ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯃꯇꯝ ꯈꯔꯒꯤ ꯃꯃꯥꯡꯗ ꯆꯦꯅꯦꯜ ꯑꯁꯤꯗ ꯁꯟꯗꯣꯛꯆꯔꯝꯕ ꯂꯤꯛꯂꯨ ꯍꯥꯏꯔꯤꯕ ꯋꯥꯔꯤ ꯑꯗꯨꯒꯤ ꯆꯦꯞꯇꯔ 2 ꯑꯣꯏꯅ ꯏꯖꯔꯛꯄ ꯑꯗꯨꯒꯨꯝꯂꯕ ꯋꯥꯔꯤ ꯑꯃꯅꯤ꯫ ꯋꯥꯔꯤ ꯑꯁꯤꯒꯤ ꯃꯃꯤꯡ ꯂꯣꯛꯃꯟ꯫ ꯋꯥꯔꯤ ꯑꯁꯤ ꯐꯤꯛꯁꯟ, ꯃꯤꯠꯁ, ꯍꯣꯔꯔ, ꯈꯨꯅꯨꯡꯂꯣꯟ ꯃꯁꯤꯗ ꯕꯦꯁ ꯇꯧꯔꯒ ꯏꯖꯕ ꯑꯗꯨꯒꯨꯝꯂꯕ ꯋꯥꯔꯤ ꯑꯃꯈꯛꯅꯤ꯫ ꯋꯥꯔꯤ ꯑꯁꯤꯒꯤ ꯃꯥꯡ ꯑꯣꯏꯅꯅ ꯑꯏꯕ ꯌꯨꯅꯤꯁꯝ ꯂꯥꯏꯈꯨꯔꯥꯝ ꯃꯍꯥꯛꯀꯤ ꯃꯐꯝꯗꯒꯤ ꯃꯍꯥꯛꯀꯤ ꯑꯣꯏꯕ ꯃꯣꯠ ꯈꯔ ꯃꯌꯥꯝꯒꯤ ꯃꯐꯝꯗ ꯊꯝꯖꯒꯦ꯫ ꯄꯨꯟꯅ ꯇꯥꯃꯤꯟꯅꯁꯤ꯫ ꯂꯤꯛꯂꯨ ꯋꯥꯔꯤ ꯑꯗꯨꯒꯤ ꯑꯅꯤꯁꯨꯕ ꯇꯥꯡꯀꯛ ꯍꯥꯏꯕꯗꯤ ꯂꯣꯛꯃꯟ ꯍꯥꯏꯅ ꯃꯤꯡꯊꯣꯜꯖꯔꯒ ꯏꯖꯕ ꯋꯥꯔꯤ ꯑꯁꯤ ꯋꯥꯈꯜꯅ ꯁꯥꯒꯠꯆꯗꯨꯅ ꯏꯖꯕꯅꯤ꯫ ꯋꯥꯔꯤ ꯑꯁꯤꯗ ꯑꯗꯨꯉꯩ ꯃꯇꯝꯒꯤ ꯍꯧꯈ꯭ꯔꯕ ꯋꯥꯔꯤ ꯇꯥꯡꯀꯛ ꯑꯃꯗ ꯁꯩꯊꯥꯖꯗꯨꯅ ꯏꯖꯕ ꯋꯥꯔꯤ ꯑꯁꯤꯒꯤ ꯄꯔꯤꯡ ꯑꯁꯤ ꯋꯥꯈꯜ ꯇꯥꯅꯤꯡꯉꯥꯏ ꯂꯣꯏꯕ ꯐꯥꯎꯕ ꯇꯥꯕꯤꯌꯨ꯫ ꯄꯣꯏꯔꯩ ꯂꯝꯗꯝ ꯑꯇꯥꯝꯕꯗꯨꯗꯅꯤ ꯅꯣꯡꯊꯥꯡꯂꯣꯟ ꯃꯥꯒꯤ ꯇꯣꯡꯃꯩ ꯋꯥꯃꯩ ꯆꯞ ꯑꯗꯨꯝ ꯆꯠꯊꯔꯛꯄꯅ ꯁꯅꯥ ꯄꯨꯡꯕ ꯑꯣꯏ ꯂꯝꯂꯦꯟ ꯈꯥꯕꯤꯂꯣꯛ ꯀꯣꯔꯣꯏꯅ ꯆꯪꯖꯧ ꯅꯥꯏꯕ ꯏꯆꯦꯜꯒꯨꯝ ꯏꯇꯥꯎ ꯇꯥꯎ ꯅꯥꯃꯤꯕꯒꯤ ꯇꯨꯡ ꯏꯟꯅ ꯂꯩꯔꯤꯗꯣ ꯆꯤꯡꯌꯥꯒꯨꯝ ꯂꯝꯍꯥꯡꯒꯨꯝ ꯏꯁꯨꯛ ꯁꯨꯛ ꯏꯆꯤꯛ ꯆꯤꯛ ꯐꯅ ꯃꯔꯥꯡꯕꯨ ꯀꯥꯏꯔꯦ꯫ ꯂꯣꯏꯕꯤ ꯀꯦꯒ꯭ꯔꯦ ꯂꯥꯡꯂꯨꯔꯒ ꯃꯄꯥꯝꯕꯣꯝ ꯑꯗꯨꯗ ꯀꯣꯡꯌꯥꯡ ꯋꯥꯁꯥ ꯑꯃ ꯐꯩꯔꯞꯅ ꯃꯣꯡꯕ ꯃꯌꯨꯝ ꯇꯝꯅꯕꯨ ꯃꯤꯡꯈꯥꯏꯔꯒ ꯄꯥꯈꯪꯒꯤ ꯍꯥꯏꯅꯥ ꯈꯣꯡꯊꯥꯡ ꯑꯗꯨ ꯊꯥꯡꯗꯨꯅ ꯂꯥꯛꯏ꯫ ꯄꯥꯈꯪ ꯀꯣꯂꯣꯏꯅ ꯅꯤꯡꯊꯤꯕ ꯈꯥꯒꯦꯝꯇꯣꯟ ꯀꯣꯂꯣꯏꯗꯣ ꯁꯛꯇ ꯌꯦꯡꯂꯦ ꯋꯥꯠꯇꯦ, ꯃꯊꯧꯅꯥꯗ ꯌꯦꯡꯂꯦ ꯅꯣꯞꯇꯦ꯫ ꯇꯔꯥ ꯂꯩꯀꯥꯏ ꯑꯗꯨꯗꯤ ꯃꯔꯩ ꯆꯩ꯫ ꯑꯗꯨꯕꯨ ꯃꯍꯥꯛꯀꯤꯁꯨ ꯃꯄꯨꯟꯁꯤꯒꯤ ꯂꯝꯕꯤ ꯑꯁꯤꯗ ꯅꯤꯡꯉꯝꯗꯕ ꯄꯦꯟꯗꯕ ꯀꯌꯥ ꯑꯃ ꯂꯩꯔꯤ꯫ ꯀꯅꯥꯗꯕꯨ ꯈꯪꯕꯤꯔꯨꯒꯅꯤ ꯃꯍꯥꯛꯀꯤ ꯑꯋꯥꯕꯗꯨ? ꯈꯥꯒꯦꯝꯇꯣꯟꯅ ꯃꯍꯧꯁꯥꯒꯤ ꯈꯨꯗꯣꯜꯂꯛꯇ ꯈꯥꯕꯤꯂꯣꯛ ꯅꯪꯁꯨ ꯑꯃꯅꯤꯀꯣ꯫ ꯅꯍꯥꯛ ꯑꯃ ꯂꯩꯕꯅ ꯇꯔꯥ ꯈꯨꯜ ꯑꯁꯤꯗ ꯀꯌꯥꯗꯤ ꯃꯀꯥꯟꯅꯔꯦ꯫ ꯆꯤꯡꯃꯥꯏꯗ ꯁꯟꯕꯨ ꯁꯦꯠꯂꯕꯁꯨ ꯂꯥꯏꯁꯤ ꯏꯈꯧꯅꯔꯕ ꯀꯥꯟ ꯅꯪꯒꯤ ꯅꯇꯦꯡꯕꯨ ꯂꯧꯏꯗꯣ꯫ ꯀꯔꯤꯒꯨꯝꯕ ꯀꯥꯟꯗꯅ ꯂꯦꯝꯂꯩ ꯃꯥꯕꯨ ꯐꯥꯕ ꯅꯤꯛ ꯅꯤꯛ ꯂꯥꯎꯕ ꯇꯔꯪ ꯂꯥꯏꯖ ꯑꯁꯤꯅ ꯁꯣꯂꯞ ꯃꯦꯡꯅꯥꯏꯗꯕ ꯀꯣꯔꯣ ꯃꯉꯥꯜꯁꯤꯗ ꯉꯥꯡꯂꯩꯅꯕ ꯃꯆꯨꯕꯨ ꯎꯕꯗꯤ ꯄꯨꯛꯅꯤꯡ ꯑꯁꯤ ꯅꯨꯡꯉꯣꯜꯍꯜꯂꯤ꯫ ꯃꯤꯠꯌꯦꯡ ꯑꯁꯤ ꯆꯣꯏꯊꯣꯛꯅꯤꯡꯗꯦꯗꯣ꯫ ꯋꯥꯈꯜ ꯑꯁꯤ ꯈꯟ ꯈꯟꯗꯨꯅ ꯈꯥꯒꯦꯝꯇꯣꯟ ꯑꯁꯨꯃꯛ ꯂꯥꯛꯏ꯫ ꯂꯝꯍꯥꯡ ꯃꯆꯥ ꯑꯗꯨ ꯂꯥꯜꯂꯛꯂꯤ꯫ ꯂꯝꯍꯥꯡ ꯑꯗꯨꯒꯤ ꯃꯇꯥꯏ ꯑꯣꯏꯔꯞꯅ ꯈꯧꯕꯣꯝꯕ ꯑꯗꯨꯅ ꯂꯦꯞꯇꯨꯅ ꯂꯩꯔꯤꯕꯗꯣ ꯃꯃꯤꯠ ꯑꯗꯨꯅ ꯎꯔꯤ꯫ ꯑꯗꯨꯕꯨ ꯃꯈꯣꯡ ꯑꯗꯨ ꯑꯗꯨꯃꯛ ꯊꯥꯡ ꯂꯥꯛꯏ꯫ ꯂꯝꯕꯤꯗ ꯂꯩꯔꯝꯂꯤꯕ ꯈꯧꯕꯣꯝ ꯑꯗꯨꯅ ꯈꯥꯒꯦꯝꯇꯣꯟꯕꯨ ꯌꯦꯡꯅ ꯍꯥꯏꯔꯛꯂꯝꯃꯤ꯫ ꯈꯧꯕꯣꯝꯕꯅ, "ꯈꯥꯒꯦꯝꯇꯣꯟ, ꯈꯥꯒꯦꯝꯇꯣꯟ ꯍꯥꯏꯕ ꯂꯝꯖꯥ, ꯉꯥꯏꯈꯣꯅꯦ ꯅꯍꯥꯛꯄꯨ꯫ ꯂꯣꯏꯕꯤꯈ꯭ꯔꯒꯦꯕꯨ ꯂꯥꯡꯂꯨꯔꯤꯕ꯭ꯔꯥ?" ꯈꯧꯕꯣꯝꯕꯒꯤ ꯎꯁꯤꯠꯇꯕ ꯋꯥꯍꯩ ꯑꯗꯨꯗ ꯈꯥꯒꯦꯝꯇꯣꯟ ꯑꯗꯨ ꯃꯕꯨꯛꯅꯤꯡ ꯑꯗꯨ ꯈꯣꯏ ꯁꯥꯎꯅꯩ꯫ ꯑꯗꯨ ꯃꯍꯥꯛꯀ ꯑꯣꯟꯁꯤꯟꯅꯗꯨꯅ ꯋꯥꯔꯤ ꯁꯥꯗꯨꯅ ꯂꯩꯊꯣꯛꯅꯤꯡꯗꯦ꯫ ꯃꯍꯥꯛꯅ ꯍꯥꯏꯔꯤꯕ ꯋꯥ ꯑꯗꯨ ꯇꯥꯁꯤꯟꯅꯗ ꯃꯈꯣꯡ ꯑꯗꯨ ꯈꯣꯡꯀꯥꯞ ꯑꯅꯤ ꯑꯍꯨꯝ ꯊꯥꯡꯏ꯫ ꯈꯧꯕꯣꯝꯕꯅ, "ꯏ, ꯅꯥꯞꯄꯗꯨꯕꯨ ꯁꯦꯟꯗ꯭ꯔꯥꯟꯅꯔꯕ꯭ꯔꯥ? ꯑꯩꯅ ꯍꯥꯏꯔꯤꯕ ꯌꯥꯋꯥ ꯑꯁꯤꯕꯨ ꯎꯁꯤꯠꯇ꯭ꯔꯤꯕ꯭ꯔꯥ?" ꯊꯥꯡꯂꯝꯕ ꯈꯣꯡꯊꯥꯡ ꯑꯗꯨ ꯆꯞ ꯂꯦꯞꯄꯤ꯫ ꯃꯃꯥꯏꯗꯨ ꯑꯣꯟꯊꯣꯔꯛꯇꯨꯅ ꯍꯥꯏꯔꯛꯂꯝꯃꯤ꯫ ꯈꯥꯒꯦꯝꯇꯣꯟꯅ, "ꯅꯍꯥꯛꯀ ꯑꯣꯟꯁꯤꯟꯅꯗꯨꯅ ꯋꯥꯔꯤ ꯁꯥꯕꯒꯤ ꯃꯔꯝ ꯂꯩꯇꯦ꯫" ꯈꯧꯕꯣꯝꯕꯅ, "ꯈꯥꯕꯤꯂꯣꯛ ꯑꯁꯤꯗ ꯂꯝꯖꯥ ꯀꯅꯥꯁꯨ ꯂꯩꯕ ꯃꯌꯥꯔꯣꯏ꯫ ꯄꯥꯎꯊꯥꯡꯂꯕꯗꯤ ꯀꯝꯗꯧꯕ?" ꯈꯥꯒꯦꯝꯇꯣꯟꯅ, "ꯃꯗꯨꯅ ꯅꯈꯣꯏꯒꯤ ꯐꯠꯇꯕ ꯋꯥꯈꯜꯅꯤ꯫" ꯈꯧꯕꯣꯝꯕꯅ, "ꯍꯥꯏꯕꯤꯒꯦ ꯇꯥꯖꯧ, ꯅꯍꯥꯛꯅ ꯆꯥꯎꯕ ꯁꯔꯦꯞ ꯑꯗꯨꯛ ꯐꯥꯔꯦ ꯉꯁꯤ ꯐꯥꯎꯕ ꯂꯩꯔꯛꯂꯤꯕ꯫ ꯑꯗꯨꯕꯨ ꯅꯍꯥꯛꯀꯤ ꯄꯟꯊꯧ ꯀꯅꯥꯅꯣ ꯃꯁꯛꯄꯨ ꯈꯪꯂꯕ꯭ꯔꯣ? ꯈꯪꯂꯝꯈꯤꯔꯣꯏꯗ꯫" ꯈꯥꯒꯦꯝꯇꯣꯟꯅ, "ꯑꯩꯒꯤ ꯄꯥꯔꯤ ꯄꯣꯔꯤ ꯅꯍꯥꯛꯅ ꯊꯤꯖꯤꯟꯉꯥꯏ ꯃꯊꯧ ꯇꯥꯗꯦ꯫ ꯋꯥꯡꯂꯦꯟ ꯃꯇꯝ ꯃꯥꯡꯅꯤꯡꯉꯥꯏꯅꯤ꯫" ꯈꯧꯕꯣꯝꯕꯅ, "ꯏ, ꯑꯣꯟꯊꯣꯛꯅꯁꯨ ꯌꯥꯋꯥ ꯀꯝꯖꯥꯎ ꯍꯨꯜꯂꯤꯗ꯫ ꯅꯪꯒꯤ ꯃꯄꯣꯛ ꯑꯗꯨꯅ ꯅꯪꯒꯤ ꯄꯟꯊꯧ ꯃꯁꯛ ꯈꯪꯕ ꯍꯥꯏꯕꯗꯨꯗꯤ ꯃꯄꯣꯛ ꯑꯁꯤꯒꯤ ꯑꯣꯏꯔꯔꯣꯏ꯫ ꯀꯔꯤꯅ ꯅꯪꯕꯨ ꯄꯣꯛꯂꯤꯕꯅꯣ? ꯅꯃꯥ ꯑꯗꯨ ꯍꯩꯔꯥ ꯂꯣꯟꯖꯥ ꯆꯥꯕꯤ ꯂꯩꯔꯥꯡ ꯂꯣꯟꯖꯤꯟ ꯆꯤꯜꯂꯤ꯫" ꯈꯥꯒꯦꯝꯇꯣꯟ ꯃꯍꯥꯛꯀꯤ ꯋꯥꯐꯝ ꯑꯗꯨ ꯇꯥꯕꯗ ꯁꯥꯎꯅꯤꯡꯕꯅ ꯂꯣꯏꯈ꯭ꯔꯦ꯫ ꯑꯁꯥꯎꯕ ꯃꯈꯩ ꯑꯗꯨ ꯈꯥꯡꯗꯨꯅ ꯂꯩꯔꯝꯕꯅꯤ꯫ ꯑꯗꯨꯕꯨ ꯍꯧꯖꯤꯛꯇꯤ ꯐꯥꯊꯕ ꯉꯝꯂꯛꯇ꯭ꯔꯦ꯫ ꯃꯃꯥꯡ ꯊꯛꯇꯁꯨ ꯈꯧꯕꯣꯝꯕꯅ ꯍꯧꯖ ꯍꯧꯖ ꯈꯠꯅꯅꯕ ꯊꯧꯔꯥꯡ ꯀꯌꯥꯁꯨ ꯇꯧꯈ꯭ꯔꯕꯅꯤ꯫ ꯈꯥꯒꯦꯝꯇꯣꯟ ꯃꯈꯨꯠꯇ ꯄꯥꯏꯔꯝꯕ ꯋꯥꯁꯥ ꯑꯗꯨ ꯂꯩꯃꯥꯏꯗꯨꯗ ꯊꯛ ꯂꯥꯎꯅ ꯊꯥꯗꯩ꯫ ꯑꯗꯨꯒ ꯊꯨꯅ ꯃꯈꯨꯠ ꯑꯗꯨꯅ ꯈꯧꯕꯣꯝꯕꯒꯤ ꯃꯉꯛ ꯁꯝ ꯑꯗꯨ ꯆꯞꯄꯤ꯫ ꯑꯗꯨꯒ ꯍꯥꯏꯔꯛꯂꯝꯃꯤ ꯈꯥꯒꯦꯝꯇꯣꯟ, "ꯑꯩꯒꯤ ꯏꯃꯥꯕꯨ ꯑꯗꯨꯒꯨꯝꯕ ꯋꯥꯉꯥꯡ ꯁꯉꯥꯡ ꯀꯥꯡꯗꯨꯅ ꯄꯥꯎꯊꯥꯡꯅꯕꯁꯨ ꯁꯥꯏ꯫ ꯅꯆꯤꯟ ꯑꯗꯨ ꯐꯥꯖꯤꯜꯂꯨ, ꯅꯠꯇ꯭ꯔꯕꯗꯤ ꯈꯥꯒꯦꯝꯇꯣꯟ ꯀꯅꯥꯅꯣ ꯍꯥꯏꯕꯗꯨ ꯏꯇꯤꯛ ꯎꯠꯀꯗꯕꯅꯤ꯫" ꯑꯁꯤ ꯍꯥꯏꯔꯒ ꯉꯥꯛꯊꯤ ꯆꯠꯂꯝꯕꯗꯨ ꯑꯃꯨꯛ ꯊꯥꯗꯣꯛꯏ꯫ ꯋꯥꯁꯥ ꯑꯗꯨ ꯑꯃꯨꯛ ꯈꯨꯟꯒꯠ, ꯃꯃꯤꯠꯅ ꯍꯟꯅ ꯌꯦꯡꯉꯝꯗ ꯊꯨꯅ ꯃꯌꯨꯝ ꯇꯝꯅ ꯍꯜꯂꯤ꯫ ꯈꯧꯕꯣꯝꯕ ꯑꯗꯨ ꯂꯦꯞꯇꯨꯅ ꯌꯦꯡꯗꯨꯅ ꯂꯩꯍꯧꯏ꯫ ꯈꯥꯒꯦꯝꯇꯣꯟꯗꯣ ꯐꯤꯡꯅ ꯄꯔꯞ ꯄꯔꯞ ꯆꯪꯉꯛꯏ꯫ ꯑꯗꯨꯒ ꯙꯔꯤ ꯑꯗꯨꯗ ꯙꯛ ꯂꯥꯎꯅ ꯐꯝꯊꯩ꯫ ꯆꯝꯂꯧ ꯃꯊꯦꯜ ꯃꯜꯂꯤꯕ ꯃꯃꯥ ꯈꯣꯏꯃꯨ ꯂꯩꯃꯗꯨꯕꯨ ꯌꯦꯡꯅ ꯍꯥꯏꯔꯛꯂꯝꯃꯤ ꯈꯥꯒꯦꯝꯇꯣꯟꯅ, "ꯄꯂꯦꯝ, ꯅꯆꯥꯅ ꯃꯇꯝ ꯀꯨꯏꯅꯗꯒꯤ ꯍꯪꯖꯔꯛꯄ ꯋꯥꯍꯪꯒꯤ ꯄꯥꯎꯈꯨꯝ ꯑꯗꯨ ꯉꯁꯤꯗꯤ ꯅꯆꯥꯗ ꯄꯥꯎꯈꯨꯝꯕꯤꯔꯣ꯫" ꯈꯣꯏꯃꯨ ꯂꯩꯃꯗꯨ ꯃꯃꯤꯠ ꯑꯗꯨꯅ ꯃꯆꯥꯅꯤꯄꯥꯕꯨ ꯌꯦꯡꯅ ꯍꯥꯏꯔꯛꯂꯝꯃꯤ꯫ ꯈꯣꯏꯃꯨ ꯂꯩꯃꯅ, "ꯏꯆꯥꯕꯨ ꯀꯩꯗꯧꯔꯕꯒꯦ? ꯅꯄꯥꯡ ꯀꯅꯥꯒꯕꯨ ꯅꯤꯡꯉꯥꯏ ꯁꯪꯗꯥꯅꯔꯛꯏ?" ꯈꯥꯒꯦꯝꯇꯣꯟꯅ, "ꯌꯥꯋꯥꯗꯨ ꯍꯪꯕꯒꯤ ꯃꯊꯧ ꯇꯥꯗꯦ꯫ ꯅꯆꯥ ꯑꯩꯅ ꯍꯪꯖꯈꯤꯕ ꯋꯥꯍꯪ ꯑꯗꯨꯈꯛ ꯄꯥꯎꯈꯨꯝꯃꯨ꯫ ꯄꯥꯎꯈꯨꯝꯗꯤ ꯄꯥꯝꯂꯤꯕꯁꯤ ꯍꯥꯏꯕꯤꯌꯨ ꯏꯃꯥ꯫ ꯅꯆꯥ ꯑꯩꯉꯣꯟꯗ ꯆꯜꯂꯤꯕ ꯄꯥꯎꯈꯣꯡ ꯑꯗꯨ ꯀꯦꯀꯨ ꯐꯣꯡꯕꯤꯔꯣ꯫" ꯈꯣꯏꯃꯨ ꯂꯩꯃꯅ, "ꯄꯥꯔꯤ, ꯅꯪꯕꯨ ꯅꯄꯨꯛꯅꯤꯡ ꯑꯗꯨ ꯇꯤꯂꯥꯡ ꯃꯥꯕꯨ ꯈꯥꯏꯌꯣꯠꯅ ꯑꯃꯨꯛꯇꯗꯤ ꯈꯟꯊꯈꯣꯅꯦ꯫ ꯀꯩꯗꯧꯕꯒꯤ ꯋꯥꯍꯪ ꯑꯗꯨ ꯏꯃꯥꯗ ꯍꯪꯂꯒꯅꯨ?" ꯈꯥꯒꯦꯝꯇꯣꯟꯅ, "ꯍꯪꯗꯕ ꯌꯥꯔꯣꯏ꯫ ꯉꯁꯤ ꯀꯧꯕ ꯅꯣꯡꯂꯦꯟ ꯑꯁꯤꯗ ꯏꯃꯥꯅ ꯑꯆꯨꯝꯕ ꯌꯥꯋꯥ ꯑꯗꯨ ꯃꯇꯥꯛꯄꯤꯗ꯭ꯔꯕꯗꯤ ꯅꯆꯥ ꯑꯣꯏꯕ ꯑꯩꯍꯥꯛ ꯃꯣꯡꯕ ꯌꯨꯝ ꯑꯁꯤꯗ ꯑꯃꯨꯛ ꯊꯥꯗꯣꯛꯂꯝ ꯂꯝꯂꯦꯟ ꯀꯔꯤꯗꯕꯨ ꯆꯠꯈ꯭ꯔꯒꯅꯤ?" ꯈꯣꯏꯃꯨ ꯂꯩꯃꯅ, "ꯏ, ꯀꯔꯤ ꯈꯣꯟꯐꯝꯅꯣ? ꯍꯥꯏꯍꯩꯗꯦꯅꯦ ꯄꯥꯔꯤ, ꯅꯍꯥꯛꯄꯨ ꯑꯃꯨꯛꯇ ꯇꯞꯊꯈꯣ꯫" ꯈꯥꯒꯦꯝꯇꯣꯟꯅ, "ꯅꯋꯥ ꯄꯤꯁꯛ ꯑꯣꯏꯔꯤꯉꯩ ꯈꯨꯔꯨ ꯁꯟꯗꯨ ꯁꯥꯔꯤꯉꯩ ꯃꯇꯝꯗꯒꯤ ꯍꯧ ꯅꯆꯥ ꯑꯣꯏꯕ ꯑꯩꯅ ꯁꯔꯦꯞ ꯀꯥꯡꯗꯣꯡ ꯃꯄꯨꯡ ꯐꯥꯔꯛꯂꯕꯁꯤ ꯐꯥꯎꯕ ꯄꯟꯊꯧꯒꯤ ꯂꯤꯛꯂꯨꯕꯨ ꯂꯣꯠꯀꯅꯤ ꯍꯥꯏꯗꯨꯅ ꯂꯣꯠꯂꯤꯕ ꯄꯂꯦꯝꯒꯤ ꯊꯃꯣꯏ ꯑꯗꯨ ꯀꯟꯃꯜꯂꯤ꯫" ꯈꯣꯏꯃꯨ ꯂꯩꯃꯅ, "ꯅꯍꯥꯛꯅ ꯈꯜꯂꯤꯕꯗꯨ ꯑꯣꯟꯅꯔꯤ꯫ ꯑꯗꯨꯉꯩ ꯋꯥꯐꯝ ꯑꯁꯤꯒꯤ ꯃꯇꯥꯡꯗ ꯆꯤꯡꯉꯨ ꯄꯂꯦꯞꯅꯗꯨꯅ ꯁꯥꯔꯤ ꯋꯥꯁꯛ ꯁꯛꯈꯤꯕꯅ ꯉꯁꯤꯗꯤ ꯏꯆꯥꯒꯤ ꯃꯥꯡꯗ ꯆꯤꯝꯕꯥꯜ ꯑꯁꯤ ꯀꯥꯡꯊꯣꯛꯄ ꯉꯝꯗ꯭ꯔꯤ꯫" ꯈꯥꯒꯦꯝꯇꯣꯟ ꯑꯗꯣ ꯍꯟꯗꯛꯃꯨꯛꯇꯤ ꯈꯣꯟꯖꯦꯜ ꯑꯗꯣ ꯍꯧꯔꯞꯅ ꯍꯥꯏꯔꯛꯂꯝꯃꯤ꯫ ꯈꯥꯒꯦꯝꯇꯣꯟꯅ, "ꯑꯗꯨꯗꯤ ꯄꯂꯦꯝ, ꯄꯂꯦꯝꯒꯤ ꯆꯤꯝꯕꯥꯜꯅ ꯌꯥꯋꯥ ꯑꯗꯨ ꯀꯥꯡꯕ ꯁꯨꯡꯉꯝ ꯉꯝꯂꯔꯣꯏ ꯁꯤꯔꯥ?" ꯈꯣꯏꯃꯨ ꯂꯩꯃꯅ, "ꯅꯃꯥꯏꯕꯨ ꯋꯥꯔꯧ ꯄꯨꯛꯂꯧꯒꯅꯨꯋꯣ ꯄꯥꯔꯤ꯫ ꯋꯥꯐꯝ ꯑꯗꯨ ꯅꯃꯥ ꯑꯗꯨ ꯑꯃꯨꯛ ꯍꯟꯅ ꯍꯪꯂꯒꯅꯨ꯫" ꯈꯥꯒꯦꯝꯇꯣꯟ ꯑꯗꯨ ꯐꯝꯂꯝ ꯑꯗꯨꯒꯤ ꯐꯨꯛ ꯍꯧꯒꯠꯂꯤ꯫ ꯑꯗꯨꯒ ꯃꯃꯥꯏ ꯑꯗꯨ ꯑꯋꯥꯡ ꯑꯣꯟꯅ ꯅꯤꯡꯉꯝꯗꯅ ꯍꯥꯏꯔꯛꯂꯝꯃꯤ꯫ ꯈꯥꯒꯦꯝꯇꯣꯟꯅ, "ꯐꯔꯦ, ꯏꯃꯥꯅ ꯆꯤꯡꯒꯣꯏꯅꯔꯤꯕ ꯌꯥꯋꯥ ꯑꯗꯨꯅ ꯑꯔꯦꯝꯕꯃꯛ ꯑꯣꯏꯗꯨꯅ ꯅꯆꯥꯕꯨ ꯄꯟꯊꯧꯒꯤ ꯂꯤꯈꯨꯜ ꯇꯥꯛꯇ꯭ꯔꯕꯅꯤꯅ ꯇꯥꯛꯇꯕ ꯉꯝꯕꯁꯨ ꯑꯣꯏꯌꯨ꯫ ꯄꯂꯦꯝꯅ ꯆꯤꯡꯉꯨ ꯄꯥꯟꯗꯣꯝꯅꯗꯨꯅ ꯁꯥꯔꯤ ꯋꯥꯁꯛ ꯁꯛꯈꯤꯕꯗꯨꯕꯨ ꯉꯥꯛꯄ ꯉꯝꯕꯁꯨ ꯑꯣꯏꯌꯨꯀꯣ꯫ ꯑꯗꯨꯕꯨ ꯅꯆꯥ ꯑꯣꯏꯕ ꯑꯩꯍꯥꯛꯇꯤ ꯉꯁꯤ ꯀꯧꯕ ꯀꯣꯔꯧ ꯅꯣꯡꯖꯥ ꯑꯁꯤꯗꯒꯤ ꯏꯌꯨꯝ ꯑꯁꯤꯗꯕꯨ ꯂꯩꯈ꯭ꯔꯔꯣꯏ꯫ ꯏꯀꯣꯡ ꯑꯁꯤꯅ ꯊꯥꯡꯕ ꯃꯥꯏꯀꯩꯗ ꯃꯂꯪ ꯃꯥꯒꯤ ꯇꯨꯡ ꯏꯟꯅ ꯆꯠꯈ꯭ꯔꯒꯦ꯫ ꯄꯂꯦꯝ, ꯅꯨꯡꯉꯥꯏꯅ ꯂꯩꯖꯍꯧ꯫" ꯃꯆꯥꯒꯤ ꯃꯄꯨꯛꯅꯤꯡ ꯑꯗꯨꯕꯨ ꯃꯃꯥ ꯑꯣꯏꯕꯤ ꯃꯍꯥꯛꯅ ꯐꯅ ꯀꯟꯅ ꯊꯦꯝꯖꯩ꯫ ꯑꯗꯨꯕꯨ ꯈꯥꯒꯦꯝꯇꯣꯟ ꯑꯗꯨ ꯌꯥꯕ ꯀꯧꯕ ꯂꯩꯇ꯭ꯔꯤ꯫ ꯃꯌꯨꯝ ꯃꯣꯡꯕ ꯑꯗꯨꯕꯨ ꯊꯥꯗꯣꯛꯂꯝ ꯑꯁꯨꯝ ꯊꯣꯔꯛꯂꯝꯃꯤ꯫ ꯑꯁꯨꯝ ꯊꯣꯛꯂꯛꯄꯅ ꯍꯧꯖꯤꯛꯇꯤ ꯈꯥꯕꯤꯂꯣꯛ ꯆꯤꯡꯁꯥꯡ ꯑꯗꯨ ꯌꯧꯔꯤ꯫ ꯆꯤꯡꯁꯥꯡ ꯑꯗꯨꯒꯤ ꯃꯌꯥꯏ ꯄꯛꯅꯕꯨ ꯀꯥꯈꯠꯂꯤ꯫ ꯃꯃꯤꯠ ꯑꯗꯨꯅ ꯀꯣꯏꯅ ꯂꯩꯅ ꯃꯌꯦꯡꯖꯩ꯫ ꯃꯐꯝ ꯆꯥꯕ ꯌꯦꯡꯂꯒ ꯆꯩꯇꯦꯛ ꯆꯩꯒꯥꯏ ꯃꯔꯛ ꯑꯃꯗ ꯐꯝꯊꯩ꯫ ꯈꯣꯡꯒ꯭ꯔꯥꯏ ꯆꯟꯗꯨꯅ ꯐꯝꯃꯤ꯫ ꯃꯃꯤꯠ ꯑꯗꯨ ꯇꯞꯅ ꯎꯏꯁꯤꯟꯈ꯭ꯔꯦ꯫ ꯃꯃꯤꯠ ꯑꯗꯨ ꯎꯏꯁꯟꯅ ꯃꯍꯥꯛꯀꯤ ꯋꯥꯈꯜꯗ ꯑꯁꯨꯝꯅ ꯈꯟꯖꯩ: "ꯏꯁꯨ ꯏꯃꯥꯟꯅꯕ ꯀꯌꯥꯒꯤ ꯃꯔꯛꯇ ꯑꯁꯨꯛ ꯄꯤꯗꯣꯟꯅ ꯍꯤꯡꯒꯗꯕꯒꯤ ꯁꯔꯨꯛ ꯄꯂꯦꯝꯒꯤ ꯋꯥꯁꯛ ꯄꯔꯩꯁꯨ ꯀꯥꯏꯍꯜꯂꯨꯗ, ꯎꯟꯕꯤ ꯄꯨꯛꯅꯤꯡ ꯑꯁꯤ ꯏꯪꯅ ꯈꯥꯕꯤꯂꯣꯛ ꯅꯥꯄꯣꯝ ꯆꯤꯡꯃꯥꯏ ꯑꯁꯤꯗ ꯄꯨꯛꯅꯤꯡ ꯁꯥꯟꯇꯤꯕꯨ ꯊꯤꯗꯨꯅ ꯂꯥꯏꯅꯤꯡ ꯄꯔꯩꯕꯨ ꯆꯦꯠꯆꯈ꯭ꯔꯒꯦ꯫" ꯉꯝꯃꯃꯛꯁꯨ ꯄꯤꯅꯕꯤꯌꯨ꯫ ꯆꯤꯡꯃꯥꯏ ꯑꯁꯤꯕꯨ ꯀꯣꯜꯂꯤꯕ ꯍꯦ ꯏꯃꯥ, ꯑꯩꯍꯥꯛꯁꯨ ꯅꯍꯥꯛꯀꯤ ꯍꯩꯅꯥ ꯈꯣꯡꯊꯥꯡ ꯑꯗꯨ ꯇꯨꯡ ꯏꯟꯖꯔꯛꯂꯒꯦ꯫" ꯈꯥꯒꯦꯝꯇꯣꯟ ꯑꯗꯣ ꯑꯁꯨꯝꯅ ꯃꯐꯝ ꯑꯗꯨꯗꯒꯤ ꯂꯥꯏꯅꯤꯡ ꯄꯔꯩ ꯆꯦꯠꯅ ꯃꯃꯤꯠ ꯑꯗꯨ ꯁꯦꯖꯦꯠ ꯎꯏꯁꯟ ꯇꯥꯏꯕꯪ ꯃꯄꯨ ꯃꯍꯥꯛꯄꯨ ꯅꯤꯡꯏ꯫ ꯅꯥꯄꯣꯝ ꯑꯗꯨꯗ ꯑꯆꯧ ꯑꯆꯧꯕ ꯎꯖꯥ ꯎꯔꯦꯜ ꯀꯌꯥꯅ ꯃꯁꯥ ꯃꯔꯦꯡ ꯐꯟ ꯐꯟꯗꯨꯅ ꯍꯧꯏ꯫ ꯃꯁꯥ ꯂꯥꯌꯦꯡ ꯋꯥꯡꯊꯣꯏꯕ ꯃꯍꯥꯛꯄꯨ ꯁꯥꯌꯣꯟꯕ ꯂꯥꯏꯔꯦꯝꯕꯤ ꯎꯔꯥꯏ ꯂꯩꯃ ꯃꯍꯥꯛ ꯑꯗꯨ ꯃꯃꯤꯠ ꯃꯃꯥꯡ ꯑꯗꯨꯗ ꯅꯃꯨ ꯇꯥꯏꯕꯪ ꯑꯃ ꯑꯣꯏꯅ ꯇꯧꯔꯤꯕꯗꯨ ꯎꯔꯨꯔꯦ꯫ "ꯏ! ꯀꯔꯤ ꯃꯇꯧ ꯂꯥꯡꯑꯣꯜꯂꯥ ꯅꯃꯨ ꯃꯍꯥꯛꯅ ꯇꯧꯔꯤꯕꯁꯤꯗꯤ? ꯑꯣꯟꯅꯔꯦ, ꯃꯍꯥꯛꯀꯤ ꯋꯥꯈꯜ ꯑꯁꯤ ꯑꯣꯟꯅꯔꯦ꯫ ꯃꯇꯝ ꯑꯁꯤ ꯍꯧꯖꯤꯟꯈꯤꯗ꯭ꯔꯤꯉꯩ ꯑꯃꯨꯛꯇꯕꯨ ꯈꯥꯝꯂꯨꯒꯦ꯫" ꯑꯁꯤ ꯍꯥꯏꯗꯨꯅ ꯎꯔꯥꯏ ꯂꯩꯃ ꯃꯍꯥꯛ ꯑꯗꯨ ꯃꯥꯂꯦꯝ ꯂꯩꯊꯛꯇ ꯀꯨꯝꯊꯔꯛꯇꯨꯅ ꯇꯥꯏꯕꯪ ꯃꯍꯥꯛꯀꯤ ꯃꯃꯥꯡꯃꯛꯇꯗ ꯂꯦꯞꯄꯤ꯫ ꯑꯗꯨꯕꯨ ꯈꯥꯒꯦꯝꯇꯣꯟ ꯎꯏꯁꯤꯟꯈꯤꯕ ꯃꯤꯠꯁꯅꯥ ꯑꯗꯨ ꯄꯥꯡꯊꯣꯛꯇꯨꯅ ꯑꯗꯨꯃꯛ ꯂꯩ꯫ ꯃꯍꯥꯛꯄꯨ ꯌꯦꯡꯅ ꯌꯥꯋꯥ ꯁꯤꯡꯒꯣꯏꯅꯔꯛꯏ ꯎꯔꯥꯏ ꯂꯩꯃꯅ꯫ "ꯄꯥꯔꯤ, ꯀꯔꯤ ꯄꯦꯟꯗꯕ ꯅꯅꯤꯡ ꯂꯩꯗꯅ ꯈꯣꯡꯐꯝ ꯑꯗꯨꯕꯨ ꯂꯧꯔꯤꯕꯅꯣ? ꯁꯦ, ꯃꯤꯠꯁꯅꯥ ꯑꯅꯤ ꯑꯗꯨ ꯄꯥꯡꯊꯣꯛꯂꯨ꯫ ꯑꯗꯨꯝꯅꯁꯨ ꯇꯧꯍꯩꯗꯦ꯫" ꯈꯥꯒꯦꯝꯇꯣꯟ ꯑꯗꯨ ꯃꯃꯤꯠ ꯎꯏꯁꯟ ꯎꯏꯁꯟꯅ ꯈꯨꯝꯂꯛꯂꯝꯃꯤ꯫ ꯈꯥꯒꯦꯝꯇꯣꯟ, "ꯈꯣꯡꯐꯝ ꯑꯁꯤ ꯑꯩꯅ ꯂꯦꯞꯈ꯭ꯔꯕꯅꯤ꯫ ꯀꯩꯗꯧꯅꯨꯡꯗ ꯍꯣꯡꯂꯔꯣꯏ꯫ ꯑꯩꯒꯤ ꯂꯝꯕꯤ ꯑꯁꯤꯗ ꯇꯤꯡꯈꯪ ꯇꯨꯝꯕꯧꯒꯨꯝꯅ ꯑꯌꯦꯠꯄꯁꯨ ꯄꯤꯕꯤꯔꯛꯂꯒꯅꯨ꯫ ꯎꯔꯥꯏ ꯎꯖꯥꯎ ꯃꯥꯕꯨ ꯑꯣꯜꯂꯒ ꯊꯋꯥꯏ ꯑꯁꯤ ꯅꯤꯡꯉꯥꯏꯗꯅ ꯂꯩꯖꯈ꯭ꯔꯒꯦ꯫" ꯎꯔꯥꯏ ꯂꯩꯃꯅ, "ꯃꯗꯨ ꯌꯥꯗꯦ꯫ ꯄꯥꯔꯤ, ꯊꯦꯡꯂꯧ ꯋꯥꯈꯜ ꯑꯗꯨ ꯊꯤꯟꯃꯜꯂꯤ꯫ ꯆꯠꯂꯣ, ꯅꯌꯨꯝ ꯃꯣꯡꯕ ꯅꯔꯥꯟꯌꯥꯏꯗ ꯄꯂꯦꯝ ꯅꯃꯥꯅꯕꯨ ꯉꯥꯏꯔꯝꯂꯒꯅꯤ꯫" ꯈꯥꯒꯦꯝꯇꯣꯟꯅ, "ꯃꯄꯣꯛ ꯊꯣꯛꯀꯤ ꯃꯆꯥ ꯑꯩꯉꯣꯟꯗ ꯐꯥꯎꯕ ꯌꯥꯋꯥ ꯄꯔꯩ ꯃꯤꯅꯝꯗꯨꯅ ꯑꯗꯨꯛ ꯂꯣꯠꯄ ꯃꯍꯥꯛ ꯑꯗꯨ ꯄꯂꯦꯝ ꯑꯣꯏꯔꯕꯁꯨ ꯏꯆꯤꯜ ꯑꯁꯤꯅ ꯄꯂꯦꯝꯅꯤ ꯍꯥꯏꯅ ꯁꯤꯡꯒꯣꯏꯅꯅꯤꯡꯗꯦ꯫ ꯅꯤꯡꯖꯤꯡ ꯃꯥꯡꯖꯤꯡꯅꯕ ꯄꯨꯟꯁꯤꯗ ꯑꯁꯨꯛ ꯇꯣꯟꯅ ꯍꯤꯡꯒꯗꯕꯒꯤ ꯁꯔꯨꯛ ꯑꯩꯅ ꯂꯦꯞꯂꯤꯕ ꯈꯣꯡꯐꯝ ꯑꯁꯤꯗ ꯂꯦꯞ ꯎꯔꯥꯏ ꯃꯥꯕꯨ ꯂꯥꯡꯑꯣꯟꯈ꯭ꯔꯒꯦ꯫ ꯆꯤꯉꯨ, ꯅꯪꯅ ꯄꯨꯕꯤꯌꯨ꯫" ꯎꯔꯥꯏ ꯂꯩꯃ ꯇꯥꯏꯕꯪ ꯃꯥꯒꯤ ꯊꯃꯣꯏ ꯑꯗꯨꯕꯨ ꯀꯌꯥꯔꯛ ꯊꯦꯝꯖꯤꯟꯅꯕ ꯍꯣꯠꯅꯖꯩ, ꯑꯗꯨꯕꯨ ꯌꯥꯕ ꯀꯧꯕ ꯃꯔꯩꯇ꯭ꯔꯤ꯫ ꯀꯣꯟꯅꯊꯪ ꯇꯥꯏꯕꯪ ꯃꯍꯥꯛꯀꯤ ꯅꯤꯡꯖꯕꯗꯨ ꯊꯨꯡꯍꯜꯂꯒꯦ ꯈꯜꯂꯤ꯫ ꯑꯁꯨꯝꯅ ꯈꯟꯅ ꯍꯥꯏꯔꯛꯂꯝꯃꯤ ꯎꯔꯥꯏ ꯂꯩꯃꯅ꯫ "ꯐꯔꯦ ꯑꯗꯨꯗꯤ ꯄꯥꯔꯤ, ꯄꯥꯔꯤ ꯅꯍꯥꯛꯅ ꯅꯤꯡꯖꯔꯤꯕꯗꯨ ꯂꯦꯞꯅꯃꯛ ꯊꯨꯡꯕ ꯑꯣꯏꯌꯨ꯫ ꯅꯃꯥ ꯁꯛꯄꯤ ꯑꯩꯍꯥꯛꯅꯁꯨ ꯊꯧꯖꯥꯜ ꯄꯨꯕꯤꯔꯤ꯫ ꯏꯆꯥꯒꯤ ꯅꯨꯄꯥ ꯊꯣꯛꯄ ꯁꯥꯔꯤ ꯋꯥꯁꯛ ꯉꯥꯛꯄꯗꯨꯕꯨ ꯎꯔꯒ ꯅꯃꯥ ꯑꯣꯏꯕꯤ ꯑꯩꯍꯥꯛ ꯄꯦꯜꯂꯤ꯫ ꯉꯁꯤ ꯀꯧꯕ ꯀꯣꯔꯧ ꯅꯣꯡꯖꯥ ꯑꯁꯤꯗꯒꯤ ꯀꯣꯔꯧ ꯁꯤꯡꯕꯨꯝ ꯇꯔꯦꯠꯅꯤꯗꯤ ꯆꯤꯝꯕꯥꯜꯗ ꯀꯔꯤꯁꯨ ꯌꯥꯇꯪꯗ ꯂꯥꯏꯁꯤ ꯏꯔꯤꯛ ꯑꯃꯠꯇ ꯐꯥꯎꯕ ꯊꯛꯇ ꯃꯐꯝ ꯑꯁꯤꯃꯛꯇꯗ ꯂꯦꯡꯗ ꯊꯧꯅꯤ ꯄꯔꯩꯕ ꯆꯦꯠꯆꯧ꯫ ꯃꯗꯨꯗꯇ ꯅꯍꯥꯛꯅ ꯄꯥꯝꯖꯕ ꯎꯖꯥꯎ ꯎꯔꯦꯜ ꯑꯗꯨ ꯑꯣꯟꯕ ꯉꯝꯕ ꯑꯣꯏꯖꯧ꯫ ꯎꯔꯥꯏꯁꯤꯡꯒꯤ ꯃꯔꯛꯇꯒꯤ ꯑꯊꯣꯏꯕ, ꯄꯨꯝꯅꯃꯛꯇꯒꯤ ꯋꯥꯡꯊꯣꯏꯕ, ꯇꯂꯥ ꯄꯥꯃꯦꯜ ꯅꯆꯨꯡꯕ ꯎꯅꯤꯡꯊꯧꯕꯨ ꯑꯣꯟꯕ ꯉꯝꯕ ꯑꯣꯏꯖꯧꯀꯣ꯫" ꯈꯥꯒꯦꯝꯇꯣꯟꯅ, "ꯄꯂꯦꯝꯒꯤ ꯊꯧꯖꯥꯜ ꯑꯗꯨ ꯂꯩꯃꯥꯏꯊꯛꯇ ꯇꯥꯍꯟꯖꯔꯣꯏ, ꯏꯆꯦꯜ ꯊꯛꯇꯁꯨ ꯇꯥꯎꯍꯟꯖꯔꯣꯏ꯫ ꯎꯔꯥꯏ ꯂꯩꯃ ꯏꯃꯥꯅ ꯌꯥꯏꯐꯔꯦ꯫" ꯃꯆꯤꯜ ꯑꯗꯨꯗ ꯆꯥꯅꯤꯡ ꯑꯗꯨ ꯁꯥꯡꯅ ꯀꯥꯝꯊꯣꯛꯆꯩ꯫ ꯍꯥꯟꯅꯒꯨꯝꯅ ꯂꯥꯏꯅꯤꯡ ꯄꯔꯩ ꯑꯗꯨ ꯀꯟꯅ ꯑꯃꯨꯛ ꯆꯠꯆꯩ꯫ ꯑꯁꯣꯝꯗꯅ ꯃꯥ ꯍꯨꯏꯃꯨ ꯂꯩꯃꯗꯨ ꯃꯄꯥꯔꯤ ꯑꯗꯨ ꯍꯜꯂꯛꯀꯗꯕ ꯑꯣꯏ ꯅꯤꯡ ꯎꯈꯣꯡ ꯇꯦꯟ ꯑꯗꯨꯗ ꯉꯥꯊꯥ ꯃꯤꯠꯌꯦꯡ ꯁꯝꯈꯥꯏꯅꯔꯤ꯫ ꯂꯩꯇꯣꯜ ꯑꯗꯨꯗ ꯀꯔꯤꯁꯨ ꯌꯥꯇꯪꯗ ꯑꯉꯥꯎꯕ ꯑꯃꯒꯨꯝ ꯃꯆꯥ ꯀꯥꯏꯅ ꯃꯩꯁꯥꯛꯅ ꯐꯨꯝꯕꯪꯅꯔꯤ꯫ ꯑꯁꯨꯝꯅ ꯅꯨꯃꯤꯠ ꯁꯤꯡꯒꯨꯝ 5-6ꯅꯤ ꯍꯧꯖꯤꯟꯈ꯭ꯔꯦ꯫ ꯑꯗꯨꯃꯛ ꯍꯨꯏꯃꯨ ꯂꯩꯃ ꯃꯆꯥꯕꯨ ꯉꯥꯏꯖꯩ꯫ ꯈꯥꯒꯦꯝꯇꯣꯟꯗꯤ ꯃꯍꯥꯛꯀꯤ ꯂꯥꯏꯅꯤꯡ ꯄꯔꯩ ꯑꯗꯨ ꯀꯥꯏꯗꯅ ꯅꯤꯡꯈꯤꯕꯗ ꯍꯣꯡꯗꯅ ꯈꯣꯡꯐꯝ ꯑꯗꯨ ꯂꯦꯞꯄꯤ꯫ ꯃꯊꯪꯒꯤ ꯅꯨꯃꯤꯠꯅꯤ꯫ ꯂꯥꯏꯅꯤꯡ ꯄꯔꯩ ꯆꯦꯠꯂ 7ꯅꯤ ꯁꯨꯕ ꯀꯣꯔꯧꯅꯤ꯫ ꯅꯨꯃꯤꯠ ꯆꯞ ꯌꯨꯡꯕ ꯃꯇꯝꯅꯤ꯫ ꯆꯤꯡꯌꯥꯒꯤ ꯂꯝꯒ ꯑꯣꯏꯕꯒ ꯅꯥꯃꯤꯕ ꯃꯍꯥꯛꯁꯨ ꯃꯥꯏꯀꯩ ꯁꯂꯥꯏ ꯈꯪꯗꯅ ꯁꯤꯠꯂꯤ꯫ ꯁꯦꯛꯂꯥ ꯀꯌꯥꯁꯨ ꯁꯪꯒꯨ ꯁꯪꯒꯨ ꯄꯥꯏ ꯆꯠꯇꯥꯔꯤ꯫ ꯅꯥꯀꯜꯗꯅ ꯂꯣꯛꯀꯤ ꯏꯆꯦꯜ ꯑꯗꯨ ꯇꯥꯔꯤ꯫ ꯂꯦꯝꯂꯩ ꯉꯥꯅ ꯁꯤꯔꯤꯛ ꯁꯤꯔꯤꯛ ꯃꯍꯧꯁꯥꯒꯤ ꯐꯖꯕ ꯄꯨꯝꯅꯃꯛꯁꯤꯡ ꯑꯗꯨ ꯅꯥꯊꯩꯔꯒ ꯈꯥꯒꯦꯝꯇꯣꯟ ꯑꯗꯨ ꯋꯥꯁꯛ ꯄꯔꯩ ꯆꯦꯠꯅ ꯇꯨꯡꯏꯟꯅ ꯃꯐꯝ ꯑꯗꯨꯃꯛꯇꯗ ꯇꯂꯥ ꯄꯥꯃꯦꯜꯅꯆꯤꯡꯕ ꯑꯣꯏꯅꯕꯨ ꯍꯧꯈ꯭ꯔꯦ꯫ ꯑꯁꯨꯝꯅ ꯀꯣꯔꯧ ꯅꯣꯡꯖꯥꯗꯨ ꯍꯧꯈ꯭ꯔꯦ꯫ ꯃꯇꯝ ꯈꯔꯒꯤ ꯃꯇꯨꯡꯅꯤ꯫ ꯍꯧꯖꯤꯛꯇꯤ ꯈꯥꯕꯤꯂꯣꯛ ꯆꯤꯡꯃꯥꯏ ꯑꯗꯨ ꯍꯧꯔꯤꯕ ꯄꯥꯃꯦꯜ ꯎꯅꯤꯡꯊꯧ ꯑꯗꯨ ꯆꯥꯎꯕ ꯁꯔꯦꯞ ꯐꯥꯔꯤ꯫ ꯃꯁꯥ ꯂꯥꯌꯦꯡ ꯑꯗꯨ ꯃꯂꯪꯂꯛꯇ ꯈꯠ ꯈꯠꯇꯅ ꯅꯤꯡꯉꯥꯏꯗꯨꯅ ꯍꯧꯖꯔꯤ꯫ ꯑꯗꯨꯕꯨ ꯑꯣꯟꯊꯣꯛꯄꯒꯤ ꯂꯥꯏꯕꯛ ꯍꯥꯏꯕꯗꯨꯅꯤ꯫ ꯍꯨꯏꯃꯨ ꯂꯩꯃ ꯑꯗꯨ ꯍꯧꯖꯤꯛꯇꯤ ꯇꯁꯦꯡꯅ ꯑꯉꯥꯎꯕꯤꯗꯨ ꯑꯣꯏꯔꯦ꯫ ꯃꯆꯤꯜꯗ ꯀꯔꯤꯁꯨ ꯆꯤꯟꯗꯝꯗ꯭ꯔꯦ, ꯃꯌꯨꯝꯗ ꯐꯥꯎꯕ ꯏꯟꯊꯤꯅ ꯇꯨꯝꯗ꯭ꯔꯦ꯫ ꯃꯈꯨꯠ ꯑꯗꯨꯗ ꯊꯧꯔꯤ ꯀꯣꯡꯒꯣꯏ ꯑꯃ ꯄꯥꯏꯔꯒ ꯈꯥꯕꯤꯂꯣꯛ ꯆꯤꯡꯃꯥꯏ ꯇꯝꯅꯕꯨ ꯂꯥꯛꯏ꯫ ꯍꯨꯏꯃꯨ ꯂꯩꯃꯅ ꯏꯁꯥꯕꯤ ꯃꯍꯥꯛꯁꯨ ꯀꯥꯏꯅ, ꯄꯔꯤ ꯃꯍꯥꯛꯁꯨ ꯁꯦꯠꯅ, ꯑꯁꯨꯝꯅ ꯄꯨꯟꯁꯤ ꯑꯁꯦ ꯃꯆꯦꯠ ꯃꯆꯦꯠ ꯍꯤꯡꯒꯗꯕꯒꯤ ꯁꯔꯨꯛ ꯑꯩꯕꯨꯁꯨ ꯂꯧꯁꯤꯟꯕꯤꯔꯣ꯫ ꯏꯉꯛ ꯑꯁꯤꯗ ꯊꯧꯔꯤ ꯀꯣꯡꯒꯣꯏ ꯑꯁꯤꯅꯕꯨ ꯊꯨꯔꯒ ꯊꯋꯥꯏ ꯑꯁꯤ ꯊꯥꯔꯒꯦ꯫ ꯊꯋꯥꯏ ꯑꯣꯏꯅꯕꯨ ꯃꯂꯪꯂꯛꯇ ꯅꯨꯡꯉꯥꯏꯅ ꯂꯩꯖꯈ꯭ꯔꯒꯦ꯫ ꯑꯁꯤ ꯍꯥꯏꯗꯨꯅ ꯍꯨꯏꯃꯨ ꯂꯩꯃꯗꯨ ꯃꯃꯤꯠ ꯑꯗꯨꯅ ꯆꯤꯡꯃꯥꯏ ꯑꯗꯨꯗ ꯍꯧꯔꯤꯕ ꯎꯄꯥꯜꯁꯤꯡ ꯑꯗꯨꯗ ꯌꯦꯡꯉꯤ꯫ ꯑꯁꯨꯝ ꯀꯣꯏꯅ ꯂꯩꯅ ꯌꯦꯡꯂꯛꯄꯗ ꯃꯃꯤꯠ ꯑꯗꯨꯅ ꯎꯔꯤ ꯀꯥ ꯍꯦꯟꯅ ꯋꯥꯡꯊꯣꯏꯗ꯭ꯔꯤꯕ ꯄꯥꯃꯦꯜ ꯅꯆꯤꯡꯕ ꯎꯅꯤꯡꯊꯧ ꯑꯗꯨ꯫ ꯎꯅꯤꯡꯊꯧ ꯑꯗꯨꯒꯤ ꯃꯅꯥꯛ ꯇꯝꯅ ꯃꯈꯣꯡ ꯑꯗꯨ ꯊꯥꯡꯗꯨꯅ ꯆꯪꯁꯤꯜꯂꯤ꯫ ꯃꯃꯤꯠ ꯑꯗꯨꯅ ꯎꯅꯤꯡꯊꯧ ꯑꯗꯨꯕꯨ ꯀꯣꯛꯇꯒꯤ ꯇꯣꯟ ꯐꯥꯎꯕ ꯌꯦꯡꯖꯩ꯫ ꯑꯗꯨꯒ ꯍꯥꯏꯔꯛꯂꯝꯃꯤ ꯍꯨꯏꯃꯨ ꯂꯩꯃꯅ, ꯑꯗꯨꯉꯩ ꯁꯥꯕꯤ ꯅꯪꯅ ꯅꯤꯡꯉꯣꯜ ꯈꯣꯏꯖꯤꯈꯥꯗ ꯇꯧꯖꯤꯡ ꯃꯔꯨ ꯍꯨꯜꯂꯝꯂꯒ ꯑꯃꯨꯛ ꯑꯩꯕꯨ ꯂꯧꯕ ꯂꯥꯛꯀꯅꯤ ꯋꯥꯐꯪꯅꯔꯝꯂꯒ ꯅꯪꯗꯤ ꯑꯗꯨꯃꯛ ꯂꯥꯛꯈꯤꯗꯦꯗꯣ꯫ ꯁꯥꯔꯤ ꯋꯥꯁꯛ ꯑꯗꯨꯕꯨ ꯉꯥꯛꯄ ꯉꯝꯗꯕ ꯊꯣꯛ ꯈꯣꯌꯨꯝ ꯃꯥꯒꯤ ꯃꯤꯆꯩꯗ ꯂꯣꯏꯕꯤꯁꯤꯡꯗ ꯇꯂꯥ ꯃꯥꯕꯨ ꯑꯣꯜꯗꯨꯅ ꯃꯔꯩꯈ꯭ꯔꯕ ꯑꯣꯏꯔꯦꯀꯣ꯫ ꯉꯁꯤꯗꯤ ꯅꯍꯥꯛꯅ ꯏꯊꯥꯗ ꯁꯤꯟꯅꯕꯤꯔꯝꯕ ꯃꯅꯤ ꯑꯗꯣ ꯑꯀꯟꯕ ꯅꯣꯡꯂꯩꯅ ꯃꯐꯝ ꯈꯪꯗꯅ ꯍꯨꯝꯗꯣꯛꯄꯤꯈ꯭ꯔꯦ꯫ ꯑꯃꯨꯛ ꯍꯟꯅꯁꯨ ꯃꯌꯨꯝ ꯃꯥꯏꯀꯩ ꯄꯥꯡꯂꯛꯇ꯭ꯔꯦ꯫ ꯏꯁꯥꯕꯤ ꯅꯍꯥꯛꯁꯨ ꯌꯥꯎꯗ, ꯄꯥꯔꯤ ꯃꯍꯥꯛꯁꯨ ꯂꯩꯇ, ꯑꯩꯍꯥꯛꯅ ꯇꯥꯏꯕꯪ ꯑꯁꯤꯗ ꯂꯩꯕ ꯉꯝꯂꯣꯏꯌꯦ꯫ ꯑꯩꯍꯥꯛꯄꯨꯁꯨ ꯅꯈꯣꯏꯒꯤ ꯇꯨꯡ ꯏꯜꯂꯛꯀꯅꯤ꯫ ꯃꯥꯡꯗ ꯎꯔꯤꯕ ꯎꯅꯤꯡꯊꯧ ꯄꯥꯃꯦꯜ ꯑꯁꯤꯗ ꯎꯁꯥ ꯀꯥꯁꯤ ꯊꯥꯛꯇ ꯊꯧꯔꯤ ꯀꯣꯡꯒꯣꯏ ꯂꯥꯛꯇꯨꯅ ꯏꯉꯛ ꯑꯁꯤꯗꯤ ꯌꯦꯠ ꯊꯋꯥꯏ ꯑꯁꯤ ꯄꯣꯟꯊꯥꯅꯈ꯭ꯔꯒꯦ꯫ ꯎꯅꯤꯡꯊꯧ ꯂꯥꯡꯑꯣꯟꯈ꯭ꯔꯕ ꯈꯥꯒꯦꯝꯇꯣꯟꯒꯤ ꯊꯋꯥꯏ ꯑꯗꯨꯅ ꯃꯃꯥ ꯍꯣꯏꯃꯨ ꯂꯩꯃ ꯑꯗꯨꯗ ꯇꯧꯔꯤꯕꯁꯤꯡ ꯑꯗꯨ ꯎꯔꯤ꯫ ꯑꯗꯨꯛ ꯀꯨꯏꯅ ꯃꯄꯥ ꯄꯟꯊꯧꯒꯤ ꯋꯥꯔꯤ ꯂꯤꯈꯨꯟ ꯇꯥꯔꯨꯗꯕ, ꯑꯗꯨꯒ ꯅꯨꯃꯤꯠ ꯑꯁꯤꯗꯁꯨ ꯇꯥꯔꯤ, ꯈꯪꯂꯤ꯫ ꯈꯥꯒꯦꯝꯇꯣꯟ ꯃꯊꯟꯗ ꯃꯊꯃꯣꯏꯗ ꯁꯣꯛꯅ ꯀꯞꯆꯩ꯫ ꯃꯤꯠꯃꯥꯡ ꯑꯗꯨꯗ ꯃꯃꯥ ꯑꯣꯏꯕꯤ ꯃꯍꯥꯛꯅ ꯇꯧꯔꯤꯕꯗꯨ ꯌꯦꯡꯕ ꯉꯝꯖꯗꯦ꯫ ꯑꯗꯨꯕꯨ ꯆꯤꯝꯕꯥꯜ ꯊꯣꯛꯅ ꯌꯥꯋꯥ ꯀꯥꯡꯕꯗꯤ ꯎꯄꯥꯜ ꯑꯣꯏꯔꯨꯕ ꯅꯪꯕ ꯉꯝꯖꯗꯦ꯫ ꯈꯣꯟꯖꯦꯜ ꯑꯗꯨ ꯇꯥꯕ ꯉꯝꯗ꯭ꯔꯕꯁꯨ ꯃꯁꯤ ꯂꯥꯏꯌꯦꯡ ꯑꯗꯨꯅꯗꯤ ꯍꯥꯏꯔꯤ, "ꯄꯂꯦꯝꯅ ꯇꯧꯔꯤꯕ ꯃꯇꯧ ꯑꯗꯨꯕꯨ ꯀꯔꯤꯅꯣ? ꯍꯧꯅꯗꯦ꯫ ꯑꯗꯨꯝꯅ ꯇꯧꯒꯅꯨ꯫ ꯊꯧꯔꯤ ꯀꯣꯡꯒꯣꯏ ꯑꯗꯨ ꯊꯥꯗꯣꯛꯎ꯫ ꯆꯠꯈ꯭ꯔꯣ, ꯃꯐꯝ ꯑꯁꯤꯗꯒꯤ ꯆꯠꯈ꯭ꯔꯣ꯫" ꯈꯥꯒꯦꯝꯇꯣꯟꯒꯤ ꯊꯋꯥꯏ ꯑꯗꯨꯅ ꯑꯀꯣꯏꯕꯗꯨꯗ ꯇꯥꯏꯕꯪ ꯀꯅꯥ ꯎꯕ꯭ꯔꯥ ꯍꯥꯏꯗꯅ ꯀꯣꯏꯌꯦꯡ ꯌꯦꯡꯏ꯫ ꯑꯗꯨꯕꯨ ꯀꯅꯥꯁꯨ ꯎꯗ꯭ꯔꯤ꯫ ꯎꯄꯥꯏ ꯂꯩꯇ꯭ꯔꯦ ꯃꯍꯥꯛ ꯑꯗꯨ꯫ ꯈꯣꯏꯃꯨ ꯂꯩꯃ ꯑꯗꯨ ꯃꯈꯨꯠ ꯑꯗꯨꯗ ꯊꯧꯔꯤ ꯑꯗꯨ ꯄꯥꯏ꯫ ꯐꯩꯔꯥ ꯀꯥꯡꯐꯩ ꯊꯛꯇ ꯀꯤꯁꯤ ꯂꯥꯛꯇꯨꯅ ꯆꯦꯠꯅ ꯀꯤꯁꯤꯟꯖꯩ꯫ ꯀꯨꯝꯊꯔꯛꯂꯒ ꯊꯧꯔꯤ ꯀꯣꯡꯒꯣꯏ ꯃꯇꯣꯜ ꯑꯗꯨꯅ ꯃꯁꯥꯒꯤ ꯃꯈꯧꯔꯤ ꯆꯔꯝ ꯑꯗꯨꯗ ꯆꯦꯠꯅ ꯂꯥꯛꯁꯤꯜꯂꯤ꯫ ꯑꯇꯤꯌꯥꯗꯨꯗ ꯑꯃꯨꯛꯇꯪ ꯅꯣꯡꯊꯥꯡ ꯑꯗꯨ ꯃꯈꯣꯜ ꯊꯣꯛꯅ ꯈꯥꯈꯤ꯫ ꯈꯣꯡꯊꯥꯡ ꯑꯗꯨꯒ ꯂꯣꯏꯅꯅ ꯃꯁꯤ ꯂꯥꯏꯌꯦꯡ ꯑꯗꯨꯗ "ꯑꯥ" ꯍꯥꯏꯗꯨꯅ ꯍꯥꯏꯔꯝꯂꯒ ꯊꯋꯥꯏ ꯑꯗꯨ ꯊꯥꯔꯤ꯫ ꯃꯗꯨꯕꯨ ꯌꯦꯡꯅ ꯄꯥꯡꯒꯜ ꯊꯣꯛꯇ꯭ꯔꯕ ꯃꯆꯥ ꯈꯥꯒꯦꯝꯇꯣꯟ ꯑꯗꯨ ꯄꯦꯟꯅ ꯀꯞꯆꯔꯤ꯫ ꯀꯨꯝꯖꯥ ꯀꯌꯥ ꯍꯧꯈ꯭ꯔꯦ, ꯑꯍꯣꯡꯕ ꯀꯌꯥ ꯑꯃꯁꯨ ꯂꯩꯈ꯭ꯔꯦ꯫ ꯑꯍꯣꯡꯕ ꯀꯌꯥꯒꯤ ꯃꯅꯨꯡꯗ ꯊꯧꯗꯣꯛ ꯀꯌꯥꯁꯨ ꯏꯔꯣꯏꯅꯈ꯭ꯔꯦ꯫ ꯄꯣꯏꯔꯩꯍꯟꯕ ꯑꯗꯨ ꯃꯃꯥ ꯂꯩꯃꯨꯕꯤ ꯌꯦꯡꯅ ꯍꯥꯏꯔꯛꯂꯝꯃꯤ꯫ ꯄꯣꯏꯔꯩꯍꯟꯕꯅ, "ꯄꯂꯦꯝ, ꯅꯆꯥ ꯋꯥꯏꯔ ꯁꯥꯐ ꯇꯥꯜꯂꯨꯈꯤꯒꯦ꯫ ꯌꯥꯔꯧ ꯁꯥ ꯑꯆꯧꯕ ꯐꯥꯕ ꯉꯝꯕ ꯑꯣꯏꯖꯔꯛꯀꯦ꯫" ꯂꯩꯃꯨꯕꯤꯅ, "ꯅꯪꯕꯨ ꯉꯁꯤ ꯀꯣꯔꯧ ꯑꯁꯤꯗꯤ ꯋꯥꯏꯔ ꯁꯥꯐ ꯇꯥꯟꯕꯗꯣ ꯃꯆꯠꯂꯒꯅꯨꯗꯣ꯫" ꯄꯣꯏꯔꯩꯍꯟꯕꯅ, "ꯏ, ꯀꯔꯤꯒꯤꯅꯣ ꯄꯂꯦꯝ ꯑꯗꯨꯗꯤ?" ꯂꯩꯃꯨꯕꯤꯅ, "ꯑꯗꯨꯕꯨꯅꯦ ꯄꯥꯔꯤ, ꯉꯔꯥꯡ ꯅꯃꯥ ꯑꯩꯒꯤ ꯈꯣꯝꯂꯦꯟ ꯃꯪꯂꯥꯟ ꯆꯥꯗ ꯑꯣꯟꯊꯣꯛꯄ ꯃꯪꯕꯨ ꯃꯪꯂꯝꯃꯤ꯫ ꯈꯨꯗꯣꯡꯊꯤꯕꯕꯨ ꯊꯣꯛꯄ ꯌꯥꯏ, ꯑꯗꯨꯅꯁꯨ ꯉꯁꯤ ꯁꯤꯃꯗꯤ ꯆꯠꯂꯒꯅꯨ꯫" ꯄꯣꯏꯔꯩꯍꯟꯕꯗꯨ ꯃꯈꯣꯜ ꯊꯣꯛꯅ ꯅꯣꯛꯏ, ꯑꯗꯨꯒ ꯍꯥꯏꯔꯛꯂꯝꯃꯤ꯫ ꯄꯣꯏꯔꯩꯍꯟꯕꯅ, "ꯈꯣꯝꯂꯦꯟ ꯃꯪꯂꯥꯟꯒꯤ ꯋꯥ ꯑꯣꯏꯔꯦꯀꯣ ꯏꯃꯥ꯫ ꯏꯃꯥꯅ ꯍꯥꯏꯔꯤꯕꯁꯤꯗꯤ ꯃꯪꯅ ꯃꯪꯅꯤ꯫ ꯃꯪꯗ ꯊꯣꯛꯄ ꯈꯨꯗꯤꯡꯃꯛ ꯇꯥꯏꯕꯪꯗ ꯑꯣꯏꯊꯣꯛꯀꯅꯤ ꯍꯥꯏꯕ ꯂꯩꯇꯦ꯫ ꯀꯔꯤꯁꯨ ꯇꯧꯔꯣꯏꯁꯤ꯫ ꯏꯃꯥ ꯑꯗꯨꯝ ꯌꯨꯝ ꯑꯁꯤꯗ ꯅꯤꯡꯊꯤꯅ ꯂꯩꯕꯤꯔꯝꯃꯨ꯫ ꯅꯆꯥ ꯀꯨꯏꯔꯛꯂꯣꯏ꯫" ꯃꯃꯥꯅ ꯈꯥꯝꯕꯗꯨ ꯌꯥꯗ ꯄꯣꯏꯔꯩꯍꯟꯕꯗꯨ ꯃꯅꯪ ꯑꯗ ꯇꯦꯡꯒꯥ ꯊꯣꯡꯗꯨꯅ ꯈꯥꯕꯤꯂꯣꯛ ꯆꯤꯡꯃꯥꯏ ꯇꯝꯅ ꯋꯥꯏꯔ ꯁꯐ ꯇꯥꯟꯕ ꯂꯥꯛꯏ꯫ ꯑꯁꯨꯝ ꯂꯥꯛꯄꯅ ꯆꯤꯡꯁꯥꯡ ꯑꯗꯨ ꯌꯧꯔꯦ꯫ ꯃꯈꯨꯠ ꯑꯗꯨꯗ ꯂꯤꯔꯨꯡ ꯇꯦꯟ ꯑꯃꯒ ꯇꯦꯟꯗꯣꯡ ꯑꯃꯒ ꯄꯥꯏ꯫ ꯃꯄꯥ ꯁꯨꯝꯗꯨꯅ ꯃꯃꯤꯠ ꯑꯗꯨꯅ ꯀꯣꯏꯌꯦꯡ ꯌꯦꯡ, ꯃꯈꯣꯡ ꯑꯗꯨꯅ ꯅꯥꯔꯛ ꯑꯗꯨꯗ ꯇꯞꯅ ꯊꯥꯡ ꯑꯁꯨꯝ ꯂꯥꯛꯏ꯫ ꯌꯥꯔꯧꯁꯥ ꯑꯃꯕꯨ ꯎꯔꯕꯗꯤ ꯃꯗꯨꯕꯨ ꯁꯣꯏꯗꯅ ꯐꯥꯔꯒꯦ ꯍꯥꯏꯕꯁꯤ ꯃꯍꯥꯛꯀꯤ ꯋꯥꯈꯜꯅꯤ꯫ ꯋꯥꯈꯜ ꯑꯁꯤꯅ ꯃꯃꯤꯠ ꯑꯗꯨꯗ ꯃꯤꯠꯁꯤꯡ ꯅꯥꯁꯤꯡꯅ ꯀꯣꯏꯅ ꯌꯦꯡꯏ꯫ ꯃꯐꯝ ꯑꯗꯨꯒꯤ ꯅꯥꯀꯜ ꯑꯃꯗꯅꯤ ꯂꯥꯏ ꯅꯨꯔꯥ ꯇꯔꯦꯠ ꯑꯗꯨ ꯃꯈꯣꯜ ꯈꯣꯟꯖꯦꯜ ꯑꯗꯨ ꯊꯣꯛ ꯅꯣꯛ ꯅꯣꯛꯇꯨꯅ ꯈꯣꯏꯅ ꯋꯥꯕꯨ ꯁꯥꯟꯅꯔꯤ꯫ ꯂꯥꯏ ꯅꯨꯔꯥ ꯇꯔꯨꯛ ꯁꯨꯕꯗꯨꯅ ꯑꯁꯨꯝꯅ ꯍꯥꯏꯔꯛꯂꯝꯃꯤ, "ꯃꯂꯪ ꯋꯥꯈꯜꯅ ꯅꯨꯡꯉꯥꯏꯔꯤꯉꯩ ꯃꯇꯥꯡ ꯇꯟꯖꯥ ꯑꯁꯤꯗ ꯂꯣꯌꯨꯝꯕ ꯀꯅꯥꯅꯕꯨ ꯂꯥꯛꯂꯕꯗꯤ ꯍꯦꯛꯇ ꯐꯥꯔꯗꯕꯅꯤ꯫" ꯑꯍꯜ ꯑꯗꯨꯅ ꯑꯃꯨꯛ ꯍꯥꯏꯔꯛꯂꯝꯃꯤ, "ꯂꯝꯀꯦꯠ ꯂꯝꯍꯥꯏꯕꯤꯒꯨꯝ ꯍꯥꯏꯕ ꯏꯟꯗꯕꯤꯗꯨ ꯇꯧꯔꯛꯀꯅꯨ꯫ ꯅꯪꯕꯨ ꯇꯥꯏꯕꯪꯒꯤ ꯂꯤꯆꯠꯀ ꯑꯩꯈꯣꯏꯒꯤ ꯇꯥꯏꯕꯪꯒꯤ ꯂꯤꯆꯠꯀ ꯃꯥꯟꯅꯗꯦ ꯍꯥꯏꯕꯁꯤ ꯅꯁꯥꯅ ꯈꯪꯂꯤꯕ ꯅꯠꯇ꯭ꯔꯣ? ꯄꯟꯊꯧꯒꯤ ꯃꯤꯆꯩ ꯀꯔꯤꯁꯨ ꯈꯪꯗꯕ꯭ꯔꯥ ꯅꯍꯥꯛ?" ꯑꯅꯤꯁꯨꯕꯤꯗꯨꯅ ꯍꯥꯏꯔꯛꯂꯝꯃꯤ, "ꯏꯆꯦꯅ ꯍꯥꯏꯔꯤꯕꯁꯤ ꯃꯨꯟꯅꯕꯨ ꯇꯥꯎ꯫ ꯅꯍꯥꯛꯅ ꯈꯜꯂꯤꯕ ꯋꯥꯈꯜ ꯑꯗꯨ ꯃꯇꯨꯡꯗ ꯑꯗꯨꯝꯅ ꯀꯩꯗꯧꯅꯨꯡꯗ ꯈꯟꯒꯅꯨꯀꯣ꯫ ꯅꯆꯦ ꯑꯩꯈꯣꯏꯗꯤ ꯄꯟꯊꯧꯒꯤ ꯃꯤꯆꯩꯕꯨ ꯑꯗꯨꯛꯀꯤ ꯃꯇꯤꯛ ꯀꯤꯖꯩ꯫ ꯄꯟꯊꯧꯒꯤ ꯅꯥꯛꯇꯕꯨ ꯂꯩꯖꯒꯦ, ꯇꯥꯏꯕꯪ ꯂꯛꯇ ꯂꯩꯅꯤꯡꯗꯦ꯫" ꯂꯥꯏ ꯅꯨꯔꯥ ꯇꯔꯨꯛ ꯁꯨꯕꯗꯨ ꯋꯥꯈꯜ ꯇꯥꯅ ꯃꯆꯦꯁꯤꯡꯒꯤ ꯌꯥꯋꯥ ꯑꯗꯨ ꯇꯥꯔꯒ ꯈꯨꯝꯂꯛꯂꯝꯃꯤ, "ꯏꯆꯦ, ꯅꯅꯥꯎ ꯑꯩꯍꯥꯛ ꯂꯥꯟꯖꯔꯦ꯫ ꯋꯥꯉꯥꯡ ꯀꯥꯆꯤ ꯀꯣꯠꯈ꯭ꯔꯦ꯫ ꯁꯥꯎꯕꯤꯒꯅꯨꯀꯣ ꯏꯆꯦ꯫" ꯇꯥꯟꯖꯥꯁꯤꯗ ꯃꯈꯣꯏꯒꯤ ꯁꯥꯃꯨ ꯍꯛꯆꯥꯡ ꯑꯗꯨꯗ ꯇꯥꯏꯕꯪꯒꯤ ꯏꯅꯤꯜ ꯐꯪꯂꯛꯂꯝꯃꯤ꯫ "ꯏꯅꯥꯎꯁꯥ, ꯃꯐꯝ ꯑꯁꯤ ꯊꯥꯗꯣꯛꯇꯨꯅ ꯈꯣꯡꯂꯩ ꯊꯨꯅꯕ ꯆꯠꯁꯤ꯫ ꯇꯥꯏꯕꯪ ꯀꯅꯥ ꯑꯃ ꯌꯥꯝꯅ ꯅꯛꯅꯕ ꯂꯩꯔꯤ꯫ ꯃꯍꯥꯛꯅ ꯎꯈꯤꯕ ꯊꯣꯛꯂꯕꯗꯤ ꯑꯩꯈꯣꯏ ꯁꯣꯏꯗꯅ ꯑꯋꯥꯐꯝꯗ ꯇꯥꯈꯤꯒꯅꯤ꯫ ꯏꯅꯥꯎꯁꯥ, ꯈꯣꯡꯂꯩ ꯊꯨꯔꯣ꯫" ꯑꯁꯤ ꯍꯥꯏꯔꯒ ꯂꯥꯏ ꯅꯨꯔꯥ ꯇꯔꯦꯠ ꯑꯗꯨ ꯃꯔꯤ ꯃꯔꯤ ꯆꯤꯡꯊꯛ ꯑꯗꯣꯝꯗ ꯊꯨꯅ ꯀꯥꯈꯠꯈꯤꯔꯝꯃꯤ꯫ ꯃꯈꯣꯏꯒꯤ ꯃꯅꯨꯡꯗ ꯏꯇꯣꯟ ꯇꯣꯟꯕꯤ ꯑꯔꯥꯏ ꯂꯩꯃ ꯁꯛꯍꯦꯟꯕꯤꯗꯨꯅ ꯃꯃꯩ ꯊꯪꯉꯤ꯫ ꯑꯁꯣꯝꯗꯅ ꯄꯣꯏꯔꯩꯍꯟꯕꯗꯨ ꯌꯥꯔꯧꯁꯥꯒꯤ ꯈꯣꯡꯒꯨꯜ ꯂꯤꯔꯛꯄꯗ ꯂꯥꯏ ꯅꯨꯔꯥ ꯇꯔꯦꯠ ꯑꯗꯨꯒꯤ ꯂꯝꯕꯤ ꯑꯗꯣꯝꯗ ꯇꯥꯔꯨꯔꯤ꯫ ꯃꯃꯥꯏ ꯑꯗꯨꯅ ꯈꯖꯤꯛ ꯂꯩꯊꯣꯛꯂꯕꯗꯤ ꯂꯥꯏ ꯅꯨꯔꯥ ꯇꯔꯦꯠ ꯑꯗꯨꯅ ꯊꯨꯅ ꯆꯠꯈ꯭ꯔꯤꯕꯗꯨ ꯎꯔꯗꯕꯅꯤ꯫ ꯂꯥꯏ ꯅꯨꯔꯥ ꯇꯔꯦꯠ ꯑꯗꯨ ꯊꯨꯅ ꯆꯠꯂꯤ꯫ ꯂꯝꯕꯤ ꯑꯗꯨꯗ ꯎꯔꯤ ꯑꯃꯅ ꯐꯩꯖꯤꯜꯂꯤꯕꯗꯨ ꯑꯔꯥꯏ ꯂꯩꯃ ꯎꯍꯧꯗ꯭ꯔꯦ꯫ ꯎꯔꯤ ꯑꯗꯨꯗ ꯃꯈꯣꯡ ꯑꯗꯨ ꯀꯣꯠꯁꯤꯟ ꯃꯐꯝ ꯑꯗꯨꯗ ꯇꯨꯁꯤꯜꯂꯤ꯫ ꯃꯁꯦꯝ ꯇꯔꯨꯛ ꯑꯗꯨꯗꯤ ꯃꯃꯥꯏ ꯇꯨꯡꯕꯨ ꯍꯟꯅ ꯌꯦꯡꯗ ꯑꯗꯨꯃꯛ ꯆꯠꯈ꯭ꯔꯦ꯫ ꯃꯅꯥꯎ ꯑꯗꯨꯅ ꯎꯔꯤꯗ ꯂꯧꯁꯤꯜꯍꯧꯔꯦ ꯍꯥꯏꯕꯗꯨ ꯈꯪꯍꯧꯗ꯭ꯔꯦ꯫ ꯑꯔꯥꯏ ꯂꯩꯃꯗꯣ ꯃꯤꯄꯥꯏꯔꯦ꯫ ꯇꯥꯏꯕꯪꯒꯤ ꯏꯅꯤꯜ ꯑꯗꯣ ꯑꯁꯨꯝ ꯑꯁꯨꯝ ꯅꯛꯁꯤꯜꯂꯛꯂꯝꯃꯤ꯫ ꯋꯥꯈꯜ ꯑꯗꯨꯗ ꯀꯔꯤ ꯇꯧꯒꯗꯕꯅꯣ ꯍꯥꯏꯗꯅ ꯈꯟꯖꯩ꯫ ꯇꯥꯏꯕꯪ ꯑꯣꯏꯕ ꯅꯤꯄꯥ ꯑꯗꯨꯅ ꯃꯍꯥꯛꯄꯨ ꯃꯈꯣꯡ ꯂꯧꯁꯤꯜꯂꯤꯕ ꯃꯄꯥ ꯑꯗꯨꯗ ꯌꯦꯡꯂꯛꯂꯒꯅꯤ ꯍꯥꯏꯕꯁꯤ ꯃꯍꯥꯛ ꯈꯪꯂꯤ꯫ ꯃꯐꯝ ꯑꯗꯨꯗꯒꯤ ꯆꯦꯜꯂꯕꯁꯨ ꯍꯤꯡꯂꯔꯣꯏ ꯈꯟ ꯅꯥꯃꯨ ꯑꯗꯨꯒꯤ ꯃꯤꯠꯁꯅꯥ ꯑꯗꯨꯒꯤ ꯃꯤꯠꯌꯦꯡꯅ ꯍꯦꯛ ꯌꯦꯡꯊꯣꯔꯛꯄꯒ ꯑꯔꯥꯏ ꯂꯩꯃꯗꯣ ꯃꯐꯝ ꯑꯗꯨꯃꯛꯇꯗ ꯄꯥꯃꯦꯜ ꯆꯤꯡꯊ꯭ꯔꯥꯎ ꯍꯧꯔꯩ ꯑꯣꯏꯅꯕꯨ ꯑꯣꯟꯗꯨꯅ ꯍꯧꯈ꯭ꯔꯦ꯫ ꯄꯥꯃꯦꯜ ꯑꯗꯨꯕꯨ ꯄꯣꯏꯔꯩꯍꯟꯕ ꯃꯃꯤꯠꯃꯛꯅ ꯎꯔꯨꯔꯦ꯫ ꯃꯗꯨꯕꯨ ꯎꯕꯗ ꯃꯁꯥ ꯑꯗꯨ ꯏꯪ ꯉꯛꯆꯩ꯫ ꯃꯗꯨꯕꯨ ꯌꯦꯡꯅ ꯍꯥꯏꯔꯛꯂꯝꯃꯤ ꯄꯣꯏꯔꯩꯍꯟꯕꯒꯤ ꯃꯆꯤꯜꯗ, "ꯏ! ꯆꯤꯡꯊ꯭ꯔꯥꯎ ꯍꯧꯔꯩ ꯑꯁꯤꯅ ꯃꯇꯧ ꯀꯔꯝꯅ ꯃꯐꯝ ꯑꯁꯤꯗ ꯍꯧꯔꯝꯂꯤꯕ? ꯅꯠꯇꯦ, ꯑꯩꯅ ꯂꯥꯛꯂꯤꯕ ꯃꯐꯝ ꯑꯁꯤꯕꯨ ꯑꯣꯟꯅꯔꯕ ꯖꯥꯠꯂꯥ? ꯅꯠꯇ꯭ꯔꯒꯅ ꯂꯝꯃꯨꯛꯅꯔꯕꯔꯥ ꯑꯩꯕꯨ?" ꯑꯁꯤ ꯍꯥꯏꯗꯨꯅ ꯃꯃꯤꯠ ꯑꯗꯨꯅ ꯑꯀꯣꯏꯕꯗꯨꯗ ꯑꯃꯨꯛ ꯀꯣꯏꯌꯦꯡ ꯌꯦꯡꯉꯤ꯫ ꯆꯨꯝꯃꯤꯗ, ꯑꯋꯥꯡ ꯊꯪꯕꯁꯤꯗ ꯇꯂꯥ ꯄꯥꯃꯦꯜ ꯋꯥꯡꯊꯣꯏꯕ ꯎꯅꯤꯡꯊꯧ ꯎꯖꯥꯎ ꯍꯧꯔꯤ꯫ ꯄꯣꯏꯔꯩꯍꯟꯕ ꯑꯩꯍꯥꯛꯅ ꯋꯥꯏꯔ ꯁꯥꯐ ꯇꯥꯟꯕꯁꯤ ꯃꯐꯝ ꯑꯁꯤꯗꯅꯤ ꯃꯇꯣꯏ꯫ ꯀꯔꯤꯒꯤ ꯃꯐꯝ ꯑꯁꯤꯗ ꯍꯧꯕ ꯄꯥꯃꯦꯜꯕꯨ ꯑꯩꯅ ꯃꯁꯛ ꯈꯪꯂꯣꯏꯗꯕꯅꯣ? ꯃꯃꯤꯠ ꯑꯗꯨꯅ ꯄꯥꯃꯦꯜ ꯑꯗꯨꯗ ꯌꯦꯡ, ꯄꯥꯃꯦꯜ ꯑꯗꯨꯒꯤ ꯃꯈꯣꯡ ꯇꯝꯅ ꯆꯪꯉꯛꯏ꯫ ꯑꯩꯕꯨ ꯃꯪꯂ ꯇꯥꯏꯕꯪꯂ? ꯋꯥꯈꯜ ꯑꯁꯤ ꯀꯔꯤꯅꯣ ꯈꯪꯖꯗ꯭ꯔꯦ꯫ ꯀꯔꯝꯕ ꯅꯨꯃꯤꯠꯇꯕꯨ ꯃꯐꯝ ꯑꯁꯤꯗ ꯄꯥꯃꯦꯜ ꯑꯁꯤꯕꯨ ꯍꯧꯔꯝꯂꯤꯕꯅꯣ? ꯉꯥꯏꯍꯥꯛ ꯋꯥꯈꯜ ꯈꯟꯖꯩ꯫ ꯈꯜꯂꯕ ꯇꯨꯡꯗ ꯄꯥꯃꯦꯜ ꯑꯗꯨꯗ ꯂꯩꯔꯥꯡ ꯑꯣꯏꯅ ꯁꯥꯠꯂꯤꯕ ꯑꯉꯧꯕꯅ ꯉꯝꯖꯕꯤ ꯁꯤꯡꯉꯦ ꯂꯩ ꯑꯗꯨ ꯎꯕꯗ ꯃꯄꯨꯛꯅꯤꯡ ꯑꯗꯨ ꯈꯣꯏꯔꯥꯡꯂꯨꯏ꯫ ꯃꯃꯤꯠ ꯃꯤꯠꯁꯅꯥ ꯑꯗꯨꯅ ꯃꯤꯇꯥꯔꯨꯏ꯫ ꯆꯤꯡꯊ꯭ꯔꯥꯎ ꯂꯩꯔꯥꯡ ꯑꯁꯤꯗꯤ ꯑꯣꯟꯊꯣꯛꯅ ꯐꯖꯈ꯭ꯔꯦꯗ꯫ ꯃꯁꯤꯅ ꯄꯥꯈꯪ ꯑꯩꯒꯤ ꯊꯋꯥꯏ ꯑꯣꯏꯔꯤꯕ ꯊꯣꯏꯗꯤꯡ ꯂꯩꯃ ꯃꯍꯥꯛꯀꯤ ꯅꯥꯞꯄꯗ ꯁꯤꯜꯂꯕꯗꯤ ꯑꯣꯟꯊꯣꯛꯅ ꯐꯖꯈ꯭ꯔꯅꯤꯗ꯫ ꯀꯨꯆꯨꯅ ꯄꯨꯂꯩ ꯂꯩꯌꯣꯟꯗ ꯑꯉꯧꯕꯁꯤꯅ ꯇꯥꯡꯖꯔꯕꯗꯤ ꯑꯣꯟꯊꯣꯛꯅ ꯄꯛꯆꯒꯅꯤ꯫ ꯂꯩꯔꯥꯡ ꯑꯁꯤ ꯈꯔꯕꯨ ꯍꯦꯛꯂꯒꯦ, ꯑꯗꯨꯒ ꯄꯥꯈꯪꯒꯤ ꯐꯤꯖꯤ ꯉꯥꯕꯣꯡ ꯃꯆꯥ ꯑꯁꯤꯗ ꯍꯥꯞꯆꯤꯜꯂꯒꯦ꯫ ꯍꯌꯦꯡ ꯀꯣꯔꯧ ꯅꯨꯃꯤꯠꯇ ꯂꯩꯃ ꯃꯉꯣꯟꯗꯕꯨ ꯄꯤꯔꯒꯦ꯫ ꯑꯁꯤ ꯈꯟꯗꯨꯅ ꯄꯣꯏꯔꯩꯍꯟꯕꯗꯣ ꯃꯈꯨꯠ ꯑꯗꯨꯅ ꯄꯥꯃꯦꯜ ꯑꯗꯨꯗ ꯁꯥꯠꯂꯤꯕ ꯂꯩꯔꯥꯡꯁꯤꯡ ꯂꯛꯇꯒꯤ ꯁꯦꯡꯂꯧ ꯁꯛ ꯅꯤꯡꯊꯤꯕ ꯂꯩꯔꯥꯡ ꯇꯃꯛ ꯈꯜꯂꯒ ꯈꯔ ꯈꯖꯤꯛ ꯍꯦꯛꯏ꯫ ꯑꯗꯨꯒ ꯉꯥꯕꯣꯡ ꯈꯥꯎ ꯃꯆꯥ ꯑꯗꯨꯗ ꯍꯥꯞꯆꯤꯜꯂꯤ꯫ ꯃꯁꯤ ꯑꯣꯏꯔꯕꯗꯤ ꯌꯥꯔꯒꯅꯤ꯫ ꯄꯥꯈꯪ ꯊꯃꯣꯏ ꯑꯁꯦ ꯇꯌꯥꯡ ꯇꯁꯣꯏꯔꯦ, ꯀꯥꯟꯅꯔꯣꯏ꯫ ꯃꯣꯡꯕ ꯌꯨꯝꯗꯕꯨ ꯍꯜꯋꯥꯏ ꯍꯧꯔꯒꯦ꯫ ꯃꯥꯏꯊꯣꯡ ꯑꯗꯨꯗ ꯃꯃꯣꯟ ꯅꯣꯛ ꯃꯌꯨꯝ ꯇꯝꯅꯕꯨ ꯍꯜꯂꯛꯂꯝꯃꯤ꯫ ꯃꯊꯪꯒꯤ ꯅꯨꯃꯤꯠꯅꯤ꯫ ꯊꯣꯏꯗꯤꯡ ꯂꯩꯃ ꯑꯗꯨꯁꯨ ꯃꯁꯥꯕꯤꯕꯨ ꯎꯔꯒꯅꯤ ꯈꯟ ꯃꯀꯦ ꯁꯦꯝꯂꯗꯨꯅ ꯄꯟꯊꯧꯀꯣꯜ ꯑꯗꯨꯗꯒꯤ ꯈꯣꯡꯊꯥꯡ ꯑꯗꯨ ꯊꯥꯡꯗꯣꯔꯛꯂꯝꯃꯤ꯫ ꯃꯊꯟꯇꯅꯤ꯫ ꯑꯁꯨꯝ ꯂꯥꯛꯄꯅ ꯏꯀꯣꯟ ꯑꯃ ꯂꯩꯔꯤꯕꯗꯨ ꯌꯧꯔꯛꯂꯝꯃꯤ꯫ ꯃꯐꯝ ꯑꯗꯨꯗ ꯄꯣꯏꯔꯩꯍꯟꯕꯅ ꯍꯥꯟꯅꯅ ꯉꯥꯏꯗꯨꯅ ꯂꯩꯔꯝꯃꯤ꯫ ꯄꯣꯏꯔꯩꯍꯟꯕꯒꯤ ꯃꯅꯥꯛ ꯇꯝꯅ ꯆꯪꯗꯨꯅ ꯃꯅꯥꯛ ꯑꯗꯨꯗ ꯐꯝꯊꯩ꯫ ꯊꯣꯏꯗꯤꯡ ꯂꯩꯃꯅ, "ꯑꯇꯥ ꯄꯣꯏꯔꯩ, ꯀꯌꯥꯝ ꯀꯨꯏꯔꯦ ꯃꯐꯝ ꯑꯁꯤꯗ ꯉꯥꯏꯕ?" ꯄꯣꯏꯔꯩꯍꯟꯕꯅ, "ꯀꯨꯏꯗ꯭ꯔꯤ, ꯑꯩꯁꯨ ꯂꯥꯛꯄ ꯀꯨꯏꯗ꯭ꯔꯤ꯫ ꯑꯗꯣ ꯀꯔꯤ ꯃꯊꯦꯜ ꯆꯥꯔꯛꯂꯒꯦꯅꯦ?" ꯊꯣꯏꯗꯤꯡ ꯂꯩꯃꯅ, "ꯆꯤꯡꯌꯥꯒꯤ ꯏꯐꯨꯠꯂꯛꯇ ꯍꯧꯕ ꯆꯝꯂꯧ ꯀꯦꯡꯒꯣꯏꯒ ꯂꯣꯛꯃꯥꯡꯒꯤ ꯅꯨꯡꯂꯛ ꯍꯥꯏꯖꯤꯟꯗ ꯃꯣꯡꯕ ꯂꯦꯝꯂꯩ ꯉꯥꯀ꯭ꯔꯥꯒ ꯄꯨꯟꯅ ꯊꯣꯡꯕ ꯆꯥꯔꯛꯏ꯫" ꯄꯣꯏꯔꯩꯍꯟꯕꯅ, "ꯑꯣꯟꯊꯣꯛꯅꯁꯨ ꯍꯥꯎꯔꯝꯂꯒꯅꯤꯗꯀꯣ꯫ ꯅꯤꯉꯣꯜ ꯅꯪꯒꯤ ꯅꯈꯨꯠ ꯌꯦꯡꯕ ꯐꯪꯒꯗꯕꯁꯤ ꯀꯔꯝꯕ ꯅꯨꯃꯤꯠꯇꯕꯨ ꯑꯣꯏꯒꯗꯕꯅꯣ ꯈꯪꯗ꯭ꯔꯦ꯫" ꯊꯣꯏꯗꯤꯡ ꯂꯩꯃꯅ, "ꯅꯨꯃꯤꯠ ꯊꯥꯁꯨ ꯍꯨꯏꯅ ꯆꯥꯗꯕꯅꯤ, ꯀꯨꯏꯔꯔꯣꯏꯗ ꯑꯩꯈꯣꯏ ꯑꯅꯤꯒꯤꯁꯨ꯫" ꯄꯣꯏꯔꯩꯍꯟꯕꯅ, "ꯄꯥꯈꯪ ꯊꯃꯣꯏ ꯑꯁꯤꯅꯗꯤ ꯉꯥꯏ ꯉꯝꯗ꯭ꯔꯦ꯫ ꯄꯥꯈꯪ ꯑꯩꯒꯤ ꯏꯈꯧ ꯂꯥꯡꯕꯁꯤ ꯎꯔꯒ ꯅꯍꯥꯛꯇꯤ ꯄꯦꯜꯂꯤꯒꯅꯤ꯫" ꯊꯣꯏꯗꯤꯡ ꯂꯩꯃꯅ, "ꯑꯗꯨꯝꯅꯁꯨ ꯍꯥꯏꯕꯤꯒꯅꯨꯗ꯫ ꯄꯟꯊꯧꯀꯣꯟꯗꯗꯤ ꯑꯩꯍꯥꯛꯁꯦ ꯑꯉꯥꯡꯅ ꯋꯥꯅꯤ ꯈꯟꯅ ꯂꯩꯔꯤꯕꯅꯤ꯫ ꯃꯁꯤꯅꯅꯤ꯫" ꯄꯣꯏꯔꯩꯍꯟꯕꯅ, "ꯐꯔꯦꯁꯦ, ꯃꯁꯤꯅ ꯋꯥ ꯑꯃ ꯑꯣꯏꯈ꯭ꯔꯦ꯫ ꯉꯁꯤꯗꯤ ꯅꯤꯉꯣꯜ ꯀꯥꯗ ꯄꯥꯈꯪ ꯑꯩꯅ ꯈꯨꯗꯣꯜ ꯑꯃ ꯇꯝꯒꯗꯕꯅꯤ꯫ ꯅꯃꯤꯠ ꯑꯗꯨ ꯎꯏꯁꯤꯜꯂꯨ꯫" ꯊꯣꯏꯗꯤꯡ ꯂꯩꯃꯅ, "ꯎꯏꯁꯤꯟꯗ꯭ꯔꯕꯗꯤ ꯄꯤꯕ ꯌꯥꯗꯕ꯭ꯔꯣ? ꯀꯔꯤ ꯑꯣꯏꯒꯗꯕꯅꯣ ꯈꯪꯗ꯭ꯔꯤ꯫" ꯄꯣꯏꯔꯩꯍꯟꯕꯅ, "ꯎꯏꯗ ꯎꯏꯁꯜꯂꯨꯁꯤ꯫" ꯊꯣꯏꯗꯤꯡ ꯂꯩꯃꯗꯨ ꯃꯃꯤꯠ ꯑꯗꯨ ꯎꯏꯁꯜꯂꯤ꯫ ꯄꯣꯏꯔꯩꯍꯟꯕꯅ ꯃꯍꯥꯛꯅ ꯄꯨꯔꯛꯄ ꯉꯥꯕꯣꯡ ꯃꯆꯥ ꯑꯗꯨ ꯄꯨꯊꯣꯔꯛꯇꯨꯅ ꯊꯣꯏꯗꯤꯡ ꯂꯩꯃꯒꯤ ꯃꯃꯥꯡꯗ ꯊꯝꯃꯤ꯫ ꯀꯤꯁꯤ ꯑꯗꯨ ꯊꯣꯛꯏ, ꯑꯗꯨꯒ ꯉꯥꯕꯣꯡ ꯑꯗꯨꯕꯨ ꯐꯥꯛꯊꯣꯛꯏ꯫ ꯄꯣꯏꯔꯩꯍꯟꯕꯅ, "ꯂꯩꯃ, ꯅꯃꯤꯠ ꯃꯤꯠꯁꯅꯥ ꯑꯅꯤ ꯑꯗꯨ ꯇꯞꯅ ꯄꯥꯡꯊꯣꯛꯎ꯫" ꯊꯣꯏꯗꯤꯡ ꯂꯩꯃ ꯃꯃꯤꯠ ꯃꯤꯠꯁꯅꯥ ꯑꯗꯨ ꯇꯞꯅ ꯄꯥꯡꯊꯣꯛꯏ꯫ ꯃꯃꯥꯡꯃꯛꯇꯗ ꯆꯥꯔꯩ ꯐꯤ ꯊꯛꯇ ꯃꯆꯨ ꯍꯦꯟꯕ ꯂꯩꯔꯥꯡ ꯆꯕꯨꯜ ꯑꯃꯅ ꯊꯦꯜꯗꯨꯅ ꯊꯝꯂꯤꯕꯗꯨ ꯃꯗꯨ ꯎꯔꯨꯕꯗ ꯃꯊꯃꯣꯏꯗꯨ ꯄꯪꯍꯥ ꯍꯔꯥꯎꯖꯩ꯫ ꯂꯩꯁꯤꯡ ꯑꯗꯨꯕꯨ ꯌꯦꯡꯅ ꯍꯥꯏꯔꯛꯂꯝꯃꯤ ꯊꯣꯏꯗꯤꯡ ꯂꯩꯃꯅ, "ꯂꯩꯁꯛ ꯍꯦꯟꯕ ꯁꯤꯡꯉꯦ ꯂꯩꯔꯥꯡ ꯉꯥꯛꯇꯅꯤ, ꯂꯩꯈꯜ ꯑꯍꯨꯝꯃꯛ, ꯁꯤꯡꯊ꯭ꯔꯥꯎ, ꯅꯨꯔꯥ, ꯈꯨꯗꯣꯡ ꯂꯩ, ꯌꯦꯔꯨꯝ ꯂꯩ, ꯂꯣꯏꯅꯃꯛ ꯅꯤꯡꯊꯤꯖꯩ꯫" ꯄꯣꯏꯔꯩꯍꯟꯕꯅ, "ꯉꯔꯥꯡ ꯑꯩꯍꯥꯛꯅ ꯋꯥꯏꯔ ꯁꯥꯐꯥ ꯈꯣꯡꯒꯨꯜ ꯂꯤꯕꯗ ꯁꯤꯡꯌꯥꯗ ꯁꯥꯠꯂꯝꯕꯗꯒꯤ ꯍꯦꯛꯇꯨꯅ ꯄꯨꯔꯛꯄꯅꯤ꯫ ꯅꯤꯉꯣꯜ ꯅꯥꯞꯄꯗ ꯊꯦꯠꯂꯕꯁꯨ ꯐꯖꯒꯅꯤ ꯈꯜꯂꯤ꯫ ꯑꯗꯨꯅ ꯄꯥꯈꯪ ꯏꯈꯨꯠ ꯑꯁꯤꯅ ꯁꯤꯡꯊ꯭ꯔꯥꯎ ꯍꯧꯔꯩ ꯂꯩꯔꯥꯡ ꯑꯁꯤ ꯅꯤꯉꯣꯜ ꯅꯥꯞꯄꯗ ꯊꯦꯠꯆꯒꯦ꯫" ꯊꯣꯏꯗꯤꯡꯂꯩꯃꯅ, "ꯑꯣꯟꯅꯔꯦ ꯋꯥꯐꯝ ꯑꯗꯨ꯫ ꯂꯩꯁꯛ ꯂꯩꯆꯨ ꯍꯦꯜꯂꯕꯁꯨ ꯆꯤꯡꯊ꯭ꯔꯥꯎ ꯂꯩꯔꯥꯡ ꯑꯁꯤ ꯅꯤꯡꯉꯣꯜꯒꯤ ꯂꯩꯇꯦꯡ ꯑꯣꯏ ꯅꯥꯞꯄꯗ ꯁꯤꯟꯅꯕꯗꯤ ꯌꯥꯗꯦꯗꯣ꯫" ꯄꯣꯏꯔꯩꯍꯟꯕꯅ, "ꯀꯔꯤꯒꯤ?" ꯊꯣꯏꯗꯤꯡꯂꯩꯃꯅ, "ꯃꯃꯥꯡꯊꯛꯇꯁꯨ ꯊꯥꯖꯅꯕ ꯁꯤꯡꯒꯣꯏꯅꯕ ꯌꯥꯋꯥ ꯑꯃ ꯃꯔꯩꯗꯣ ꯆꯤꯡꯊ꯭ꯔꯥꯎ ꯂꯩꯔꯥꯡ ꯑꯁꯤꯕꯨ ꯂꯩꯇꯦꯡ ꯑꯣꯏꯅ ꯅꯥꯞꯄꯗ ꯊꯦꯠꯂꯨꯕ ꯅꯨꯖꯥ ꯑꯗꯨ ꯄꯨꯟꯁꯤꯒꯤ ꯄꯥꯃꯨ ꯃꯀꯥꯗ ꯌꯧꯉꯝꯗꯦ ꯍꯥꯏꯅꯩ꯫ ꯑꯩꯗꯤ ꯀꯤꯖꯩ꯫ ꯄꯥꯈꯪꯅ ꯊꯦꯠꯇꯕ ꯌꯥꯗꯦ ꯍꯥꯏꯔꯒꯅ ꯅꯨꯔꯥ ꯈꯨꯗꯣꯡꯂꯩ ꯑꯁꯤ ꯑꯣꯏꯅ ꯊꯦꯠꯄꯤꯔꯣ꯫" ꯄꯣꯏꯔꯩꯍꯟꯕꯅ, "ꯑꯩꯗꯤ ꯃꯗꯨꯒꯤ ꯋꯥꯐꯝ ꯑꯗꯨ ꯈꯪꯂꯨꯗ꯭ꯔꯤ꯫ ꯍꯣꯏ, ꯐꯠꯇꯕ ꯑꯣꯏꯔꯒꯗꯤ ꯃꯗꯨꯒꯤ ꯁꯔꯨꯛ ꯊꯦꯠꯂꯒꯨꯝꯁꯤ꯫ ꯅꯤꯡꯉꯣꯜ ꯅꯪꯅꯁꯨ ꯌꯥꯕ ꯅꯨꯔꯥ ꯈꯨꯗꯣꯡ ꯅꯥꯆꯣꯝ ꯑꯁꯤ ꯑꯣꯏꯅ ꯊꯦꯠꯂꯒꯦ꯫" ꯑꯁꯤ ꯍꯥꯏꯗꯨꯅ ꯅꯤꯡꯊꯤꯕ ꯂꯩꯔꯥꯡ ꯑꯃ ꯈꯟꯗꯨꯅ ꯄꯣꯏꯔꯩꯍꯟꯕꯅ ꯊꯣꯏꯗꯤꯡꯂꯩꯃ ꯃꯥꯒꯤ ꯅꯥꯞꯄꯗꯨꯗ ꯅꯨꯡꯁꯤꯅ ꯊꯦꯠꯄꯤꯔꯤ꯫ ꯄꯣꯏꯔꯩꯍꯟꯕꯅ, "ꯐꯖꯈ꯭ꯔꯦꯗ ꯑꯣꯟꯊꯣꯛꯅ꯫ ꯃꯤꯠꯌꯦꯡ ꯑꯁꯦ ꯆꯣꯏꯊꯣꯛꯅꯤꯡꯗ꯭ꯔꯦ꯫ ꯌꯦꯡꯂꯤ ꯃꯈꯩ ꯄꯦꯟ ꯅꯥꯏꯗ꯭ꯔꯦ꯫ ꯅꯤꯡꯊꯤꯕ ꯂꯣꯏꯗꯝ ꯊꯥꯖꯅ ꯀꯩꯗꯧꯔꯨꯒꯅꯤ? ꯉꯥꯕꯣꯡ ꯃꯆꯥ ꯑꯁꯤ ꯃꯣꯡꯃꯟ ꯅꯌꯨꯝꯗꯕꯨ ꯄꯨꯖꯈ꯭ꯔꯣ꯫" ꯊꯣꯏꯗꯤꯡꯂꯩꯃꯅ, "ꯑꯁꯨꯛ ꯌꯥꯝꯕꯁꯤꯗꯤ ꯄꯨꯔꯒ ꯀꯔꯤꯕꯨ ꯀꯥꯟꯅꯒꯗꯕꯅꯣ? ꯃꯗꯨꯒꯤ ꯃꯍꯨꯠ ꯄꯥꯈꯪ ꯅꯪꯅ ꯊꯋꯥꯏ ꯇꯥꯅ ꯄꯨꯟꯁꯤꯒꯤ ꯑꯍꯥꯟꯕ ꯑꯣꯏꯅ ꯅꯤꯡꯉꯣꯜ ꯅꯥꯞꯄꯗ ꯁꯤꯟꯕꯤꯈꯤꯕ ꯅꯨꯔꯥ ꯈꯨꯗꯣꯡꯂꯩ ꯅꯥꯆꯣꯝ ꯑꯁꯤꯅꯃꯛ ꯄꯨꯗꯨꯅ ꯃꯣꯡꯕ ꯌꯨꯝꯗ ꯄꯟꯊꯧ ꯇꯥꯕꯨ ꯃꯅꯨꯡꯗꯕꯨ ꯀꯅꯥꯁꯨ ꯎꯍꯟꯗꯅ ꯆꯦꯛꯁꯤꯟꯅꯕꯨ ꯊꯝꯖꯒꯦꯗꯣ꯫" ꯁꯥꯕꯤ ꯁꯅꯥꯎ ꯑꯅꯤ ꯑꯗꯨ ꯑꯁꯤ ꯍꯥꯏꯅꯗꯨꯅ ꯏꯀꯣꯟ ꯄꯨꯈ꯭ꯔꯤ ꯑꯗꯨꯒꯤ ꯃꯄꯥꯜ ꯑꯗꯨꯗ ꯋꯥ ꯋꯥ ꯅꯣꯛꯃꯤꯟꯅꯩ꯫ ꯃꯥꯂꯪꯕ ꯃꯍꯥꯛꯁꯨ ꯃꯈꯣꯏ ꯑꯅꯤꯒꯤ ꯃꯇꯧ ꯑꯗꯨꯗꯤ ꯏꯀꯥꯏꯖꯔꯤ꯫ ꯃꯃꯥꯡꯊꯛꯇꯒꯤ ꯍꯧꯅ ꯈꯥꯕꯤꯂꯣꯛ ꯂꯝꯂꯦꯟ ꯑꯁꯤꯗ ꯄꯥꯡꯒꯜ ꯊꯧꯅꯥ ꯀꯌꯥ ꯁꯤꯖꯤꯟꯅꯗꯨꯅ ꯃꯇꯤꯛ ꯃꯌꯥꯏ ꯂꯩꯕꯁꯤꯡꯅ ꯈꯨꯠꯂꯤꯡꯗꯨꯅ ꯃꯈꯣꯏꯒꯤ ꯃꯈꯥꯗ ꯃꯤꯅꯥꯏ ꯃꯁꯦꯜ ꯀꯌꯥ ꯊꯝꯗꯨꯅ ꯂꯩꯕꯥꯛ ꯑꯁꯤꯕꯨ ꯄꯥꯜꯂꯤ꯫ ꯃꯇꯝ ꯈꯔ ꯑꯃꯗꯤ ꯂꯩꯕꯥꯛ ꯑꯗꯨ ꯃꯔꯥ ꯆꯦꯠꯅ ꯄꯥꯜꯂꯛꯈꯤ꯫ ꯁꯨꯊꯥꯡ ꯀꯌꯥ ꯑꯃꯁꯨ ꯑꯁꯨꯝ ꯑꯁꯨꯝ ꯍꯧꯈ꯭ꯔꯦ꯫ ꯀꯣꯟꯅꯊꯪꯗ ꯂꯩꯕꯥꯛ ꯑꯗꯨ ꯆꯦꯡꯂꯩ ꯁꯥꯒꯩꯅ ꯃꯄꯨꯡ ꯑꯣꯏꯅ ꯄꯥꯟꯈꯤ꯫ ꯆꯦꯡꯂꯩ ꯁꯥꯒꯩꯒꯤ ꯑꯉꯝ ꯑꯊꯧꯁꯤꯡꯒꯤ ꯃꯔꯛꯇ ꯃꯆꯤꯟ ꯃꯅꯥꯎ ꯑꯣꯏꯔꯤꯕ ꯇꯣꯂꯦꯟ ꯈꯣꯝꯕ ꯑꯃꯗꯤ ꯃꯅꯤꯇꯣꯟ ꯌꯥꯎꯔꯤ꯫ ꯍꯧꯖꯤꯛꯇꯤ ꯃꯈꯣꯏꯒꯤ ꯃꯇꯝ ꯑꯣꯏꯔꯗꯨꯅ ꯂꯩꯕꯥꯛ ꯑꯗꯨ ꯉꯥꯛꯂꯤ꯫ ꯃꯌꯥꯝꯕ ꯇꯣꯂꯦꯟ ꯈꯣꯝꯕꯅ ꯃꯄꯨꯡ ꯑꯣꯏꯗꯨꯅ ꯂꯩꯕꯥꯛ ꯑꯗꯨ ꯉꯥꯛꯂꯤ꯫ ꯃꯆꯤꯟ ꯃꯅꯥꯎꯒꯤ ꯅꯨꯡꯁꯤꯅꯕ ꯂꯪꯂꯥ ꯑꯗꯨꯗ ꯃꯅꯥꯎ ꯅꯤꯄꯥꯅꯁꯨ ꯈꯨꯕꯝ ꯑꯗꯨꯒꯤ ꯃꯇꯥꯡꯗ ꯊꯣꯏꯅ ꯋꯥꯈꯜ ꯇꯧꯖꯔꯨꯗꯦ꯫ ꯑꯗꯨꯃꯛ ꯃꯌꯥꯝꯕꯒꯤ ꯃꯤꯠꯌꯦꯡ ꯃꯈꯥꯗ ꯃꯔꯩꯁꯤ꯫ ꯅꯣꯡꯃꯒꯤ ꯅꯨꯃꯤꯠ ꯑꯃꯅꯤ꯫ ꯃꯆꯤꯟ ꯃꯅꯥꯎ ꯑꯅꯤ ꯑꯗꯨ ꯋꯥꯔꯤ ꯁꯥꯟꯅꯔꯤ꯫ ꯇꯣꯂꯦꯟ ꯈꯣꯝꯕꯅ, "ꯃꯅꯥꯎ ꯏꯕꯨꯡꯉꯣ, ꯅꯪꯁꯨ ꯍꯧꯖꯤꯛ ꯑꯣꯏꯔꯤꯕ ꯋꯥꯐꯝ ꯑꯁꯤ ꯇꯥꯔꯝꯂꯒꯅꯤ꯫ ꯂꯝꯂꯦꯟ ꯄꯥꯂꯣꯏ ꯈꯨꯂꯦꯟꯗ ꯃꯁꯛ ꯃꯁꯛ ꯈꯪꯗꯕ ꯈꯔꯅ ꯑꯍꯤꯡ ꯅꯣꯡꯌꯥꯏꯗ ꯂꯣꯟꯅ ꯂꯥꯟꯗꯥꯔꯛꯏ꯫ ꯁꯦꯡꯂꯩ ꯑꯩꯒꯤ ꯏꯁꯥꯏꯀꯣꯜ ꯑꯁꯤ ꯃꯨꯟꯅꯕ ꯊꯧꯔꯥꯡꯂꯤ ꯍꯥꯏꯕꯁꯤ꯫ ꯃꯅꯤꯇꯣꯟꯅ, ꯄꯥꯂꯣꯏ ꯇꯥꯕ ꯀꯌꯥꯅ ꯌꯥꯋꯥ ꯄꯥꯔꯩ ꯑꯗꯨ ꯇꯝꯗꯨꯅ ꯅꯥꯀꯣꯡ ꯑꯁꯤꯅꯗꯤ ꯃꯇꯥꯔꯤ꯫ ꯑꯗꯨꯕꯨ ꯏꯃꯤꯠꯅ ꯅꯥꯀꯣꯡꯅ ꯍꯦꯛ ꯎꯕ ꯍꯥꯏꯕꯗꯨꯗꯤ ꯃꯅꯠꯇ꯭ꯔꯤ꯫ ꯀꯂꯛ ꯆꯥꯎꯕ ꯁꯦꯡꯂꯩꯅꯤ ꯌꯥꯋꯥ ꯄꯥꯔꯧꯅꯗꯨꯅ ꯂꯣꯟꯅ ꯂꯥꯡꯕꯨ ꯊꯛ ꯏꯆꯤꯜ ꯏꯅꯥꯎ ꯑꯅꯤꯒꯤ ꯃꯔꯛꯇ ꯂꯥꯟꯗꯥꯅꯕꯕꯨ ꯑꯣꯏꯔꯝꯂꯕꯗꯤ ꯅꯅꯥꯎ ꯑꯣꯏꯕ ꯑꯩꯍꯥꯛꯇꯤ ꯄꯥꯏ ꯃꯅꯨꯡꯗ ꯆꯤꯡꯅꯖꯩ꯫ ꯑꯍꯜ ꯏꯕꯨꯡꯉꯣ, ꯅꯍꯥꯛꯁꯨ ꯑꯃꯨꯛꯇ ꯋꯥꯈꯜ ꯑꯗꯨ ꯈꯜꯂꯨꯗꯣ꯫ ꯇꯣꯂꯦꯟ ꯈꯣꯝꯕꯅ, ꯑꯩꯈꯣꯏ ꯇꯨꯃꯤꯟꯅ ꯂꯩꯊꯣꯛꯄ ꯆꯨꯝꯂꯣꯏꯗꯧꯔꯤ꯫ ꯏꯆꯤꯜ ꯏꯅꯥꯎ ꯑꯅꯤꯅ ꯊꯧꯔꯝ ꯁꯤꯟꯊꯥ ꯁꯤꯟꯗꯕ ꯌꯥꯔꯣꯏꯗꯧꯔꯤ꯫ ꯀꯦꯒꯦ ꯅꯣꯡꯌꯥꯏ ꯑꯃꯗ ꯍꯥꯕꯨꯡ ꯃꯔꯛꯇ ꯂꯣꯠ ꯄꯥꯂꯣꯏ ꯈꯨꯜ ꯑꯗꯨꯗ ꯇꯧꯔꯤꯕꯗꯨ ꯀꯔꯤꯅꯣ ꯀꯅꯥꯅꯣ ꯍꯥꯏꯕꯗꯨ ꯈꯪꯗꯣꯛꯅꯕ ꯇꯧꯁꯤ꯫ ꯃꯅꯤꯇꯣꯟꯅ, ꯊꯤꯟꯊꯗꯅ ꯇꯧꯁꯤ꯫ ꯈꯣꯡꯂꯩ ꯄꯨꯜꯂꯩ ꯄꯥꯜꯂꯤꯉꯩ ꯌꯦꯛꯅꯕꯅ ꯈꯨꯗꯨꯝ ꯆꯟꯁꯤꯟꯕ ꯍꯥꯟꯈꯤꯒꯅꯤ꯫ ꯃꯄꯥ ꯃꯄꯨ ꯍꯥꯡꯇꯛꯇꯒꯤ ꯆꯦꯡꯂꯩ ꯃꯁꯥꯒꯥꯏ ꯑꯗꯨꯗ ꯂꯩꯔꯝꯕ ꯄꯥꯜꯂꯝꯕ ꯃꯤ ꯑꯃꯠꯇꯅ ꯁꯤꯡꯉꯨ ꯃꯥꯕꯨ ꯄꯥꯂꯦꯞꯅꯗꯦ, ꯊꯑꯣꯏ ꯎꯁꯤꯠꯅꯗꯦ꯫ ꯅꯣꯡꯃꯇ ꯃꯍꯥꯛꯀꯤꯅꯤ ꯍꯥꯏꯗꯨꯅ ꯂꯥꯇꯣꯜꯗ ꯍꯩ ꯑꯃꯠꯇ, ꯂꯩ ꯑꯃꯠꯇ ꯃꯀꯠꯇꯦ꯫ ꯁꯤꯡꯉꯨ ꯃꯥꯕꯨ ꯈꯣꯡꯒꯥꯎꯅꯕ ꯑꯗꯨꯃꯛ ꯂꯩꯔꯛꯏ꯫ ꯃꯈꯣꯏꯒꯤ ꯃꯁꯥ ꯑꯗꯨꯗ ꯃꯥꯂꯦꯝ ꯂꯩꯕꯥꯛ ꯑꯗꯨꯗ ꯂꯥꯏ ꯂꯩꯇꯦ ꯍꯥꯏꯅ ꯈꯟꯗꯨꯅ ꯍꯤꯛꯇꯣꯛꯆꯩ꯫ ꯃꯁꯤꯅꯗꯤ ꯃꯈꯣꯏꯒꯤ ꯄꯨꯟꯁꯤꯗ ꯀꯔꯤꯕꯨ ꯄꯤꯔꯛꯄ ꯌꯦꯡꯕ ꯇꯥꯏ꯫ ꯃꯆꯤꯟ ꯃꯅꯥꯎ ꯑꯅꯤ ꯑꯗꯨ ꯂꯣꯠꯅ ꯋꯥ ꯈꯟꯅꯖꯩ꯫ ꯀꯣꯟꯅꯊꯪꯗ ꯌꯥꯋꯥ ꯑꯃꯗ ꯋꯥꯐꯥꯡꯅꯔꯤ꯫ ꯃꯊꯧꯅꯥ ꯃꯔꯦꯡꯖꯦꯜ ꯈꯥꯕꯁꯤ ꯃꯅꯥꯎ ꯏꯕꯨꯡꯉꯣ ꯃꯅꯤꯇꯣꯟ ꯍꯦꯜꯂꯤ꯫ ꯊꯧꯔꯝ ꯑꯗꯨ ꯃꯍꯥꯛꯅ ꯄꯥꯡꯊꯣꯛꯄ ꯇꯥꯔꯦ꯫ ꯃꯁꯥ ꯑꯗꯨꯗ ꯀꯔꯤꯁꯨ ꯑꯀꯤ ꯇꯨꯖꯨꯡꯅꯗꯦ꯫ ꯑꯍꯤꯡ ꯑꯗꯨꯗ ꯃꯍꯥꯛ ꯃꯊꯟꯇ ꯂꯝꯂꯦꯟ ꯄꯥꯂꯣꯏ ꯈꯨꯜ ꯇꯥꯟꯅ ꯆꯠꯂꯤ꯫ ꯈꯣꯡꯊꯥꯡ ꯑꯗꯨ ꯌꯥꯝꯅ ꯇꯞꯅ ꯊꯥꯡꯏ꯫ ꯆꯥꯔꯣꯠ ꯍꯥꯕꯨꯡ ꯑꯃꯒꯤ ꯃꯔꯨꯝꯗ ꯆꯪꯁꯤꯟ ꯃꯁꯥ ꯑꯗꯨ ꯂꯣꯠꯂꯤ, ꯄꯥꯛꯊꯩ꯫ ꯃꯃꯤꯠ ꯑꯗꯨ ꯑꯀꯣꯏꯕꯗꯨꯗ ꯀꯣꯏꯌꯦꯡ ꯌꯦꯡꯖꯩ꯫ ꯑꯁꯨꯝꯅ ꯉꯥꯏꯍꯥꯛꯇꯤ ꯋꯥꯡꯂꯦꯟ ꯃꯇꯝ ꯈꯔ ꯂꯩꯖꯩ꯫ ꯍꯧꯖꯤꯛꯇꯤ ꯅꯣꯡꯌꯥꯏ ꯆꯕꯨꯛ ꯑꯗꯨ ꯌꯧꯔꯛꯂꯤ꯫ ꯃꯇꯝ ꯑꯗꯨꯃꯛꯇꯗ ꯃꯤꯠꯃꯥꯡꯗ ꯂꯩꯈ꯭ꯔꯤꯕ ꯂꯝꯂꯦꯟ ꯂꯝꯖꯥꯎ ꯑꯗꯨꯗꯒꯤ ꯇꯥꯍꯩꯗꯕ ꯈꯣꯟꯖꯦꯜ ꯈꯔꯅ ꯎꯔꯥꯎ ꯊꯔꯥꯎꯗꯨꯅ ꯂꯥꯛꯂꯤꯕꯗꯨ ꯎꯔꯤ, ꯇꯥꯔꯤ꯫ ꯃꯗꯨꯕꯨ ꯎꯕꯗ ꯇꯥꯕꯗ ꯃꯅꯤꯇꯣꯟ ꯃꯁꯥꯗꯨ ꯄꯥꯈꯠꯆꯩ꯫ ꯏ! ꯇꯥꯔꯤꯕ ꯈꯣꯟꯖꯦꯜ ꯑꯁꯤꯅ ꯀꯔꯤ? ꯑꯃꯨꯛꯇꯁꯨ ꯇꯥꯈꯤꯗ꯭ꯔꯤ꯫ ꯎꯔꯤꯕ ꯐꯤꯕꯝ ꯑꯁꯤꯅ ꯀꯔꯤ? ꯑꯁꯤꯒꯨꯝꯕ ꯁꯛꯇꯝꯗꯤ ꯑꯃꯨꯛꯇꯁꯨ ꯎꯈꯤꯗ꯭ꯔꯤ꯫ ꯐꯤꯕꯝ ꯑꯁꯤ ꯌꯦꯡꯂꯒ ꯃꯈꯣꯏ ꯑꯁꯤ ꯌꯦꯛꯅꯕꯁꯨ ꯃꯅꯠꯂꯣꯏ꯫ ꯁꯨꯡ ꯐꯤꯔꯥꯟ ꯆꯥꯗꯕ ꯁꯑꯣꯡ ꯁꯛꯇꯥꯅꯤ꯫ ꯀꯔꯤꯅꯣ ꯁꯤꯗꯤ? ꯃꯃꯥꯡ ꯊꯛꯇꯁꯨ ꯑꯃꯨꯛꯇ ꯊꯦꯡꯅꯈꯤꯗ꯭ꯔꯤ꯫ ꯃꯃꯥꯡꯗ ꯎꯔꯤꯕ ꯁꯛꯇꯝꯁꯤꯡ ꯑꯗꯨ ꯆꯥꯔꯣꯠ ꯍꯥꯕꯨꯡ ꯃꯔꯛ ꯑꯗꯨꯗꯒꯤ ꯂꯣꯠꯅ ꯃꯃꯤꯠ ꯑꯗꯨꯅ ꯃꯨꯟꯅ ꯌꯦꯡꯖꯩ꯫ ꯃꯈꯣꯡ ꯑꯁꯤꯁꯨ ꯃꯥꯂꯦꯝ ꯂꯩ ꯂꯩꯈꯥꯅꯤ ꯊꯦꯡꯗꯦꯅꯤ꯫ ꯃꯈꯣꯏ ꯑꯁꯤ ꯇꯥꯏꯕꯪ ꯅꯥꯃꯨꯗꯤ ꯁꯨꯡꯅꯠ ꯅꯠꯇ꯭ꯔꯤ꯫ ꯌꯥꯔꯧꯁꯥꯃꯛꯁꯨ ꯅꯠꯇꯦ꯫ ꯋꯥꯈꯜ ꯑꯁꯤ ꯆꯃꯝꯅꯔꯤ꯫ ꯀꯔꯝꯕ ꯃꯈꯜꯒꯤ ꯐꯤꯕꯝꯕꯨ ꯑꯣꯏꯔꯤꯒꯕ? ꯃꯤꯠꯃꯥꯡꯗ ꯎꯔꯝꯕ ꯐꯤꯕꯝ ꯆꯥꯗꯕ ꯁꯛꯇꯝꯁꯤꯡ ꯑꯗꯨ ꯃꯤꯀꯨꯞ ꯑꯗꯨꯃꯛꯇꯗ ꯃꯁꯛ ꯃꯇꯧ ꯆꯪꯈꯣꯟꯕꯤ ꯂꯥꯏ ꯅꯨꯔꯥ ꯇꯔꯦꯠ ꯑꯗꯨ ꯑꯣꯟꯊꯣꯔꯛꯂꯝꯃꯤ꯫ ꯃꯗꯨꯕꯨ ꯍꯦꯛ ꯎꯔꯨꯕꯗ ꯃꯅꯤꯇꯣꯟ ꯑꯗꯨ ꯏꯉꯛ ꯉꯛꯆꯩ꯫ ꯑꯃꯨꯛꯁꯨ ꯅꯨꯄꯤꯁꯤꯡ ꯑꯗꯨꯗ ꯃꯨꯟꯅ ꯌꯦꯡꯖꯩ꯫ ꯀꯔꯝꯅ ꯃꯤꯑꯣꯏꯕꯒꯤ ꯁꯛꯇꯝ? ꯑꯣꯟꯊꯣꯛꯅꯁꯨ ꯐꯖꯈ꯭ꯔꯦꯗ꯫ ꯂꯩꯔꯤꯕꯁꯤ ꯃꯈꯣꯏ ꯇꯔꯦꯠꯅꯤ꯫ ꯂꯝꯂꯦꯟ ꯀꯔꯤꯗꯒꯤꯕꯨ ꯑꯣꯏꯔꯤꯕ? ꯁꯦꯡꯂꯧ ꯁꯛꯅ ꯅꯤꯡꯊꯤꯖꯔꯤꯕ ꯑꯆꯝꯕ ꯃꯤꯗꯤ ꯃꯥꯟꯗꯦ꯫ ꯂꯥꯏ ꯅꯨꯔꯥ ꯇꯔꯦꯠ ꯑꯗꯨ ꯃꯐꯝ ꯑꯗꯨꯗ ꯆꯦꯟꯅ ꯆꯣꯡꯅ ꯍꯔꯥꯎ ꯍꯔꯥꯎ ꯁꯥꯟꯅꯖꯩ꯫ ꯃꯁꯦꯝ ꯑꯍꯜ ꯑꯗꯨꯅ ꯍꯥꯏꯔꯛꯂꯝꯃꯤ, "ꯂꯝꯂꯦꯟ ꯂꯝꯗꯝ ꯀꯌꯥ ꯑꯁꯤꯗꯒꯤ ꯃꯐꯝ ꯑꯁꯤꯅ ꯏꯍꯦꯟ ꯍꯦꯜꯂꯤ꯫ ꯂꯝꯂꯦꯟ ꯄꯥꯜꯂꯣꯏ ꯑꯁꯤꯅ ꯄꯨꯛꯅꯤꯡꯅ ꯍꯦꯛ ꯈꯣꯏꯗꯥꯕ ꯍꯥꯏꯕꯗꯨ ꯑꯣꯏ꯫ ꯃꯐꯝ ꯑꯁꯤ ꯏꯆꯤꯜ ꯏꯅꯥꯎꯁꯤꯡꯒꯤ ꯑꯣꯏꯔꯒꯅꯤ꯫ ꯃꯐꯝ ꯑꯁꯤ ꯑꯩꯈꯣꯏꯒꯤ ꯁꯥꯏꯒꯣꯟ ꯅꯨꯡꯕꯨ ꯑꯣꯏꯗꯨꯅ ꯏꯅꯤꯡꯇꯝꯅꯕꯨ ꯁꯥꯟꯅꯒꯦ꯫" ꯃꯈꯣꯏꯒꯤ ꯋꯥꯐꯝ ꯑꯗꯨ ꯇꯥꯕꯗ ꯃꯅꯤꯇꯣꯟꯅ ꯈꯜꯂꯤ, "ꯂꯥꯏ ꯍꯥꯏꯕꯗꯨꯕꯨ ꯃꯈꯣꯏꯕꯨ ꯑꯣꯏꯔꯤꯕ ꯖꯥꯠꯂꯥ? ꯃꯥꯂꯦꯝ ꯑꯁꯤꯗ ꯂꯥꯏ ꯂꯩꯇꯦ, ꯃꯗꯨ ꯑꯣꯏꯔꯣꯏ꯫ ꯑꯗꯨꯗꯤ ꯃꯈꯣꯏ ꯑꯁꯤꯅ ꯀꯅꯥ? ꯐꯔꯦ, ꯄꯥꯎ ꯑꯁꯤ ꯄꯨꯝꯕ ꯏꯌꯥꯝꯕꯗ ꯇꯝꯗꯨꯅ ꯈꯪꯍꯟꯒꯦ꯫ ꯑꯗꯨꯒ ꯃꯈꯣꯏ ꯇꯔꯦꯠꯄꯨ ꯐꯥꯅꯕ ꯊꯧꯔꯥꯡꯒꯦ꯫" ꯑꯁꯤ ꯈꯟꯗꯨꯅ ꯃꯅꯤꯇꯣꯟ ꯑꯗꯨ ꯆꯥꯔꯣꯠ ꯍꯥꯕꯨꯡ ꯑꯗꯨꯗꯒꯤ ꯇꯞꯅ ꯊꯣꯛꯂꯛꯇꯨꯅ ꯃꯌꯨꯝ ꯃꯥꯏꯀꯩ ꯄꯥꯡꯂꯛꯂꯝꯃꯤ꯫ ꯂꯝꯂꯦꯟ ꯂꯝꯗꯝ ꯑꯗꯨ ꯆꯤꯉꯨ ꯂꯥꯏ ꯑꯃꯠꯇꯅ ꯀꯣꯟꯁꯤꯟꯗ꯭ꯔꯤ꯫ ꯑꯗꯨꯕꯨ ꯀꯣꯟꯁꯤꯟꯗꯕꯗꯤ ꯃꯌꯥꯗ꯭ꯔꯤ꯫ ꯋꯥꯐꯝ ꯑꯁꯤꯒꯤ ꯃꯇꯨꯡ ꯏꯟ ꯇꯥꯏꯕꯪ ꯃꯄꯨ ꯃꯍꯥꯛꯅ ꯂꯤꯛꯂꯝ ꯀꯌꯥ ꯁꯤꯟꯈ꯭ꯔꯤ꯫ ꯂꯤꯛꯂꯝ ꯑꯗꯨꯒꯤ ꯄꯔꯤꯡꯗꯅꯤ ꯆꯠꯊꯔꯛꯂꯤꯕꯁꯤ꯫ ꯃꯁꯤꯒꯤ ꯃꯇꯦꯡ ꯑꯣꯏꯅ ꯇꯥꯏꯕꯪ ꯑꯃꯒꯤ ꯃꯇꯦꯡ ꯂꯧꯗꯕ ꯌꯥꯗ꯭ꯔꯗꯨꯅ ꯇꯥꯏꯕꯪ ꯁꯦꯝꯕ ꯃꯄꯨ ꯃꯍꯥꯛꯅ ꯂꯥꯏꯒꯤ ꯂꯥꯏꯔꯝ ꯄꯨꯝꯅꯃꯛ ꯑꯗꯨ ꯈꯪꯕ ꯉꯝꯅꯕ ꯍꯥꯏꯗꯨꯅ ꯂꯥꯏꯃꯨꯕꯤꯗ ꯃꯇꯤꯛ ꯃꯌꯥꯏ ꯄꯤꯅꯔꯤ꯫ ꯂꯥꯏꯃꯨꯕꯤꯒꯤ ꯄꯥꯟꯗꯝꯗꯤ ꯈꯨꯂꯦꯟ ꯂꯝꯖꯥꯎ ꯑꯁꯤꯗ ꯆꯤꯉꯨ ꯂꯥꯏ ꯑꯣꯏꯅ ꯂꯥꯠꯄ ꯌꯥꯕ ꯎꯃꯪ ꯂꯥꯏ ꯑꯃ ꯊꯤꯕꯁꯤꯅꯤ꯫ ꯄꯨꯝꯅꯃꯛ ꯑꯁꯦ ꯂꯥꯏꯃꯨꯕꯤ ꯃꯍꯥꯛ ꯈꯪꯂꯤ꯫ ꯃꯍꯥꯛꯅ ꯈꯪꯂꯕ ꯋꯥꯐꯝꯁꯤꯡ ꯑꯁꯦ ꯆꯤꯝꯕꯥꯜ ꯊꯣꯛꯇꯨꯅ ꯑꯉꯝꯕ ꯑꯣꯏꯔꯤꯕ ꯃꯈꯣꯏꯒꯤ ꯃꯐꯝꯗ ꯍꯥꯏꯗꯕ ꯌꯥꯗꯦ꯫ ꯃꯈꯣꯏꯅ ꯈꯨꯂꯤꯡꯗꯨꯅ ꯄꯥꯜꯂꯤꯕꯅꯤ, ꯃꯈꯣꯏꯒꯤ ꯃꯈꯥꯗ ꯆꯠꯇꯕ ꯌꯥꯗꯦ꯫ ꯑꯗꯨꯕꯨ ꯂꯥꯏꯃꯨꯕꯤ ꯄꯥꯡꯒꯜ ꯁꯣꯟꯕꯤꯅꯤ ꯍꯥꯏꯔꯕꯁꯨ ꯍꯥꯏꯉꯝꯂꯣꯏ꯫ ꯃꯈꯣꯏꯒꯤ ꯃꯅꯥꯛꯇ ꯆꯠꯇꯨꯅ ꯋꯥꯐꯝ ꯑꯁꯤ ꯍꯥꯏꯗꯣꯛꯂꯨꯕ ꯉꯝꯖꯗꯦ꯫ ꯀꯔꯤꯅ ꯃꯍꯥꯛꯁꯨ ꯈꯪꯏ꯫ ꯑꯊꯧꯕꯁꯤꯡ ꯑꯗꯨꯒꯤ ꯄꯥꯔꯤ ꯄꯣꯔꯤ ꯍꯥꯡꯇꯛꯇꯒꯤ ꯂꯥꯏ ꯍꯥꯏꯕꯁꯤ ꯊꯥꯖꯗꯦ, ꯂꯩꯇꯦ ꯍꯥꯏꯗꯨꯅ ꯂꯧꯗꯨꯅ ꯂꯥꯛꯈꯤ꯫ ꯃꯊꯪꯒꯤ ꯅꯨꯃꯤꯠꯅꯤ꯫ ꯑꯌꯨꯛꯀꯤ ꯄꯨꯡꯐꯝꯅꯤ꯫ ꯂꯥꯏꯃꯨꯕꯒꯤ ꯌꯨꯝꯖꯥꯎꯅꯤ꯫ ꯃꯆꯥ ꯄꯣꯏꯔꯩꯍꯟꯕꯗꯨ ꯍꯧꯖꯤꯛꯇꯤ ꯌꯨꯝꯕꯥꯜ ꯄꯨꯟꯁꯤꯗ ꯈꯣꯡꯗꯥꯔꯤ꯫ ꯊꯃꯣꯏ ꯃꯦꯟꯗꯅ ꯈꯣꯏꯗꯥꯖꯕꯤ ꯃꯁꯥꯅꯧ ꯊꯣꯏꯗꯤꯡ ꯂꯩꯃꯕꯨ ꯇꯂꯣꯏꯁꯤꯡꯗ ꯆꯟ ꯃꯃꯥ ꯄꯂꯦꯝꯒꯤ ꯁꯦꯕꯥ ꯇꯧꯍꯟꯅꯕ ꯃꯣꯉꯣ ꯃꯌꯨꯝ ꯑꯗꯨꯗ ꯄꯨꯔꯛꯈ꯭ꯔꯤ꯫ ꯃꯃꯧ ꯅꯨꯄꯤ ꯑꯗꯨꯕꯨ ꯌꯦꯡ ꯂꯩꯃꯨꯕꯤꯅ ꯍꯥꯏꯔꯛꯂꯝꯃꯤ꯫ ꯂꯩꯃꯨꯕꯤꯅ, "ꯏꯃꯣꯝ ꯍꯥꯏꯅꯕꯨ ꯈꯟ ꯆꯤꯝꯕꯥꯜ ꯑꯁꯤꯗ ꯆꯤꯡꯒꯣꯏꯅꯒꯦꯗꯣ, ꯅꯪꯕꯨ ꯃꯣꯡꯕꯁꯤꯗ ꯂꯩꯕꯕꯨ ꯅꯨꯡꯉꯥꯏꯇ꯭ꯔꯕ꯭ꯔꯅꯤ?" ꯊꯣꯏꯗꯤꯡ ꯂꯩꯃꯅ, "ꯀꯔꯤ ꯋꯥꯅꯣ ꯄꯂꯦꯝ ꯁꯛꯄꯤ? ꯅꯨꯡꯉꯥꯏꯕ ꯅꯨꯡꯉꯥꯏꯇꯕ ꯃꯗꯨꯒꯤ ꯀꯥꯟꯅꯕ ꯂꯩꯇꯦ꯫ ꯏꯃꯨꯡ ꯑꯁꯤꯅ ꯑꯩꯒꯤꯗꯤ ꯃꯣꯡꯕ ꯑꯣꯏꯔꯕꯅꯤ꯫ ꯂꯝꯂꯦꯟ ꯀꯩꯗꯁꯨ ꯃꯆꯠꯈ꯭ꯔꯔꯣꯏ꯫ ꯄꯥꯃꯨ ꯅꯥꯀꯥꯗ ꯂꯩ ꯄꯣꯂꯣꯏ ꯐꯥꯎꯕ ꯌꯨꯝꯖꯥꯎ ꯑꯁꯤꯗ ꯂꯩꯖꯕ ꯐꯪꯖꯒꯦ꯫" ꯂꯩꯃꯨꯕꯤ ꯃꯆꯥꯅꯨꯄꯥ ꯄꯣꯏꯔꯩꯍꯟꯕꯕꯨ ꯌꯦꯡꯅ ꯍꯥꯏꯔꯛꯂꯝꯃꯤ꯫ ꯂꯩꯃꯨꯕꯤꯅ, "ꯄꯥꯔꯤ, ꯅꯪꯁꯨ ꯐꯝꯊꯧ꯫ ꯉꯁꯤꯗꯤ ꯅꯃꯥ ꯑꯩꯍꯥꯛꯅ ꯀꯔꯤꯒꯨꯝꯕ ꯋꯥꯐꯝ ꯑꯃ ꯅꯈꯣꯏ ꯑꯅꯤꯗ ꯍꯥꯏꯒꯦꯗꯣ꯫" ꯄꯣꯏꯔꯩꯍꯟꯕꯅ, "ꯍꯥꯏꯕꯤꯌꯣꯗꯣ ꯑꯄꯣꯛꯄꯤ꯫" ꯂꯩꯃꯨꯕꯤꯅ, "ꯅꯥꯄꯗꯣ ꯁꯦꯂꯣꯏ ꯅꯤꯛꯇꯅꯕꯨ ꯇꯥꯎꯗꯣ꯫ ꯑꯗꯨꯉꯩ ꯁꯤꯡꯉꯨ ꯄꯥꯂꯦꯞꯅꯕ ꯂꯣꯏꯗꯝ ꯑꯗꯨꯗꯒꯤ ꯍꯧ ꯁꯤꯡꯉꯨ ꯃꯤꯡꯈꯥꯏꯔꯣꯜ ꯄꯤꯅꯕꯤꯕꯗ ꯂꯥꯏꯔꯦꯝꯕꯤ ꯑꯌꯥꯡ ꯂꯩꯅꯨ ꯅꯨꯔꯥ ꯃꯍꯥꯛꯅ ꯁꯛꯇꯝ ꯑꯃ ꯂꯥꯡꯑꯣꯟꯈꯤꯗꯣ꯫ ꯃꯗꯨꯕꯨ ꯊꯣꯏꯗꯤꯡ ꯂꯝꯃꯤꯠ ꯆꯨꯝꯕꯤ, ꯊꯣꯏꯗꯤꯡ ꯂꯩꯃ ꯀꯣꯂꯣꯏꯅꯩꯗꯣ꯫ ꯃꯇꯤꯛ ꯃꯉꯥꯜ ꯂꯩꯕꯤ ꯂꯥꯏꯔꯦꯝꯕꯤꯅꯤ꯫ ꯁꯤꯡꯌꯥ ꯅꯥꯄꯣꯡꯗ ꯃꯔꯦꯛ ꯆꯥ, ꯇꯥꯏꯕꯪ ꯂꯛꯇ ꯆꯥꯡꯌꯦꯡ ꯀꯌꯥꯕꯨ ꯇꯧ, ꯑꯐꯕꯇ ꯄꯤꯅꯕꯤꯈꯤꯗꯣ꯫ ꯑꯗꯨꯛ ꯃꯇꯤꯛ ꯂꯩꯕ ꯂꯥꯏꯔꯦꯝꯕꯤ ꯃꯍꯥꯛꯀꯤ ꯅꯤꯡꯊꯤꯕ ꯑꯁꯦꯡꯕ ꯀꯣꯂꯣꯏ ꯃꯤꯡꯂꯦꯟ ꯑꯗꯣ ꯏꯃꯣꯝ, ꯅꯍꯥꯛꯀꯤ ꯃꯤꯡꯂꯦꯟ ꯑꯣꯏꯅꯕꯨ ꯀꯣꯂꯣꯏꯕꯗꯤ ꯃꯇꯤꯛ ꯆꯥꯗꯦ꯫ ꯄꯟꯊꯧꯀꯣꯟꯗꯒꯤ ꯍꯥꯟꯅ ꯀꯣꯂꯣꯏꯅꯔꯛꯂꯕꯁꯨ ꯏꯃꯥꯅ ꯁꯦꯝꯗꯣꯛꯄꯤꯒꯅꯤ꯫ ꯀꯔꯤ ꯈꯟꯕꯒꯤ ꯋꯥꯐꯝ ꯑꯁꯤꯗ ꯅꯍꯥꯛꯄꯨ?" ꯊꯣꯏꯗꯤꯡ ꯂꯩꯃꯅ, "ꯁꯤꯡꯉꯨ ꯃꯥꯕꯨꯗꯤ ꯅꯤꯡꯉꯣꯜ ꯄꯨꯛꯅꯤꯡꯗ ꯆꯦꯠꯅ ꯊꯥꯒꯣꯟꯅꯖꯩꯗꯣ꯫ ꯄꯟꯊꯧꯀꯣꯟꯗ ꯈꯪꯗꯗꯨꯅ ꯃꯆꯥ ꯅꯃꯣꯝ ꯑꯩꯍꯥꯛꯄꯨ ꯊꯣꯏꯗꯤꯡ ꯂꯩꯃ ꯑꯁꯨꯝ ꯍꯥꯏꯗꯅ ꯀꯣꯂꯣꯏꯕꯤꯔꯛꯏ꯫ ꯇꯥꯏꯕꯪ ꯅꯃꯨꯅ ꯀꯣꯂꯣꯏꯕꯗ ꯐꯠꯇꯕ ꯑꯣꯏ ꯍꯥꯏꯕꯗꯤ ꯍꯥꯟꯅꯅ ꯈꯪꯖꯔꯨꯗ꯭ꯔꯤ꯫ ꯉꯁꯤ ꯏꯃꯥꯅ ꯇꯥꯛꯄꯤꯕꯗꯒꯤ ꯈꯪꯖꯔꯦ꯫ ꯏꯃꯥꯒꯤ ꯋꯥꯐꯝ ꯅꯆꯥ ꯑꯩꯅ ꯍꯣꯌꯥꯖꯅꯤꯡꯏ꯫ ꯏꯃꯥꯅ ꯑꯄꯥꯝꯕ ꯃꯤꯡꯂꯦꯟ ꯑꯗꯨꯅ ꯃꯍꯨꯠ ꯃꯔꯦꯟ ꯁꯤꯟꯕꯤꯌꯨꯗꯣ꯫" ꯂꯩꯃꯨꯕꯤꯅ, "ꯏꯃꯣꯝꯒꯤ ꯀꯣꯂꯣꯏ ꯃꯤꯡꯂꯦꯟ ꯅꯤꯡꯊꯤꯕ ꯅꯃꯥ ꯁꯛꯄꯤ ꯑꯩꯍꯥꯛꯅ ꯊꯣꯟꯒꯅꯤ꯫" ꯂꯩꯃꯨꯕꯤ ꯑꯗꯨ ꯉꯥꯏꯍꯥꯛ ꯋꯥꯈꯜ ꯑꯃ ꯈꯟꯖꯩ꯫ ꯑꯗꯨꯒ ꯃꯃꯧ ꯊꯣꯏꯗꯤꯡ ꯂꯩꯃꯕꯨ ꯃꯃꯤꯠ ꯑꯗꯨꯅ ꯄꯦꯟꯅ ꯌꯦꯡꯖꯅ ꯍꯥꯏꯔꯛꯂꯝꯃꯤ꯫ ꯂꯩꯃꯨꯕꯤꯅ, "ꯑꯗꯨꯉꯩ ꯂꯣꯏꯕꯤ ꯍꯧꯃꯨꯂꯣꯛ ꯆꯤꯡꯁꯥꯡꯗꯒꯤ ꯇꯂꯥ ꯄꯥꯃꯦꯜ ꯅꯆꯨꯡꯕ ꯃꯥꯕꯨ ꯎꯔꯥꯏ ꯍꯛ ꯂꯣꯏꯗꯝ ꯊꯥꯕꯨꯝ ꯇꯔꯦꯠ ꯆꯨꯞꯅ ꯁꯥꯕ ꯁꯤꯡꯖꯥ ꯃꯥꯅ ꯌꯥꯟ, ꯈꯨꯠꯁꯨ ꯊꯥꯡꯅ ꯃꯅꯝ ꯃꯌꯥꯗꯨ ꯏꯠ, ꯆꯔꯩ ꯅꯝꯈꯥꯡ ꯁꯥꯅꯕ ꯈꯨꯠꯂꯥꯏꯕꯨ ꯑꯣꯏ꯫ ꯃꯗꯨꯕꯨꯅ ꯐꯤꯁꯥ ꯇꯦꯝ ꯀꯣꯂꯣꯏꯅ ꯁꯦꯝꯈꯤꯗꯣ꯫ ꯄꯥꯟꯊꯣꯏꯕꯤ ꯏꯃꯥ ꯃꯍꯥꯛꯅ ꯄꯟꯊꯧꯒꯤ ꯏꯌꯣꯡꯗ ꯃꯨꯒꯥ ꯂꯪꯅ ꯂꯪꯂꯥ ꯑꯣꯏ ꯆꯔꯩ ꯐꯤꯃꯛꯇꯕꯨ ꯍꯧꯈꯤꯗꯣ꯫ ꯅꯤꯡꯉꯣꯜ ꯈ꯭ꯋꯥꯡꯗꯅ ꯁꯅꯝ ꯃꯥꯕꯨ ꯐꯥ, ꯏꯌꯣꯡ ꯑꯗꯨꯗ ꯐꯝ, ꯃꯈꯨꯠ ꯑꯗꯨꯅ ꯐꯤꯁꯥ ꯇꯦꯝ ꯑꯗꯨ ꯄꯥꯏ, ꯆꯔꯩ ꯅꯝꯈꯥꯡ ꯑꯗꯨꯗ ꯂꯝꯂꯥ ꯑꯃ ꯐꯩꯅ ꯏꯟꯐꯦꯟ ꯗꯪ ꯗꯪ ꯌꯩꯗꯨꯅ ꯁꯥꯈꯤꯗꯣ꯫ ꯑꯗꯨꯛ ꯅꯨꯡꯉꯥꯏꯕ ꯁꯤꯟꯊꯥ ꯑꯗꯨ ꯃꯍꯥꯛꯀꯤ ꯋꯥꯈꯜ ꯑꯗꯨꯗ ꯇꯔꯪ ꯑꯣꯏ ꯃꯂꯪ ꯑꯣꯏ ꯁꯤꯟꯄꯥꯡꯉꯤꯗꯣ꯫ ꯑꯃꯨꯛꯅ ꯊꯣꯡꯖꯤꯟ ꯅꯥꯛꯇ ꯐꯝ, ꯃꯃꯥꯡꯗꯅ ꯇꯔꯦꯡ ꯃꯥꯕꯨ ꯊꯝ, ꯍꯧꯃꯨꯂꯣꯛ ꯆꯤꯡꯁꯥꯡꯒꯤ ꯋꯥꯄꯜ ꯃꯔꯛꯇꯒꯤ ꯍꯦꯛꯂꯛꯄ ꯁꯤꯂꯧ ꯂꯪꯆꯥꯛ ꯑꯗꯨꯗ ꯂꯪꯂꯥ ꯑꯗꯨ ꯃꯣꯏꯊꯥꯞ ꯅꯥꯏꯈꯤ꯫ ꯃꯁꯥꯗꯨ ꯑꯗꯨꯃꯛ ꯅꯨꯡꯉꯥꯏ ꯏꯄꯥꯛꯇ ꯇꯥꯎ ꯇꯧꯔꯥꯡꯒꯨꯝ ꯇꯧꯔꯦꯡꯒꯨꯝ ꯂꯩꯈꯤꯗꯣ꯫ ꯄꯥꯡꯒꯟꯗꯦꯝ ꯑꯗꯨꯗ ꯁꯤꯂꯧ ꯂꯪꯆꯥꯛ ꯑꯗꯨꯕꯨ ꯍꯥꯞ, ꯅꯤꯡꯉꯣꯜ ꯈꯨꯠ ꯑꯗꯨꯅ ꯌꯦꯠꯇ ꯑꯃꯨꯛ ꯍꯨꯟ, ꯂꯪꯂꯥ ꯑꯗꯨ ꯀꯥꯔꯟ ꯑꯃꯨꯛ ꯆꯠ, ꯐꯤꯁꯥꯇꯦꯝ ꯑꯗꯨꯅ ꯑꯃꯨꯛ ꯌꯩꯊꯥ꯫ ꯑꯁꯨꯝꯅ ꯑꯣꯏꯅ ꯑꯃꯨꯛ ꯇꯧꯗꯨꯅ, ꯍꯟꯗꯣꯛ ꯍꯟꯖꯤꯟ ꯀꯌꯥ ꯀꯌꯥ ꯇꯧꯗꯨꯅ ꯆꯔꯩ ꯅꯝꯈꯥꯡ ꯑꯗꯨ ꯁꯥꯈꯤꯗꯣ꯫ ꯃꯍꯥꯛꯀꯤ ꯅꯨꯡꯁꯤꯕ ꯃꯇꯧ ꯑꯗꯨꯕꯨ ꯅꯤꯡꯁꯤꯡ, ꯅꯃꯥ ꯁꯛꯄꯤ ꯂꯥꯏꯃꯨꯕꯤ, ꯑꯩꯅ ꯏꯃꯣꯝ ꯅꯍꯥꯛꯀꯤ ꯀꯣꯂꯣꯏ ꯃꯤꯡꯂꯦꯟ ꯑꯁꯤꯕꯨ ꯇꯧꯔꯪꯒꯨꯝ ꯇꯧꯔꯦꯡꯒꯨꯝ ꯍꯟꯗꯣꯛ ꯍꯟꯖꯤꯟ ꯑꯅꯤꯒꯤ ꯂꯝꯕꯤꯅꯤ ꯈꯟ, ꯇꯧꯔꯦꯡ ꯍꯟꯖꯕꯤ ꯀꯣꯂꯣꯏꯒꯦꯗꯣ꯫ ꯊꯣꯏꯗꯤꯡ ꯂꯩꯃꯅ, ꯑꯣꯟꯊꯣꯛꯅꯁꯨ ꯐꯖꯈ꯭ꯔꯦꯗ ꯀꯣꯂꯣꯏ ꯃꯤꯡꯂꯦꯟ ꯑꯁꯤꯗꯤ꯫ ꯀꯣꯂꯣꯏ ꯃꯤꯡꯂꯦꯟ ꯑꯁꯤꯅ ꯏꯁꯥ ꯑꯁꯤꯗ ꯋꯥꯏꯊꯨꯡꯕ ꯀꯥꯟ, ꯑꯩꯍꯥꯛꯁꯨ ꯂꯥꯏꯔꯦꯝꯕꯤ ꯄꯥꯟꯊꯣꯏꯕꯤ ꯃꯍꯥꯛꯀꯨꯝ ꯁꯤꯂꯝ ꯁꯤꯟꯊꯥ ꯄꯥꯡꯕ ꯉꯝꯖꯒꯦꯗꯣ꯫ ꯂꯩꯃꯨꯕꯤꯅ, ꯂꯦꯞꯅꯃꯛ ꯄꯤꯅꯕꯤꯕ ꯑꯣꯏꯁꯅꯨ꯫ ꯄꯣꯏꯔꯩꯍꯦꯟꯕꯗꯨꯁꯨ ꯃꯈꯣꯏꯅ ꯉꯥꯡꯅꯔꯤꯕ ꯋꯥꯐꯝ ꯑꯗꯨ ꯃꯨꯟꯅ ꯇꯥꯔꯤꯕꯅꯤ꯫ ꯃꯃꯥꯒ ꯃꯍꯥꯛꯀꯤ ꯇꯥꯂꯣꯏꯒꯅ ꯋꯥꯔꯤ ꯁꯥꯟꯅꯕꯗꯨ ꯇꯥꯕ ꯂꯣꯏꯔꯗꯨꯅ ꯃꯍꯥꯛꯅ ꯑꯃꯨꯛ ꯍꯥꯏꯔꯛꯂꯝꯃꯤ꯫ ꯄꯣꯏꯔꯩꯍꯟꯕꯅ, ꯑꯗꯨꯗꯤ ꯄꯂꯦꯝ, ꯅꯆꯥ ꯑꯩꯒꯤꯁꯨ ꯑꯇꯣꯞꯄ ꯃꯤꯡꯂꯦꯟ ꯑꯃ ꯋꯥꯏꯊꯣꯟꯅꯕꯤꯌꯨꯗꯣ꯫ ꯊꯣꯏꯗꯤꯡ ꯂꯩꯃꯅ, ꯅꯍꯥꯛꯀꯤꯗꯤ ꯑꯗꯨꯛ ꯐꯖꯕ ꯃꯤꯡꯂꯦꯟ ꯑꯃ ꯂꯩꯔꯤꯕꯗꯨꯗꯤ ꯅꯧꯅ ꯑꯃꯨꯛ ꯊꯣꯟꯗ꯭ꯔꯕꯁꯨ ꯌꯥꯅꯤ꯫ ꯂꯩꯃꯨꯕꯤꯅ, ꯏꯃꯥꯗꯤ ꯃꯇꯝ ꯈꯔꯇ ꯉꯥꯏꯔꯦ ꯅꯈꯣꯏꯒꯤ ꯃꯔꯛꯇ ꯏꯇꯤꯟꯗꯨꯅ ꯂꯩꯒꯗꯕ꯫ ꯏꯆꯥ ꯏꯁꯨ ꯍꯪꯇꯛ ꯐꯥꯎꯕ ꯅꯈꯣꯏꯗꯤ ꯄꯨꯟꯁꯤ ꯅꯨꯡꯁꯥꯡꯅ ꯂꯩꯌꯨꯗꯨ꯫ ꯄꯔꯝ ꯑꯁꯤꯗ ꯆꯠꯊꯔꯤꯉꯩ ꯅꯈꯣꯏ ꯑꯅꯤꯒꯤ ꯃꯤꯡꯂꯦꯟ ꯑꯁꯤꯕꯨ ꯄꯨꯡꯕ ꯁꯦꯝꯗꯨꯅ ꯋꯥꯏꯊꯨꯡꯅꯕꯤꯒꯦꯗꯣ꯫ ꯂꯩꯃꯨꯕꯤꯗꯨ ꯌꯥꯋꯥ ꯃꯈꯥ ꯇꯥꯅ ꯍꯥꯏꯔꯛꯂꯝꯃꯤ꯫ ꯑꯃꯨꯛꯁꯨ ꯌꯦꯡꯕ ꯇꯥꯏ, ꯄꯥꯟꯊꯣꯏꯕꯤ ꯏꯃꯥ ꯃꯍꯥꯛꯅ ꯅꯨꯃꯤꯠꯅ ꯀꯣꯔꯤ ꯆꯦꯟꯕ ꯃꯇꯝꯗ ꯃꯂꯪ ꯏꯆꯤꯛ ꯂꯥꯡꯒꯦ ꯈꯟ, ꯅꯥꯃꯤꯕ ꯅꯨꯡꯁꯤꯠ ꯂꯣꯠꯀꯦ ꯅꯤꯡ, ꯅꯤꯡꯉꯣꯜ ꯈꯣꯡꯊꯥꯡ ꯑꯗꯨ ꯊꯥꯡ ꯑꯁꯨꯝ ꯂꯥꯛꯄꯗ ꯃꯃꯤꯠ ꯃꯤꯠꯁꯅꯥ ꯑꯗꯨꯅ ꯋꯥꯏꯔ ꯁꯥꯐ ꯇꯥꯜꯂꯤꯕ ꯁꯛꯈꯪꯗꯕ ꯃꯍꯥꯛ ꯑꯗꯨꯕꯨ ꯎꯖꯈꯤ꯫ ꯃꯤꯠꯁꯅꯥ ꯑꯗꯨꯅ ꯈꯨꯗꯨꯡ ꯀꯣꯏꯂꯤ ꯂꯤꯗꯨꯅ ꯂꯝꯂꯥꯟꯕ ꯃꯍꯥꯛꯄꯨ ꯊꯃꯣꯏ ꯄꯦꯟꯅ ꯌꯦꯡꯖꯈꯤ꯫ ꯃꯍꯥꯛꯄꯨ ꯎꯔꯨꯕ ꯊꯣꯛ ꯑꯁꯨꯝꯅꯁꯨ ꯈꯟꯈꯤꯗꯣ, ꯅꯤꯡꯉꯣꯜ ꯃꯤꯠꯁꯅꯥ ꯀꯣꯏ ꯀꯣꯏꯕꯁꯤꯅ ꯁꯛꯈꯪꯗꯕ ꯅꯪꯕꯨ ꯎꯔꯨꯕ ꯊꯣꯛ ꯄꯥꯏꯃ ꯊꯃꯣꯏ ꯑꯁꯤ ꯍꯨꯈ꯭ꯔꯤꯗꯣ꯫ ꯇꯥꯡꯖꯒꯨꯝ ꯂꯤꯔꯤ ꯂꯤꯔꯤ ꯊꯦꯛꯄ ꯁꯥꯐ ꯈꯣꯡꯒꯨꯜ ꯂꯛꯇ ꯅꯤꯡꯉꯣꯜ ꯃꯤꯠꯁꯅꯥꯅ ꯃꯤꯇꯥꯔꯣꯏꯗꯣ ꯃꯍꯥꯛꯀꯤ ꯃꯦꯡꯅꯥꯏꯗꯕ ꯃꯇꯧ ꯑꯗꯨꯕꯨ ꯂꯧ ꯑꯁꯨꯝꯅ ꯑꯁꯨꯝ ꯃꯤꯡꯊꯣꯟꯕꯤꯒꯦꯗꯣ꯫ ꯄꯥꯔꯤ ꯅꯍꯥꯛꯀꯤ ꯃꯤꯡꯂꯦꯟꯕꯨ ꯈꯣꯏꯔꯤꯕ ꯍꯥꯏꯗꯨꯅ ꯃꯤꯡꯂꯦꯟꯅꯕꯤꯒꯦꯗꯣ꯫" ꯄꯣꯏꯔꯩꯍꯟꯕꯅ, "ꯏꯃꯥ, ꯃꯍꯥꯛꯅ ꯃꯤꯇꯥꯔꯣꯏꯕ ꯂꯝꯂꯥꯟꯕ ꯄꯥꯈꯪ ꯃꯍꯥꯛ ꯑꯗꯨꯕꯨ ꯀꯅꯥꯕꯨ ꯑꯣꯏꯔꯤꯒꯕ? ꯄꯥꯏ ꯃꯅꯨꯡ ꯑꯁꯦ ꯈꯪꯅꯤꯡꯕꯅ ꯂꯥꯡꯇꯛꯅꯩꯗꯣ꯫" ꯂꯩꯃꯨꯕꯤꯅ, "ꯃꯗꯨꯒꯤꯁꯨ ꯋꯥꯔꯤ ꯂꯩ꯫ ꯅꯣꯡꯃ ꯃꯇꯥꯡ ꯆꯥꯕ ꯋꯥꯡꯂꯦꯟ ꯑꯃꯗ ꯏꯃꯥ ꯂꯤꯕꯤꯒꯦ꯫" ꯄꯣꯏꯔꯩꯍꯟꯕꯅ, "ꯉꯁꯤ ꯂꯤꯕꯗꯤ ꯀꯔꯤ ꯀꯥꯏꯕꯒꯦꯅꯦ?" ꯂꯩꯃꯨꯕꯤꯅ, "ꯉꯁꯤꯗꯤ ꯌꯥꯔꯣꯏ, ꯏꯃꯥ ꯑꯉꯝ ꯑꯊꯧꯒꯤ ꯃꯅꯥꯛꯇ ꯆꯠꯇꯕ ꯌꯥꯔꯣꯏꯗꯧꯔꯤ꯫ ꯆꯠꯂꯨꯒꯅꯤ꯫" ꯄꯣꯏꯔꯩꯍꯟꯕꯅ, "ꯏ, ꯀꯔꯤ ꯋꯥꯐꯝ ꯂꯩꯗꯨꯅ ꯑꯉꯝ ꯑꯊꯧꯒꯤ ꯃꯅꯥꯛꯇ ꯆꯠꯀꯗꯧꯔꯤꯕꯅꯣ ꯏꯃꯥꯗꯤ?" ꯂꯩꯃꯨꯕꯤꯅ, "ꯏꯔꯝ ꯂꯝꯂꯦꯟ ꯑꯁꯤ ꯆꯤꯡꯉꯨ ꯂꯥꯏ ꯑꯃ ꯂꯩꯇꯕ ꯇꯉꯥꯏ ꯐꯗ꯭ꯔꯤ꯫ ꯃꯁꯤꯒꯤ ꯃꯇꯥꯡꯗ ꯋꯥꯐꯝ ꯈꯔ ꯍꯪꯒꯠꯂꯨꯗꯕ ꯌꯥꯔꯣꯏꯗꯧꯔꯤ꯫" ꯄꯣꯏꯔꯩꯍꯟꯕꯅ, "ꯂꯥꯏꯒꯤ ꯋꯥꯐꯝ ꯑꯗꯨꯗ ꯅꯥꯁꯨꯡꯗꯕ ꯂꯝꯀꯦꯠ ꯂꯝꯍꯥꯏꯕ ꯃꯈꯣꯏꯒꯤ ꯃꯅꯥꯀꯣꯡꯗ ꯏꯃꯥꯒꯤ ꯑꯗꯨꯒꯨꯝꯂꯕ ꯋꯥꯐꯝ ꯑꯗꯨꯕꯨ ꯍꯪꯀꯠꯆꯔꯨꯕꯗ ꯃꯈꯣꯏꯅꯕꯨ ꯇꯥꯕꯤꯒꯗ꯭ꯔꯅꯤ ꯏꯃꯥ? ꯁꯥꯃꯨ ꯃꯊꯣꯟꯗ ꯄꯦꯅꯥ ꯈꯣꯡꯕ ꯑꯣꯏꯅ ꯊꯣꯛꯀꯅꯤ꯫ ꯏꯃꯥ ꯆꯠꯄꯤꯔꯨꯒꯅꯨꯗ꯫" ꯂꯩꯃꯨꯕꯤꯅ, "ꯃꯈꯣꯏꯅ ꯇꯥꯕꯤꯕ ꯇꯥꯕꯤꯗꯕ ꯏꯃꯥꯒꯤꯗꯤ ꯍꯥꯏꯗꯕ ꯌꯥꯗꯦ꯫ ꯃꯇꯝ ꯑꯁꯤ ꯊꯦꯡꯊꯈꯤꯅꯤ꯫ ꯏꯃꯥ ꯆꯠꯅꯕ ꯊꯧꯔꯥꯡꯂꯒꯦ꯫" ꯑꯁꯨꯝ ꯇꯧꯅ ꯀꯣꯔꯧ ꯅꯣꯡꯖꯥ ꯑꯗꯨꯗ ꯂꯩꯃꯨꯕꯤꯅ ꯃꯆꯥ ꯃꯃꯧ ꯑꯅꯤꯒꯤ ꯃꯤꯡꯂꯦꯟꯕꯨ ꯈꯣꯏꯔꯤꯕ ꯑꯃꯗꯤ ꯇꯥꯎꯔꯦꯡ ꯍꯟꯖꯕꯤ ꯍꯥꯏꯗꯨꯅ ꯅꯤꯡꯊꯤꯕ ꯀꯣꯂꯣꯏꯕꯤꯈ꯭ꯔꯦ꯫ ꯃꯤꯡꯂꯦꯟ ꯑꯁꯤꯅ ꯃꯍꯨꯠ ꯃꯔꯦꯡ ꯁꯤꯟꯈꯤ꯫ ꯆꯦꯡꯂꯩꯀꯣꯟꯗꯅꯤ ꯃꯆꯤꯟ ꯃꯅꯥꯎ ꯑꯅꯤ ꯑꯗꯨ ꯈꯣꯏꯅ ꯋꯥ ꯇꯥꯅꯔꯤ꯫ ꯃꯅꯥꯎ ꯏꯕꯨꯡꯉꯣ ꯃꯅꯤꯇꯣꯟꯅ ꯉꯔꯥꯡ ꯑꯍꯤꯡ ꯅꯣꯡꯌꯥꯏꯗ ꯎꯔꯛꯄ ꯊꯦꯡꯅꯔꯛꯄꯁꯤꯡ ꯑꯗꯨ ꯃꯌꯥꯝꯕꯒꯤ ꯃꯐꯝꯗ ꯇꯝꯗꯨꯅ ꯇꯥꯍꯜꯂꯤ꯫ ꯋꯥꯐꯝ ꯑꯗꯨ ꯇꯥꯕꯗ ꯇꯣꯂꯦꯟ ꯈꯣꯝꯕꯗꯨ ꯉꯛꯆꯥꯜꯂꯤ꯫ ꯇꯣꯂꯦꯟ ꯈꯣꯝꯕꯅ, "ꯀꯔꯤ ꯋꯥꯅꯣ? ꯑꯗꯨꯅ ꯑꯁꯦꯡꯕꯕꯨ ꯑꯣꯏꯔꯤꯕ꯭ꯔꯥ?" "ꯅꯠꯇꯦ꯫ ꯆꯦꯡꯂꯩ ꯂꯩꯀꯣꯜꯗ ꯆꯤꯡꯉꯨ ꯂꯥꯏ ꯂꯩꯇꯦ꯫ ꯃꯥꯂꯦꯝ ꯑꯁꯤ ꯃꯈꯣꯏꯒꯤ ꯂꯩꯐꯝ ꯅꯠꯇꯦ꯫" ꯃꯅꯤꯇꯣꯟꯅ, "ꯑꯗꯨꯕꯨ ꯏꯌꯥꯝꯕ, ꯏꯄꯨꯁꯤꯡꯒ ꯋꯥꯐꯝ ꯑꯁꯤ ꯑꯃꯨꯛꯇꯗꯤ ꯃꯇꯥꯟꯅꯁꯤ꯫ ꯑꯁꯨꯝꯅ ꯍꯥꯟꯅ ꯇꯧꯔꯝꯕꯗꯤ ꯅꯠꯇꯦ꯫ ꯊꯣꯏꯅꯁꯨ ꯈꯟꯖꯤꯟꯕꯤꯒꯅꯨꯁꯤ꯫" ꯇꯣꯂꯦꯟ ꯈꯣꯝꯕꯅ, "ꯐꯩ꯫ ꯑꯩꯁꯨ ꯃꯇꯥꯡ ꯆꯥꯕ ꯑꯍꯤꯡ ꯑꯃꯗ ꯏꯈꯣꯡ ꯑꯁꯤ ꯊꯥꯡꯅ ꯆꯠꯇꯨꯅ ꯌꯦꯡꯂꯨꯈꯤꯒꯦ꯫" ꯇꯟꯖꯥꯗꯨꯗ ꯊꯤꯡꯖꯥꯎꯔꯦꯜ ꯉꯥꯛꯄ ꯃꯅꯥꯏ ꯑꯃ ꯄꯔꯞ ꯄꯔꯞ ꯆꯪꯂꯛꯇꯨꯅ ꯑꯉꯝꯕ ꯃꯈꯣꯏ ꯑꯅꯤꯗ ꯋꯥ ꯍꯪꯒꯠꯆꯔꯝꯃꯤ꯫ "ꯑꯉꯝꯕ, ꯈꯥꯕꯤꯂꯣꯛꯇꯒꯤ ꯑꯍꯜ ꯑꯣꯏꯔꯕꯤ ꯑꯃꯈꯛ ꯑꯉꯝꯕꯁꯤꯡꯕꯨ ꯎꯅꯒꯅꯤ ꯍꯥꯏꯗꯨꯅ ꯂꯥꯛꯏ꯫ ꯆꯪꯍꯟꯕꯤꯔꯛꯑꯣ ꯍꯥꯏꯕ꯭ꯔꯥ?" "ꯍꯣꯏ, ꯆꯪꯍꯜꯂꯛꯎ꯫" ꯊꯤꯡꯖꯥꯎꯔꯦꯜ ꯑꯗꯨ ꯊꯣꯛꯈ꯭ꯔꯦ꯫ ꯃꯍꯥꯛꯅ ꯍꯥꯏꯗꯨꯅ ꯂꯩꯃꯨꯕꯤ ꯑꯗꯨ ꯆꯦꯡꯂꯩꯀꯣꯜ ꯄꯨꯡꯌꯥꯏ ꯑꯗꯨꯗ ꯃꯈꯣꯡ ꯑꯗꯨ ꯊꯥꯡꯖꯤꯜꯂꯛꯂꯝꯃꯤ꯫ ꯃꯈꯣꯏ ꯑꯗꯨꯕꯨ ꯎꯕꯗ ꯃꯀꯣꯛ ꯑꯗꯨ ꯅꯣꯟꯅ ꯈꯨꯔꯨꯝꯖꯩ꯫ ꯑꯉꯝꯕꯁꯤꯡꯕꯨ ꯇꯣꯜꯂꯕꯤ ꯅꯅꯥꯏ ꯑꯍꯜ ꯃꯇꯝ ꯑꯣꯏꯔꯕꯤ ꯂꯩꯃꯨꯕꯤ ꯑꯩꯍꯥꯛꯅ ꯈꯨꯔꯨꯝꯖꯔꯤ꯫ ꯐꯤꯗꯥ ꯑꯃ ꯊꯥꯗꯨꯅ ꯐꯝꯊꯩ꯫ ꯑꯍꯜ ꯑꯗꯨꯕꯨ ꯌꯦꯡꯅ ꯍꯥꯏꯔꯛꯂꯝꯃꯤ ꯇꯣꯂꯦꯟ ꯈꯣꯝꯕꯅ, "ꯀꯔꯤ ꯋꯥꯐꯝ ꯂꯩꯔꯦ ꯆꯦꯡꯂꯩꯀꯣꯜꯗ ꯂꯥꯛꯄꯗꯤ?" ꯂꯩꯃꯨꯕꯤ ꯑꯗꯣ ꯃꯀꯣꯛ ꯑꯗꯨ ꯅꯣꯜꯂꯞ ꯃꯁꯥꯗꯨ ꯐꯥꯀꯠꯄꯗꯨ ꯐꯥꯊ ꯌꯥꯋꯥꯗꯨ ꯇꯞꯅ ꯍꯥꯏꯔꯛꯂꯝꯃꯤ ꯂꯩꯃꯨꯕꯤꯅ, "ꯌꯥꯋꯥ ꯄꯔꯩ ꯈꯪꯗꯕ ꯑꯔꯥꯟ ꯑꯍꯨꯏ ꯌꯥꯎꯈ꯭ꯔꯕꯁꯨ ꯇꯣꯜꯂꯕ ꯅꯅꯥꯏꯅꯤ ꯈꯟꯗꯨꯅ ꯉꯥꯛꯄꯤꯌꯨꯗꯣ꯫ ꯑꯗꯨꯕꯨꯅꯦ ꯑꯉꯝꯕꯁꯤꯡꯒꯤ ꯁꯅꯥꯄꯨꯡ ꯑꯁꯤꯗ ꯑꯁꯨꯝ ꯑꯁꯨꯝ ꯇꯞꯅ ꯂꯩꯌꯥꯝꯁꯤꯡꯅ ꯌꯦꯜꯂꯛꯂꯦꯗꯣ, ꯃꯈꯣꯏꯒꯤ ꯃꯐꯝ ꯂꯧꯅꯕ ꯍꯣꯠꯅꯔꯛꯏꯗꯣ꯫ ꯄꯨꯝꯅꯃꯛ ꯑꯁꯤꯗ ꯑꯉꯝꯕꯁꯤꯡꯅ ꯑꯗꯨꯃꯛ ꯇꯨꯃꯤꯟꯅ ꯂꯩꯁꯤꯟꯗꯨꯅ ꯂꯩꯕꯁꯤꯗ ꯃꯁꯤꯗ ꯐꯠꯇꯕ ꯊꯧꯗꯣꯛ ꯀꯌꯥꯕꯨ ꯊꯣꯛꯂꯛꯂꯤꯗꯣ꯫ ꯄꯨꯝꯅꯃꯛ ꯑꯁꯤꯗꯒꯤ ꯀꯟꯅꯤꯡꯉꯥꯏ ꯆꯤꯡꯉꯨ ꯃꯥꯒꯤ ꯃꯄꯥꯎ ꯇꯨꯡꯏꯟꯅ ꯃꯈꯣꯏꯒꯤ ꯈꯨꯕꯝꯕꯨ ꯄꯤꯔꯁꯤ꯫ ꯋꯥꯐꯝ ꯑꯁꯤꯕꯨ ꯑꯉꯝꯕꯁꯤꯡꯅ ꯌꯥꯕꯤꯌꯨ꯫" ꯂꯥꯏꯒꯤ ꯋꯥꯐꯝ ꯑꯁꯤ ꯄꯜꯂꯛꯄꯗ ꯂꯥꯏꯕꯨ ꯊꯧꯑꯣꯏꯗꯕ ꯃꯆꯤꯟ ꯃꯅꯥꯎ ꯑꯅꯤ ꯑꯗꯨ ꯁꯥꯎꯕꯅ ꯂꯣꯏꯔꯦ꯫ ꯌꯥꯋꯥ ꯑꯗꯨ ꯄꯦꯜꯂꯞꯅ ꯍꯥꯏꯔꯛꯂꯝꯃꯤ, "ꯑꯗꯨꯒꯨꯝꯂꯕ ꯌꯥꯋꯥ ꯑꯗꯨ ꯆꯤꯡꯒꯣꯏꯕ ꯁꯥꯏ꯫ ꯉꯁꯤꯗꯤ ꯉꯁꯤ ꯑꯣꯏꯈ꯭ꯔꯦ꯫ ꯃꯇꯨꯡ ꯇꯥꯔꯛꯄꯗ ꯑꯗꯨꯒꯨꯝꯕ ꯄꯥꯎꯗꯝ ꯑꯗꯨ ꯄꯨꯗꯨꯅ ꯂꯥꯛꯀꯅꯨ꯫ ꯇꯝꯕꯁꯨ ꯂꯥꯛꯀꯅꯨ꯫ ꯆꯠꯈ꯭ꯔꯣ, ꯆꯠꯂꯣ꯫" ꯂꯥꯏꯃꯨꯕꯤꯗꯨ ꯃꯉꯛ ꯑꯗꯨ ꯅꯣꯟꯊꯥꯖꯗꯨꯅ ꯑꯗꯨꯃꯛ ꯂꯩ꯫ ꯑꯉꯝꯕꯁꯤꯡ ꯑꯗꯨꯅ ꯑꯁꯥꯎꯕꯗꯨ ꯎꯔꯒ ꯃꯊꯃꯣꯏ ꯑꯗꯨ ꯀꯤꯕꯅ ꯄꯥꯈꯠꯄꯅ ꯂꯣꯏꯈ꯭ꯔꯦ꯫ ꯌꯥꯋꯥ ꯃꯈꯥ ꯇꯥꯔꯝꯗ ꯐꯝꯐꯝ ꯑꯗꯨꯗꯒꯤ ꯍꯧꯒꯠ ꯊꯧꯒꯜꯂꯣꯟ ꯎꯠꯇꯨꯅ ꯆꯦꯡꯂꯩꯀꯣꯜꯗꯒꯤ ꯊꯣꯛꯈ꯭ꯔꯦ꯫ ꯅꯨꯃꯤꯠ ꯁꯤꯡꯕꯨꯝ ꯅꯤꯅꯤ ꯍꯧꯖꯤꯟꯈ꯭ꯔꯦ꯫ ꯑꯍꯤꯡ ꯇꯥꯡꯂꯧꯗ ꯂꯩꯌꯥꯝꯁꯤꯡꯅ ꯂꯥꯎꯕ ꯈꯣꯡꯕꯗꯨ ꯂꯦꯞꯇꯦ꯫ ꯍꯧꯖꯤꯛꯇꯤ ꯈꯨꯟꯖꯥ ꯑꯌꯥꯝꯕꯅ ꯋꯥꯐꯝ ꯑꯗꯨ ꯈꯪꯅꯔꯤ꯫ ꯅꯣꯡꯃ ꯅꯨꯃꯤꯠ ꯑꯃꯁꯨ ꯂꯩꯃꯨꯕꯤꯗꯨ ꯃꯆꯥ ꯃꯃꯧꯅ ꯈꯥꯝꯖꯕꯗꯤ ꯌꯥꯗ ꯆꯦꯡꯂꯩ ꯄꯨꯡꯗ ꯂꯥꯛꯈꯤ꯫ ꯆꯤꯡꯉꯨ ꯂꯥꯏꯒꯤ ꯋꯥꯐꯝ ꯑꯗꯨ ꯑꯉꯝꯕꯁꯤꯡꯒꯤ ꯃꯐꯝꯗ ꯍꯪꯒꯠꯂꯨꯏ꯫ ꯑꯁꯥꯎꯕꯅ ꯃꯩꯍꯧꯔꯕ ꯃꯆꯤꯟ ꯃꯅꯥꯎ ꯑꯅꯤ ꯑꯗꯨꯅ ꯃꯅꯥꯏ ꯃꯁꯦꯜ ꯇꯧꯗꯨꯅ ꯑꯍꯜꯒꯤ ꯃꯇꯝ ꯑꯣꯏꯔꯤꯕꯤ ꯃꯍꯥꯛ ꯑꯗꯨꯕꯨ ꯇꯝꯊꯤꯅ ꯐꯨꯕꯤꯈꯤ꯫ ꯂꯩꯃꯨꯕꯤꯒꯤ ꯑꯃꯟꯕ ꯌꯨꯝꯖꯥꯎ ꯃꯁꯥꯗꯨ ꯁꯤꯛ ꯁꯤꯛ ꯂꯥꯎ ꯆꯩꯐꯝꯇ ꯃꯁꯥꯗꯨ ꯇꯤꯡꯊꯣꯛꯇꯨꯅ ꯀꯣꯡꯌꯥꯡ ꯐꯃꯨꯡ ꯊꯛ ꯑꯗꯨꯗ ꯍꯤꯞꯄꯤ꯫ ꯃꯆꯥ ꯃꯃꯧ ꯑꯅꯤꯅ ꯁꯦꯕꯥ ꯇꯧꯔꯤ꯫ ꯇꯧꯔꯦꯡ ꯍꯟꯖꯕꯤꯁꯨ ꯈꯣꯏꯖꯤ ꯃꯤꯍꯨꯜ ꯈꯥꯗ ꯃꯄꯨꯔꯣꯏꯕꯒꯤ ꯆꯦꯟꯅꯥꯏꯗꯕ ꯂꯩꯔꯥꯡ ꯃꯔꯨ ꯍꯨꯟꯈ꯭ꯔꯦ꯫ ꯈꯣꯏꯔꯤꯕꯅ, "ꯑꯩꯅ ꯐꯅ ꯍꯥꯟꯅ ꯍꯥꯏꯖꯕꯗꯨꯗ ꯌꯥꯕꯤꯔꯝꯂꯕꯗꯤ ꯐꯤꯕꯝ ꯑꯁꯤ ꯑꯣꯏꯔꯣꯏꯒꯗꯕꯅꯤꯀꯣ ꯏꯃꯥ꯫ ꯑꯍꯜ ꯑꯣꯏꯔꯒ ꯋꯥꯈꯜ ꯌꯥꯎꯃꯟꯗꯦ꯫" ꯇꯧꯔꯦꯡ ꯍꯟꯖꯕꯤꯅ, "ꯌꯥꯔꯦꯁꯦ, ꯉꯥꯡꯕꯗꯨ ꯈꯤꯠ ꯇꯣꯛꯄꯤꯔꯣ꯫ ꯏꯃꯥꯁꯤ ꯅꯥꯔꯤꯕꯅꯤ, ꯅꯪꯅ ꯑꯃꯨꯛ ꯉꯥꯡꯁꯤꯟꯕꯤꯔꯒ ꯃꯊ꯭ꯋꯥꯏ ꯑꯁꯤ ꯅꯨꯡꯉꯥꯏꯔꯔꯣꯏ꯫" ꯈꯣꯏꯔꯤꯕꯅ, "ꯀꯔꯤ ꯊꯣꯛꯂꯦ ꯍꯧꯖꯤꯛꯇꯤ? ꯀꯔꯤꯁꯨ ꯀꯥꯟꯅꯔꯝꯃꯣꯏꯅꯦ꯫ ꯑꯣꯏꯔꯣꯏꯗꯕ ꯋꯥꯐꯝ ꯑꯗꯨꯗ ꯂꯩꯆꯨꯗꯨꯅ ꯄꯦꯅꯥ ꯑꯗꯨ ꯈꯤꯡꯂꯨꯔꯕꯅꯤꯅ ꯆꯩꯖꯤꯡ ꯑꯗꯨꯗ ꯅꯌꯥꯡꯂꯦꯟ ꯑꯗꯨꯗ ꯁꯥꯟꯊꯔꯛꯑꯦꯗꯅ꯫ ꯃꯇꯨꯡꯗꯗꯤ ꯇꯧꯕꯤꯔꯨꯒꯅꯨ ꯑꯁꯤꯒꯨꯝꯕ ꯊꯕꯛ ꯑꯁꯤ꯫" ꯂꯥꯏꯃꯨꯕꯤꯗꯨ ꯍꯤꯞꯄꯤ꯫ ꯋꯥ ꯂꯥꯡ ꯑꯃꯠꯇ ꯉꯥꯡꯗꯦ꯫ ꯇꯨꯃꯤꯟꯅ ꯑꯗꯨꯃꯛ ꯍꯤꯞꯄꯤ꯫ ꯈꯣꯏꯔꯤꯕꯁꯨ ꯉꯥꯡꯕ ꯌꯥꯕ ꯈꯔ ꯉꯥꯡꯂꯝꯂꯒ ꯃꯄꯥꯟꯂꯣꯝꯗ ꯊꯣꯛꯈ꯭ꯔꯦ꯫ ꯃꯃꯧ ꯅꯨꯄꯤ ꯇꯥꯎꯔꯦꯡ ꯍꯟꯖꯕꯤꯅ ꯁꯦꯕꯥꯗꯨ ꯇꯧꯔꯤ꯫ ꯅꯨꯃꯤꯠ ꯈꯔꯅꯤ ꯍꯧꯈ꯭ꯔꯦ꯫ ꯑꯉꯝꯕ ꯇꯨꯂꯦꯟ ꯈꯣꯝꯕꯒꯤ ꯃꯅꯥꯀꯣꯡ ꯑꯗꯨꯗ ꯂꯥꯏꯁꯤꯡ ꯑꯗꯨꯒꯤ ꯋꯥꯐꯝ ꯑꯗꯨ ꯄꯥꯎ ꯊꯥꯡꯂꯗꯨꯅ ꯇꯥꯔꯤ꯫ ꯄꯥꯎ ꯑꯗꯨ ꯇꯥꯕꯗ ꯃꯈꯣꯏꯗꯧ ꯑꯗꯨ ꯁꯥꯎꯅꯤꯡꯕꯅ ꯂꯩꯇꯥꯗ꯭ꯔꯦ꯫ ꯅꯨꯃꯤꯠ ꯑꯗꯨꯒꯤ ꯑꯍꯤꯡ ꯑꯗꯨꯗ ꯂꯝꯂꯦꯟ ꯄꯥꯂꯣꯏ ꯈꯨꯜ ꯇꯝꯅ ꯆꯠꯇꯨꯅ ꯃꯃꯤꯠ ꯑꯗꯨꯅ ꯍꯦꯛꯇꯃꯛ ꯌꯦꯡꯂꯒꯦ ꯍꯥꯏꯗꯅ ꯂꯦꯞꯈ꯭ꯔꯦ꯫ ꯑꯃꯝꯕ ꯃꯔꯛ ꯑꯗꯨꯗ ꯃꯅꯥꯎ ꯏꯕꯨꯡꯉꯣ ꯃꯅꯤꯇꯣꯟꯒ ꯄꯨꯟꯅ ꯄꯥꯂꯣꯏ ꯇꯝꯅ ꯂꯥꯛꯏ꯫ ꯆꯔꯣꯠ ꯍꯥꯕꯨꯡ ꯑꯗꯨꯗ ꯆꯪꯁꯤꯟꯗꯨꯅ ꯂꯨꯝꯗꯨꯅ ꯂꯩ꯫ ꯋꯥꯡꯂꯦꯟ ꯉꯥꯏꯍꯥꯛꯇꯤ ꯉꯥꯏꯔꯦ꯫ ꯃꯗꯨꯒꯤ ꯃꯇꯨꯡꯗ ꯃꯃꯥꯡꯗ ꯂꯩꯔꯤꯕ ꯂꯝꯄꯥꯛ ꯂꯝꯖꯥꯎ ꯑꯗꯨꯗ ꯁꯔꯣꯏ ꯈꯔꯅ ꯅꯣꯛ ꯅꯣꯛꯇꯨꯅ ꯂꯥꯛꯂꯤꯕꯗꯨ ꯎꯔꯦ, ꯇꯥꯏ꯫ ꯇꯣꯂꯦꯟ ꯈꯣꯝꯕꯗꯨ ꯃꯊꯟꯇ ꯑꯉꯛꯄ ꯐꯥꯎꯖꯩ꯫ ꯃꯤꯠꯃꯥꯡ ꯑꯗꯨꯗ ꯁꯔꯣꯏꯁꯤꯡ ꯑꯗꯨ ꯅꯨꯖꯥꯒꯤ ꯁꯕꯥꯜ ꯂꯥꯡꯂꯛꯏ꯫ ꯄꯨꯡꯉꯛ ꯉꯛꯂꯤ꯫ ꯃꯃꯤꯠ ꯑꯗꯨꯅ ꯃꯅꯥꯎ ꯏꯕꯨꯡꯉꯣꯗ ꯑꯃꯨꯛ ꯌꯦꯡꯏ, ꯋꯥꯈꯜꯗ ꯑꯃꯨꯛ ꯈꯜꯂꯤ꯫ ꯉꯥꯏꯍꯥꯛ ꯃꯐꯝ ꯑꯗꯨꯗ ꯂꯩꯔꯝꯂꯒ ꯊꯨꯅ ꯌꯥꯡꯅ ꯃꯌꯨꯝ ꯇꯝꯅ ꯃꯈꯣꯏ ꯑꯅꯤꯗꯨ ꯍꯜꯂꯛꯂꯝꯃꯤ꯫ ꯃꯌꯨꯝ ꯌꯧꯔꯦ꯫ ꯆꯦꯡꯂꯩꯀꯣꯜ ꯄꯨꯡꯌꯥꯏ ꯑꯗꯨꯗꯅꯤ ꯃꯆꯤꯟ ꯃꯅꯥꯎ ꯑꯅꯤꯗꯤ ꯋꯥ ꯇꯥꯅꯔꯤ꯫ ꯐꯠꯇꯕ ꯃꯆꯤꯟ ꯃꯅꯥꯎ ꯑꯅꯤꯅꯤ꯫ ꯇꯣꯂꯦꯟ ꯈꯣꯝꯕꯅ, "ꯍꯅꯨꯕꯤ ꯂꯩꯃꯨꯕꯤ ꯑꯗꯨꯅ ꯏꯆꯤꯜ ꯏꯅꯥꯎ ꯑꯅꯤꯗ ꯂꯥꯡꯕꯨ ꯊꯥꯛꯄ ꯁꯣꯏꯗꯅ ꯑꯣꯏꯒꯅꯤ꯫ ꯑꯩꯈꯣꯏꯒꯤ ꯂꯝꯂꯦꯟ ꯑꯁꯤꯕꯨ ꯃꯍꯥꯛꯅ ꯃꯨꯟꯅꯕ ꯊꯧꯔꯥꯡꯕꯅꯤ꯫ ꯃꯁꯤ ꯄꯨꯝꯅꯃꯛ ꯉꯝꯅꯕ ꯍꯥꯏꯗꯨꯅ ꯂꯥꯏ ꯇꯤꯟ ꯂꯩꯔꯦ ꯍꯥꯏꯖꯤꯟꯕ ꯁꯣꯏꯗꯅ ꯑꯣꯏꯕ ꯇꯥꯏ꯫" ꯃꯅꯤꯇꯣꯟꯅ, "ꯁꯤꯡꯈ꯭ꯔꯕ ꯍꯅꯨꯕꯤꯅꯤ, ꯃꯗꯨꯃꯛ ꯃꯍꯥꯛꯅ ꯇꯧꯕ ꯁꯣꯏꯗꯅ ꯑꯣꯏꯔꯝꯒꯅꯤ꯫ ꯈꯪꯒꯅꯤꯗꯅ, ꯆꯦꯡꯂꯩꯀꯣꯜ ꯑꯁꯤꯕꯨ ꯎꯁꯤꯠꯇ꯭ꯔꯗꯨꯅ ꯁꯤꯡꯅꯕꯁꯨ ꯁꯥꯏ꯫" ꯇꯣꯂꯦꯟ ꯈꯣꯝꯕꯅ, "ꯍꯧꯖꯤꯛꯃꯛ ꯃꯌꯨꯝ ꯇꯝꯅ ꯆꯠꯇꯨꯅ ꯃꯍꯥꯛꯄꯨ ꯐꯥꯔꯒ ꯄꯨꯔꯛꯀꯗꯕꯅꯤ꯫ ꯃꯌꯨꯝꯗ ꯂꯩꯔꯝꯕ ꯃꯤꯑꯣꯏꯁꯤꯡꯁꯨ ꯑꯃꯠꯇ ꯆꯤꯠꯊꯗꯅ ꯐꯥꯗꯨꯅ ꯄꯨꯔꯛꯎ꯫" ꯃꯅꯤꯇꯣꯟꯅ ꯃꯌꯥꯝꯕꯒꯤ ꯋꯥꯐꯝ ꯑꯗꯨꯕꯨ ꯃꯅꯥꯏꯔꯦꯜ ꯑꯆꯧꯕꯗ ꯍꯥꯏꯗꯨꯅ ꯊꯧꯗꯥꯏ꯫ ꯃꯅꯥꯏꯔꯦꯜ ꯑꯗꯨꯁꯨ ꯃꯄꯨꯒꯤ ꯌꯥꯊꯪ ꯇꯨꯡꯏꯟꯅ ꯈꯥꯕꯤꯂꯣꯛ ꯂꯝꯗꯝꯗ ꯌꯨꯝꯗꯣꯡ ꯑꯣꯏꯅ ꯂꯩꯕ ꯌꯨꯝ ꯑꯗꯨ ꯇꯝꯅ ꯂꯥꯛꯏ꯫ ꯌꯨꯝ ꯑꯗꯨꯗ ꯂꯩꯕ ꯂꯩꯃꯨꯕꯤ ꯑꯃꯗꯤ ꯃꯍꯥꯛꯀꯤ ꯃꯆꯥ ꯃꯃꯧ ꯑꯅꯤꯕꯨꯁꯨ ꯐꯥꯗꯨꯅ ꯆꯦꯡꯂꯩꯀꯣꯜ ꯇꯝꯅ ꯄꯨꯔꯛꯏ꯫ ꯃꯈꯨꯠ ꯃꯁꯥꯗꯨꯁꯨ ꯀꯣꯡꯒꯣꯏ ꯊꯧꯔꯤꯗ ꯄꯨꯟꯁꯤꯜꯂꯤ꯫ ꯃꯈꯣꯏ ꯑꯍꯨꯝ ꯑꯗꯨ ꯑꯉꯝꯕꯁꯤꯡꯒꯤ ꯃꯃꯥꯡꯗ ꯊꯝꯃꯤ꯫ ꯃꯈꯣꯏꯕꯨ ꯌꯦꯡꯅ ꯇꯣꯂꯦꯟ ꯈꯣꯝꯕꯅ ꯍꯥꯏꯔꯛꯂꯝꯃꯤ꯫ ꯇꯣꯂꯦꯟ ꯈꯣꯝꯕꯅ, "ꯑꯩꯈꯣꯏꯅꯗꯤ ꯅꯈꯣꯏꯕꯨ ꯂꯨꯅ ꯆꯥꯟꯅ ꯇꯧꯕꯤꯗꯨꯅ ꯊꯝꯂꯒ ꯅꯈꯣꯏꯗꯤ ꯑꯩꯈꯣꯏꯒꯤ ꯏꯊꯛꯄꯨ ꯀꯥꯒꯦ ꯍꯥꯏꯗꯨꯅ ꯊꯧꯔꯥꯡꯂꯝꯕꯁꯨ ꯁꯥꯏ꯫ ꯃꯗꯨꯒꯤ ꯋꯥꯔꯛ ꯆꯩꯊꯦꯡ ꯀꯔꯤ ꯐꯪꯒꯅꯤ ꯍꯥꯏꯕꯗꯤ ꯅꯈꯣꯏ ꯈꯪꯗ꯭ꯔ ꯃꯥꯜꯂꯦ꯫ ꯑꯍꯜ ꯑꯣꯏꯔꯕꯤ ꯅꯪꯅꯁꯨ ꯑꯩꯈꯣꯏꯒꯤ ꯏꯆꯤꯜ ꯏꯅꯥꯎ ꯑꯅꯤꯒꯤ ꯅꯨꯡꯁꯤꯅꯕꯒꯤ ꯃꯔꯤꯕꯨ ꯊꯥꯗꯠꯅꯕ ꯍꯣꯠꯅꯕ ꯁꯥꯏ꯫ ꯈꯪꯒꯅꯤꯗꯣ꯫" ꯑꯍꯜ ꯑꯣꯏꯔꯕꯤ ꯃꯍꯥꯛ ꯑꯗꯨ ꯐꯥꯎꯕ ꯌꯥꯎꯅ ꯀꯣꯡꯌꯥꯡ ꯆꯩꯁꯨ ꯂꯤꯅ ꯃꯈꯣꯏ ꯑꯍꯨꯝ ꯑꯗꯨ ꯆꯩꯁꯤꯡ ꯈꯔ ꯊꯥꯏ꯫ ꯈꯥꯡꯕ ꯉꯝꯗ꯭ꯔꯗꯨꯅ ꯂꯩꯃꯨ ꯊꯃꯣꯏꯗ ꯃꯈꯣꯏꯅ ꯁꯤꯡꯒꯣꯏꯅꯔꯤꯕ ꯋꯥꯐꯝꯁꯤꯡ ꯑꯗꯨ ꯑꯔꯥꯟꯕꯅꯤ ꯀꯌꯥꯔꯛ ꯍꯥꯏꯖꯩ꯫ ꯑꯗꯨꯕꯨ ꯐꯠꯇꯕ ꯃꯈꯣꯏꯒꯤ ꯋꯥꯈꯜ ꯆꯨꯈꯤꯕ ꯃꯆꯨꯗ ꯍꯣꯡꯗꯣꯛꯄ ꯉꯝꯗꯦ꯫ ꯈꯨꯖꯥꯏ ꯃꯄꯨ ꯃꯍꯥꯛ ꯐꯥꯗꯣꯛ ꯇꯥꯏ꯫ ꯀꯣꯟꯅꯊꯪꯗ ꯋꯥꯌꯦꯜꯂꯝꯕ ꯃꯇꯨꯡ ꯂꯩꯃꯨꯕꯤꯗꯨ ꯂꯣꯏ ꯊꯥꯕ ꯇꯥꯈꯤ ꯑꯊꯥꯞꯄ ꯈꯨꯜ ꯑꯃꯗ꯫ ꯑꯗꯨꯒ ꯃꯍꯥꯛꯀꯤ ꯃꯆꯥ ꯃꯃꯧ ꯑꯅꯤꯕꯨꯅ ꯆꯦꯡꯂꯩꯀꯣꯜ ꯑꯗꯨꯗ ꯃꯤꯅꯥꯏ ꯅꯥꯏꯊꯪ ꯑꯣꯏꯅ ꯊꯝꯅꯕ ꯋꯥꯔꯦꯞ ꯂꯧꯈꯤ꯫ ꯁꯥꯐꯒꯗ꯭ꯔꯥ ꯈꯟꯗꯨꯅ ꯇꯧꯔꯨꯕꯗꯨꯅ ꯃꯔꯝ ꯑꯣꯏꯔꯒ ꯍꯧꯖꯤꯛꯇꯤ ꯃꯃꯥ ꯃꯆꯥ ꯃꯈꯣꯏ ꯑꯍꯨꯝꯒꯤ ꯄꯨꯟꯁꯤꯗ ꯍꯦꯟꯅ ꯈꯨꯗꯣꯡꯊꯤꯕ ꯍꯥꯏꯕꯗꯨꯁꯨ ꯑꯣꯏꯔꯔꯦ꯫ ꯑꯗꯨꯝꯅ ꯇꯧꯕꯤꯗꯅꯕ ꯈꯣꯏꯔꯤꯕꯅꯁꯨ ꯀꯌꯥꯔꯛ ꯍꯥꯏꯖꯩ, ꯑꯗꯨꯕꯨ ꯃꯈꯣꯏꯒꯤ ꯃꯅꯥꯀꯣꯡꯗ ꯋꯥꯐꯝ ꯑꯗꯨ ꯑꯃꯠꯇ ꯇꯥꯈꯤꯗꯦ꯫ ꯍꯦꯟꯅ ꯆꯩꯁꯦꯡꯕꯨ ꯊꯥꯏ꯫ ꯎꯄꯥꯏ ꯂꯩꯇ꯭ꯔꯦ, ꯃꯈꯣꯏ ꯑꯍꯨꯝꯃꯛ ꯑꯉꯝꯕꯒꯤ ꯋꯥꯌꯦꯜꯗ ꯃꯄꯨꯟꯁꯤ ꯑꯗꯨ ꯕꯟꯗꯤ ꯑꯣꯏꯕ ꯇꯥꯔꯦ꯫ ꯃꯤꯅꯨꯡꯁꯤ ꯂꯩꯇꯕ ꯃꯈꯣꯏꯒꯤ ꯃꯃꯥ ꯃꯆꯥ ꯑꯅꯤꯕꯨ ꯁꯦꯠꯇꯣꯛꯅꯕꯤꯗꯨꯅ ꯋꯥꯡ ꯋꯥꯡꯃꯗ ꯊꯝꯕꯤꯔꯤ꯫ ꯑꯍꯜ ꯑꯣꯏꯔꯕꯤ ꯂꯩꯃꯨꯕꯤ ꯑꯗꯨ ꯆꯤꯡꯅꯨꯡ ꯍꯨꯠ ꯇꯥꯅ ꯂꯣꯏꯕꯨ ꯊꯥꯈ꯭ꯔꯦ꯫ ꯂꯩꯃꯨꯕꯤ ꯃꯈꯣꯡ ꯈꯣꯡꯖꯦꯡ ꯑꯗꯨ ꯊꯥꯡ ꯆꯠꯈ꯭ꯔꯦ꯫ ꯄꯥꯡꯒꯟ ꯊꯣꯛꯇ꯭ꯔꯕ ꯃꯆꯥ ꯃꯃꯧ ꯑꯅꯤꯅ ꯃꯤꯠꯂꯨꯗ ꯄꯤꯔꯥꯡ ꯁꯤꯟꯊꯅ ꯊꯃꯣꯏ ꯃꯆꯦꯠ ꯇꯥꯅ ꯀꯥꯏꯅ ꯂꯦꯞꯇꯨꯅ ꯌꯦꯡꯗꯨꯅ ꯂꯩꯍꯧꯏ꯫ ꯆꯦꯡꯂꯩꯀꯣꯜ ꯑꯗꯨꯗ ꯂꯩꯔꯤꯕ ꯃꯤꯅꯥꯏ ꯅꯥꯏꯊꯪꯁꯤꯡꯒꯤ ꯃꯔꯛꯇ ꯈꯣꯏꯔꯤꯕ ꯑꯃꯗꯤ ꯇꯥꯎꯔꯦꯡ ꯍꯟꯖꯕꯤ ꯃꯈꯣꯏ ꯑꯅꯤ ꯂꯩꯕ ꯇꯥꯈꯤ꯫ ꯂꯣꯏꯗꯝ ꯊꯥꯕꯨꯡ ꯀꯌꯥ ꯍꯧꯖꯤꯟꯈ꯭ꯔꯦ꯫ ꯃꯇꯝ ꯀꯌꯥ ꯑꯗꯨ ꯇꯥꯎꯔꯦꯡ ꯍꯟꯖꯕꯤ ꯄꯤꯕꯨꯛꯅꯨꯡꯗ ꯅꯥꯎꯄꯨꯔꯤꯕ ꯅꯋꯥ ꯑꯗꯨꯕꯨ ꯂꯣꯠꯇꯨꯅ ꯂꯥꯛꯈꯤ꯫ ꯑꯉꯝ ꯑꯊꯧꯁꯤꯡꯒꯤ ꯋꯥꯔꯦꯞ ꯃꯤꯅꯥꯏ ꯅꯥꯏꯊꯪ ꯑꯣꯏꯅ ꯂꯩꯕ ꯀꯅꯥꯅ ꯑꯉꯥꯡ ꯅꯋꯥ ꯄꯣꯛꯄ ꯌꯥꯔꯣꯏ? ꯑꯁꯨꯛ ꯀꯟꯕ ꯃꯤꯆꯩ ꯑꯁꯤꯗ ꯈꯣꯏꯔꯤꯕ ꯑꯃꯗꯤ ꯇꯥꯎꯔꯦꯡ ꯍꯟꯖꯕꯤ ꯃꯈꯣꯏ ꯑꯅꯤ ꯋꯥꯅ ꯄꯨꯟꯁꯤ ꯂꯦꯜꯂꯛꯈꯤꯕꯅꯤ꯫ ꯃꯔꯛ ꯃꯔꯛꯇ ꯈꯣꯏꯔꯤꯕꯅ ꯑꯍꯤꯡ ꯇꯥꯡꯒꯧꯗ ꯂꯣꯠꯅ ꯆꯤꯡꯅꯨꯡ ꯇꯝꯅ ꯆꯠꯇꯨꯅ ꯃꯃꯥꯕꯨ ꯎꯅꯔꯨꯏ꯫ ꯀꯔꯝ ꯂꯦꯜꯂꯤ ꯌꯦꯡꯖꯩ꯫ ꯍꯧꯖꯤꯛꯇꯤ ꯇꯥꯎꯔꯦꯡ ꯍꯟꯖꯕꯤ ꯃꯀꯨꯝ ꯃꯊꯥ ꯁꯨꯔꯦ꯫ ꯄꯤꯕꯨꯛꯅꯨꯡꯗ ꯂꯩꯔꯤꯕ ꯑꯉꯥꯡ ꯑꯗꯨ ꯇꯥꯏꯕꯪ ꯐꯥꯎꯗꯕ ꯌꯥꯔꯣꯏꯗꯧꯔꯤ꯫ ꯑꯍꯤꯡ ꯑꯗꯨꯗ ꯆꯠꯇꯨꯅ ꯈꯣꯏꯔꯤꯕꯅ ꯃꯃꯥꯕꯨ ꯂꯣꯠꯅ ꯂꯧꯔꯨꯗꯨꯅ ꯁꯪꯒꯥꯏ ꯑꯗꯨꯗ ꯄꯨꯔꯛꯂꯝꯃꯤ꯫ ꯃꯌꯨꯝ ꯌꯧꯔꯗꯨꯅ ꯃꯈꯨꯠ ꯑꯗꯨꯅ ꯃꯃꯧ ꯅꯨꯄꯤ ꯑꯗꯨꯒꯤ ꯃꯁꯥ ꯄꯥꯏꯗꯨꯅ ꯌꯦꯡꯏ꯫ ꯋꯥ ꯀꯌꯥꯁꯨ ꯈꯟꯅꯖꯔꯤ꯫ ꯂꯩꯃꯨꯕꯤꯅ ꯍꯥꯏꯔꯛꯏ, "ꯁꯤꯡꯉꯨ ꯃꯥꯒꯤ ꯁꯣꯔꯥꯅꯤ, ꯃꯤꯅꯝ ꯆꯩꯖꯤꯡ ꯊꯥꯡꯍꯩꯔꯦ꯫ ꯇꯥꯏꯕꯪꯗ ꯃꯍꯥꯛꯀꯤ ꯆꯥꯛꯊꯥ ꯄꯤꯗꯕ ꯌꯥꯔꯣꯏꯗꯧꯔꯤ꯫ ꯄꯨꯝꯅꯃꯛ ꯊꯦꯡꯅꯕ ꯇꯥꯔꯦꯗꯣ꯫ ꯇꯥꯏꯕꯪꯗ ꯌꯦꯛꯀꯥꯏꯗꯕ ꯁꯨꯡꯌꯥꯃꯛ ꯌꯥꯗ꯭ꯔꯦ" ꯍꯥꯏꯗꯨꯅ ꯄꯥꯎꯃꯦꯜꯂꯤ꯫ ꯌꯥꯋꯥ ꯄꯥꯎꯃꯦꯟ ꯇꯥꯕꯗ ꯃꯁꯥꯗꯨꯕꯨ ꯇꯨ ꯆꯨꯡꯈꯤꯕ ꯈꯪꯍꯧꯗꯦ꯫ ꯈꯨꯕꯥꯡ ꯆꯪꯖꯧ ꯑꯀꯣꯏꯕꯗꯨꯅ ꯀꯣꯏꯕꯤ ꯀꯣꯏꯔꯦꯜ ꯊꯛ ꯂꯨꯇꯣꯟꯗ ꯅꯤꯡꯉꯝꯗꯕ ꯃꯪꯍꯥꯏꯗꯕ ꯅꯤꯡꯊꯤꯕ ꯆꯤꯡꯂꯧꯗ ꯉꯥꯡꯂꯩꯅꯕ ꯁꯛꯎꯗ ꯏꯀꯥꯏ ꯅꯨꯡꯁꯤ ꯌꯥꯅꯔꯤ꯫ ꯇꯥꯏꯕꯪꯗ ꯀꯔꯤꯕꯨ ꯊꯣꯛꯂꯒꯕ ꯈꯟꯕ ꯃꯈꯣꯏ ꯋꯥꯔꯤ꯫ ꯑꯗꯨꯕꯨ ꯊꯣꯛꯂꯛꯄ ꯈꯨꯗꯤꯡꯃꯛ ꯁꯥꯃ ꯃꯥꯌꯣꯛꯅꯔꯁꯤ ꯋꯥꯇꯥꯅꯔꯤ꯫ ꯇꯥꯎꯔꯦꯡ ꯍꯟꯖꯕꯤ ꯃꯥꯁꯨ ꯉꯁꯤꯗꯤ ꯈꯨꯗꯥꯡ ꯄꯤꯐꯝ ꯅꯥꯏꯔꯤ꯫ ꯃꯤꯔꯨ ꯄꯤꯔꯥꯡ ꯏꯍꯧꯅꯅ ꯈꯣꯏꯔꯤꯕ ꯇꯥꯎꯔꯦꯡ ꯍꯟꯖꯕꯤ ꯃꯈꯣꯏ ꯑꯅꯤꯗꯣ ꯃꯨꯟꯅ ꯌꯦꯡꯅꯖꯩ꯫ ꯂꯩꯃꯨꯕꯤꯅ, "ꯑꯋꯥ ꯆꯥꯛꯌꯧ ꯃꯔꯛ ꯑꯁꯤꯗ ꯀꯔꯤꯕꯨ ꯊꯣꯛꯂꯒꯕ ꯈꯪꯗ꯭ꯔꯤ꯫ ꯑꯗꯨꯕꯨ ꯁꯤꯡꯉꯨ ꯂꯩꯔꯤ, ꯌꯦꯡꯕ ꯇꯥꯏ꯫" ꯃꯇꯝ ꯑꯗꯨ ꯈꯨꯌꯧꯅꯔꯒꯅꯤ ꯈꯟ ꯈꯣꯏꯔꯤꯕꯅ ꯃꯃꯥꯕꯨ ꯑꯃꯨꯛ ꯁꯤꯡꯅꯨ ꯇꯝꯅ ꯊꯤꯜꯂꯨꯔꯤ꯫ ꯃꯍꯥꯛꯅ ꯍꯜꯂꯛꯄꯗ ꯃꯁꯥꯅꯧꯒꯤ ꯈꯣꯏꯖꯤ ꯈꯥꯗ ꯃꯤꯇꯝꯂꯤꯕ ꯅꯋꯥ ꯑꯗꯨ ꯇꯥꯏꯕꯪ ꯐꯥꯎꯗꯨꯅ ꯂꯩꯔꯝꯂꯤ꯫ ꯃꯃꯣꯝ ꯑꯣꯏꯅ ꯄꯣꯝꯗꯨꯅ ꯂꯩꯔꯝꯃꯤ꯫ ꯃꯗꯨꯕꯨ ꯎꯕꯗ ꯈꯣꯏꯔꯤꯕꯗꯨ ꯑꯁꯨꯛꯀꯤ ꯃꯇꯤꯛ ꯍꯔꯥꯎꯖꯩ꯫ ꯃꯃꯣꯝ ꯄꯤꯁꯛ ꯑꯗꯨꯕꯨ ꯃꯊꯥꯗ ꯄꯥꯝꯄꯦꯟꯅ ꯌꯦꯡꯖꯔꯤ꯫ ꯃꯈꯣꯏ ꯑꯅꯤ ꯋꯥ ꯀꯌꯥꯁꯨ ꯈꯟꯅꯖꯔꯤ꯫ ꯈꯨꯗꯣꯡꯊꯤꯕ ꯀꯌꯥ ꯑꯗꯨ ꯃꯃꯤꯠꯇ ꯎꯔꯤ꯫ ꯋꯥꯐꯝ ꯀꯌꯥ ꯈꯟꯅꯔꯕ ꯇꯨꯡꯗ ꯃꯈꯣꯏ ꯑꯅꯤ ꯃꯐꯝ ꯑꯗꯨ ꯊꯥꯗꯣꯛꯇꯨꯅ ꯂꯣꯠꯅ ꯆꯦꯟꯊꯣꯔꯛꯄ ꯇꯥꯔꯤ꯫ ꯃꯈꯣꯏ ꯑꯅꯤꯅ ꯑꯍꯤꯡ ꯑꯗꯨꯗ ꯑꯁꯨꯝ ꯆꯦꯟꯊꯣꯔꯛꯄꯗ ꯈꯥꯕꯤꯂꯣꯛ ꯅꯥꯄꯣꯝ ꯆꯤꯡꯃꯥꯏ ꯑꯗꯨ ꯌꯧꯏ꯫ ꯆꯤꯡꯃꯥꯏ ꯑꯃꯗ ꯋꯥꯏꯊꯨꯡꯂꯦ꯫ ꯇꯥꯕꯨ ꯑꯗꯨꯗꯒꯤ ꯅꯤꯡꯊꯥ ꯑꯃ ꯂꯧꯊꯣꯛꯇꯨꯅ ꯃꯆꯥ ꯄꯤꯁꯛ ꯑꯗꯨꯒꯤ ꯃꯥꯏꯊꯣꯡ ꯑꯗꯨ ꯈꯨꯝꯖꯤꯜꯂꯤ꯫ ꯑꯍꯤꯡ ꯑꯗꯨꯗ ꯃꯄꯥ ꯈꯣꯏꯔꯤꯕꯅ ꯃꯆꯥ ꯃꯃꯣꯝꯒꯤ ꯃꯤꯡꯂꯦꯟꯕꯨ ꯊꯋꯥꯡꯂꯩ ꯑꯃ ꯊꯣꯜꯂꯤ꯫ ꯃꯆꯥ ꯃꯃꯣꯝ ꯄꯤꯁꯛ ꯑꯗꯨꯕꯨ ꯌꯦꯡ ꯅꯥꯃꯤꯕ ꯃꯥꯂꯪ ꯑꯗꯨꯗ ꯃꯈꯣꯏ ꯑꯍꯨꯝ ꯑꯗꯨ ꯄꯨꯟꯅ ꯃꯤꯠꯁꯅꯥ ꯑꯗꯨ ꯎꯏꯁꯟ ꯈꯣꯝꯂꯦꯟ ꯌꯥꯆꯥꯈ꯭ꯔꯦ꯫ ꯄꯥꯎꯒꯤ ꯂꯤꯈꯨꯜ ꯑꯗꯨ ꯐꯪꯂꯗꯨꯅ ꯈꯨꯟꯖꯥ ꯄꯨꯝꯕꯗꯨ ꯈꯥꯕꯤꯂꯣꯛ ꯅꯥꯄꯣꯝꯒꯤ ꯆꯤꯡꯃꯥꯏ ꯑꯗꯨ ꯇꯝꯅ ꯂꯥꯛꯏ꯫ ꯈꯣꯏꯔꯤꯕ ꯑꯃꯗꯤ ꯇꯥꯎꯔꯦꯡ ꯍꯟꯖꯕꯤꯅ ꯌꯥꯇꯥꯗꯨꯅ ꯂꯩꯔꯤꯕꯗꯣ ꯃꯈꯣꯏ ꯂꯣꯏꯅꯃꯛ ꯎꯔꯤ꯫ ꯑꯌꯨꯛꯀꯤ ꯃꯉꯥꯜꯅ ꯌꯩꯕꯗ ꯇꯥꯏꯕꯪ ꯋꯥꯈꯜ ꯇꯥꯔꯛꯏ ꯈꯣꯏꯔꯤꯕ ꯑꯃꯗꯤ ꯇꯥꯎꯔꯦꯡ ꯍꯟꯖꯕꯤ ꯑꯅꯤꯗꯣ꯫ ꯈꯨꯟꯖꯥ ꯃꯤꯄꯨꯝ ꯑꯔꯩꯕ ꯃꯈꯩ ꯃꯈꯣꯏꯒꯤ ꯃꯤꯠꯃꯥꯡꯗ ꯂꯦꯞꯂꯝꯕꯗꯨꯗ ꯃꯈꯣꯏꯒꯤ ꯆꯦꯟꯐꯝ ꯂꯩꯇ꯭ꯔꯤ꯫ ꯑꯉꯝꯕꯒꯤ ꯌꯥꯊꯪ ꯇꯨꯡꯏꯟ ꯁꯤꯡꯖꯥ ꯁꯤꯡꯀꯣꯛ ꯄꯥꯏꯗꯨꯅ ꯃꯤꯅꯨꯡꯁꯤ ꯂꯩꯇꯅ ꯈꯣꯏꯔꯤꯕ ꯑꯃꯗꯤ ꯇꯥꯎꯔꯦꯡ ꯍꯟꯖꯕꯤ ꯑꯅꯤ ꯑꯗꯨꯕꯨ ꯍꯥꯠꯇꯣꯛꯄꯤꯔꯤ꯫ ꯑꯃꯨꯛꯀꯤ ꯇꯥꯏꯕꯪ ꯋꯥꯈꯜꯗ ꯃꯈꯣꯏ ꯑꯅꯤꯃꯛ ꯇꯥꯏꯕꯪ ꯂꯩꯀꯣꯜꯕꯨ ꯊꯥꯗꯣꯛꯇꯨꯅ ꯆꯠꯈ꯭ꯔꯦ꯫ ꯃꯈꯣꯏꯒꯤ ꯃꯊꯥꯗ ꯄꯤꯛꯂꯤꯕ ꯑꯉꯥꯡ ꯅꯋꯥ ꯑꯗꯨ ꯂꯩꯔꯤ꯫ ꯑꯉꯥꯡ ꯅꯄꯤꯁꯛ ꯅꯋꯥ ꯑꯗꯨ ꯃꯤꯠꯂꯨ ꯑꯗꯨ ꯄꯤꯔꯥꯡꯅ ꯄꯨꯡꯊꯨꯝ ꯊꯨꯝ ꯇꯥꯕꯨ ꯃꯊꯛ ꯑꯗꯨꯗ ꯂꯩꯔꯤ꯫ ꯃꯍꯥꯛꯀꯤ ꯈꯦꯂꯥꯎ ꯑꯗꯨ ꯀꯌꯥꯗ ꯅꯤꯡꯉꯝꯖꯗ꯭ꯔꯤꯕ꯫ ꯇꯤꯜꯂꯝꯕ ꯃꯤꯌꯥꯝ ꯑꯗꯨ ꯃꯤꯠꯌꯦꯡꯅꯐꯝ ꯑꯣꯏ ꯃꯉꯣꯟꯗ ꯉꯛꯅ ꯌꯦꯡꯅꯖꯩ ꯄꯨꯝꯅꯃꯛꯅ꯫ ꯇꯤꯜꯂꯤꯕ ꯃꯌꯥꯝ ꯑꯗꯨꯒꯤ ꯃꯔꯛ ꯑꯗꯨꯗꯒꯤ ꯈꯣꯟꯖꯦꯜ ꯑꯃꯅ ꯈꯣꯟꯊꯥꯡꯏꯅ ꯂꯥꯎꯔꯛꯂꯝꯃꯤ꯫ "ꯅꯋꯥ ꯑꯁꯤꯁꯨ ꯍꯥꯏꯕ ꯏꯟꯗꯕ ꯄꯂꯦꯝ ꯄꯟꯊꯧ ꯑꯅꯤꯒꯤ ꯇꯨꯡꯕꯨ ꯏꯟꯅꯍꯟꯈ꯭ꯔꯁꯤ, ꯃꯥꯕꯨꯁꯨ ꯍꯥꯠꯇꯣꯛꯂꯁꯤ꯫" ꯈꯔ ꯑꯃꯅ ꯑꯃꯨꯛ ꯍꯥꯏꯔꯛꯂꯝꯃꯤ, "ꯍꯥꯏ, ꯃꯄꯣꯛ ꯂꯥꯡꯑꯣꯟ ꯈꯨꯗꯤꯡꯗ ꯑꯐꯕ ꯃꯃꯤꯕꯨ ꯇꯝꯂꯔꯣꯏ꯫ ꯅꯋꯥ ꯑꯁꯤꯗꯤ ꯀꯔꯤꯁꯨ ꯈꯪꯖꯗ꯭ꯔꯤꯕꯅꯤ꯫ ꯃꯥꯕꯨꯗꯤ ꯀꯟꯁꯤ ꯍꯥꯠꯀꯨꯝꯁꯤ꯫ ꯃꯗꯨ ꯍꯧꯅꯗꯦ, ꯃꯥꯕꯨ ꯅꯥꯎꯌꯣꯛ ꯅꯥꯎꯀꯣꯟꯕꯤꯔꯁꯤ꯫" ꯄꯨꯡꯐꯝ ꯑꯗꯨ 10 ꯈꯣꯡꯂꯦꯟꯕꯨ ꯐꯥꯏꯕ ꯄꯨꯡꯐꯝ ꯑꯣꯏꯕ ꯊꯣꯛ ꯋꯥꯡꯂꯦꯟ ꯃꯇꯝ ꯑꯗꯨꯗ ꯇꯕꯨ ꯊꯛꯇ ꯌꯥꯇꯥꯔꯤꯕ ꯄꯤꯔꯥꯡꯅ ꯆꯣꯠꯂꯕ ꯅꯋꯥ ꯑꯗꯨ ꯏꯃꯣ ꯃꯗꯣ ꯊꯥꯖꯗꯕ ꯃꯑꯣꯡꯗ ꯀꯣꯟꯌꯥꯏ ꯃꯥꯒꯤ ꯁꯛꯇꯝ ꯂꯥꯡ ꯈꯥꯕꯤꯂꯣꯞ ꯅꯥꯄꯣꯝ ꯆꯤꯡꯃꯥꯏꯗ ꯄꯟꯊꯧ ꯄꯂꯦꯝ ꯑꯅꯤꯒꯤ ꯃꯥꯡꯕꯨ ꯊꯥ ꯇꯥꯏꯕꯪꯒꯤ ꯁꯛꯐꯝ ꯂꯧꯗꯨꯅ ꯆꯤꯡꯉꯨ ꯂꯥꯏꯔꯦꯝꯕꯤ ꯃꯍꯥꯛꯇ ꯁꯥꯌꯣꯜꯂꯛꯈꯤꯔꯝꯃꯤ꯫ ꯇꯤꯜꯂꯝꯕ ꯃꯤꯌꯥꯝ ꯄꯨꯝꯅꯃꯛꯇꯨ ꯂꯣꯏꯅꯃꯛ ꯉꯛꯏ꯫ ꯄꯨꯝꯅꯃꯛꯅ ꯃꯉꯣꯟꯗ ꯃꯤꯠꯌꯦꯡ ꯅꯖꯩ꯫ ꯈꯨꯕꯥꯡ ꯆꯪꯖꯧ 10 ꯂꯣꯟꯅꯗꯨꯅ ꯈꯨꯔꯨꯝꯖꯩ꯫ ꯂꯨꯔꯨꯛ ꯃꯥꯕꯨ ꯍꯥꯏꯊꯅ ꯑꯔꯥꯟ ꯑꯍꯨꯏꯁꯤꯡ ꯑꯗꯨ ꯉꯥꯛꯊꯣꯛꯄꯤꯅꯕ ꯀꯟꯊꯣꯛꯄꯤꯅꯕ꯫ ꯑꯗꯨꯕꯨ ꯊꯋꯥꯡ ꯂꯩꯃ ꯃꯥꯒꯤ ꯊꯃꯣꯏꯅꯨꯡꯗ ꯃꯩꯆꯥꯛ ꯄꯤꯕꯗꯤ ꯂꯦꯞꯇꯦ꯫ ꯊꯃꯣꯏ ꯅꯨꯡꯂꯣꯟ ꯑꯗꯨꯗ ꯃꯗꯣꯝ ꯇꯔꯛ ꯇꯦꯡꯊꯥꯖꯩ꯫ ꯃꯈꯣꯜ ꯂꯩꯌꯦꯡ ꯑꯗꯨ ꯏꯐꯥꯏ ꯐꯥꯏ ꯄꯨꯝꯅꯃꯛꯄꯨ ꯇꯥꯅꯕ ꯈꯣꯟꯊꯥꯡ ꯌꯩꯔꯛꯂꯝꯃꯤ꯫ ꯄꯥꯒꯤ ꯄꯥꯔꯤ ꯏꯒꯤ ꯏꯃꯣꯝ, ꯑꯗꯨꯛ ꯅꯨꯡꯍꯥꯏꯅꯕ ꯊꯃꯣꯏ, ꯅꯥꯏ ꯑꯣꯏꯕ ꯄꯟꯊꯧꯅ ꯀꯅꯥꯗꯁꯨ ꯂꯥꯜꯂꯝꯂꯣꯏ, ꯅꯥꯏ ꯑꯣꯏꯕꯤ ꯄꯂꯦꯝꯅ ꯀꯅꯥꯗꯁꯨ ꯀꯥꯏꯔꯝꯂꯣꯏ꯫ ꯅꯈꯣꯏꯒꯤ ꯃꯇꯧ ꯑꯁꯤꯗꯤ ꯑꯗꯨꯛ ꯍꯛꯅ ꯀꯟꯃꯜꯂꯤ꯫ ꯄꯥꯏꯃ ꯑꯩꯅ ꯄꯦꯟꯖꯗꯦ꯫ ꯏꯃꯥꯡꯁꯤꯗ ꯎꯠꯈ꯭ꯔꯤꯕ ꯃꯇꯧ ꯑꯗꯨꯒꯤ ꯆꯩꯔꯥꯛ ꯑꯣꯏ ꯌꯨꯊꯛ ꯀꯌꯥ ꯃꯥꯂꯦꯝ ꯂꯩ ꯑꯁꯤ ꯇꯨꯝꯕ ꯃꯥꯡꯕ ꯑꯣꯏꯔꯁꯅꯨ꯫ ꯑꯗꯨꯕꯨ ꯂꯤꯈꯨꯟ ꯃꯨꯠꯄ ꯊꯋꯥꯡꯖꯝ ꯄꯂꯦꯝ ꯄꯟꯊꯧ ꯑꯅꯤꯅ ꯋꯥꯖꯈꯤꯕ ꯃꯗꯨ ꯄꯨꯝꯕ ꯑꯩꯍꯥꯛꯅ ꯉꯥꯛꯀꯅꯤ꯫ ꯊꯋꯥꯡ ꯂꯩꯃ ꯀꯣꯜꯂꯣꯏꯗꯨꯅ ꯊꯋꯥꯡꯖꯝ ꯃꯥꯏ ꯉꯥꯛꯇꯨꯅ ꯃꯤꯂꯣ ꯅꯥꯄꯣꯝ ꯁꯣꯛꯄꯈꯩ ꯂꯦꯡꯗꯅ ꯂꯩꯈꯤꯅꯤ꯫ ꯈꯥꯕꯤꯂꯣꯛ ꯆꯤꯡꯃꯥꯏ ꯅꯥꯄꯣꯝ ꯑꯁꯤꯗ ꯄꯨꯝꯅꯃꯛ ꯑꯗꯨ ꯈꯨꯔꯨ ꯂꯩꯇꯥꯗꯨꯅ ꯈꯨꯔꯨꯝꯅꯩ꯫ ꯂꯩꯃꯨꯕꯤꯒꯤ ꯋꯥꯏꯀꯣꯛꯇ ꯏꯃꯥ ꯃꯍꯥꯛꯄꯨ ꯊꯋꯥꯡ ꯂꯩꯃ ꯋꯥꯐꯝ ꯑꯃꯅ ꯇꯥꯏꯕꯪ ꯃꯄꯨ ꯃꯍꯥꯛꯀꯤ ꯀꯨꯝꯍꯩ ꯃꯇꯨꯡ ꯏꯟ ꯑꯁꯨꯝ ꯄꯔꯤꯡ ꯀꯥꯏꯗꯅ ꯆꯠꯊꯅꯤꯡꯉꯥꯏ ꯂꯝꯂꯦꯟ ꯂꯝꯖꯥꯎ ꯑꯗꯨꯕꯨ ꯁꯥꯏꯒꯣꯟꯅꯗꯨꯅ ꯂꯩꯒꯗꯕ ꯁꯤꯡꯉꯨ ꯂꯥꯏ ꯑꯃ ꯄꯨꯊꯣꯛꯇꯕ ꯌꯥꯗꯦ꯫ ꯃꯁꯤꯅ ꯃꯔꯝ ꯑꯣꯏꯔꯒ ꯀꯣꯟꯅꯊꯪꯗ ꯇꯥꯏꯕꯪ ꯂꯛꯇ ꯇꯧꯆꯤꯡ ꯃꯔꯨ ꯍꯨꯟꯗꯨꯅ ꯌꯥꯀꯥꯏ ꯍꯜꯂꯒꯦ ꯅꯤꯡ ꯌꯥꯀꯥꯏ ꯍꯟꯈꯤꯗꯣ꯫ ꯊꯋꯥꯡ ꯂꯩꯃ ꯏꯃꯥ ꯍꯧꯖꯤꯛꯇꯤ ꯇꯥꯏꯕꯪ ꯂꯛꯇ ꯌꯥꯀꯥꯏꯔꯛꯂꯤ꯫ ꯃꯍꯥꯛꯅ ꯌꯥꯀꯥꯏꯔꯛꯄ ꯑꯗꯨꯗ ꯑꯣꯏꯔꯤꯕ ꯐꯤꯕꯝ ꯑꯗꯨ ꯊꯃꯣꯏ ꯑꯗꯨꯛ ꯁꯣꯛꯅꯤꯡꯉꯥꯏꯅꯤ꯫ ꯊꯋꯥꯡ ꯂꯩꯃ ꯏꯃꯥ ꯃꯍꯥꯛꯀꯤ ꯃꯤꯆꯩ ꯇꯨꯡꯏꯟꯅ ꯂꯝꯂꯦꯟ ꯂꯝꯖꯥꯎ ꯑꯗꯨꯗ ꯑꯆꯧꯕ ꯏꯁꯤꯡ ꯏꯆꯥꯎ ꯑꯃ ꯅꯪꯈꯤ꯫ ꯈꯨꯟꯖꯥ ꯃꯤꯌꯥꯝ ꯑꯗꯨꯅ ꯄꯨꯡ ꯊꯣꯟꯗꯨꯅ ꯏꯁꯤꯡ ꯑꯗꯨ ꯏꯅꯞꯅꯕ ꯍꯣꯠꯅꯈꯤ꯫ ꯍꯟꯖꯤꯟ ꯍꯟꯖꯤꯟ ꯍꯣꯠꯅꯖꯈꯤ, ꯑꯗꯨꯕꯨ ꯉꯝꯂꯛꯇ꯭ꯔꯦ꯫ ꯁꯥꯃꯨ ꯍꯛꯆꯥꯡꯗ ꯑꯍꯣꯏꯅ ꯑꯗꯨꯝ ꯑꯍꯦꯟꯕ ꯑꯋꯥꯕ ꯐꯥꯎꯔꯛꯂꯝꯃꯤ꯫ ꯃꯃꯩꯊꯪꯗ ꯏꯁꯤꯡ ꯏꯆꯥꯎ ꯑꯗꯨ ꯏꯅꯞꯄ ꯉꯝꯂꯛꯇ꯭ꯔꯗꯨꯅ ꯃꯐꯝ ꯑꯗꯨꯗ ꯂꯩꯔꯝꯕ ꯃꯤꯌꯥꯝꯁꯤꯡ ꯑꯗꯨ ꯂꯣꯏꯅꯃꯛ ꯁꯤꯔꯤ꯫ ꯃꯊ꯭ꯋꯥꯏ ꯍꯤꯡꯍꯧꯕ ꯈꯔ ꯑꯃꯅ ꯂꯥꯟꯆꯦꯟꯅꯈ꯭ꯔꯦ꯫ ꯑꯁꯨꯝꯅ ꯇꯔꯥ ꯈꯨꯂꯛ ꯂꯝꯖꯥꯎ ꯑꯗꯨ ꯈꯨꯟꯇꯥꯛ ꯂꯥꯟꯁꯤ ꯍꯥꯏꯕꯗꯨ ꯑꯣꯏꯔꯤ꯫ ꯍꯧꯖꯤꯛꯇꯤ ꯃꯐꯝ ꯑꯗꯨꯗ ꯅꯥꯃꯨꯄꯣꯡ ꯀꯅꯥ ꯑꯃꯠꯇ ꯂꯩꯇ꯭ꯔꯤ꯫ ꯊꯋꯥꯡ ꯂꯩꯃ ꯏꯃꯥ ꯑꯗꯨ ꯄꯨꯝꯅꯃꯛ ꯑꯗꯨꯕꯨ ꯌꯦꯡꯅ ꯃꯊꯟꯇ ꯃꯊꯃꯣꯏ ꯅꯨꯡ ꯑꯗꯨꯗ ꯅꯤꯡꯉꯝꯗꯅ ꯈꯟꯖꯩ꯫ ꯅꯤꯡꯗꯣꯜ ꯄꯣꯝꯖꯩ꯫ ꯑꯗꯨꯒꯤ ꯃꯤꯅꯣꯛ ꯅꯤꯡꯁꯤꯡꯅ ꯇꯦꯡꯊꯥꯅ ꯑꯣꯏꯅ ꯀꯦꯝꯖꯔꯤ ꯏꯊꯥꯅꯨꯡ ꯑꯁꯤꯗ꯫ ꯊꯧꯑꯣꯡ ꯃꯥꯕꯨ ꯂꯣꯏꯁꯤꯟꯖꯩ ꯅꯨꯃꯤꯠ ꯂꯩ ꯍꯥꯏꯊꯗ꯭ꯔꯤꯉꯩ꯫ ꯌꯥꯡꯕꯤ ꯏꯃꯥ ꯃꯍꯥꯛꯁꯨ ꯀꯣꯏꯔꯤꯅꯩ ꯃꯂꯤꯌꯥ ꯂꯝꯒꯨꯝ ꯑꯁꯤꯒꯨꯝꯕ ꯃꯪꯂꯥꯟ ꯑꯁꯤꯗ ꯇꯥꯎꯊꯖꯩ꯫ ꯈꯣꯝꯂꯦꯟ ꯌꯥꯏꯐꯕ ꯀꯌꯥ ꯑꯗꯨꯒ ꯑꯃꯨꯛꯁꯨ ꯅꯤꯡꯉꯣꯜ ꯀꯥꯔꯝ ꯇꯦꯡꯊꯥꯖꯩ꯫ ꯑꯗꯨꯉꯩ ꯃꯤꯅꯣꯛ ꯅꯤꯡꯁꯤꯡꯅ ꯂꯝꯖꯥ ꯃꯥꯏꯊꯤꯔꯕ ꯄꯨꯡꯒꯣꯏꯅꯨꯡ ꯅꯋꯥ ꯃꯤꯆꯩ ꯂꯥꯡ ꯏꯔꯩ ꯀꯟꯕꯤ ꯏꯔꯣꯜꯅꯨꯡꯗ ꯑꯗꯨꯃꯛ ꯇꯥꯎꯊꯖꯩ꯫ ꯃꯤꯠꯂꯨ ꯄꯤꯔꯥꯡ ꯑꯗꯨ ꯁꯤꯟꯊ ꯃꯁꯤ ꯂꯥꯏꯌꯦꯡ ꯑꯗꯨ ꯐꯥꯏꯔꯛꯏ꯫ ꯄꯂꯦꯝ ꯄꯟꯊꯧ ꯀꯥꯏꯅ ꯃꯩꯁꯛ ꯃꯩꯔꯤꯅꯨꯡꯗ ꯍꯦꯔꯣ ꯅꯥꯍꯦꯁꯟ ꯑꯗꯨꯛ ꯑꯋꯥ ꯃꯩꯁꯥ ꯈꯥꯡ ꯊꯃꯣꯏ ꯑꯁꯤ ꯃꯆꯦꯠ ꯇꯥꯅ ꯀꯞꯆꯕ ꯃꯤꯆꯩ ꯑꯩꯒꯤ ꯂꯤꯐꯠꯇ ꯐꯪꯂꯦꯗꯣ꯫ ꯅꯈꯣꯏꯁꯨ ꯉꯁꯤꯗꯤ ꯀꯥꯏꯅꯕ ꯂꯝꯂꯦ ꯂꯝꯖꯥꯎ ꯑꯁꯤꯗ ꯀꯅꯥꯁꯨ ꯂꯩꯇ꯭ꯔꯤ꯫ ꯃꯤꯑꯣꯠ ꯃꯤꯅꯩ ꯂꯛꯇ ꯈꯨꯗꯨꯝ ꯆꯟ ꯆꯤꯡꯉꯨ ꯑꯩꯒꯤ ꯈꯨꯕꯝꯂꯦꯟ ꯂꯩꯔꯝꯗꯕꯗꯣ ꯍꯧꯖꯤꯛꯇꯤ ꯂꯩꯔꯦꯗꯣ꯫ ꯏꯪꯅꯕꯨ ꯂꯩꯔꯒꯅꯤ꯫ ꯃꯍꯥꯛꯀꯤ ꯋꯥꯐꯝ ꯑꯗꯨ ꯉꯁꯥꯏ ꯃꯈꯩ ꯂꯥꯏꯔꯦꯝꯕꯤ ꯐꯠꯇꯕꯤ ꯂꯥꯏꯔꯦꯟ ꯈꯣꯝꯕꯤꯗꯨ ꯂꯨꯝꯗꯨꯅ ꯇꯥꯗꯨꯅ ꯂꯩꯔꯤꯕꯅꯤ꯫ ꯎꯈꯣꯡ ꯃꯔꯨꯝ ꯑꯗꯨꯗ ꯂꯨꯝꯂꯝꯕꯗꯨ ꯁꯠ ꯊꯣꯛꯂꯛꯇꯨꯅ ꯊꯋꯥꯡ ꯂꯩꯃꯕꯨ ꯌꯦꯡꯅ ꯍꯥꯏꯔꯛꯂꯝꯃꯤ꯫ ꯂꯥꯏꯔꯦꯟ ꯈꯣꯝꯕꯤꯅ, "ꯂꯝꯂꯦ ꯂꯝꯖꯥꯎ ꯑꯁꯤꯗꯤ ꯑꯩꯒꯤ ꯑꯣꯏꯒꯅꯤ꯫ ꯃꯐꯝ ꯑꯁꯤꯗꯤ ꯑꯩꯒꯤ ꯄꯥꯔꯤ ꯄꯨꯔꯤꯅ ꯊꯝꯕꯤꯔꯝꯕꯅꯤ꯫" ꯊꯋꯥꯡ ꯂꯩꯃꯅ ꯃꯃꯤꯠ ꯑꯗꯨ ꯁꯠ ꯌꯦꯡꯊꯣꯛꯏ, ꯑꯗꯨꯒ ꯍꯥꯏꯔꯛꯂꯝꯃꯤ꯫ ꯊꯋꯥꯡ ꯂꯩꯃꯅ, "ꯍꯥꯏ ꯂꯥꯏꯔꯦꯟ ꯈꯣꯝꯕꯤ ꯍꯥꯏꯕ ꯃꯤꯐꯠꯇ, ꯅꯪꯅ ꯑꯁꯨꯛ ꯊꯅꯨꯡ ꯌꯧꯅ ꯐꯠꯇ꯭ꯔꯤꯕꯁꯤꯕꯨ ꯀꯔꯤꯒꯤꯅꯣ? ꯆꯠꯂꯨ, ꯃꯐꯝ ꯑꯁꯤ ꯊꯥꯗꯣꯛꯇꯨꯅ ꯊꯨꯅ ꯆꯠꯈ꯭ꯔꯣ꯫ ꯃꯗꯨꯅ ꯅꯪꯒꯤ ꯑꯐꯕ ꯑꯣꯏꯒꯅꯤ꯫" ꯂꯥꯏꯔꯦꯟ ꯈꯣꯝꯕꯤꯅ, "ꯍꯧꯖ ꯍꯧꯖ ꯀꯌꯥꯔꯛꯅꯣ ꯅꯍꯥꯛꯅ ꯑꯩꯕꯨ ꯑꯔꯥꯟꯕ ꯑꯁꯨꯃꯛ ꯇꯥꯍꯜꯂꯤꯕꯁꯦ? ꯉꯁꯤꯗꯤ ꯃꯗꯨꯈꯛ ꯌꯥꯔꯣꯏ꯫ ꯅꯍꯥꯛꯅ ꯃꯐꯝ ꯑꯁꯤꯗ ꯂꯩꯔꯛꯇ꯭ꯔꯤꯉꯩ ꯃꯃꯥꯡꯗꯒꯤ ꯍꯧꯅ ꯂꯩꯔꯛꯂꯕꯅꯤ꯫" ꯊꯋꯥꯡ ꯂꯩꯃꯅ, "ꯄꯨꯝꯅꯃꯛ ꯑꯗꯨꯗꯤ ꯅꯍꯥꯛꯀꯤ ꯑꯔꯥꯟꯕ ꯋꯥꯈꯜꯅꯤ꯫ ꯂꯝꯂꯦ ꯂꯝꯖꯥꯎ ꯑꯁꯤꯕꯨ ꯉꯥꯛ ꯁꯦꯟꯗꯨꯅ ꯊꯝꯅꯕꯅꯤ ꯇꯥꯏꯕꯪ ꯃꯄꯨ ꯃꯍꯥꯛꯅ ꯑꯩꯕꯨ ꯃꯐꯝ ꯑꯁꯤꯗ ꯊꯥꯔꯛꯂꯤꯕꯁꯦ꯫" ꯂꯥꯏꯔꯦꯜ ꯈꯣꯝꯕꯤꯅ, "ꯃꯗꯨꯒꯤ ꯋꯥꯗꯣ ꯑꯩꯍꯥꯛ ꯈꯪꯗꯦ꯫ ꯑꯩꯅ ꯈꯪꯕ ꯍꯥꯏꯕꯕꯨ ꯏꯒꯤꯁꯨ ꯊꯥꯡ ꯍꯥꯡꯇꯛꯇꯒꯤ ꯂꯝꯂꯦꯟ ꯑꯁꯤ ꯑꯩꯈꯣꯏꯒꯤ ꯄꯤꯔꯝꯃꯤ ꯑꯁꯤꯅꯤ꯫" ꯊꯋꯥꯡ ꯂꯩꯃꯅ, "ꯅꯍꯥꯛꯀꯤ ꯄꯥꯔꯤ ꯄꯨꯔꯤ ꯂꯧꯅꯝ ꯇꯧꯕꯗꯨꯅ ꯏꯐꯝꯂꯦꯟ ꯑꯁꯤꯕꯨ ꯃꯨꯟꯕꯤꯈꯤꯕꯅꯤ꯫ ꯑꯗꯨꯕꯨ ꯍꯧꯖꯤꯛꯇꯤ ꯐꯠꯇꯕ ꯅꯈꯣꯏꯒꯤ ꯈꯨꯕꯥꯝꯅꯨꯡ ꯑꯗꯨꯗꯒꯤ ꯀꯟꯅꯕ ꯑꯩꯍꯥꯛ ꯂꯥꯛꯂꯤ꯫ ꯄꯨꯝꯅꯃꯛ ꯃꯥꯌꯣꯛꯅꯒꯅꯤ꯫" ꯂꯥꯏꯔꯦꯜ ꯈꯣꯝꯕꯤꯅ, "ꯌꯥꯋꯥ ꯆꯤꯟꯐꯦꯡ ꯑꯗꯨ ꯐꯝꯍꯜꯂꯤ, ꯀꯣꯛꯂꯦꯟ ꯑꯗꯨꯗ ꯈꯖꯤꯛ ꯃꯈꯜꯂꯨ, ꯂꯝꯖꯥꯒꯤ ꯁꯖꯠ ꯑꯗꯨ ꯎꯠꯊꯣꯔꯛꯀꯅꯨ꯫" ꯊꯋꯥꯡ ꯂꯩꯃꯅ, "ꯆꯨꯝꯅꯒꯤ ꯌꯥꯋꯥ ꯄꯥꯔꯩꯇꯃꯛ ꯆꯤꯡꯒꯣꯏꯅꯕꯤꯌꯨ, ꯊꯛ ꯈꯥ ꯈꯪꯗꯕ ꯅꯇꯧꯗꯤ ꯇꯧꯕꯤꯒꯅꯨ꯫" ꯂꯩꯔꯦꯜ ꯈꯣꯝꯕꯤꯅ, "ꯑꯁꯦꯡꯕ ꯍꯥꯏꯔꯕꯗꯤ ꯁꯥꯎꯏ ꯍꯥꯏꯕꯗꯨꯅꯤ꯫ ꯌꯥꯋꯥ ꯃꯈꯥ ꯁꯥꯡꯊꯗꯨꯅ ꯀꯥꯟꯅꯗꯦ꯫ ꯃꯐꯝ ꯑꯁꯤꯕꯨ ꯊꯥꯗꯣꯛꯇꯨꯅ ꯆꯠꯈ꯭ꯔꯣ꯫" ꯊꯋꯥꯡ ꯂꯩꯃꯅ, "ꯑꯩꯍꯥꯛꯄꯨ ꯇꯥꯜꯂꯤꯕ ꯍꯥꯏꯗꯨꯔꯣ? ꯍꯥ? ꯄꯨꯛꯂꯤ ꯑꯁꯤ ꯇꯤꯡꯈꯩ ꯄꯦꯟꯅꯕꯨ ꯅꯣꯛꯈꯤꯒꯦ꯫ ꯍꯥꯏ, ꯃꯃꯥꯡ ꯊꯛꯇꯒꯤ ꯃꯤꯅꯨꯡꯁꯤ ꯌꯦꯡꯕꯤꯗꯨꯅ ꯅꯪꯕꯨ ꯇꯦꯛꯇ ꯀꯥꯏꯗꯅ ꯊꯥꯕꯤꯈꯤꯕꯅꯤ꯫ ꯍꯧꯔꯛꯂꯅꯨ ꯑꯩꯉꯣꯟꯗ꯫" ꯂꯩꯔꯦꯜ ꯈꯣꯝꯕꯤꯅ, "ꯀꯔꯤꯒꯤ ꯍꯧꯗꯕ? ꯉꯁꯤ ꯀꯣꯔꯧ ꯑꯁꯤꯗꯤ ꯅꯍꯥꯛꯀꯤ ꯌꯥꯏꯕꯤ ꯑꯗꯨ ꯂꯧꯔꯒꯦ ꯍꯥꯏꯗꯨꯅ ꯂꯥꯛꯂꯤꯕꯅꯤ꯫" ꯊꯋꯥꯡ ꯂꯩꯃꯅ, "ꯀꯔꯤ? ꯑꯩꯒꯤ ꯌꯥꯏꯕꯤ ꯂꯧꯒꯗꯕ?" ꯊꯋꯥꯡ ꯂꯩꯃꯗꯨ ꯉꯥꯏꯍꯥꯛ ꯋꯥꯈꯜ ꯈꯜꯂꯤ, ꯑꯗꯨꯒ ꯍꯥꯏꯔꯛꯂꯝꯃꯤ ꯊꯋꯥꯡ ꯂꯩꯃꯅ, "ꯐꯔꯦ, ꯑꯗꯨꯗ ꯑꯩꯍꯥꯛ ꯋꯥ ꯑꯃ ꯍꯥꯏꯒꯦ꯫ ꯑꯩꯈꯣꯏ ꯑꯅꯤ ꯃꯐꯝ ꯑꯁꯤꯃꯛꯇꯗ ꯆꯥꯡꯌꯦꯡꯅꯔꯁꯤ꯫ ꯑꯉꯝꯕꯗꯨꯅ ꯂꯝꯂꯦꯟ ꯂꯝꯖꯥꯎ ꯑꯁꯤ ꯃꯍꯥꯛꯀꯤ ꯑꯣꯏꯅꯁꯤ꯫ ꯃꯇꯨꯡꯗ ꯃꯐꯝ ꯑꯁꯤꯗꯁꯨ ꯑꯃꯨꯛ ꯍꯟꯅ ꯈꯣꯡ ꯊꯥꯡꯖꯤꯟꯗꯨꯅ ꯆꯪꯕꯁꯨ ꯌꯥꯔꯣꯏ꯫ ꯀꯔꯤꯒꯨꯝꯕ ꯌꯥꯋꯥ ꯑꯁꯤꯒꯤ ꯋꯥꯡꯃꯗ ꯍꯦꯟꯗꯣꯛꯇꯨꯅ ꯇꯧꯔꯛꯂꯕꯗꯤ ꯊꯋꯥꯏ ꯑꯗꯨ ꯃꯥꯡꯕ ꯅꯍꯥꯛ ꯌꯥꯔꯕ꯭ꯔꯥ?" ꯂꯩꯔꯦꯜ ꯈꯣꯝꯕꯤꯅ, "ꯌꯥꯔꯦ꯫" ꯊꯋꯥꯡ ꯂꯩꯃ ꯂꯩꯔꯦꯜ ꯈꯣꯝꯕꯤ ꯃꯈꯣꯏ ꯑꯅꯤꯗꯨ ꯌꯥꯋꯥ ꯑꯗꯨꯅ ꯌꯥꯅꯗꯨꯅ ꯆꯤꯡꯉꯨ ꯄꯥꯂꯦꯞꯅꯗꯨꯅ ꯋꯥꯁꯛꯅꯩ꯫ ꯃꯗꯨ ꯂꯣꯏꯔꯒ ꯃꯈꯣꯏ ꯑꯅꯤꯃꯛꯇꯨ ꯈꯥꯕꯤꯂꯣꯛ ꯂꯝꯖꯥꯎꯗꯨꯗ ꯈꯨꯠꯀ ꯈꯨꯠꯀ ꯌꯥꯎꯅ ꯑꯉꯝ ꯇꯥꯟꯅꯩ꯫ ꯑꯅꯤ ꯑꯗꯣ ꯑꯁꯥꯎ ꯈꯥꯃꯤ ꯃꯩꯍꯧꯅ ꯇꯧꯅꯤ ꯇꯧꯔꯣꯏ ꯈꯪꯗ ꯃꯈꯨꯠ ꯃꯁꯥꯗꯨ ꯌꯥꯎ ꯏꯍꯥꯡ ꯍꯥꯡꯕ ꯃꯥꯂꯪ ꯑꯗꯨꯗ ꯅꯤꯡꯉꯣꯜ ꯁꯥꯏꯅꯧ ꯑꯗꯨꯕꯨ ꯈꯠꯅꯔꯛꯏ꯫ ꯃꯇꯤꯛ ꯂꯩꯕꯤ ꯑꯅꯤꯅꯤ꯫ ꯀꯨꯝꯍꯩ ꯑꯗꯨ ꯄꯥꯛꯅ ꯂꯣꯏꯁꯤꯟꯗꯦ꯫ ꯑꯃꯅꯁꯨ ꯂꯥꯛꯆꯗꯦ, ꯑꯃꯅꯁꯨ ꯅꯣꯞꯆꯗꯦ꯫ ꯑꯁꯨꯝꯅ ꯁꯨꯝ ꯃꯈꯣꯏ ꯑꯅꯤꯗꯨ ꯈꯠꯅꯔꯤ꯫ ꯄꯥꯛꯅ ꯉꯝꯅꯗꯦ ꯑꯅꯤ ꯑꯗꯨ꯫ ꯀꯣꯔꯧ ꯍꯟꯕ ꯃꯍꯥꯛꯁꯨ ꯑꯁꯨꯝ ꯑꯁꯨꯝ ꯃꯀꯣꯜ ꯇꯝꯅꯕꯨ ꯍꯥꯏꯊꯈ꯭ꯔꯦ꯫ ꯃꯇꯥꯡ ꯇꯥꯟꯖꯥ ꯑꯁꯤꯗ ꯂꯩꯔꯦꯜ ꯈꯣꯝꯕꯤꯅ ꯃꯥꯂꯦꯝ ꯏꯔꯣꯜ ꯅꯨꯡꯗꯒꯤ ꯈꯨꯠꯁꯨ ꯊꯥꯡ ꯑꯗꯨ ꯈꯪꯍꯧꯗꯅ ꯁꯠꯇꯣꯔꯛꯂꯝꯃꯤ꯫ ꯈꯨꯠꯁꯨ ꯊꯥꯡ ꯑꯗꯨꯒ ꯄꯥꯏ ꯊꯋꯥꯡ ꯂꯩꯃꯒꯤ ꯄꯤꯕꯨꯛ ꯃꯄꯥ ꯑꯗꯨ ꯇꯝꯅ ꯊꯤꯟꯒꯦ ꯍꯥꯏꯗꯨꯅ ꯁꯥꯐꯨ ꯀꯟꯅ ꯊꯤꯟꯖꯤꯜꯂꯛꯂꯝꯃꯤ꯫ ꯃꯔꯧ ꯁꯤꯡꯂꯩꯕꯤ ꯊꯋꯥꯡ ꯂꯩꯃꯅꯤ꯫ ꯃꯤꯀꯨꯞ ꯁꯤꯡꯕꯤ ꯃꯍꯥꯛꯅꯤ꯫ ꯁꯥꯐꯨ ꯀꯜꯂꯕ ꯊꯥꯡ ꯑꯗꯨ ꯊꯥꯡꯀꯣꯛ ꯃꯄꯥ ꯑꯗꯨꯗ ꯃꯈꯨꯠ ꯑꯗꯨ ꯂꯥꯝꯊꯣꯛ ꯇꯥꯞ ꯄꯥꯏꯁꯤꯜꯂꯤ꯫ ꯊꯥꯡꯗꯣꯜ ꯑꯗꯨꯅ ꯈꯨꯠꯂꯩ ꯊꯨꯅ ꯂꯩꯔꯦꯜ ꯈꯣꯝꯕꯤꯔꯣꯝꯗ ꯑꯣꯟꯁꯤꯜꯂꯤ꯫ ꯅꯣꯡꯊꯛꯀꯤ ꯑꯈꯥꯛꯄ ꯅꯣꯡꯈꯥꯡꯂꯛꯇ ꯊꯋꯥꯡ ꯂꯩꯃꯅ ꯈꯨꯠꯁꯨ ꯊꯥꯡ ꯑꯗꯨꯅ ꯂꯩꯔꯦꯜ ꯈꯣꯝꯕꯤꯒꯤ ꯄꯤꯕꯨꯛ ꯃꯄꯥ ꯆꯞ ꯆꯥꯅ ꯆꯦꯞꯂꯞꯅ ꯊꯤꯟꯖꯤꯜꯂꯤ꯫ ꯍꯧꯖꯤꯛꯇꯤ ꯂꯩꯔꯦꯜ ꯈꯣꯝꯕꯤ ꯑꯗꯨ ꯁꯥꯃꯨ ꯏ ꯊꯣꯛꯂꯤ꯫ ꯃꯊ꯭ꯋꯥꯏꯃꯛꯇꯤ ꯊꯥꯍꯧꯗ꯭ꯔꯤ꯫ ꯂꯝꯂꯦꯟ ꯂꯝꯗꯝ ꯂꯝꯖꯥꯎ ꯑꯗꯨ ꯃꯁꯥꯅ ꯌꯥꯅ ꯊꯋꯥꯡ ꯂꯩꯃꯗ ꯈꯨꯠꯁꯤꯟꯅꯈ꯭ꯔꯦ꯫ ꯑꯗꯨꯕꯨ ꯂꯩꯔꯦꯜ ꯈꯣꯝꯕꯤ ꯃꯍꯥꯛꯀꯤ ꯄꯤꯕꯨꯛ ꯅꯨꯡ ꯑꯗꯨꯗꯗꯤ ꯊꯋꯥꯡ ꯂꯩꯃ ꯃꯍꯥꯛꯄꯨ ꯌꯦꯛꯇꯨꯅ ꯂꯩꯈ꯭ꯔꯦ꯫ ꯅꯣꯡꯃꯒꯤ ꯑꯁꯦꯡꯕ ꯇꯥꯟꯖꯥ ꯉꯥꯏꯔꯒꯦ ꯈꯟꯈꯤ꯫ ꯑꯗꯨ ꯀꯧꯕ ꯅꯨꯃꯤꯠꯇꯒꯤ ꯂꯝꯂꯦꯟ ꯂꯝꯖꯥꯎ ꯑꯗꯨ ꯊꯋꯥꯡ ꯂꯩꯃꯒꯤ ꯑꯣꯏꯈꯤ꯫ ꯄꯥꯔꯤꯄꯨꯔꯤꯒꯤ ꯂꯤꯈꯨꯜ ꯑꯗꯨ ꯊꯤ ꯂꯤꯛꯂꯨ ꯑꯗꯨ ꯑꯃꯨꯛ ꯅꯧꯅ ꯁꯝꯖꯤꯟꯈꯤ꯫ ꯑꯗꯨꯉꯩ ꯄꯂꯦꯝ ꯃꯃꯥꯅ ꯂꯩꯔꯤꯉꯩ ꯄꯂꯦꯝ ꯃꯃꯥꯅ ꯁꯤꯖꯤꯟꯅꯔꯝꯕ ꯇꯥꯕꯨ ꯑꯗꯨ ꯍꯧꯖꯤꯛꯇꯤ ꯊꯋꯥꯡ ꯂꯩꯃ ꯃꯍꯥꯛꯅ ꯆꯦꯛꯁꯤꯟꯅ ꯊꯝꯂꯤ꯫ ꯅꯣꯡꯃꯇꯕꯨ ꯇꯥꯕꯨ ꯑꯗꯨ ꯃꯍꯥꯛꯅ ꯍꯥꯡꯗꯣꯛꯂꯨꯗꯦ, ꯍꯥꯡꯒꯦ ꯍꯥꯏꯅꯁꯨ ꯈꯜꯂꯨꯗꯦ꯫ ꯇꯥꯏꯕꯪ ꯃꯄꯨ ꯃꯍꯥꯛꯅ ꯊꯋꯥꯡ ꯂꯩꯃ ꯃꯉꯣꯟꯗ ꯃꯇꯤꯛ ꯂꯩꯕ ꯃꯅꯤ ꯌꯥꯏ ꯑꯣꯏꯕ ꯑꯃ ꯁꯤꯟꯅꯕꯤꯔꯛꯈꯤꯔꯝꯃꯤ꯫ ꯃꯗꯨꯕꯨ ꯃꯐꯝ ꯈꯪꯗꯅ ꯃꯥꯡꯈ꯭ꯔꯦ꯫ ꯃꯅꯤ ꯑꯗꯨ ꯇꯁꯦꯡꯅꯃꯛꯇꯤ ꯃꯍꯥꯛꯅ ꯂꯣꯏꯕꯤꯁꯤꯡꯗ ꯆꯠꯄꯗ ꯇꯥꯍꯧꯕꯅꯤ꯫ ꯑꯗꯨꯕꯨ ꯃꯐꯝ ꯑꯗꯨ ꯃꯍꯥꯛꯅ ꯈꯪꯂꯨꯗꯦ꯫ ꯅꯨꯃꯤꯠ ꯁꯤꯡꯒꯨꯝ ꯀꯌꯥꯅꯤ ꯃꯅꯤ ꯌꯥꯏ ꯑꯣꯏꯕꯗꯨ ꯃꯍꯥꯛꯅ ꯊꯤꯖꯩ꯫ ꯑꯗꯨꯃꯛꯄꯨ ꯊꯤꯕ ꯐꯪꯈꯤꯗꯦ꯫ ꯃꯁꯤꯅ ꯃꯔꯝ ꯑꯣꯏꯔꯒ ꯃꯍꯥꯛꯀꯤ ꯄꯨꯟꯁꯤ ꯑꯗꯨ ꯅꯤꯡꯖꯤꯡ ꯃꯥꯡꯖꯤꯡꯅꯕ ꯍꯥꯏꯕꯗꯨ ꯑꯣꯏꯔꯦ꯫ ꯈꯥꯕꯤꯂꯣꯛ ꯆꯤꯡꯃꯥꯏ ꯑꯗꯨꯗꯅꯤ ꯇꯥꯏꯕꯪ ꯃꯄꯨ ꯃꯍꯥꯛꯀꯤ ꯃꯇꯤꯛ ꯂꯩꯕ ꯌꯥꯔꯧꯁꯥ ꯑꯃꯈꯛ ꯆꯥꯛꯇꯥꯔꯤ꯫ ꯌꯥꯔꯧꯁꯥꯗꯨꯅ ꯑꯁꯨꯝ ꯂꯥꯛꯄꯗ ꯅꯥꯔꯛ ꯑꯃꯗ ꯃꯅꯤ ꯌꯥꯏ ꯑꯣꯏꯕꯗꯨꯅ ꯏꯔꯪ ꯂꯪꯅ ꯇꯥꯗꯨꯅ ꯂꯩꯔꯤꯕꯗꯨ ꯃꯃꯤꯠ ꯑꯗꯨꯅ ꯎꯔꯤ꯫ ꯃꯐꯝ ꯑꯗꯨ ꯇꯝꯅ ꯆꯪꯁꯤꯟ ꯃꯌꯥ ꯑꯗꯨꯅ ꯆꯤꯛ ꯌꯥꯏ ꯑꯣꯏꯕꯗꯨ ꯃꯈꯅꯥꯎ ꯑꯗꯨꯗ ꯎꯝꯗꯨꯅ ꯊꯝꯈ꯭ꯔꯦ꯫ ꯃꯗꯨ ꯎꯝꯃꯤ ꯍꯥꯏꯔꯒ ꯌꯥꯔꯧꯁꯥ ꯑꯗꯨ ꯑꯇꯣꯞꯄ ꯃꯐꯝ ꯑꯃꯗ ꯑꯃꯨꯛ ꯆꯠꯈ꯭ꯔꯦ꯫ ꯃꯐꯝ ꯑꯗꯨ ꯑꯅꯧꯕ ꯅꯧꯁꯤꯡꯅ ꯃꯔꯥꯡ ꯀꯥꯏꯅ ꯍꯧꯔꯝꯕꯗꯨ ꯎꯕꯗ ꯃꯁꯥ ꯑꯗꯨꯗ ꯆꯥꯅꯤꯡꯕ ꯐꯥꯎꯔꯛꯂꯝꯃꯤ꯫ ꯆꯥꯅꯤꯡꯃꯟꯕꯗꯒꯤ ꯅꯧꯁꯤꯡ ꯑꯗꯨꯕꯨ ꯆꯥꯔꯒꯦꯅꯤ ꯃꯈꯅꯥꯎꯗ ꯎꯝꯂꯤꯕ ꯃꯅꯤ ꯌꯥꯏ ꯑꯣꯏꯕꯗꯨ ꯃꯐꯝ ꯆꯥꯅ ꯑꯃꯨꯛ ꯊꯝꯖꯩ꯫ ꯑꯗꯨꯒ ꯃꯆꯤꯜ ꯑꯗꯨꯅ ꯍꯅꯧ ꯃꯇꯣꯜꯁꯤꯡ ꯑꯗꯨ ꯊꯠ ꯊꯠꯇꯅ ꯆꯥꯏ꯫ ꯋꯥꯡꯂꯦꯟ ꯉꯥꯏꯍꯥꯛꯀꯤ ꯃꯆꯤꯟꯖꯥꯛ ꯑꯗꯨ ꯆꯥꯖꯩ꯫ ꯆꯥꯕ ꯂꯣꯏꯔꯗꯨꯅ ꯃꯅꯤ ꯌꯥꯏ ꯑꯣꯏꯕꯗꯨ ꯑꯃꯨꯛ ꯃꯆꯤꯜ ꯑꯗꯨꯗ ꯆꯤꯛ ꯎꯝꯁꯤꯜꯂꯤ꯫ ꯃꯍꯥꯛꯅ ꯎꯝꯁꯤꯟꯈꯤꯕꯗꯨ ꯂꯥꯏꯔꯦꯜ ꯈꯣꯝꯕꯤꯅ ꯈꯪꯏ꯫ ꯄꯣꯠꯁꯛ ꯑꯗꯨ ꯃꯇꯤꯛ ꯃꯌꯥꯏ ꯂꯩꯕ ꯃꯅꯤ ꯌꯥꯏ ꯑꯣꯏꯕꯅꯤ ꯍꯥꯏꯕꯗꯨ ꯈꯪꯏ꯫ ꯋꯥꯐꯝ ꯑꯁꯤ ꯈꯪꯂꯗꯨꯅ ꯃꯍꯥꯛꯅ ꯃꯅꯤ ꯌꯥꯏ ꯑꯣꯏꯕꯗꯨ ꯐꯪꯗꯕ ꯌꯥꯗꯦ ꯈꯟ ꯌꯥꯔꯧꯁꯥꯗꯨꯕꯨ ꯐꯥꯅꯕ ꯇꯥꯟꯅꯔꯛꯂꯝꯃꯤ꯫ ꯃꯇꯤꯛ ꯂꯩꯕ ꯌꯥꯔꯧꯁꯥꯗꯨꯅ ꯈꯥꯕꯤꯂꯣꯛ ꯂꯝꯗꯝ ꯑꯗꯣꯝꯗ ꯆꯦꯟꯁꯤꯜꯂꯤ꯫ ꯀꯔꯥꯝ ꯆꯥꯎꯕ ꯂꯥꯏꯔꯦꯜ ꯈꯣꯝꯕꯤꯗꯨ ꯋꯥꯈꯜ ꯑꯣꯏꯍꯧꯗ꯭ꯔꯤ꯫ ꯌꯥꯔꯧꯁꯥꯗꯨꯕꯨ ꯑꯄꯥꯝꯕꯒꯤ ꯃꯌꯥꯏꯅ ꯃꯍꯥꯛꯀꯤ ꯈꯨꯗꯨꯡ ꯂꯤꯗꯨꯅ ꯆꯪꯕ ꯌꯥꯗꯦ ꯍꯥꯏꯗꯨꯅ ꯁꯥꯔꯤ ꯋꯥꯁꯛꯅꯈ꯭ꯔꯕ ꯊꯋꯥꯡ ꯂꯩꯃꯒꯤ ꯃꯁꯥꯏꯀꯣꯜꯗ ꯃꯈꯣꯡ ꯑꯗꯨ ꯊꯥꯡꯅ ꯆꯪꯁꯤꯜꯂꯨꯔꯤ꯫ ꯈꯔ ꯆꯪꯁꯤꯜꯂꯛꯄꯒ ꯊꯋꯥꯡ ꯂꯩꯃꯗꯨ ꯂꯦꯞꯇꯨꯅ ꯂꯩꯔꯝꯈꯤ꯫ ꯃꯍꯥꯛꯄꯨ ꯆꯩꯔꯤ꯫ ꯂꯥꯏꯔꯦꯜ ꯈꯣꯝꯕꯤ ꯃꯍꯥꯛꯁꯨ ꯐꯅ ꯀꯟꯅ ꯍꯥꯏꯅꯔꯤ, ꯃꯍꯥꯛ ꯋꯥꯈꯜ ꯑꯣꯏꯍꯧꯔꯨꯗ꯭ꯔꯤ ꯍꯥꯏꯗꯨꯅ꯫ ꯑꯗꯨꯕꯨ ꯁꯥꯔꯤ ꯋꯥꯁꯛꯅꯈꯤꯕꯅ ꯈꯣꯡꯐꯝ ꯑꯗꯨ ꯍꯟꯗꯣꯛꯄ ꯌꯥꯗ꯭ꯔꯦ꯫ ꯈꯨꯗꯛ ꯑꯗꯨꯗ ꯂꯥꯏꯔꯦꯜ ꯈꯣꯝꯕꯤꯒꯤ ꯃꯁꯥ ꯑꯗꯨ ꯃꯊꯟꯇ ꯏꯒꯤ ꯏ ꯉꯥꯛꯇ ꯆꯦꯟꯊꯔꯛꯈꯤꯔꯝꯃꯤ꯫ ꯂꯩꯃꯥꯏꯊꯛ ꯑꯗꯨꯗ ꯃꯍꯥꯛꯀꯤ ꯁꯔꯨ ꯍꯛꯆꯥꯡꯒꯤ ꯏꯅ ꯄꯨꯡꯆꯣꯠ ꯆꯣꯠꯈ꯭ꯔꯦ꯫ ꯉꯥꯏꯍꯥꯛꯀꯤ ꯋꯥꯡꯂꯦꯟ ꯃꯇꯨꯡꯗ ꯏꯒꯤ ꯏꯔꯝ ꯑꯗꯨꯅ ꯏꯐꯨꯠ ꯑꯣꯏ ꯏꯆꯦꯜ ꯅꯥꯏꯅ ꯂꯣꯛꯃꯥꯡ ꯑꯗꯨ ꯇꯝꯅ ꯆꯦꯟꯊ ꯏꯇꯤꯟꯈ꯭ꯔꯦ꯫ ꯄꯨꯝꯅꯃꯛ ꯊꯋꯥꯡ ꯂꯩꯃ ꯎꯏ, ꯃꯃꯤꯠ ꯑꯗꯨꯅ ꯌꯦꯡꯏ꯫ ꯃꯍꯥꯛꯀꯤ ꯊꯃꯣꯏ ꯑꯗꯨ ꯃꯤꯅꯨꯡꯁꯤ ꯆꯥꯎꯏ, ꯑꯗꯨꯕꯨ ꯃꯉꯣꯟꯗ ꯁꯤꯡꯅꯕ ꯍꯥꯏꯕ ꯑꯗꯨꯃꯗꯤ ꯌꯥꯗꯦ꯫ ꯃꯗꯨꯒꯤ ꯃꯍꯩꯅꯤ ꯂꯥꯏꯔꯦꯜ ꯈꯣꯝꯕꯤꯅ ꯉꯁꯤ ꯐꯪꯂꯤꯕꯗꯨ꯫ ꯃꯃꯤꯠ ꯑꯗꯨꯅ ꯆꯦꯟꯊꯔꯤꯕ ꯏꯒꯤ ꯏꯆꯦꯜ ꯑꯗꯨꯕꯨ ꯌꯦꯡ ꯃꯆꯤꯜ ꯑꯗꯨꯗ ꯌꯥꯋꯥ ꯍꯥꯏꯔꯛꯂꯝꯃꯤ꯫ ꯊꯋꯥꯡ ꯂꯩꯃꯅ, "ꯅꯨꯡꯁꯤꯗ, ꯅꯍꯥꯛꯀꯤ ꯊꯃꯣꯏꯅ ꯑꯃꯛꯄ ꯃꯆꯦꯠ ꯑꯃꯠꯇ ꯌꯥꯎꯔꯝꯗ꯭ꯔꯕꯗꯤ ꯋꯥꯁꯛ ꯄꯔꯩ ꯑꯗꯨ ꯃꯀꯣꯛꯅꯔꯝꯕꯤꯕ ꯌꯥꯕꯅꯤ꯫ ꯑꯗꯨꯕꯨ ꯊꯃꯣꯏ ꯑꯗꯨ ꯁꯦꯡꯗꯕꯅꯤꯅ ꯃꯗꯨꯒꯤ ꯇꯟꯖꯥ ꯐꯪꯗ꯭ꯔꯦ꯫ ꯏꯇꯥ, ꯅꯪꯕꯨ ꯇꯨꯡꯒꯤ ꯃꯤꯔꯣꯜꯁꯤꯡꯅ ꯅꯤꯡꯁꯤꯡꯅꯤꯡꯉꯥꯏ ꯏꯃꯥꯡ ꯑꯁꯤꯗ ꯎꯔꯤꯕ ꯅꯪꯒꯤ ꯁꯥꯃꯨ ꯍꯛꯆꯥꯡꯒꯤ ꯏꯒꯤ ꯏꯆꯦꯜ, ꯏꯆꯦꯜ ꯑꯁꯤꯅ ꯅꯤꯛ ꯅꯤꯛ ꯆꯤꯛ ꯆꯤꯛ ꯂꯥꯎꯅ ꯆꯦꯟꯊꯈ꯭ꯔꯤꯕ ꯑꯁꯤꯕꯨ ꯎꯔꯒ, ꯃꯥꯡꯗ ꯎꯔꯤꯕ ꯂꯣꯛ ꯑꯁꯤꯕꯨ ꯃꯤꯡꯈꯩꯅꯔꯒ, ꯃꯐꯝ ꯑꯁꯤꯕꯨ ꯏꯆꯤꯛ ꯂꯣꯛ ꯍꯥꯏꯗꯨꯅ ꯀꯣꯂꯣꯏꯅꯈ꯭ꯔꯁꯅꯨꯀꯣ꯫ ꯊꯋꯥꯏ ꯑꯗꯨꯅ ꯅꯤꯡꯉꯥꯏꯗꯨꯅ ꯄꯣꯟꯊꯥꯅꯕ ꯑꯣꯏꯌꯨꯀꯣ꯫" ꯌꯥꯔꯧꯁꯥꯗꯨ ꯆꯤꯡꯉꯨ ꯃꯇꯤꯛ ꯆꯦꯟꯕꯅꯤ꯫ ꯃꯍꯥꯛꯅ ꯑꯁꯨꯝ ꯂꯥꯛꯄꯅ ꯏꯆꯤꯛꯊꯦꯜ ꯀꯣꯂꯣꯏꯅꯈ꯭ꯔꯕ ꯃꯐꯝ ꯑꯗꯨ ꯌꯧꯔꯛꯇꯨꯅ ꯃꯃꯤꯠ ꯑꯗꯨꯅ ꯀꯣꯏꯌꯦꯡ ꯌꯦꯡꯖꯩ꯫ ꯏꯀꯣꯟ ꯑꯃ ꯂꯩꯔꯤꯕꯗꯨ ꯃꯃꯤꯠ ꯑꯗꯨꯅ ꯎꯔꯤ꯫ ꯇꯥꯏꯕꯪꯗ ꯀꯔꯤꯕꯨ ꯊꯣꯛꯂꯒꯗꯒꯦ ꯍꯥꯏꯗꯨꯅ ꯈꯟꯕ ꯌꯥꯕ ꯈꯜꯂꯝꯂꯒ ꯌꯥꯔꯧꯁꯥꯗꯨ ꯃꯍꯥꯛꯀꯤ ꯃꯇꯝ ꯂꯣꯏꯗꯨꯅ ꯊꯋꯥꯏ ꯑꯗꯨ ꯊꯥꯈ꯭ꯔꯒꯦ ꯈꯟ ꯏꯀꯣꯟ ꯅꯨꯡ ꯑꯗꯨꯗ ꯖꯝ ꯂꯥꯎꯅ ꯆꯣꯡꯊꯈ꯭ꯔꯤ꯫ ꯌꯥꯔꯧꯁꯥꯗꯨ ꯏꯔꯣꯜ ꯅꯨꯡ ꯑꯗꯨꯗ ꯂꯨꯞꯈ꯭ꯔꯤ꯫ ꯑꯗꯨꯃꯛ ꯐꯥꯎꯒꯠꯂꯛꯈꯤꯗ꯭ꯔꯤ꯫ ꯑꯁꯣꯝꯗꯅ ꯊꯋꯥꯡ ꯂꯩꯃꯗꯨ ꯃꯐꯝ ꯑꯗꯨꯗꯒꯤ ꯊꯨꯅ ꯂꯥꯛꯏ꯫ ꯃꯃꯤꯠ ꯑꯗꯨꯅ ꯋꯥꯡꯂꯦꯟ ꯉꯥꯏꯍꯥꯛꯀꯤ ꯃꯃꯥꯡꯗ ꯎꯈ꯭ꯔꯤꯕ ꯌꯥꯔꯧꯁꯥꯗꯨ ꯀꯗꯥꯏꯗ ꯂꯩꯕꯒꯦ ꯍꯥꯏꯗꯨꯅ ꯀꯣꯏꯊꯤ ꯊꯤ꯫ ꯃꯃꯤꯠ ꯑꯗꯨꯅ ꯀꯣꯏꯅ ꯂꯩꯅ ꯌꯦꯡꯕ ꯌꯥꯕ ꯃꯈꯩ ꯌꯦꯡꯖꯩ꯫ ꯌꯥꯔꯧꯁꯥꯗꯨ ꯑꯆꯝꯕ ꯅꯠꯇꯦ ꯍꯥꯏꯕꯁꯤ ꯃꯍꯥꯛꯅ ꯈꯟꯖꯩ꯫ ꯑꯗꯨꯅ ꯊꯤꯔꯤꯕꯅꯤ꯫ ꯑꯗꯨꯕꯨ ꯐꯪꯗ꯭ꯔꯦ ꯊꯤꯕꯗꯨ꯫ ꯃꯇꯝꯒꯤ ꯂꯥꯡꯂꯣꯟꯅ ꯑꯁꯨꯝ ꯀꯟꯁꯤꯟ ꯍꯧꯖꯤꯛꯀꯤ ꯆꯍꯤꯆꯥ ꯀꯌꯥꯕꯨ ꯑꯣꯏ, ꯋꯥꯡꯂꯦꯟ ꯄꯨꯡꯒꯥꯏ ꯑꯗꯨ ꯑꯁꯨꯝ ꯑꯁꯨꯝ ꯃꯊꯪ ꯃꯊꯪ ꯍꯧꯈ꯭ꯔꯦ꯫ ꯀꯨꯝꯖꯥ ꯌꯥꯝꯂꯦ꯫ ꯂꯥꯡꯑꯣꯜ ꯄꯨꯡ ꯑꯗꯨꯗ ꯈꯨꯂꯩ ꯂꯩꯇꯥꯗꯨꯅ ꯈꯨꯟꯄꯥꯟ ꯇꯥꯗꯕ ꯑꯗꯨꯕꯨ ꯃꯍꯥꯛꯀꯤꯁꯨ ꯅꯤꯡꯖꯕ ꯈꯪꯖꯕ ꯑꯃꯈꯛ ꯂꯩꯗꯨꯅ ꯃꯇꯝ ꯑꯗꯨ ꯐꯥꯎꯕ ꯉꯥꯏꯔꯒꯦ ꯅꯤꯡ ꯃꯔꯩꯖꯔꯛꯏ꯫ ꯑꯁꯨꯝꯅ ꯂꯩꯔꯛꯄꯅ ꯃꯍꯥꯛꯀꯤꯁꯨ ꯃꯂꯪ ꯂꯤꯆꯠ ꯑꯗꯨ ꯅꯤꯡꯁꯤꯡꯉꯤꯉꯩ ꯄꯨꯡꯕ ꯆꯥꯕ ꯑꯃ ꯌꯦꯡꯗꯕ ꯃꯌꯥꯔꯣꯏꯗꯧꯔꯤ꯫ ꯇꯥꯏꯕꯪ ꯃꯄꯨ ꯃꯍꯥꯛꯀꯤ ꯃꯤꯠꯌꯦꯡꯗꯒꯤ ꯅꯣꯡꯂꯦꯟ ꯑꯐꯕ ꯑꯃꯈꯛꯇ ꯃꯁꯥꯕꯤ ꯑꯣꯏꯒꯗꯧꯔꯤꯕ ꯆꯤꯡꯉꯨ ꯂꯥꯏꯒꯤ ꯃꯇꯤꯛ ꯆꯦꯟꯕ ꯏꯕꯨꯙꯧ ꯈꯨꯟꯊꯣꯛꯄꯗꯨ ꯃꯊꯦꯡꯅꯔꯨꯔꯦ꯫ ꯑꯅꯤꯔꯛ ꯑꯍꯨꯝꯂꯛ ꯁꯥꯊꯦꯡꯅꯔꯦ꯫ ꯃꯗꯨꯒꯤ ꯃꯃꯩꯗ ꯃꯈꯣꯏ ꯑꯅꯤꯗꯨ ꯅꯨꯡꯁꯤ ꯏꯆꯦꯜ ꯂꯥꯡꯂꯛꯂꯤ꯫ ꯋꯥꯏꯊꯨꯡꯅꯁꯤ ꯍꯥꯏꯗꯨꯅ ꯋꯥꯁꯛꯅꯔꯛꯂꯤ꯫ ꯈꯨꯟꯊꯣꯛꯄꯅ, ꯂꯥꯏꯖ ꯏꯀꯣꯜ ꯄꯨꯈ꯭ꯔꯤꯒꯤ ꯊꯥꯕꯜ ꯂꯩ ꯂꯩꯅꯝ ꯂꯩꯅꯨꯡꯁꯤꯅ ꯃꯂꯪ ꯁꯣꯔꯥ ꯇꯨꯡꯏꯟꯅ ꯏꯉꯥꯒꯤ ꯊꯅꯤꯜ ꯌꯥꯆꯪꯕ ꯀꯥꯟ ꯑꯁꯤꯗ ꯃꯄꯨꯒꯤ ꯁꯅꯥ ꯂꯩꯀꯣꯜ ꯌꯧꯅꯤꯡꯉꯥꯏ ꯄꯟꯊꯨꯡ ꯌꯧꯕ ꯌꯥꯡꯕꯤꯁꯤꯗ ꯃꯥꯏꯀꯩ ꯁꯨꯡꯗꯥꯏ ꯉꯝꯅꯃꯛ ꯅꯪꯒꯤ ꯂꯥꯏꯅꯃꯨ ꯁꯟꯇꯣꯔꯛꯂꯤ꯫" ꯊꯋꯥꯡ ꯂꯩꯃꯅ, "ꯑꯀꯟꯕ ꯏꯉꯥ ꯅꯣꯡꯍꯧꯁꯤꯗ ꯐꯩꯔꯥ ꯊꯛꯇ ꯁꯩꯗꯥꯡꯖꯕ ꯆꯦꯛꯂꯥ ꯀꯌꯥꯅ ꯃꯍꯨꯝ ꯄꯣꯟꯖꯦꯡ ꯊꯥꯗꯣꯛꯂꯝ ꯀꯣꯏꯅ ꯋꯥꯏꯅ ꯄꯥꯏꯈ꯭ꯔꯤꯗꯣ ꯌꯦꯡꯉꯨ ꯏꯊꯪꯂꯦꯟ꯫ ꯄꯨꯡꯕ ꯆꯦꯛꯂꯥ ꯑꯅꯤꯅ ꯆꯤꯛ ꯆꯤꯛꯄꯨ ꯈꯣꯡ ꯃꯤꯠꯌꯦꯡ ꯑꯩꯈꯣꯏꯗ ꯁꯝꯈꯩꯔꯒ ꯈꯣꯏꯔꯨꯝ ꯅꯣꯛꯂꯤꯕꯁꯤ꯫" ꯑꯃꯨꯛꯁꯨ ꯁꯥꯕꯤ ꯁꯅꯥꯎ ꯑꯅꯤ ꯑꯗꯨ ꯍꯧꯈ꯭ꯔꯕ ꯄꯨꯟꯁꯤ ꯑꯃꯒꯤ ꯋꯥꯔꯤ ꯑꯃꯗꯕꯨ ꯅꯤꯡꯁꯤꯡꯂꯛꯏꯗꯣ꯫ ꯈꯨꯟꯊꯣꯛꯄꯅ, "ꯅꯣꯡꯊꯥꯡꯗꯨꯒꯤ ꯃꯈꯣꯜꯅꯤ ꯅꯪꯅ ꯀꯤꯈꯤꯕꯗꯣ, ꯅꯣꯡꯖꯨꯗꯨꯒꯤ ꯏꯅꯤꯜꯅꯤ ꯅꯪꯅ ꯐꯪꯈꯤꯕꯗꯣ꯫ ꯉꯁꯤꯁꯨ ꯀꯥꯎꯗ꯭ꯔꯤ, ꯑꯗꯨꯃꯛ ꯀꯥꯎꯗ꯭ꯔꯤꯀꯣ꯫ ꯅꯣꯡꯈꯣꯡꯒꯤ ꯑꯀꯟꯕ ꯃꯈꯣꯜꯗ ꯅꯪꯅ ꯃꯤꯄꯥꯏꯅ ꯄꯥꯈꯪ ꯁꯥꯃꯨ ꯊꯦꯡꯅ ꯂꯣꯠ ꯃꯤꯠꯂꯨ ꯄꯤꯔꯥꯡꯅꯈꯤꯕꯗꯣ꯫" ꯊꯋꯥꯡ ꯂꯩꯃꯅ, "ꯂꯦꯞꯅꯥꯏꯗꯕ ꯏꯆꯦꯜꯅꯤ ꯆꯦꯟꯊꯔꯤꯕ, ꯃꯉꯝ ꯁꯥꯟꯈꯤꯗ꯭ꯔꯕ ꯑꯩꯒꯤ ꯋꯥꯈꯜꯁꯨ ꯑꯗꯨꯃꯛ ꯇꯥꯎꯊꯔꯤ꯫ ꯇꯣꯔꯕꯥꯟꯁꯤꯗ ꯐꯝꯅ ꯐꯝꯅ ꯑꯃꯨꯛ ꯑꯃꯨꯛꯁꯨ ꯈꯪꯑꯣꯏꯅꯅ ꯇꯥꯔꯛꯈꯤ ꯏꯆꯦꯜꯗꯨꯒꯤ ꯑꯀꯜꯕ ꯏꯔꯥꯎꯈꯣꯜ ꯑꯗꯨ ꯅꯪꯒꯤ ꯁꯣꯟꯅꯊꯪꯗ ꯈꯣꯟꯖꯦꯜꯒꯨꯝꯂꯕꯗꯣ꯫" ꯈꯨꯟꯊꯣꯛꯄꯅ, "ꯅꯤꯡꯁꯤꯡꯉꯥꯏ ꯃꯃꯤ ꯀꯌꯥꯅꯤ ꯂꯥꯡꯂꯤꯕ꯫ ꯉꯁꯤꯁꯨ ꯀꯥꯎꯗ꯭ꯔꯤ, ꯑꯗꯨꯃꯛꯁꯨ ꯀꯥꯎꯗ꯭ꯔꯤꯀꯣ꯫ ꯅꯤꯡꯉꯥꯏꯗꯕ ꯅꯪꯒꯤ ꯈꯣꯟꯖꯦꯜꯅ ꯊꯃꯣꯏ ꯄꯦꯟꯅ ꯅꯣꯛꯆꯈꯤꯕꯗꯣ, ꯃꯇꯝꯗꯨꯗ ꯐꯥꯎꯈꯤꯕ ꯊꯃꯣꯏꯒꯤ ꯅꯨꯡꯁꯤꯕ ꯏꯍꯨꯜꯗꯣ ꯉꯁꯤꯁꯨ ꯑꯗꯨꯃꯛ ꯃꯌꯦꯛ ꯂꯥꯅ ꯂꯩꯔꯤꯌꯦ ꯊꯃꯣꯏꯁꯤꯗ꯫" ꯊꯋꯥꯡ ꯂꯩꯃꯅ, "ꯀꯨꯝꯂꯥꯡ ꯀꯨꯝꯖꯤꯡ ꯀꯌꯥ ꯍꯦꯗꯣ ꯅꯥꯍꯦꯁꯟ ꯋꯥꯡꯂꯦꯟ ꯃꯤꯀꯨꯞ ꯈꯣꯏꯗꯥꯕ ꯉꯥꯏꯖꯕ, ꯇꯤꯂꯥꯡ ꯈꯥꯏꯌꯣꯠꯅꯗꯅ ꯃꯤꯍꯧꯔꯨꯕ, ꯉꯁꯤꯗꯤ ꯌꯥꯀꯥꯏ ꯍꯩꯕꯤ ꯆꯦꯛꯂꯥꯅ ꯃꯍꯨꯝ ꯄꯣꯟꯖꯦꯡ ꯅꯨꯡꯗꯒꯤ ꯈꯣꯡꯕꯒꯨꯝꯅ ꯅꯤꯡꯉꯣꯜ ꯊꯃꯣꯏ ꯂꯀꯥꯗ ꯂꯥꯏꯖꯤ ꯈꯤꯛꯂꯦꯟꯕꯨ ꯆꯥꯏꯔꯔꯦ꯫" ꯏꯕꯨꯙꯧ ꯈꯨꯟꯊꯣꯛꯄ ꯑꯗꯨ ꯃꯃꯤꯠ ꯃꯤꯠꯁꯅꯥꯗꯨꯅ ꯄꯦꯟꯅ ꯃꯁꯥꯅꯧ ꯃꯍꯥꯛꯄꯨ ꯌꯦꯡꯖꯩ꯫ ꯑꯗꯨꯒ ꯌꯥꯋꯥ ꯃꯈꯥ ꯇꯥꯔꯛꯂꯝꯃꯤ꯫ ꯈꯨꯟꯊꯣꯛꯄꯅ, "ꯐꯖꯩꯗ, ꯅꯪꯒꯤ ꯆꯦꯡꯂꯧ ꯑꯁꯤ ꯇꯁꯦꯡꯅ ꯂꯨꯃꯥꯡ ꯇꯥꯕ ꯁꯝꯂꯥꯡꯅ ꯁꯤꯡꯉꯦꯜ ꯊꯝꯕꯥꯜ ꯂꯩꯔꯤꯛꯀꯨꯝ ꯖꯨꯝ ꯖꯨꯝ ꯇꯥꯕ ꯁꯝꯂꯥꯡꯂꯛꯇ ꯂꯣꯠꯇꯨꯅ ꯉꯥꯟꯖꯕꯤ ꯆꯦꯡꯂꯧ ꯁꯛꯇꯝ ꯅꯤꯡꯊꯤꯕ, ꯅꯨꯔꯥꯒꯤ ꯃꯥꯏꯊꯣꯡꯗ ꯉꯥꯟꯊꯣꯏꯔꯤꯕ ꯄꯤꯁꯨꯝꯅ ꯈꯣꯏ ꯈꯣꯏꯕ ꯂꯤꯔꯨꯡ, ꯆꯤꯝꯕꯥꯜꯅ ꯀꯔꯥꯡꯊꯦꯜꯒꯤ ꯂꯩꯔꯥꯡ ꯇꯌꯥꯜ ꯑꯃꯨꯟꯕ, ꯑꯃꯨꯛꯁꯨ ꯄꯨꯂꯩ ꯂꯩꯌꯣꯟꯕꯨ ꯉꯝꯖꯕꯤ ꯅꯨꯖꯥꯒꯤ ꯀꯨꯆꯨꯅꯤ꯫ ꯇꯠꯅꯥꯏꯔꯕ ꯂꯤꯛꯂꯥꯡ ꯄꯔꯦꯡ ꯑꯣꯏꯅꯤꯡꯉꯥꯏ, ꯇꯌꯨꯝ ꯇꯌꯥꯡꯅꯕ ꯊꯃꯣꯏꯕꯨ ꯊꯦꯝꯖꯤꯟꯅꯤꯡꯉꯥꯏ, ꯅꯍꯥꯛꯄꯨ ꯂꯩꯔꯥꯡ ꯑꯣꯏꯅ ꯄꯨ, ꯃꯄꯨꯗ ꯀꯠꯂꯒ ꯂꯥꯏꯃꯟ ꯑꯣꯏꯅꯕꯨ ꯅꯤꯒꯦꯗꯣ꯫" ꯊꯋꯥꯡ ꯂꯩꯃꯅ, "ꯅꯤꯡꯉꯣꯜ ꯊꯃꯣꯏꯅ ꯍꯣꯌꯥꯖꯔꯦ, ꯂꯥꯏꯖꯤ ꯏꯄꯥꯜ ꯅꯞꯂꯒ, ꯁꯤꯡꯏ ꯁꯝꯕꯥꯜ ꯂꯥꯡꯂꯒ, ꯀꯣꯟꯌꯥꯏ ꯁꯦꯡꯒꯥ ꯂꯦꯡꯒ ꯊꯣꯡꯅ, ꯇꯥꯎꯖꯤꯡ ꯍꯩꯔꯥꯡ ꯍꯩꯋꯥꯇ ꯀꯣꯛꯊꯣꯟꯅ, ꯍꯩꯖꯥꯡ ꯈꯔꯥꯏ ꯄꯨꯒꯨꯝꯅ ꯀꯣꯛꯂꯦꯟꯅ, ꯁꯤꯡꯉꯣꯃ ꯁꯥꯏꯀꯣꯜ ꯌꯧꯕ ꯂꯝꯕꯤ ꯑꯗꯨꯗ ꯌꯥꯡꯗꯧ ꯂꯝꯕꯤ ꯐꯥꯠꯂꯤꯌꯦ꯫ ꯑꯁꯨꯝꯅ ꯅꯨꯡꯁꯤ ꯋꯥꯔꯤ ꯄꯥꯎꯁꯥꯅ ꯂꯥꯏꯔꯦꯝꯃ ꯃꯍꯥꯛꯀꯤ ꯈꯣꯡꯂꯩ ꯇꯨꯡ ꯏꯟꯅ ꯊꯃꯣꯏ ꯑꯅꯤꯒꯤ ꯍꯩꯖꯤꯡ ꯈꯔꯥꯏ ꯑꯗꯨ ꯇꯦꯡꯊꯥꯔꯨꯏ꯫ ꯄꯟꯊꯧꯅꯁꯨ ꯌꯥꯕꯤꯔꯦ ꯍꯣꯌꯥꯏ꯫ ꯑꯅꯤ ꯑꯗꯨ ꯍꯔꯥꯎꯖꯩ꯫ ꯑꯌꯥꯕ ꯄꯨꯝꯕꯗꯨ ꯂꯧꯔꯒ ꯂꯝꯂꯦꯟ ꯊꯋꯥꯡꯊꯦꯜ ꯑꯗꯨ ꯇꯝꯅ ꯈꯣꯡꯂꯦꯡꯂꯛꯇꯨꯅ ꯃꯐꯝ ꯑꯗꯨꯗ ꯅꯤꯡꯉꯥꯏꯗꯨꯅ ꯂꯩꯈꯤ꯫ ꯂꯣꯏꯕꯤ ꯍꯧꯅ ꯈꯨꯂꯦꯟꯅꯕ ꯉꯥꯏꯕꯣꯡꯊꯦꯜ ꯆꯤꯡꯃꯥꯏꯅꯤ꯫ ꯆꯤꯡꯃꯥꯏ ꯑꯗꯨꯗ ꯍꯧꯔꯩ ꯌꯨꯝꯅ ꯇꯣꯞꯅ ꯇꯣꯞꯅ ꯂꯩ꯫ ꯅꯤꯡꯊꯤꯖꯩ ꯈꯨꯂꯦꯟ ꯑꯗꯣ ꯅꯥꯆꯨꯡꯕ ꯇꯂꯥꯅ ꯋꯥꯡꯊꯣꯏꯕ ꯀꯣꯡꯅ ꯍꯧꯔꯤ꯫ ꯅꯥꯛꯇꯅ ꯏꯐꯨꯠ ꯑꯃꯁꯨ ꯂꯩ꯫ ꯃꯗꯨꯅ ꯃꯈꯣꯏꯒꯤ ꯄꯨꯟꯁꯤ ꯑꯣꯏꯔꯤ꯫ ꯆꯤꯡꯃꯥꯏ ꯇꯦꯝꯗꯨꯅ ꯃꯐꯝ ꯑꯗꯨꯕꯨ ꯄꯥꯝꯕꯨ ꯁꯦꯝꯗꯨꯅ ꯊꯕꯛ ꯁꯤꯟꯊꯥ ꯀꯌꯥ ꯄꯥꯡꯗꯨꯅ ꯋꯥꯅ ꯄꯨꯟꯁꯤ ꯑꯗꯨ ꯃꯥꯏꯍꯤꯡꯅꯔꯤ꯫ ꯆꯤꯡꯃꯥꯏ ꯑꯁꯤꯗ ꯂꯝꯖꯥ ꯑꯣꯏꯅ ꯌꯨꯝꯗꯣꯡ ꯑꯃꯗ ꯇꯥꯡꯖꯗꯨꯅ ꯃꯣꯡ ꯌꯥꯝꯕꯗꯨ ꯂꯩꯔꯛꯈꯤꯕꯅꯤ꯫ ꯃꯄꯨꯟꯁꯤꯗꯨ ꯌꯥꯝꯅ ꯋꯥꯅ ꯂꯩꯔꯛꯈꯤꯕꯅꯤ꯫ ꯄꯤꯗꯣꯟꯕ ꯄꯨꯟꯁꯤ ꯃꯥꯏꯍꯤꯡꯗ ꯄꯨꯟꯁꯤ ꯑꯗꯨ ꯂꯦꯜꯂꯤ꯫ ꯍꯧꯖꯤꯛꯇꯤ ꯈꯨꯜ ꯑꯗꯨꯒꯤ ꯃꯤ ꯑꯃꯒ ꯆꯞ ꯃꯥꯟꯅꯈ꯭ꯔꯦ꯫ ꯃꯐꯝ ꯑꯗꯨꯒꯤ ꯆꯤꯡꯃꯤ ꯅꯤꯉꯣꯜ ꯅꯨꯡꯒꯥꯔꯩꯕꯨ ꯂꯨꯍꯣꯡꯗꯨꯅ ꯂꯩꯔꯤ꯫ ꯍꯔꯥꯎ ꯍꯔꯥꯎ ꯂꯩꯃꯤꯟꯅꯖꯩ꯫ ꯅꯨꯃꯤꯠ ꯂꯩꯔꯤꯉꯩꯗꯅ ꯄꯥꯝꯗ ꯆꯠꯇꯨꯅ ꯊꯕꯛ ꯁꯨꯕ, ꯍꯜꯂꯛꯂꯒꯅ ꯄꯣꯊꯥꯕꯁꯤꯅꯤ ꯃꯈꯣꯏꯒꯤ ꯃꯊꯧ꯫ ꯃꯣꯡꯌꯥꯝꯕꯗꯨ ꯉꯁꯤꯁꯨ ꯆꯥꯛꯉꯟ ꯆꯥꯗꯨꯅ ꯃꯅꯝꯗ ꯍꯥꯎꯁꯝ ꯑꯃ ꯄꯣ ꯄꯥꯝ ꯇꯝꯅꯕꯨ ꯆꯠꯂꯤ꯫ ꯆꯤꯡꯃꯥꯏꯒꯤ ꯂꯝꯕꯤ ꯑꯗꯨꯗ ꯂꯥꯛꯅ ꯂꯥꯛꯅ ꯋꯥꯈꯜ ꯑꯗꯨ ꯑꯗꯨꯉꯩ ꯃꯇꯝꯗ ꯄꯂꯦꯝ ꯁꯛꯄꯤ ꯃꯃꯥꯅ ꯂꯩꯔꯤꯉꯩꯒꯤ ꯃꯤꯀꯨꯞꯇ ꯂꯤꯕꯤꯔꯝꯈꯤꯕ ꯃꯍꯥꯛꯀꯤ ꯅꯤꯡꯉꯝꯗꯕ ꯄꯨꯟꯁꯤ ꯋꯥꯔꯤꯁꯤꯡ ꯑꯗꯨ ꯅꯍꯧꯅꯅ ꯅꯤꯡꯁꯤꯡꯖꯔꯛꯂꯝꯃꯤ꯫ ꯄꯟꯊꯧꯒꯤ ꯏꯌꯣꯡꯗ ꯁꯥꯖꯕ ꯑꯉꯧꯕ ꯆꯔꯩ ꯐꯤ ꯑꯃ ꯁꯦꯠꯂꯒ ꯍꯥꯎꯁꯝ ꯑꯃ ꯇꯨꯡꯊꯪꯅ ꯃꯇꯥ ꯈꯣꯏꯅꯧꯁꯤꯡꯒ ꯂꯣꯏꯅꯗꯨꯅ ꯂꯣꯏꯕꯤ ꯑꯋꯥꯡꯕꯗꯒꯤ ꯀꯨꯝꯊꯔꯛꯂꯝꯃꯤ꯫ ꯃꯥꯏꯊꯣꯡꯗ ꯁꯛꯇꯝꯗ ꯅꯨꯡꯁꯨꯛ ꯅꯨꯡꯖꯥꯅꯕ ꯆꯦꯟꯗꯨꯅ ꯆꯤꯝꯕꯥꯜ ꯃꯀꯥ ꯂꯥꯡꯅꯗ ꯈꯣꯡꯂꯝꯒꯤ ꯎꯔꯤꯕꯨ ꯍꯥꯏꯗꯣꯛꯅ ꯈꯣꯡꯗꯩ ꯎꯍꯨꯜ ꯇꯝꯂꯛꯂꯝꯃꯤ꯫ ꯑꯁꯥꯕ ꯃꯩꯁꯥ ꯂꯛꯇꯒꯤ ꯍꯦꯟꯗꯣꯛꯅ ꯆꯤꯡꯅꯨꯡ ꯃꯥꯅꯨꯡ ꯑꯣꯏꯔꯕꯁꯨ ꯐꯅ ꯀꯨꯏꯅ ꯀꯨꯝ ꯀꯥꯡꯖꯩ꯫ ꯂꯩꯀꯛ ꯂꯩꯔꯥꯏꯗ ꯍꯧꯕ ꯄꯥꯝꯕꯤ ꯁꯤꯡꯅꯥꯡꯁꯤꯡ ꯐꯥꯎꯕ ꯂꯣꯏꯅꯃꯛ ꯇꯨꯊꯈ꯭ꯔꯦ꯫ ꯑꯈꯥꯡ ꯀꯟꯕꯤ ꯀꯅꯥꯅ ꯀꯨꯝꯒꯤ ꯅꯣꯡꯕꯨ ꯉꯥꯏꯖꯔꯤ꯫ ꯑꯊꯥꯞꯄ ꯆꯤꯡꯌꯥꯒꯤ ꯏꯐꯨꯠꯇ ꯏꯁꯤꯡ ꯈꯖꯤꯛ ꯆꯦꯟꯊꯔꯛꯂꯤꯕꯗꯨ ꯃꯗꯨꯅ ꯃꯈꯣꯏꯒꯤ ꯊꯋꯥꯏꯅꯤ꯫ ꯑꯁꯨꯝ ꯂꯥꯛꯄꯅ ꯃꯐꯝ ꯑꯗꯨ ꯌꯧꯏ꯫ ꯅꯨꯡꯄꯥꯛ ꯑꯗꯨꯗ ꯐꯝꯊꯩ꯫ ꯏꯔꯨ ꯁꯥꯗꯦꯡꯖꯩ ꯅꯨꯖꯥꯁꯤꯡ ꯑꯗꯨ꯫ ꯐꯤꯗꯣꯜ ꯆꯤꯡꯈꯠ ꯆꯤꯡꯏ ꯁꯝꯕꯥꯜ ꯂꯥꯡꯅꯔꯤ꯫ ꯈꯪꯍꯧꯗꯦ ꯃꯂꯪ ꯃꯇꯥ ꯐꯕ ꯑꯃꯅ ꯁꯩꯍꯨꯝꯂꯛꯏ꯫ ꯅꯨꯖꯥꯒꯤ ꯆꯣꯏꯖꯥꯏꯅꯔꯕ ꯁꯝꯂꯥꯡꯗ ꯑꯋꯥ ꯄꯣꯠꯂꯨꯝ ꯂꯣꯏꯅꯔꯝꯕꯁꯤꯡ ꯑꯗꯨ ꯋꯥꯡꯂꯦꯟ ꯃꯤꯀꯨꯞ ꯑꯗꯨꯃꯗꯤ ꯑꯋꯥꯕ ꯄꯨꯝꯕꯗꯨ ꯃꯥꯡꯈꯤꯕꯒꯨꯝ ꯇꯧꯏ꯫ ꯎꯟꯕꯤ ꯃꯁꯨꯡ ꯀꯥꯔꯝꯕꯗꯨ ꯇꯞꯅ ꯏꯪꯊꯕ ꯅꯥꯏꯔꯛꯏ꯫ ꯑꯁꯨꯝꯅ ꯀꯣꯔꯧ ꯁꯤꯡꯕꯨꯝ ꯈꯔ ꯋꯥꯏꯁꯤꯟꯈ꯭ꯔꯦ꯫ ꯅꯣꯡꯃꯁꯨ ꯈꯣꯏꯅꯧ ꯃꯇꯥꯁꯤꯡꯒ ꯂꯥꯏꯖ ꯏꯄꯥꯜ ꯂꯥꯡꯕꯕꯨ ꯁꯝꯈꯩꯔꯛꯏ꯫ ꯑꯣꯟꯊꯣꯛꯄꯒꯤ ꯅꯤꯡꯉꯣꯜ ꯂꯥꯏꯕꯛꯅꯤ꯫ ꯆꯤꯉꯨ ꯃꯥꯒꯤ ꯊꯧꯗꯥꯌꯥ ꯃꯥꯂꯪ ꯅꯨꯡꯁꯤꯠ ꯅꯥꯃꯤꯕꯗꯨꯅ ꯅꯤꯡꯉꯣꯜ ꯅꯥꯞꯄ ꯅꯛꯁꯤꯟꯅ ꯂꯤꯔꯤ ꯂꯤꯔꯤ ꯍꯨꯝꯂꯔꯤ꯫ ꯅꯤꯡꯉꯣꯜꯒꯤ ꯎꯟꯕꯤ ꯄꯨꯛꯅꯤꯡ ꯑꯗꯨꯗ ꯀꯔꯤ ꯍꯥꯏꯁꯤ ꯍꯥꯏꯉꯝꯗ ꯃꯥꯏꯀꯩ ꯈꯨꯗꯤꯡ ꯌꯦꯡꯂꯝꯃꯤ꯫ ꯁꯛꯎꯗꯕ ꯃꯥꯂꯪ ꯃꯥꯅꯗꯤ ꯎꯔꯤ ꯅꯨꯖꯥ ꯃꯥꯒꯤ ꯂꯥꯡꯇꯛꯅꯕ ꯃꯇꯧ ꯑꯗꯨ꯫ ꯑꯗꯨ ꯀꯧꯕ ꯅꯣꯡꯂꯦꯟꯗꯒꯤ ꯅꯨꯖꯥ ꯃꯍꯥꯛ ꯑꯗꯨ ꯁꯛꯎꯗꯕ ꯃꯍꯥꯛꯀꯤ ꯋꯥꯈꯜꯗ ꯑꯉꯥꯎꯕ ꯍꯥꯏꯕꯗꯨ ꯑꯣꯏꯈꯤ꯫ ꯃꯤꯄꯨꯝ ꯇꯤꯡꯅ ꯈꯪꯂꯛꯈꯤ꯫ ꯃꯥꯂꯪ ꯅꯣꯡꯐꯥꯏ ꯂꯝꯗꯝꯗ ꯁꯛꯎꯗꯕ ꯀꯅꯥꯕꯨ ꯑꯣꯛꯅꯅ ꯋꯥꯈꯜ ꯃꯥꯡꯕꯕꯨ ꯑꯣꯏꯔꯤ꯫ ꯁꯤꯡꯒꯣꯏꯅꯩꯗꯣ ꯅꯤꯡꯉꯣꯜ ꯀꯥꯗꯨꯗ ꯇꯔꯥ ꯃꯤꯌꯥꯝ ꯑꯗꯨ ꯈꯨꯟꯗꯤꯜꯂꯤ꯫ ꯅꯤꯡꯉꯣꯜ ꯄꯣꯛꯀ ꯄꯟꯊꯧꯅ ꯃꯃꯣꯝ ꯃꯥꯒꯤꯗꯃꯛ ꯃꯊ꯭ꯋꯥꯏ ꯋꯥꯖꯩ꯫ ꯑꯃꯥꯏ ꯊꯧꯒꯥꯏ ꯀꯧꯗꯨꯅ ꯅꯤꯡꯉꯣꯜ ꯆꯥꯅꯤꯡ ꯑꯗꯨ ꯍꯟꯖꯤꯟꯅꯕ ꯍꯣꯠꯅꯔꯤ꯫ ꯑꯁꯨꯝꯅ ꯅꯨꯃꯤꯠ ꯆꯩꯁꯤꯡ ꯈꯔ ꯑꯃꯗꯤ ꯃꯈꯥꯡꯖꯩ꯫ ꯊꯪꯅꯕ ꯅꯨꯃꯤꯠꯅꯤ꯫ ꯆꯦꯛꯁꯤꯟꯍꯧꯗꯕ ꯋꯥꯡꯒꯣꯏꯅꯤ ꯍꯥꯏꯒꯗ꯭ꯔꯥ, ꯊꯧꯁꯥꯍꯧꯗꯕ ꯄꯨꯡꯒꯣꯏꯅꯤ ꯈꯟꯒꯗ꯭ꯔꯥ, ꯑꯗꯨ ꯅꯠꯇꯦ ꯍꯥꯏꯔꯒꯅ ꯆꯤꯉꯨ ꯃꯥꯒꯤ ꯂꯤꯁꯤꯡꯂꯥ, ꯑꯗꯨꯁꯨ ꯈꯪꯗ꯭ꯔꯤ꯫ ꯃꯇꯥꯡꯅ ꯆꯥꯔꯤꯕꯁꯨ ꯅꯤꯡꯉꯣꯜ ꯀꯥꯒꯤ ꯊꯣꯡꯂꯝ ꯑꯗꯨꯁꯨ ꯐꯥꯠꯂꯝꯕ ꯊꯣꯛ ꯆꯤꯉꯨ ꯃꯥꯒꯤ ꯀꯨꯝꯍꯩꯕꯨ ꯃꯄꯨꯡ ꯐꯥꯅꯕ ꯌꯥꯇꯥꯔꯝꯕ ꯍꯛꯆꯥꯡꯗ ꯇꯞꯅ ꯍꯧꯒꯠꯇꯨꯅ ꯃꯈꯣꯡ ꯑꯗꯨ ꯊꯥꯡ ꯆꯤꯡꯌꯥꯒꯤ ꯏꯐꯨꯠ ꯑꯗꯨ ꯇꯝꯅꯕꯨ ꯂꯥꯛꯏ꯫ ꯁꯛꯎꯗꯕ ꯃꯥꯂꯪ ꯑꯗꯨ ꯇꯥꯏꯕꯪ ꯁꯛꯐꯝꯗ ꯂꯥꯡꯂꯒ ꯃꯍꯥꯛꯄꯨ ꯉꯥꯏꯗꯨꯅ ꯂꯩꯔꯝꯈꯤ꯫ ꯃꯍꯥꯛꯄꯨ ꯎꯕꯗ ꯃꯥꯂꯪ ꯑꯗꯨ ꯍꯔꯥꯎꯖꯩ꯫ ꯃꯍꯥꯛꯄꯨ ꯌꯦꯡꯅ ꯍꯥꯏꯔꯛꯂꯝꯃꯤ, "ꯁꯦ, ꯅꯤꯡꯉꯣꯜ ꯅꯪꯒꯤ ꯈꯨꯗꯣꯜ ꯂꯩ꯫ ꯄꯥꯈꯪ ꯃꯥꯂꯪ ꯑꯩꯅ ꯅꯪꯒꯤꯗꯃꯛ ꯈꯨꯗꯣꯟꯕ ꯅꯤꯡꯉꯣꯜ ꯅꯥꯞꯄꯗ ꯊꯦꯠꯆꯔꯤ꯫ ꯂꯣꯏꯕꯤ ꯍꯥꯎꯃꯣꯂꯣꯛꯇꯒꯤ ꯍꯦꯛꯂꯛꯄ ꯅꯨꯔꯥ ꯈꯨꯗꯣꯡ ꯂꯩ ꯅꯥꯁꯣꯡꯁꯤ꯫" ꯂꯠꯅꯗꯅ ꯂꯧꯁꯤꯜꯂꯤ ꯃꯍꯥꯛꯁꯨ꯫ ꯈꯣꯏꯔꯨꯝ ꯃꯃꯣꯟ ꯅꯣꯛꯂꯒ ꯃꯤꯠꯁꯅꯥ ꯂꯩꯀꯥꯏ ꯀꯣꯏꯔꯨꯔꯤ꯫ ꯂꯝꯍꯦꯟꯕꯤ ꯊꯃꯣꯏꯗꯨ ꯊꯦꯝꯖꯤꯟꯍꯧꯗ꯭ꯔꯤ꯫ ꯀꯔꯤ ꯊꯣꯛꯂꯤ ꯍꯧꯖꯤꯛꯇꯤ ꯆꯤꯉꯨ ꯃꯍꯥꯛꯀꯤ ꯀꯨꯝꯍꯩꯁꯤ ꯌꯦꯡꯕ ꯇꯥꯏ꯫ ꯏꯀꯪ ꯊꯥ ꯑꯣꯏꯔꯨꯔꯕ ꯊꯃꯣꯏꯗ ꯈꯪꯍꯧꯗꯅ ꯂꯥꯛꯄ ꯅꯣꯡꯖꯨ ꯑꯃꯅ ꯁꯨꯊꯔꯛꯇꯨꯅ ꯅꯨꯡꯁꯤ ꯌꯦꯅꯤꯡꯕꯨ ꯍꯨꯜꯍꯜꯂꯤ꯫ ꯊꯃꯣꯏ ꯂꯀꯥ ꯊꯨꯝꯂꯔꯤ꯫ ꯅꯤꯡꯉꯣꯜ ꯄꯥꯏꯃ ꯅꯪꯁꯨ ꯅꯨꯡꯉꯣꯜꯂꯤꯗꯀꯣ꯫ ꯇꯥꯏꯕꯪ ꯀꯨꯝꯍꯩꯗ ꯃꯗꯨꯅ ꯀꯔꯤ ꯃꯍꯩ? ꯋꯥꯔꯛꯆꯕ ꯉꯝꯗ꯭ꯔꯕ ꯊꯃꯣꯏꯅ ꯍꯩꯔꯥꯡ ꯂꯣꯟꯖꯥ ꯆꯥꯔꯨꯔꯤ, ꯂꯩꯔꯥꯡ ꯂꯣꯟꯖꯤꯟ ꯆꯤꯜꯂꯨꯔꯤ꯫ ꯃꯥꯂꯪ ꯃꯍꯥꯛꯅ ꯅꯨꯡꯁꯤꯅ ꯅꯨꯖꯥ ꯃꯍꯥꯛꯄꯨ ꯌꯦꯡꯅ ꯄꯥꯎꯁꯥꯔꯛꯂꯝꯃꯤ꯫ ꯊꯥꯕꯨꯝ ꯈꯔ ꯑꯁꯤꯗꯒꯤ ꯀꯨꯝꯒꯤ ꯅꯣꯡꯈꯣꯡ ꯇꯥꯔꯅꯤ꯫ ꯑꯗꯨꯕꯨ ꯃꯥꯂꯪ ꯑꯩꯗꯤ ꯆꯠꯂꯅꯤ꯫ ꯃꯥꯂꯪ ꯅꯣꯡꯂꯝ ꯑꯁꯤꯗ ꯑꯗꯨꯃꯛ ꯇꯤꯟꯈ꯭ꯔꯒꯅꯤ ꯑꯩꯍꯥꯛꯇꯤ꯫ ꯃꯊꯪꯒꯤ ꯏꯀꯪ ꯊꯥ ꯑꯃꯗ ꯃꯐꯝ ꯑꯁꯤꯗ ꯑꯩꯕꯨ ꯁꯣꯏꯗꯅ ꯉꯥꯏꯔꯝꯃꯨ꯫ ꯄꯤꯕꯨꯛꯅꯤꯡꯒꯤ ꯅꯋꯥ ꯑꯁꯤ ꯄꯥꯏꯗꯨꯅ ꯑꯩꯅ ꯋꯥꯁꯛꯂꯤ꯫ ꯑꯁꯨꯝꯅ ꯊꯥꯕꯨꯡ ꯑꯃ ꯂꯥꯟꯁꯤꯟꯈ꯭ꯔꯦ꯫ ꯃꯩꯔꯤ ꯄꯤꯛꯂꯝꯕ ꯃꯩꯔꯤ ꯑꯗꯨ ꯎꯠꯅ ꯋꯥꯏꯅ ꯈꯨꯝꯖꯤꯟꯗꯨꯅ ꯊꯝꯕ ꯌꯥꯔꯛꯇ꯭ꯔꯦ꯫ ꯃꯩꯆꯥꯛ ꯐꯔꯒꯦ ꯃꯇꯥꯒꯨꯝ ꯋꯥꯏꯅ ꯃꯗꯣꯝ ꯆꯥꯛꯂꯛꯂꯝꯃꯤ꯫ ꯑꯁꯨꯝꯅ ꯈꯪꯗꯕꯁꯨ ꯈꯪꯂꯦ, ꯎꯗꯕꯁꯨ ꯎꯔꯦ꯫ ꯏꯀꯥꯏ ꯄꯥꯂꯣꯡ ꯑꯗꯨꯗ ꯊꯧꯔꯤ ꯀꯣꯡꯒꯣꯏ ꯐꯥꯎꯕ ꯊꯨꯔꯒꯦ ꯊꯧꯔꯥꯡ ꯂꯣꯏꯔꯦ꯫ ꯊꯥꯕꯨꯝ 10 ꯁꯨꯔꯦ ꯍꯧꯖꯤꯛꯇꯤ꯫ ꯌꯦꯡꯊꯤꯅꯕ ꯇꯥꯏꯕꯪ ꯂꯛꯇ ꯄꯤꯕꯨꯛꯅꯨꯡꯒꯤ ꯅꯋꯥ ꯑꯗꯨ ꯃꯤꯇꯝꯂꯤ꯫ ꯇꯥꯏꯕꯪ ꯐꯥꯎꯔꯦ, ꯃꯁꯥꯒꯤ ꯆꯦꯡꯂꯧꯕꯨ ꯎꯔꯒ ꯑꯣꯟꯅ ꯊꯣꯏꯅ ꯀꯞꯆꯔꯤ꯫ ꯉꯁꯤꯁꯨ ꯉꯥꯏꯔꯤ ꯃꯊꯪꯒꯤ ꯏꯀꯪ ꯊꯥ ꯑꯃ꯫ ꯀꯔꯤꯒꯨꯝꯕꯗꯁꯨ ꯃꯗꯣꯝ ꯆꯠꯈꯤ ꯆꯤꯡꯌꯥꯒꯤ ꯏꯐꯨꯠ ꯂꯝꯕꯤ ꯑꯗꯨꯗ꯫ ꯃꯇꯝꯒꯤ ꯈꯣꯡꯂꯩꯗꯤ ꯍꯧꯖꯤꯟꯈꯤ, ꯑꯉꯥꯡ ꯅꯋꯥ ꯑꯗꯨꯁꯨ ꯇꯞꯅ ꯁꯥꯔꯦꯞ ꯀꯥꯡꯂꯣꯟ ꯐꯥꯔꯛꯂꯤ꯫ ꯅꯣꯡꯃꯒꯤ ꯃꯪꯂꯥꯟ ꯑꯃꯅꯤ꯫ ꯃꯪꯂꯥꯟ ꯑꯗꯨꯗ ꯁꯛꯎꯗꯕ ꯃꯍꯥꯛ ꯑꯗꯨ ꯂꯥꯛꯈꯤ꯫ ꯌꯥꯋꯥ ꯄꯔꯩ ꯁꯤꯟꯅꯔꯝꯂꯒ, ꯊꯥꯕꯨꯡ ꯃꯁꯤꯡ ꯊꯥꯔꯝꯂꯒ, ꯃꯥꯂꯪꯂꯛꯇ ꯑꯃꯨꯛ ꯏꯇꯤꯟꯅꯈꯤ꯫ ꯃꯇꯝ ꯑꯗꯨ ꯑꯁꯨꯝꯅ ꯑꯗꯨꯃꯛ ꯍꯧꯖꯤꯟꯈꯤ꯫ ꯀꯣꯟꯅꯊꯪꯗ ꯇꯥꯈꯤꯗꯕ ꯀꯨꯏꯔꯛꯈꯤ ꯑꯈꯥꯛꯄ ꯅꯣꯡꯊꯥꯡꯒꯤ ꯃꯈꯣꯜꯗꯨ꯫ ꯐꯅ ꯀꯨꯏꯅ ꯀꯨꯏꯁꯤꯜꯂꯛꯂꯦ ꯇꯥꯈꯤꯗꯕꯗꯨ꯫ ꯃꯄꯨꯛꯅꯤꯡ ꯑꯗꯨ ꯂꯥꯡꯇꯛꯅꯩ꯫ ꯑꯗꯨꯉꯩꯒꯨꯝ ꯄꯟꯊꯧꯒꯤ ꯌꯣꯡꯈꯝ ꯐꯤꯁꯥꯀꯣꯜ ꯑꯗꯨꯗ ꯐꯝ ꯑꯈꯟꯅꯕ ꯆꯔꯩ ꯐꯤ ꯑꯃ ꯁꯥꯔꯤ꯫ ꯏꯀꯪ ꯊꯥꯒꯤ ꯌꯥꯛꯂꯕ ꯃꯩꯁꯥꯂꯛꯇ ꯍꯧꯁꯝ ꯑꯃ ꯇꯨꯡꯊꯪꯅ ꯃꯗꯣꯝ ꯇꯔꯛ ꯃꯂꯪ ꯄꯥꯜ ꯑꯗꯨ ꯇꯝꯅ ꯂꯥꯛꯏ꯫ ꯆꯔꯩ ꯅꯝꯈꯥꯡꯂꯛꯇ ꯅꯝꯂꯨꯕ ꯃꯟꯖꯨꯅꯔꯕ ꯅꯨꯔꯥ ꯈꯨꯗꯣꯡ ꯂꯩ ꯃꯥꯕꯨ ꯁꯦꯠꯅ ꯄꯥꯏ꯫ ꯄꯥꯃꯨ ꯃꯍꯥꯛꯀꯤ ꯈꯨꯗꯣꯜ ꯂꯩꯕꯨ ꯆꯥꯡꯕꯤꯂꯥꯒꯤ ꯂꯥꯇꯣꯟꯗ ꯊꯝ ꯄꯥꯃꯨ ꯃꯍꯥꯛꯄꯨ ꯀꯧꯖꯔꯛꯂꯝꯃꯤ꯫ ꯋꯥꯁꯛ ꯄꯔꯩ ꯉꯥꯛꯆꯥꯅ ꯏꯀꯪ ꯊꯥ ꯑꯗꯨꯗ ꯃꯂꯪ ꯁꯛꯇꯝ ꯀꯥꯎꯊꯣꯛꯅ ꯃꯁꯥꯅꯧ ꯃꯥꯡꯗ ꯂꯦꯞꯂꯔꯤ꯫ ꯃꯂꯪꯕ ꯃꯍꯥꯛꯄꯨ ꯎꯔꯨꯕ ꯊꯣꯛ ꯅꯤꯡꯉꯣꯜ ꯃꯥꯏꯊꯣꯡꯗ ꯄꯤꯔꯥꯡ ꯁꯤꯟꯊꯩ꯫ ꯃꯗꯨꯕꯨ ꯃꯈꯨꯠ ꯑꯗꯨꯅ ꯇꯩꯊꯣꯛꯄꯤ꯫ ꯅꯤꯡꯉꯣꯜ ꯄꯨꯛꯅꯤꯡ ꯑꯗꯨ ꯊꯦꯝꯖꯤꯟꯕꯤ꯫ ꯑꯃꯔꯣꯝꯗꯅ ꯃꯣꯡꯌꯥꯝꯕ ꯃꯁꯥꯃꯛ ꯆꯤꯉꯨ ꯃꯍꯥꯛꯀꯤ ꯃꯇꯤꯛꯄꯨ ꯆꯦꯜꯂꯤ ꯍꯥꯏꯒꯗ꯭ꯔꯥ, ꯀꯣꯔꯕꯥꯛ ꯆꯨꯝꯕ ꯋꯥꯉꯨꯔꯣꯟꯕꯨ ꯑꯣꯏꯗꯣ꯫ ꯃꯁꯤꯅ ꯃꯔꯝ ꯑꯣꯏꯔꯒ ꯃꯇꯝ ꯀꯨꯏꯅꯒꯤ ꯃꯃꯥꯡꯗꯒꯤ ꯆꯥꯡꯌꯦꯡ ꯀꯌꯥ ꯇꯧꯗꯨꯅ ꯍꯣꯠꯅꯔꯛꯈꯤ꯫ ꯃꯣꯡꯌꯥꯝꯕ ꯍꯧꯖꯤꯛꯇꯤ ꯄꯥꯝ ꯑꯗꯨ ꯌꯧꯔꯦ꯫ ꯍꯧꯁꯝ ꯑꯗꯨ ꯂꯧꯊꯣꯛꯇꯨꯅ ꯂꯧꯇꯥꯡ ꯁꯪ ꯑꯗꯨꯗꯕꯨ ꯊꯝꯃꯤ꯫ ꯃꯈꯨꯠꯇ ꯈꯨꯠꯆꯨ ꯄꯥꯏꯗꯨꯅ ꯆꯤꯡꯃꯥꯏ ꯑꯗꯨ ꯈꯖꯤꯛ ꯇꯦꯝꯕ ꯍꯧꯖꯩ꯫ ꯃꯐꯝ ꯑꯗꯨꯗ ꯆꯝꯂꯧ ꯃꯔꯤ ꯆꯠꯄꯗꯨ ꯊꯥꯒꯦ ꯍꯥꯏꯗꯨꯅ ꯊꯧꯔꯥꯡ꯫ ꯃꯃꯤꯠ ꯑꯗꯨꯅ ꯄꯥꯝꯒꯤ ꯑꯀꯣꯏꯕꯁꯤꯡ ꯑꯗꯨ ꯄꯦꯟꯅ ꯌꯦꯡꯖꯔꯤ꯫ ꯑꯗꯨꯒ ꯃꯆꯤꯜ ꯑꯗꯨꯗ ꯁꯣꯜꯂꯤ꯫ ꯅꯨꯡꯁꯤꯗ ꯆꯤꯡꯃꯥꯏ ꯅꯥꯄꯣꯝ ꯑꯁꯤ, ꯄꯥꯂꯦꯝ ꯏꯃꯥꯒꯤ ꯍꯧꯔꯛꯐꯝ, ꯅꯆꯥ ꯑꯩꯒꯤ ꯈꯣꯏꯔꯤ ꯅꯥꯎꯐꯝ ꯇꯥꯐꯝ꯫ ꯑꯩꯅ ꯈꯣꯡꯊꯥꯡ ꯑꯁꯤ ꯀꯥꯡꯐꯩ ꯑꯣꯏꯅ ꯊꯥꯡ ꯆꯤꯡꯃꯥꯏ ꯑꯁꯤꯗ ꯆꯥꯎꯖꯔꯛꯈꯤꯕꯅꯤ꯫ ꯑꯗꯨꯕꯨ ꯉꯁꯤꯗꯤ ꯃꯐꯝ ꯑꯁꯤ ꯊꯥꯗꯣꯛꯇꯨꯅ ꯆꯠꯈꯤꯕ ꯇꯥꯔꯦꯗꯣ꯫ ꯆꯥꯡꯌꯦꯡꯅ ꯊꯜꯂꯕ ꯄꯨꯟꯁꯤꯂꯛ ꯑꯁꯤꯗ ꯄꯣꯔꯝ ꯑꯃꯒꯤꯗꯃꯛ ꯂꯝꯗꯝ ꯇꯥꯝꯅꯕꯨ ꯆꯠꯂꯒꯦꯗꯣ꯫ ꯃꯐꯝ ꯑꯁꯤꯗꯤ ꯑꯗꯨꯃꯛ ꯂꯩꯍꯧꯈꯣꯀꯣ, ꯅꯤꯡꯊꯤꯕꯁꯨ ꯂꯩꯔꯝꯃꯨꯀꯣ꯫ ꯋꯥꯡꯂꯦꯟ ꯃꯇꯝ ꯆꯥꯔꯕ ꯀꯥꯟꯗ ꯑꯃꯨꯛ ꯍꯣꯡꯗꯣꯏꯔꯛꯀꯅꯤ꯫ ꯃꯗꯨ ꯐꯥꯎꯕ ꯉꯥꯏꯔꯝꯃꯨꯀꯣ꯫ ꯏꯈꯨꯠ ꯑꯁꯤꯅ ꯁꯤꯟ ꯄꯥꯡꯕꯁꯨ ꯉꯁꯤꯅ ꯂꯣꯏꯔꯒꯅꯤ ꯈꯟ꯫ ꯅꯨꯡꯅꯥꯡꯅꯩꯗ, ꯍꯦ ꯉꯥꯏꯕꯣꯡꯊꯦꯜ ꯆꯤꯡꯃꯥꯏ, ꯑꯩꯕꯨ ꯋꯥꯔꯧꯒꯅꯨꯀꯣ꯫ ꯉꯁꯤ ꯂꯦꯞꯂꯤꯕ ꯈꯣꯡꯐꯝ ꯑꯁꯤꯅ ꯃꯇꯝ ꯈꯔꯒꯤ ꯑꯣꯏꯅ ꯑꯔꯣꯏꯕꯁꯨ ꯑꯣꯏꯈ꯭ꯔꯒꯅꯤ꯫" ꯃꯃꯤꯠ ꯃꯤꯠꯁꯅꯥꯗꯨꯅ ꯄꯦꯟꯅ ꯃꯌꯦꯡꯖꯩ꯫ ꯑꯃꯨꯛꯁꯨ ꯃꯕꯨꯛꯅꯤꯡ ꯑꯗꯨ ꯅꯨꯡꯁꯤꯔꯛ ꯃꯤꯠꯂꯨꯗ ꯄꯤꯔꯥꯡ ꯏꯍꯧꯔꯛꯏ꯫ ꯑꯃꯨꯛꯁꯨ ꯄꯦꯟꯅ ꯀꯞꯆꯔꯤ꯫ ꯇꯁꯦꯡꯅ ꯃꯍꯥꯛ ꯅꯤꯡꯉꯝꯖꯗꯦ꯫ ꯀꯣꯔꯧ ꯁꯤꯡꯃꯨꯡ ꯈꯔꯇ ꯉꯥꯏꯔꯤ ꯃꯐꯝ ꯑꯗꯨꯕꯨ ꯊꯥꯗꯣꯛꯇꯨꯅ ꯆꯠꯀꯗꯕꯗꯨ꯫ ꯋꯥꯡꯂꯦꯟ ꯉꯥꯏꯍꯥꯛ ꯁꯤꯟ ꯄꯥꯡꯖꯩ꯫ ꯃꯗꯨꯕꯨ ꯂꯣꯏꯔꯒ ꯄꯥꯝꯒꯤ ꯑꯀꯣꯏꯕꯗꯣ ꯑꯃꯨꯛ ꯌꯦꯡꯖꯩ꯫ ꯂꯧꯇꯥꯡ ꯁꯪꯒꯤ ꯅꯥꯛ ꯑꯣꯏꯅ ꯄꯥꯃꯦꯜ ꯑꯣꯏꯅ ꯍꯧꯔꯤꯕ ꯃꯅꯥꯛ ꯑꯗꯨ ꯇꯝꯅ ꯑꯃꯨꯛ ꯆꯪꯏ꯫ ꯄꯥꯃꯦꯜ ꯑꯗꯨꯗ ꯁꯤꯡꯉꯦ ꯂꯩꯔꯥꯡ ꯑꯣꯏꯅ ꯁꯥꯠꯂꯤ꯫ ꯃꯇꯝ ꯑꯃꯗ ꯃꯍꯥꯛꯅ ꯊꯃꯣꯏꯅ ꯈꯣꯏꯗꯥꯅ ꯃꯔꯨ ꯂꯧꯔꯒ ꯂꯤꯡꯈꯤꯕ ꯁꯤꯡꯉꯦꯜ ꯄꯥꯃꯦꯜꯅꯤ꯫ ꯍꯧꯖꯤꯛꯇꯤ ꯆꯥꯎꯕ ꯁꯔꯦ ꯐꯥꯔꯗꯨꯅ ꯂꯩꯍꯤ ꯆꯦꯟꯕ ꯂꯩꯔꯥꯡ ꯀꯌꯥ ꯅꯤꯡꯊꯤꯅ ꯁꯠꯀꯥꯏꯔꯤ꯫ ꯈꯣꯡꯐꯝ ꯑꯗꯨꯗ ꯂꯦꯞ ꯂꯩꯔꯥꯡꯁꯤꯡ ꯑꯗꯨꯒꯤ ꯐꯖꯕ ꯂꯩꯔꯥꯡ ꯈꯔ ꯃꯈꯨꯠ ꯑꯗꯨꯅ ꯍꯦꯛꯏ꯫ ꯑꯗꯨꯒꯤ ꯍꯦꯛꯂꯕ ꯂꯩꯔꯥꯡꯁꯤꯡ ꯑꯗꯨ ꯍꯧꯁꯝ ꯑꯗꯨꯗ ꯍꯥꯞꯆꯤꯜꯂꯤ꯫ ꯑꯁꯨꯝꯅ ꯀꯣꯔꯧ ꯃꯍꯥꯛꯁꯨ ꯃꯀꯣꯜ ꯇꯝꯅ ꯋꯥꯏꯁꯤꯟꯈꯤꯒꯗꯧꯔꯤ꯫ ꯃꯣꯡꯌꯥꯝꯕ ꯃꯍꯥꯛꯁꯨ ꯃꯌꯨꯝ ꯃꯣꯡꯕ ꯇꯝꯅ ꯍꯜꯋꯥꯏꯔꯒꯦ ꯊꯧꯔꯥꯡꯂꯤ꯫ ꯍꯧꯁꯝ ꯑꯗꯨ ꯑꯃꯨꯛ ꯄꯣꯠꯁꯤꯜꯂꯤ꯫ ꯃꯐꯝ ꯑꯗꯨꯗꯒꯤ ꯃꯈꯣꯡ ꯑꯗꯨ ꯊꯥꯡ ꯑꯃꯨꯛꯇꯪ ꯍꯟꯅ ꯅꯨꯡꯁꯤꯅ ꯌꯦꯡꯂꯝꯂꯒ ꯃꯐꯝ ꯑꯗꯨ ꯊꯥꯗꯣꯛꯂꯝꯂꯤ꯫ ꯃꯣꯡꯌꯥꯝꯕꯗꯨ ꯃꯣꯡꯕ ꯁꯪꯒꯥꯏ ꯈꯥꯡꯄꯣꯛ ꯑꯗꯨ ꯌꯧꯔꯦ꯫ ꯍꯧꯁꯝ ꯑꯗꯨ ꯊꯝꯗꯔꯤ ꯑꯗꯨꯗ ꯐꯝ ꯎꯈꯣꯡ ꯇꯦꯟ ꯑꯗꯨꯗ ꯉꯥꯊꯔꯤ꯫ ꯃꯄꯨꯔꯣꯏꯕꯅ ꯋꯥꯅ ꯂꯣꯏꯕꯤ ꯄꯥꯝꯗꯒꯤ ꯀꯨꯝꯂꯛꯄꯗꯨꯗ ꯅꯨꯡꯒꯥꯔꯩ ꯑꯗꯨ ꯄꯤꯊ꯭ꯔꯥꯒꯤ ꯈꯨꯖꯥꯏ ꯑꯃꯗ ꯂꯥꯏꯖ ꯏꯁꯤꯡ ꯑꯁꯦꯡꯕ ꯄꯨꯊꯣꯔꯛꯇꯨꯅ ꯊꯣꯔꯛꯂꯝꯃꯤ꯫ ꯅꯨꯡꯒꯥꯔꯩꯅ, "ꯏꯁꯥꯕꯤ, ꯁꯥꯃꯨ ꯍꯛꯆꯥꯡ ꯑꯗꯣ ꯂꯣꯏꯕꯤ ꯀꯥꯔꯨꯕꯒꯤ ꯍꯨꯃꯥꯡ ꯃꯔꯤꯛ ꯄꯨꯠꯇ ꯋꯥꯔꯝꯂꯒꯅꯤꯁꯦ꯫ ꯑꯁꯤ ꯂꯥꯏꯖ ꯏꯁꯤꯡ ꯑꯏꯪꯕꯁꯦ ꯊꯛꯇꯨꯅ ꯏꯈꯧ ꯂꯥꯡꯕꯗꯨ ꯀꯣꯛꯍꯟ, ꯄꯥꯏꯃꯗꯨ ꯏꯪꯊꯍꯜꯂꯨ꯫" ꯃꯣꯡꯌꯥꯝꯕ ꯃꯈꯨꯠ ꯑꯗꯨꯅ ꯏꯁꯤꯡ ꯈꯨꯖꯥꯏ ꯑꯗꯨꯕꯨ ꯂꯧ, ꯃꯆꯤꯜ ꯑꯗꯨꯅ ꯈꯧꯕꯣꯝ ꯊꯟꯅ ꯊꯛꯆꯩ, ꯀꯨꯠ ꯀꯨꯠ ꯍꯥꯏꯗꯨꯅ꯫ ꯈꯨꯖꯥꯏ ꯑꯗꯨꯒꯤ ꯏꯁꯤꯡ ꯑꯗꯨ ꯂꯣꯏꯅꯃꯛ ꯊꯛꯆꯤꯟꯈ꯭ꯔꯦ꯫ ꯏꯁꯤꯡ ꯑꯗꯨ ꯍꯦꯛ ꯊꯛꯄꯒ ꯂꯣꯏꯕꯒ ꯃꯁꯥꯗꯨ ꯈꯪꯏꯪ ꯏꯪꯊꯔꯛꯂꯝꯃꯤ꯫ ꯃꯣꯡꯌꯥꯝꯕꯅ, "ꯂꯥꯏꯖ ꯏꯁꯤꯡ ꯑꯁꯤꯅ ꯅꯃꯨ ꯑꯩꯒꯤ ꯏꯈꯧ ꯂꯥꯡꯕꯁꯤꯕꯨ ꯀꯣꯛꯍꯟ ꯏꯪꯊꯍꯜꯂꯦꯗꯣ꯫ ꯃꯍꯥꯛꯄꯨ ꯃꯇꯝ ꯀꯩꯗꯧꯅꯨꯡꯗ ꯃꯤꯔꯥꯏꯕ ꯈꯛ ꯌꯥꯗꯦꯀꯣ꯫" ꯅꯨꯡꯒꯥꯔꯩꯗꯨ ꯃꯃꯤꯠ ꯑꯗꯨꯅ ꯍꯧꯁꯝ ꯑꯗꯨꯗ ꯑꯃꯨꯛ ꯍꯦꯛ ꯌꯦꯡꯂꯨꯔꯦ꯫ ꯃꯃꯤꯠ ꯑꯗꯨꯅ ꯎꯔꯦ ꯍꯧꯁꯝ ꯑꯗꯨꯒꯤ ꯃꯅꯨꯡꯗ ꯌꯥꯎꯔꯕ ꯐꯖꯈ꯭ꯔꯕ ꯁꯤꯡꯉꯦ ꯂꯩꯔꯥꯡ ꯅꯥꯄꯨ ꯃꯆꯨ ꯑꯗꯨ꯫ ꯃꯗꯨꯕꯨ ꯎꯔꯨꯕꯗ ꯅꯤꯡꯉꯣꯜ ꯄꯨꯛꯅꯤꯡ ꯑꯗꯨ ꯍꯔꯥꯎ ꯃꯤꯠꯁꯅꯥꯗꯨꯅ ꯈꯣꯏꯗꯥꯔꯨꯔꯦ꯫ ꯃꯆꯤꯜ ꯑꯗꯨꯗ ꯊꯣꯛꯅ ꯍꯥꯏꯔꯛꯂꯝꯃꯤ ꯅꯨꯡꯒꯥꯔꯩꯅ, "ꯑꯣꯟꯊꯣꯛꯅꯁꯨ ꯋꯥꯏꯅ ꯐꯖꯈ꯭ꯔꯦꯗ꯫ "ꯅꯤꯉꯣꯜ, ꯑꯩꯗꯤ ꯑꯃꯨꯛꯇꯁꯨ ꯎꯈꯤꯗ꯭ꯔꯤ꯫ ꯁꯤꯡꯉꯦꯜ ꯑꯁꯤꯒꯤ ꯀꯣꯂꯣꯏ ꯃꯤꯡꯂꯦꯟꯕꯨ ꯀꯔꯤ ꯀꯧꯕꯒꯦꯅꯦ?" ꯃꯨꯡꯌꯥꯝꯕꯅ, "ꯂꯩꯔꯥꯡ ꯑꯗꯨꯕꯨ ꯃꯤꯍꯧꯕ꯭ꯔꯥ, ꯑꯄꯥꯝꯕ ꯄꯣꯛꯄ꯭ꯔꯥ?" ꯅꯨꯡꯒꯥꯔꯩꯅ, "ꯃꯤꯠꯁꯅ ꯑꯩꯅ ꯑꯍꯥꯟꯕ ꯎꯔꯨꯕ ꯊꯣꯛ ꯃꯤꯇꯥꯔꯨꯔꯦ, ꯊꯃꯣꯏ ꯈꯣꯏꯆꯪꯅ ꯄꯥꯝꯂꯨꯔꯦ꯫" ꯃꯣꯡꯌꯥꯝꯕꯅ, "ꯂꯩꯔꯥꯡ ꯑꯁꯤ ꯑꯆꯝꯕ ꯂꯩꯔꯥꯡꯗꯤ ꯅꯠꯇꯦꯗꯣ꯫ ꯍꯧꯃꯂꯣꯛꯀꯤ ꯂꯣꯛꯃꯥꯡꯗ ꯂꯩꯁꯥ ꯇꯝꯕ ꯂꯩ ꯁꯤꯡꯉꯦꯜ ꯑꯣꯏꯅ ꯁꯥꯠꯂꯒ ꯃꯊꯪꯂꯦꯟ ꯃꯍꯥꯛꯀꯤ ꯈꯣꯡꯂꯩ ꯇꯨꯡꯏꯟꯅ ꯉꯥꯏꯕꯣꯡꯊꯦꯜꯒꯤ ꯆꯤꯡꯃꯥꯏꯗ ꯁꯤꯡꯉꯦꯜ ꯂꯩꯔꯥꯡ ꯑꯣꯟꯈꯤꯕ ꯂꯩ꯫ ꯏꯉꯥꯡꯃꯛꯁꯨ ꯅꯠꯇ, ꯇꯤꯡꯊꯧꯃꯛꯁꯨ ꯑꯣꯏꯗ, ꯑꯅꯤꯒꯤ ꯂꯪꯗꯥꯏꯗ ꯂꯪꯗꯥꯏꯅꯕ ꯂꯩꯆꯨ ꯍꯦꯟꯕ ꯁꯤꯡꯉꯦꯜꯅꯤ꯫ ꯂꯩꯔꯥꯡꯅ ꯂꯩꯈꯣꯛ ꯄꯤꯛ, ꯂꯩꯇꯣꯜꯅ ꯄꯨꯡꯕ ꯂꯩ꯫ ꯅꯛꯅ ꯌꯦꯡꯂꯦ ꯈꯣꯏꯔꯥ ꯂꯩ, ꯇꯥꯝꯅ ꯌꯦꯡꯂꯦ ꯅꯨꯡꯉꯣ ꯂꯩ꯫ ꯁꯤꯡꯉꯨ ꯂꯥꯏꯔꯦꯝꯕꯤ ꯃꯍꯥꯛꯅ ꯑꯃꯨꯛꯇꯪ ꯅꯥꯞꯄꯗ ꯆꯤꯟꯖꯔꯕꯗꯤ ꯈꯟꯖꯕ ꯑꯊꯣꯏꯕ ꯂꯩꯔꯥꯡꯅꯤ꯫ ꯃꯂꯪꯅ ꯌꯦꯟꯗ꯭ꯔꯥꯏ ꯍꯨꯝꯕꯗ ꯂꯩꯔꯥꯡꯅ ꯑꯣꯏꯗ ꯆꯦꯞꯄ ꯂꯩ꯫ ꯈꯪꯑꯣꯏꯅ ꯑꯣꯏꯅ ꯍꯨꯝꯕꯗꯅ ꯁꯤꯡꯉꯦꯜꯅ ꯌꯦꯠꯂꯣꯝꯗ ꯈꯥꯡꯕ ꯂꯩꯅꯤꯗꯣ꯫ ꯂꯩꯅꯝ ꯂꯩꯀꯥꯏ ꯋꯥꯡꯃ ꯂꯥꯟꯅ ꯄꯂꯥꯟꯕ, ꯃꯅꯥꯛ ꯅꯛꯄ ꯀꯅꯥꯅ ꯂꯩꯔꯥꯡ ꯂꯩꯅꯝꯕꯨ ꯃꯤꯍꯧꯕ? ꯑꯉꯥꯟꯕ ꯂꯛꯇ ꯎꯔꯦ ꯀꯣꯔꯧꯕꯨ ꯉꯝꯖꯕꯤ, ꯑꯃꯝꯕ ꯂꯛꯇ ꯌꯦꯡꯂꯦ ꯂꯣꯏꯗꯝ ꯊꯥꯖꯅ ꯏꯀꯥꯏꯅ ꯂꯣꯠꯈꯤꯅꯤꯕꯤ ꯂꯩꯔꯥꯡ꯫ ꯃꯇꯤꯛ ꯂꯩꯕꯤ ꯁꯤꯡꯉꯦꯜꯅꯤ꯫ ꯃꯂꯪ ꯈꯥꯡꯕꯣꯜꯕꯨ ꯀꯤꯕꯅ ꯅꯣꯞꯅ ꯋꯥꯏꯅ ꯈꯥꯡꯖꯕꯤ ꯁꯤꯡꯉꯦꯜ ꯀꯣꯟꯌꯥꯡ ꯂꯩꯅꯤꯗꯣ꯫" ꯅꯨꯡꯒꯥꯔꯩꯅ, "ꯑꯗꯨꯗꯤ ꯁꯤꯡꯉꯦꯜ ꯑꯁꯦ ꯑꯆꯝꯕ ꯅꯠꯇꯦ, ꯃꯇꯤꯛ ꯃꯒꯨꯜꯕꯨ ꯅꯤꯡꯒꯥꯏꯃꯨꯛ ꯊꯜꯂꯤꯗꯣ꯫ ꯂꯩꯔꯥꯡ ꯃꯥꯕꯨ ꯑꯔꯦꯝꯕꯗ ꯃꯥꯡꯍꯟꯕ ꯐꯠꯇꯦ꯫ ꯂꯩꯔꯥꯡ ꯃꯍꯥꯛꯀꯤ ꯃꯔꯨ ꯂꯧꯔꯒ ꯏꯪꯈꯣꯜ ꯆꯥꯒꯣꯏꯅꯨꯡꯗꯕꯨ ꯊꯥꯒꯦꯗꯣ꯫" ꯅꯨꯃꯤꯠ ꯈꯔꯅꯤ ꯍꯧꯖꯤꯟꯈ꯭ꯔꯦ꯫ ꯀꯨꯏꯔꯛꯇ꯭ꯔꯦ ꯃꯈꯣꯏ ꯑꯅꯤꯅ ꯃꯐꯝ ꯑꯗꯨ ꯊꯥꯗꯣꯛꯇꯨꯅ ꯆꯠꯀꯗꯕ꯫ ꯃꯇꯥꯡ ꯑꯁꯤꯗ ꯅꯣꯡꯃꯒꯤ ꯃꯇꯝ ꯑꯃꯅꯤ꯫ ꯅꯨꯡꯒꯥꯔꯩ ꯑꯗꯨ ꯃꯄꯨꯔꯣꯏꯕꯕꯨ ꯌꯦꯡꯅ ꯍꯥꯏꯔꯛꯂꯝꯃꯤ꯫ ꯅꯨꯡꯒꯥꯔꯩꯅ, "ꯇꯥꯡꯂꯧ ꯈꯣꯡꯊꯥꯡ ꯃꯉꯥꯔꯛ, ꯎꯟꯕꯤ ꯁꯛꯇꯝ ꯇꯔꯨꯛꯂꯛ, ꯅꯥꯠꯀ ꯌꯦꯠꯀ ꯍꯩꯃꯟꯅ ꯑꯃꯨꯕꯗꯨ ꯃꯈꯪꯖꯩ꯫ ꯃꯄꯣꯛ ꯐꯕꯤ ꯄꯨꯡꯂꯣꯟꯅꯤ, ꯌꯩꯔꯦ ꯃꯇꯤꯛ ꯍꯔꯥꯎꯖꯩ꯫ ꯏꯁꯥ ꯁꯒꯜ ꯈꯞꯆꯕ ꯇꯔꯪ ꯑꯩꯒꯤ ꯂꯥꯏꯕꯛꯅꯤ꯫" ꯃꯣꯡꯌꯥꯝꯕꯅ, "ꯏ, ꯀꯔꯤ ꯆꯤꯡꯒꯣꯏ ꯀꯧꯕꯒꯦ ꯃꯗꯨꯗꯤ?" ꯅꯥꯊꯪꯂꯦꯟ ꯑꯩꯗꯤ ꯀꯛꯉꯥꯎꯅꯔꯦ꯫ ꯋꯥꯈꯜ ꯑꯁꯤꯅ ꯂꯥꯝꯕ ꯐꯪꯗ꯭ꯔꯦ꯫ ꯅꯨꯡꯒꯥꯔꯩꯅ, "ꯄꯟꯊꯧ ꯀꯣꯂꯣꯏ ꯐꯪꯒꯗꯕ ꯂꯣꯏꯗꯝ ꯊꯥꯕꯨꯡ ꯀꯨꯏꯗ꯭ꯔꯦ꯫ ꯅꯤꯡꯉꯣꯜ ꯈꯣꯏꯖꯤ ꯈꯥꯗ ꯅꯨꯡꯁꯤ ꯈꯨꯗꯣꯜ ꯃꯤꯇꯝꯂꯦ ꯍꯥꯏꯖꯕꯅꯤ꯫" ꯋꯥꯐꯝ ꯑꯗꯨ ꯇꯥꯕꯗ ꯃꯣꯡꯌꯥꯝꯕꯅ ꯍꯔꯥꯎꯕꯅ ꯂꯣꯏꯈ꯭ꯔꯦ꯫ ꯍꯥꯏꯐꯝ ꯈꯪꯗꯅ ꯍꯔꯥꯎꯔꯤ꯫ ꯃꯣꯡꯌꯥꯝꯕꯅ, "ꯀꯔꯤ? ꯄꯟꯊꯧ ꯀꯣꯂꯣꯏ ꯐꯪꯕ? ꯋꯥꯍꯩ ꯑꯗꯨ ꯑꯃꯨꯛꯇ ꯍꯥꯏꯌꯨ꯫ ꯅꯨꯡꯒꯥꯔꯩꯅ, "ꯃꯣꯡꯕ ꯌꯨꯝꯖꯥꯎ ꯅꯨꯡ ꯑꯁꯤꯗ ꯏꯊꯪꯂꯦꯟ ꯅꯍꯥꯛ ꯑꯃꯗꯤ ꯅꯁꯥꯅꯧ ꯑꯩꯒꯤ ꯃꯤꯠꯃꯥꯡꯗ ꯅꯨꯡꯁꯤ ꯈꯨꯗꯣꯜꯕꯨ ꯑꯣꯏꯔꯤꯕ ꯏ ꯃꯇꯨꯝ ꯑꯗꯣ ꯄꯤꯕꯨꯛ ꯅꯨꯡ ꯑꯁꯤꯗ ꯃꯔꯨ ꯍꯨꯟꯈ꯭ꯔꯦ, ꯃꯃꯤ ꯇꯥꯈ꯭ꯔꯦ꯫ ꯋꯥꯡꯂꯦꯟ ꯑꯁꯤꯗꯒꯤꯗꯤ ꯈꯪꯍꯧꯔꯔꯣꯏ꯫ ꯏ ꯃꯇꯨꯝ ꯑꯗꯨꯅ ꯃꯄꯨꯡ ꯃꯔꯩ ꯐꯥꯔꯛꯇꯨꯅ ꯑꯩꯈꯣꯏꯒꯤ ꯃꯤꯠꯃꯥꯡꯗ ꯂꯦꯞꯂꯒꯗꯕ꯫" ꯃꯣꯡꯌꯥꯝꯕꯅ, "ꯅꯨꯡꯉꯥꯏꯗ ꯅꯨꯡꯒꯥꯔꯩ, ꯅꯪꯒꯤ ꯈꯣꯏꯊꯨꯝꯂꯕ ꯋꯥꯍꯩ ꯇꯥꯕꯗꯤ ꯄꯥꯏꯃ ꯄꯨꯛꯅꯤꯡ ꯑꯁꯤ ꯈꯩꯅ ꯄꯦꯟꯕ ꯍꯥꯏꯕꯗꯨ ꯑꯣꯏꯔꯦ꯫" ꯃꯈꯣꯏ ꯑꯅꯤꯗꯣ ꯍꯔꯥꯎ ꯃꯃꯣꯟ ꯅꯣꯛ ꯅꯨꯡꯉꯥꯏꯅꯕꯨ ꯂꯩꯔꯤꯗꯣ꯫ ꯅꯨꯃꯤꯠ ꯈꯔꯅꯤꯒꯤ ꯃꯇꯨꯡꯅꯤ꯫ ꯃꯣꯡꯌꯥꯝꯕꯗꯨ ꯉꯁꯤꯗꯤ ꯃꯌꯨꯝ ꯁꯪꯒꯥꯏ ꯑꯗꯨ ꯊꯥꯗꯣꯛꯇꯨꯅ ꯆꯠꯂꯒꯅꯤ꯫ ꯃꯔꯨ ꯑꯣꯏꯅ ꯃꯍꯥꯛꯅ ꯆꯠꯀꯗꯧꯔꯤꯕꯁꯦ ꯆꯥꯡꯌꯦꯡ ꯑꯃꯒꯤꯗꯃꯛꯇꯅꯤ꯫ ꯆꯥꯡꯌꯦꯡ ꯑꯁꯤꯗ ꯃꯍꯥꯛꯅ ꯂꯝꯂꯦꯟ ꯂꯝꯖꯥꯎ ꯑꯃꯕꯨ ꯊꯤꯔꯤ꯫ ꯃꯐꯝ ꯑꯗꯨꯗ ꯈꯨꯟꯕꯨ ꯑꯣꯏꯅ ꯄꯥꯟꯗꯨꯅ ꯂꯩꯔꯤ꯫ ꯋꯥꯐꯝꯁꯤꯡ ꯑꯁꯤ ꯍꯧꯈꯨꯟ ꯃꯤꯑꯣꯏꯁꯤꯡꯒ ꯋꯥꯇꯥꯅꯩ꯫ ꯃꯗꯨꯒꯤ ꯇꯨꯡꯗ ꯍꯧꯖꯤꯛꯇꯤ ꯃꯁꯥꯅꯧ ꯅꯨꯡꯒꯥꯔꯩꯕꯨ ꯄꯨꯗꯨꯅ ꯆꯠꯇꯕ ꯌꯥꯗ꯭ꯔꯦ꯫ ꯄꯨꯝꯅꯃꯛ ꯑꯗꯨꯗ ꯑꯔꯣꯏꯕ ꯌꯥꯋꯥ ꯋꯥꯐꯥꯝꯅꯔꯝꯂꯒ ꯃꯌꯨꯝ ꯌꯨꯝꯖꯥꯎꯗꯨ ꯊꯥꯗꯣꯛꯇꯨꯅ ꯇꯞꯅ ꯈꯣꯡꯂꯦꯡꯂꯛꯂꯤ꯫ ꯑꯁꯨꯝ ꯂꯥꯛꯄꯅ ꯂꯣꯏꯕꯤ ꯉꯥꯏꯕꯣꯡꯊꯦꯜ ꯑꯗꯨ ꯂꯥꯟꯊꯣꯔꯛꯂꯤ꯫ ꯈꯔ ꯑꯃꯨꯛ ꯆꯠꯂꯤ꯫ ꯍꯧꯖꯤꯛꯇꯤ ꯐꯅ ꯌꯥꯝꯅ ꯁꯥꯡꯅ ꯂꯥꯟꯊꯣꯔꯛꯂꯤ꯫ ꯅꯨꯡꯒꯥꯔꯩ ꯑꯗꯨꯁꯨ ꯑꯋꯥꯕ ꯈꯥꯡ ꯃꯄꯨꯔꯣꯏꯕꯒꯤ ꯍꯥꯏꯅ ꯈꯣꯡꯊꯥꯡ ꯇꯨꯡ ꯏꯜꯂꯛꯂꯝꯃꯤ꯫ ꯅꯨꯃꯤꯠꯁꯨ ꯃꯀꯣꯜꯗ ꯇꯞꯅ ꯆꯪꯈ꯭ꯔꯤ꯫ ꯃꯐꯝ ꯆꯥꯕ ꯑꯃ ꯌꯦꯡꯗꯨꯅ ꯑꯍꯤꯡ ꯑꯗꯨ ꯌꯥꯔꯦꯛꯅꯕ ꯁꯦꯝ ꯁꯥꯔꯤ꯫ ꯃꯌꯨꯝꯗꯒꯤ ꯄꯨꯔꯛꯈꯤꯕ ꯆꯥꯅꯕ ꯈꯔ ꯑꯗꯨ ꯂꯧꯊꯣꯛꯇꯨꯅ ꯃꯈꯣꯏ ꯑꯅꯤ ꯆꯥꯃꯤꯟꯅꯩ꯫ ꯎꯃꯪ ꯑꯗꯨꯗ ꯑꯍꯤꯡ ꯑꯗꯨ ꯃꯈꯣꯏ ꯑꯅꯤ ꯄꯨꯟꯅ ꯌꯥꯔꯦꯛꯃꯤꯟꯅꯩ꯫ ꯀꯔꯤꯁꯨ ꯈꯨꯗꯣꯡꯊꯤꯕꯗꯤ ꯅꯪꯂꯗ꯭ꯔꯦ꯫ ꯃꯊꯪꯒꯤ ꯅꯨꯃꯤꯠꯅꯤ꯫ ꯅꯨꯃꯤꯠꯅ ꯊꯣꯛꯂꯛꯇ꯭ꯔꯤꯉꯩ ꯍꯧꯒꯠꯆꯩ꯫ ꯃꯁꯥꯅꯧꯕꯨ ꯄꯨꯗꯨꯅ ꯂꯝꯁꯥꯡ ꯑꯗꯨꯗꯃꯛ ꯂꯥꯛꯃꯤꯟꯅꯩ꯫ ꯃꯣꯡꯌꯥꯝꯕ ꯃꯍꯥꯛꯅ ꯈꯣꯡ ꯂꯝꯕꯤ ꯑꯗꯨ ꯃꯃꯥꯡꯊꯛꯇ ꯃꯍꯥꯛꯅ ꯍꯥꯟꯅ ꯆꯠꯈ꯭ꯔꯕꯒꯨꯝ ꯇꯧ꯫ ꯋꯥꯈꯜ ꯑꯗꯨ ꯆꯃꯝꯅꯩ꯫ ꯇꯁꯦꯡꯕꯗꯤ ꯃꯣꯡꯌꯥꯝꯕꯁꯤ ꯀꯣꯔꯕꯥꯛꯁꯨꯅꯤ꯫ ꯑꯗꯨꯅ ꯃꯍꯥꯛꯀꯤ ꯈꯨꯝꯂꯦꯟ ꯃꯪꯂꯥꯟꯆꯥ ꯀꯌꯥꯗ ꯃꯐꯝ ꯑꯁꯤꯗ ꯄꯨꯗꯨꯅ ꯂꯥꯛꯈ꯭ꯔꯦ꯫ ꯑꯁꯨꯝ ꯂꯥꯛꯄꯅ ꯍꯧꯖꯤꯛꯇꯤ ꯍꯧꯃꯨꯂꯣꯛ ꯂꯥꯟꯊꯣꯔꯛꯂꯤ꯫ ꯃꯈꯥ ꯄꯥꯡꯅ ꯑꯗꯨꯃꯛ ꯃꯈꯣꯡ ꯑꯗꯨ ꯊꯥꯡꯗꯨꯅ ꯆꯠꯂꯤ꯫ ꯅꯨꯡꯊꯤꯜꯒꯤ ꯃꯇꯝꯅꯤ꯫ ꯅꯨꯡꯒꯥꯔꯩ ꯑꯗꯨ ꯃꯁꯥꯗ ꯑꯋꯥ ꯃꯥꯌꯣꯛꯅꯔꯤ꯫ ꯃꯁꯥꯕꯤꯗ ꯇꯝꯗꯨꯅ ꯋꯥꯐꯝ ꯑꯗꯨ ꯈꯪꯍꯜꯂꯤ꯫ ꯃꯣꯡꯌꯥꯝꯕꯒꯤ ꯃꯃꯤꯠ ꯑꯗꯨꯅ ꯀꯣꯏꯅ ꯂꯩꯅ ꯌꯦꯡꯂꯛꯄꯗ ꯎꯔꯨꯝ ꯂꯥꯡꯕ ꯑꯆꯧꯕ ꯅꯥꯆꯣꯡꯕ ꯎꯄꯥꯜ ꯑꯃ ꯎꯔꯤ꯫ ꯎꯄꯥꯜ ꯑꯗꯨꯒꯤ ꯃꯅꯥꯛ ꯇꯝꯅ ꯆꯪꯁꯤꯜꯂꯛꯂꯝꯃꯤ꯫ ꯃꯣꯡꯌꯥꯝꯕꯅ, "ꯃꯐꯝ ꯑꯁꯤꯗ ꯉꯥꯏꯍꯥꯛ ꯄꯣꯊꯥꯔꯣ, ꯎꯔꯨꯝꯁꯨ ꯂꯥꯡꯏ꯫" ꯅꯨꯡꯒꯥꯔꯩꯅ, "ꯃꯐꯝ ꯑꯁꯤꯗ ꯑꯗꯨꯃꯛ ꯄꯣꯊꯥꯈ꯭ꯔꯁꯤ꯫ ꯉꯁꯤꯒꯤ ꯑꯍꯤꯡ ꯑꯁꯤꯁꯨ ꯃꯐꯝ ꯑꯁꯤꯗ ꯌꯥꯔꯦꯛꯈ꯭ꯔꯁꯤ꯫" ꯃꯣꯡꯌꯥꯝꯕꯗꯨ ꯃꯁꯥꯅꯧꯕꯨ ꯌꯦꯡꯅ ꯍꯥꯏꯔꯛꯂꯝꯃꯤ꯫ ꯃꯣꯡꯌꯥꯝꯕꯅ, "ꯅꯪꯕꯨ ꯌꯥꯝꯅ ꯋꯥꯔꯕ꯭ꯔꯅꯦ? "ꯍꯣꯏꯗ, ꯋꯥꯔꯝꯂꯒꯅꯤ꯫ ꯐꯔꯦ, ꯉꯁꯤꯒꯤ ꯑꯍꯤꯡ ꯑꯁꯤꯃ ꯃꯐꯝ ꯑꯁꯤꯗ ꯌꯥꯔꯦꯛꯂꯁꯤ꯫" ꯃꯐꯝ ꯑꯗꯨ ꯂꯝꯂꯦꯟ ꯀꯔꯤ ꯀꯣꯂꯣꯏꯒꯦ ꯍꯥꯏꯕ ꯃꯍꯥꯛ ꯈꯪꯖꯗꯦ꯫ ꯑꯗꯨꯕꯨ ꯃꯈꯣꯏꯅ ꯂꯩꯔꯤꯕ ꯃꯐꯝ ꯑꯗꯨꯗꯤ ꯈꯥꯕꯤꯂꯣꯛꯅꯤ꯫ ꯍꯧꯖꯤꯛꯅ ꯏꯆꯤꯛꯊꯦꯜ꯫ ꯃꯈꯣꯏꯒꯤ ꯄꯟꯊꯨꯡ ꯑꯗꯨ ꯃꯐꯝ ꯑꯗꯨꯗꯒꯤ ꯏꯔꯥꯞ ꯂꯥꯞꯅꯗ꯭ꯔꯤ꯫ ꯐꯝꯅ ꯐꯝꯅ ꯃꯣꯡꯌꯥꯝꯕꯗꯨ ꯃꯃꯤꯠ ꯑꯗꯨꯅ ꯎꯄꯥꯜ ꯎꯖꯥꯎ ꯑꯗꯨꯒꯤ ꯃꯊꯛꯇ ꯌꯦꯡꯈꯠꯂꯨꯔꯤ꯫ ꯎꯄꯥꯜ ꯑꯗꯨꯒꯤ ꯀꯥꯆꯤ ꯐꯩꯔꯥ ꯊꯛꯇ ꯁꯤꯡꯉꯦꯜ ꯆꯕꯨꯜ ꯑꯃꯈꯛ ꯅꯤꯡꯊꯤꯅ ꯁꯥꯠꯂꯤꯕꯗꯨ ꯎꯔꯦ꯫ ꯃꯣꯡꯌꯥꯝꯕꯅ, "ꯀꯔꯤ ꯂꯩꯔꯥꯡꯕꯨ ꯑꯣꯏꯔꯤꯒꯕ? ꯐꯩꯔꯥ ꯊꯛ ꯑꯁꯤꯗ ꯀꯥꯏꯗꯣꯡꯗꯨꯅ ꯅꯤꯡꯊꯤꯅ ꯂꯩꯁꯥ ꯇꯝꯂꯤꯕꯁꯤꯕꯨ ꯑꯣꯟꯊꯣꯛꯅꯁꯨ ꯐꯖꯈ꯭ꯔꯦꯗ꯫" ꯃꯃꯤꯠ ꯑꯗꯨꯅ ꯈꯣꯏꯗꯥꯅ ꯍꯥꯏꯐꯦꯠ ꯌꯦꯡꯖꯩ꯫ ꯃꯈꯨꯠ ꯑꯗꯨꯅ ꯍꯦꯛꯂꯨꯒꯦ ꯍꯥꯏꯅꯗꯤ ꯈꯜꯂꯨꯗꯦ꯫ ꯑꯗꯨꯃꯛ ꯃꯃꯥꯏ ꯑꯗꯨ ꯂꯩꯊꯣꯔꯛꯏ꯫ ꯎꯄꯥꯜ ꯑꯗꯨꯒꯤ ꯃꯈꯣꯡꯗ ꯐꯝꯗꯨꯅ ꯂꯩꯔꯤ꯫ ꯑꯁꯨꯝꯅ ꯅꯨꯃꯤꯠ ꯑꯗꯨꯁꯨ ꯇꯥꯁꯤꯟꯈ꯭ꯔꯤ꯫ ꯅꯨꯡꯒꯥꯔꯩ ꯃꯁꯥꯗꯨ ꯋꯥꯃꯟꯈ꯭ꯔꯗꯨꯅ ꯏꯁꯤ ꯁꯤꯅ ꯇꯨꯝꯊꯈ꯭ꯔꯤ꯫ ꯃꯇꯧ ꯑꯗꯨꯕꯨ ꯃꯣꯡꯌꯥꯝꯕꯅ ꯄꯦꯟꯅ ꯌꯦꯡꯖꯔꯤ꯫ ꯃꯣꯡꯌꯥꯝꯕꯅ, "ꯅꯪꯕꯨ ꯄꯨꯟꯁꯤꯒꯤ ꯈꯣꯡꯂꯣꯏ ꯑꯣꯏꯔꯒꯦ ꯈꯟ ꯏꯅꯥꯛꯇꯕꯨ ꯊꯝꯈꯤꯕꯅꯤꯗꯣ꯫ ꯑꯁꯨꯛ ꯁꯥꯡꯈ꯭ꯔꯕ ꯂꯝꯕꯦꯜ ꯅꯨꯡ ꯑꯁꯤꯗ ꯑꯋꯥꯕ ꯀꯌꯥꯕꯨ ꯃꯥꯌꯣꯛꯅꯗꯨꯅ ꯅꯪꯁꯨ ꯅꯍꯥꯛꯀꯤ ꯅꯨꯡꯁꯤꯕ ꯑꯃꯒꯤꯗꯃꯛ ꯍꯩꯅ ꯈꯣꯡꯊꯥꯡꯕꯨ ꯇꯨꯡ ꯏꯜꯂꯛꯈꯤꯕꯅꯤ꯫ ꯑꯣꯟꯊꯣꯛꯅ ꯅꯨꯡꯁꯤꯗ ꯅꯍꯥꯛꯁꯦ꯫ ꯄꯨꯟꯁꯤ ꯑꯁꯤꯅ ꯂꯣꯏꯗ꯭ꯔꯤ ꯐꯥꯎꯕ ꯅꯪꯕꯨꯗꯤ ꯊꯥꯗꯣꯛꯂꯔꯣꯏ꯫" ꯁꯤꯡꯌꯥꯒꯤ ꯅꯥꯃꯤꯕ ꯅꯨꯡꯁꯤꯠꯂꯛ ꯑꯗꯨꯗ ꯑꯏꯪꯕ ꯃꯥꯂꯤꯌꯥ ꯑꯗꯨꯅ ꯂꯤꯔꯤ ꯂꯤꯔꯤ ꯍꯨꯝꯗꯨꯅ ꯅꯥꯎꯁꯨꯝ ꯏꯁꯩꯒꯨꯝ ꯁꯌꯦꯛꯅ ꯃꯣꯡꯌꯥꯝ ꯑꯗꯨ ꯋꯥꯈꯜ ꯑꯗꯨꯕꯨ ꯅꯥꯎꯊꯦꯝꯗꯨꯅ ꯅꯥꯎꯁꯨꯝꯈ꯭ꯔꯤ꯫ ꯎꯄꯥꯜ ꯑꯗꯨꯗ ꯉꯥꯊꯥ ꯃꯣꯡꯌꯥꯝ ꯑꯗꯨ ꯃꯃꯤꯠ ꯑꯗꯨ ꯎꯏꯁꯤꯟ ꯅꯤꯡꯉꯥꯏꯗꯨꯅ ꯇꯨꯝꯊꯈ꯭ꯔꯤ꯫ ꯇꯨꯝꯊꯈꯤꯕꯒ ꯋꯥꯈꯜ ꯑꯗꯨꯒꯤ ꯃꯦꯡꯅꯥꯏꯗꯕ ꯃꯪꯂꯥꯟ꯫ ꯃꯐꯝ ꯑꯗꯨꯗ ꯌꯥꯔꯦꯛꯄꯗ ꯈꯣꯝꯂꯦꯟ ꯑꯗꯨꯗ ꯀꯔꯤꯒꯨꯝꯕ ꯃꯪꯂꯥꯟ ꯆꯥꯃꯈꯛ ꯃꯪꯂꯨꯔꯤ꯫ ꯃꯪꯂꯥꯟ ꯑꯗꯨꯒ ꯃꯐꯝ ꯑꯗꯨꯒ ꯊꯥꯒꯣꯟꯅꯕ ꯃꯔꯤ ꯂꯩꯅꯩ꯫ ꯑꯗꯨꯉꯩ ꯀꯨꯝꯖꯥ ꯀꯌꯥꯒꯤ ꯃꯃꯥꯡꯅꯤ꯫ ꯅꯣꯡꯖꯨꯝꯕ ꯈꯨꯟꯖꯥꯝꯕ ꯑꯃꯗꯤ ꯀꯥꯗꯝꯕ ꯄꯥꯝꯍꯩꯕ ꯑꯅꯤꯅ ꯃꯔꯝ ꯂꯝꯈꯩ ꯋꯥꯍꯧꯗꯒꯤ ꯑꯀꯜ ꯑꯊꯧ ꯁꯛꯅꯤꯡꯉꯥꯏ ꯅꯤꯡꯉꯥꯏ ꯁꯪꯗꯥꯅꯔꯝꯃꯤ꯫ ꯈꯨꯟꯖꯥꯝꯕꯅ, "ꯐꯩ, ꯅꯪꯅ ꯉꯝꯕ ꯁꯛꯂꯦ ꯏꯔꯝ ꯑꯁꯤ ꯂꯧꯖꯍꯧ꯫ ꯑꯩꯅ ꯉꯝꯕ ꯁꯛꯂꯦ ꯅꯪꯕꯨ ꯂꯦꯝꯅ ꯊꯥꯔꯔꯣꯏ꯫" ꯄꯥꯝꯍꯩꯕꯅ, "ꯌꯥꯋꯥ ꯑꯅꯤ ꯁꯨꯅ ꯀꯥꯡꯖꯔꯣꯏ꯫ ꯍꯥꯏꯌꯨ, ꯅꯍꯥꯛꯀꯤ ꯑꯄꯥꯝꯕꯗꯨ ꯑꯗꯨꯃꯛ ꯃꯗꯨꯕꯨ ꯇꯧꯁꯤ꯫" ꯈꯨꯟꯖꯥꯝꯕꯅ, "ꯃꯐꯝ ꯑꯁꯤꯃꯛꯇꯗ ꯂꯝꯂꯦꯟ ꯂꯝꯖꯥꯎ ꯑꯁꯤꯗ ꯏꯔꯝ ꯂꯝꯈꯩ ꯃꯍꯥꯛꯀꯤꯗꯃꯛ ꯌꯦꯛꯅꯕ ꯑꯣꯏꯔꯤꯕ ꯅꯍꯥꯛꯀ ꯊꯕꯥꯛ ꯆꯥꯡꯒꯣꯏꯅꯨꯡ ꯄꯥꯝꯕꯣꯝꯗ ꯇꯥ ꯑꯣꯏꯅ ꯆꯥꯏꯅ ꯄꯨꯡꯕ ꯊꯣꯟ ꯆꯥꯏꯅꯁꯤꯔꯣ꯫ ꯀꯣꯅꯨꯡ ꯃꯍꯥꯛꯅ ꯑꯆꯨꯝꯕ ꯃꯍꯥꯛꯄꯨ ꯋꯥꯌꯦꯟꯁꯅꯨ꯫" ꯋꯥꯐꯝ ꯑꯁꯤꯗ ꯃꯈꯣꯏ ꯑꯅꯤꯃꯛ ꯍꯣꯌꯥꯔꯦ꯫ ꯃꯐꯝ ꯑꯗꯨꯃꯛꯇꯗ ꯁꯥꯝꯕ ꯐꯥꯕ ꯃꯈꯣꯏ ꯑꯅꯤꯗꯣ ꯇꯤꯃꯦꯟ ꯇꯥꯕꯨ ꯂꯪꯅꯅ ꯆꯥꯏꯅꯔꯛꯂꯝꯃꯤ꯫ ꯈꯨꯟꯖꯥꯝꯕꯅ ꯑꯃꯨꯛ ꯂꯪꯉꯤ ꯃꯄꯥꯟꯗꯤ, ꯄꯥꯝꯍꯩꯕꯅ ꯑꯃꯨꯛ ꯂꯪꯉꯤ ꯃꯊꯦꯡꯗꯤ꯫ ꯋꯥꯡꯂꯦꯟ ꯃꯇꯝ ꯈꯔꯗꯤ ꯑꯗꯨꯃꯛ ꯆꯥꯏꯅꯩ꯫ ꯑꯗꯨꯕꯨ ꯑꯉꯝꯕ ꯍꯥꯏꯕꯗꯨꯗꯤ ꯀꯅꯥꯅꯁꯨ ꯁꯛꯄ ꯉꯝꯗꯦ꯫ ꯄꯨꯡꯒꯣꯏ ꯃꯥꯗꯤ ꯑꯁꯨꯃꯛ ꯊꯦꯡꯖꯤꯜꯂꯛꯂꯝꯃꯤ꯫ ꯀꯣꯟꯅꯊꯪꯗ ꯇꯤꯃꯦꯟ ꯇꯥ ꯂꯪꯅꯕ ꯑꯗꯨꯅ ꯃꯌꯥꯔꯣꯏ ꯈꯪꯗꯅ ꯄꯥꯊꯧ ꯑꯅꯤ ꯑꯗꯨ ꯁꯥꯃꯨ ꯍꯛꯆꯥꯡ ꯄꯥꯛꯊꯦꯡꯅ ꯆꯥꯏꯅꯔꯛꯂꯦꯗꯣ꯫ ꯃꯗꯨ ꯐꯥꯎꯕ ꯑꯃꯅ ꯑꯃꯕꯨ ꯂꯥꯛꯆꯕ ꯉꯝꯗꯦ꯫ ꯃꯗꯨꯒꯤ ꯃꯇꯨꯡ ꯋꯥꯡꯃ ꯋꯥꯡꯃ ꯂꯦꯞꯅꯗꯨꯅ ꯇꯤꯃꯦꯟ ꯇꯥ ꯑꯃꯨꯛ ꯂꯪꯅꯔꯦ꯫ ꯁꯤꯡꯉꯨ ꯃꯍꯥꯛꯀꯤ ꯀꯨꯝꯍꯩ ꯑꯗꯨ ꯂꯣꯏꯁꯤꯜꯂꯒꯦ ꯈꯜꯂ ꯃꯥꯜꯂꯤ꯫ ꯈꯨꯟꯖꯥꯝꯕ ꯄꯥꯝꯍꯩꯕ ꯑꯅꯤ ꯑꯗꯣ ꯃꯈꯨꯠꯇ ꯇꯤꯃꯦꯟ ꯇꯥ ꯑꯗꯨꯕꯨ ꯁꯤꯖꯦꯠ ꯄꯥꯏ꯫ ꯋꯥꯡꯂꯦꯟ ꯃꯇꯝ ꯑꯃꯠꯇꯗ ꯃꯗꯨꯕꯨ ꯋꯥꯡꯅ ꯂꯥꯟꯅ ꯂꯪꯅꯔꯛꯏ꯫ ꯇꯤꯃꯦꯟ ꯇꯥ ꯃꯆꯤꯜ ꯑꯇꯨꯝꯕꯗꯨꯅ ꯅꯨꯡꯁꯤꯠꯀꯤ ꯃꯃꯥꯡ ꯊꯥ ꯑꯁꯨꯝ ꯄꯥꯏꯔꯛꯄꯅ ꯈꯨꯟꯖꯥꯝꯕ ꯑꯃꯗꯤ ꯄꯥꯝꯍꯩꯕꯒꯤ ꯃꯊꯕꯥꯛꯃꯛꯇꯗ ꯌꯨꯡꯗꯨꯅ ꯊꯕꯥꯛ ꯆꯨꯡꯒꯣꯏ ꯄꯥꯃꯣꯝ ꯇꯥ ꯑꯣꯏꯅ ꯌꯥꯏꯕꯤ ꯊꯋꯥꯏꯕꯨ ꯄꯨꯟꯅ ꯊꯥꯃꯤꯟꯅꯈꯤ꯫ ꯍꯩꯔꯦꯝ ꯈꯨꯟꯖꯥ ꯃꯤꯌꯥꯝꯅ ꯊꯧꯗꯧ ꯑꯗꯨꯕꯨ ꯎꯔꯨꯕ ꯊꯣꯛ ꯅꯣꯡꯊꯥꯡꯒꯨꯝ ꯈꯦꯛꯅ ꯂꯥꯎꯅ ꯇꯦꯡꯊꯥꯅꯈꯤ꯫ ꯃꯤꯌꯥꯝ ꯑꯗꯨ ꯃꯐꯝ ꯑꯗꯨꯗ ꯇꯤꯜꯂꯔꯤ꯫ ꯑꯗꯨ ꯀꯧꯕ ꯅꯣꯡꯂꯦꯟ ꯑꯗꯨ ꯅꯤꯡꯁꯤꯡꯅꯤꯉꯥꯏ ꯄꯥꯊꯧ ꯑꯅꯤꯅ ꯄꯨꯟꯅ ꯊꯋꯥꯏ ꯊꯥꯃꯤꯟꯅꯈꯤꯕ ꯃꯐꯝ ꯑꯗꯨꯕꯨ ꯈꯨꯔꯨꯝꯖꯩ꯫ ꯅꯣꯡꯒꯥꯃꯤꯟꯅꯈꯤꯕ ꯈꯝꯅꯨꯡ ꯁꯋꯥ ꯇꯥꯟꯈꯤꯕ ꯃꯐꯝ ꯑꯗꯨꯕꯨ ꯍꯩꯔꯦꯝ ꯈꯨꯟꯖꯥ ꯃꯤꯌꯥꯝꯅ ꯂꯩꯄꯨꯡ ꯑꯣꯏꯅ ꯊꯣꯜꯂꯤ꯫ ꯂꯩꯄꯨꯡ ꯑꯗꯨꯒꯤ ꯃꯊꯛꯇ ꯄꯥꯃꯦꯜ ꯎꯅꯤꯡꯊꯧ ꯊꯥꯔꯤ꯫ ꯄꯥꯃꯦꯜ ꯑꯗꯨꯕꯨ ꯈꯨꯟꯖꯥ ꯃꯤꯌꯥꯝꯅ ꯆꯦꯛꯁꯤꯟꯅ ꯁꯦꯟꯅꯖꯩ꯫ ꯑꯁꯨꯝꯅ ꯅꯣꯡꯃ ꯅꯣꯡ ꯍꯧꯈꯤꯕꯅ ꯍꯧꯖꯤꯛꯇꯤ ꯄꯥꯃꯦꯜ ꯑꯗꯨ ꯁꯔꯦꯞ ꯀꯥꯡꯗꯣꯡ ꯐꯥ ꯎꯖꯥꯎ ꯑꯃ ꯍꯥꯏꯕꯗꯨ ꯑꯣꯏꯔꯦ꯫ ꯃꯇꯝ ꯀꯌꯥ ꯍꯧꯈ꯭ꯔꯦ꯫ ꯑꯁꯨꯝꯅ ꯁꯨꯃꯛ ꯂꯩꯔꯛꯄꯅ ꯑꯃꯨꯛꯁꯨ ꯂꯩꯕꯥꯛ ꯑꯅꯤꯗꯨ ꯅꯤꯡꯉꯥꯏ ꯁꯪꯗꯥꯅꯔꯛꯂꯝꯃꯤ꯫ ꯀꯔꯤꯒꯤ ꯋꯥꯍꯧꯅ ꯂꯣꯏꯄꯣꯠ ꯃꯥꯕꯨ ꯀꯥꯔꯛꯇꯕꯒꯤ ꯈꯨꯟꯖꯥꯝꯕ ꯄꯥꯝꯍꯩꯕ ꯑꯅꯤꯒꯤ ꯍꯥꯡꯇꯛꯇꯒꯤ ꯂꯩꯕꯥꯛ ꯑꯅꯤ ꯑꯁꯤ ꯑꯃꯒ ꯑꯃꯒ ꯅꯨꯡꯁꯤꯅꯗꯦ꯫ ꯑꯗꯨꯅ ꯃꯔꯝ ꯑꯣꯏꯔꯒ ꯄꯣꯏꯔꯩ ꯃꯩꯇꯩ ꯑꯁꯤꯅ ꯀꯨꯝꯖꯥ ꯀꯌꯥ ꯍꯩꯔꯦꯝ ꯈꯨꯜ ꯑꯁꯤꯗ ꯂꯣꯏꯄꯣꯠ ꯀꯥꯈꯤꯗꯦ꯫ ꯅꯣꯡꯃꯒꯤ ꯃꯇꯝꯅꯤ꯫ ꯍꯩꯔꯦꯝ ꯈꯨꯜꯒꯤ ꯑꯆꯝꯕ ꯃꯅꯥꯏ ꯑꯃ ꯄꯣꯏꯔꯩ ꯂꯝꯗꯝꯗ ꯌꯥꯡꯉꯣꯏ ꯈꯨꯔꯨꯞ ꯊꯧꯗꯨꯅ ꯄꯥꯎ ꯍꯟꯖꯕ ꯂꯥꯛꯈꯤ꯫ ꯑꯉꯝꯕꯁꯤꯡꯕꯨ ꯏꯌꯥꯗ ꯅꯥꯄꯤꯁꯤ ꯀꯣꯟ ꯌꯥꯡꯋꯥꯒꯨꯝ ꯃꯥꯂꯦꯝ ꯑꯁꯤꯗ ꯈꯨꯔꯨ ꯈꯨꯗꯛ ꯀꯨꯟ ꯄꯨꯅꯦꯝꯖꯔꯤ꯫ ꯍꯩꯔꯦꯝ ꯈꯨꯂꯥꯛꯄꯒꯤ ꯌꯥꯊꯪ ꯃꯇꯨꯡ ꯏꯟꯅ ꯃꯐꯝ ꯑꯁꯤꯗ ꯄꯥꯎꯕꯨ ꯊꯥꯕ ꯂꯥꯛꯄꯅꯤꯗꯣ꯫ ꯂꯥꯜꯂꯕꯗ ꯉꯥꯛꯄꯤꯌꯨꯗꯣ, ꯁꯣꯏꯔꯕꯗ ꯀꯟꯕꯤꯌꯨ꯫ ꯆꯍꯤ ꯀꯨꯝꯖꯥ ꯀꯌꯥ ꯂꯣꯏꯄꯣꯠ ꯃꯥꯕꯨ ꯀꯥꯔꯛꯇꯕ ꯀꯨꯏꯔꯦꯗꯣ꯫ ꯃꯁꯤꯅ ꯃꯔꯝ ꯑꯣꯏꯔꯒ ꯍꯩꯔꯦꯝ ꯈꯨꯂꯥꯛꯄꯒꯤ ꯃꯁꯥꯗꯨ ꯑꯁꯥꯎꯕꯅ ꯃꯍꯦꯜꯂꯦꯗꯣ꯫ ꯑꯃꯨꯛꯇꯗꯤ ꯍꯩꯔꯦꯝ ꯈꯨꯟꯗ ꯂꯥꯛꯇꯨꯅ ꯈꯣꯏꯅ ꯋꯥꯕꯨ ꯋꯥꯇꯥꯅꯔꯨꯗꯣ꯫ ꯌꯥꯊꯪ ꯑꯁꯤ ꯄꯥꯎꯁꯥꯔꯝꯂꯒ ꯃꯅꯥꯏ ꯑꯗꯨ ꯃꯌꯨꯝ ꯇꯝꯅꯕ ꯊꯨꯅ ꯍꯟꯈ꯭ꯔꯦ꯫ ꯑꯔꯦꯞꯄ ꯌꯥꯋꯥ ꯆꯤꯡꯒꯣꯏ ꯅꯠꯇꯦ ꯄꯥꯎꯁꯥꯅꯔꯝꯂꯤꯕꯁꯤ ꯄꯨꯝꯅꯃꯛ ꯃꯤꯅꯝꯕꯅꯤ꯫ ꯑꯗꯨꯕꯨ ꯄꯣꯏꯔꯩ ꯃꯩꯇꯩ ꯅꯤꯡꯊꯧ ꯂꯩꯃ ꯑꯅꯤꯗꯤ ꯌꯥꯋꯥ ꯑꯗꯨꯗ ꯊꯥꯖꯔꯨꯏ꯫ ꯃꯄꯥ ꯅꯤꯡꯊꯧꯒꯤ ꯍꯥꯡꯇꯛꯇ ꯌꯦꯛꯅꯕ ꯑꯣꯏꯅ ꯂꯩꯔꯨꯔꯕꯁꯨ, ꯃꯆꯥ ꯃꯍꯥꯛꯀꯤ ꯍꯥꯡꯇꯛꯇꯗꯤ ꯅꯨꯡꯁꯤ ꯂꯪꯂꯥꯕꯨ ꯆꯦꯠꯅ ꯈꯨꯟ ꯄꯥꯟꯃꯤꯟꯅꯒꯦ ꯈꯜꯂꯦꯗꯣ꯫ ꯅꯨꯃꯤꯠ ꯁꯤꯡꯕꯨꯝ ꯅꯤꯅꯤ ꯍꯧꯖꯤꯟꯈ꯭ꯔꯦ꯫ ꯄꯣꯏꯔꯩ ꯃꯩꯇꯩ ꯅꯤꯡꯊꯧ ꯊꯕꯥꯟ ꯊꯥꯕꯒꯤ ꯃꯁꯥꯅꯧ ꯃꯦꯝꯁꯅꯥ ꯃꯣꯡꯌꯥꯝ ꯆꯥꯎꯕ ꯑꯗꯣ ꯍꯩꯔꯦꯝ ꯈꯨꯜꯗ ꯂꯣꯏꯄꯣꯠ ꯃꯥꯕꯨ ꯀꯥꯔꯛꯏ꯫ ꯃꯅꯥꯏ ꯃꯁꯦꯜ ꯈꯔꯗꯤ ꯂꯣꯏꯅꯖꯔꯛꯏ꯫ ꯋꯥꯈꯜ ꯑꯗꯨꯗ ꯀꯔꯤꯁꯨ ꯑꯃꯛꯄ ꯑꯃꯠꯇ ꯌꯥꯎꯖꯗꯦ, ꯆꯤꯡꯅꯕ ꯑꯃꯠꯇ ꯄꯣꯛꯇꯅ ꯑꯁꯨꯝ ꯂꯥꯛꯏ꯫ ꯑꯁꯨꯝ ꯂꯥꯛꯄꯅ ꯂꯝꯂꯦꯟ ꯑꯃ ꯌꯧꯔꯛꯂꯦ꯫ ꯂꯝꯂꯦꯟ ꯑꯗꯨꯒꯤ ꯀꯣꯂꯣꯏ ꯃꯤꯡꯂꯦꯟ ꯂꯩꯔꯝꯗ꯭ꯔꯤ꯫ ꯑꯗꯨꯛ ꯐꯖꯕ ꯂꯝꯂꯦꯟ ꯑꯗꯨꯕꯨ ꯃꯃꯤꯠ ꯑꯗꯨꯅ ꯄꯦꯟꯅ ꯃꯥꯌꯦꯡꯖꯩ꯫ ꯃꯤꯠꯌꯦꯡ ꯆꯣꯏꯅꯤꯡꯗꯦꯗ ꯂꯝꯂꯦꯟ ꯑꯁꯤꯗꯤ, ꯌꯦꯡꯂꯤ ꯃꯈꯩꯁꯨ ꯄꯦꯟꯅꯥꯏꯗꯦꯗꯣ꯫ ꯆꯤꯡꯌꯥ ꯑꯁꯤꯒꯤ ꯅꯥꯛꯇ ꯍꯧꯔꯤꯕ ꯄꯥꯃꯦꯜꯁꯤꯡ ꯑꯁꯤꯒꯤ ꯃꯍꯩꯅ ꯖꯨꯝ ꯖꯨꯝ ꯊꯔꯥꯛ ꯊꯔꯥꯛ ꯌꯥꯅ ꯄꯥꯜꯂꯤꯕ, ꯃꯆꯨ ꯊꯣꯛꯄ ꯂꯩꯔꯥꯡꯅ ꯂꯩꯆꯨ ꯀꯌꯥꯕꯨ ꯑꯣꯏꯅ ꯄꯨꯟꯁꯤꯟ, ꯏꯌꯥꯟ ꯌꯥꯟꯁꯤꯟ, ꯌꯦꯡꯕꯗ ꯅꯤꯡꯊꯤꯕ ꯂꯩꯇꯦꯡꯕꯨ ꯑꯣꯏ꯫ ꯃꯆꯨ ꯃꯔꯥꯡ ꯃꯔꯥꯡ ꯑꯣꯏꯅ ꯍꯧ ꯐꯖꯈ꯭ꯔꯦꯗ꯫ ꯅꯤꯡꯊꯤꯕ ꯃꯐꯝ ꯑꯁꯤꯕꯨ ꯍꯌꯦꯡ ꯀꯣꯟꯅ ꯇꯨꯡꯒꯤ ꯃꯤꯔꯣꯜꯅ ꯆꯤꯡꯒꯣꯏ ꯅꯥꯍꯧꯅꯕ ꯂꯝꯂꯦꯟ ꯊꯔꯥꯡ ꯈꯨꯜ ꯍꯥꯏꯅꯕꯨ ꯃꯤꯡꯅꯥꯏꯅꯔꯝꯂꯒꯦꯗꯣ꯫ ꯑꯁꯨꯝ ꯂꯥꯛꯄꯅ ꯍꯧꯖꯤꯛꯇꯤ ꯍꯩꯔꯦꯝ ꯈꯨꯜ ꯑꯗꯨꯕꯨ ꯌꯧꯔꯦꯗꯣ꯫ ꯍꯩꯔꯦꯝ ꯈꯨꯜꯂꯥꯛꯄꯗꯨ ꯂꯝꯂꯦꯟ ꯂꯃꯈꯥꯡꯗ ꯊꯠꯇꯨꯅ ꯂꯩꯔꯝꯈꯤ꯫ ꯃꯈꯨꯠꯇ ꯈꯨꯠꯁꯨ ꯄꯥꯏꯕ ꯀꯌꯥꯅ ꯂꯨꯝꯗꯨꯅ ꯂꯩꯔꯝꯈꯤ꯫ ꯃꯈꯣꯏꯅ ꯃꯍꯥꯛꯅ ꯂꯣꯏꯅꯔꯛꯄ ꯄꯣꯏꯔꯩ ꯃꯅꯥꯏ ꯃꯁꯦꯜ ꯈꯔ ꯑꯗꯨꯒꯤ ꯃꯊ꯭ꯋꯥꯏ ꯑꯗꯨ ꯂꯧꯔꯦ꯫ ꯆꯤꯡꯒꯤ ꯈꯨꯅꯨ ꯈꯣꯡꯖꯣꯝꯕꯤꯒꯨꯝ ꯈꯜꯂꯨꯗꯦ, ꯇꯝꯒꯤ ꯍꯉꯣꯏ ꯃꯤꯈꯨꯞꯄꯤꯒꯨꯝ ꯎꯔꯨꯗꯦ꯫ ꯃꯈꯨꯠ ꯑꯗꯨ ꯂꯣꯟꯅꯅ ꯌꯥꯋꯥ ꯄꯔꯩ ꯇꯦꯡꯊꯥꯖꯩ꯫ ꯑꯗꯨꯕꯨ ꯌꯥꯕ ꯀꯧꯕ ꯂꯩꯇ꯭ꯔꯤ꯫ ꯍꯩꯔꯦꯝ ꯈꯨꯜꯂꯥꯛꯄ ꯃꯁꯥꯃꯛꯅ ꯃꯖꯥꯏꯕꯤ ꯃꯦꯝꯁꯅꯥꯒꯤ ꯇꯥꯡꯖ ꯂꯨꯔꯦꯜ ꯑꯗꯨꯕꯨ ꯈꯨꯠꯁꯨ ꯊꯥꯡꯅ ꯀꯛꯈ꯭ꯔꯦ꯫ ꯀꯛꯂꯕ ꯃꯀꯣꯛ ꯑꯗꯨ ꯂꯩꯄꯨꯡ ꯑꯗꯨꯒꯤ ꯃꯅꯥꯛ ꯇꯝꯅ ꯄꯨꯗꯨꯅ ꯂꯥꯛꯈꯤ꯫ ꯃꯐꯝ ꯑꯗꯨꯗ ꯂꯦꯞꯄꯨꯡ ꯑꯗꯨꯒꯤ ꯃꯊꯛꯇ ꯍꯧꯔꯤꯕ ꯄꯥꯃꯦꯜ ꯎꯅꯤꯡꯊꯧ ꯑꯗꯨ ꯃꯃꯤꯠ ꯑꯗꯨꯅ ꯌꯦꯡꯖꯩ꯫ ꯑꯋꯥꯡꯕ ꯎꯅꯤꯡꯊꯧ ꯐꯩꯔꯥ ꯊꯛꯇ ꯀꯛꯂꯕ ꯂꯨꯔꯦꯜ ꯑꯗꯨꯕꯨ ꯊꯦꯠꯈ꯭ꯔꯦ꯫ ꯃꯇꯝ ꯈꯔꯒꯤ ꯃꯇꯨꯡꯅꯤ, ꯄꯨꯝꯅꯃꯛ ꯆꯤꯡꯉꯨ ꯃꯍꯥꯛꯇꯤ ꯎꯔꯤꯕꯅꯤ꯫ ꯅꯤꯡꯉꯝꯗꯅ ꯁꯤꯈꯤꯕ ꯊꯋꯥꯏ ꯑꯗꯨꯒꯤ ꯃꯩꯆꯥꯛ ꯑꯗꯨꯕꯨ ꯈꯪꯂꯗꯨꯅ ꯆꯤꯡꯉꯨ ꯃꯍꯥꯛꯅ ꯊꯧꯁꯤꯜ ꯑꯃ ꯁꯤꯜꯂꯤ꯫ ꯅꯣꯡꯃꯒꯤ ꯅꯨꯃꯤꯠ ꯑꯃꯗ ꯆꯤꯡꯉꯨ ꯃꯍꯥꯛꯀꯤ ꯊꯧꯖꯥꯜꯗꯒꯤ ꯐꯩꯔꯥ ꯊꯛꯇ ꯊꯦꯠꯂꯤꯕ ꯂꯨꯔꯦꯜ ꯑꯗꯣ ꯂꯩꯔꯥꯡ ꯑꯣꯏꯅ ꯑꯣꯟꯈ꯭ꯔꯦ꯫ ꯐꯩꯔꯥ ꯊꯛꯇ ꯁꯥꯠꯂꯤꯕ ꯂꯩꯔꯥꯡ ꯑꯗꯣ ꯍꯩꯔꯦꯝ ꯈꯨꯜꯂꯥꯛꯄꯅ ꯎꯔꯦ, ꯊꯦꯡꯅꯔꯦ꯫ ꯃꯗꯨꯕꯨ ꯎꯕꯗ ꯃꯕꯨꯛꯅꯤꯡ ꯑꯗꯨ ꯅꯨꯡꯁꯤꯔꯛ ꯅꯤꯡꯉꯝꯗꯕ ꯐꯥꯎꯖꯩ꯫ ꯃꯖꯥ ꯏꯕꯦꯝꯃ ꯃꯦꯝꯁꯅꯥꯒꯤ ꯊꯋꯥꯏꯅ ꯂꯥꯡꯑꯣꯟꯕ ꯂꯩꯔꯥꯡꯅꯤ ꯍꯥꯏꯕꯗꯨ ꯈꯪꯂꯤ꯫ ꯂꯩꯔꯥꯡ ꯑꯗꯨꯕꯨ ꯌꯦꯡ ꯃꯦꯝꯁꯅꯥ ꯃꯍꯥꯛꯀꯤ ꯀꯣꯂꯣꯏ ꯃꯤꯡꯂꯦꯟ ꯂꯧꯔꯒ ꯂꯩꯁꯅꯥ ꯍꯥꯏꯗꯅ ꯅꯤꯡꯊꯤꯅ ꯀꯣꯂꯣꯏꯔꯤ꯫ ꯑꯗꯨꯉꯩ ꯃꯐꯝ ꯑꯗꯨꯗ ꯊꯋꯥꯏ ꯄꯣꯟꯊꯥꯅꯈꯤꯕ ꯅꯣꯡꯖꯨꯝꯕ ꯀꯗꯝꯕ ꯑꯅꯤꯒꯤ ꯃꯤꯡꯂꯦꯟ ꯑꯗꯨ ꯂꯧꯔꯒ ꯁꯤꯡꯉꯦꯜ ꯃꯍꯥꯛꯀꯤ ꯃꯤꯡꯅꯥꯏꯗꯕ ꯃꯤꯡꯂꯦꯟ ꯑꯗꯨꯕꯨ ꯃꯦꯂꯩ ꯂꯩꯁꯅꯥ ꯅꯣꯡꯖꯨꯝꯕ ꯀꯗꯝꯕ ꯍꯥꯏꯗꯨꯅ ꯀꯣꯜꯂꯣꯏꯅꯗꯨꯅ ꯄꯨꯟꯅ ꯁꯩꯌꯦꯛꯈꯤ꯫ ꯑꯁꯨꯝꯅ ꯃꯪꯂꯥꯟ ꯑꯗꯨ ꯂꯣꯏꯁꯤꯟꯈꯤ꯫ ꯃꯣꯡꯌꯥꯝꯕ ꯃꯤꯀꯞ ꯊꯣꯛꯂꯛꯏ꯫ ꯃꯇꯝ ꯑꯗꯨ ꯑꯃꯝ ꯑꯉꯥꯟ ꯁꯤꯟꯅꯔꯝꯃꯤ꯫ ꯃꯃꯥꯏꯗꯣ ꯅꯣꯟꯈꯠꯇꯨꯅ ꯄꯥꯃꯦꯜ ꯊꯛꯇ ꯍꯧꯔꯤꯕ ꯁꯤꯡꯉꯦꯜ ꯑꯗꯨꯗ ꯄꯦꯟꯅ ꯃꯌꯦꯡꯁꯩ꯫ ꯅꯤꯡꯊꯤꯖꯩꯗꯀꯣ ꯂꯩꯔꯥꯡ ꯅꯪꯒꯤ ꯅꯁꯛ ꯑꯁꯤ꯫ ꯂꯩꯔꯥꯡ ꯅꯪꯕꯨ ꯌꯦꯡꯂ ꯌꯦꯡꯂꯒ ꯊꯃꯣꯏ ꯂꯀꯥ ꯑꯁꯤ ꯃꯩ ꯋꯥꯏꯔꯛꯂꯤ꯫ ꯆꯩꯖꯤꯡꯔꯣꯜꯒꯤ ꯂꯩꯔꯥꯡꯅꯤ ꯃꯇꯤꯛ ꯃꯒꯨꯟꯅ ꯊꯟꯕꯤ꯫ ꯃꯇꯝ ꯑꯗꯨꯗ ꯇꯨꯝꯗꯨꯅ ꯂꯩꯔꯨꯕ ꯅꯨꯡꯒꯥꯔꯦ ꯑꯗꯨ ꯈꯣꯝꯂꯦꯟ ꯃꯤꯀꯞ ꯊꯣꯛꯂꯛꯏ꯫ ꯃꯁꯥꯅꯧ ꯃꯣꯡꯌꯥꯝꯕꯅ ꯐꯩꯔꯥ ꯊꯛꯇ ꯌꯦꯡꯂꯤꯕꯗꯨ ꯎꯔꯗꯨꯅ ꯃꯍꯥꯛꯁꯨ ꯌꯦꯡꯈꯠꯂꯤ꯫ ꯑꯗꯨꯒ ꯍꯥꯏꯔꯛꯂꯝꯃꯤ ꯅꯨꯡꯒꯥꯔꯦꯅ, "ꯑꯣꯟꯊꯣꯛꯅ ꯐꯖꯈ꯭ꯔꯦꯗ꯫ ꯑꯋꯥꯡꯕ ꯋꯥꯈꯜꯒꯤ ꯏꯔꯣꯏꯅ ꯑꯋꯥꯡꯕ ꯐꯩꯔꯥ ꯊꯛꯇꯕꯨ ꯀꯥꯏꯗꯣꯡꯕ꯫ ꯏꯁꯥꯕꯤ ꯂꯩꯔꯥꯡ ꯂꯩꯔꯣꯡ ꯑꯃꯠꯇꯕꯨ ꯎꯄꯥꯜ ꯑꯁꯤꯗꯀ ꯍꯦꯛꯂꯛꯎꯗꯣ꯫" ꯃꯣꯡꯌꯥꯝꯕꯅ, "ꯌꯥꯋꯥ ꯆꯤꯡꯒꯣꯏꯅꯔꯤꯕꯗꯣ ꯑꯣꯟꯅꯔꯦ꯫ ꯑꯗꯨꯝꯅ ꯌꯥꯋꯥ ꯄꯔꯩꯅꯒꯅꯨ꯫" ꯅꯨꯡꯒꯥꯔꯩꯅ, "ꯏ, ꯀꯔꯤꯒꯤ?" ꯃꯣꯡꯌꯥꯝꯕꯗꯣ ꯃꯁꯥꯅꯧ ꯅꯨꯡꯒꯥꯔꯩ ꯑꯗꯨꯕꯨ ꯌꯦꯡ ꯉꯔꯥꯡ ꯑꯍꯤꯡꯗ ꯃꯍꯥꯛꯀꯤ ꯈꯣꯝꯂꯦꯟ ꯃꯪꯂꯥꯟ ꯆꯥꯗ ꯃꯪꯈꯤꯕ ꯃꯃꯥꯡꯊꯛꯀꯤ ꯃꯪꯂꯥꯟ ꯊꯧꯗꯣꯛ ꯑꯗꯣ ꯄꯨꯝꯅꯃꯛ ꯂꯤꯗꯨꯅ ꯇꯥꯍꯜꯂꯤ꯫ ꯂꯩꯔꯥꯡ ꯑꯗꯨꯒꯤ ꯃꯒꯨꯟ ꯑꯗꯨꯕꯨ ꯈꯪꯍꯜꯂꯤ꯫ ꯅꯨꯡꯒꯥꯔꯩꯅ, "ꯁꯤꯡꯉꯨ ꯅꯣꯡꯗꯝ ꯃꯥꯁꯨ ꯀꯜꯂꯤꯗꯣ꯫ ꯅꯆꯥꯅꯃꯣꯝ ꯑꯩꯅ ꯍꯥꯏꯈꯤꯕ ꯋꯥꯐꯝ ꯑꯗꯨꯕꯨ ꯁꯣꯏꯈꯤꯕꯅꯤ ꯈꯟꯗꯨꯅ ꯉꯥꯛꯄꯤꯌꯨꯗꯣ꯫ ꯂꯩꯔꯥꯡ ꯑꯁꯤ ꯍꯦꯛꯂꯒꯨꯝꯁꯤ꯫" ꯃꯣꯡꯌꯥꯝꯕꯅ, "ꯃꯔꯣꯡ 13ꯅ ꯂꯩꯇꯦꯡꯅ ꯅꯥꯛ ꯌꯦꯠ ꯂꯣꯡꯕ ꯂꯩꯔꯥꯡ꯫ ꯁꯤꯡꯉꯦꯜ ꯂꯩꯈꯣꯡꯅ ꯌꯦꯡꯕꯗ ꯈꯨꯕꯣꯝ ꯇꯣꯡꯁꯥ ꯃꯥꯟꯕ ꯂꯩ꯫ ꯁꯤꯡꯉꯨ ꯊꯧꯖꯥꯜ ꯇꯨꯡꯏꯟꯅ ꯂꯣꯔꯦꯜ ꯊꯛꯇꯒꯤ ꯑꯣꯟꯈꯤꯕꯤ ꯎꯇꯥꯡꯕꯤ ꯂꯩꯔꯥꯡꯅꯤꯗꯣ꯫ ꯂꯩꯔꯥꯡ ꯂꯩꯆꯨꯕꯨ ꯌꯦꯡꯂꯒꯅ ꯁꯅꯥ ꯑꯍꯤꯡꯕ ꯃꯆꯨ ꯃꯥꯟꯕ ꯂꯩ꯫ ꯊꯥꯁꯤꯒꯤ ꯁꯨꯛꯅ ꯃꯝꯕ ꯑꯍꯤꯡꯗ ꯃꯇꯤꯛ ꯃꯉꯥꯜ ꯐꯨꯗꯣꯛꯅ ꯄꯨꯝꯅꯃꯛꯄꯨ ꯁꯨꯝꯍꯠꯂꯒꯦ ꯃꯇꯥꯒꯨꯝ ꯊꯣꯏꯅ ꯉꯥꯟꯊꯣꯏꯕ ꯂꯩꯔꯥꯡꯅꯤ꯫ ꯁꯤꯡꯉꯦꯜ ꯂꯩꯌꯨꯜ ꯅꯨꯡꯗꯅ ꯅꯥꯎꯀꯣꯟ ꯊꯣꯡꯖꯥꯎꯔꯣꯟ ꯃꯥꯟꯕ ꯂꯩ꯫ ꯑꯗꯨꯒ ꯑꯃꯨꯛꯁꯨ ꯁꯥꯕꯤ ꯁꯅꯥꯎ ꯑꯅꯤꯒꯤ ꯂꯪꯗꯥꯏꯗꯅ ꯄꯨꯛꯅꯤꯡ ꯋꯥꯈꯜ ꯅꯨꯡꯉꯣꯜꯍꯟꯕ ꯂꯩꯔꯥꯡꯅꯤꯗꯣ꯫" ꯍꯧꯖꯤꯛꯇꯤ ꯃꯣꯡꯌꯥꯝꯕ ꯑꯃꯗꯤ ꯅꯨꯡꯒꯥꯔꯩ ꯎꯅꯤꯡꯊꯧ ꯄꯥꯃꯦꯜꯒꯤ ꯃꯈꯣꯡ ꯑꯗꯨ ꯊꯥꯗꯣꯛꯂꯝ꯫ ꯃꯈꯣꯡ ꯑꯗꯨ ꯊꯥꯡ ꯃꯣꯡꯌꯥꯝꯕ ꯃꯍꯥꯛꯅ ꯈꯣꯡꯒꯨꯜ ꯂꯤꯔꯛꯂꯤꯕ ꯂꯝꯂꯦꯟ ꯂꯝꯖꯥꯎ ꯑꯗꯨ ꯊꯤꯅꯕ ꯈꯣꯡꯗꯣꯏꯔꯛꯂꯝ꯫ ꯑꯁꯣꯝꯗꯅ ꯏꯀꯣꯟ ꯄꯨꯈ꯭ꯔꯤ ꯑꯗꯨꯗꯅꯤ꯫ ꯃꯇꯝ ꯑꯃꯗ ꯏꯔꯣꯜꯅꯨꯡꯗ ꯆꯣꯡꯊꯗꯨꯅ ꯊꯋꯥꯏ ꯊꯥꯖꯈꯤꯕ ꯌꯥꯔꯧꯁꯥꯗꯨ ꯍꯧꯖꯤꯛꯇꯤ ꯃꯁꯥꯗꯨ ꯂꯣꯏꯅꯃꯛ ꯄꯥꯊ ꯄꯨꯝꯊꯔꯦ꯫ ꯌꯥꯔꯧꯁꯥ ꯃꯍꯥꯛꯀꯤ ꯃꯇꯣꯡ ꯄꯣꯝꯕ ꯂꯣꯏꯅꯃꯛ ꯃꯥꯡꯂꯦ꯫ ꯏꯔꯣꯜꯅꯨꯡꯒꯤ ꯂꯩꯃꯥꯏ ꯑꯗꯨꯗ ꯁꯔꯨ ꯁꯌꯥꯡ ꯑꯗꯨꯗꯃꯛ ꯇꯥꯗꯨꯅ ꯂꯩ꯫ ꯑꯗꯨꯒ ꯑꯃꯅ ꯃꯈꯅꯥꯎ ꯃꯅꯨꯡꯗ ꯎꯝꯈꯤꯕ ꯃꯅꯤꯌꯥꯏ ꯑꯣꯏꯕꯗꯨꯁꯨ ꯏꯔꯣꯜꯅꯨꯡ ꯑꯗꯨꯗ ꯃꯥꯡꯗꯅ ꯏꯔꯪ ꯂꯪꯅ ꯇꯥꯗꯨꯅ ꯂꯩꯔꯤ꯫ ꯄꯣꯟꯖꯦꯡꯕꯤ ꯍꯪꯉꯣꯏ ꯕꯣꯔꯥꯕꯤ ꯑꯃꯈꯛꯅ ꯃꯅꯤꯌꯥꯏ ꯑꯣꯏꯕꯗꯨ ꯃꯁꯤꯜꯅ ꯁꯤꯛ ꯃꯈꯅꯥꯎ ꯑꯗꯨꯗ ꯎꯝꯃꯤ꯫ ꯄꯣꯟꯁꯦꯡꯕꯤꯗꯨ ꯑꯃꯨꯛꯅ ꯂꯩꯀꯪꯗ, ꯑꯃꯨꯛꯅ ꯏꯔꯣꯜꯅꯨꯡꯗ ꯂꯩ꯫ ꯑꯁꯨꯝꯅ ꯂꯩꯔꯛꯄꯅ ꯃꯈꯅꯥꯎꯗ ꯎꯝꯂꯤꯕ ꯃꯅꯤꯌꯥꯏ ꯑꯣꯏꯕꯗꯨ ꯐꯠꯇꯕ ꯁꯥꯔꯣꯏ ꯑꯅꯤꯈꯛꯅ ꯍꯦꯛ ꯎꯔꯨꯏ꯫ ꯃꯅꯤ ꯑꯗꯨꯕꯨ ꯃꯤꯇꯥꯔꯨꯏ꯫ ꯍꯪꯉꯣꯏ ꯕꯣꯔꯥꯕꯤꯗꯨꯅ ꯂꯩꯀꯪꯗ ꯂꯩꯔꯤꯉꯩ ꯃꯇꯝꯗ ꯁꯥꯔꯣꯏ ꯃꯈꯣꯏ ꯑꯅꯤ ꯆꯪꯗꯨꯅ ꯃꯍꯥꯛꯄꯨ ꯐꯥꯅꯕ ꯍꯣꯠꯅꯔꯤ꯫ ꯀꯣꯟꯅꯊꯪꯗ ꯁꯥꯔꯣꯏ ꯑꯃꯅ ꯃꯗꯨꯕꯨ ꯐꯥꯔꯦ꯫ ꯁꯥꯔꯣꯏ ꯑꯃꯅ ꯍꯥꯏꯔꯛꯂꯝꯃꯤ, "ꯀꯗꯥꯏ? ꯌꯥꯏ ꯑꯣꯏꯕꯗꯣ ꯑꯩꯉꯣꯟꯗ ꯄꯤꯌꯨ꯫" ꯁꯥꯔꯣꯏ ꯑꯃꯅ ꯑꯃꯨꯛ ꯈꯨꯝꯂꯛꯏ, "ꯏ, ꯀꯔꯤ ꯋꯥꯉꯥꯡꯅꯣ ꯑꯗꯨꯗꯤ? ꯏꯅꯝꯃꯁꯤ ꯇꯦꯛꯄ ꯃꯈꯩ ꯄꯣꯟꯁꯦꯡꯕꯤ ꯃꯥꯕꯨ ꯀꯣꯏꯇꯥꯟ ꯇꯥꯅ ꯏꯔꯣꯜꯅꯨꯡꯗ ꯑꯃꯨꯛ ꯂꯨꯞꯇꯨꯅ ꯑꯣꯟꯊꯣꯛꯅ ꯋꯥꯅ ꯐꯥꯗꯨꯅ ꯃꯈꯅꯥꯎ ꯃꯅꯨꯡꯁꯤꯗꯒꯤ ꯏꯈꯨꯠ ꯑꯁꯤꯃꯛꯅ ꯂꯧꯊꯣꯔꯛꯂꯤꯕ ꯌꯥꯏ ꯑꯣꯏꯕꯁꯤꯕꯨ ꯑꯩꯗꯤ ꯀꯔꯤꯒꯤ ꯅꯉꯣꯟꯗ ꯄꯤꯒꯗꯧꯔꯤꯕ?" ꯁꯥꯔꯣꯏ ꯑꯃ ꯑꯗꯨꯅ ꯑꯃꯨꯛ ꯈꯨꯝꯃꯛꯏ, "ꯌꯥꯏ ꯑꯗꯨ ꯐꯪꯅꯕ ꯍꯣꯠꯅꯕꯗ ꯑꯩꯁꯨ ꯌꯥꯎꯔꯤꯕꯅꯤ꯫ ꯂꯥꯏꯕꯛ ꯐꯗꯨꯅ ꯁꯥꯔꯣꯏ ꯅꯪꯅ ꯌꯥꯏ ꯑꯗꯨ ꯐꯪꯈꯤꯕꯅꯤ꯫ ꯃꯗꯨꯕꯨ ꯑꯩꯈꯣꯏ ꯑꯅꯤꯅ ꯆꯞ ꯃꯥꯟꯅꯅ ꯌꯦꯟꯅꯐꯝ ꯊꯣꯛꯏ꯫" ꯑꯃꯅ ꯑꯃꯨꯛ ꯈꯨꯝꯂꯛꯏ, "ꯑꯗꯨ ꯑꯗꯥ ꯑꯩ ꯈꯪꯗꯦ꯫ ꯌꯥꯏ ꯑꯁꯤꯗꯤ ꯑꯩꯒꯤ ꯏꯈꯨꯠ ꯆꯜꯂꯤ꯫ ꯀꯅꯥꯗꯁꯨ ꯑꯣꯏꯔꯣꯏ꯫ ꯌꯥꯏ ꯑꯁꯤ ꯑꯩꯒꯤꯅꯤ꯫" ꯁꯥꯔꯣꯏ ꯑꯃ ꯑꯗꯨꯅ, "ꯑꯩꯒꯤ ꯏꯇꯤꯛ ꯈꯪꯗꯕꯁꯨ ꯁꯥꯔꯤ꯫ ꯐꯩ, ꯅꯪꯅ ꯉꯝꯂꯦ ꯌꯥꯏ ꯑꯗꯨ ꯅꯪꯒꯤ ꯑꯣꯏꯌꯨ꯫ ꯑꯩꯅ ꯉꯝꯂꯦ ꯌꯥꯏ ꯑꯗꯨ ꯃꯨꯟꯗꯨꯅ ꯑꯩꯒꯤ ꯑꯣꯏꯒꯅꯤ꯫" ꯁꯥꯔꯣꯏ ꯑꯅꯤ ꯑꯗꯨ ꯏꯀꯣꯟ ꯄꯨꯈ꯭ꯔꯤ ꯑꯗꯨꯒꯤ ꯃꯄꯥꯜꯗ ꯌꯥꯏ ꯑꯗꯨ ꯃꯨꯟꯂꯤ꯫ ꯑꯃꯅ ꯆꯦꯠꯅ ꯀꯣꯟꯁꯤꯟꯗꯨꯅ ꯂꯩ, ꯑꯃꯅ ꯀꯟꯅ ꯃꯨꯜꯂꯤ꯫ ꯋꯥꯡꯂꯦꯟ ꯃꯤꯀꯨꯞ ꯑꯃꯒꯤ ꯃꯇꯨꯡꯗ ꯌꯥꯏ ꯑꯗꯨ ꯃꯈꯨꯠꯇꯒꯤ ꯅꯥꯟꯊꯣꯛꯇꯨꯅ ꯏꯀꯣꯟꯅꯨꯡ ꯑꯗꯨꯗ ꯇꯥꯁꯤꯟꯈ꯭ꯔꯦ꯫ ꯁꯥꯔꯣꯏ ꯑꯅꯤ ꯑꯗꯨ ꯄꯨꯈ꯭ꯔꯤ ꯑꯗꯨꯗ ꯆꯣꯡꯊ ꯏꯔꯣꯜꯅꯨꯡ ꯑꯗꯨꯗ ꯂꯨꯞꯇꯨꯅ ꯌꯥꯏ ꯑꯗꯨꯕꯨ ꯀꯣꯏꯊꯤ ꯊꯤ꯫ ꯊꯤꯕ ꯌꯥꯕ ꯊꯤ, ꯑꯗꯨꯕꯨ ꯐꯪꯕ ꯀꯧꯕ ꯑꯃ ꯂꯩꯈꯤꯗꯦ꯫ ꯍꯧꯖꯤꯛꯇꯤ ꯃꯅꯤ ꯌꯥꯏ ꯑꯣꯏꯕꯗꯣ ꯏꯔꯣꯜꯅꯨꯡꯒꯤ ꯂꯩꯀ꯭ꯔꯛ ꯑꯃꯗ ꯆꯪꯗꯨꯅ ꯂꯩꯈ꯭ꯔꯦ꯫ ꯂꯥꯏꯒꯤ ꯃꯇꯤꯛ ꯆꯦꯟꯕ ꯍꯪꯉꯣꯏ ꯄꯣꯟꯆꯦꯡꯕꯤ ꯑꯃꯈꯛꯅ ꯃꯅꯤ ꯌꯥꯏ ꯑꯣꯏꯕꯗꯨꯕꯨ ꯈꯨꯟꯗꯨꯅ ꯃꯈꯅꯥꯎ ꯑꯗꯨꯗ ꯑꯃꯨꯛ ꯎꯝꯁꯤꯜ ꯂꯩꯈ꯭ꯔꯦ꯫ ꯃꯉꯣꯟꯗꯒꯤꯗꯤ ꯀꯅꯥꯅꯁꯨ ꯃꯨꯟꯕ ꯉꯝꯗ꯭ꯔꯦ꯫ ꯍꯧꯖꯤꯛꯇꯤ ꯃꯣꯡꯌꯥ ꯑꯃꯅ ꯈꯨꯗꯨꯡ ꯂꯤꯔꯛꯄ ꯃꯐꯝ ꯑꯗꯨ ꯌꯧꯔꯦ꯫ ꯃꯐꯝ ꯑꯗꯨ ꯌꯧꯕꯒ ꯊꯤꯟꯊꯗꯨꯅ ꯇꯂꯥ ꯄꯥꯃꯦꯜ ꯅꯥꯆꯨꯡꯕ ꯌꯥꯟ ꯆꯤꯡꯈꯣꯡꯗꯒꯤ ꯏꯕꯨ ꯐꯥꯟ ꯃꯐꯝ ꯑꯗꯨꯗ ꯈꯥꯡꯄꯣꯛꯁꯪ ꯃꯁꯥ ꯑꯃ ꯁꯥꯔꯦ꯫ ꯈꯥꯡꯄꯣꯛꯁꯪ ꯑꯗꯨꯗ ꯅꯨꯡꯒꯥꯔꯦꯗꯨ ꯅꯤꯡꯉꯥꯏꯗꯨꯅ ꯄꯣꯊꯥꯗꯨꯅ ꯂꯩꯔꯦ꯫ ꯃꯣꯡꯌꯥ ꯑꯃꯅ ꯃꯐꯝ ꯑꯗꯨꯒꯤ ꯐꯖꯕꯗꯣ ꯃꯃꯤꯠ ꯑꯗꯨꯅ ꯌꯦꯡꯉꯤ꯫ ꯃꯐꯝ ꯑꯗꯨ ꯇꯁꯦꯡꯅ ꯐꯖꯩ, ꯅꯤꯡꯊꯤꯖꯩ꯫ ꯎꯄꯥꯜ ꯋꯥꯄꯥꯜ ꯍꯩ ꯂꯩꯅ ꯄꯤꯛ ꯊꯜꯂꯤ꯫ ꯆꯤꯗꯥꯏ ꯑꯃꯗꯅ ꯃꯁꯛ ꯃꯁꯥ ꯈꯪꯗꯕ ꯑꯄꯤꯛꯄ ꯂꯩꯔꯥꯡ ꯄꯥꯝꯕꯤ ꯀꯌꯥꯅ ꯄꯥꯛꯅ ꯁꯟꯗꯣꯛꯈ꯭ꯔꯤ꯫ ꯌꯦꯡꯕꯗꯁꯨ ꯑꯣꯟꯊꯣꯛꯅ ꯐꯖꯍꯜꯂꯤ ꯃꯗꯨꯅ꯫ ꯆꯍꯤ ꯂꯤꯁꯥꯡ ꯀꯌꯥ, ꯌꯨꯒ ꯀꯌꯥ ꯊꯋꯥꯡ ꯂꯩꯃ ꯏꯃꯥ ꯃꯍꯥꯛꯀꯤ ꯃꯤꯆꯩ ꯃꯇꯨꯡ ꯏꯟꯅ ꯈꯨꯟꯇꯥꯛ ꯂꯥꯟꯁꯤ ꯑꯣꯏꯔꯨꯔꯕ ꯃꯇꯨꯡꯗ, ꯂꯝꯂꯦꯟ ꯂꯝꯖꯥꯎꯗꯨꯗ ꯈꯪꯍꯧꯗꯅ ꯇꯥꯏꯕꯪ ꯅꯃꯨ ꯂꯥꯛꯄꯗꯨ ꯎꯔꯒ ꯊꯋꯥꯡ ꯂꯩꯃ ꯏꯃꯥ ꯑꯗꯨꯛꯀꯤ ꯃꯇꯤꯛ ꯍꯔꯥꯎꯖꯩ, ꯃꯊꯃꯣꯏꯗꯨ ꯄꯦꯟꯖꯔꯝꯃꯤ꯫ ꯊꯋꯥꯡ ꯂꯩꯃꯅ, "ꯅꯈꯣꯏꯅ ꯈꯨꯜ ꯑꯁꯤꯕꯨ ꯄꯥꯟ, ꯅꯃꯥ ꯑꯩꯕꯨ ꯃꯤꯡꯈꯩꯅꯔꯛꯎꯀꯣ꯫ ꯂꯣꯏꯗꯥꯡ ꯀꯌꯥ ꯃꯪ ꯑꯣꯏꯅ ꯄꯨꯟꯁꯤꯒꯤ ꯌꯨꯝꯗꯣꯝ ꯄꯣꯛꯇ ꯌꯥꯔꯦꯛꯆꯕ ꯁꯖꯤꯟ ꯃꯍꯥꯛꯁꯨ ꯇꯦꯛ ꯐꯔꯣꯏ, ꯁꯛꯍꯦꯟ ꯃꯥꯁꯨ ꯀꯥꯏ ꯐꯔꯣꯏ꯫ ꯉꯁꯤꯗꯤ ꯊꯦꯡꯂꯧ ꯑꯩꯒꯤ ꯅꯤꯡꯕ ꯊꯨꯡꯂꯦ꯫ ꯇꯂꯥ ꯎꯔꯥꯏ ꯃꯥꯕꯨ ꯍꯛꯆꯃꯟ ꯃꯩꯁꯥ ꯐꯪꯂꯦ, ꯉꯥꯏꯖꯃꯟꯒꯤ ꯀꯥꯟꯅꯔꯦ꯫" ꯈꯣꯟꯊꯣꯛꯄꯅ, "ꯃꯪꯂꯥꯟ ꯑꯅꯤ ꯇꯥꯎ ꯐꯖꯩ, ꯈꯣꯝꯂꯦꯟ ꯌꯥꯏꯐꯕ ꯅꯄꯨꯛꯁꯪ ꯑꯣꯏꯅ ꯂꯣꯠꯈꯤ ꯃꯔꯛꯇ꯫ ꯑꯊꯣꯏꯕꯤ ꯅꯨꯖꯥ ꯊꯋꯥꯡ ꯅꯤꯡꯉꯣꯜ ꯀꯔꯝ ꯃꯍꯥꯛꯁꯨ ꯇꯦꯡꯊꯥꯖꯩ, ꯃꯍꯧꯁꯥꯒꯤ ꯃꯤꯅꯣꯛ ꯅꯤꯡꯁꯤꯡꯅ꯫" ꯊꯋꯥꯡ ꯂꯩꯃꯅ, "ꯃꯗꯨ ꯄꯨꯝꯅꯃꯛ ꯍꯧꯈ꯭ꯔꯦ, ꯀꯥꯎꯊꯣꯛꯄꯁꯨ ꯇꯝꯂꯁꯤ꯫ ꯂꯝꯖꯥꯒꯨꯝ ꯃꯥꯏꯊꯤꯔꯕ ꯄꯨꯡꯒꯣꯏꯒꯨꯝ ꯅꯋꯥ ꯃꯤꯆꯩ ꯂꯥꯡ ꯏꯗꯣꯝ ꯄꯨꯟꯁꯤ ꯇꯨꯛꯊꯗ꯭ꯔꯤ꯫" ꯈꯣꯟꯊꯣꯛꯄꯅ, "ꯑꯃꯨꯕ ꯂꯩꯁꯅꯥꯅ ꯃꯔꯥꯏꯕꯛꯇ ꯅꯝ, ꯈ꯭ꯋꯥꯡꯗꯅ ꯃꯌꯦꯛ ꯍꯛꯄ ꯁꯦꯠꯇꯨꯅ ꯅꯥꯊꯩꯈ꯭ꯔꯕ ꯃꯤꯅꯣꯛ ꯑꯗꯣ ꯂꯥꯌꯦꯡꯗ ꯋꯥꯏ ꯀꯧꯕ ꯁꯣꯟꯖꯗ ꯈꯣꯝꯖꯤꯟꯖꯔꯣꯗꯣ꯫" ꯂꯣꯏꯗꯝ ꯊꯥꯖ ꯀꯌꯥ ꯍꯧꯈ꯭ꯔꯦ꯫ ꯅꯣꯡꯃꯒꯤ ꯅꯨꯃꯤꯠꯅꯤ꯫ ꯈꯥꯡꯄꯣꯛ ꯁꯪ ꯑꯗꯨꯒꯤ ꯃꯈꯥ ꯄꯥꯡꯕꯗ ꯂꯩꯔꯤꯕ ꯆꯤꯡꯖꯥꯎ ꯑꯗꯨꯗ ꯃꯣꯡꯌꯥꯝꯕꯗꯨ ꯆꯠꯂꯤ꯫ ꯃꯍꯥꯛꯅ ꯆꯠꯂꯤꯕꯗꯨ ꯃꯐꯝ ꯑꯗꯨꯒꯤ ꯆꯤꯡꯖꯥꯎ ꯑꯗꯨꯗ ꯂꯁꯤꯡꯂꯩ ꯄꯥꯝꯕꯤ ꯍꯧꯕ꯭ꯔꯥ ꯍꯥꯏꯗꯨꯅ ꯌꯦꯡꯉꯤ꯫ ꯃꯈꯣꯡ ꯑꯗꯨ ꯊꯥꯡ ꯑꯗꯨꯃꯛ ꯂꯥꯛꯏ꯫ ꯃꯁꯥ ꯑꯗꯨꯗ ꯀꯣꯟꯌꯥꯡ ꯆꯩꯁꯨ ꯑꯃꯁꯨ ꯂꯣꯏꯅꯔꯛꯂꯝꯃꯤ꯫ ꯃꯗꯨꯕꯨ ꯄꯥꯏ ꯑꯁꯨꯝ ꯂꯥꯛꯏ꯫ ꯆꯤꯡꯖꯥꯎ ꯑꯁꯤ ꯐꯅ ꯉꯝꯅꯗꯤ ꯀꯥꯈꯠꯂꯛꯂꯤ, ꯑꯗꯨꯕꯨ ꯄꯥꯃꯦꯜ ꯂꯁꯤꯡꯂꯩ ꯃꯍꯥꯛꯇꯤ ꯍꯧꯕ ꯎꯗꯦꯅ꯫ ꯑꯩꯕꯨ ꯈꯔꯒ ꯑꯃꯨꯛ ꯆꯠꯂꯒ ꯌꯦꯡꯈꯤꯁꯤ ꯍꯥꯏꯕ꯭ꯔꯥ? ꯍꯣꯏꯗ ꯍꯩ꯫ ꯑꯁꯤ ꯈꯟꯗꯨꯅ ꯃꯈꯣꯡ ꯑꯗꯨ ꯑꯃꯨꯛ ꯊꯥꯡꯕ ꯍꯧꯏ꯫ ꯑꯁꯨꯝ ꯂꯥꯛꯄꯅ ꯈꯣꯡꯒꯤ ꯂꯝꯕꯤ ꯑꯗꯨꯗ ꯇꯥꯡꯖ ꯂꯤꯜꯍꯥ ꯑꯃ ꯂꯩꯔꯤꯕꯗꯨ ꯎꯔꯨꯔꯦ꯫ ꯃꯁꯥꯗꯨ ꯏꯊꯛ ꯊꯛꯀꯠꯂꯤ꯫ ꯃꯍꯧꯁꯥꯗꯒꯤ ꯍꯧꯅ ꯃꯣꯡꯌꯥꯝꯕ ꯆꯤꯡꯗ ꯌꯥꯊꯣꯛꯄ ꯌꯥꯔꯧ ꯁꯥꯅꯆꯤꯡꯕꯁꯤꯡ ꯑꯁꯤ ꯊꯦꯡꯅꯕ ꯃꯐꯝꯗ ꯍꯦꯛꯇꯃꯛ ꯍꯥꯠꯀꯜꯂꯤ꯫ ꯑꯁꯨꯝꯅ ꯃꯈꯨꯠ ꯑꯗꯨꯅ ꯄꯥꯏꯔꯤꯕ ꯀꯣꯟꯌꯥꯡ ꯆꯩꯁꯨ ꯑꯗꯨꯅ ꯇꯥꯡꯖ ꯂꯤꯜ ꯑꯗꯨ ꯃꯀꯣꯛ ꯇꯥꯡꯗꯝ ꯇꯝꯅ ꯁꯥꯐꯨ ꯀꯟꯅ ꯀꯜꯂꯤ꯫ ꯂꯤꯜ ꯑꯗꯨ ꯈꯨꯗꯛ ꯑꯗꯨꯗ ꯐꯟ ꯐꯟ ꯆꯣꯡꯅ ꯑꯋꯥ ꯆꯩꯅꯥ ꯈꯥꯡꯏ꯫ ꯃꯣꯡꯌꯥꯝꯕꯅ ꯀꯣꯟꯌꯥꯡ ꯆꯩꯁꯨ ꯑꯗꯨꯅ ꯍꯟꯖꯤꯟ ꯍꯟꯖꯤꯟ ꯂꯤꯜ ꯑꯗꯨꯗ ꯀꯜꯂꯤ꯫ ꯀꯣꯟꯅꯊꯪꯗ ꯇꯥꯡꯖ ꯂꯤꯜ ꯑꯗꯨ ꯃꯊ꯭ꯋꯥꯏ ꯊꯥꯔꯦ꯫ ꯂꯩꯃꯥꯏꯊꯛꯇ ꯇꯥꯗꯨꯅ ꯂꯩꯔꯤ꯫ ꯃꯗꯨꯕꯨ ꯍꯟꯅ ꯌꯦꯡꯂꯝꯗꯅ ꯑꯃꯨꯛ ꯃꯈꯣꯡ ꯑꯗꯨ ꯊꯥꯡ ꯃꯈꯥ ꯄꯥꯡꯂꯞꯅ ꯂꯥꯛꯏ꯫ ꯍꯟꯗꯛꯃꯨꯛꯇꯤ ꯎꯔꯤ, ꯄꯥꯃꯦꯜ ꯂꯁꯤꯡꯂꯩ ꯑꯗꯨꯅ ꯅꯤꯡꯊꯤꯅ ꯃꯗꯣꯝ ꯇꯔꯛ ꯁꯥꯠꯂꯤꯕꯗꯨ꯫ ꯉꯁꯥꯏ ꯃꯈꯩ ꯋꯥꯅ ꯊꯤꯔꯨꯕꯁꯤꯗꯤ ꯅꯪꯗꯤ ꯃꯐꯝ ꯑꯁꯤꯗ ꯂꯣꯠꯇꯨꯅ ꯂꯩꯔꯝꯂꯤꯕ ꯑꯣꯏ꯫ ꯑꯣꯟꯊꯣꯛꯅꯁꯨ ꯄꯨꯡꯅ ꯍꯧꯏꯗ꯫ ꯄꯔꯞ ꯄꯔꯞ ꯃꯈꯣꯡ ꯑꯗꯨ ꯇꯝꯅ ꯆꯪꯁꯤꯜꯂꯤ꯫ ꯂꯁꯤꯡꯂꯩ, ꯅꯪꯕꯨ ꯍꯦꯛꯅꯤꯡꯗꯨꯅ ꯍꯦꯛꯀꯗꯕꯗꯤ ꯅꯠꯇꯦ꯫ ꯏꯁꯥꯅꯧ ꯑꯗꯨ ꯑꯅꯥ ꯂꯥꯏꯑꯣꯡ ꯀꯟꯁꯤꯜꯍꯧꯔꯦ꯫ ꯃꯍꯥꯛꯄꯨ ꯀꯟꯅꯕ ꯅꯪꯒꯤ ꯃꯇꯦꯡ ꯂꯧꯒꯗꯧꯔꯤꯕꯅꯤ꯫ ꯂꯁꯤꯡ ꯑꯉꯧꯕꯗꯨ ꯈꯔ ꯍꯦꯛ ꯃꯐꯝ ꯆꯥꯅ ꯍꯥꯞ ꯈꯥꯡꯄꯣꯛ ꯁꯪ ꯑꯗꯨ ꯇꯝꯅ ꯂꯥꯛꯏ꯫ ꯈꯥꯡꯄꯣꯛ ꯁꯪ ꯑꯗꯨ ꯌꯧꯕꯗ ꯃꯁꯥꯅꯧꯒꯤ ꯑꯅꯥꯕꯗꯨ ꯍꯦꯟꯖꯤꯟꯗꯨꯅ ꯂꯩꯔꯝꯈꯤ꯫ ꯃꯣꯡꯌꯥꯝꯕꯅ, "ꯑꯩꯍꯥꯛ ꯂꯥꯛꯂꯦ꯫ ꯀꯔꯤꯁꯨ ꯇꯧꯔꯔꯣꯏꯁꯤ꯫" ꯅꯨꯡꯒꯥꯔꯩꯅ, "ꯑꯩꯍꯥꯛꯀꯤ ꯃꯃꯥꯡꯗꯗꯤ ꯁꯥꯃꯨ ꯍꯛꯆꯥꯡ ꯑꯁꯤ ꯑꯁꯨꯝꯅ ꯇꯧꯔꯝꯗꯦ꯫ ꯈꯪꯍꯧꯗ꯭ꯔꯦ ꯑꯩꯍꯥꯛꯁꯨ꯫ ꯋꯥꯈꯜ ꯑꯁꯤꯅ ꯇꯥꯔꯛꯄꯗ ꯑꯇꯠ ꯑꯈꯝ ꯂꯩꯇꯅ ꯁꯥꯃꯨ ꯍꯛꯆꯥꯡ ꯑꯁꯤꯗꯒꯤ ꯋꯥꯡꯂꯩ ꯏꯕꯨ ꯊꯣꯛꯇꯨꯅ ꯂꯩꯔꯝꯂꯦ꯫" ꯃꯣꯡꯌꯥꯝꯕꯅ, "ꯏ, ꯁꯥꯃꯨ ꯏ ꯑꯁꯤꯗꯤ ꯑꯣꯟꯊꯣꯛꯅ ꯌꯥꯝꯅ ꯊꯣꯛꯂꯦꯅ꯫ ꯑꯁꯨꯝꯅ ꯂꯩꯔꯕꯗꯤ ꯍꯛꯆꯥꯡ ꯑꯗꯨ ꯌꯥꯔꯔꯣꯏ꯫" ꯃꯣꯡꯌꯥꯝꯕꯗꯨ ꯄꯥꯈꯠꯆꯩ꯫ ꯀꯔꯤ ꯇꯧꯕ ꯌꯥꯕꯒꯦ ꯍꯥꯏꯗꯅ ꯈꯟꯖꯩ꯫ ꯈꯥꯡꯄꯣꯛ ꯁꯪ ꯑꯗꯨꯒꯤ ꯃꯄꯥꯜꯗ ꯊꯣꯛꯂꯛꯏ꯫ ꯑꯗꯨꯒ ꯃꯃꯤꯠ ꯑꯗꯨꯅ ꯃꯐꯝ ꯑꯗꯨꯗ ꯍꯧꯔꯤꯕ ꯃꯅꯥ ꯃꯁꯤꯡ ꯀꯌꯥ ꯑꯗꯨꯗ ꯀꯣꯏꯅ ꯂꯩꯅ ꯌꯦꯡꯖꯩ꯫ ꯑꯃꯨꯛꯁꯨ ꯃꯃꯤꯠ ꯑꯗꯨ ꯎꯏꯁꯟ ꯋꯥꯈꯜ ꯇꯧꯁꯩ꯫ ꯃꯃꯤꯠ ꯑꯗꯨꯅ ꯀꯣꯏꯅ ꯂꯩꯅ ꯑꯁꯨꯝ ꯌꯦꯡꯂꯛꯄꯗ, ꯈꯥꯡꯄꯣꯛ ꯁꯪ ꯑꯗꯨꯒꯤ ꯅꯥꯛ ꯑꯣꯏꯅ ꯄꯥꯛꯅ ꯁꯟꯅ ꯄꯤꯛꯇꯛꯅ ꯃꯔꯤ ꯃꯔꯤ ꯆꯠꯄꯒꯨꯝꯅ ꯄꯨꯡꯅ ꯂꯩꯈ꯭ꯔꯤꯕ ꯅꯥꯄꯤꯒꯨꯝ ꯑꯗꯨꯗ ꯍꯦꯛ ꯃꯤꯠ ꯆꯥꯟꯅꯈ꯭ꯔꯦ꯫ ꯃꯗꯨꯒꯤ ꯃꯅꯥꯛ ꯇꯝꯅ ꯆꯠꯂꯤ, ꯑꯗꯨꯒ ꯃꯗꯨꯕꯨ ꯃꯨꯟꯅ ꯌꯦꯡꯖꯩ꯫ ꯃꯅꯥ ꯂꯥꯌꯦꯡ ꯐꯥꯏꯕ, ꯄꯤꯛꯇꯛ ꯄꯤꯛꯇꯛ ꯇꯧꯅ ꯃꯌꯥꯠꯄ, ꯃꯇꯣꯟꯗꯅ ꯁꯤꯡꯉꯦ ꯂꯩꯔꯥꯡ ꯑꯣꯏꯅ ꯁꯥꯠꯄ꯫ ꯂꯩꯔꯥꯡ ꯃꯥꯒꯤ ꯃꯆꯨꯅ ꯉꯥꯡꯂꯩꯅꯕ, ꯉꯥꯡꯂꯩꯅꯕ ꯃꯆꯨ ꯑꯗꯨꯗ ꯏꯉꯧ ꯉꯧꯕ ꯃꯆꯨꯅ ꯑꯃꯨꯛ ꯇꯥꯡꯖꯕ꯫ ꯂꯩ ꯑꯗꯨꯕꯨ ꯃꯈꯨꯠꯅ ꯍꯦꯛꯏ, ꯈꯔ ꯃꯈꯩ ꯍꯦꯛꯏ꯫ ꯑꯗꯨꯕꯨ ꯄꯨꯔꯒ ꯈꯥꯡꯄꯣꯛ ꯁꯪ ꯑꯗꯨꯒꯤ ꯃꯅꯨꯡꯗ ꯆꯪꯉꯛꯏ꯫ ꯍꯧꯖꯤꯛꯁꯨ ꯅꯨꯡꯒꯥꯔꯩꯒꯤ ꯁꯥꯃꯨ ꯍꯛꯆꯥꯡꯗꯒꯤ ꯁꯥꯃꯨ ꯏ ꯊꯣꯛꯄꯗꯨ ꯂꯦꯞꯂꯝꯗ꯭ꯔꯤ꯫ ꯃꯣꯡꯌꯥꯝꯕꯗꯨ ꯊꯨꯅ ꯎꯒꯤ ꯀꯣꯟ ꯑꯃꯗ ꯃꯍꯥꯛꯅ ꯍꯦꯛꯂꯛꯄ ꯆꯦꯡꯂꯧ ꯁꯛ ꯈꯪꯗꯕ ꯂꯩꯔꯥꯡ ꯑꯗꯨ ꯃꯍꯤ ꯊꯣꯛꯅ ꯁꯨꯒꯥꯏꯔꯤ꯫ ꯄꯠꯊꯔꯕ ꯂꯩ ꯑꯗꯨꯅ ꯅꯨꯡꯒꯥꯔꯩꯒꯤ ꯏ ꯊꯣꯛꯂꯤꯕ ꯃꯐꯝ ꯑꯗꯨꯗ ꯊꯥꯅ ꯅꯞꯁꯤꯜꯂꯤ꯫ ꯋꯥꯡꯂꯦꯟ ꯉꯥꯏꯍꯥꯛꯀꯤ ꯃꯇꯨꯡ ꯃꯈꯣꯡ ꯑꯗꯨꯗ ꯊꯣꯛꯂꯤꯕ ꯏ ꯑꯗꯨ ꯈꯛꯈ꯭ꯔꯦ꯫ ꯃꯗꯨ ꯎꯕꯗ ꯅꯨꯡꯒꯥꯔꯩꯗꯨ ꯍꯔꯥꯎꯖꯔꯝꯃꯤ꯫ ꯅꯨꯡꯒꯥꯔꯩ, "ꯏꯁꯥꯕꯤ, ꯏ ꯑꯁꯤ ꯈꯛꯈ꯭ꯔꯦ꯫" ꯃꯣꯡꯌꯥꯝꯕꯗꯨ ꯑꯃꯨꯛ ꯌꯦꯡꯖꯩ꯫ ꯃꯍꯥꯛꯁꯨ ꯍꯔꯥꯎꯖꯩ꯫ ꯅꯨꯡꯒꯥꯔꯩ, "ꯑꯣꯟꯊꯣꯛꯅꯁꯨ ꯀꯥꯟꯅꯈ꯭ꯔꯦꯗ ꯂꯥꯏꯅꯥ ꯑꯁꯤꯗꯤ꯫ ꯃꯍꯥꯛꯀꯤ ꯀꯣꯂꯣꯏ ꯃꯤꯡꯂꯦꯟꯕꯨ ꯀꯔꯤ ꯀꯧꯕꯒꯦꯅꯦ?" ꯃꯣꯡꯌꯥꯝꯕꯅ, "ꯃꯍꯥꯛꯀꯤ ꯀꯣꯂꯣꯏ ꯃꯤꯡꯂꯦꯟ ꯑꯩꯍꯥꯛ ꯈꯪꯗꯦꯅꯦ꯫ ꯑꯗꯨꯕꯨ ꯑꯁꯨꯛ ꯀꯥꯟꯅꯈ꯭ꯔꯕ ꯆꯦꯡꯂꯧ ꯁꯛ ꯈꯪꯗꯕ ꯂꯩꯔꯥꯡ ꯑꯁꯤꯒꯤ ꯃꯤꯡꯂꯦꯟꯕꯨꯗꯤ ꯑꯩꯅ ꯊꯣꯜꯂꯝꯂꯒꯦꯗꯣ꯫" ꯅꯨꯡꯒꯥꯔꯩꯗꯣ ꯃꯨꯟꯅ ꯇꯥꯏ꯫ ꯃꯣꯡꯌꯥꯝꯕꯅ, "ꯇꯥꯏꯕꯪ ꯁꯤꯡꯉꯦꯜꯗꯒꯤ ꯅꯥꯊꯩꯔꯞ ꯅꯤꯡꯉꯣꯜ ꯅꯥꯄꯃꯛꯁꯨ ꯊꯦꯠꯅꯗ, ꯆꯤꯡꯉꯨ ꯃꯁꯥꯏꯒꯣꯟꯁꯨ ꯌꯧꯉꯝꯗ, ꯂꯩꯔꯥꯡ ꯃꯤꯡꯒꯧꯗꯃꯛ ꯌꯥꯖꯕ ꯉꯥꯡꯂꯩꯅꯕ ꯑꯉꯥꯡꯕ ꯌꯥꯆꯪ ꯐꯤꯔꯨꯛ ꯈꯨꯝꯈ꯭ꯔꯕ ꯀꯥꯟ ꯃꯇꯤꯛ ꯊꯟꯕꯣꯏ ꯅꯤꯡꯒꯩꯕꯤ ꯃꯇꯝꯒꯤ ꯏꯆꯦꯜ ꯂꯨꯡꯗ ꯇꯨꯔꯩ ꯉꯥꯔꯩ ꯈꯣꯡꯊꯥꯡꯕꯤ ꯁꯤꯡꯉꯦ ꯂꯩꯆꯨꯕꯤ ꯃꯍꯥꯛꯅꯤ꯫ ꯋꯥꯊꯣꯛ ꯆꯥꯎꯕꯤ ꯁꯤꯡꯉꯦꯜꯅꯤ꯫ ꯂꯩꯔꯥꯡ ꯃꯋꯥꯛ ꯆꯝꯕꯤꯅꯤ꯫ ꯄꯟꯊꯧ ꯀꯣꯟꯗ ꯆꯠꯅꯗꯕꯤ ꯌꯨꯝꯖꯥꯎ ꯁꯥꯏꯖꯤꯟꯗ ꯊꯦꯠꯅꯗꯕꯤ ꯂꯩꯔꯥꯡꯅꯤ꯫ ꯁꯣꯔꯥ ꯇꯥꯡꯂꯧ ꯇꯨꯡꯈꯨꯝꯗ ꯂꯩꯔꯥꯡ ꯊꯋꯥꯏ ꯄꯤꯗꯣꯟꯕꯤꯅ ꯄꯤꯛꯅ ꯅꯥꯎꯍꯤꯛꯆꯕ ꯅꯣꯡꯗꯝ ꯋꯥꯠꯄ ꯈꯦꯂꯥꯎꯕꯨ ꯇꯦꯝꯁꯤꯡꯅꯕꯨ ꯎꯔꯔꯤ꯫ ꯇꯦꯡꯊꯥ ꯈꯣꯟꯖꯦꯜ ꯌꯥꯑꯣꯜꯗ ꯇꯥꯏꯕꯪ ꯃꯄꯨ ꯌꯩꯈꯤꯕ ꯁꯤꯡꯉꯨ ꯃꯥꯅ ꯅꯨꯡꯁꯤꯅ ꯄꯟꯊꯧ ꯀꯣꯟꯗ ꯁꯤꯡꯉꯦꯜ ꯌꯨꯝꯂꯦꯠ ꯆꯥꯔꯕꯨ ꯇꯝꯈꯤꯕ ꯃꯍꯧꯁꯥꯒꯤ ꯈꯨꯗꯣꯜ ꯂꯩꯔꯥꯡꯅꯤ꯫ ꯏꯁꯥꯅꯧ ꯅꯪꯒꯤ ꯅꯤꯡꯊꯤꯕ ꯁꯦꯡꯂꯧꯕꯨ ꯌꯦꯡ, ꯅꯪꯒꯤ ꯅꯇꯤꯛꯄꯨ ꯁꯩꯊꯥꯅ ꯃꯄꯣꯛ ꯄꯨꯡꯂꯣꯟ ꯌꯥꯀꯥꯏꯕꯤ ꯇꯨꯐꯥꯡ ꯑꯅꯤ ꯁꯥꯈꯞꯇꯕꯤ ꯄꯤꯛꯂꯕꯁꯨ ꯄꯤꯛ ꯂꯩꯀꯥꯏ ꯋꯥꯡꯃ ꯂꯥꯟꯅ ꯂꯥꯏꯌꯦꯡꯗꯕꯤꯒꯨꯝ ꯁꯦꯡꯂꯧ ꯁꯛ ꯈꯪꯗ꯭ꯔꯤꯕ ꯁꯤꯡꯉꯦꯜ ꯃꯍꯥꯛꯀꯤ ꯃꯤꯡꯂꯦꯟꯕꯨ ꯅꯪꯒꯤ ꯃꯤꯡꯂꯦꯟ ꯂꯧꯔꯒ ꯅꯨꯡꯒꯥꯔꯩ ꯍꯥꯏꯗꯨꯅ ꯀꯣꯜꯍꯣꯏꯔꯝꯂꯒꯦꯗꯣ꯫ ꯅꯨꯡꯒꯥꯔꯩ ꯂꯩꯔꯥꯡ ꯃꯥꯅ ꯄꯨꯡꯅ ꯋꯥꯏꯅ ꯁꯥꯠꯂꯤꯕ ꯃꯐꯝ ꯑꯁꯤꯕꯨꯅ ꯅꯨꯡꯒꯥꯏ ꯄꯥꯠ ꯍꯥꯏꯅꯕꯨ ꯌꯥꯡꯂꯝꯒꯦ꯫ ꯅꯨꯡꯒꯥꯔꯩꯅ ꯑꯗꯨꯉꯩ ꯂꯣꯏꯕꯤ ꯆꯤꯡꯂꯣꯟ ꯑꯋꯥꯡꯕ ꯏꯄꯥ ꯃꯣꯏꯅꯨ ꯑꯣꯏꯗꯨꯅ ꯈꯨꯔꯨ ꯂꯩꯈꯟꯕꯨ ꯊꯥꯈꯤꯕ ꯑꯗꯨ ꯀꯧꯕ ꯈꯣꯡꯂꯦꯟꯗ ꯅꯨꯡꯒꯥꯔꯩ ꯃꯤꯡꯒꯧ ꯌꯥꯈꯤꯕꯅꯤꯗꯣ꯫ ꯄꯂꯦꯝ ꯍꯧꯐꯝ ꯂꯣꯏꯕꯤꯗ ꯄꯤꯛꯅ ꯁꯥꯏꯗꯣꯜ ꯇꯝꯂꯛꯈꯤ꯫ ꯂꯣꯏꯕꯤ ꯆꯤꯡꯃꯤ ꯑꯗꯨꯃꯛ ꯆꯤꯡꯆꯦꯞ ꯑꯅꯤꯒꯤ ꯈꯣꯡꯂꯝꯗ ꯍꯥꯎꯁꯥꯕꯤ ꯏꯁꯤꯡ ꯆꯥꯏꯕꯤꯅ ꯊꯦꯡꯅ ꯈꯣꯏꯅ ꯈꯣꯏꯅꯧ ꯖꯒꯣꯏ ꯁꯥꯈꯤꯕ ꯃꯗꯨꯒꯤ ꯃꯔꯨꯝꯗꯅ ꯊꯧꯗꯨ ꯊꯋꯥꯡ ꯃꯆꯦꯛꯇ ꯂꯣꯟꯅ ꯁꯥꯠꯆꯔꯛꯈꯤꯕ ꯑꯩꯍꯥꯛꯅꯤ꯫ ꯅꯨꯡꯒꯥꯔꯩ꯫ ꯃꯣꯡꯌꯥꯝꯕꯅ ꯏꯈꯦꯡ ꯂꯣꯠꯄꯤ ꯁꯝꯍꯥꯏꯕꯤꯅꯤ, ꯍꯥꯗ ꯅꯣꯡꯃꯗꯣ ꯆꯥꯎꯕꯤꯅꯤ, ꯍꯧꯔꯛꯐꯝ ꯅꯥꯏꯕꯤꯅ ꯄꯨꯝꯕꯤꯗ ꯄꯥꯔꯤꯒꯤ ꯂꯥꯡ ꯄꯨꯔꯤꯒꯤ ꯂꯥꯡ ꯄꯌꯥ ꯁꯦꯞꯁꯤ ꯂꯣꯟꯕꯒꯨꯝ ꯉꯥꯟꯊꯣꯏꯕꯤꯅꯤ ꯇꯥꯏꯃꯪꯗ꯫ ꯅꯨꯡꯒꯥꯔꯩꯅ ꯂꯩꯄꯨꯜ ꯈꯨꯕꯥ ꯃꯊꯟꯕ ꯎꯇꯣꯡ ꯂꯩ ꯈꯥꯕ꯭ꯔꯪ ꯂꯩ ꯉꯝꯖꯅ ꯅꯤꯡꯉꯣꯜ ꯈꯨꯠꯁꯥ ꯍꯩꯅꯧꯕꯤꯅ ꯂꯩꯄꯨꯜ ꯄꯥꯔꯩꯕꯨ ꯁꯦꯝ ꯏꯊꯪꯂꯦꯟꯒꯤ ꯉꯛꯁꯝ ꯇꯥꯡꯗꯝꯗ ꯍꯨꯞꯆꯈꯤꯕꯒꯨꯝ ꯂꯩꯔꯥꯡ ꯃꯥꯒꯤꯁꯨ ꯃꯍꯥꯛꯀꯤ ꯑꯊꯣꯏꯕ ꯃꯇꯤꯛꯅ ꯇꯥꯏꯕꯪꯗꯕꯨ ꯁꯛꯅ ꯋꯥꯏꯅ ꯁꯣꯟꯅꯕ ꯑꯣꯏꯔꯁꯅꯨ꯫ ꯑꯁꯨꯝꯅ ꯃꯇꯝ ꯈꯔ ꯑꯃꯁꯨ ꯋꯥꯏꯁꯤꯟꯈ꯭ꯔꯦ꯫ ꯑꯍꯤꯡ ꯇꯥꯡꯂꯧ ꯑꯃꯅꯤ, ꯂꯝꯂꯦꯟ ꯄꯥꯂꯣꯏ ꯂꯩꯔꯛꯇꯅꯤ꯫ ꯃꯃꯥꯡ ꯊꯛꯀꯨꯝ ꯑꯍꯤꯡ ꯇꯥꯡꯂꯧ ꯑꯊꯦꯡꯕꯗꯨꯗ ꯂꯥꯏ ꯅꯨꯔꯥ ꯇꯔꯦꯠ ꯑꯗꯨ ꯃꯐꯝ ꯑꯗꯨꯗ ꯂꯥꯛꯇꯨꯅ ꯁꯥꯟꯅꯔꯤ꯫ ꯑꯃꯨꯛ ꯑꯃꯨꯛꯁꯨ ꯈꯣꯏꯅ ꯋꯥꯕꯨ ꯋꯥ ꯇꯥꯟꯅꯔꯤ, ꯋꯥ ꯋꯥ ꯅꯣꯛꯂꯤ꯫ ꯃꯁꯦꯝ ꯑꯍꯜꯅ ꯍꯥꯏꯔꯛꯂꯝꯃꯤ, "ꯏꯅꯥꯎꯁꯥ, ꯉꯁꯤꯗꯤ ꯂꯝꯂꯦꯟ ꯄꯥꯂꯣꯏ ꯂꯩꯔꯛꯀꯤ ꯑꯋꯥꯡꯕ ꯎꯖꯥꯎꯁꯤꯡꯒꯤ ꯃꯔꯛꯇ ꯀꯦꯀꯨꯕꯨ ꯂꯣꯠ ꯑꯃꯥꯡꯕꯤ ꯁꯥꯟꯅꯁꯤꯗꯣ꯫ ꯑꯃꯅ ꯈꯨꯝꯂꯛꯏ, "ꯍꯣꯏ, ꯌꯥꯏꯌꯦ, ꯏꯆꯦꯝꯍꯜ꯫" ꯂꯥꯏꯅꯨꯔꯥ ꯇꯔꯦꯠ ꯑꯗꯨ ꯃꯅꯤꯡ ꯇꯝꯅ ꯃꯐꯝ ꯑꯗꯨꯗ ꯍꯥꯏꯅ ꯍꯨꯝꯅ ꯎꯖꯥꯎꯁꯤꯡꯒꯤ ꯃꯔꯛꯇ ꯆꯪ ꯆꯪꯗꯨꯅ ꯀꯦꯀꯨ ꯂꯣꯠꯄꯤ ꯁꯥꯟꯅꯖꯔꯤ꯫ ꯑꯁꯨꯝꯅ ꯁꯥꯟꯅꯔꯛꯄꯅ ꯍꯧꯖꯤꯛꯇꯤ ꯃꯆꯤꯜ ꯃꯅꯥꯎ ꯃꯈꯣꯏ ꯇꯔꯦꯠꯀꯤ ꯃꯅꯨꯡꯗ ꯁꯛꯍꯦꯟꯕꯤ ꯏꯇꯣꯟ ꯇꯣꯟꯕꯤ ꯑꯔꯥꯏ ꯂꯩꯃꯗꯨ ꯃꯥꯡꯕ ꯇꯥꯔꯦ꯫ ꯑꯔꯥꯏ ꯂꯩꯃ ꯃꯍꯥꯛꯅ ꯃꯁꯦꯝꯁꯤꯡ ꯑꯗꯨꯕꯨ ꯃꯃꯤꯠ ꯑꯗꯨꯅ ꯀꯣꯏꯌꯦꯡ ꯌꯦꯡꯗꯨꯅ ꯊꯤ꯫ ꯑꯃꯨꯛꯅ ꯅꯥꯔꯛꯇ ꯃꯣꯡꯁꯣꯡꯗ ꯆꯪꯗꯨꯅ ꯂꯣꯠꯄꯔ ꯌꯦꯡꯖꯩ꯫ ꯑꯗꯨꯕꯨ ꯃꯁꯦꯝ ꯇꯔꯨꯛ ꯑꯗꯨꯅ ꯌꯥꯝꯅ ꯍꯩꯅ ꯁꯤꯡꯅ ꯀꯦꯀꯨ ꯂꯣꯠꯈꯤꯕꯅ ꯊꯤꯕ ꯐꯪꯗ꯭ꯔꯦ꯫ ꯑꯄꯪꯕꯤ ꯑꯔꯥꯏ ꯂꯩꯃꯗꯨ ꯀꯛꯉꯥꯎꯅꯔꯦ꯫ ꯃꯈꯣꯡ ꯑꯗꯨ ꯊꯥꯡ ꯃꯆꯦꯁꯤꯡ ꯑꯗꯨꯕꯨ ꯑꯁꯨꯝ ꯊꯤꯔꯛꯄꯅ ꯅꯨꯡꯒꯥꯏ ꯄꯥꯠ ꯑꯗꯣꯝꯗ ꯂꯥꯛꯏ꯫ ꯃꯇꯝ ꯑꯁꯤꯗ ꯃꯣꯡꯌꯥꯝꯕꯗꯨ ꯇꯨꯝꯂꯝꯕꯗꯒꯤ ꯃꯄꯥꯜ ꯊꯣꯛꯅꯤꯡꯈ꯭ꯔꯗꯨꯅ ꯃꯤꯀꯞ ꯊꯣꯛꯂꯛꯏ꯫ ꯐꯨꯛ ꯍꯧꯒꯠꯂꯒ ꯃꯄꯥꯜ ꯊꯣꯛꯂꯛꯀꯦ ꯍꯥꯏꯗꯨꯅ ꯈꯥꯡꯄꯣꯛ ꯁꯪ ꯑꯗꯨꯒꯤ ꯃꯄꯥꯜꯗ ꯊꯣꯛꯂꯛꯄꯅꯤ꯫ ꯃꯃꯤꯠ ꯑꯗꯨ ꯇꯨꯝꯂꯨꯕꯒꯤ ꯁꯤꯡꯗꯦ꯫ ꯑꯗꯨꯕꯨ ꯏꯋꯥꯎ ꯋꯥꯎꯕ ꯃꯁꯦꯟ ꯃꯔꯥꯡ ꯑꯣꯏꯕ ꯃꯃꯤꯠ ꯑꯗꯨꯅ ꯅꯨꯡꯒꯥꯏ ꯄꯥꯠ ꯑꯗꯣꯝꯗ ꯌꯦꯡꯊꯣꯛꯂꯨꯕꯗ ꯇꯥꯏꯕꯪ ꯃꯤꯒꯤ ꯁꯑꯣꯡ ꯁꯗꯥ ꯑꯣꯏꯅ ꯇꯧꯕ ꯑꯗꯨ ꯎꯔꯨꯔꯦ꯫ ꯃꯍꯥꯛꯅ ꯎꯔꯤꯕꯗꯨꯕꯨ ꯑꯔꯥꯏ ꯂꯩꯃꯅꯤ꯫ ꯑꯗꯨꯕꯨ ꯃꯍꯥꯛꯅꯗꯤ ꯈꯪꯖꯕ ꯅꯠꯇꯦ꯫ ꯂꯩꯄꯨꯡ ꯑꯗꯨꯗ ꯄꯥꯛꯊꯗꯨꯅ ꯎꯔꯤꯕ ꯁꯛꯐꯝ ꯑꯗꯨꯗ ꯂꯥꯛꯁꯤꯟꯅꯕ ꯍꯣꯠꯅꯖꯩ꯫ ꯃꯐꯝ ꯑꯁꯤꯗ ꯂꯩꯔꯛꯄꯗꯒꯤ ꯑꯁꯤꯒꯨꯝꯕ ꯁꯛꯐꯝ ꯑꯁꯤ ꯑꯃꯨꯛꯇꯕꯨ ꯎꯈꯤꯗ꯭ꯔꯤ꯫ ꯅꯠꯇ꯭ꯔꯦ ꯍꯥꯏꯔꯒꯅ ꯃꯐꯝ ꯑꯁ꯭ꯋꯥꯏꯁꯤꯗꯕꯨ ꯇꯥꯏꯕꯪ ꯃꯤꯕꯨ ꯂꯩꯗꯨꯅ ꯈꯨꯜ ꯄꯥꯟꯕ ꯖꯥꯠꯂꯥ? ꯃꯁꯤ ꯈꯛ ꯑꯣꯏꯊꯣꯛꯂꯣꯏ꯫ ꯎꯔꯤꯕ ꯁꯛꯇꯝ ꯑꯁꯤ ꯃꯁꯦꯟ ꯃꯔꯥꯟ, ꯃꯈꯣꯡ ꯑꯁꯤꯁꯨ ꯃꯥꯂꯦꯝ ꯂꯩꯇꯥꯗ ꯊꯦꯡꯗꯦ꯫ ꯑꯔꯥꯏ ꯂꯩꯃꯗꯣ ꯑꯁꯨꯝ ꯂꯥꯛꯄꯅ ꯅꯨꯡꯒꯥꯏ ꯄꯥꯠ ꯑꯗꯨ ꯌꯧꯔꯦ꯫ ꯑꯗꯨꯕꯨ ꯃꯁꯦꯝ ꯇꯔꯨꯛ ꯑꯗꯨꯕꯨꯗꯤ ꯀꯦꯀꯨ ꯐꯣꯡꯕ ꯉꯝꯗ꯭ꯔꯦ꯫ ꯃꯈꯣꯜ ꯊꯣꯛꯅ ꯍꯥꯏꯔꯛꯂꯝꯃꯤ, "ꯍꯥꯗ ꯏꯁꯦꯝ ꯇꯔꯨꯛ, ꯅꯅꯥꯎꯅ ꯀꯦꯀꯨ ꯐꯣꯡꯕ ꯉꯝꯗ꯭ꯔꯦ꯫ ꯃꯐꯝ ꯀꯩꯗꯕꯨ ꯂꯣꯠꯄꯒꯦ? ꯑꯃꯨꯛꯇꯕꯨ ꯊꯣꯛꯂꯛꯎ꯫" ꯈꯣꯟꯊꯥꯡ ꯌꯩ ꯈꯣꯟꯖꯦꯜ ꯑꯁꯤꯅ ꯂꯩꯈꯣꯜꯗ ꯃꯁꯦꯝ ꯇꯔꯨꯛ ꯑꯗꯨ ꯅꯨꯡꯒꯥꯏ ꯄꯥꯠ ꯇꯝꯅ ꯂꯥꯛꯏ꯫ ꯑꯔꯥꯏ ꯂꯩꯃꯒ ꯄꯨꯟꯅ ꯊꯦꯡꯅꯔꯦ꯫ ꯃꯁꯦꯝ ꯑꯍꯜ ꯑꯗꯨꯅ ꯍꯥꯏꯔꯛꯂꯝꯃꯤ, "ꯍꯥꯏ, ꯅꯪꯕꯨ ꯉꯥꯎꯔꯕ꯭ꯔꯥ? ꯀꯦꯀꯨ ꯂꯣꯠꯄꯤ ꯑꯃꯥꯡꯕꯤ ꯁꯥꯟꯅꯁꯤ ꯍꯥꯏꯔꯕꯗꯤ ꯂꯝꯂꯦꯟ ꯄꯥꯠꯂꯣꯏ ꯂꯩꯔꯛ ꯑꯗꯨ ꯈꯛꯇꯗꯅꯤ꯫ ꯀꯔꯤꯒꯤ ꯅꯈꯣꯡ ꯑꯁꯤ ꯊꯥꯡ ꯃꯐꯝ ꯑꯁꯤ ꯇꯝꯅꯕꯨ ꯆꯠꯂꯤꯕꯅꯣ? ꯃꯐꯝ ꯑꯁꯤꯗ ꯇꯥꯏꯕꯪ ꯅꯃꯨ ꯂꯩ ꯍꯥꯏꯕꯁꯤ ꯅꯍꯥꯛ ꯈꯪꯗꯕ꯭ꯔꯥ?" ꯑꯔꯥꯏ ꯂꯩꯃ ꯃꯁꯥꯗꯨ ꯏꯉꯛ ꯉꯛꯆꯩ꯫ "ꯀꯔꯤ? ꯇꯥꯏꯕꯪ ꯅꯃꯨ ꯂꯩ ꯍꯥꯏꯕ?" ꯃꯃꯤꯠ ꯑꯗꯨꯅ ꯀꯣꯏꯅ ꯂꯩꯅ ꯌꯦꯡꯂꯛꯄꯗ ꯎꯔꯤ ꯈꯥꯡꯄꯣꯛ ꯁꯪ ꯃꯆꯥ ꯑꯃ ꯂꯩꯔꯤꯕꯗꯨ꯫ "ꯑꯣ, ꯏꯃꯤꯠ ꯑꯁꯤꯅ ꯎꯍꯧꯗ꯭ꯔꯦꯀꯣ ꯑꯩꯍꯥꯛꯇꯤ꯫" ꯃꯁꯦꯝ ꯑꯍꯜꯅ ꯑꯃꯨꯛ ꯍꯥꯏꯔꯛꯂꯝꯃꯤ, "ꯃꯐꯝ ꯑꯁꯤꯗ ꯀꯨꯏꯅ ꯁꯥꯡꯊꯅ ꯂꯩꯔꯒꯨꯝꯁꯤ, ꯆꯠꯂꯁꯤ ꯑꯩꯈꯣꯏ ꯏꯀꯣꯟꯗ꯫" ꯑꯁꯤ ꯍꯥꯏꯔꯒ ꯂꯥꯏ ꯅꯨꯔꯥ ꯇꯔꯦꯠ ꯑꯗꯣ ꯃꯈꯣꯏꯒꯤ ꯃꯀꯣꯜ ꯇꯝꯅ ꯆꯠꯈ꯭ꯔꯦ꯫ ꯄꯨꯝꯅꯃꯛ ꯑꯁꯤ ꯃꯣꯡꯌꯥꯝꯕ ꯂꯣꯏꯅꯃꯛ ꯎꯍꯧꯔꯦ, ꯈꯪꯍꯧꯔꯦ꯫ ꯑꯍꯜ ꯂꯃꯟꯁꯤꯡꯅ ꯍꯥꯏꯕꯤꯔꯝꯕ ꯋꯥꯐꯝ ꯑꯃꯗꯒꯤ ꯂꯥꯏ ꯅꯨꯔꯥ ꯇꯔꯦꯠ ꯂꯩ ꯍꯥꯏꯕꯁꯤ ꯈꯪꯈ꯭ꯔꯦ꯫ ꯃꯃꯥꯡ ꯊꯛꯇ ꯑꯃꯨꯛꯇꯗꯤ ꯊꯦꯡꯅꯈꯤꯗ꯭ꯔꯤ꯫ ꯉꯁꯤꯒꯤ ꯑꯍꯤꯡ ꯑꯁꯤꯗꯗꯤ ꯃꯃꯤꯠꯃꯛꯅ ꯎꯔꯨꯔꯦ꯫ ꯃꯁꯥꯗꯨꯗ ꯑꯀꯤꯕ ꯐꯥꯎꯔꯝꯕꯗꯨ ꯐꯈ꯭ꯔꯦ꯫ ꯃꯗꯨꯒꯤ ꯃꯍꯨꯠ ꯃꯄꯨꯛꯅꯤꯡ ꯑꯗꯨꯗ ꯏꯊꯤꯜ ꯑꯃꯕꯨ ꯑꯣꯏꯅ ꯄꯤꯔꯛꯂꯝꯃꯤ꯫ ꯀꯔꯝꯕ ꯃꯈꯜꯒꯤ ꯏꯊꯤꯜꯅꯣ ꯍꯥꯏꯕꯗꯨ ꯌꯦꯡꯕ ꯇꯥꯏ꯫ ꯅꯨꯃꯤꯠ ꯈꯔꯅꯤ ꯑꯃꯗꯤ ꯃꯣꯡꯌꯥꯝꯕ ꯈꯥꯡꯄꯣꯛꯁꯪ ꯑꯗꯨꯗꯒꯤ ꯃꯆꯤ ꯑꯃꯠꯇ ꯍꯦꯟꯗꯣꯛꯇ ꯋꯥꯈꯜ ꯄꯔꯩ ꯁꯦꯠ ꯀꯔꯤꯒꯨꯝꯕ ꯈꯔꯕꯨ ꯈꯪꯅꯕ ꯍꯣꯠꯅꯖꯔꯤ꯫ ꯃꯗꯨꯕꯨ ꯎꯕꯗ ꯅꯨꯡꯒꯥꯔꯩ ꯑꯗꯨ ꯑꯃꯨꯛꯁꯨ ꯃꯤꯄꯥꯏꯖꯩ꯫ ꯅꯨꯡꯒꯥꯔꯩꯅ, "ꯀꯔꯤ ꯃꯇꯧ ꯂꯥꯡꯉꯣꯅꯣ ꯇꯧꯕꯤꯔꯤꯕꯗꯨꯕꯨ? ꯅꯁꯥꯅꯧ ꯑꯩꯗꯤ ꯂꯩꯇꯥꯗ꯭ꯔꯤ꯫" ꯃꯣꯡꯌꯥꯝꯕꯅ, "ꯑꯩꯒꯤ ꯆꯥꯡꯌꯦꯡ ꯃꯥꯏ ꯄꯥꯛꯄꯒꯤ ꯃꯇꯝ ꯂꯥꯛꯂꯦ꯫ ꯃꯐꯝ ꯑꯁꯤꯗ ꯈꯨꯟꯊꯣꯛꯇꯨꯅ ꯂꯩꯕꯕꯨ ꯌꯥꯔꯒꯅꯤ꯫ ꯃꯁꯤꯒꯤꯗꯃꯛ ꯑꯩꯍꯥꯛ ꯃꯐꯝ ꯑꯁꯤꯗ ꯑꯍꯤꯡ ꯇꯥꯡꯂꯧꯗ ꯁꯥꯊꯣꯛꯂꯤꯕ ꯂꯥꯏ ꯅꯨꯔꯥ ꯇꯔꯦꯠ ꯑꯗꯨꯕꯨ ꯐꯥꯗꯕ ꯌꯥꯗꯦ꯫ ꯃꯗꯨꯒꯤꯗꯃꯛ ꯂꯥꯏꯅꯤꯡ ꯄꯔꯩ ꯁꯦꯠꯂꯤꯕꯅꯤ꯫" ꯅꯨꯡꯒꯥꯔꯩꯅ, "ꯇꯥꯏꯕꯪ ꯅꯃꯨ ꯀꯌꯥꯒꯤ ꯀꯥꯟꯅꯒꯗꯕ ꯑꯃ ꯑꯣꯏꯔꯕꯗꯤ ꯆꯥꯡꯌꯦꯡ ꯑꯗꯨ ꯇꯧꯕꯤꯌꯨ꯫ ꯅꯁꯥꯅꯁꯨ ꯍꯣꯌꯥꯖꯒꯦ꯫" ꯃꯊꯪꯒꯤ ꯅꯨꯃꯤꯠꯅꯤ꯫ ꯑꯍꯤꯡꯒꯤ ꯄꯨꯡꯐꯝ꯫ ꯍꯥꯟꯅꯅ ꯃꯣꯡꯌꯥꯝꯕꯅ ꯆꯥꯡꯌꯦꯡ ꯑꯗꯨꯒꯤ ꯁꯤꯜꯂꯝ ꯁꯤꯟꯊꯥ ꯄꯨꯝꯕ ꯁꯤꯟꯊꯣꯛꯄ ꯂꯣꯏꯈ꯭ꯔꯦ꯫ ꯃꯈꯣꯏꯅ ꯂꯥꯛꯀꯗꯕ ꯃꯐꯝ ꯑꯗꯨꯒꯤ ꯃꯥꯏꯀꯩ ꯃꯔꯤꯗ ꯀꯣꯡꯍꯨ ꯎꯄꯥꯜꯒꯤ ꯃꯁꯥ ꯃꯇꯦꯛ ꯃꯇꯦꯛ ꯊꯦꯠꯇꯨꯅ ꯂꯩꯃꯥꯏꯗ ꯌꯨꯡꯁꯤꯟꯗꯨꯅ ꯊꯝꯃꯤ꯫ ꯃꯅꯥꯛ ꯑꯗꯨꯗ ꯃꯩꯇꯥꯜ ꯑꯁꯤꯕꯗꯨ ꯍꯥꯞꯇꯨꯅ ꯊꯝꯃꯤ꯫ ꯑꯗꯨꯒ ꯃꯍꯥꯛꯅ ꯆꯔꯣꯠ ꯍꯥꯕꯨꯡ ꯑꯃꯒꯤ ꯃꯔꯨꯝꯗ ꯆꯪꯁꯤꯟꯗꯨꯅ ꯂꯨꯝꯗꯨꯅ ꯂꯩ꯫ ꯍꯥꯟꯅꯒꯨꯝꯅ ꯂꯥꯏ ꯅꯨꯔꯥ ꯇꯔꯦꯠ ꯑꯗꯨ ꯄꯨꯟꯅ ꯂꯝꯂꯦꯟ ꯄꯥꯂꯣꯏ ꯂꯩꯔꯛꯇ ꯂꯥꯛꯏ꯫ ꯈꯣꯡꯊꯥꯡ ꯑꯗꯨ ꯊꯥꯡ ꯆꯪꯁꯤꯟꯕꯗꯤ ꯍꯧꯈ꯭ꯔꯦ꯫ ꯑꯔꯥꯏ ꯂꯩꯃꯅ ꯍꯥꯏꯔꯛꯂꯝꯃꯤ, "ꯏꯆꯦꯁꯤꯡ, ꯌꯥꯋꯥ ꯑꯃꯕꯨ ꯍꯥꯏꯒꯦꯗꯣ, ꯄꯥꯂꯣꯏ ꯂꯩꯔꯛ ꯑꯁꯤꯒꯤ ꯋꯥꯡꯃꯗ ꯂꯩꯈ꯭ꯔꯤꯕ ꯂꯝꯂꯦꯟ ꯑꯁꯤꯗ ꯆꯦꯡꯂꯧ ꯁꯛ ꯅꯤꯡꯊꯤꯖꯈ꯭ꯔꯕ ꯁꯤꯡꯉꯦ ꯂꯩꯔꯥꯡ ꯄꯥꯛꯅ ꯋꯥꯏꯅ ꯁꯟꯗꯣꯛꯅ ꯁꯥꯠꯂꯤꯗꯣ, ꯃꯗꯨꯕꯨ ꯏꯈꯨꯠꯅ ꯍꯦꯛꯂꯨꯁꯤꯗꯣ꯫" ꯃꯁꯦꯝ ꯑꯍꯜ ꯑꯗꯨꯅ ꯍꯥꯏꯔꯛꯂꯝꯃꯤ, "ꯅꯪꯕꯨ ꯃꯇꯣꯏꯅꯔꯥ ꯃꯐꯝ ꯑꯗꯨꯗ ꯇꯥꯏꯕꯪ ꯅꯃꯨ ꯂꯩ ꯍꯥꯏꯕꯁꯤ ꯑꯗꯨꯃꯛ ꯀꯥꯎꯊꯣꯛꯄ꯭ꯔꯥ?" ꯑꯔꯥꯏ ꯂꯩꯃꯅ, "ꯑꯩꯁꯨ ꯈꯪꯏ, ꯅꯤꯡꯁꯤꯡꯏ, ꯑꯗꯨꯕꯨ ꯃꯇꯝ ꯑꯁꯤꯗꯤ ꯑꯍꯤꯡꯅꯤ, ꯃꯈꯣꯏ ꯄꯨꯝꯅꯃꯛ ꯈꯣꯝꯂꯤꯟꯗ ꯇꯥꯔꯝꯒꯅꯤ꯫ ꯑꯩꯈꯣꯏꯅ ꯃꯐꯝ ꯑꯗꯨꯗ ꯆꯪꯂꯨꯕꯗ ꯀꯔꯤꯁꯨ ꯑꯁꯣꯏ ꯑꯉꯥꯝ ꯊꯣꯛꯂꯣꯏ꯫" ꯏꯇꯣꯟ ꯇꯣꯟꯕꯤ ꯃꯆꯜ ꯑꯔꯥꯏ ꯂꯩꯃꯒꯤ ꯅꯤꯡꯉꯥꯏꯗꯨꯗ ꯃꯁꯦꯝ ꯇꯔꯨꯛ ꯑꯗꯨ ꯈꯥꯡꯕ ꯉꯝꯗ꯭ꯔꯗꯨꯅ ꯅꯨꯡꯒꯥꯏ ꯄꯥꯠ ꯑꯗꯨ ꯇꯝꯅ ꯂꯥꯛꯏ꯫ ꯃꯣꯡꯌꯥꯝꯕꯗꯤ ꯃꯇꯧ ꯑꯗꯨꯗꯤ ꯍꯦꯟꯅ ꯇꯥꯟ ꯆꯥꯕ ꯍꯥꯏꯕꯗꯨ ꯑꯣꯏꯈ꯭ꯔꯦ꯫ ꯃꯤꯠꯁꯤꯡ ꯅꯥꯁꯤꯡꯅ ꯆꯦꯛꯁꯤꯟꯅ ꯂꯩꯖꯩ꯫ ꯃꯁꯦꯝ ꯑꯍꯜ ꯑꯗꯨ ꯆꯠꯂꯝꯕꯗꯒꯤ ꯈꯣꯡ ꯑꯗꯨ ꯆꯞ ꯂꯦꯞꯄꯤ꯫ ꯑꯗꯨꯒ ꯍꯥꯏꯔꯛꯂꯝꯃꯤ, "ꯏꯅꯥꯎꯁꯤꯡ, ꯑꯃꯨꯛꯇ ꯉꯥꯏꯈꯣꯗꯣ꯫ ꯃꯥꯂꯪꯕꯁꯤꯅ ꯂꯤꯔꯤ ꯂꯤꯔꯤ ꯁꯤꯠꯇꯨꯅ ꯍꯨꯝꯂꯛꯇꯨꯅ ꯅꯥꯇꯣꯜ ꯁꯨꯃꯥꯡ ꯑꯁꯤꯗ ꯌꯩꯕꯗ ꯍꯤꯡꯒꯥꯏ ꯃꯅꯝꯕꯨ ꯅꯝꯃꯤꯗꯣ꯫ ꯃꯐꯝ ꯑꯁꯤꯗ ꯀꯔꯤꯒꯨꯝꯕ ꯄꯣꯠꯁꯛ ꯑꯃꯗꯤ ꯂꯩꯔꯦ꯫" ꯃꯆꯦꯝ ꯑꯍꯜꯒꯤ ꯋꯥꯐꯝ ꯑꯗꯨꯒꯤ ꯃꯇꯨꯡ ꯏꯟꯅ ꯃꯈꯣꯏ ꯂꯣꯏꯅꯃꯛ ꯈꯪꯂꯤ꯫ ꯊꯨꯅ ꯌꯥꯡꯅ ꯃꯐꯝ ꯑꯗꯨꯗꯒꯤ ꯍꯟꯗꯣꯛꯅꯕ ꯍꯣꯠꯅꯖꯩ꯫ ꯑꯗꯨꯕꯨ ꯊꯥꯡꯖꯤꯟꯈ꯭ꯔꯕ ꯈꯣꯡꯐꯝ ꯑꯗꯨ ꯍꯟꯗꯣꯛꯄꯗꯤ ꯉꯝꯗ꯭ꯔꯤ꯫ ꯇꯥꯟꯖꯥꯗꯨꯗ ꯂꯨꯝꯗꯨꯅ ꯂꯩꯔꯝꯕ ꯃꯣꯡꯌꯥꯝꯕꯗꯨ ꯐꯟ ꯆꯣꯡꯊꯣꯔꯛꯂꯝꯃꯤ꯫ ꯑꯗꯨꯒ ꯍꯥꯏꯔꯛꯂꯝꯃꯤ ꯃꯣꯡꯌꯥꯝꯕꯅ, "ꯅꯈꯣꯏ ꯇꯔꯦꯠꯃꯛ ꯈꯣꯡꯐꯝ ꯑꯃꯠꯇ ꯂꯦꯡꯕ ꯌꯥꯔꯣꯏ꯫ ꯅꯈꯣꯏ ꯈꯨꯗꯤꯡꯃꯛ ꯑꯩꯍꯥꯛꯅ ꯈꯨꯗꯨꯝ ꯆꯜꯂꯕꯅꯤ꯫" ꯂꯥꯏꯅꯨꯔꯥ ꯇꯔꯦꯠ ꯑꯗꯨ ꯄꯥꯈꯠꯄꯅ ꯂꯣꯏꯔꯦ꯫ ꯆꯦꯟꯊꯣꯛꯄꯁꯨ ꯉꯝꯗ ꯎꯄꯥꯏ ꯂꯩꯇ꯭ꯔꯦ꯫ ꯑꯗꯨꯕꯨ ꯃꯐꯝ ꯑꯗꯨꯗ ꯀꯨꯏꯅ ꯄꯟꯊꯗꯨꯅ ꯂꯩꯕꯗꯤ ꯌꯥꯗꯕꯅꯤꯅ ꯃꯥꯡꯗ ꯎꯔꯤꯕ ꯇꯥꯏꯕꯪ ꯃꯍꯥꯛꯄꯨ ꯌꯦꯡꯅ ꯍꯥꯏꯔꯛꯂꯝꯃꯤ, "ꯏꯄꯟ ꯄꯟꯊꯧꯒꯤ ꯃꯤꯆꯩꯗꯤ ꯑꯣꯟꯊꯣꯛꯅꯁꯨ ꯀꯜꯂꯤꯗꯣ꯫ ꯃꯐꯝ ꯑꯁꯤꯗ ꯑꯗꯨꯃꯛ ꯄꯟꯗꯨꯅ ꯂꯩꯕꯁꯨ ꯌꯥꯔꯣꯏꯗꯣ꯫ ꯑꯗꯨꯅ ꯇꯥꯏꯕꯪ ꯅꯍꯥꯛꯅ ꯑꯩꯈꯣꯏꯕꯨ ꯊꯥꯗꯣꯛꯄꯤꯌꯣ꯫" ꯃꯣꯡꯌꯥꯝꯕꯅ, "ꯏ, ꯀꯔꯤꯒꯤ ꯑꯩꯅ ꯑꯗꯨꯛ ꯂꯥꯏꯅ ꯊꯥꯗꯣꯛꯂꯨꯒꯗꯕ?" ꯃꯆꯦꯝ ꯑꯍꯜꯅ, "ꯑꯗꯨꯗꯤ ꯅꯪꯒꯤ ꯑꯄꯥꯝꯕꯗꯨ ꯍꯥꯏꯌꯨ, ꯃꯗꯨꯃꯛ ꯑꯩꯈꯣꯏ ꯄꯤꯒꯦ, ꯑꯗꯨꯒ ꯑꯩꯈꯣꯏꯕꯨ ꯊꯥꯗꯣꯛꯄꯤꯌꯨ꯫" ꯃꯣꯡꯌꯥꯝꯕꯅ, "ꯇꯁꯦꯡꯅꯃꯛ ꯄꯤꯕ ꯉꯝꯒꯗ꯭ꯔꯥ?" ꯑꯁꯤ ꯍꯥꯏꯗꯨꯅ ꯃꯣꯡꯌꯥꯝꯕꯅ ꯂꯥꯏ ꯇꯔꯦꯠ ꯑꯗꯨ ꯁꯥꯔꯤ ꯋꯥꯁꯛꯍꯜꯂꯝꯃꯤ꯫ ꯃꯣꯡꯌꯥꯝꯕ ꯃꯁꯥꯃꯛꯅ ꯂꯥꯏ ꯅꯨꯔꯥꯁꯤꯡ ꯑꯗꯨꯗ ꯐꯠꯇꯕ ꯊꯕꯛꯇꯤ ꯊꯣꯏꯅ ꯇꯧꯔꯨꯒꯦ ꯈꯜꯂꯨꯗꯦ꯫ ꯑꯗꯨꯕꯨ ꯃꯍꯥꯛꯀꯤ ꯄꯨꯟꯁꯤꯒꯤ ꯑꯍꯥꯟꯕ ꯆꯥꯡꯌꯦꯡ ꯑꯣꯏꯅ ꯑꯃꯗꯤ ꯃꯀꯨꯝ ꯃꯊꯥ ꯁꯨꯔꯛꯂꯤꯕꯤ ꯃꯁꯥꯅꯧ ꯃꯍꯥꯛꯀꯤꯗꯃꯛ ꯈꯜꯂꯒ ꯐꯖꯕ ꯌꯨꯝꯖꯥꯎ ꯑꯃꯗꯤ ꯁꯥꯗꯕ ꯌꯥꯔꯣꯏꯗꯧꯔꯤ꯫ ꯋꯥꯈꯜ ꯑꯁꯤꯕꯨ ꯈꯜꯂꯒ ꯃꯣꯡꯌꯥꯝꯕꯅ ꯍꯥꯏꯔꯛꯂꯝꯃꯤ, "ꯃꯐꯝ ꯑꯁꯤꯗꯒꯤ ꯑꯐꯕ ꯃꯐꯝ ꯑꯃ ꯌꯦꯡꯂꯒ ꯅꯈꯣꯏꯅ ꯉꯁꯤꯒꯤ ꯑꯍꯤꯡ ꯑꯁꯤꯅ ꯅꯣꯡ ꯉꯥꯟꯗ꯭ꯔꯤꯉꯩ ꯃꯇꯝꯗ ꯃꯣꯡꯕ ꯌꯨꯝꯖꯥꯎ ꯑꯃ ꯁꯥꯒꯗꯕꯅꯤ, ꯅꯠꯇ꯭ꯔꯕꯗꯤ ꯅꯈꯣꯏꯕꯨ ꯃꯐꯝ ꯑꯁꯤꯗ ꯐꯥꯗꯨꯅ ꯑꯗꯨꯃꯛ ꯊꯝꯒꯅꯤ꯫" ꯃꯣꯡꯌꯥꯝꯕꯅ ꯍꯥꯏꯔꯛꯂꯤꯕ ꯋꯥꯐꯝ ꯑꯗꯨꯗ ꯂꯥꯏ ꯅꯨꯔꯥ ꯇꯔꯦꯠ ꯑꯗꯨ ꯋꯥ ꯈꯟꯅꯁꯤ꯫ ꯇꯧꯗꯕꯗꯤ ꯌꯥꯗ꯭ꯔꯦ, ꯃꯗꯨ ꯅꯠꯇ꯭ꯔꯕꯗꯤ ꯃꯐꯝ ꯑꯗꯨꯗ ꯑꯗꯨꯃꯛ ꯄꯟꯗꯨꯅ ꯂꯩꯒꯗꯧꯔꯤ꯫ ꯁꯤꯟꯅꯔꯛꯂꯤꯕ ꯊꯕꯛ ꯑꯗꯨ ꯋꯥꯁꯛ ꯃꯍꯥꯛꯄꯨ ꯉꯥꯛꯇꯨꯅ ꯄꯥꯡꯊꯣꯛꯂꯒꯦ ꯅꯤꯡꯈ꯭ꯔꯦ꯫ ꯃꯁꯦꯝ ꯑꯍꯜ ꯑꯗꯨꯅ ꯅꯃꯨ ꯃꯕꯨꯛ ꯌꯦꯡꯅ ꯍꯥꯏꯔꯛꯂꯝꯃꯤ, "ꯂꯝꯂꯤ ꯂꯝꯖꯥꯎ ꯑꯁꯤꯗ ꯃꯣꯡꯕ ꯌꯨꯝꯖꯥꯎ ꯁꯥꯅꯤꯡꯏ ꯍꯥꯏꯗꯨꯅ ꯍꯦꯛꯇꯃꯛ ꯁꯥꯖꯤꯟꯕ ꯃꯌꯥꯗꯦ꯫ ꯃꯈꯥ ꯊꯪꯕ ꯑꯁꯣꯝꯗ ꯏꯀꯣꯟ ꯄꯨꯈ꯭ꯔꯤ ꯃꯆꯥ ꯑꯃ ꯂꯩꯈ꯭ꯔꯦ꯫ ꯃꯗꯨꯕꯨ ꯄꯨꯡ ꯊꯣꯜꯂꯒ ꯃꯐꯝ ꯑꯗꯨꯗ ꯑꯣꯏꯅ ꯌꯨꯝꯖꯥꯎ ꯑꯗꯨ ꯁꯥꯔꯁꯤ꯫" ꯃꯍꯥꯛꯀꯤ ꯋꯥꯐꯝ ꯑꯗꯨꯗ ꯃꯣꯡꯌꯥꯝꯕꯗꯨ ꯍꯣꯏ ꯌꯥꯔꯦ꯫ ꯃꯐꯝ ꯑꯗꯨ ꯇꯝꯅ ꯂꯥꯏ ꯅꯨꯔꯥ ꯇꯔꯦꯠ ꯑꯗꯨ ꯆꯠꯈ꯭ꯔꯦ꯫ ꯃꯣꯡꯌꯥꯝꯕꯗꯤ ꯑꯗꯨꯃꯛ ꯂꯩꯍꯧꯔꯦ꯫ ꯋꯥꯁꯛ ꯄꯨꯡꯒꯣꯏ ꯑꯃꯅ ꯄꯨꯟꯈꯤꯕꯅ ꯂꯥꯏ ꯅꯨꯔꯥ ꯇꯔꯦꯠ ꯑꯗꯨꯅ ꯏꯀꯣꯟ ꯑꯗꯨꯕꯨ ꯅꯤꯡꯊꯤꯅ ꯄꯨꯡ ꯊꯣꯜꯂꯤ꯫ ꯃꯗꯨꯒꯤ ꯃꯇꯨꯡꯗ ꯂꯣꯏꯕꯤꯁꯤꯡꯗ ꯀꯥꯗꯨꯅ ꯁꯤꯡꯖꯥ ꯂꯥꯡꯂꯤ꯫ ꯃꯗꯨꯕꯨ ꯄꯨꯔꯛꯂꯒ ꯄꯨꯡ ꯑꯗꯨꯒꯤ ꯃꯊꯛꯇ ꯐꯖꯕ ꯌꯨꯝꯖꯥꯎ ꯑꯃ ꯁꯥꯔꯤ꯫ ꯃꯗꯨꯕꯨ ꯁꯥꯕ ꯂꯣꯏꯔꯒ ꯃꯈꯣꯏ ꯇꯔꯦꯠ ꯑꯗꯨ ꯃꯐꯝ ꯑꯗꯨꯗ ꯂꯦꯞ ꯇꯥꯏꯕꯪ ꯅꯃꯨ ꯃꯍꯥꯛꯀꯤ ꯂꯩꯅꯕ ꯁꯥꯔꯤꯕ ꯌꯨꯝꯖꯥꯎ ꯑꯗꯨꯕꯨ ꯅꯤꯡꯉꯝꯗꯅ ꯍꯥꯏꯔꯛꯂꯝꯃꯤ, ꯅꯍꯥꯛꯅ ꯂꯥꯡꯒꯣꯏ ꯆꯟ ꯋꯥꯁꯛ ꯄꯔꯩ ꯁꯛꯍꯟꯗꯨꯅ ꯑꯁꯨꯛ ꯋꯥꯈ꯭ꯔꯕ ꯁꯤꯂꯝ ꯁꯤꯟꯊꯥ ꯑꯁꯤꯕꯨ ꯂꯥꯏ ꯅꯨꯔꯥ ꯇꯔꯦꯠ ꯑꯩꯈꯣꯏꯗ ꯁꯤꯟꯄꯥꯡꯍꯟꯕꯒꯤ ꯅꯪꯕꯨꯁꯨ ꯂꯥꯏꯔꯦꯝꯕꯤ ꯑꯩꯈꯣꯏꯗꯒꯤ ꯃꯤꯆꯩ ꯑꯃꯗꯤ ꯐꯪꯖꯧꯗꯣ꯫ ꯅꯥꯃꯨ ꯅꯪꯅ ꯌꯨꯝꯖꯥꯎ ꯑꯁꯤꯗ ꯍꯦꯛ ꯂꯩꯔꯛꯄ ꯅꯨꯃꯤꯠ ꯑꯗꯨꯗꯒꯤ ꯍꯧ ꯆꯌꯣꯜ ꯑꯃꯒꯤ ꯃꯇꯨꯡ ꯐꯥꯎꯕ ꯀꯣꯔꯕꯥꯛ ꯆꯨꯝꯕ ꯅꯪꯒꯤ ꯃꯤꯠꯁꯅꯥ ꯇꯔꯪ ꯑꯗꯣ ꯃꯥꯡꯕ ꯑꯣꯏꯌꯨꯀꯣ꯫ ꯂꯩꯆꯤꯜ ꯅꯣꯡꯐꯥꯏꯅ ꯇꯥꯊꯪꯕ ꯑꯇꯤꯌꯥꯕꯨ ꯈꯥꯖꯤꯟꯈꯤꯕꯒꯨꯝ ꯈꯥꯖꯤꯜꯂꯨꯗꯣ꯫ ꯃꯁꯤꯅ ꯑꯩꯈꯣꯏꯒꯤ ꯃꯤꯆꯩꯅꯤ꯫ ꯏꯆꯤꯜ ꯏꯅꯥꯎ ꯂꯥꯏ ꯇꯔꯦꯠ ꯑꯩꯈꯣꯏꯁꯨ ꯃꯐꯝ ꯑꯁꯤꯗ ꯑꯃꯨꯛ ꯍꯟꯅ ꯈꯣꯡꯒꯨꯜ ꯇꯥꯔꯛꯈ꯭ꯔꯔꯣꯏ꯫" ꯂꯥꯏ ꯅꯨꯔꯥ ꯇꯔꯦꯠ ꯑꯗꯨ ꯃꯊꯃꯣꯏ ꯑꯗꯨ ꯋꯥꯔꯧꯅ ꯃꯐꯝ ꯑꯗꯨ ꯊꯥꯗꯣꯛꯇꯨꯅ ꯆꯠꯈ꯭ꯔꯦ꯫ ꯑꯅꯧꯕ ꯌꯨꯝ ꯑꯗꯨꯗ ꯍꯣꯡꯖꯤꯟ ꯃꯣꯡꯌꯥꯝꯕ ꯑꯃꯗꯤ ꯅꯨꯡꯒꯥꯔꯩꯗꯨ ꯍꯔꯥꯎ ꯇꯌꯥꯝꯅ ꯂꯩꯃꯤꯟꯅꯖꯩ꯫ ꯑꯁꯨꯝꯅ ꯀꯣꯔꯧ ꯁꯤꯡꯕꯨꯝ 7ꯅꯤ ꯍꯦꯟꯖꯤꯟꯈ꯭ꯔꯦ꯫ ꯂꯥꯏ ꯅꯨꯔꯥ ꯇꯔꯦꯠ ꯑꯗꯨꯒꯤ ꯃꯤꯆꯩ ꯃꯇꯨꯡ ꯏꯟꯅ ꯅꯣꯡꯃ ꯅꯣꯡꯃꯒꯤ ꯃꯣꯡꯌꯥꯝꯕꯒꯤ ꯃꯃꯤꯠ ꯃꯤꯠꯁꯅꯥ ꯇꯔꯪ ꯑꯗꯨ ꯏꯐꯥ ꯐꯥꯖꯤꯜꯂꯛꯄꯒꯨꯝ ꯇꯧꯏ꯫ ꯇꯔꯪ ꯆꯠꯁꯤꯟꯈ꯭ꯔꯦ꯫ ꯀꯣꯟꯅꯊꯪꯗ ꯃꯃꯤꯠ ꯑꯗꯨ ꯃꯌꯦꯛ ꯁꯦꯡꯅ ꯎꯕ ꯉꯝꯁꯤꯜꯂꯛꯇ꯭ꯔꯦ꯫ ꯃꯃꯤ ꯁꯥꯃꯤ ꯑꯣꯏꯅ ꯈꯛꯇꯃꯛ ꯎꯔꯛꯈꯤꯔꯝꯃꯤ꯫ ꯃꯁꯥꯗꯣ ꯃꯊꯟꯇ ꯄ꯭ꯔꯣꯛ ꯄ꯭ꯔꯣꯛ ꯆꯥꯛꯆꯩ꯫ ꯑꯗꯨꯕꯨ ꯌꯥꯋꯥ ꯑꯗꯨꯕꯨ ꯃꯍꯥꯛ ꯃꯁꯥꯅꯧ ꯃꯉꯣꯟꯗꯗꯤ ꯇꯝꯊꯣꯛꯂꯨꯗꯦ꯫ ꯅꯣꯡꯃꯒꯤ ꯅꯨꯃꯤꯠ ꯑꯃꯅꯤ꯫ ꯃꯣꯡꯌꯥꯝꯕ ꯁꯨꯃꯥꯡ ꯑꯗꯨꯗ ꯐꯝ ꯈꯝꯂꯥꯡꯕ ꯃꯍꯥꯛꯀꯤ ꯃꯈꯨꯠꯁꯨ ꯊꯥꯡ ꯑꯗꯨꯕꯨ ꯄꯥꯏ꯫ ꯎꯇꯪ ꯋꯥꯁꯥ ꯑꯃ ꯌꯥꯜꯂꯒ ꯄꯌꯥ ꯑꯃꯕꯨ ꯁꯤꯔꯤ꯫ ꯃꯃꯤꯠ ꯑꯗꯨ ꯐꯥꯏꯈꯤꯕꯅ ꯄꯌꯥ ꯃꯍꯥꯛꯄꯨ ꯃꯅꯝꯅ ꯌꯥꯜꯂꯒ ꯁꯤꯔꯝꯃꯤ꯫ ꯃꯅꯝ ꯑꯗꯨꯅ ꯁꯤꯔꯕꯅꯤꯅ ꯎꯇꯪ ꯑꯗꯨꯗ ꯌꯥꯟꯁꯤꯟꯕ ꯆꯠꯇ꯭ꯔꯦ꯫ ꯃꯗꯨꯅ ꯃꯔꯝ ꯑꯣꯏꯔꯒ ꯃꯕꯨꯛꯅꯤꯡ ꯑꯗꯨ ꯁꯥꯎꯅꯤꯡꯏ꯫ ꯃꯍꯥꯛꯀꯤ ꯑꯣꯟꯅꯕ ꯃꯇꯧ ꯑꯗꯨꯕꯨ ꯅꯨꯡꯒꯥꯔꯩꯅ ꯎꯔꯗꯨꯅ ꯍꯥꯏꯔꯛꯂꯝꯃꯤ꯫ ꯅꯨꯡꯒꯥꯔꯩꯅ, "ꯃꯤꯠꯁꯅꯥ ꯑꯗꯨꯕꯨ ꯇꯥꯡꯂꯕ꯭ꯔꯣ? ꯂꯤꯛꯂꯥ ꯃꯆꯨꯝ ꯍꯥꯞꯇ꯭ꯔꯕꯗꯤ ꯌꯥꯔꯣꯏꯗꯧꯔꯤ꯫ ꯄꯌꯥ ꯁꯤꯔꯤꯕꯗꯨ ꯑꯣꯟꯅꯔꯦ꯫ ꯊꯥꯡꯅꯝꯅꯁꯨ ꯁꯤꯔꯦꯅꯦ꯫" ꯋꯥꯐꯝ ꯑꯗꯨ ꯇꯥꯕꯗ ꯃꯣꯡꯌꯥꯝꯕ ꯑꯃꯨꯛꯀ ꯍꯦꯟꯅ ꯁꯥꯎꯏ꯫ ꯃꯍꯥꯛꯄꯨ ꯃꯃꯤꯠ ꯇꯥꯡꯕ ꯑꯃꯒꯨꯝ ꯍꯥꯏꯔꯛꯄꯗꯨꯗ ꯐꯨꯛ ꯍꯧꯒꯠꯂꯤ꯫ ꯃꯈꯨꯠ ꯑꯗꯨꯅ ꯎꯇꯪ ꯋꯥ ꯑꯗꯨ ꯄꯥꯏ꯫ ꯃꯇꯨꯡꯗ ꯂꯦꯞꯂꯤꯕ ꯃꯁꯥꯅꯧ ꯅꯨꯡꯒꯥꯔꯩ ꯄꯤꯕꯨꯛꯅꯨꯡꯗ ꯅꯋꯥ ꯃꯤꯇꯝꯂꯤꯕ ꯃꯍꯥꯛꯄꯨ ꯀꯔꯤꯁꯨ ꯈꯟꯗꯅ ꯑꯁꯥꯎꯕꯒꯤ ꯃꯌꯥꯏꯅ ꯆꯩ ꯑꯗꯨꯅ ꯀꯜꯂꯨꯔꯤ꯫ ꯍꯧꯖꯤꯛꯇꯤ ꯆꯩꯐꯝ ꯇꯥꯔꯦ꯫ ꯅꯨꯡꯒꯥꯔꯩ ꯑꯗꯨ ꯃꯃꯤꯠ ꯃꯤꯠꯁꯅꯥꯅ ꯇꯔꯪ ꯂꯥꯏꯖ ꯁꯤꯟꯊꯅ ꯑꯌꯣ ꯆꯩꯅꯥꯕꯨ ꯈꯥꯡꯗꯔꯦ꯫ ꯃꯁꯥꯅꯧꯒꯤ ꯃꯇꯧ ꯑꯗꯨꯗ ꯃꯣꯡꯌꯥꯝꯕ ꯀꯣꯟꯅꯊꯪꯗ ꯈꯪꯂꯛꯂꯝꯃꯤ꯫ ꯃꯍꯥꯛꯅ ꯇꯧꯔꯨꯔꯤꯕ ꯊꯕꯛ ꯑꯗꯨ ꯌꯥꯝꯅ ꯑꯔꯥꯟꯕ ꯇꯧꯍꯩꯗꯕ ꯑꯃꯅꯤ ꯍꯥꯏꯕ ꯈꯪꯂꯛꯏ꯫ ꯃꯁꯥ ꯃꯊꯟꯇ ꯅꯤꯡꯉꯝꯗꯕ ꯐꯥꯎꯖꯔꯝꯃꯤ꯫ ꯄꯦꯟꯗ꯭ꯔꯕ ꯊꯃꯣꯏ ꯑꯗꯨꯅ ꯁꯥꯔꯤ ꯋꯥꯁꯛ ꯑꯃꯕꯨ ꯁꯛꯈ꯭ꯔꯦ꯫ ꯃꯣꯡꯌꯥꯝꯕꯅ, "ꯏꯁꯥꯅꯧ, ꯅꯁꯥꯕꯤ ꯑꯁꯤ ꯇꯥꯏꯕꯪ ꯑꯃꯒꯤ ꯋꯥꯈꯜ ꯆꯦꯜꯂꯝꯗ꯭ꯔꯦ꯫ ꯇꯔꯪ ꯆꯠꯂꯕ ꯃꯤꯠꯁꯅꯥ ꯑꯁꯤꯕꯨ ꯄꯣꯝꯖꯤꯟꯒꯦ ꯈꯟ ꯃꯁꯤꯒꯤ ꯃꯍꯨꯠ ꯊꯣꯏꯅ ꯍꯦꯟꯅꯕꯨ ꯑꯔꯦꯝꯕꯗ ꯁꯥꯎꯗꯨꯅ ꯄꯤꯕꯨꯡꯅ ꯅꯋꯥ ꯃꯤꯇꯝꯂꯤꯕ ꯅꯍꯥꯛꯄꯨ ꯏꯈꯨꯠ ꯑꯁꯤꯅ ꯀꯣꯟꯌꯥꯡ ꯃꯍꯥꯛꯄꯨ ꯄꯥꯏ ꯈꯨꯠ ꯊꯥꯔꯨꯔꯤ꯫ ꯑꯔꯥꯟ ꯑꯍꯣꯏꯁꯤꯡ ꯑꯁꯤ ꯅꯍꯥꯛꯅ ꯑꯃꯨꯛꯇ ꯉꯥꯛꯄꯤꯌꯨꯗꯣ꯫ ꯇꯥꯏꯕꯪ ꯁꯦꯝꯕ ꯃꯄꯨ ꯃꯍꯥꯛꯅ ꯅꯉꯣꯟꯗ ꯄꯥꯞꯄꯨ ꯂꯪꯁꯤꯜꯂꯨꯔꯤ꯫ ꯏꯈꯣꯡ ꯑꯁꯤꯅ ꯏꯊꯅꯇ ꯁꯤꯡꯖꯥ ꯃꯍꯥꯛꯄꯨ ꯂꯥꯡꯁꯟ ꯈꯥꯏꯔꯨꯔꯤ꯫ ꯅꯨꯡꯒꯥꯔꯩꯅ, ꯑꯗꯨꯝꯅꯁꯨ ꯌꯥꯋꯥ ꯄꯥꯔꯩꯅꯒꯅꯨ, ꯅꯁꯥꯅꯧ ꯀꯔꯤꯁꯨ ꯇꯧꯗꯦ꯫ ꯃꯣꯡꯌꯥꯝꯕꯅ, ꯌꯥꯔꯧꯁꯥꯒꯤ ꯋꯥꯈꯜ ꯆꯦꯟꯕ ꯑꯩꯍꯥꯛꯇꯤ ꯇꯥꯏꯕꯪ ꯃꯤꯒꯤ ꯃꯔꯛꯇ ꯍꯤꯡꯗꯨꯅ ꯂꯩꯒꯗꯕ ꯅꯠꯇꯦ꯫ ꯉꯁꯤꯃꯛ ꯆꯤꯡꯁꯥꯡ ꯅꯥꯄꯣꯝꯕꯁꯤꯗ ꯆꯠꯇꯨꯅ ꯆꯤꯡꯉꯨ ꯂꯥꯏꯕꯨ ꯆꯦꯠꯅ ꯊꯥꯒꯣꯟꯅꯗꯨꯅ ꯇꯧꯍꯩꯗꯕ ꯁꯤꯂꯝ ꯑꯃꯕꯨ ꯏꯈꯨꯠ ꯑꯁꯤꯅ ꯄꯥꯡꯂꯨꯕꯒꯤ ꯃꯍꯩ ꯑꯣꯏꯅ ꯌꯥꯔꯧꯁꯥꯕꯨ ꯑꯣꯟꯈ꯭ꯔꯒꯦ꯫ ꯅꯨꯡꯒꯥꯔꯩꯅ ꯃꯄꯨꯔꯣꯏꯕꯕꯨ ꯐꯅ ꯀꯟꯅ ꯊꯦꯝꯖꯤꯟꯖꯩ꯫ ꯑꯗꯨꯕꯨ ꯃꯣꯡꯌꯥꯝꯕ ꯂꯦꯞꯈꯤꯕ ꯈꯣꯡꯐꯝ ꯑꯗꯨꯗꯒꯤ ꯂꯤꯁꯤꯡ ꯑꯣꯏꯕ ꯌꯥꯕ ꯀꯧꯕ ꯂꯩꯈꯤꯗꯦ꯫ ꯌꯨꯝꯖꯥꯎ ꯑꯗꯨꯗꯒꯤ ꯃꯈꯣꯡ ꯑꯗꯨ ꯊꯥꯡ ꯃꯥꯡꯗ ꯎꯔꯤꯕ ꯆꯤꯡ ꯑꯗꯨ ꯇꯝꯅ ꯆꯠꯈ꯭ꯔꯦ꯫ ꯃꯐꯝ ꯑꯗꯨꯗ ꯂꯥꯏꯅꯤꯡ ꯄꯔꯩ ꯆꯦꯠꯇꯨꯅ ꯃꯇꯝ ꯈꯔꯒꯤ ꯃꯇꯨꯡꯗꯗꯤ ꯃꯣꯡꯌꯥꯝꯕꯗꯨ ꯌꯥꯔꯧ ꯆꯤꯔꯣꯡꯕꯤ ꯃꯍꯥꯛꯄꯨ ꯑꯣꯜꯂꯛꯈ꯭ꯔꯦ꯫ ꯄꯤꯕꯨꯛꯅꯨꯡꯒꯤ ꯅꯋꯥ ꯑꯗꯨ ꯇꯥꯏꯕꯪ ꯐꯥꯎꯔꯦ꯫ ꯃꯁꯥꯕꯤ ꯀꯥꯏꯅꯕꯒꯤ ꯑꯋꯥ ꯃꯩꯆꯥꯛ ꯑꯗꯨ ꯃꯆꯥ ꯄꯥꯔꯤ ꯑꯗꯨꯕꯨ ꯌꯦꯡꯅ ꯀꯥꯎꯊꯣꯛꯆꯩ꯫ ꯄꯤꯛꯂꯤꯕ ꯃꯆꯥ ꯑꯗꯨꯕꯨ ꯃꯊꯥꯗ ꯄꯝ ꯃꯃꯤꯠ ꯑꯗꯨꯅ ꯄꯦꯟꯅ ꯌꯦꯡꯖꯩ꯫ ꯅꯨꯡꯒꯥꯏ ꯈꯣꯡꯂꯝ ꯅꯥꯏꯕ ꯏꯆꯦꯜ ꯑꯗꯨꯕꯨ ꯃꯨꯠꯈꯤꯒꯗ꯭ꯔꯥ ꯃꯤꯄꯥꯏꯖꯕ, ꯑꯗꯨꯕꯨ ꯍꯧꯖꯤꯛꯇꯤ ꯃꯨꯠꯇ꯭ꯔꯦ꯫ ꯑꯃꯨꯛꯁꯨ ꯃꯍꯧꯁꯥ ꯃꯍꯥꯛꯀꯤ ꯏꯆꯥꯎ ꯂꯥꯛꯀꯗ꯭ꯔꯥ ꯈꯟꯖꯔꯨꯕꯅꯤ꯫ ꯀꯔꯤꯅ ꯆꯤꯡꯉꯨ ꯃꯍꯥꯛꯀꯤ ꯀꯨꯝꯍꯩ ꯃꯁꯤꯕꯨ ꯂꯣꯠꯁꯤꯜꯂꯒꯦ ꯅꯤꯡꯅ ꯃꯨꯠꯈ꯭ꯔꯒꯅꯤ ꯃꯩꯔꯤꯗꯣ ꯅꯣꯡꯃꯗꯤ ꯁꯣꯏꯗꯅ꯫ ꯏꯆꯦꯜ ꯃꯍꯥꯛꯅ ꯂꯦꯞꯈꯤꯕꯗ ꯄꯥꯔꯤ, ꯏꯆꯦꯜ ꯃꯥꯕꯨ ꯂꯦꯞꯇꯅꯕ ꯅꯪꯅ ꯊꯧꯕꯨ ꯄꯥꯡꯂꯛꯎꯀꯣ꯫ ꯇꯥꯡꯂꯧ ꯑꯍꯤꯡ ꯑꯃꯗꯅꯤ꯫ ꯑꯇꯤꯌꯥ ꯊꯛꯇ ꯊꯣꯛꯂꯤꯕ ꯀꯣꯏ ꯀꯣꯏꯅꯕ ꯊꯥꯖ ꯃꯍꯥꯛꯄꯨ ꯌꯦꯡꯅ ꯃꯄꯥꯔꯤ ꯑꯗꯨꯕꯨ ꯅꯥꯎꯁꯨꯝꯂꯤ꯫ ꯑꯁꯨꯝꯅ ꯃꯆꯥ ꯄꯥꯔꯤ ꯑꯗꯨꯒꯤ ꯀꯣꯂꯣꯏ ꯃꯤꯡꯂꯦꯟꯕꯨ ꯅꯤꯡꯊꯤꯕ ꯊꯣꯛꯂꯛꯂꯤ꯫ ꯂꯣꯏꯗꯝ ꯊꯥꯖ ꯀꯣꯏ ꯀꯣꯏꯕ ꯌꯦꯡꯂ ꯌꯦꯡꯂꯒ ꯁꯛꯅꯨꯡꯁꯤ ꯅꯪꯒꯤ ꯅꯉꯥꯜꯗꯤ ꯆꯥꯎꯏꯗꯣ꯫ ꯇꯥꯏꯕꯪ ꯄꯨꯝꯕꯁꯤ ꯅꯪꯒꯤ ꯅꯉꯥꯜꯅ ꯁꯨꯝꯍꯠꯄꯕꯨ ꯉꯝꯃꯤꯗꯣ꯫ ꯏꯄꯥꯔꯤ ꯀꯣꯏ ꯀꯣꯏꯕ ꯊꯥꯖꯕꯨ ꯉꯝꯖꯕ ꯁꯔꯦꯟ ꯅꯣꯡꯁꯥꯒꯨꯝ ꯃꯊꯧꯅꯥ ꯂꯩꯅ ꯄꯨꯝꯅꯃꯛꯄꯨ ꯅꯪꯒꯤ ꯅꯇꯤꯛ ꯅꯉꯥꯜꯅ ꯁꯨꯝꯍꯠꯄꯕꯨ ꯉꯝꯅꯕ ꯄꯥꯔꯤ ꯆꯥꯎꯗ꯭ꯔꯤꯕ ꯅꯍꯥꯛꯀꯤ ꯃꯤꯡꯂꯦꯟꯕꯨ ꯀꯣꯏꯔꯦꯟ ꯉꯝꯕ ꯍꯥꯏꯗꯨꯅ ꯀꯣꯂꯣꯏꯒꯦꯗꯣ꯫ ꯅꯤꯡꯊꯤꯕ ꯊꯥꯖꯗꯣ ꯑꯃꯨꯛ ꯌꯦꯡꯖꯩ꯫ ꯍꯧꯖꯤꯛꯇꯤ ꯅꯋꯥ ꯑꯗꯨ ꯈꯨꯔꯨ ꯁꯟꯕꯨ ꯁꯥꯔꯤ꯫ ꯃꯗꯨꯒꯤ ꯃꯇꯨꯡ ꯃꯈꯣꯡ ꯀꯥꯡꯐꯩ ꯑꯗꯨ ꯊꯥꯡꯕ ꯉꯝꯂꯦ꯫ ꯃꯁꯤ ꯂꯥꯏꯌꯦꯡ ꯑꯗꯨꯗ ꯄꯂꯦꯝ ꯆꯤꯡꯒꯣꯏꯅꯕ ꯍꯩ꯫ ꯑꯁꯨꯝꯅ ꯇꯥꯏꯕꯪꯒꯤ ꯂꯣꯟꯗꯩ ꯄꯨꯝꯕ ꯈꯪꯕ ꯉꯝꯂꯤ꯫ ꯅꯨꯡꯒꯥꯔꯩ ꯃꯄꯥꯔꯤ ꯆꯥꯎꯔꯦ ꯍꯥꯏꯗꯨꯅ ꯃꯄꯥꯜ ꯊꯣꯡꯗꯗꯤ ꯍꯔꯥꯎꯖꯩ, ꯑꯗꯨꯕꯨ ꯃꯅꯨꯡ ꯊꯣꯡꯗꯗꯤ ꯋꯥꯖꯩ꯫ ꯀꯔꯤꯅ ꯃꯆꯥ ꯄꯤꯁꯛ ꯑꯗꯨꯅ ꯄꯟꯊꯧ ꯀꯅꯥꯅꯣ ꯆꯤꯡꯒꯣꯏꯔꯛꯂꯒ ꯀꯔꯤ ꯍꯥꯏꯗꯨꯅ ꯄꯥꯎꯈꯨꯝꯒꯅꯤ ꯈꯟꯕꯗ꯫ ꯑꯗꯨꯕꯨ ꯂꯥꯏꯕꯛ ꯐꯕꯗꯤ ꯅꯣꯡꯃꯇ ꯃꯆꯥ ꯀꯣꯏꯔꯦꯟ ꯉꯝꯕꯅ ꯑꯗꯨꯒꯨꯝꯕ ꯌꯥꯋꯥ ꯑꯃꯠꯇ ꯀꯥꯡꯂꯗꯦ꯫ ꯃꯐꯝ ꯑꯗꯨꯗ ꯇꯥꯏꯕꯪ ꯃꯤ ꯀꯌꯥꯁꯨ ꯂꯥꯛꯇꯨꯅ ꯇꯞꯅ ꯇꯞꯅ ꯈꯨꯟꯗꯥꯕ ꯍꯧꯔꯛꯂꯝꯃꯤ꯫ ꯍꯧꯖꯤꯛꯇꯤ ꯀꯣꯏꯔꯦꯟ ꯉꯝꯕ ꯄꯥꯈꯪ ꯁꯔꯦꯞ ꯀꯥꯡꯗꯣꯡ ꯐꯥꯔꯤ꯫ ꯃꯄꯨꯡ ꯃꯔꯩ ꯐꯥꯔꯗꯨꯅ ꯌꯦꯡꯕꯒꯤ ꯄꯦꯟꯕ ꯅꯥꯏ꯫ ꯃꯍꯥꯛꯅ ꯂꯩꯔꯤꯕ ꯂꯝꯂꯦꯟ ꯑꯗꯨꯕꯨ ꯏꯆꯤꯛꯊꯦꯜ ꯃꯗꯨꯒꯤ ꯃꯃꯥꯡ ꯊꯛꯇꯅ ꯊꯋꯥꯡ ꯄꯥꯠ ꯂꯩꯈ꯭ꯔꯦ꯫ ꯋꯥꯒꯩ ꯍꯤ ꯑꯃ ꯁꯥꯗꯨꯅ ꯊꯋꯥꯡ ꯄꯥꯠ ꯑꯗꯨꯗ ꯍꯤꯕꯨ ꯍꯣꯟꯗꯨꯅ ꯂꯦꯝꯂꯩ ꯉꯥꯕꯨ ꯐꯥꯔꯒ ꯃꯃꯥ ꯃꯆꯥ ꯑꯅꯤ ꯑꯗꯨ ꯅꯣꯡꯈꯟꯅꯖꯩ꯫ ꯏꯃꯥꯏ ꯑꯗꯨꯗ ꯋꯥꯒꯩ ꯍꯤ ꯑꯗꯨꯕꯨ ꯍꯣꯟ, ꯃꯃꯤꯠ ꯑꯗꯨꯅ ꯏꯔꯩ ꯋꯥꯡꯃꯗ ꯌꯦꯡ ꯑꯁꯨꯝꯅ ꯋꯥꯈꯜ ꯈꯜꯂꯛꯂꯝꯃꯤ꯫ ꯀꯣꯏꯔꯦꯟ ꯉꯝꯕꯅ ꯃꯤꯠꯌꯦꯡ ꯋꯥꯡꯃꯗ ꯂꯩꯈꯤꯕ ꯂꯝꯗꯝ ꯑꯁꯤꯅ ꯀꯔꯤ ꯂꯝꯂꯦꯟꯕꯨ ꯑꯣꯏꯔꯤꯒꯕ? ꯅꯣꯡꯃꯇꯁꯨ ꯇꯔꯥ ꯁꯤꯟꯊꯥ ꯑꯁꯤ ꯁꯤꯟ ꯄꯥꯡꯂꯤꯉꯩ ꯂꯥꯟꯊꯣꯛꯇꯨꯅ ꯆꯠꯂꯨꯕꯁꯨ ꯃꯉꯝꯗꯦꯗꯣ꯫ ꯉꯁꯤ ꯀꯧꯕ ꯀꯣꯔꯧ ꯑꯁꯤꯗꯗꯤ ꯍꯦꯛꯇ ꯆꯠꯂꯒꯦ꯫ ꯍꯤ ꯑꯗꯨ ꯍꯣꯟ ꯀꯣꯏꯔꯦꯟ ꯉꯝꯕ ꯏꯔꯩ ꯋꯥꯡꯃꯒꯤ ꯍꯤꯊꯥꯡꯐꯝ ꯑꯗꯨ ꯇꯝꯅ ꯂꯥꯛꯏ꯫ ꯃꯐꯝ ꯑꯗꯨ ꯌꯧꯔꯗꯨꯅ ꯍꯤ ꯑꯗꯨ ꯃꯐꯝ ꯆꯥꯅ ꯈꯥꯝꯂꯔꯤ꯫ ꯃꯈꯣꯡ ꯑꯗꯨ ꯊꯥꯡ ꯇꯔꯥ ꯌꯥꯟꯗꯧ ꯑꯗꯨꯗ ꯈꯣꯡꯅꯦꯡꯂꯛꯂꯝꯃꯤ꯫ ꯀ꯭ꯋꯥꯛꯂꯩ ꯄꯥꯠ ꯑꯗꯨꯒꯤ ꯋꯥꯡꯃꯗ ꯂꯩꯔꯤꯕ ꯂꯝꯂꯦꯟ ꯏꯊꯥꯏ ꯄꯣꯛꯄꯤ ꯑꯗꯨꯗꯒꯤꯅꯤ꯫ ꯃꯃꯥ ꯍꯩꯔꯤꯅꯨꯒꯤ ꯃꯇꯨꯡ ꯏꯟꯗꯨꯅ ꯃꯥꯁꯨ ꯐꯠꯇꯕ ꯂꯥꯏ ꯁꯥꯟꯅꯗꯨꯅ ꯐꯠꯇꯕ ꯊꯕꯛ ꯀꯌꯥ ꯇꯧꯏ꯫ ꯇꯔꯥ ꯈꯨꯂꯛ ꯑꯗꯨꯅ ꯃꯈꯣꯏꯒꯤ ꯃꯃꯥ ꯃꯆꯥ ꯑꯅꯤꯒ ꯀꯌꯥ ꯂꯣꯏꯅꯗꯦ, ꯇꯤꯟꯅꯅꯤꯡꯗꯦ꯫ ꯃꯗꯨ ꯄꯨꯝꯅꯃꯛ ꯃꯃꯥ ꯃꯆꯥ ꯑꯅꯤꯁꯨ ꯂꯣꯏꯅꯃꯛ ꯈꯪꯏ꯫ ꯃꯈꯣꯏꯅꯁꯨ ꯀꯅꯥ ꯑꯃꯒꯤ ꯊꯣꯡꯖꯤꯜ ꯆꯪꯗꯨꯅ ꯋꯥꯐꯥꯡꯅꯔꯨꯗꯦ꯫ ꯀ꯭ꯋꯥꯛꯂꯩ ꯂꯩꯁꯥꯕꯤꯅꯤ, ꯑꯗꯨꯕꯨ ꯂꯩꯁꯥꯕꯤ ꯑꯣꯏꯔꯕꯁꯨ ꯃꯥꯒꯤ ꯆꯍꯤ ꯑꯗꯨ ꯈꯔ ꯈꯖꯤꯛꯇꯤ ꯍꯥꯏꯊꯔꯦ꯫ ꯌꯨꯝꯕꯥꯟ ꯈꯪꯗꯕꯤ ꯍꯥꯏꯕꯗꯨ ꯑꯣꯏꯔꯤ꯫ ꯍꯩꯔꯤꯅꯨꯅ, "ꯀꯌꯥꯝ ꯀꯨꯏꯅ ꯌꯨꯝ ꯑꯁꯤꯗ ꯂꯩꯈꯤꯒꯦ ꯍꯥꯏꯔꯤꯕꯅꯣ? ꯅꯁꯥꯒꯤ ꯐꯤꯕꯝ ꯑꯗꯨꯕꯨ ꯃꯤꯡꯁꯦꯜꯒ ꯑꯃꯠꯇ ꯌꯦꯡꯖꯗ꯭ꯔꯕꯔꯣ? ꯑꯣꯟꯊꯣꯛꯅꯁꯨ ꯏꯀꯥꯏꯕ ꯈꯪꯗꯦꯗ ꯅꯍꯥꯛꯁꯤ꯫ ꯌꯦꯡꯉꯨ, ꯇꯔꯥ ꯈꯨꯂꯛ ꯃꯤꯌꯥꯝ ꯑꯁꯤꯅ ꯅꯪꯕꯨ ꯎꯕꯗ ꯉꯥꯡꯅ ꯁꯛꯅꯔꯤꯕꯁꯤ꯫ ꯀꯩꯗꯧꯒꯦ ꯅꯪꯕꯣ? ꯅꯌꯨꯝ ꯀꯣꯛ ꯄꯥꯟꯊꯣꯛꯈ꯭ꯔꯣ꯫ ꯏꯃꯥꯅ ꯑꯑꯣꯡ ꯑꯑꯣꯟ ꯆꯥꯎꯅ ꯇꯝꯕꯤꯒꯦ꯫" ꯀ꯭ꯋꯥꯛꯂꯩꯅ, "ꯄꯨꯝꯅꯃꯛ ꯑꯩꯁꯨ ꯈꯪꯏ꯫ ꯌꯨꯝ ꯄꯥꯟꯅꯤꯡꯉꯦ ꯍꯥꯏꯗꯅ ꯍꯦꯛꯇꯃꯛ ꯄꯥꯜꯂꯨꯕ ꯌꯥꯗꯦꯗꯣ꯫ ꯄꯨꯡꯕꯥ ꯑꯃꯗꯤ ꯇꯉꯥꯏ ꯐꯗꯦ꯫" ꯍꯩꯔꯤꯅꯨꯅ, "ꯍꯩ ꯑꯄꯪꯕꯤ, ꯅꯃꯥ ꯑꯩꯅ ꯇꯥꯛꯈ꯭ꯔꯤꯕ ꯃꯍꯩ ꯑꯗꯨꯕꯨ ꯑꯔꯦꯝꯕꯔꯣ? ꯃꯍꯩ ꯑꯗꯨꯕꯨ ꯁꯤꯖꯤꯟꯅꯔꯒ ꯂꯥꯏꯅꯕꯨ ꯃꯐꯥꯕ ꯌꯥꯕꯅꯤ꯫ ꯅꯪꯅ ꯇꯧꯕ ꯍꯩꯔꯣꯏꯗꯕ ꯑꯣꯏꯔꯒꯅ ꯏꯆꯥꯒꯤ ꯏꯃꯥꯅ ꯇꯧꯕꯤꯒꯦ꯫" ꯀ꯭ꯋꯥꯛꯂꯩꯅ, "ꯐꯨꯔꯤꯠꯇꯣ ꯈꯤꯠ ꯆꯣꯡꯁꯤꯟꯕꯤꯔꯛꯂꯒꯅ ꯏꯃꯥꯒꯤ ꯅꯆꯥ ꯑꯩꯍꯥꯛꯅꯤ, ꯀ꯭ꯋꯥꯛꯂꯩ꯫ ꯀꯔꯤꯒꯤ ꯍꯩꯔꯨꯗꯅꯤ? ꯄꯨꯝꯅꯃꯛ ꯍꯩ꯫ ꯑꯗꯨꯕꯨ ꯂꯩꯋꯥ ꯑꯗꯨꯅ ꯁꯤꯖꯤꯟꯅꯕ ꯌꯥꯏ ꯍꯥꯏꯗꯨꯅ ꯈꯣꯏꯗꯥꯕ ꯃꯤꯁꯛ ꯊꯦꯡꯅꯗ꯭ꯔꯒꯅ ꯀꯔꯝꯅꯕꯨ ꯁꯤꯖꯤꯟꯅꯔꯒꯗꯕꯅꯣ?" ꯍꯥꯏꯔꯤꯅꯨꯅ, "ꯆꯦꯡꯂꯧ ꯁꯛꯅꯗꯤ ꯊꯣꯏꯅ ꯍꯦꯟꯅ ꯅꯤꯡꯊꯤꯖꯔꯕꯅꯤꯅ ꯃꯁꯛ ꯃꯇꯧ ꯐꯖꯕ ꯅꯨꯄꯥꯒꯁꯨ ꯄꯥꯝꯂꯤꯕ ꯑꯣꯏꯔꯦꯀꯣ꯫" ꯑꯁꯤ ꯀꯧꯕ ꯅꯣꯡꯂꯦꯟꯒꯤ ꯀ꯭ꯋꯥꯛꯂꯩ 10 ꯌꯥꯡꯗꯧ ꯑꯗꯨꯗ ꯊꯣꯛꯇꯨꯅ ꯑꯔꯥꯛꯄ ꯄꯥꯈꯪꯁꯤꯡꯒꯤ ꯃꯔꯛꯇ ꯈꯣꯏꯗꯥꯕ ꯌꯥꯎꯕ꯭ꯔꯥ ꯍꯥꯏꯗꯨꯅ ꯌꯦꯡꯖꯩ꯫ ꯈꯣꯏꯗꯥꯕ ꯑꯃꯕꯨ ꯌꯥꯎꯔꯕ ꯇꯥꯟꯖꯥ ꯑꯃꯕꯨ ꯃꯥꯡꯍꯟꯗꯅ ꯐꯥꯔꯒꯦ ꯁꯤꯅꯤ ꯃꯍꯥꯛꯅ ꯈꯜꯂꯤꯕꯁꯤ꯫ ꯀꯣꯏꯔꯦꯟ ꯉꯝꯕꯗꯨ ꯌꯥꯡꯗꯧ ꯂꯝꯕꯤ ꯑꯗꯨꯗ ꯑꯁꯨꯝ ꯂꯥꯛ ꯃꯃꯥꯡ ꯊꯛꯇꯅ ꯅꯨꯖꯥ ꯑꯃꯅ ꯈꯣꯡꯐꯝ ꯆꯥꯍꯧꯗ ꯊꯧꯗꯨꯅꯨꯡ ꯑꯃꯗ ꯂꯧꯁꯟ ꯃꯃꯥꯏ ꯊꯛꯇ ꯗꯣꯡ ꯍꯥꯏꯗꯨꯅ ꯃꯇꯨꯏ꯫ ꯃꯗꯨ ꯎꯕꯗ ꯀꯣꯏꯔꯦꯟ ꯉꯝꯕ ꯅꯨꯄꯤ ꯑꯗꯨꯒꯤ ꯃꯅꯥꯛ ꯇꯝꯅ ꯆꯪꯁꯤꯜꯂꯒ ꯍꯥꯏꯔꯛꯏ, "ꯑꯦ, ꯁꯣꯛꯄ꯭ꯔꯥ?" ꯅꯨꯄꯤ ꯑꯗꯨ ꯄꯥꯈꯪ ꯃꯍꯥꯛꯀꯤ ꯃꯃꯥꯡꯗ ꯏꯀꯥꯏ ꯅꯨꯡꯁꯤ ꯌꯥꯅꯔꯤ꯫ ꯃꯇꯧ ꯑꯗꯨ ꯎꯕꯗ ꯑꯣꯟꯊꯣꯛꯅꯁꯨ ꯅꯨꯡꯁꯤꯔꯤ꯫ ꯏꯀꯥꯏꯕ ꯂꯥꯡꯒꯣꯏꯁꯟ ꯃꯁꯥ ꯑꯗꯨꯗ ꯀꯔꯤꯁꯨ ꯑꯅꯥ ꯆꯩꯊꯦꯡꯗꯤ ꯐꯥꯎꯕ ꯈꯪꯗ꯭ꯔꯤ꯫ ꯇꯞꯅ ꯍꯥꯏꯔꯛꯂꯝꯃꯤ, "ꯀꯔꯤꯁꯨ ꯊꯣꯏꯅ ꯁꯣꯛꯇꯦꯗ꯫" ꯂꯩꯃꯥꯏꯊꯛꯇ ꯇꯥꯔꯤꯕ ꯃꯨꯒꯥ ꯂꯪ ꯑꯗꯨ ꯃꯈꯨꯠ ꯑꯗꯨꯅ ꯈꯨꯟꯈꯠꯂꯤ꯫ ꯃꯗꯨꯕꯨ ꯄꯥꯏꯔꯒ ꯃꯐꯝ ꯑꯗꯨꯗꯒꯤ ꯐꯨꯛ ꯍꯧꯒꯠꯂꯤ꯫ ꯀꯣꯏꯔꯦꯟ ꯉꯝꯕ ꯃꯃꯤꯠ ꯑꯗꯨꯅ ꯅꯨꯖꯥ ꯃꯍꯥꯛꯀꯤ ꯈꯨꯗꯥꯡꯒꯤ ꯏ ꯈꯖꯤꯛ ꯊꯣꯛꯂꯤꯕꯗꯨ ꯎꯔꯤ꯫ ꯏꯆꯜꯒꯤ ꯈꯨꯗꯥꯡ ꯇꯥꯡꯗꯣꯡ ꯑꯗꯨ ꯇꯨꯁꯤꯟꯕꯒꯤ ꯀꯨꯔꯥꯡꯕꯥꯟꯗꯨ ꯍꯨꯔꯤ꯫ ꯏꯁꯨ ꯈꯖꯤꯛ ꯊꯣꯛꯂꯤ꯫ "ꯍꯥ?" ꯑꯁꯤ ꯍꯥꯏꯔꯒ ꯅꯨꯄꯤ ꯑꯗꯨ ꯃꯈꯨꯠ ꯑꯗꯨꯗ ꯌꯦꯡꯏ꯫ ꯀꯔꯤꯁꯨ ꯆꯩꯅꯥ ꯐꯥꯎꯗꯕ ꯑꯃꯒꯨꯝ ꯑꯁꯣꯛꯄ ꯑꯗꯨꯕꯨ ꯃꯈꯨꯠ ꯑꯗꯨꯅ ꯇꯥꯞ ꯄꯥꯏꯁꯤꯜꯂꯤ꯫ ꯑꯗꯨꯒ ꯇꯞꯅ ꯍꯥꯏꯔꯛꯏ, "ꯁꯤꯗꯤ ꯀꯔꯤꯁꯨ ꯇꯧꯔꯣꯏ꯫" ꯋꯥꯍꯩ ꯑꯁꯤꯈꯛ ꯍꯥꯏꯔꯒ ꯅꯨꯄꯤ ꯑꯗꯨ ꯃꯃꯥꯏ ꯑꯋꯥꯡ ꯄꯥꯡꯅ ꯑꯣꯟ ꯈꯣꯡꯀꯥꯞ ꯅꯍꯣꯏ ꯑꯗꯨ ꯊꯥꯡꯏ꯫ ꯀꯣꯏꯔꯦꯟ ꯉꯝꯕ ꯅꯨꯄꯤ ꯑꯗꯨꯕꯨ ꯌꯦꯡꯗꯨꯅ ꯂꯩꯍꯧꯏ꯫ ꯋꯥꯈꯜꯗ ꯃꯗꯣꯝ ꯈꯟꯖꯩ, "ꯄꯂꯦꯝ ꯄꯟꯊꯧ ꯀꯅꯥꯒꯤ ꯃꯆꯥꯕꯨ ꯑꯣꯏꯒꯕ? ꯑꯣꯟꯊꯣꯛꯅꯁꯨ ꯐꯖꯈ꯭ꯔꯦꯗ꯫" ꯉꯥꯏꯍꯥꯛꯇꯤ ꯋꯥꯈꯜ ꯑꯗꯨꯅ ꯇꯥꯎꯗꯨꯅ ꯂꯩꯔꯨꯏ꯫ ꯃꯇꯥꯡ ꯑꯁꯤꯗ ꯇꯥꯟꯖꯥ ꯃꯍꯥꯛꯁꯨ ꯆꯥꯅ ꯀ꯭ꯋꯥꯛꯂꯩ ꯑꯗꯣ ꯏꯔꯥꯡ ꯀꯩꯊꯦꯜꯕꯨ ꯀꯥꯔꯒꯦ ꯅꯤꯡ ꯀꯣꯟꯊꯣꯡ ꯑꯗꯣꯝꯗ ꯊꯣꯛꯂꯛꯏ꯫ ꯃꯍꯥꯛꯀꯤ ꯃꯣꯡꯕꯗꯨꯒ ꯇꯔꯥ ꯀꯩꯊꯦꯜ ꯑꯗꯨꯒꯤ ꯏꯅꯛ ꯅꯛꯅꯔꯤ꯫ ꯃꯆꯤꯜ ꯑꯗꯨꯗ ꯅꯨꯡꯁꯤ ꯏꯁꯩꯕꯨ ꯁꯛꯊꯣꯛꯂꯛꯄꯗ ꯃꯍꯥꯛꯀꯤ ꯃꯤꯠꯌꯦꯡꯐꯝ ꯑꯗꯨꯗ ꯃꯤꯑꯣꯏ ꯃꯤꯇꯧ ꯆꯪꯈꯣꯟꯕ ꯅꯤꯄꯥ ꯑꯃꯅ ꯂꯦꯞꯇꯨꯅ ꯂꯩꯔꯝꯕꯗꯨ ꯎꯔꯨꯏ꯫ "ꯍꯩꯃꯥ, ꯃꯁꯤꯕꯨ ꯅꯃꯨꯔꯣ? ꯀꯩꯅꯦꯒꯦ? ꯅꯠꯇꯦ, ꯅꯪꯕꯨ ꯅꯍꯥꯟ ꯃꯈꯩ ꯂꯝꯂꯦꯟ ꯀꯩꯗꯕꯨ ꯂꯣꯠꯇꯨꯅ ꯂꯩꯔꯨꯕꯒꯤ?" ꯃꯤꯠꯌꯦꯡ ꯑꯗꯨ ꯆꯣꯏꯈꯤꯗ꯭ꯔꯤ꯫ ꯅꯨꯄꯥ ꯑꯗꯨꯗ ꯀ꯭ꯋꯥꯛꯂꯩ ꯃꯨꯟꯅ ꯌꯦꯡꯖꯩ, ꯃꯕꯨꯛꯅꯤꯡ ꯑꯗꯨꯗ ꯑꯃꯨꯛ ꯈꯟꯖꯩ, "ꯀ꯭ꯋꯥꯛꯂꯩ ꯑꯩꯅ ꯆꯍꯤ ꯃꯇꯥꯡ ꯑꯁꯤ ꯐꯥꯎꯕ ꯅꯨꯡꯁꯤ ꯅꯤꯉꯣꯜꯗꯒꯤ ꯅꯥꯊꯩ ꯑꯗꯨꯛ ꯂꯩꯔꯛꯄꯁꯤꯗꯤ ꯁꯛꯍꯦꯟꯕ ꯄꯥꯈꯪ ꯅꯍꯥꯛꯄꯨ ꯉꯥꯏꯔꯝꯂꯤꯕ ꯑꯣꯏꯔꯦꯀꯣ꯫" ꯑꯣꯟꯕꯤ ꯄꯨꯛꯅꯤꯡ ꯑꯁꯤ ꯅꯨꯡꯁꯤ ꯃꯁꯨꯡ ꯀꯥꯔꯛꯂꯦꯗꯣ꯫" ꯀꯣꯏꯔꯦꯟ ꯉꯟꯕꯗꯨ ꯃꯐꯝ ꯑꯗꯨꯗꯒꯤ ꯍꯤꯊꯥꯡꯐꯝ ꯇꯝꯅ ꯆꯠꯈ꯭ꯔꯦ꯫ ꯃꯍꯥꯛꯅ ꯆꯠꯈꯤꯕ ꯃꯥꯏꯀꯩ ꯑꯗꯨꯕꯨ ꯀ꯭ꯋꯥꯛꯂꯩ ꯆꯦꯞꯊ ꯆꯦꯞꯊꯗꯨꯅ ꯌꯦꯡꯗꯨꯅ ꯂꯩꯖꯩ꯫ ꯑꯃꯨꯛ ꯃꯌꯨꯝ ꯌꯨꯝꯖꯥꯎ ꯑꯗꯨ ꯍꯔꯥꯎꯅ ꯆꯪꯂꯝꯃꯤ꯫ ꯃꯍꯥꯛꯀꯤ ꯅꯤꯡꯉꯥꯏꯗꯕ ꯃꯇꯧ ꯑꯗꯨꯕꯨ ꯃꯃꯥ ꯍꯩꯔꯤꯅꯨꯅ ꯎꯔꯗꯨꯅ ꯍꯥꯏꯔꯛꯂꯝꯃꯤ, "ꯏꯆꯥ ꯑꯔꯤꯕꯤꯁꯦ ꯅꯍꯥꯟ ꯃꯈꯩꯒꯤ ꯏꯃꯥꯟ ꯃꯥꯟꯅꯗꯅ ꯎꯏ꯫ ꯅꯠꯇꯦ, ꯂꯝꯕꯤ ꯂꯝꯖꯥꯎꯗꯒ ꯁꯛꯈꯪꯗꯕ ꯀꯅꯥꯕꯨ ꯎꯔꯛꯄꯒꯤꯅꯦ? ꯑꯃꯨꯛꯇ ꯐꯝꯊꯧ ꯂꯥꯎꯁꯤ, ꯑꯗꯨꯒ ꯌꯥꯋꯥꯗꯨ ꯍꯥꯏꯔꯛꯎ꯫" ꯐꯤꯗꯥ ꯑꯗꯨꯗ ꯍꯩꯔꯤꯅꯨꯁꯨ ꯐꯝꯊꯩ, ꯀ꯭ꯋꯥꯛꯂꯩꯁꯨ ꯐꯝꯃꯤ꯫ ꯍꯩꯔꯤꯅꯨꯅ, "ꯍꯥꯏꯔꯣ, ꯍꯥꯏꯔꯣ, ꯏꯃꯥ ꯇꯥꯔꯒꯦ꯫" ꯀ꯭ꯋꯥꯛꯂꯩꯅ, "ꯉꯁꯤ ꯀꯧꯕ ꯅꯣꯡꯂꯦꯟ ꯑꯁꯤ ꯑꯣꯟꯊꯣꯛꯅꯁꯨ ꯂꯥꯏꯕꯛ ꯐꯕ ꯍꯥꯏꯗꯨꯅꯤ꯫ ꯇꯔꯥ ꯌꯥꯡꯗꯧꯗ ꯊꯣꯛꯂꯛꯂꯒ ꯈꯣꯏꯗꯥꯕ ꯄꯥꯈꯪ ꯊꯦꯡꯅꯕ꯭ꯔꯥ ꯍꯥꯏꯗꯨꯅ ꯌꯦꯡꯂꯨꯕꯅꯤ꯫ ꯑꯗꯨꯗꯅꯤ ꯃꯤꯠꯁꯅꯥ ꯑꯩꯒꯤ ꯈꯣꯏ ꯈꯣꯏꯕꯁꯤꯅ ꯌꯦꯡꯂꯨꯕꯗ ꯃꯤꯠꯃꯥꯡ ꯊꯛꯇ ꯁꯤꯡꯂꯧ ꯍꯦꯟꯕ ꯃꯁꯥ ꯐꯕ ꯄꯥꯈꯪ ꯑꯃꯈꯛ ꯂꯦꯞꯇꯨꯅ ꯂꯩꯔꯝꯕꯒꯤ ꯋꯥꯅꯤꯁꯦ꯫" ꯀꯣꯏꯔꯦꯟ ꯉꯟꯕꯗꯨ ꯃꯐꯝ ꯑꯗꯨꯗꯒꯤ ꯍꯤꯊꯥꯡꯐꯝ ꯇꯝꯅ ꯆꯠꯈ꯭ꯔꯦ꯫ ꯃꯍꯥꯛꯅ ꯆꯠꯈꯤꯕ ꯃꯥꯏꯀꯩ ꯑꯗꯨꯕꯨ ꯀ꯭ꯋꯥꯛꯂꯩ ꯆꯦꯞꯊ ꯆꯦꯞꯊꯗꯨꯅ ꯌꯦꯡꯗꯨꯅ ꯂꯩꯖꯩ꯫ ꯑꯃꯨꯛ ꯃꯌꯨꯝ ꯌꯨꯝꯖꯥꯎ ꯑꯗꯨ ꯍꯔꯥꯎꯅ ꯆꯪꯂꯝꯃꯤ꯫ ꯃꯍꯥꯛꯀꯤ ꯅꯤꯡꯉꯥꯏꯗꯕ ꯃꯇꯧ ꯑꯗꯨꯕꯨ ꯃꯃꯥ ꯍꯩꯔꯤꯅꯨꯅ ꯎꯔꯗꯨꯅ ꯍꯥꯏꯔꯛꯂꯝꯃꯤ, "ꯏꯆꯥ ꯑꯔꯤꯕꯤꯁꯦ ꯅꯍꯥꯟ ꯃꯈꯩꯒꯤ ꯏꯃꯥꯟ ꯃꯥꯟꯅꯗꯅ ꯎꯏ꯫ ꯅꯠꯇꯦ, ꯂꯝꯕꯤ ꯂꯝꯖꯥꯎꯗꯒ ꯁꯛꯈꯪꯗꯕ ꯀꯅꯥꯕꯨ ꯎꯔꯛꯄꯒꯤꯅꯦ? ꯑꯃꯨꯛꯇ ꯐꯝꯊꯧ ꯂꯥꯎꯁꯤ, ꯑꯗꯨꯒ ꯌꯥꯋꯥꯗꯨ ꯍꯥꯏꯔꯛꯎ꯫" ꯐꯤꯗꯥ ꯑꯗꯨꯗ ꯍꯩꯔꯤꯅꯨꯁꯨ ꯐꯝꯊꯩ, ꯀ꯭ꯋꯥꯛꯂꯩꯁꯨ ꯐꯝꯃꯤ꯫ ꯍꯩꯔꯤꯅꯨꯅ, "ꯍꯥꯏꯔꯣ, ꯍꯥꯏꯔꯣ, ꯏꯃꯥ ꯇꯥꯔꯒꯦ꯫" ꯀ꯭ꯋꯥꯛꯂꯩꯅ, "ꯉꯁꯤ ꯀꯧꯕ ꯅꯣꯡꯂꯦꯟ ꯑꯁꯤ ꯑꯣꯟꯊꯣꯛꯅꯁꯨ ꯂꯥꯏꯕꯛ ꯐꯕ ꯍꯥꯏꯗꯨꯅꯤ꯫ ꯇꯔꯥ ꯌꯥꯡꯗꯧꯗ ꯊꯣꯛꯂꯛꯂꯒ ꯈꯣꯏꯗꯥꯕ ꯄꯥꯈꯪ ꯊꯦꯡꯅꯕ꯭ꯔꯥ ꯍꯥꯏꯗꯨꯅ ꯌꯦꯡꯂꯨꯕꯅꯤ꯫ ꯑꯗꯨꯗꯅꯤ ꯃꯤꯠꯁꯅꯥ ꯑꯩꯒꯤ ꯈꯣꯏ ꯈꯣꯏꯕꯁꯤꯅ ꯌꯦꯡꯂꯨꯕꯗ ꯃꯤꯠꯃꯥꯡ ꯊꯛꯇ ꯁꯤꯡꯂꯧ ꯍꯦꯟꯕ ꯃꯁꯥ ꯐꯕ ꯄꯥꯈꯪ ꯑꯃꯈꯛ ꯂꯦꯞꯇꯨꯅ ꯂꯩꯔꯝꯕꯒꯤ ꯋꯥꯅꯤꯁꯦ꯫" "ꯍꯩꯃꯥ, ꯅꯠꯇꯦ, ꯅꯪꯕꯨ ꯋꯥꯔꯤꯒ ꯁꯥꯟꯅꯔꯛꯄ꯭ꯔꯣ?" ꯀ꯭ꯋꯥꯛꯂꯩꯅ, "ꯆꯪꯈꯣꯟꯕ ꯃꯍꯥꯛꯀꯤ ꯃꯇꯧꯗ ꯉꯥꯎꯔꯤꯀꯥꯟ ꯃꯗꯨꯒꯤ ꯋꯥꯈꯜꯕꯨ ꯑꯣꯏꯍꯧꯔꯨꯗ꯭ꯔꯦ꯫" ꯍꯩꯔꯤꯅꯨꯅ, "ꯇꯥꯡꯅ ꯐꯪꯕ ꯇꯟꯖꯥ ꯑꯗꯨꯕꯨ ꯂꯥꯏꯅ ꯍꯦꯛ ꯃꯥꯡꯍꯜꯂꯤꯗ꯫" ꯀ꯭ꯋꯥꯛꯂꯩꯅ, "ꯏꯃꯥꯕꯨ ꯉꯥꯎꯔꯕ꯭ꯔꯣ? ꯅꯆꯥ ꯑꯩꯁꯦ ꯅꯤꯡꯉꯣꯜꯅꯤ꯫ ꯅꯤꯡꯉꯣꯜ ꯃꯄꯣꯛ ꯏꯀꯥꯏ ꯊꯤꯒꯟꯕꯤ ꯃꯄꯣꯛꯅꯤ꯫" ꯍꯩꯔꯤꯅꯨꯅ, "ꯏꯀꯥꯏꯔꯤꯉꯩ ꯍꯟꯗꯛꯃꯨꯛꯀꯤ ꯇꯟꯖꯥ ꯑꯁꯤꯒ ꯃꯥꯡꯍꯜꯂꯕꯗꯤ ꯅꯄꯨꯟꯁꯤ ꯑꯗꯨ ꯆꯨꯛꯄꯨ ꯁꯥꯔꯅꯤ ꯁꯣꯏꯗꯅ꯫" ꯀ꯭ꯋꯥꯛꯂꯩꯅ, "ꯏꯃꯥꯁꯤꯗꯤꯕꯀꯣ꯫" ꯃꯃꯥ ꯃꯆꯥ ꯑꯅꯤ ꯑꯗꯨ ꯋꯥꯔꯤꯕꯨ ꯁꯥꯟꯅꯅ ꯅꯣꯛꯆꯩ꯫ ꯑꯁꯣꯝꯗꯅ ꯅꯨꯡꯒꯥꯔꯩꯗꯨ ꯃꯆꯥꯕꯨ ꯌꯦꯡ ꯂꯥꯛꯄ꯭ꯔꯥ ꯍꯥꯏꯗꯅ ꯉꯥꯏꯖꯔꯤ꯫ ꯀꯣꯟꯅꯊꯪꯗ ꯃꯆꯥ ꯀꯣꯏꯔꯦꯟ ꯉꯝꯕꯗꯨ ꯂꯥꯛꯂꯤ꯫ ꯃꯗꯨꯕꯨ ꯎꯕꯗ ꯃꯍꯥꯛꯀꯤ ꯄꯨꯛꯅꯤꯡ ꯂꯥꯏꯌꯨꯝ ꯑꯗꯨ ꯈꯔ ꯈꯖꯤꯛ ꯏꯪꯊꯖꯩ꯫ ꯃꯆꯥꯕꯨ ꯌꯦꯡꯅ ꯍꯥꯏꯔꯛꯂꯝꯃꯤ, "ꯅꯨꯃꯤꯠ ꯑꯁꯤꯅ ꯇꯥꯔꯛꯀꯗꯧꯔꯕꯁꯤ ꯐꯥꯎꯕ ꯂꯝꯂꯦꯟ ꯀꯔꯤꯗꯕꯨ ꯄꯥꯡꯂꯨꯔꯤꯕꯅꯣ ꯅꯍꯥꯛꯄꯨ? ꯌꯨꯝ ꯑꯁꯤꯗ ꯅꯃꯥ ꯃꯊꯟꯇ ꯂꯩꯍꯧꯏ ꯍꯥꯏꯕꯗꯨ ꯀꯥꯎꯊꯣꯛꯄ꯭ꯔꯥ? ꯀꯗꯥꯏ ꯂꯦꯝꯂꯩ ꯉꯥꯗꯤ?" ꯅꯨꯡꯒꯥꯔꯩ ꯃꯃꯤꯠ ꯑꯗꯨꯅ ꯃꯆꯥꯅꯨꯄꯥ ꯑꯗꯨꯕꯨ ꯀꯣꯏꯌꯦꯡ ꯌꯦꯡꯏ꯫ "ꯀꯗꯥꯏꯅꯣ ꯂꯦꯝꯂꯩ ꯉꯥ ꯐꯥꯔꯨꯒꯅꯤ ꯍꯥꯏꯗꯨꯅ ꯆꯠꯈꯤꯕ ꯅꯠꯇ꯭ꯔꯣ ꯅꯍꯥꯛꯄꯨ?" ꯀꯣꯏꯔꯦꯟ ꯉꯝꯕꯗꯨ ꯃꯃꯥꯒꯤ ꯋꯥꯍꯪ ꯑꯗꯨꯗ ꯇꯞꯅ ꯈꯨꯝꯂꯛꯂꯝꯃꯤ꯫ "ꯏꯃꯥ, ꯉꯁꯤꯗꯤ ꯂꯦꯝꯂꯩ ꯉꯥ ꯐꯥꯕ ꯆꯠꯂꯨꯗ꯭ꯔꯦ ꯅꯨꯡꯒꯥꯔꯩꯅ꯫" "ꯏ! ꯑꯁꯨꯛ ꯀꯨꯏꯕ ꯋꯥꯡꯂꯦꯟ ꯑꯁꯤꯅ ꯀꯗꯥꯏꯗꯕꯨ ꯆꯠꯂꯨꯔꯤꯕ?" ꯀꯣꯏꯔꯦꯟ ꯉꯝꯕꯅ "ꯊꯋꯥꯡ ꯄꯥꯠ ꯑꯁꯤꯒꯤ ꯃꯤꯠꯌꯦꯡ ꯋꯥꯡꯃꯗ ꯂꯩꯈ꯭ꯔꯤꯕ ꯂꯝꯂꯦꯟ ꯂꯝꯖꯥꯎ ꯑꯁꯤꯗꯕꯨ ꯈꯣꯡꯂꯦꯡꯂꯨꯕꯅꯤ ꯏꯃꯥ꯫" ꯅꯨꯡꯒꯥꯔꯩꯅ "ꯅꯄꯥꯡ ꯀꯅꯥ ꯂꯩꯗꯅ ꯅꯍꯥꯛꯅ ꯃꯐꯝ ꯑꯗꯨ ꯇꯥꯟꯅ ꯆꯠꯂꯤꯕꯅꯣ?" ꯀꯣꯏꯔꯦꯟ ꯉꯝꯕꯅ "ꯅꯆꯥ ꯑꯩꯁꯦ ꯄꯥꯈꯪ ꯁꯔꯦꯞ ꯀꯥꯡꯗꯣꯡ ꯐꯥꯔꯕꯅꯤ, ꯈꯔꯁꯨ ꯏꯅꯤꯡ ꯇꯝꯍꯟꯕꯤꯌꯣ ꯏꯃꯥ꯫" ꯑꯁꯤ ꯍꯥꯏꯔꯒ ꯀꯣꯏꯔꯦꯟ ꯉꯝꯕ ꯏꯃꯨꯡꯗ ꯄꯔꯞ ꯄꯔꯞ ꯆꯪꯈ꯭ꯔꯦ꯫ ꯃꯃꯥ ꯅꯨꯡꯒꯥꯔꯩꯅ ꯌꯦꯡꯗꯨꯅ ꯂꯩꯍꯧꯏ꯫ ꯀꯌꯥꯗꯨꯅ ꯌꯦꯡꯉꯨꯅꯦ ꯁꯤ꯫ ꯅꯨꯃꯤꯠ ꯁꯤꯡꯃꯨꯡ ꯈꯔꯅꯤꯒꯤ ꯃꯇꯨꯡ, ꯏꯊꯥꯏ ꯄꯣꯛꯄꯤꯗꯅꯤ ꯑꯃꯥꯏꯕꯤ ꯑꯣꯏꯅ ꯂꯩꯕ ꯈꯣꯝꯗꯣꯟꯒꯤ ꯃꯌꯨꯝꯗꯅꯤ꯫ ꯂꯥꯏꯁꯪ ꯑꯗꯨꯗ ꯃꯍꯥꯛ ꯂꯩꯔꯤ꯫ ꯌꯦꯠ ꯊꯪꯕꯗ ꯎꯔꯤꯕ ꯑꯁꯤꯅ ꯏꯕꯨꯙꯧ ꯆꯤꯡꯈꯩꯅꯤ, ꯑꯗꯨꯒ ꯑꯣꯏ ꯊꯪꯕꯗ ꯂꯩꯔꯤꯕꯁꯤꯅ ꯏꯕꯦꯟꯗꯧ ꯀꯩꯖꯥꯎ ꯂꯩꯃꯅꯤ꯫ ꯅꯈꯣꯏꯅ ꯄꯨꯖꯔꯛꯄ ꯍꯩꯔꯥꯡ ꯂꯩꯔꯥꯡ ꯑꯗꯨ ꯀꯠꯂꯒ ꯅꯕꯨꯛꯅꯤꯡ ꯑꯗꯨ ꯆꯪꯅ ꯈꯨꯔꯨꯝꯂꯣ꯫ ꯃꯦꯂꯩ ꯃꯇꯥ ꯂꯦꯝꯕꯤ ꯑꯗꯨꯒ ꯄꯨꯟꯅ ꯏꯃꯥ ꯏꯄꯥ ꯑꯅꯤꯕꯨ ꯈꯨꯔꯨꯝꯖꯩ꯫ ꯈꯨꯔꯨꯝꯕ ꯂꯣꯏꯗꯨꯅ ꯍꯧꯒꯠꯂꯛꯏ, ꯑꯗꯨꯒ ꯃꯇꯥꯏ ꯑꯣꯏꯔꯞꯅ ꯊꯥꯔꯤꯕ ꯐꯤꯗꯥ ꯑꯗꯨꯗ ꯃꯈꯣꯏ ꯑꯅꯤ ꯐꯝꯊꯩ꯫ ꯃꯇꯥꯕꯨ ꯌꯦꯡꯅ ꯍꯥꯏꯔꯛꯂꯝꯃꯤ ꯃꯦꯂꯩꯅ, "ꯉꯁꯤ ꯑꯩꯅ ꯅꯤꯖꯔꯤꯕ ꯕꯣꯔ ꯑꯁꯦ ꯑꯁꯤꯇꯃꯛ ꯊꯨꯡꯍꯟꯕꯤꯔꯕꯗꯤ ꯑꯩꯗꯤ ꯌꯥꯔꯦ꯫" ꯂꯦꯝꯕꯤꯅ, "ꯅꯪꯕꯨ ꯀꯔꯤ ꯕꯣꯔ ꯅꯤꯔꯛꯀꯦ?" ꯃꯦꯂꯩ ꯅꯣꯛꯐꯦꯠ ꯇꯧꯅ ꯍꯥꯏꯔꯛꯂꯝꯃꯤ, "ꯀꯅꯥꯒꯤ ꯑꯣꯏꯅꯤ? ꯄꯥꯝꯃꯨꯕ ꯃꯍꯥꯛꯀꯤ ꯅꯠꯇꯅ꯫" ꯂꯦꯝꯕꯤꯅ, "ꯈꯠꯂꯤꯗꯀꯣ ꯏꯕꯦꯝꯃ, ꯇꯧꯍꯩ ꯈꯪꯗꯦ, ꯇꯧꯍꯩꯗꯦ ꯈꯪꯗꯦ꯫" ꯃꯦꯂꯩꯅ, "ꯁꯛꯈꯪꯅꯈ꯭ꯔꯤꯕ ꯃꯇꯝꯗꯤ ꯀꯨꯏꯗ꯭ꯔꯤ, ꯑꯗꯨꯕꯨ ꯑꯩꯗꯤ ꯃꯉꯣꯟꯗ ꯄꯨꯡꯉꯥꯎ ꯉꯥꯎꯔꯦ꯫" ꯂꯦꯝꯕꯤꯅ, "ꯑꯣ, ꯑꯗꯨꯒꯤ ꯑꯣꯏꯔꯦ ꯅꯪꯅ ꯃꯐꯝ ꯑꯁꯤꯗ ꯂꯥꯛꯇꯨꯅ ꯂꯥꯏ ꯈꯨꯔꯨꯝꯁꯤꯟ ꯍꯧꯔꯤꯕꯁꯤꯗꯤ꯫" ꯃꯦꯂꯩꯅ, "ꯀꯔꯤꯁꯨ ꯈꯟꯒꯅꯨꯁꯤ, ꯍꯌꯦꯡ ꯅꯪꯒꯤꯗꯁꯨ ꯑꯩꯅ ꯃꯇꯦꯡ ꯀꯌꯥ ꯄꯥꯡꯒꯗꯣꯏꯅꯤ꯫" ꯂꯦꯝꯕꯤꯅ, "ꯌꯥꯔꯦ, ꯌꯥꯔꯦ, ꯃꯇꯦꯡꯒ ꯄꯥꯡꯕꯤꯔꯅꯨ꯫" ꯑꯃꯥꯏꯕꯤ ꯈꯣꯝꯗꯣꯟ ꯑꯗꯨ ꯂꯥꯏꯁꯪ ꯑꯗꯨꯗꯒꯤ ꯍꯩꯃꯜ ꯂꯩꯃꯟ ꯈꯔ ꯄꯨꯊꯣꯔꯛꯇꯨꯅ ꯅꯨꯖꯥ ꯑꯅꯤ ꯑꯗꯨꯗ ꯄꯤ꯫ ꯂꯩꯃꯟ ꯑꯗꯨꯕꯨ ꯌꯦꯡ ꯃꯦꯂꯩꯅ ꯑꯃꯥꯏꯕꯤ ꯈꯣꯝꯗꯣꯟ ꯑꯗꯨꯕꯨ ꯌꯦꯡꯅ ꯍꯥꯏꯔꯛꯂꯝꯃꯤ, ꯂꯥꯏꯃꯟ ꯑꯁꯤꯗꯤ ꯑꯣꯟꯊꯣꯛꯅ ꯐꯖꯈ꯭ꯔꯦꯗ, ꯑꯃꯨꯛꯇꯁꯨ ꯎꯈꯤꯗ꯭ꯔꯤ꯫ ꯏꯃꯥ ꯂꯩꯔꯥꯡ ꯑꯁꯤꯕꯨ ꯀꯣꯂꯣꯏ ꯀꯔꯤ ꯃꯤꯡꯂꯦꯟꯅꯕꯒꯦꯅꯦ?" ꯈꯣꯝꯗꯣꯟꯅ, "ꯂꯩꯁꯨ ꯍꯦꯟꯕ ꯂꯩꯔꯥꯡ ꯑꯁꯤꯒꯤ ꯃꯤꯡꯂꯦꯟꯕꯨ ꯃꯦꯂꯩ ꯂꯩꯁꯅꯥ ꯅꯣꯡꯖꯨꯝꯄꯥꯜ ꯍꯥꯏꯗꯨꯅ ꯀꯣꯂꯣꯏꯗꯣ꯫" ꯃꯦꯂꯩꯅ, "ꯀꯔꯤ? ꯃꯦꯂꯩ ꯂꯩꯁꯅꯥ ꯅꯣꯡꯖꯨꯝꯄꯥꯜ ꯍꯥꯏꯕ ꯃꯤꯡꯂꯦꯟ ꯑꯁꯤꯁꯨ ꯑꯣꯟꯊꯣꯛꯅ ꯐꯖꯩꯗꯣ꯫ ꯏꯃꯥ ꯁꯤꯡꯉꯦꯜ, ꯃꯍꯥꯛꯀꯤ ꯃꯒꯨꯟꯕꯨ ꯀꯔꯤꯅꯣ? ꯑꯃꯨꯛꯇ ꯇꯥꯛꯄꯤꯌꯨꯗꯣ꯫" ꯈꯣꯝꯗꯣꯟꯅ, "ꯂꯩꯔꯥꯡ ꯃꯍꯥꯛꯄꯨ ꯇꯥꯏꯕꯪꯒꯤ ꯑꯣꯏꯒꯤ ꯂꯝꯗꯥꯡ ꯑꯣꯏꯕꯤ ꯃꯍꯥꯛꯀ ꯆꯥꯡꯗꯝꯅꯩꯗꯣ꯫ ꯀꯔꯝꯅ ꯆꯥꯡꯗꯝꯅꯒꯦ ꯍꯥꯏꯔꯕꯗ, ꯊꯃꯣꯏ ꯋꯥꯠꯄ ꯅꯨꯖꯥꯕꯨ ꯂꯩꯔꯥꯡ ꯑꯁꯤꯒ ꯄꯥꯡꯀꯛꯅꯤꯗꯣ꯫ ꯊꯃꯣꯏ ꯋꯥꯠꯄ ꯅꯨꯖꯥꯕꯨ ꯂꯩꯔꯥꯡ ꯑꯁꯤꯒ ꯄꯥꯡꯀꯛꯅꯩꯗꯣ꯫ ꯃꯄꯥꯜ ꯊꯣꯡꯗꯅ ꯂꯩꯄꯨꯜ ꯂꯩꯁꯨ ꯍꯦꯟꯕ ꯂꯩ, ꯅꯨꯡꯂꯣꯟꯗꯅ ꯂꯩꯔꯥꯡ ꯂꯩꯅꯝ ꯌꯦꯟꯗꯕꯤ ꯂꯩꯔꯥꯡꯅꯤꯗꯣ꯫ ꯇꯥꯡꯖꯨꯒꯨꯝ ꯂꯌꯦꯡ ꯑꯅꯤ ꯐꯥꯏꯕ ꯁꯤꯡꯉꯦꯜꯅꯤ꯫ ꯑꯃꯔꯣꯝꯗ ꯂꯩꯔꯥꯡ ꯃꯍꯥꯛꯇꯤ ꯆꯤꯡꯉꯨ ꯂꯩꯔꯥꯡ ꯑꯍꯦꯟꯕꯤꯅꯤ꯫ ꯅꯨꯖꯥ ꯊꯃꯣꯏ ꯂꯣꯡꯕꯗꯤ ꯁꯤꯡꯉꯦꯜ ꯑꯔꯦꯝꯕ ꯂꯩꯔꯥꯡ ꯑꯇꯤꯡ ꯉꯥꯅꯤ꯫" ꯈꯣꯝꯗꯣꯟꯅ, "ꯑꯣ, ꯑꯣ, ꯅꯨꯡꯄꯥꯜ ꯅꯥꯏꯗꯕ ꯇꯥꯏꯕꯪ ꯃꯤꯑꯣꯏꯕꯒꯤ ꯊꯃꯣꯏꯕꯨ ꯂꯩꯔꯥꯡ ꯑꯁꯤꯅ ꯅꯤꯡꯊꯤꯅ ꯄꯥꯎꯖꯦꯜꯂꯤꯕ ꯑꯣꯏꯔꯦꯀꯣ꯫" ꯃꯦꯂꯩ ꯂꯦꯝꯕꯤ ꯑꯅꯤꯗꯣ ꯃꯌꯨꯝ ꯇꯝꯅꯕꯨ ꯍꯜꯂꯛꯏ꯫ ꯅꯨꯃꯤꯗꯥꯡꯋꯥꯏꯒꯤ ꯃꯇꯝꯅꯤ꯫ ꯃꯈꯣꯏ ꯑꯅꯤꯅ ꯁꯨꯝ ꯂꯥꯛꯄꯅ ꯈꯦꯛꯐꯝꯒꯤ ꯂꯩꯔꯛ ꯑꯗꯨ ꯌꯧꯁꯤꯜꯂꯛꯂꯤ꯫ ꯃꯗꯨꯕꯨ ꯎꯕꯗ ꯂꯦꯝꯕꯤꯅ ꯍꯥꯏꯔꯛꯂꯝꯃꯤ, "ꯅꯠꯇꯦ, ꯑꯩꯅ ꯍꯥꯏꯕꯗꯤ ꯂꯝꯕꯤꯒꯤ ꯆꯤꯊꯦꯛ ꯑꯁꯤꯗ ꯍꯧꯔꯤꯕ ꯍꯩꯅꯧ ꯈꯣꯡꯅꯦꯝꯕꯤ ꯑꯁꯤ ꯌꯥꯅꯤ ꯍꯥꯏꯅ ꯌꯥꯜꯂꯕꯗꯤ ꯃꯔꯨ ꯐꯨꯛꯅ ꯌꯥꯜꯂꯨꯗꯅ꯫ ꯑꯗꯨꯁꯨ ꯅꯠꯇꯦ, ꯍꯧꯖꯤꯛꯇꯤ ꯑꯅꯧꯕ ꯌꯦꯅꯤꯡ ꯑꯃꯨꯛ ꯆꯣꯡꯈꯠꯂꯛꯂꯤ꯫ ꯅꯧꯅ ꯑꯃꯨꯛ ꯃꯌꯣꯜ ꯑꯁꯤ ꯌꯥꯜꯂꯨꯕꯁꯨ ꯑꯐꯕ ꯑꯣꯏꯔꯝꯂꯣꯏ꯫ ꯈꯨꯜ ꯑꯁꯤ ꯃꯤꯁꯤ ꯃꯤꯅꯥ ꯌꯥꯝꯅ ꯇꯣꯏꯔꯛꯀꯗꯧꯔꯤ꯫" ꯃꯦꯂꯩꯅ, "ꯌꯥꯔꯦꯕ ꯅꯪꯁꯨ, ꯃꯐꯝ ꯑꯁꯤꯗ ꯑꯗꯨꯒꯨꯝꯕ ꯋꯥꯔꯤ ꯁꯥꯟꯅꯕ ꯍꯧꯅꯗꯦ꯫ ꯅꯨꯡꯊꯤꯜ ꯑꯣꯏꯔꯕꯁꯨ ꯈꯧꯇꯛ ꯑꯗꯨꯃꯛ ꯆꯥꯏ꯫" ꯃꯃꯤꯠ ꯑꯗꯨꯅ ꯐꯂꯞ ꯐꯂꯞ ꯍꯥꯏꯐꯦꯠꯇꯤ ꯌꯦꯡꯂꯨꯔꯤ꯫ ꯑꯃꯨꯛꯁꯨ ꯍꯥꯏꯔꯛꯏ ꯂꯦꯝꯕꯤꯅ, "ꯂꯩꯔꯛ ꯑꯁꯤꯗ ꯆꯪꯂꯒ ꯂꯩꯈ꯭ꯔꯤꯕ ꯃꯈꯣꯏꯁꯤꯡ ꯑꯗꯨꯕꯨ ꯀꯔꯤꯁꯨ ꯀꯤꯗꯕ ꯖꯥꯠꯂꯣ? ꯂꯥꯏꯇꯤꯜ ꯌꯦꯡꯊꯣꯛꯇꯅ ꯇꯧꯔꯕꯗꯤ ꯐꯒꯗꯕꯅꯤ꯫" ꯃꯦꯂꯩꯅ, "ꯑꯩꯗꯤ ꯋꯥꯐꯝ ꯑꯁꯤ ꯑꯗꯨꯃꯛ ꯆꯤꯡꯅꯩ꯫ ꯀꯅꯥꯒꯨꯝꯕꯅ ꯇꯧꯕ ꯁꯣꯏꯗꯅ ꯑꯣꯏꯒꯅꯤ꯫ ꯑꯁꯤꯒꯨꯝꯕ ꯄꯥꯞꯀꯤ ꯃꯁꯛ ꯑꯣꯏꯕ ꯊꯕꯛ ꯑꯁꯤꯕꯨ ꯇꯧꯔꯒ ꯃꯍꯥꯛꯀꯤ ꯀꯔꯤꯕꯨ ꯀꯥꯟꯅꯕꯅꯣ?" ꯑꯅꯤ ꯑꯗꯨ ꯑꯁꯨꯝ ꯂꯥꯛꯄꯅ ꯍꯧꯖꯤꯛꯇꯤ ꯃꯌꯨꯝ ꯌꯧꯔꯦ꯫ ꯂꯦꯝꯕꯤ ꯑꯗꯨ ꯂꯩꯍꯧꯔꯤ꯫ ꯊꯣꯡꯒꯥꯜ ꯑꯅꯤ ꯑꯍꯨꯝ ꯀꯥꯟꯅꯔꯒ ꯃꯦꯂꯩꯒꯤ ꯃꯌꯨꯝ ꯂꯩ꯫ ꯃꯍꯥꯛꯁꯨ ꯀꯣꯟꯊꯣꯡ ꯑꯗꯨ ꯍꯥꯡꯗꯣꯛ ꯆꯪꯉꯛꯏ꯫ ꯃꯃꯥ ꯊꯔꯤꯛ ꯂꯩ ꯑꯗꯨꯅ ꯃꯥꯡꯒꯣꯜ ꯑꯗꯨꯗ ꯐꯝꯗꯨꯅ ꯂꯩꯔꯝꯃꯤ꯫ "ꯅꯍꯥꯛ ꯍꯜꯂꯛꯂꯦꯗꯅ, ꯅꯍꯥꯛꯄꯨ ꯍꯜꯂꯛꯄ ꯉꯥꯏꯔꯝꯂꯤꯕꯅꯤ꯫" ꯃꯦꯂꯩꯅ, "ꯑꯃꯨꯛ ꯀꯥꯏꯗꯕꯨ ꯆꯠꯂꯨꯒꯦ ꯍꯥꯏꯔꯤꯕꯅꯣ?" ꯊꯔꯤꯛ ꯂꯩꯅ, ꯑꯩꯗꯤ ꯊꯕꯛ ꯑꯇꯣꯞꯄ ꯇꯧꯔꯤꯉꯩ ꯅꯨꯃꯤꯗꯥꯡꯒꯤ ꯆꯦꯡꯖꯥ ꯂꯩꯇꯦ ꯍꯥꯏꯕꯁꯤ ꯄꯨꯡꯀꯥꯎ ꯀꯥꯎꯊꯣꯛꯂꯨꯔꯦ꯫ ꯍꯧꯖꯤꯛꯇ ꯅꯤꯡꯁꯤꯡꯉꯛꯏ꯫ ꯀꯩꯊꯦꯜꯗ ꯆꯠꯇꯨꯅ ꯑꯃꯨꯛꯇ ꯆꯦꯡꯖꯥꯎ ꯋꯥꯂꯨꯒꯦ꯫" ꯃꯦꯂꯩ ꯃꯃꯤꯠ ꯑꯗꯨꯅ ꯅꯣꯡꯗꯣꯜ ꯊꯛꯇ ꯌꯦꯡ ꯍꯥꯏꯔꯛꯏ, "ꯏꯃꯥ, ꯆꯠꯄꯤꯔꯨꯔꯒꯅꯨ꯫ ꯍꯜꯂꯛꯄꯗ ꯁꯣꯏꯗꯅ ꯃꯝꯂꯒꯅꯤ꯫" ꯊꯥꯔꯤꯛꯂꯩꯅ, "ꯀꯔꯤꯁꯨ ꯇꯧꯔꯣꯏꯁꯤ, ꯈꯣꯡꯂꯩ ꯊꯨꯅ ꯍꯦꯛꯇꯃꯛ ꯍꯜꯂꯛꯀꯦ꯫" ꯊꯥꯔꯤꯛꯂꯩꯗꯨ ꯃꯌꯨꯝꯗꯒꯤ ꯊꯣꯛꯂꯛꯏ꯫ ꯃꯈꯣꯡ ꯑꯗꯨ ꯊꯨꯅ ꯊꯥꯡ ꯀꯩꯊꯦꯜ ꯇꯝꯅꯕꯨ ꯂꯥꯛꯏ꯫ ꯀꯩꯊꯦꯜ ꯑꯗꯨ ꯌꯧꯔꯦ꯫ ꯃꯐꯝ ꯑꯗꯨꯒꯤ ꯆꯦꯡꯖꯥ ꯃꯍꯥꯛꯄꯨ ꯋꯥꯔꯦ꯫ ꯃꯃꯤꯠ ꯑꯗꯨꯅ ꯍꯥꯏꯐꯦꯠ ꯌꯦꯡꯊꯣꯛꯂꯨꯕꯗ ꯀꯩꯊꯦꯜ ꯑꯗꯨꯒꯤ ꯃꯇꯥꯏ ꯑꯣꯏꯔꯞꯅ ꯂꯩꯔꯤꯕ ꯃꯐꯝ ꯑꯗꯨꯗ ꯃꯇꯩ ꯃꯅꯥꯎ ꯑꯅꯤꯈꯛ ꯈꯠꯅꯔꯤꯕꯗꯨ ꯎꯔꯨꯔꯦ꯫ ꯔꯥꯁꯤ ꯇꯣꯝꯕꯤ ꯑꯗꯨ ꯀꯞꯁꯨ ꯌꯥꯝꯅ ꯀꯞꯄꯤ꯫ ꯃꯄꯨꯔꯣꯏꯕꯕꯨ ꯌꯦꯡꯅ ꯍꯥꯏꯔꯛꯂꯝꯃꯤ, "ꯆꯔꯩ ꯅꯝꯈꯥꯡꯂꯛꯇ ꯂꯣꯠꯄ ꯇꯔꯦꯠ ꯁꯦꯟꯖꯥꯁꯨ ꯅꯪꯅ ꯍꯨꯔꯥꯟ ꯍꯨꯔꯥꯟꯗꯨꯅ ꯍꯤꯗꯥꯛ ꯊꯛꯇꯣꯛꯇꯨꯅ ꯂꯩꯔꯤ꯫ ꯄꯩꯁꯥꯗꯨ ꯑꯗꯨ ꯈꯛꯇ ꯉꯥꯏꯔꯕꯅꯤ꯫ 10 ꯆꯦꯡ ꯋꯥꯟꯒꯦ ꯍꯥꯏꯗꯨꯅ ꯂꯣꯠꯇꯨꯅ ꯊꯝꯖꯤꯟꯖꯕꯅꯤ꯫ ꯀꯗꯥꯏ ꯄꯤꯔꯛꯎ?" ꯃꯄꯨꯔꯣꯏꯕ ꯄꯥꯔꯤ ꯑꯗꯨꯅ ꯑꯃꯨꯛ ꯍꯥꯏꯔꯛꯂꯝꯃꯤ, "ꯆꯠꯂꯨ, ꯌꯨꯝꯗ ꯊꯨꯅ ꯆꯠꯂꯨ, ꯃꯤꯒꯤ ꯃꯃꯥꯡ ꯑꯁꯤꯗ꯫" ꯔꯥꯁꯤ ꯇꯣꯝꯕꯤꯅ, "ꯅꯃꯥꯏ ꯑꯗꯨ ꯏꯀꯥꯏꯕꯗꯤ ꯐꯥꯎꯔꯤꯕ ꯑꯣꯏꯔꯦ꯫ ꯅꯪꯅ ꯉꯝꯂꯤ ꯍꯥꯏꯗꯨꯅ ꯑꯩꯕꯨ ꯑꯣꯜꯂꯤꯕ ꯅꯠꯇ꯭ꯔꯣ? ꯐꯩ, ꯉꯁꯤꯗꯒꯤ ꯑꯩꯁꯨ ꯅꯪꯒꯤ ꯅꯌꯨꯝꯗ ꯂꯩꯔꯣꯏ, ꯏꯄꯥꯝꯗꯧꯕ ꯆꯠꯈ꯭ꯔꯒꯅꯤ꯫" ꯔꯥꯁꯤ ꯇꯣꯝꯕꯤꯒꯤ ꯄꯦꯟꯗ꯭ꯔꯕ ꯊꯃꯣꯏ ꯑꯗꯨꯅ ꯇꯦꯡꯊꯥꯖꯩ꯫ ꯑꯗꯨꯕꯨ ꯃꯄꯨꯔꯣꯏꯕꯗꯨꯗꯤ ꯅꯤꯁꯥꯗꯨꯗ ꯂꯥꯏꯆꯨꯕ ꯍꯥꯏꯕꯗꯨ ꯑꯣꯏꯔꯨꯕꯅ ꯀꯔꯤꯁꯨ ꯊꯧꯁꯥꯗ꯭ꯔꯦ꯫ "ꯇꯥꯅꯤꯡꯗ꯭ꯔꯦ, ꯆꯠꯅꯤꯡꯂꯒ ꯆꯠꯂꯨ, ꯆꯠꯅꯤꯡꯗ꯭ꯔꯒ ꯇꯣꯛꯎ꯫" ꯂꯨꯛꯃꯥꯏ ꯃꯃꯥꯡ ꯑꯗꯨꯗ ꯊꯥꯔꯤꯛꯂꯩ ꯂꯦꯞ, ꯃꯤꯠꯃꯥꯡ ꯑꯗꯨꯗ ꯎꯔꯤꯕ ꯁꯛꯇꯝ ꯑꯗꯨ ꯇꯨꯃꯤꯟꯅ ꯌꯦꯡꯗꯨꯅ ꯂꯩ꯫ ꯉꯥꯏꯍꯥꯛꯇꯤ ꯃꯍꯥꯛꯀꯤ ꯋꯥꯈꯜ ꯑꯗꯨ ꯃꯗꯨꯗ ꯂꯨꯞꯁꯤꯜꯂꯨꯔꯦ꯫ ꯔꯥꯁꯤ ꯇꯣꯝꯕꯤ ꯑꯗꯨ ꯁꯥꯎꯅ ꯃꯈꯣꯡ ꯑꯗꯨ ꯀꯟꯅ ꯊꯥꯡ ꯆꯠꯈ꯭ꯔꯦ꯫ ꯄꯥꯔꯤꯁꯨ ꯃꯍꯥꯛꯀꯤ ꯍꯤꯗꯥꯛ ꯌꯣꯟꯐꯝ ꯑꯗꯣꯝꯗ ꯆꯪꯈ꯭ꯔꯦ꯫ ꯊꯥꯔꯤꯛꯂꯩ ꯋꯥꯈꯜ ꯇꯥꯔꯛꯄꯗ ꯅꯨꯃꯤꯠ ꯑꯗꯨ ꯃꯝꯁꯤꯜꯂꯒ ꯂꯩꯔꯝꯃꯤ꯫ "ꯏꯍꯦ, ꯑꯩꯗꯤ ꯋꯥꯈꯜ ꯑꯁꯤ ꯇꯥꯔꯪ ꯑꯃꯗ ꯇꯥꯔꯨꯔꯦ꯫ ꯅꯨꯃꯤꯠ ꯑꯁꯤꯗꯤ ꯇꯥꯔꯝꯂꯦꯗꯅ ꯀꯔꯝ ꯇꯧꯅꯤ?" ꯃꯈꯣꯡ ꯈꯣꯡꯊꯥꯡ ꯑꯗꯨ ꯀꯟꯅ ꯊꯥꯡ ꯃꯌꯨꯝ ꯃꯥꯏꯀꯩ ꯇꯝꯂꯛꯏ꯫ ꯌꯥꯡꯗꯧ ꯂꯝꯕꯤ ꯑꯗꯨꯗ ꯃꯝꯁꯤꯟꯈꯤꯕꯅ ꯃꯔꯝ ꯑꯣꯏꯔꯒ ꯀꯅꯥ ꯑꯃꯠꯇ ꯆꯠꯇꯦ꯫ ꯊꯥꯔꯤꯛꯂꯩ ꯃꯊꯟꯇꯗ ꯆꯠꯂꯤ꯫ ꯃꯁꯥ ꯑꯗꯨꯗ ꯀꯧꯇꯛ ꯆꯥꯏ꯫ ꯑꯁꯨꯝ ꯂꯥꯛꯄꯅ ꯈꯦꯛꯐꯝꯒꯤ ꯂꯝꯈꯥꯏꯗꯨ ꯌꯧꯁꯤꯜꯂꯛꯀꯗꯧꯔꯦ꯫ ꯇꯥꯟꯖꯥꯗꯨꯗ ꯈꯣꯟꯖꯦꯜ ꯑꯃꯈꯛꯅ ꯁꯣꯟꯊꯥꯡꯅꯅ ꯍꯥꯏꯔꯛꯂꯝꯃꯤ, "ꯏꯅꯦꯕꯨ ꯀꯗꯥꯏꯗ ꯆꯠꯄꯤꯔꯨꯕꯅꯣ ꯑꯁꯨꯛ ꯃꯝꯕꯁꯤꯗ?" ꯊꯥꯔꯤꯛꯂꯩ ꯈꯣꯟꯖꯦꯜ ꯑꯗꯨ ꯇꯥꯕꯗ ꯃꯁꯥꯗꯨ ꯈꯪꯄ꯭ꯔꯦꯛ ꯈꯪꯏ꯫ ꯇꯨꯡ ꯑꯣꯟꯊꯣꯛꯂꯒ ꯌꯦꯡꯊꯣꯛꯂꯨꯏ, ꯑꯗꯨꯕꯨ ꯀꯅꯥꯁꯨ ꯂꯩꯔꯝꯗꯦ꯫ ꯂꯝꯈꯥꯏ ꯑꯁꯤꯗ ꯂꯥꯏ ꯐꯠꯇꯕ ꯊꯣꯛꯏ ꯍꯥꯏꯕꯁꯤ ꯃꯍꯥꯛ ꯍꯥꯟꯅ ꯇꯥꯈ꯭ꯔꯦ꯫ ꯑꯗꯨꯕꯨ ꯑꯃꯨꯛꯇ ꯍꯥꯛ ꯊꯦꯡꯅꯗ꯭ꯔꯤꯕꯅꯤꯅ ꯋꯥꯐꯝ ꯑꯗꯨ ꯀꯌꯥ ꯊꯋꯥ ꯁꯥꯔꯨꯗꯦ꯫ ꯑꯗꯨꯕꯨ ꯉꯁꯤꯒꯤ ꯅꯨꯃꯤꯠ ꯑꯁꯤꯗꯗꯤ ꯃꯍꯥꯛ ꯀꯤꯕꯅ ꯂꯣꯏꯔꯦ꯫ ꯈꯣꯟꯖꯦꯜ ꯑꯗꯨꯅ ꯑꯃꯨꯛꯁꯨ ꯍꯥꯏꯔꯛꯂꯝꯃꯤ, "ꯑꯦ, ꯈꯨꯝꯗꯦꯅ, ꯏꯅꯦꯕꯨ ꯀꯗꯥꯏꯗ ꯆꯠꯄꯤꯔꯨꯔꯤꯕꯅꯣ ꯍꯪꯖꯕꯅꯤ꯫" ꯈꯣꯟꯖꯦꯜ ꯑꯗꯨ ꯅꯨꯄꯤꯒꯤꯅꯤ ꯍꯥꯏꯕ ꯊꯔꯤꯛꯂꯩ ꯈꯪꯏ꯫ ꯍꯟꯗꯛꯃꯨꯛꯇꯤ ꯃꯃꯥꯏ ꯑꯗꯨ ꯑꯣꯟꯊꯣꯛꯇꯨꯅ ꯌꯦꯡꯂꯨꯗꯦ꯫ ꯃꯃꯤꯠ ꯑꯗꯨꯅ ꯂꯝꯕꯤ ꯃꯃꯥꯡ ꯊꯪꯕ ꯁꯔꯨꯛ ꯑꯗꯨꯇꯃꯛ ꯌꯦꯡꯂꯒ ꯆꯠꯂꯤ꯫ ꯈꯦꯛꯐꯝꯒꯤ ꯂꯝꯈꯥꯏ ꯑꯗꯨꯗ ꯅꯨꯄꯤ ꯑꯅꯤꯈꯛ ꯐꯝꯕ꯭ꯔꯥꯡꯅꯅ ꯐꯝꯗꯨꯅ ꯇꯦꯡꯊꯥꯔꯤ꯫ ꯑꯃꯅ ꯂꯥꯡꯂꯦꯟꯒꯤ ꯊꯋꯥꯏ, ꯑꯗꯨꯒ ꯑꯃꯅ ꯊꯥꯖꯒꯤ ꯊꯋꯥꯏ꯫ ꯊꯥꯖꯒꯤ ꯊꯋꯥꯏꯗꯨꯅ ꯌꯥꯡꯗꯧ ꯂꯝꯕꯤ ꯑꯗꯨꯗ ꯂꯥꯛꯂꯤꯕ ꯅꯨꯄꯤ ꯑꯗꯨꯕꯨ ꯌꯦꯡꯅ ꯍꯥꯏꯔꯛꯂꯝꯃꯤ, "ꯏꯅꯦ, ꯆꯥꯅꯕ ꯌꯥꯎꯔꯕꯗꯤ ꯈꯖꯤꯛꯇ ꯄꯤꯅꯕꯤꯔꯝꯃꯨ꯫ ꯑꯩꯈꯣꯏ ꯆꯥꯛ ꯂꯥꯝꯕꯅ ꯌꯥꯗ꯭ꯔꯦ꯫" ꯊꯔꯤꯛꯂꯩ ꯃꯃꯤꯠ ꯑꯗꯨꯅ ꯌꯦꯡꯂꯨꯔꯤ, ꯂꯝꯈꯥꯏꯗꯨꯒꯤ ꯃꯌꯥꯏꯗ ꯅꯨꯄꯤ ꯑꯅꯤꯈꯛꯅ ꯐꯝꯗꯨꯅ ꯃꯉꯣꯟꯗ ꯌꯦꯡꯗꯨꯅ ꯂꯩꯔꯝꯂꯤꯕꯗꯨ ꯍꯦꯛ ꯎꯔꯨꯔꯤ꯫ ꯊꯔꯤꯛꯂꯩ ꯃꯁꯥꯗꯨ ꯄꯥꯈꯠꯄꯅ ꯌꯥꯗ꯭ꯔꯦ꯫ ꯃꯈꯣꯡ ꯑꯗꯨ ꯊꯥꯡꯕ ꯐꯥꯎꯕ ꯊꯣꯛꯇ꯭ꯔꯤ꯫ "ꯑꯩꯈꯣꯏꯒꯤ ꯆꯤꯟꯖꯥꯛ ꯄꯤꯔꯝꯗꯅ ꯅꯍꯥꯛ ꯆꯠꯈꯤꯕ ꯌꯥꯔꯣꯏ꯫" ꯊꯔꯤꯛꯂꯩ ꯇꯧꯐꯝ ꯈꯪꯗ꯭ꯔꯦ꯫ ꯃꯈꯣꯏ ꯑꯅꯤꯕꯨ ꯎꯗꯅꯕ ꯍꯥꯏꯗꯨꯅ ꯃꯃꯤꯠ ꯑꯗꯨ ꯆꯦꯖꯦꯟ ꯎꯏꯁꯤꯟꯗꯨꯅ ꯈꯥꯡꯉꯤ꯫ ꯇꯥꯟꯖꯥꯗꯨꯗ ꯈꯣꯟꯖꯦꯜ ꯑꯃꯈꯛꯅ ꯑꯃꯨꯛ ꯍꯥꯏꯔꯛꯂꯝꯃꯤ, "ꯏꯃꯥ, ꯀꯩꯗꯧꯔꯒꯦ ꯐꯝꯗꯨꯅ ꯂꯩꯔꯤꯕꯁꯤꯕꯣ?" ꯃꯦꯂꯩ ꯃꯈꯨꯠ ꯑꯗꯨꯅ ꯃꯩꯅꯝ ꯑꯃ ꯄꯥꯏ, ꯃꯃꯥꯕꯨ ꯂꯥꯛꯃꯟꯗ꯭ꯔꯦ ꯍꯥꯏꯗꯨꯅ ꯌꯥꯡꯗꯧ ꯂꯝꯕꯤ ꯑꯗꯨꯗ ꯈꯔ ꯈꯖꯤꯛ ꯊꯣꯛꯂꯛꯄꯅꯤ꯫ ꯃꯃꯥꯅ ꯐꯝꯗꯨꯅ ꯂꯩꯔꯝꯕꯗꯨꯗ ꯃꯦꯂꯩꯅ ꯆꯪꯁꯤꯟꯗꯨꯅ ꯍꯥꯏ꯫ ꯊꯔꯤꯛꯂꯩ ꯃꯃꯤꯠ ꯑꯗꯨ ꯇꯞꯅ ꯑꯃꯨꯛ ꯄꯥꯡꯊꯣꯔꯛꯂꯝꯃꯤ꯫ ꯃꯆꯥꯕꯨ ꯌꯦꯡꯅ ꯍꯥꯏꯔꯛꯂꯝꯃꯤ, "ꯏꯃꯥ ꯀꯤꯔꯦ, ꯇꯁꯦꯡꯅ ꯀꯤꯔꯦ ꯑꯩꯍꯥꯛ꯫" ꯃꯦꯂꯩꯅ, "ꯀꯔꯤꯁꯨ ꯇꯧꯔꯣꯏꯁꯤ, ꯅꯆꯥ ꯂꯩꯔꯤꯕꯁꯤꯗꯤ꯫" ꯊꯔꯤꯛꯂꯩꯅ, "ꯍꯧꯖꯤꯛꯇ꯫" ꯑꯁꯤ ꯍꯥꯏꯔꯒ ꯃꯃꯤꯠ ꯑꯗꯨꯅ ꯂꯝꯈꯥꯏꯗꯨꯗ ꯑꯃꯨꯛ ꯌꯦꯡꯉꯤ꯫ ꯃꯃꯤꯠ ꯑꯗꯨꯅ ꯌꯦꯡꯂꯨꯕꯗ ꯃꯐꯝ ꯑꯗꯨꯗ ꯀꯅꯥꯁꯨ ꯂꯩꯔꯝꯗꯦ꯫ ꯃꯦꯂꯩꯅ, "ꯃꯇꯝ ꯑꯁꯤ ꯊꯦꯡꯂꯦꯁꯤ, ꯌꯨꯝ ꯌꯧꯅꯕ ꯆꯠꯈ꯭ꯔꯁꯤ꯫" ꯃꯦꯂꯩ ꯃꯃꯥꯕꯨ ꯁꯝꯗꯨꯅ ꯃꯌꯨꯝ ꯇꯝꯅ ꯂꯥꯛꯏ꯫ ꯃꯦꯂꯩꯅ ꯆꯥꯛꯈꯨꯝꯗ ꯆꯪꯗꯨꯅ ꯆꯥꯛ ꯃꯩ ꯑꯗꯨ ꯊꯥꯒꯠꯂꯤ꯫ ꯊꯣꯛꯈ꯭ꯔꯤꯕ ꯊꯧꯗꯣꯛꯁꯤꯡ ꯑꯗꯨ ꯊꯔꯤꯛꯂꯩꯅ ꯃꯆꯥꯅꯨꯄꯤꯗ ꯇꯝꯗꯨꯅ ꯇꯥꯍꯜꯂꯤ꯫ ꯃꯦꯂꯩꯅ, "ꯋꯥꯐꯝ ꯑꯗꯨ ꯆꯨꯝꯂꯦ ꯍꯥꯏꯕꯁꯤ ꯃꯤꯄꯨꯝ ꯈꯨꯗꯤꯡꯃꯛꯅ ꯈꯪꯅꯔꯕꯅꯤ꯫ ꯁꯤ, ꯍꯧꯖꯤꯛꯇꯤ ꯌꯨꯝ ꯌꯧꯔꯦ, ꯀꯔꯤꯁꯨ ꯇꯧꯍꯧꯗ꯭ꯔꯦ꯫ ꯃꯇꯨꯡꯗꯗꯤ ꯅꯨꯃꯤꯠ ꯇꯥꯗ꯭ꯔꯤꯉꯩ ꯌꯨꯝ ꯌꯧꯅꯕ ꯍꯜꯂꯛꯀꯗꯕꯅꯤ꯫" ꯅꯥꯀꯜ ꯑꯃꯔꯣꯝꯗꯅ ꯀꯣꯏꯔꯦꯟꯉꯝꯕꯗꯨ ꯉꯟꯇꯥꯅ ꯐꯃꯨꯡ ꯆꯪꯏ꯫ ꯅꯣꯡꯃ ꯊꯦꯡꯅꯈꯤꯕ ꯅꯨꯖꯥ ꯃꯥꯒꯤ ꯋꯥꯈꯜꯗ ꯑꯉꯥꯎꯕ ꯍꯥꯏꯕꯗꯨ ꯑꯣꯏ꯫ ꯃꯤꯀꯨꯞ ꯈꯨꯗꯤꯡ ꯃꯥꯒꯤ ꯋꯥꯈꯜꯗ ꯇꯥꯎꯗꯨꯅ ꯂꯩ꯫ ꯋꯥꯈꯜ ꯑꯗꯨꯅ ꯈꯜꯂꯤ, "ꯍꯌꯦꯡꯒꯤ ꯅꯨꯃꯤꯠ ꯑꯁꯤꯗꯗꯤ ꯂꯝꯂꯦꯟ ꯑꯗꯣꯝꯗ ꯁꯣꯏꯗꯅ ꯆꯠꯂꯨꯔꯒꯦ꯫ ꯁꯛꯈꯪꯗ꯭ꯔꯤꯕꯤ ꯃꯍꯥꯛꯀꯤ ꯑꯁꯦꯡꯕ ꯀꯣꯂꯣꯏ ꯃꯤꯡꯂꯦꯟꯕꯨ ꯍꯥꯡꯗꯣꯔꯛꯂꯒꯦ꯫" ꯑꯁꯤ ꯈꯟꯅ ꯀꯣꯏꯔꯦꯟꯉꯝꯕ ꯃꯃꯤꯠ ꯑꯗꯨ ꯇꯞꯅ ꯎꯏꯁꯤꯟꯈ꯭ꯔꯦ꯫ ꯃꯊꯪꯒꯤ ꯅꯨꯃꯤꯠꯅꯤ꯫ ꯀꯣꯏꯔꯦꯟꯉꯝꯕ ꯉꯟꯇꯥꯅ ꯍꯧꯒꯠꯆꯩ꯫ ꯏꯃꯨꯡꯒꯤ ꯇꯧꯕ ꯌꯥꯕ ꯊꯕꯛ ꯈꯔ ꯇꯧꯔꯝꯂꯒ ꯃꯃꯥꯗ ꯄꯥꯠꯇꯅꯤ ꯍꯥꯏꯔꯝꯂꯒ ꯃꯈꯣꯡ ꯑꯗꯨ ꯊꯥꯡꯅ ꯊꯣꯔꯛꯂꯝꯃꯤ꯫ ꯑꯁꯨꯝ ꯂꯥꯛꯄꯅ ꯍꯤꯗꯦꯜ ꯑꯗꯨ ꯌꯧꯔꯛꯂꯤ꯫ ꯃꯐꯝ ꯑꯗꯨꯗ ꯀꯅꯥꯁꯨ ꯂꯩꯕ ꯎꯗꯦ꯫ ꯑꯗꯨꯕꯨ ꯀꯣꯏꯔꯦꯟꯉꯝꯕ ꯋꯥꯈꯜ ꯑꯗꯨꯗꯗꯤ ꯀꯔꯤꯁꯨ ꯈꯟꯖꯤꯜꯂꯨꯕ ꯇꯧꯗꯦ꯫ ꯍꯤ ꯂꯩꯔꯤꯕ ꯃꯐꯝ ꯑꯗꯨ ꯇꯝꯅ ꯃꯃꯤꯠ ꯑꯗꯨꯅ ꯌꯦꯡꯗꯨꯅ ꯂꯥꯛꯏ꯫ ꯈꯪꯍꯧꯗꯅ ꯊꯋꯥꯡ ꯏꯃꯥꯏ ꯑꯗꯨꯒꯤ ꯏꯊꯛ ꯑꯗꯨ ꯊꯛ ꯊꯛ ꯅꯤꯛ ꯂꯩꯔꯥꯏ ꯑꯗꯨꯗ ꯁꯥꯐꯨ ꯀꯟꯅ ꯌꯩꯁꯤꯜꯂꯛꯂꯝꯃꯤ꯫ ꯅꯨꯡꯁꯤꯠ ꯑꯁꯤꯗꯤ ꯑꯣꯟꯊꯣꯛꯅ ꯃꯉꯥꯎ ꯊꯤꯅ ꯁꯤꯠꯈ꯭ꯔꯦꯗ꯫ ꯅꯣꯡꯕꯨ ꯇꯥꯒꯗꯧꯔꯤꯕ꯭ꯔꯥ ꯈꯪꯗꯦ꯫ ꯎꯁꯨꯛ ꯑꯃꯗ ꯌꯨꯡꯗꯨꯅ ꯊꯝꯂꯤꯕ ꯊꯧꯔꯤ ꯑꯗꯨ ꯊꯣꯛꯀꯦ ꯍꯥꯏꯗꯨꯅ ꯇꯧꯕꯒ, ꯃꯐꯝ ꯑꯗꯨꯃꯛꯇꯗꯒꯤ ꯈꯣꯟꯖꯦꯜ ꯑꯃꯅ ꯃꯈꯣꯜ ꯊꯣꯛꯅ ꯍꯥꯏꯔꯛꯂꯝꯃꯤ, "ꯋꯥꯒꯩ ꯍꯤꯕꯨ ꯇꯣꯡ ꯂꯝꯂꯦꯟ ꯀꯩꯗꯕꯨ ꯁꯥꯃꯨ ꯃꯥꯏ ꯑꯣꯟꯒꯦ ꯅꯤꯡꯕꯅꯣ?" ꯈꯣꯟꯖꯦꯜ ꯑꯗꯨꯗ ꯀꯣꯏꯔꯦꯟ ꯉꯝꯕ ꯃꯃꯥꯏ ꯑꯗꯨ ꯁꯠ ꯂꯩꯊꯣꯛꯏ꯫ ꯌꯦꯡꯊꯣꯛꯂꯨꯕꯗ ꯃꯤꯠꯌꯦꯡ ꯑꯗꯨꯒꯤ ꯃꯃꯥꯡꯗ ꯐꯖꯈ꯭ꯔꯕꯤ ꯉꯥꯔꯣꯏ ꯁꯕꯥꯟ ꯑꯣꯏꯕ ꯅꯨꯖꯥ ꯑꯃꯈꯛ ꯂꯦꯞꯂꯤꯕꯗꯨ ꯎꯏ꯫ ꯅꯨꯖꯥ ꯑꯗꯣ ꯃꯍꯥꯛꯅ ꯑꯃꯨꯛꯇ ꯎꯈꯤꯗꯦ꯫ ꯁꯦꯡꯂꯧ ꯁꯛ ꯑꯗꯨ ꯌꯦꯡꯕꯗ ꯇꯥꯏꯕꯪꯒꯤ ꯁꯛꯐꯝꯅꯤ ꯍꯥꯏꯁꯤ ꯍꯥꯏꯉꯝꯗ ꯀꯣꯏꯔꯦꯟꯉꯝꯕ ꯃꯁꯥꯗꯨ ꯈꯧꯇꯛ ꯆꯥꯏ꯫ ꯅꯨꯄꯤ ꯑꯗꯨꯕꯨ ꯌꯦꯡꯅ ꯍꯥꯏꯔꯛꯂꯝꯃꯤ, "ꯀꯅꯥ ꯑꯣꯏꯔꯕ?" ꯅꯨꯄꯤ ꯑꯗꯨꯅ ꯇꯞꯅ ꯈꯨꯝꯂꯛꯂꯝꯃꯤ, "ꯍꯤ ꯑꯁꯤꯒꯤ ꯃꯄꯨ ꯂꯥꯛꯄ꯭ꯔꯥ ꯍꯥꯏꯗꯨꯅ ꯈꯧꯔꯥꯡꯅ ꯉꯥꯏꯖꯔꯝꯕꯅꯤ꯫ ꯏꯕꯨꯡ ꯁꯛꯈꯪꯗꯕ ꯀꯅꯥꯅ ꯑꯩꯒꯤ ꯋꯥꯒꯩ ꯍꯤ ꯑꯗꯨ ꯍꯤꯔꯦꯟ ꯑꯁꯤꯗꯒꯤ ꯃꯨꯟꯗꯨꯅ ꯄꯨꯕꯤꯈ꯭ꯔꯦ꯫" ꯀꯣꯏꯔꯦꯟ ꯉꯝꯕꯅ, "ꯀꯔꯤ ꯍꯥꯏꯕ? ꯍꯤꯕꯨ ꯃꯨꯟꯗꯨꯅ ꯄꯨꯈ꯭ꯔꯦ ꯍꯥꯏꯕ? ꯃꯥꯏꯀꯩ ꯀꯗꯣꯝꯗꯕꯨ ꯍꯤ ꯑꯗꯨꯕꯨ ꯄꯨ ꯆꯠꯈꯤꯕꯒꯦ ꯃꯈꯣꯏꯕꯨ? ꯅꯕꯨꯡꯗ ꯐꯪꯅꯕ ꯊꯤꯒꯦꯗ꯫" ꯅꯨꯄꯤ ꯑꯗꯨꯅ, "ꯂꯧꯖꯈ꯭ꯔꯁꯅꯨꯗ ꯑꯗꯨꯃꯛ ꯏꯕꯨꯡ, ꯏꯕꯨꯡꯅ ꯅꯆꯜ ꯑꯩꯒꯤ ꯃꯇꯦꯡ ꯄꯥꯡꯕ ꯑꯣꯏ ꯃꯤꯠꯌꯦꯡ ꯋꯥꯡꯃꯗ ꯂꯩꯈ꯭ꯔꯤꯕ ꯂꯝꯗꯝ ꯑꯁꯤ ꯇꯝꯅꯕꯨ ꯑꯃꯨꯛꯇ ꯊꯤꯟꯕꯤꯌꯨꯗꯣ꯫" ꯀꯣꯏꯔꯦꯟ ꯉꯝꯕ ꯃꯃꯤꯠ ꯑꯗꯨꯅ ꯏꯃꯥꯏ ꯑꯗꯣꯝꯗ ꯍꯥꯏꯐꯦꯠ ꯌꯦꯡꯊꯣꯔꯛꯏ꯫ ꯃꯍꯥꯛꯅ ꯆꯠꯀꯗꯧꯔꯤꯕ ꯃꯐꯝ ꯑꯗꯨꯒꯁꯨ ꯄꯨꯜꯂꯦ ꯈꯟ ꯍꯣꯏ ꯍꯥꯏꯗꯨꯅ ꯌꯥꯔꯦ꯫ ꯁꯛꯈꯪꯗꯕ ꯅꯨꯄꯤ ꯑꯗꯨꯕꯨ ꯄꯨ ꯍꯤꯗꯦꯟ ꯑꯗꯨꯗꯒꯤ ꯍꯤ ꯑꯗꯨ ꯃꯃꯥꯏ ꯆꯨꯝꯊꯣꯔꯛꯂꯝꯃꯤ꯫ ꯍꯔꯛ ꯍꯖꯤꯛ ꯊꯧꯔꯦ꯫ ꯅꯨꯄꯤ ꯑꯗꯨꯅ ꯍꯥꯏꯔꯛꯂꯝꯃꯤ, "ꯂꯝꯕꯤꯁꯤ ꯑꯣꯟꯅꯔꯦ꯫ ꯑꯁꯣꯝ ꯐꯨꯝꯗꯤ ꯂꯩꯔꯤꯕ ꯑꯁꯣꯝꯗ ꯑꯣꯏꯅ ꯍꯤꯃꯥꯏꯕꯨ ꯆꯨꯝꯕꯤꯌꯨ꯫" ꯀꯣꯏꯔꯦꯟ ꯉꯝꯕꯅ, "ꯑꯁꯣꯝ ꯃꯥꯏꯀꯩ ꯑꯁꯤꯗꯤ ꯏꯊꯠꯅꯤ꯫ ꯑꯁꯣꯝꯗꯗꯤ ꯇꯔꯥ ꯈꯣꯜ ꯇꯥꯔꯦ꯫ ꯏꯆꯜꯒꯤ ꯃꯤꯠ ꯑꯗꯨꯅ ꯑꯣꯟꯅꯔꯕ ꯎꯕ ꯑꯣꯏꯔꯝꯒꯅꯤ꯫ ꯂꯝꯕꯤ ꯑꯁꯤ ꯑꯁꯨꯃꯛ ꯆꯨꯝꯃꯤꯅꯤ ꯏꯆꯜ꯫" ꯅꯨꯄꯤ ꯑꯗꯨꯅ, "ꯂꯥꯏꯔꯕꯤ ꯏꯃꯥꯅ ꯃꯆꯥ ꯑꯩꯕꯨ ꯂꯥꯛꯇ꯭ꯔꯦ ꯍꯥꯏꯗꯨꯅ ꯉꯥꯏꯗꯨꯅ ꯂꯩꯔꯝꯈꯤꯒꯅꯤ꯫ ꯏꯕꯨꯡ ꯋꯥꯔꯧꯕꯤꯕ ꯌꯥꯗꯦ꯫ ꯃꯥꯏꯀꯩ ꯑꯁꯣꯝ ꯐꯥꯎꯕꯗꯤ ꯍꯤ ꯑꯁꯤ ꯍꯣꯟꯕꯤꯔꯣ꯫" ꯀꯣꯏꯔꯦꯟ ꯉꯝꯕꯅ, "ꯍꯣꯏ, ꯍꯣꯏ꯫" ꯑꯁꯤ ꯍꯥꯏꯔꯒ ꯀꯣꯏꯔꯦꯟ ꯉꯝꯕ ꯍꯤ ꯑꯗꯨ ꯍꯣꯜꯂꯤ ꯃꯥꯏꯀꯩ ꯑꯁꯣꯝꯗ꯫ ꯑꯁꯨꯝ ꯂꯥꯛꯄꯅ ꯐꯨꯝꯗꯤ ꯑꯃꯒꯤ ꯃꯄꯥ ꯌꯧꯔꯦ꯫ ꯅꯨꯄꯤ ꯑꯗꯨꯅ ꯍꯥꯏꯔꯛꯂꯝꯃꯤ, "ꯏꯕꯨꯡ, ꯑꯃꯨꯛꯇ ꯈꯥꯝꯕꯤꯌꯣ, ꯅꯆꯜꯒꯤ ꯄꯟꯊꯨꯡꯐꯝ ꯌꯧꯔꯦ꯫" ꯀꯣꯏꯔꯦꯟ ꯉꯝꯕꯗꯨ ꯍꯤ ꯑꯗꯨ ꯐꯨꯝꯗꯤ ꯃꯅꯥꯛꯇ ꯈꯥꯝꯒꯦ ꯍꯥꯏꯗꯨꯅ ꯃꯃꯤꯠ ꯑꯗꯨꯅ ꯏꯁꯤꯡ ꯏꯃꯥꯏ ꯑꯗꯨꯗ ꯌꯦꯡꯂꯨꯕꯗ, ꯍꯤ ꯃꯇꯣꯜꯗ ꯐꯝꯗꯨꯅ ꯂꯩꯔꯤꯕ ꯅꯨꯄꯤ ꯑꯗꯨꯒꯤ ꯁꯥꯃꯨ ꯍꯛꯆꯥꯡꯒꯤ ꯃꯃꯤꯅ ꯏꯃꯥꯏꯊꯛꯇ ꯃꯃꯤ ꯇꯥꯗꯕꯗꯨ ꯎꯔꯤ꯫ ꯃꯁꯥꯗꯨ ꯄꯥꯈꯠꯄꯅ ꯂꯣꯏꯔꯦ꯫ ꯃꯃꯤꯠ ꯑꯗꯨꯅ ꯏꯃꯥꯏ ꯑꯗꯨꯗ ꯑꯃꯨꯛ ꯌꯦꯡ, ꯅꯨꯄꯤ ꯑꯗꯨꯗ ꯑꯃꯨꯛ ꯌꯦꯡ, ꯉꯥꯏꯍꯥꯛꯇꯤ ꯋꯥꯈꯜ ꯑꯗꯨ ꯆꯃꯝꯅꯩ, ꯃꯊꯟꯗ ꯈꯟꯖꯩ, "ꯀꯔꯤ ꯃꯇꯧꯅꯣ ꯁꯤꯗꯤ? ꯅꯨꯄꯤ ꯑꯁꯤ ꯇꯥꯏꯕꯪ ꯃꯤ ꯑꯣꯏꯒꯅꯤ ꯊꯥꯖꯗꯦ꯫ ꯀꯔꯝ ꯇꯧꯒꯅꯤ ꯑꯩꯍꯥꯛꯇꯤ?" ꯇꯥꯟꯖꯥꯗꯨꯗ ꯅꯨꯄꯤ ꯑꯗꯨꯅ ꯍꯥꯏꯔꯛꯂꯝꯃꯤ, "ꯈꯣꯏꯅꯧ ꯋꯥꯕꯨ ꯉꯥꯏꯍꯥꯛ ꯁꯥꯈꯤꯁꯦ ꯏꯕꯨꯡ꯫ ꯅꯪꯁꯨ ꯐꯨꯝꯗꯤ ꯑꯁꯤꯗ ꯋꯥꯡꯂꯦꯟ ꯃꯇꯝ ꯈꯔꯗꯤ ꯀꯨꯝꯊꯕꯤꯔꯛꯈꯣ꯫" ꯃꯔꯧꯁꯤꯡ ꯆꯥꯎꯕ ꯀꯣꯏꯔꯦꯟ ꯉꯝꯕꯅꯤ ꯐꯨꯝꯕꯪꯅꯔꯕ ꯁꯛꯐꯝ ꯑꯗꯨ ꯅꯨꯄꯤ ꯑꯗꯨꯒꯤ ꯃꯃꯥꯡꯗ ꯂꯣꯠꯁꯤꯜꯂꯤ꯫ ꯃꯆꯤꯜ ꯑꯗꯨꯗ ꯍꯣꯏ ꯍꯥꯏꯔꯒ ꯐꯨꯝꯗꯤ ꯊꯛ ꯑꯗꯨꯗ ꯀꯨꯝꯊꯩ꯫ ꯅꯨꯄꯤ ꯑꯗꯨꯗꯒꯤ ꯈꯔ ꯂꯥꯞꯅ ꯂꯦꯞꯄꯤ꯫ ꯅꯨꯄꯤ ꯑꯗꯨ ꯀꯅꯥꯅꯣ ꯍꯥꯏꯕ ꯃꯍꯥꯛ ꯈꯪꯗꯦ, ꯑꯗꯨꯕꯨ ꯑꯣꯏꯔꯤꯕ ꯃꯇꯧ ꯑꯗꯨꯗꯗꯤ ꯀꯅꯥꯅꯣ ꯍꯥꯏꯕꯁꯤ ꯈꯪꯅꯤꯡꯕ ꯐꯥꯎꯔꯤ꯫ ꯄꯥꯈꯠꯄ ꯑꯀꯤꯕ ꯄꯨꯝꯕꯗꯨ ꯐꯥꯊ ꯃꯈꯣꯜ ꯑꯗꯨ ꯊꯣꯛꯅ ꯍꯥꯏꯔꯛꯂꯝꯃꯤ, "ꯏꯆꯜꯒꯤ ꯀꯣꯂꯣꯏ ꯃꯤꯡꯂꯦꯟꯕꯨ ꯀꯔꯤ ꯀꯧꯕꯒꯦ? ꯂꯝꯂꯦꯟꯅ ꯀꯗꯥꯏꯗꯒꯤ ꯑꯣꯏꯔꯕꯅꯣ?" ꯅꯨꯄꯤ ꯑꯗꯨꯅ, "ꯏꯕꯨꯡ, ꯃꯤꯠꯌꯦꯡ ꯑꯗꯨꯅ ꯑꯃꯨꯛꯇꯕꯨ ꯌꯦꯡꯕꯤꯌꯨꯗꯣ꯫ ꯊꯥꯞꯅ ꯎꯈ꯭ꯔꯤꯕ ꯆꯤꯡꯌꯥ ꯅꯥꯄꯣꯝ ꯑꯁꯤ ꯆꯤꯡꯂꯦꯝꯅ ꯐꯖꯗ꯭ꯔꯥ? ꯆꯤꯡ ꯑꯁꯤꯒꯤ ꯆꯤꯗꯥꯏꯗ ꯌꯥꯡꯕꯤ ꯇꯨꯔꯦꯜ ꯑꯃꯈꯛ ꯆꯦꯜꯂꯤꯗꯣ, ꯃꯗꯨꯕꯨ ꯆꯅꯤꯡ ꯇꯨꯔꯦꯜ ꯀꯧꯏꯗꯣ꯫ ꯃꯐꯝ ꯑꯗꯨꯗꯅꯤ ꯑꯩꯕꯨ ꯄꯣꯛꯄꯤ ꯄꯂꯦꯝꯅ ꯃꯆꯥ ꯑꯩꯕꯨ ꯉꯥꯏꯔꯝꯒꯗꯧꯔꯤꯕꯁꯤ꯫" ꯀꯣꯏꯔꯦꯟ ꯉꯝꯕꯅ, "ꯅꯨꯖꯥ, ꯅꯪꯅ ꯉꯁꯥꯏ ꯄꯥꯎ ꯁꯥꯟꯅꯈꯤꯕ ꯀꯥꯟꯗꯗꯤ ꯏꯊꯠ ꯑꯁꯤꯗꯅꯤ ꯍꯥꯏꯕꯗꯥꯏꯅꯦ?" ꯅꯨꯄꯤ ꯑꯗꯨꯅ, "ꯏꯆꯦꯜ ꯃꯥꯅ ꯉꯥꯎꯔꯤꯉꯩ ꯋꯥꯈꯜ ꯑꯣꯏꯍꯧꯔꯨꯗ꯭ꯔꯦ꯫" ꯀꯣꯏꯔꯦꯟ ꯉꯝꯕꯅ, "ꯑꯗꯨꯗꯤ ꯆꯠꯁꯤ ꯃꯐꯝ ꯑꯗꯨ ꯇꯝꯅ꯫" ꯅꯨꯄꯤ ꯑꯗꯨꯅ, "ꯑꯩꯒꯤ ꯀꯣꯂꯣꯏ ꯃꯤꯡꯂꯦꯟ ꯇꯥꯛꯇ꯭ꯔꯤ꯫" ꯅꯨꯄꯤ ꯑꯗꯨ ꯑꯁꯤ ꯍꯥꯏꯗꯨꯅ ꯃꯃꯥꯏ ꯑꯗꯨ ꯇꯞꯅ ꯂꯩꯊꯣꯔꯛꯏ꯫ ꯃꯃꯤꯠ ꯑꯗꯨꯅ ꯂꯩꯊꯣꯔꯛꯄꯗ ꯃꯈꯣꯏ ꯑꯅꯤꯅ ꯂꯩꯔꯤꯕ ꯐꯨꯝꯗꯤ ꯑꯗꯨ ꯇꯝꯅ ꯋꯥꯒꯩ ꯍꯤ ꯑꯃ ꯍꯣꯟꯗꯨꯅ ꯂꯥꯛꯂꯤꯕꯗꯨ ꯎꯔꯤ꯫ ꯅꯨꯄꯤ ꯑꯗꯨ ꯈꯨꯗꯛ ꯑꯗꯨꯗ ꯃꯐꯝ ꯑꯗꯨꯗ ꯃꯥꯡꯈ꯭ꯔꯦ꯫ ꯅꯣꯟꯊꯗꯨꯅ ꯂꯩꯔꯨꯔꯕ ꯀꯣꯏꯔꯦꯟ ꯉꯝꯕ ꯃꯉꯛ ꯑꯗꯨꯅ ꯅꯣꯟꯈꯠꯂꯛꯄꯗ ꯅꯨꯄꯤ ꯑꯗꯨꯅ ꯂꯩꯔꯝꯗꯕꯗꯨꯗ ꯄꯨꯡꯉꯛ ꯉꯛꯈ꯭ꯔꯦ꯫ ꯀꯗꯣꯝ ꯆꯠꯈ꯭ꯔꯕꯅꯣ ꯍꯥꯏꯗꯨꯅ ꯃꯃꯤꯠ ꯑꯗꯨꯅ ꯀꯣꯏꯅ ꯂꯩꯅ ꯌꯦꯡꯉꯤ꯫ ꯃꯃꯤꯠ ꯑꯗꯨꯅ ꯌꯦꯡꯊꯣꯛꯂꯨꯕꯗ ꯍꯤ ꯑꯃꯗꯒꯤ ꯅꯨꯄꯤ ꯑꯅꯤꯈꯛ ꯀꯨꯝꯊꯗꯨꯅ ꯐꯨꯝꯗꯤ ꯑꯗꯨ ꯇꯝꯅ ꯀꯥꯈꯠꯂꯛꯏ꯫ ꯅꯨꯄꯤ ꯑꯗꯨ ꯑꯇꯩ ꯀꯅꯥꯁꯨ ꯅꯠꯇꯦ, ꯃꯦꯂꯩ ꯑꯃꯗꯤ ꯂꯦꯝꯕꯤꯅꯤ꯫ ꯂꯦꯝꯕꯤꯅ ꯅꯨꯄꯥ ꯑꯗꯨꯕꯨ ꯌꯦꯡꯅ ꯍꯥꯏꯔꯛꯂꯝꯃꯤ, "ꯏꯕꯨꯡꯕꯨ ꯅꯗꯣꯝ ꯅꯊꯟꯗ ꯐꯨꯝꯗꯤ ꯑꯁꯤꯗ ꯀꯅꯥꯕꯨ ꯉꯥꯏꯔꯝꯂꯤꯕꯅꯣ?" ꯀꯣꯏꯔꯦꯟ ꯉꯝꯕ ꯃꯃꯤꯠ ꯑꯗꯨꯅ ꯃꯦꯂꯩꯕꯨ ꯎꯔꯨꯕꯗ ꯏꯀꯥꯏ ꯅꯨꯡꯁꯤ ꯌꯥꯅꯩ꯫ ꯎꯖꯅꯤꯡꯗꯨꯅ ꯂꯩꯕ ꯁꯛꯐꯝ ꯑꯃꯅ ꯃꯤꯠꯃꯥꯡꯗ ꯈꯪꯍꯧꯗꯨꯅ ꯂꯦꯞꯂꯕꯗꯨꯗ ꯋꯥꯈꯜ ꯑꯗꯨ ꯇꯔꯪ ꯆꯠꯈꯤꯕ ꯈꯪꯍꯧꯗ꯭ꯔꯦ꯫ ꯃꯆꯤꯜ ꯑꯗꯨꯗꯒꯤ ꯁꯠ ꯍꯥꯏꯗꯣꯔꯛꯂꯝꯃꯤ, "ꯑꯁꯨꯝ ꯃꯐꯝ ꯑꯁꯤꯗ ꯂꯦꯞ ꯑꯀꯣꯏꯕꯒꯤ ꯅꯤꯡꯊꯤꯕ ꯁꯛꯐꯝ ꯑꯁꯤ ꯌꯦꯡꯂꯝꯕꯅꯤꯗ꯫ ꯏꯆꯜ ꯑꯅꯤꯗꯤ ꯀꯗꯣꯝꯗꯕꯨ ꯆꯠꯂꯨꯕꯅꯣ?" ꯂꯦꯝꯕꯤꯅ, ꯃꯥꯡꯗ ꯎꯔꯤꯕ ꯏꯊꯠ ꯑꯁꯣꯝꯗ ꯂꯣꯛꯂꯩ ꯄꯨꯂꯩ ꯃꯔꯥꯡ ꯀꯥꯏꯅ ꯍꯧꯏ꯫ ꯃꯗꯨꯕꯨ ꯆꯝꯂꯧ ꯑꯦꯟꯁꯥꯡ ꯑꯣꯏꯅꯕ ꯍꯥꯏꯗꯨꯅ ꯏꯇꯥꯒꯤ ꯍꯦꯛꯂꯨꯕꯅꯤ꯫" ꯀꯣꯏꯔꯦꯟ ꯉꯝꯕꯅ, "ꯅꯪꯒꯤ ꯅꯇꯥꯁꯤꯗꯤ ꯆꯤꯝꯕꯥꯜ ꯃꯀꯥꯒ ꯀꯌꯥ ꯀꯥꯡꯗꯦꯅ꯫ ꯇꯨꯃꯤꯟꯅ ꯂꯩꯔꯝꯕ ꯃꯦꯂꯩ ꯑꯗꯨ ꯍꯟꯗꯛꯇꯤ ꯏꯀꯥꯏꯕ ꯄꯨꯝꯕ ꯊꯥꯗꯣꯛꯂꯝ ꯇꯞꯅ ꯍꯥꯏꯔꯛꯂꯝꯃꯤ꯫ "ꯅꯍꯥꯟꯒꯤ ꯊꯧꯗꯣꯛ ꯑꯗꯨꯅ ꯅꯨꯖꯥꯒꯤ ꯃꯥꯏꯊꯣꯡ ꯑꯩꯁꯦ ꯏꯕꯨꯡꯒꯤ ꯃꯐꯝꯗ ꯏꯀꯥꯏꯕ ꯍꯥꯏꯕꯗꯨ ꯑꯣꯏꯔꯦ꯫" ꯀꯣꯏꯔꯦꯟ ꯉꯝꯕꯅ, "ꯀꯔꯤꯅꯤ ꯍꯥꯏꯒꯦ ꯑꯗꯨꯗꯤ? ꯏꯀꯥꯏꯐꯝ ꯀꯔꯤꯁꯨ ꯊꯣꯛꯇꯦꯗ꯫ ꯏꯆꯜꯁꯤꯡ ꯃꯐꯝ ꯑꯗꯨꯗ ꯂꯦꯞꯂꯝꯕꯗꯨ ꯋꯥꯔꯝꯂꯒꯅꯤ꯫ ꯃꯐꯝ ꯑꯁꯤꯗ ꯑꯣꯏꯅꯕꯨ ꯐꯝꯃꯨ ꯂꯥꯛꯂꯣ꯫" ꯐꯝꯕ ꯌꯥꯕ ꯃꯐꯝ ꯑꯗꯨꯗ ꯃꯦꯂꯩ, ꯂꯦꯝꯕꯤ ꯃꯈꯣꯏ ꯑꯅꯤ ꯐꯝꯃꯤ꯫ ꯑꯗꯨꯒ ꯈꯔ ꯆꯠꯊꯣꯛꯂꯒ ꯀꯣꯏꯔꯦꯟ ꯉꯝꯕ ꯐꯝꯃꯤ꯫ ꯀꯣꯏꯔꯦꯟ ꯉꯝꯕꯅ ꯍꯥꯏꯔꯛꯂꯝꯃꯤ, "ꯏꯆꯜꯁꯤꯡꯒꯤ ꯀꯣꯂꯣꯏ ꯃꯤꯡꯂꯦꯟꯗꯤ ꯀꯔꯤ ꯀꯧꯕ?" "ꯑꯩꯒꯤꯗꯤ ꯀꯣꯏꯔꯦꯟ ꯉꯝꯕ ꯀꯧꯏ꯫ ꯃꯣꯡꯕ ꯌꯨꯝꯅ ꯏꯆꯤꯛꯊꯦꯜꯗꯒꯤ꯫" ꯂꯦꯝꯕꯤꯅ, "ꯑꯩꯒꯤꯅ ꯂꯦꯝꯕꯤ, ꯑꯗꯨꯒ ꯏꯇꯥꯁꯤꯒꯤꯅ ꯃꯦꯂꯩ, ꯂꯝꯂꯦꯟꯅ ꯏꯊꯥꯏꯄꯣꯛꯄꯤꯗꯒꯤꯅꯦ꯫" ꯀꯣꯏꯔꯦꯟ ꯉꯝꯕꯅ, "ꯀꯣꯂꯣꯏ ꯃꯤꯡꯗꯤ ꯂꯣꯏꯅꯃꯛ ꯐꯖꯩꯗ, ꯃꯤꯡꯁꯨ ꯈꯪꯅꯔꯦ, ꯌꯥꯝꯅ ꯅꯨꯡꯉꯥꯏꯔꯦ꯫ ꯂꯝꯕꯤ ꯂꯝꯖꯥꯎꯗ ꯊꯦꯡꯅꯔꯕꯁꯨ ꯑꯗꯨꯃꯛ ꯍꯦꯛꯇꯃꯛ ꯀꯧꯅꯁꯤ꯫" ꯃꯦꯂꯩꯅ, "ꯏꯕꯨꯡ, ꯀꯔꯤꯒꯨꯝꯕ ꯋꯥ ꯑꯃꯕꯨ ꯍꯥꯏꯖꯒꯦꯗꯣ, ꯃꯥꯏꯀꯩ ꯑꯁꯣꯝꯗ ꯂꯩꯔꯤꯕ ꯐꯨꯝꯗꯤ ꯑꯁꯤ ꯂꯩꯌꯥꯝꯁꯤꯡꯒꯤ ꯌꯥꯊꯣꯛꯐꯝꯅꯤ ꯍꯥꯏꯅꯩꯗꯣ꯫ ꯃꯐꯝ ꯑꯁꯤꯗ ꯆꯪꯕ ꯍꯥꯏꯕꯁꯤ ꯇꯔꯥ ꯃꯤꯌꯥꯝꯅ ꯃꯤꯄꯥꯏꯅꯩ, ꯈꯛ ꯆꯪꯅꯗꯦ꯫ ꯉꯁꯤꯒꯤ ꯅꯣꯡꯂꯦꯟ ꯑꯁꯤꯗ ꯏꯕꯨꯡꯅ ꯃꯐꯝ ꯑꯁꯤꯗ ꯅꯥꯗꯣꯝ ꯂꯩꯔꯝꯕ ꯊꯦꯡꯅꯕꯁꯤꯗ ꯍꯤꯃꯥ ꯏꯃꯥꯕꯨ ꯆꯨꯝꯁꯤꯜꯂꯛꯇꯨꯅ ꯋꯥꯐꯝ ꯑꯁꯤꯕꯨ ꯍꯥꯏꯒꯦ ꯂꯥꯛꯂꯤꯕꯅꯤ꯫" ꯀꯣꯏꯔꯦꯟ ꯉꯝꯕꯅ, "ꯑꯩꯗꯤ ꯋꯥꯐꯝ ꯑꯗꯨꯃꯗꯤ ꯈꯪꯂꯨꯗ꯭ꯔꯦ꯫ ꯏꯆꯝ ꯆꯝꯕ ꯃꯐꯝ ꯑꯗꯨꯃꯛ ꯑꯣꯏꯔꯕꯣꯏ ꯈꯜꯂꯨꯔꯦ꯫" ꯀꯣꯏꯔꯦꯟ ꯉꯝꯕ ꯋꯥꯈꯜ ꯑꯗꯨꯗ ꯃꯤꯀꯨꯞ ꯉꯥꯏꯍꯥꯛꯀꯤ ꯃꯃꯥꯡꯗ ꯃꯍꯥꯛꯀꯤ ꯃꯤꯠꯃꯥꯡꯗ ꯂꯦꯞꯂꯝꯕ ꯅꯨꯖꯥ ꯑꯗꯨ ꯈꯪꯅꯤꯡ ꯅꯤꯡꯁꯤꯡꯉꯛꯑꯝꯃꯤ꯫ ꯃꯦꯂꯩꯅ, "ꯃꯐꯝ ꯑꯁꯤꯗ ꯀꯨꯏꯊꯅ ꯂꯩꯕꯤꯒꯅꯨ, ꯅꯆꯜ ꯈꯣꯏꯁꯨ ꯆꯠꯅꯕ ꯊꯧꯔꯥꯡꯂꯒꯦ꯫" ꯀꯣꯏꯔꯦꯟ ꯉꯝꯕꯅ, "ꯑꯩꯁꯨ ꯍꯜꯂꯒꯅꯤꯗ꯫" ꯃꯦꯂꯩ, ꯂꯦꯝꯕꯤ ꯑꯅꯤꯗꯨ ꯍꯤ ꯑꯗꯨꯗ ꯀꯥꯈꯠ ꯃꯌꯨꯝ ꯃꯥꯏꯀꯩ ꯄꯥꯡꯈ꯭ꯔꯦ꯫ ꯀꯣꯏꯔꯦꯟ ꯉꯝꯕ ꯃꯃꯤꯠ ꯑꯗꯨꯅ ꯌꯦꯡꯗꯨꯅ ꯂꯩꯍꯧꯏ꯫ ꯈꯣꯏꯗꯥꯕ ꯂꯩꯔꯥꯡ ꯃꯍꯥꯛꯅ ꯏꯅꯥꯛꯇ ꯁꯥꯠꯂꯤꯉꯩ ꯅꯨꯡꯁꯤ ꯂꯥꯏꯍꯤ ꯆꯨꯞꯄꯕꯨ ꯐꯪꯍꯧꯗꯦꯗ꯫ ꯑꯣꯟꯊꯣꯛꯅ ꯃꯥꯏ ꯁꯣꯟꯕ ꯈꯣꯏꯃꯨ ꯍꯥꯏꯕꯗꯨꯅꯤ ꯑꯩꯁꯦ꯫ "ꯑꯩ ꯉꯝꯂꯣꯏꯌꯦ, ꯑꯗꯨꯒꯨꯝꯕ ꯋꯥꯐꯝꯗꯣ ꯑꯩꯉꯣꯟꯗ ꯍꯥꯏꯕꯤꯒꯅꯨ꯫" ꯅꯤꯄꯥ ꯑꯗꯨꯅ ꯋꯥꯈꯜ ꯑꯁꯤ ꯆꯥꯃꯔꯛ ꯈꯜꯂꯕ ꯇꯨꯡꯗ ꯑꯩꯅ ꯍꯥꯏꯔꯕ ꯋꯥꯅꯤ꯫ ꯋꯥꯐꯝ ꯑꯁꯤꯗ ꯍꯣꯏ ꯍꯥꯏꯗꯨꯅ ꯌꯥꯕꯅ ꯅꯪꯒꯤ ꯑꯐꯕ ꯑꯣꯏꯒꯅꯤ꯫ ꯅꯨꯄꯤ ꯑꯗꯨꯅ, "ꯅꯪꯕꯨ ꯁꯥ ꯑꯣꯜꯂꯕꯔꯣ? ꯄꯤꯕꯨꯛꯅꯨꯡꯗ ꯃꯤꯇꯝꯂꯤꯕ ꯅꯆꯥ ꯑꯁꯤꯕꯨ ꯀꯔꯤꯁꯨ ꯅꯨꯡꯁꯤꯕ ꯐꯥꯎꯗ꯭ꯔꯕꯔꯥ?" ꯅꯤꯄꯥ ꯑꯗꯨꯅ, ꯅꯋꯥꯗꯨ ꯇꯥꯏꯕꯪ ꯐꯥꯎꯕꯒꯤ ꯃꯇꯝ ꯅꯠꯇꯦ ꯍꯧꯖꯤꯛ꯫ ꯈꯨꯗꯣꯡꯊꯤꯕ ꯀꯌꯥꯁꯤ ꯊꯣꯛꯇ꯭ꯔꯤꯀꯥꯟꯗ ꯑꯉꯥꯡ ꯑꯗꯨꯕꯨ ꯃꯥꯡꯍꯟꯈ꯭ꯔꯁꯤ꯫" ꯑꯍꯤꯡꯒꯤ ꯃꯇꯝ ꯑꯗꯨꯗ ꯈꯦꯛꯐꯝꯒꯤ ꯂꯝꯈꯥꯏ ꯑꯣꯏꯔꯤꯕ ꯍꯩꯅꯧ ꯈꯣꯡꯅꯦꯝꯒꯤ ꯃꯈꯣꯡ ꯑꯗꯨꯗ ꯃꯈꯣꯏ ꯑꯅꯤꯗꯨ ꯆꯠꯍꯩꯗꯕ ꯂꯤꯆꯠꯄꯨ ꯆꯠꯂꯨꯕꯒꯤ ꯃꯗꯨꯅ ꯄꯤꯔꯛꯄ ꯑꯋꯥꯕꯁꯤꯡ ꯑꯗꯨ ꯈꯠꯅꯗꯨꯅ ꯉꯥꯡꯅꯔꯤ꯫ ꯅꯨꯄꯤ ꯑꯗꯨꯅ, "ꯅꯪꯕꯨ ꯊꯃꯣꯏ ꯁꯦꯡꯅ ꯅꯨꯡꯁꯤꯅ ꯅꯪꯕꯨ ꯑꯗꯨꯝ ꯊꯥꯖꯔꯨꯕꯒꯤ ꯃꯍꯩꯔꯣ ꯁꯤꯕꯣ? ꯄꯨꯟꯁꯤꯒꯤ ꯑꯣꯏꯅ ꯑꯩꯕꯨ ꯂꯧꯁꯤꯟꯕꯤꯒꯅꯤ ꯈꯟ ꯅꯪꯅ ꯍꯥꯏꯕ ꯌꯥꯋꯥ ꯈꯨꯗꯤꯡꯃꯛ ꯌꯥꯈꯤꯕ ꯅꯠꯇ꯭ꯔꯣ? ꯍꯥꯏꯌꯨ, ꯃꯗꯨꯒꯤ ꯃꯍꯩꯔꯣ ꯅꯪꯅ ꯑꯩꯉꯣꯟꯗ ꯉꯁꯤ ꯍꯥꯏꯔꯤꯕ ꯃꯌꯥꯝ ꯑꯁꯤꯕꯨ?" ꯅꯤꯄꯥꯗꯨꯅ, "ꯃꯗꯨ ꯄꯨꯝꯅꯃꯛꯇꯨ ꯀꯣꯟꯅ ꯈꯟꯅꯔꯁꯤ꯫ ꯑꯉꯥꯡ ꯑꯗꯨꯕꯨ ꯍꯥꯟꯅ ꯃꯥꯡꯍꯟꯈ꯭ꯔꯁꯤ꯫ ꯅꯪꯕꯨ ꯂꯧꯁꯤꯟꯗꯨꯅ ꯌꯨꯝꯗ ꯄꯨꯁꯤꯟꯗꯨꯅ ꯊꯝꯕ ꯍꯥꯏꯕꯁꯤ ꯃꯇꯥꯡ ꯆꯥꯗꯦ꯫ ꯌꯨꯝꯒꯤ ꯏꯃꯥ ꯄꯥꯕꯨꯡꯅꯁꯨ ꯈꯛ ꯌꯥꯔꯛꯂꯣꯏ꯫" ꯅꯨꯄꯤ ꯑꯗꯨꯅ, "ꯑꯣ, ꯅꯪꯒꯤ ꯊꯃꯣꯏꯗꯤ ꯑꯗꯨ ꯑꯣꯏꯔꯦꯀꯣ꯫ ꯑꯗꯨꯛ ꯃꯤꯅꯨꯡꯁꯤ ꯂꯩꯇꯕ ꯏꯐꯝꯗꯒꯤ ꯅꯥꯊꯩꯅꯤꯡꯗꯨꯅ ꯋꯥꯐꯝ ꯄꯨꯝꯕꯗꯨ ꯍꯥꯏꯕ ꯉꯝꯂꯕ ꯅꯠꯇ꯭ꯔꯣ? ꯐꯩ, ꯃꯤꯁꯦꯟ ꯑꯃꯒꯨꯝ ꯅꯍꯥꯛ ꯁꯦꯟꯖꯈꯣ꯫ ꯑꯗꯨꯕꯨ ꯇꯥꯏꯕꯪ ꯐꯥꯎꯗ꯭ꯔꯤꯕ ꯅꯋꯥ ꯑꯁꯤꯕꯨꯗꯤ ꯑꯩꯅ ꯇꯥꯏꯕꯪ ꯐꯥꯎꯍꯟꯒꯅꯤ꯫" ꯅꯤꯄꯥꯗꯨ ꯍꯥꯟꯅꯗꯒꯤ ꯑꯁꯥꯎꯕꯁꯤꯡ ꯑꯗꯨꯒ ꯄꯨꯟꯈꯤꯕꯅ ꯃꯁꯥꯗꯨ ꯁꯥꯎꯕꯅ ꯂꯣꯏ꯫ ꯑꯁꯥꯎꯕꯅ ꯍꯦꯟꯃꯟꯈꯤꯕꯅ ꯇꯧꯅꯤ ꯇꯧꯔꯣꯏ ꯈꯪꯗ ꯅꯨꯄꯤ ꯑꯗꯨꯅ ꯏꯜꯂꯛꯂꯤꯕ ꯐꯤ ꯑꯗꯨꯕꯨ ꯁꯠ ꯃꯨꯜꯂꯤ꯫ ꯑꯗꯨꯒ ꯐꯤ ꯑꯗꯨꯅ ꯅꯨꯄꯤ ꯑꯗꯨꯒꯤ ꯃꯉꯛ ꯑꯗꯨꯗ ꯊꯨꯅ ꯈꯪꯂꯥꯛ ꯂꯥꯛꯁꯤꯜꯂꯤ꯫ ꯀꯤꯁꯤ ꯑꯗꯨ ꯁꯦꯠꯅ ꯀꯤꯁꯜꯂꯤ꯫ ꯅꯨꯄꯤ ꯑꯗꯨ ꯃꯈꯣꯡ ꯐꯤꯗ꯭ꯔꯤꯡ ꯐꯤꯗ꯭ꯔꯤꯡ ꯀꯥꯎꯔꯝꯂꯒ ꯃꯊ꯭ꯋꯥꯏꯗꯨ ꯊꯥꯔꯤ꯫ ꯅꯨꯄꯥ ꯑꯗꯨꯅ ꯃꯐꯝ ꯑꯗꯨꯗ ꯍꯧꯔꯤꯕ ꯍꯩꯅꯧ ꯑꯗꯨꯒꯤ ꯃꯁꯥ ꯑꯗꯨꯗ ꯀꯤꯁꯜꯂꯤ꯫ ꯑꯗꯨꯒ ꯅꯨꯄꯤ ꯑꯗꯨꯕꯨ ꯊꯧꯔꯤ ꯌꯥꯜꯂꯒ ꯁꯤꯖꯕ ꯃꯤꯁꯤ ꯑꯃꯒꯨꯝꯅ ꯊꯝꯂꯝꯃꯤ꯫ ꯃꯐꯝ ꯑꯗꯨ ꯊꯥꯗꯣꯛꯂꯝꯂꯒ ꯅꯤꯄꯥ ꯑꯗꯨꯅ ꯊꯨꯅ ꯌꯥꯡꯅ ꯑꯃꯝꯕ ꯂꯛ ꯑꯗꯨꯗ ꯆꯦꯟꯈ꯭ꯔꯦ꯫ ꯍꯧꯈ꯭ꯔꯕ ꯑꯔꯣꯏꯕ ꯃꯤꯀꯨꯞ ꯑꯗꯨ ꯅꯤꯡꯁꯤꯡ ꯊꯋꯥꯏ ꯑꯗꯨ ꯂꯝꯈꯥꯏ ꯑꯗꯨꯗ ꯂꯦꯞ ꯇꯦꯡꯊꯥꯔꯤ꯫ ꯂꯥꯡꯂꯦꯟꯒꯤ ꯊꯋꯥꯏ ꯑꯗꯨꯅ ꯍꯤꯛꯅ ꯇꯦꯡꯊꯥꯔꯤꯕꯗꯨ ꯊꯥꯖꯒꯤ ꯊꯋꯥꯏ ꯑꯗꯨꯅ ꯊꯦꯝꯖꯤꯟꯕꯤ꯫ ꯊꯥꯖꯒꯤ ꯊꯋꯥꯏꯅ, "ꯅꯤꯡꯁꯤꯡꯂꯒ ꯊꯃꯣꯏ ꯂꯥꯏꯃꯟ ꯑꯣꯏꯒꯗꯕ ꯋꯥꯔꯤ ꯑꯗꯨꯗꯤ ꯀꯩꯗꯧꯅꯨꯡꯗ ꯅꯤꯡꯁꯤꯡꯂꯨꯔꯒꯅꯨ꯫ ꯄꯨꯝꯅꯃꯛ ꯀꯥꯎꯊꯣꯛꯄ ꯇꯝꯂꯣ꯫ ꯍꯧꯖꯤꯛꯇꯤ ꯑꯩꯈꯣꯏꯁꯦ ꯊꯋꯥꯏ ꯑꯣꯏꯔꯕꯅꯤ꯫ ꯍꯤꯡꯂꯤꯕ ꯇꯥꯏꯕꯪ ꯑꯃꯒꯨꯝ ꯆꯤꯟꯇꯥ ꯇꯧꯗꯨꯅ ꯑꯋꯥ ꯄꯨꯂꯨꯝꯅꯕ ꯍꯧꯅꯗꯦ꯫" ꯂꯥꯡꯂꯦꯟꯒꯤ ꯊꯋꯥꯏꯅ, "ꯑꯩꯅ ꯇꯥꯏꯕꯪ ꯂꯛꯇ ꯂꯩꯔꯝꯂꯕꯗꯤ ꯃꯇꯝ ꯑꯁꯤ ꯄꯤꯕꯨꯛ ꯊꯣꯛꯀꯤ ꯏꯆꯥ ꯑꯗꯨ ꯇꯥꯏꯕꯪꯗ ꯐꯥꯎꯗꯨꯅ ꯁꯥꯔꯦꯞ ꯀꯥꯡꯗꯣꯡ ꯐꯥꯔꯝꯒꯅꯤꯗꯣ꯫ ꯄꯦꯟꯗꯦꯗꯀꯣ ꯄꯨꯟꯁꯤꯁꯦ, ꯑꯗꯨꯛ ꯍꯛꯅ ꯃꯤꯅꯨꯡꯁꯤ ꯂꯩꯇꯦ ꯃꯍꯥꯛ꯫" ꯊꯥꯖꯒꯤ ꯊꯋꯥꯏꯅ, "ꯂꯃꯟ, ꯂꯃꯟ ꯍꯥꯏꯕ ꯋꯥꯍꯩ ꯑꯁꯤ ꯃꯇꯝ ꯄꯨꯝꯕꯗ ꯀꯥꯎꯒꯅꯨ꯫ ꯂꯃꯟ ꯑꯁꯤꯒꯤ ꯈꯨꯕꯥꯝꯅꯨꯡꯗ ꯄꯨꯝꯅꯃꯛ ꯆꯤꯡꯁꯤꯟꯗꯨꯅ ꯂꯃꯟ ꯈꯨꯝꯕ ꯇꯥꯏ꯫" ꯂꯥꯡꯂꯦꯟꯒꯤ ꯊꯋꯥꯏꯗꯨꯅ, "ꯍꯣꯏ, ꯏꯆꯥ ꯍꯥꯠꯄꯒꯤ ꯂꯃꯟ ꯑꯩꯅ ꯁꯣꯏꯗꯅ ꯁꯤꯡꯒꯅꯤ꯫ ꯀꯨꯝꯖꯥ ꯀꯌꯥ ꯊꯋꯥꯏ ꯃꯤꯔꯦꯜ ꯑꯩꯈꯣꯏꯕꯨ ꯅꯝꯁꯤꯟꯗꯨꯅ ꯊꯝꯂꯨꯕꯒꯤ, ꯏꯃꯥ ꯍꯥꯏꯔꯤꯅꯨꯅ ꯌꯥꯀꯥꯏꯍꯟꯕꯤꯔꯦ꯫ ꯌꯥꯀꯥꯏꯔꯕ ꯊꯋꯥꯏ ꯑꯁꯤꯅ ꯃꯥꯂꯪ ꯑꯁꯤꯗ ꯇꯧꯅꯤꯡꯕ ꯏꯅꯤꯡ ꯇꯧꯕ ꯌꯥꯔꯒꯅꯤ꯫ ꯑꯍꯤꯡꯒꯤ ꯃꯇꯝ, ꯏꯊꯥꯏ ꯄꯣꯛꯄꯤꯗꯅꯤ꯫ ꯔꯥꯁꯤ ꯇꯣꯝꯕꯤ ꯐꯃꯨꯡ ꯑꯗꯨꯗ ꯃꯆꯥ ꯑꯗꯨꯗ ꯇꯨꯝꯅꯕ ꯍꯥꯏꯗꯨꯅ ꯁꯨꯝꯂꯤ꯫ ꯇꯥꯟꯖꯥ ꯑꯗꯨꯗ ꯃꯄꯨꯔꯣꯏꯕ ꯄꯥꯔꯤ ꯑꯗꯨ ꯍꯤꯗꯥꯛ ꯉꯥꯎꯗꯨꯅ ꯂꯥꯛꯏ꯫ ꯊꯣꯡ ꯑꯗꯨ ꯅꯝꯈꯥꯏꯔꯒ ꯆꯪꯂꯝꯃꯤ꯫ "ꯑꯩꯅ ꯍꯜꯂꯛꯄꯗ ꯅꯪ ꯌꯨꯝ ꯑꯁꯤꯗ ꯂꯩꯔꯝꯕ ꯌꯥꯔꯣꯏ ꯍꯥꯏꯕ ꯅꯠꯇ꯭ꯔꯣ? ꯆꯠꯈ꯭ꯔꯣ, ꯆꯠꯂꯣ꯫ ꯍꯟꯗꯛ ꯑꯃꯨꯛ ꯑꯩꯅ ꯊꯣꯛꯂꯛꯄꯗ ꯂꯩꯔꯝꯂꯕꯗꯤ ꯀꯩꯗꯧꯒꯦ ꯍꯥꯏꯕꯗꯨ ꯌꯦꯡꯉꯨ꯫" ꯑꯁꯤ ꯍꯥꯏꯔꯒ ꯄꯥꯔꯤ ꯆꯥꯛꯈꯨꯝ ꯑꯗꯣꯝꯗ ꯆꯪꯈ꯭ꯔꯦ꯫ ꯆꯪꯈꯤꯕꯒ ꯑꯃꯨꯛ ꯊꯣꯛꯂꯛꯏ, ꯑꯗꯨꯒ ꯔꯥꯁꯤ ꯇꯣꯝꯕꯤꯕꯨ ꯌꯦꯡꯅ ꯍꯥꯏꯔꯛꯂꯝꯃꯤ, "ꯑꯩꯒꯤ ꯆꯥꯛ ꯁꯔꯨꯛꯇꯤ ꯀꯗꯥꯏꯅꯣ?" ꯔꯥꯁꯤ ꯇꯣꯝꯕꯤꯗꯨ ꯇꯞꯅ ꯈꯨꯝꯂꯛꯂꯝꯃꯤ, "ꯊꯣꯡꯅꯕ ꯆꯦꯡ ꯂꯩꯇꯗꯅ ꯉꯁꯤ ꯅꯨꯃꯤꯗꯥꯡ ꯑꯁꯤꯗꯤ ꯊꯣꯡꯗ꯭ꯔꯦ꯫" ꯄꯥꯔꯤꯅ, "ꯀꯔꯤ? ꯆꯥꯛ ꯊꯣꯡꯗ꯭ꯔꯦ ꯍꯥꯏꯕ? ꯅꯈꯣꯏ ꯆꯥꯗ꯭ꯔꯕꯁꯨ ꯑꯩꯒꯤꯗꯤ ꯊꯣꯡꯗꯕ ꯌꯥꯔꯣꯏ꯫ ꯊꯨꯅ ꯊꯣꯡꯒꯠꯂꯨ꯫" ꯔꯥꯁꯤ ꯇꯣꯝꯕꯤꯅ, "ꯆꯦꯡ ꯋꯥꯅꯕ ꯄꯩꯁꯥꯁꯨ ꯅꯍꯥꯛꯅ ꯍꯨꯔꯥꯟ ꯍꯨꯔꯥꯟꯗꯨꯅ ꯍꯤꯗꯥꯛ ꯑꯗꯨꯕꯨ ꯊꯛꯇꯣꯛꯂꯤ꯫ ꯆꯦꯡ ꯋꯥꯅꯤꯡꯉꯥꯏ ꯄꯩꯁꯥ ꯑꯃꯠꯇ ꯂꯩꯇ꯭ꯔꯦ ꯑꯩꯉꯣꯟꯗ꯫ ꯍꯌꯦꯡ ꯑꯌꯨꯛ ꯊꯣꯡꯂꯒꯦ, ꯉꯁꯤꯒꯤꯗꯤ ꯄꯣꯊꯥꯕꯤꯔꯣ꯫" ꯄꯥꯔꯤꯅ, "ꯍꯩ, ꯑꯩꯗꯤ ꯆꯔꯥ ꯍꯦꯟꯕ ꯌꯥꯔꯣꯏ꯫" ꯑꯁꯤ ꯍꯥꯏꯔꯒ ꯄꯥꯔꯤ ꯐꯃꯨꯡ ꯑꯗꯨꯗ ꯆꯪꯁꯤꯜꯂꯛ ꯅꯨꯄꯤ ꯑꯗꯨꯕꯨ ꯐꯃꯨꯡ ꯑꯗꯨꯗꯒꯤ ꯁꯣꯔꯣ ꯁꯣꯔꯣ ꯆꯤꯡꯊꯩ꯫ "ꯅꯪ ꯂꯩꯕꯗꯒꯤꯅꯤ ꯑꯩꯅ ꯉꯁꯤ ꯂꯩꯈꯥ ꯇꯥꯅ ꯃꯥꯡꯂꯤꯕꯁꯤ꯫ ꯌꯨꯝ ꯑꯁꯤꯗ ꯃꯈꯥ ꯇꯥꯅ ꯂꯩꯔꯒꯅꯨ꯫ ꯆꯠꯈ꯭ꯔꯣ, ꯆꯠꯂꯣ꯫" ꯊꯣꯡ ꯂꯣꯟꯖꯩ ꯑꯗꯨꯅ ꯃꯅꯝ ꯑꯗꯨꯗ ꯀꯜꯂꯤ꯫ ꯔꯥꯁꯤ ꯇꯣꯝꯕꯤ ꯆꯩꯅꯥ ꯑꯗꯨ ꯈꯥꯡꯕ ꯉꯝꯗ꯭ꯔꯗꯨꯅ ꯃꯆꯥ ꯄꯤꯁꯛ ꯑꯗꯨꯕꯨ ꯄꯝ ꯃꯄꯥꯜ ꯇꯝꯅ ꯆꯦꯟꯊꯣꯔꯛꯏ꯫ ꯄꯥꯔꯤꯁꯨ ꯊꯣꯡ ꯑꯗꯨ ꯂꯣꯟꯁꯤꯟꯈ꯭ꯔꯦ꯫ ꯔꯥꯁꯤ ꯇꯣꯝꯕꯤ ꯑꯍꯤꯡ ꯑꯗꯨ ꯃꯄꯥꯜꯗ ꯌꯥꯔꯦꯛꯄ ꯇꯥꯈꯤ꯫ ꯅꯣꯡꯃꯗꯤ ꯁꯣꯏꯗꯅ ꯋꯥꯈꯜ ꯇꯥꯔꯛꯈꯤꯒꯅꯤ ꯈꯟ ꯃꯤꯀꯨꯞ ꯑꯗꯨ ꯐꯥꯎꯕ ꯉꯥꯏꯒꯦ ꯈꯟꯅ ꯉꯥꯏꯖꯕꯅꯤ꯫ ꯑꯗꯨꯕꯨ ꯃꯗꯨꯕꯨ ꯉꯥꯏꯖꯕꯒꯤ ꯊꯧꯅꯥ ꯑꯩꯉꯣꯟꯗ ꯂꯩꯇ꯭ꯔꯦ꯫ ꯐꯠꯇ꯭ꯔꯕ ꯏꯄꯨꯔꯣꯏꯕ ꯃꯍꯥꯛꯀꯤ ꯃꯈꯨꯠꯇ ꯏꯃꯥ ꯏꯆꯥ ꯑꯅꯤꯒꯤ ꯊꯋꯥꯏ ꯃꯥꯡꯗ꯭ꯔꯤꯉꯩ ꯏꯄꯥꯝ ꯂꯝꯗꯝꯗꯕꯨ ꯆꯠꯈ꯭ꯔꯒꯦ꯫ ꯃꯁꯤꯅꯁꯨ ꯏꯃꯥ ꯏꯆꯥꯒꯤ ꯄꯨꯟꯁꯤ ꯁꯥꯐꯔꯒꯅꯤ꯫ ꯉꯁꯤꯒꯤ ꯑꯍꯤꯡ ꯑꯁꯤꯃꯗꯤ ꯃꯄꯥꯜ ꯑꯁꯤꯗ ꯂꯦꯛꯂꯒꯦ꯫ ꯍꯌꯦꯡ ꯉꯟꯅ ꯃꯐꯝ ꯑꯁꯤꯕꯨ ꯊꯥꯗꯣꯛꯂꯒ ꯆꯠꯈ꯭ꯔꯒꯦ꯫ ꯃꯆꯥꯅꯨꯄꯤ ꯇꯔꯪꯈꯣꯝꯕꯤ ꯑꯗꯨꯕꯨ ꯃꯊꯥꯗ ꯁꯦꯠꯅ ꯀꯣꯟꯁꯟ ꯑꯃꯝꯕ ꯂꯛ ꯑꯗꯨꯗ ꯍꯤꯛꯅ ꯍꯤꯛꯅ ꯀꯞꯆꯔꯤ꯫ ꯁꯥꯖꯧꯒ ꯄꯨꯟꯅ ꯐꯥꯏꯕꯣꯛ ꯑꯣꯏꯅ ꯄꯣꯛꯃꯤꯟꯅꯕ ꯃꯌꯥꯝꯕ ꯃꯪꯂꯦꯝ ꯑꯗꯨ ꯆꯍꯤ 17ꯃꯨꯛ ꯁꯨꯔꯤ꯫ ꯅꯤꯁꯥ ꯆꯥꯗꯨꯅ ꯑꯗꯨꯛꯀꯤ ꯃꯇꯤꯛ ꯉꯥꯎꯁꯟꯅꯩ꯫ ꯅꯨꯄꯤ ꯑꯉꯥꯡꯗ ꯅꯠꯇꯕ ꯃꯤꯠꯌꯦꯡ ꯌꯦꯡ ꯍꯨꯔꯥꯟ ꯆꯤꯟꯊꯤ ꯀꯌꯥ ꯑꯃꯁꯨ ꯇꯧꯏ꯫ ꯃꯇꯝ ꯑꯁꯤꯗ ꯃꯈꯣꯏꯒꯤ ꯑꯄꯣꯛꯄ ꯑꯄꯣꯛꯄꯤ ꯑꯅꯤꯃꯛ ꯂꯩꯇ꯭ꯔꯤ꯫ ꯑꯅꯥꯕꯅ ꯃꯔꯝ ꯑꯣꯏꯅ ꯄꯨꯟꯅ ꯇꯥꯏꯕꯪꯄꯥꯜ ꯊꯥꯗꯣꯛꯈ꯭ꯔꯦ꯫ ꯃꯪꯂꯦꯝꯒꯤ ꯋꯥꯈꯜ ꯑꯗꯨꯗ ꯏꯃꯨꯡꯒꯤꯅꯤ ꯍꯥꯏꯗꯨꯅ ꯀꯔꯤꯁꯨ ꯋꯥꯈꯜ ꯈꯟꯗꯦ꯫ ꯄꯨꯝꯅꯃꯛ ꯁꯥꯖꯧꯅ ꯁꯨ ꯅꯣꯝꯗꯨꯅ ꯏꯃꯨꯡ ꯑꯗꯨꯕꯨ ꯄꯨꯔꯤ꯫ ꯃꯇꯝ ꯈꯔꯒꯤ ꯃꯇꯨꯡ ꯁꯥꯖꯧ, "ꯇꯥꯆꯧ, ꯅꯅꯥꯎ ꯑꯩꯕꯨ ꯀꯔꯤꯁꯨ ꯅꯨꯡꯁꯤꯕ ꯐꯥꯎꯗ꯭ꯔꯕ꯭ꯔꯥ?" ꯃꯪꯂꯦꯝꯅ, "ꯀꯔꯤꯒꯤ ꯅꯨꯡꯁꯤꯗꯅꯤꯒꯦ? ꯏꯌꯥꯝꯕꯒꯤꯗꯤ ꯅꯪ ꯅꯠꯇꯅ ꯀꯅꯥꯁꯨ ꯂꯩꯇꯦ꯫" ꯁꯥꯖꯧꯅ, "ꯑꯗꯨꯒ ꯀꯔꯤꯒꯤꯅꯣ ꯃꯇꯝ ꯄꯨꯝꯕꯗ ꯇꯥꯆꯧꯅ ꯅꯤꯁꯥ ꯆꯥꯗꯅ ꯂꯩꯔꯤꯕꯁꯤ? ꯇꯥꯆꯧꯅ ꯑꯗꯨꯝꯅ ꯂꯩꯔꯒ ꯅꯅꯥꯎꯅ ꯅꯨꯡꯉꯥꯏꯔꯝꯒꯅꯤ ꯅꯤꯡꯕ꯭ꯔꯥ?" ꯃꯪꯂꯦꯝꯅ, "ꯄꯨꯝꯅꯃꯛ ꯑꯩꯍꯥꯛ ꯈꯪꯏ꯫ ꯃꯁꯤ ꯄꯨꯝꯅꯃꯛ ꯊꯥꯗꯣꯛꯂꯒꯦ ꯈꯜꯂꯤ, ꯑꯗꯨꯕꯨ ꯊꯥꯗꯣꯛꯄ ꯉꯝꯗ꯭ꯔꯦ꯫ ꯃꯌꯥꯝꯕ ꯑꯃ ꯑꯣꯏꯅ ꯏꯅꯥꯎꯕꯨ ꯅꯨꯡꯉꯥꯏ ꯌꯥꯏꯐꯅ ꯊꯝꯕꯁꯨ ꯉꯝꯗꯦ꯫ ꯅꯪꯒꯤ ꯇꯥꯆꯧ ꯑꯩꯁꯦ ꯌꯥꯝꯅ ꯐꯠꯇꯦ, ꯅꯪꯕꯨꯁꯨ ꯌꯥꯝꯅ ꯋꯥꯍꯜꯂꯤ꯫" ꯁꯥꯖꯧꯅ, "ꯑꯗꯨꯝꯅ ꯍꯥꯏꯕ ꯍꯧꯅꯗꯦ ꯇꯥꯆꯧ꯫ ꯅꯅꯥꯎꯒꯤꯁꯨ ꯇꯥꯆꯧ ꯅꯍꯥꯛ ꯈꯛꯇꯅꯤ꯫ ꯇꯥꯆꯧꯅ ꯑꯩꯕꯨ ꯑꯁꯦꯡꯕ ꯅꯨꯡꯁꯤꯕ ꯑꯣꯏꯔꯕꯗꯤ ꯍꯤꯗꯥꯛ ꯊꯛꯄ ꯅꯤꯁꯥ ꯆꯥꯕꯁꯤꯡ ꯑꯁꯤꯗꯒꯤ ꯇꯣꯛꯄꯤꯔꯣ꯫" ꯃꯪꯂꯦꯝꯅ, "ꯏꯅꯥꯎꯅ ꯍꯥꯏꯕ ꯏꯜꯂꯒꯅꯤ꯫ ꯉꯁꯤꯗꯒꯤ ꯋꯥꯈꯜ ꯇꯥꯕ ꯃꯤꯁꯛ ꯑꯃ ꯑꯣꯏꯗꯨꯅ ꯏꯅꯥꯎꯕꯨ ꯍꯔꯥꯎꯅ ꯊꯝꯒꯅꯤ꯫" ꯁꯥꯖꯧꯅ, "ꯑꯩꯒꯤꯗꯤ ꯇꯥꯆꯧꯅ ꯄꯂꯦꯝ ꯄꯟꯊꯧ ꯑꯅꯤꯃꯛꯅꯤ꯫ ꯇꯥꯆꯧꯕꯨ ꯂꯨꯅ ꯇꯧꯖꯒꯅꯤ꯫" ꯑꯁꯨꯝꯅ ꯅꯤꯁꯥꯗ ꯂꯥꯏꯆꯨꯔꯝꯕ ꯃꯪꯂꯦꯝ ꯑꯗꯨ ꯃꯅꯥꯎ ꯅꯤꯄꯥꯅ ꯌꯥꯝꯅ ꯋꯥꯅ ꯆꯦꯛꯁꯤꯟꯅ ꯁꯦꯟꯅꯗꯨꯅ ꯇꯥꯏꯕꯪ ꯋꯥꯈꯜꯗ ꯇꯞꯅ ꯇꯞꯅ ꯇꯥꯍꯜꯂꯛꯈꯤ꯫ ꯃꯪꯂꯦꯝ ꯃꯁꯥꯗꯨ ꯈꯔ ꯈꯔ ꯐꯒꯠꯂꯛꯈꯤ꯫ ꯃꯇꯝ ꯑꯃꯗ ꯈꯦꯛꯐꯝ ꯂꯝꯈꯥꯏ ꯑꯁꯤꯒꯤ ꯃꯇꯥꯏ ꯑꯃꯗ ꯆꯐꯨ ꯑꯃꯗ ꯊꯋꯥꯏ ꯃꯤꯔꯦꯜ ꯑꯃ ꯍꯥꯞꯇꯨꯅ ꯐꯨꯝꯖꯤꯟꯈꯤ꯫ ꯆꯍꯤ ꯀꯌꯥꯒꯤ ꯃꯇꯨꯡꯗ ꯆꯐꯨ ꯑꯗꯨꯗꯒꯤ ꯍꯩꯅꯧ ꯑꯣꯏꯅ ꯃꯌꯣꯜ ꯆꯣꯡꯈꯠꯂꯛꯈꯤ꯫ ꯄꯥꯝꯕꯤ ꯑꯗꯨ ꯇꯞꯅ ꯇꯞꯅ ꯃꯁꯥ ꯃꯔꯦꯡ ꯐꯟꯗꯣꯔꯛꯇꯨꯅ ꯆꯥꯎꯔꯛꯈꯤ꯫ ꯍꯩꯅꯧ ꯈꯣꯡꯅꯦꯝꯕꯤ ꯑꯣꯏꯅ ꯍꯧꯔꯛꯈꯤꯔꯝꯃꯤ꯫ ꯄꯨꯟꯁꯤꯒꯤ ꯇꯥꯡꯀꯛ ꯑꯃꯗ ꯎꯄꯥꯜ ꯑꯁꯤꯒꯤ ꯃꯁꯥ ꯑꯗꯨ ꯀꯣꯡꯒꯣꯏꯅꯈꯤ꯫ ꯃꯁꯤꯅ ꯃꯔꯝ ꯑꯣꯏꯔꯒ ꯎꯄꯥꯜ ꯑꯁꯤꯗ ꯊꯋꯥꯏ ꯃꯤꯔꯦꯜ ꯑꯗꯨꯅ ꯀꯥꯏꯗꯣꯡꯗꯨꯅ ꯂꯩꯈꯤ꯫ ꯎꯄꯥꯜ ꯑꯗꯨ ꯑꯈꯪ ꯑꯍꯩꯁꯤꯡꯒꯤ ꯋꯥꯐꯝꯗꯒꯤ ꯃꯔꯨ ꯐꯪꯅ ꯌꯥꯟꯊꯠꯈꯤ꯫ ꯃꯩꯁꯝ ꯑꯣꯏꯅ ꯁꯤꯖꯤꯟꯅꯗꯨꯅ ꯃꯩꯔꯤ ꯊꯣꯛꯅ ꯆꯥꯛꯍꯟꯗꯨꯅ ꯃꯥꯡꯍꯟꯈꯤ꯫ ꯆꯍꯤ ꯀꯌꯥ ꯍꯧꯈ꯭ꯔꯕ ꯃꯇꯨꯡꯅꯤ꯫ ꯅꯣꯡꯃꯒꯤ ꯅꯨꯃꯤꯠꯅꯤ꯫ ꯍꯩꯔꯤꯅꯨ ꯑꯗꯨ ꯐꯝꯃꯦꯜ ꯑꯗꯨꯗ ꯐꯝ ꯃꯨꯟꯅ ꯋꯥꯈꯜ ꯇꯧꯏ꯫ ꯑꯍꯜ ꯀꯨꯔꯨꯁꯤꯡꯅ ꯂꯥꯏ ꯐꯠꯇꯕ ꯁꯥꯟꯅꯩ ꯁꯥꯟꯅꯩ ꯍꯥꯏꯔꯤꯕꯁꯤ ꯅꯨꯡꯉꯥꯏꯔꯝꯒꯗꯕ ꯑꯣꯟꯊꯣꯛꯅ ꯃꯥꯜꯂꯤ꯫ ꯑꯩꯁꯨ ꯑꯃꯨꯛꯇ ꯆꯥꯡꯌꯦꯡ ꯇꯧꯗꯨꯅ ꯇꯧꯒꯦ ꯈꯜꯂꯤꯕꯁꯤ ꯀꯨꯏꯔꯕꯅꯤ꯫ ꯀꯔꯝ ꯇꯧꯒꯅꯤ ꯑꯩꯍꯥꯛꯁꯦ? ꯑꯁꯤ ꯍꯥꯏꯔꯒ ꯋꯥꯈꯜ ꯑꯃꯨꯛ ꯉꯥꯏꯍꯥꯛ ꯈꯜꯂꯤ꯫ ꯑꯗꯨꯉꯩ ꯏꯃꯥꯇꯣꯟꯒꯤ ꯍꯥꯡꯇꯛꯇ ꯊꯋꯥꯏ ꯃꯤꯔꯦꯜ ꯑꯃ ꯈꯦꯛꯐꯝ ꯂꯝꯈꯥꯏꯗ ꯐꯨꯝꯖꯤꯟꯈꯤꯕꯗꯣ, ꯃꯗꯨꯕꯨ ꯑꯩꯅ ꯑꯃꯨꯛ ꯅꯧꯍꯧꯅꯅ ꯌꯥꯀꯥꯏꯍꯟꯕ ꯇꯥꯏ꯫ ꯃꯐꯝ ꯑꯗꯨꯗ ꯍꯧꯔꯝꯕ ꯍꯩꯅꯧ ꯈꯣꯡꯅꯦꯝꯕꯤꯗꯨꯁꯨ ꯊꯧꯔꯤ ꯀꯣꯡꯒꯣꯏꯅꯈꯤꯕ ꯃꯤꯁꯛ ꯑꯃꯒꯤ ꯊꯋꯥꯏꯁꯨ ꯃꯐꯝ ꯑꯗꯨꯗ ꯂꯩꯔꯝꯒꯅꯤ꯫ ꯃꯗꯨꯕꯨꯁꯨ ꯄꯨꯟꯅ ꯌꯥꯀꯥꯏꯍꯟꯕ ꯇꯥꯔꯤ꯫ ꯌꯥꯟꯊꯠꯈꯤꯕ ꯎꯄꯥꯜ, ꯐꯨꯛꯈꯤꯕ ꯃꯔꯨ ꯑꯗꯨꯗꯤ ꯀꯝꯗꯧꯕ? ꯃꯗꯨ ꯌꯥꯎꯗꯅꯗꯤ ꯊꯕꯛ ꯑꯁꯤ ꯈꯛ ꯇꯧꯕ ꯌꯥꯔꯣꯏ꯫ ꯍꯩꯔꯤꯡꯗꯨ ꯊꯤꯟꯊꯗꯨꯅ ꯅꯨꯡꯊꯤꯜ ꯑꯗꯨꯗ ꯈꯦꯛꯐꯝ ꯂꯝꯈꯥꯏꯗꯨ ꯇꯝꯅ ꯆꯠꯂꯤ꯫ ꯂꯝꯈꯥꯏꯗꯨꯗ ꯀꯨꯠꯂꯒ ꯂꯩꯕ ꯃꯐꯝ ꯑꯗꯨ ꯇꯝꯅ ꯆꯪꯁꯤꯜꯂꯤ꯫ ꯎꯔꯥ ꯐꯨꯛꯈꯤꯕ ꯃꯐꯝ ꯑꯗꯨ ꯀꯨꯠꯂꯒ ꯂꯩ꯫ ꯃꯃꯤꯠ ꯑꯗꯨꯅ ꯀꯣꯏꯌꯦꯡ ꯌꯦꯡꯏ꯫ ꯎꯔꯥ ꯃꯆꯦꯠ ꯑꯃꯇꯪ ꯐꯥꯎꯕ ꯂꯩꯔꯕꯗꯤ ꯊꯕꯛ ꯑꯁꯤ ꯄꯥꯡꯊꯣꯛꯄ ꯌꯥꯒꯗꯕꯅꯤ꯫ ꯂꯩꯇꯦꯅꯦ, ꯀꯝꯗꯧꯒꯅꯤ ꯇꯧꯔꯤꯕꯁꯤꯗꯤ? ꯃꯃꯤꯠ ꯑꯗꯨꯅ ꯀꯨꯞꯊꯅ ꯌꯦꯡꯏ꯫ ꯃꯔꯥꯏꯕꯛ ꯑꯗꯨ ꯐꯔꯗꯨꯅ ꯎꯔꯥ ꯃꯆꯦꯠ ꯀꯪꯒꯗꯧꯔꯕ ꯑꯃ ꯂꯩꯕꯥꯛ ꯃꯅꯨꯡꯗ ꯐꯨꯝꯗꯨꯅ ꯂꯩꯔꯤꯕꯗꯨ ꯍꯦꯛ ꯊꯦꯡꯅꯔꯨꯔꯦ꯫ ꯃꯈꯨꯠ ꯑꯗꯨꯅ ꯆꯩ ꯑꯃ ꯄꯥꯏ ꯀꯣꯏꯍꯣꯠ ꯍꯣꯠꯂꯤ꯫ ꯍꯩꯔꯤꯡꯗꯨ, ꯑꯩꯒꯤ ꯂꯥꯏꯕꯛꯁꯤ ꯑꯣꯟꯊꯣꯛꯅ ꯐꯈ꯭ꯔꯦꯗ꯫ ꯎꯔꯥ ꯅꯪꯁꯨ ꯃꯇꯥꯡ ꯍꯦꯛ ꯆꯥꯅ ꯂꯩꯔꯝꯃꯤ꯫ ꯅꯤꯡꯖꯕ ꯊꯕꯛꯁꯨ ꯇꯧꯔꯕ ꯌꯥꯔꯒꯅꯤ꯫ ꯅꯨꯡꯉꯥꯏꯔꯦ꯫ ꯅꯍꯥꯛ ꯂꯩꯔꯦ ꯈꯪꯂꯕꯅꯤꯅ ꯃꯐꯝ ꯑꯁꯤꯗ ꯍꯣꯔꯦꯜ ꯑꯍꯤꯡꯗ ꯑꯣꯏꯅ ꯂꯥꯛꯂꯒꯦ꯫ ꯍꯩꯔꯤꯅꯨ ꯑꯗꯨ ꯃꯌꯨꯝ ꯍꯟꯗꯨꯅ ꯅꯨꯃꯤꯠ ꯇꯥꯕ ꯉꯥꯏꯗꯨꯅ ꯂꯩꯔꯤ꯫ ꯀꯣꯟꯅꯊꯪꯗ ꯅꯨꯃꯤꯠ ꯑꯗꯨ ꯇꯥꯁꯤꯟꯈ꯭ꯔꯦ꯫ ꯃꯈꯨꯠ ꯑꯗꯨꯅ ꯆꯐꯨ ꯑꯃꯒ ꯂꯣꯏꯅꯅ ꯄꯣꯠꯂꯝ ꯈꯔ ꯄꯨꯗꯨꯅ ꯂꯥꯛꯏ꯫ ꯃꯤꯔꯛ ꯅꯥꯔꯛ ꯌꯦꯡꯗꯨꯅ ꯃꯈꯣꯡ ꯑꯗꯨ ꯊꯨꯅ ꯊꯥꯡꯗꯨꯅ ꯂꯝꯈꯥꯏꯗꯨ ꯇꯝꯅ ꯂꯥꯛꯏ꯫ ꯑꯩꯅ ꯄꯨꯔꯛꯂꯤꯕ ꯌꯣꯠꯄꯥꯛ ꯑꯁꯤꯅ ꯃꯥꯂꯦꯝ ꯂꯩꯃꯥꯏ ꯑꯁꯤꯕꯨ ꯇꯔꯦꯠꯂꯛ ꯌꯥꯟꯗꯨꯅ ꯆꯐꯨ ꯑꯁꯤꯕꯨ ꯐꯨꯝꯒꯅꯤ꯫ ꯃꯁꯤꯒꯤ ꯃꯇꯨꯡ ꯎꯔꯥ ꯃꯍꯥꯛꯄꯨ ꯑꯩꯅ ꯃꯈꯣꯡ ꯁꯣꯝꯒꯅꯤ꯫ ꯅꯤꯡꯊꯤꯅ ꯏꯁꯤꯡ ꯆꯥꯏꯒꯅꯤ꯫ ꯂꯩꯔꯣꯜ ꯑꯃꯨꯛ ꯆꯟꯁꯤꯟꯒꯅꯤ꯫ ꯊꯕꯛꯁꯤꯡ ꯑꯁꯤ ꯃꯈꯨꯠ ꯑꯗꯨꯅ ꯊꯨꯅ ꯌꯥꯡꯅ ꯇꯧ꯫ ꯍꯧꯖꯤꯛꯇꯤ ꯊꯕꯛ ꯑꯗꯨ ꯇꯧꯕ ꯂꯣꯏꯔꯦ꯫ ꯁꯤꯅꯤꯗꯅ ꯍꯧꯖꯤꯛꯇꯤ ꯂꯣꯏꯔꯦ꯫ ꯅꯨꯡꯉꯥꯏꯔꯦ꯫ ꯎꯔꯥ ꯑꯁꯤꯗꯒꯤ ꯅꯧꯅ ꯌꯦꯅꯤꯡ ꯆꯣꯡꯈꯠꯂꯛꯄ ꯃꯤꯀꯨꯞ ꯑꯗꯨ ꯉꯥꯏꯕ ꯇꯥꯔꯦ꯫ ꯑꯗꯨꯒꯤ ꯃꯇꯝ ꯑꯗꯨꯗꯤ ꯊꯋꯥꯏ ꯃꯤꯔꯦꯜ ꯑꯅꯤ ꯑꯗꯨ ꯃꯄꯥꯜ ꯊꯣꯛꯇꯨꯅ ꯌꯥꯀꯥꯏꯍꯟꯕ ꯉꯝꯒꯗꯧꯔꯤꯕꯅꯤ꯫ ꯑꯁꯤ ꯍꯥꯏꯔꯒ ꯍꯩꯔꯤꯅꯨ ꯃꯐꯝ ꯑꯗꯨꯕꯨ ꯊꯥꯗꯣꯛꯂꯝ ꯊꯨꯅ ꯌꯥꯡꯅ ꯃꯐꯝ ꯑꯗꯨꯕꯨ ꯊꯥꯗꯣꯛꯂꯒ ꯆꯠꯈ꯭ꯔꯦ꯫ ꯑꯁꯨꯝ ꯐꯨꯝꯗꯨꯅ ꯊꯝꯂꯤꯕ ꯊꯋꯥꯏ ꯃꯤꯔꯦꯜ ꯑꯅꯤ ꯑꯗꯨꯕꯨ ꯌꯥꯀꯥꯏꯅꯕ ꯂꯝꯕꯤ ꯁꯤꯜꯂꯝꯃꯤ꯫ ꯃꯇꯝꯒꯤ ꯃꯇꯨꯡ ꯏꯟꯅ ꯎꯔꯥ ꯑꯗꯨꯗꯒꯤ ꯃꯌꯣꯜ ꯑꯣꯏꯅ ꯆꯣꯡꯈꯠꯂꯛꯈꯤ꯫ ꯃꯤꯀꯨꯞ ꯑꯗꯨꯗ ꯊꯨꯞꯇꯨꯅ ꯂꯩꯔꯨꯔꯕ ꯊꯋꯥꯏ ꯃꯤꯔꯦꯜ ꯑꯅꯤ ꯑꯗꯨ ꯌꯥꯀꯥꯏꯔꯛꯈꯤꯔꯝꯃꯤ꯫ ꯅꯨꯃꯤꯗꯥꯡꯒꯤ ꯃꯇꯝꯅꯤ꯫ ꯃꯪꯂꯦꯝ ꯑꯃꯗꯤ ꯁꯥꯖꯧ ꯃꯆꯤꯟ ꯃꯅꯥꯎ ꯑꯅꯤ ꯑꯗꯨ ꯐꯨꯡꯒꯥ ꯅꯥꯛ ꯑꯗꯨꯗ ꯐꯝ ꯋꯥꯔꯤ ꯁꯥꯟꯅꯔꯤ꯫ ꯁꯥꯖꯧꯅ, "ꯑꯗꯨꯅꯤꯗꯅ ꯅꯤꯄꯥ ꯊꯣꯛꯄ ꯍꯥꯏꯕꯁꯤ꯫ ꯍꯧꯖꯤꯛꯇꯤ ꯇꯥꯆꯧꯒꯤ ꯍꯛꯆꯥꯡ ꯑꯗꯨꯁꯨ ꯌꯥꯝꯅ ꯐꯒꯠꯂꯤ꯫ ꯇꯥꯆꯧꯕꯨ ꯎꯕꯗ ꯃꯤꯅ ꯊꯤꯅ ꯉꯥꯡꯅ ꯁꯛꯅꯕꯗꯨꯁꯨ ꯇꯧꯔꯔꯣꯏ꯫ ꯍꯛꯆꯥꯡ ꯐꯕꯅ ꯑꯊꯣꯏꯕ ꯂꯟꯅꯤ ꯍꯥꯏꯅꯔꯤꯕꯅꯤ꯫" ꯃꯪꯂꯦꯝꯅ, "ꯅꯤꯁꯥꯗ ꯂꯥꯏꯆꯨꯕ ꯃꯤꯁꯛ ꯑꯃ ꯑꯣꯏꯔꯤꯉꯩ ꯅꯣꯡꯃꯇꯁꯨ ꯈꯜꯂꯨꯗꯦ ꯃꯤꯅꯣꯛ ꯃꯩꯁꯥ꯫ ꯏꯆꯤꯜ ꯏꯅꯥꯎ ꯑꯩꯈꯣꯏ ꯑꯅꯤꯈꯛ ꯄꯤꯗꯣꯟꯅ ꯂꯩ ꯍꯥꯏꯕꯁꯤ ꯑꯩꯍꯥꯛ ꯈꯜꯂꯨꯗꯦ꯫" ꯁꯥꯖꯧꯅ, "ꯃꯗꯨ ꯄꯨꯝꯅꯃꯛ ꯍꯧꯈ꯭ꯔꯦ꯫ ꯂꯦꯝꯍꯧꯔꯤꯕ ꯄꯨꯟꯁꯤ ꯈꯔ ꯑꯁꯤꯒꯤ ꯈꯜꯂꯒ ꯅꯨꯡꯉꯥꯏꯅ ꯍꯤꯡꯅꯕ ꯍꯣꯠꯅꯗꯕ ꯌꯥꯗꯦ꯫" ꯃꯪꯂꯦꯝꯅ, "ꯄꯨꯝꯅꯃꯛ ꯑꯗꯨ ꯑꯣꯏꯈ꯭ꯔꯕꯁꯨ ꯅꯌꯥꯝꯕ ꯑꯩꯅ ꯃꯃꯥꯡꯊꯛꯇ ꯇꯧꯖꯈꯤꯕ ꯑꯔꯥꯟꯕ ꯊꯕꯛ ꯀꯌꯥ ꯑꯗꯨꯒꯤ ꯆꯩꯅꯥ ꯆꯩꯊꯦꯡ ꯁꯣꯏꯗꯅ ꯐꯪꯂꯛꯀꯅꯤ꯫ ꯄꯨꯛꯅꯤꯡ ꯑꯁꯤꯅ ꯃꯤꯄꯥꯏꯖꯩ꯫" ꯁꯥꯖꯧꯅ, "ꯀꯥ ꯍꯦꯟꯅꯁꯨ ꯈꯟꯖꯤꯟꯕꯤꯒꯅꯨꯗ ꯇꯥꯆꯧ꯫ ꯇꯥꯆꯧꯒꯤꯗꯃꯛ ꯅꯅꯥꯎ ꯑꯩꯍꯥꯛ ꯆꯤꯡꯖꯥꯎꯒꯨꯝꯅ ꯂꯦꯞꯇꯨꯅ ꯂꯩꯔꯤꯕꯁꯤꯅꯤ꯫" ꯃꯪꯂꯦꯝꯅ, "ꯐꯔꯦ, ꯅꯪꯁꯨ ꯋꯥꯔꯝꯂꯒꯅꯤ, ꯇꯨꯝꯅꯕ ꯇꯧꯖꯔꯣ꯫" ꯑꯁꯤ ꯍꯥꯏꯗꯨꯅ ꯃꯆꯤꯟ ꯃꯅꯥꯎ ꯑꯅꯤ ꯑꯗꯨ ꯃꯥꯒꯤ ꯃꯥꯒꯤ ꯐꯃꯨꯡꯗ ꯆꯪꯅꯗꯨꯅ ꯀꯣꯝꯂꯦꯟ ꯇꯨꯡꯍꯨꯟ ꯇꯥꯟꯈ꯭ꯔꯦ꯫ ꯑꯍꯤꯡ ꯑꯗꯨ ꯑꯁꯨꯝ ꯑꯁꯨꯝ ꯊꯦꯡꯖꯤꯜꯂꯛꯂꯝꯃꯤ꯫ ꯑꯍꯤꯡ ꯇꯥꯡꯂꯧ ꯑꯊꯦꯡꯕꯗꯨꯗ ꯂꯥꯡꯂꯦꯟꯒꯤ ꯊꯋꯥꯏ ꯃꯤꯔꯦꯜꯗꯨ ꯃꯪꯂꯦꯝꯒꯤ ꯃꯌꯨꯝ ꯇꯝꯅ ꯂꯥꯛꯏ꯫ ꯁꯨꯃꯥꯡ ꯑꯗꯨꯗ ꯂꯦꯞ ꯇꯦꯡꯊꯥꯔꯤ꯫ "ꯑꯩꯒꯤ ꯏꯆꯥ ꯄꯤꯌꯣ, ꯑꯩꯒꯤ ꯏꯆꯥ꯫ ꯇꯥꯏꯕꯪ ꯐꯥꯎꯗ꯭ꯔꯤꯕ ꯑꯉꯥꯡ ꯅꯋꯥ ꯃꯍꯥꯛꯄꯨ ꯅꯍꯥꯛꯅ ꯃꯤꯅꯨꯡꯁꯤ ꯂꯩꯇꯅ ꯍꯥꯠꯇꯣꯛꯄꯤꯈꯤꯕ ꯅꯠꯇ꯭ꯔꯣ? ꯉꯁꯤꯗꯤ ꯃꯃꯥ ꯑꯩꯅ ꯑꯩꯒꯤ ꯏꯆꯥꯕꯨ ꯂꯧꯕ ꯂꯥꯛꯂꯤ꯫ ꯑꯩꯒꯤ ꯏꯆꯥ ꯄꯤꯔꯣ꯫" ꯃꯪꯂꯦꯝ ꯈꯣꯟꯖꯦꯜ ꯑꯗꯨꯗ ꯃꯤꯀꯞ ꯊꯣꯛꯂꯛꯏ꯫ ꯃꯣꯂꯥꯡ ꯑꯗꯨꯗ ꯃꯀꯣꯛ ꯑꯗꯨꯅ ꯍꯤꯞ, ꯃꯅꯥꯀꯣꯡ ꯑꯗꯨꯗ ꯇꯦꯡꯊꯥꯔꯤꯕ ꯈꯣꯟꯖꯦꯜ ꯑꯗꯨꯕꯨ ꯇꯥꯔꯛꯏ꯫ ꯑꯗꯨꯉꯩꯒꯤ ꯁꯦꯛꯂꯥꯅ ꯄꯟꯊꯧꯒꯤ ꯁꯨꯃꯥꯡ ꯃꯌꯥꯏꯗ ꯅꯤꯡꯊꯤꯅ ꯂꯨꯍꯨꯞ ꯎꯞꯇꯨꯅ ꯂꯩꯅ ꯖꯒꯣꯏ ꯁꯥꯕ ꯀꯥꯟ, ꯃꯉꯥꯎ ꯊꯤꯕ ꯃꯥꯂꯤꯌꯥ ꯅꯨꯡꯁꯤꯠꯅ ꯌꯩꯗꯨꯅ ꯄꯨꯛꯅꯤꯡ ꯍꯛꯆꯥꯡ ꯑꯅꯤꯕꯨ ꯍꯣꯡꯍꯟꯈꯤꯕꯒꯨꯝ ꯅꯪꯒꯤ ꯊꯃꯣꯏꯕꯨꯁꯨ ꯍꯣꯡꯈꯤꯀꯣ꯫ ꯉꯁꯤꯗꯤ ꯑꯩꯅ ꯍꯥꯏꯖꯕ ꯐꯥꯎꯕ ꯇꯥꯕꯤꯗꯅ ꯅꯝꯃꯤꯕ ꯃꯥꯏꯀꯩ ꯇꯨꯡ ꯏꯟꯅ ꯊꯃꯣꯏꯒꯤ ꯁꯦꯛꯂꯥ ꯑꯣꯏꯔꯝꯕꯗꯨ ꯃꯤꯠꯌꯦꯡꯒꯤ ꯋꯥꯡꯃ ꯂꯥꯟꯊꯣꯛꯈ꯭ꯔꯤ꯫ ꯑꯍꯤꯡꯒꯤ ꯊꯥꯕꯜ ꯃꯔꯛꯇ ꯅꯥꯏꯇꯣꯝ ꯄꯥꯏꯕ ꯁꯦꯛꯂꯥꯒꯨꯝ ꯃꯤꯅꯨꯡꯁꯤ ꯂꯩꯇꯕ ꯅꯍꯥꯛꯅ ꯄꯨꯟꯁꯤꯒꯤ ꯀꯥꯏꯗꯣꯡꯐꯝ ꯄꯤꯅꯈꯤ꯫ ꯀꯥꯏꯗꯣꯡꯐꯝ ꯑꯗꯨꯒꯤ ꯈꯨꯗꯣꯡꯆꯥꯕ ꯂꯧꯗꯨꯅ ꯅꯪꯅ ꯏꯅꯥꯛꯇ ꯂꯥꯛꯇꯨꯅ ꯆꯔꯩ ꯐꯤꯖꯦꯠ ꯃꯥꯅ ꯏꯉꯛ ꯑꯁꯤꯗ ꯊꯧꯔꯤ ꯀꯣꯡꯒꯣꯏꯕꯨ ꯊꯨꯈꯤꯕ ꯅꯠꯇ꯭ꯔꯣ? ꯀꯔꯤꯁꯨ ꯈꯪꯗꯕ ꯑꯃꯒꯨꯝ ꯄꯨꯟꯁꯤ ꯆꯨꯞꯄ ꯇꯨꯃꯤꯟꯅ ꯂꯩꯈ꯭ꯔꯅꯤ ꯃꯇꯥꯒꯨꯝ ꯍꯨꯟꯗꯣꯛꯇꯨꯅ ꯆꯠꯈꯤꯕ ꯊꯃꯣꯏꯅꯤ ꯅꯍꯥꯛ꯫ ꯑꯗꯨꯕꯨ ꯅꯤꯡꯉꯝꯈꯤꯗ꯭ꯔꯕ ꯈꯣꯜꯂꯥꯎ ꯑꯗꯨꯒꯤ ꯗꯥꯕꯤꯗꯤ ꯀꯅꯥꯅ ꯄꯤꯕ ꯉꯝꯗ꯭ꯔꯕꯁꯨ ꯑꯩꯅ ꯄꯤꯒꯅꯤꯌꯦ꯫ ꯏꯃꯥ ꯏꯆꯥ ꯑꯅꯤꯕꯨ ꯃꯤꯅꯨꯡꯁꯤ ꯂꯩꯇꯅ ꯍꯥꯠꯄꯒꯤ ꯂꯃꯜꯗꯤ ꯅꯪ ꯁꯣꯏꯗꯅ ꯈꯨꯝꯒꯅꯤ꯫ ꯈꯣꯟꯖꯦꯜ ꯑꯗꯨ ꯃꯇꯝ ꯑꯃ ꯃꯍꯥꯛꯅ ꯍꯥꯠꯈꯤꯕ ꯂꯥꯡꯂꯦꯟꯒꯤ ꯊꯋꯥꯏꯅꯤ ꯍꯥꯏꯕꯁꯤ ꯃꯪꯂꯦꯝ ꯃꯁꯥ ꯃꯊꯟꯇ ꯈꯪꯖꯔꯤ꯫ ꯃꯁꯥ ꯑꯗꯨꯗ ꯑꯀꯤꯕ ꯄꯥꯈꯠꯄꯅꯁꯨ ꯐꯥꯎꯔꯤ꯫ ꯀꯔꯤ ꯇꯧꯒꯗꯕꯅꯣ ꯍꯥꯏꯕ ꯈꯪꯖꯗ꯭ꯔꯦ꯫ ꯃꯈꯣꯜ ꯑꯗꯨ ꯊꯣꯛꯅ ꯍꯥꯏꯔꯛꯂꯝꯃꯤ꯫ ꯑꯅꯧꯕ ꯊꯨꯡꯂꯕ ꯖꯤꯕꯒꯨꯝ ꯃꯤꯌꯥꯝ ꯃꯥꯡ ꯑꯗꯨꯗ ꯀꯔꯤꯁꯨ ꯏꯪꯒꯤꯠ ꯈꯪꯗꯅ ꯂꯩꯅ ꯖꯒꯣꯏꯕꯨ ꯁꯥꯈꯤ꯫ ꯃꯈꯣꯏꯒꯤ ꯃꯤꯋꯥꯕꯨ ꯂꯧꯗꯨꯅ ꯀꯣꯛꯂꯦꯟ ꯑꯁꯤꯗ ꯐꯠꯇꯕ ꯊꯕꯛ ꯑꯗꯨꯗꯃꯛ ꯈꯟꯈꯤ꯫ ꯌꯥꯏꯊꯛꯀꯤ ꯊꯝꯕꯥꯜꯅ ꯅꯤꯡꯊꯤꯅ ꯁꯥꯊꯦꯛ ꯇꯝꯂꯒ ꯀꯔꯤꯒꯤ ꯑꯗꯨꯛ ꯈꯝꯕꯟꯕ? ꯋꯥꯍꯪ ꯑꯁꯤ ꯇꯠꯇꯅ ꯀꯌꯥꯔꯛ ꯏꯁꯥ ꯏꯊꯟꯗ ꯍꯪꯖꯈꯤꯕꯅꯤ꯫ ꯑꯗꯨꯕꯨ ꯋꯥꯍꯪ ꯑꯁꯤꯒꯤ ꯄꯥꯎꯈꯨꯝꯗꯤ ꯐꯪꯕ ꯉꯝꯈꯤꯗꯦ꯫ ꯁꯥꯊꯤꯕ ꯄꯣꯠꯂꯣꯏꯁꯤꯡ ꯀꯌꯥ ꯑꯗꯨꯃꯛ ꯏꯃꯤꯠ ꯑꯁꯤꯅ ꯎꯖꯈꯤ꯫ ꯇꯥꯏꯕꯪꯒꯤ ꯊꯧꯗꯣꯛꯁꯤꯡ ꯑꯗꯨꯕꯨ ꯈꯣꯏꯈꯥ ꯇꯥꯅ ꯌꯦꯡꯖꯒꯦ ꯈꯟ ꯐꯠꯇ꯭ꯔꯕ ꯋꯥꯈꯜ ꯑꯁꯤꯅ ꯂꯤꯁꯤꯡ ꯑꯣꯏ꯫ ꯃꯤꯅꯨꯡꯁꯤ ꯂꯩꯇꯅ ꯅꯪꯕꯨ ꯑꯃꯁꯨꯡ ꯇꯥꯏꯕꯪ ꯐꯥꯎꯗ꯭ꯔꯤꯕ ꯏꯆꯥ ꯑꯗꯨꯕꯨ ꯑꯩꯅ ꯍꯥꯠꯇꯣꯛꯈꯤꯕꯅꯤ꯫" ꯂꯥꯡꯂꯦꯟꯒꯤ ꯊꯋꯥꯏꯗꯨꯅ ꯑꯃꯨꯛ ꯃꯄꯥꯜꯗꯒꯤ ꯈꯨꯝꯂꯛꯂꯝꯃꯤ꯫ "ꯀꯌꯥꯗ ꯊꯃꯣꯏ ꯀꯥꯏꯈ꯭ꯔꯕ, ꯀꯥꯏꯗꯅꯤꯡꯉꯥꯏꯁꯨ ꯀꯔꯤꯕꯨ ꯂꯩ? ꯃꯤꯔꯝ ꯆꯠꯅ ꯍꯣꯡꯈ꯭ꯔꯕꯗ ꯀꯅꯥꯅꯕꯨ ꯊꯤꯡꯂꯨꯒꯅꯤ? ꯐꯩꯔꯥ ꯊꯛꯇ ꯇꯣꯡꯗꯨꯅ ꯄꯨꯛꯅꯤꯡꯒꯤ ꯏꯍꯨꯜ ꯐꯣꯡꯗꯣꯛꯅ ꯅꯤꯡꯉꯝꯗꯕ ꯁꯣꯔꯁꯨ ꯉꯪꯖꯈꯤ꯫ ꯏꯆꯦꯜ ꯃꯥꯗ ꯇꯥꯎꯊꯕꯤ, ꯏꯁꯤꯡꯉꯩ ꯂꯩꯔꯥꯡ ꯄꯥꯁꯣꯠꯅꯕꯤ, ꯍꯤꯡꯖꯔꯤꯕ ꯄꯨꯟꯁꯤꯒꯨꯝ ꯑꯃꯝꯕ ꯂꯛꯇ꯫ ꯄꯨꯝꯅꯃꯛ ꯍꯧꯈ꯭ꯔꯦ, ꯍꯧꯈꯤꯕꯅ ꯍꯦꯟꯃꯟꯈꯤꯕꯅ꯫ ꯉꯁꯤꯗꯤ ꯂꯥꯛꯂꯦ ꯀꯥꯏꯔꯕ ꯊꯃꯣꯏ ꯑꯩꯒꯤ ꯃꯤꯀꯨꯞꯇꯣ, ꯋꯥꯅ ꯉꯥꯏꯖꯔꯛꯄ ꯅꯨꯃꯤꯠꯇꯣ꯫" ꯃꯪꯂꯦꯝꯅ ꯑꯃꯨꯛ ꯁꯦꯝꯖꯤꯟ ꯁꯥꯖꯤꯟꯕ ꯋꯥꯍꯩꯅ ꯌꯥꯋꯥ ꯄꯥꯎꯃꯦꯜꯂꯛꯂꯝꯃꯤ꯫ "ꯊꯃꯣꯏ ꯁꯦꯡꯅ ꯅꯨꯡꯁꯤꯖꯈꯤꯕꯅ ꯄꯣꯠꯂꯨꯝ ꯀꯌꯥꯕꯨ ꯊꯥꯡꯒꯠꯂꯕꯁꯨ ꯃꯩꯔꯤꯒꯤ ꯆꯐꯨ ꯑꯗꯨꯗꯤ ꯃꯩꯔꯤꯛ ꯑꯃꯠꯇ ꯐꯥꯎꯕ ꯀꯤꯟꯊꯍꯟꯈꯤꯗꯦ꯫ ꯍꯧꯅꯕꯤꯒꯤ ꯑꯣꯏꯅ ꯃꯥꯌꯦꯡꯖꯔꯤ ꯑꯩꯍꯥꯛꯁꯨ꯫ ꯇꯥꯝꯈ꯭ꯔꯕ ꯀꯅꯥꯒꯤ ꯁꯛꯇꯝ ꯅꯤꯡꯊꯤꯅ ꯅꯣꯛꯆꯕ ꯃꯤꯅꯣꯛ ꯑꯗꯨ?" ꯀꯥ ꯊꯪꯅꯕꯗ ꯇꯨꯝꯂꯤꯕ ꯁꯥꯖꯧ ꯑꯗꯨꯅ ꯃꯌꯥꯝꯕꯅ ꯃꯊꯟꯇ ꯃꯨꯔꯨꯝ ꯃꯨꯔꯨꯝ ꯁꯣꯜꯂꯤꯕꯗꯨ ꯇꯥꯔꯗꯨꯅ ꯃꯌꯥꯝꯕꯒꯤ ꯀꯥ ꯇꯝꯅ ꯂꯥꯛꯏ꯫ ꯃꯌꯥꯝꯕ ꯑꯗꯨꯕꯨ ꯌꯦꯡꯅ ꯍꯥꯏꯔꯛꯂꯝꯃꯤ, "ꯇꯥꯆꯧ, ꯑꯍꯤꯡ ꯑꯁꯤꯗ ꯀꯔꯤꯅꯣ ꯇꯧꯕꯤꯔꯤꯕꯗꯨꯕꯨ?" ꯃꯪꯂꯦꯝꯅ, "ꯑꯩ ꯋꯥꯈꯜ ꯇꯥꯗ꯭ꯔꯦ꯫ ꯀꯔꯤꯅꯣ ꯇꯧꯔꯤꯕꯁꯦ ꯑꯩ ꯏꯁꯥꯅ ꯈꯪꯗ꯭ꯔꯦ꯫" ꯃꯪꯂꯦꯝ ꯃꯅꯥꯎ ꯅꯤꯄꯥ ꯑꯗꯨꯗ ꯍꯧꯈꯤꯕ ꯃꯇꯝꯗ ꯃꯍꯥꯛꯅ ꯇꯧꯈꯤꯕ ꯇꯝꯊꯤꯕ ꯊꯕꯛ ꯑꯗꯨꯕꯨ ꯇꯝꯗꯨꯅ ꯈꯪꯍꯜꯂꯤ꯫ "ꯑꯩꯁꯦ ꯇꯥꯏꯕꯪ ꯑꯁꯤꯗ ꯌꯥꯝꯅ ꯐꯠꯇꯕ ꯃꯤꯁꯛ ꯑꯃꯅꯤ꯫ ꯍꯤꯡꯗꯨꯅ ꯂꯩꯅꯤꯡꯗ꯭ꯔꯦ ꯑꯩꯍꯥꯛꯁꯤ꯫" ꯁꯥꯖꯧꯅ, "ꯑꯗꯨꯝꯅ ꯍꯥꯏꯕ ꯍꯧꯅꯗꯦ꯫ ꯄꯨꯝꯅꯃꯛ ꯑꯗꯨ ꯍꯧꯈ꯭ꯔꯕꯅꯤ꯫ ꯀꯔꯤꯁꯨ ꯇꯧꯔꯣꯏꯁꯤ꯫" ꯇꯥꯆꯧꯅ ꯋꯥꯈꯜ ꯑꯗꯨ ꯍꯦꯟꯅ ꯈꯟꯖꯤꯟꯕ ꯍꯦꯟꯕꯅꯅꯤ꯫ ꯃꯪꯂꯦꯝꯅ, "ꯐꯔꯦꯁꯦ꯫ ꯇꯥꯆꯧ ꯀꯔꯤꯁꯨ ꯇꯧꯗ꯭ꯔꯤ꯫ ꯅꯪꯁꯨ ꯅꯪꯒꯤ ꯀꯥꯗ ꯆꯠꯇꯨꯅ ꯇꯨꯝꯖꯔꯨ꯫" ꯃꯊꯪꯒꯤ ꯅꯨꯃꯤꯠꯅꯤ꯫ ꯈꯣꯏꯔꯦꯟꯉꯝꯕ ꯃꯇꯝ ꯀꯨꯏꯅꯗꯒꯤ ꯈꯪꯅꯤꯡꯗꯨꯅ ꯂꯥꯛꯄ ꯋꯥꯍꯪ ꯑꯃꯕꯨ ꯍꯪꯂꯒꯦ ꯈꯟ ꯐꯃꯨꯡꯗ ꯍꯤꯞꯇꯨꯅ ꯂꯩꯔꯤꯕ ꯃꯃꯥꯒꯤ ꯃꯅꯥꯛ ꯇꯝꯅ ꯆꯪꯉꯛꯏ꯫ ꯃꯐꯝ ꯑꯗꯨꯗ ꯐꯝꯊꯩ꯫ ꯃꯃꯥꯒꯤ ꯐꯃꯨꯡ ꯊꯥꯔꯤꯕꯗꯨꯒꯤ ꯃꯊꯛꯇ ꯍꯥꯏꯐꯦꯠ ꯆꯠꯊꯣꯛꯂꯒ ꯊꯝꯂꯤꯕ ꯇꯥꯕꯨ ꯑꯗꯨꯕꯨ ꯌꯦꯡꯅ ꯍꯥꯏꯔꯛꯂꯝꯃꯤ, "ꯏꯃꯥ, ꯉꯁꯤꯗꯤ ꯅꯆꯥꯅ ꯈꯪꯖꯅꯤꯡꯕ ꯋꯥꯐꯝ ꯑꯃꯕꯨ ꯍꯪꯖꯒꯦꯗꯣ꯫" ꯅꯨꯡꯒꯥꯔꯩꯅ, "ꯍꯪꯉꯨ꯫" ꯈꯣꯏꯔꯦꯟꯉꯝꯕꯅ, "ꯇꯥꯕꯨ ꯑꯁꯤꯕꯨ ꯏꯃꯥꯅ ꯂꯨꯅ ꯆꯦꯠꯅ ꯅꯤꯡꯖ ꯅꯣꯡꯃꯇ ꯀꯥꯆꯤ ꯑꯁꯤꯕꯨ ꯍꯥꯡꯗꯣꯛꯇ ꯆꯦꯛꯁꯤꯟꯅ ꯊꯝꯂꯤꯕꯁꯤꯕꯨ ꯀꯔꯤꯒꯤꯅꯣ? ꯇꯥꯕꯨ ꯑꯁꯤꯒꯤ ꯃꯅꯨꯡꯗ ꯀꯔꯤ ꯑꯍꯦꯟꯕ ꯄꯣꯠꯁꯛꯄꯨ ꯌꯥꯎꯕꯒꯦ?" ꯅꯨꯡꯒꯥꯔꯩ ꯑꯗꯨ ꯍꯤꯞꯂꯝꯕꯗꯒꯤ ꯍꯧꯒꯠꯂꯛꯏ꯫ ꯃꯆꯥꯅꯤꯄꯥꯗꯨꯕꯨ ꯌꯦꯡ ꯃꯆꯥꯒꯤ ꯄꯥꯎꯈꯨꯝ ꯑꯗꯨ ꯄꯤꯔꯛꯂꯝꯃꯤ꯫ "ꯑꯗꯨꯉꯩ ꯅꯪꯕꯨ ꯄꯣꯛꯄ ꯅꯄꯥ ꯃꯣꯡꯌꯥꯝꯕꯅ ꯂꯩꯔꯤꯉꯩ ꯅꯣꯡꯃꯒꯤ ꯅꯨꯃꯤꯠ ꯑꯃꯗ ꯅꯥꯄꯣꯝ ꯑꯁꯤꯗ ꯋꯥꯏꯔ ꯁꯥꯐꯥ ꯈꯣꯡꯒꯨꯜꯕꯨ ꯄꯤꯕ ꯆꯠꯈꯤ꯫ ꯃꯥꯅ ꯋꯥꯏꯔ ꯁꯥꯐ ꯆꯠꯄꯒꯤ ꯂꯝꯕꯦꯜꯗ ꯇꯂꯥ ꯄꯥꯃꯦꯜꯅꯆꯤꯡꯕ ꯋꯥꯡꯊꯣꯏꯕ ꯑꯃꯒꯤ ꯃꯈꯣꯡꯗ ꯇꯥꯕꯨ ꯑꯁꯤ ꯇꯥꯗꯨꯅ ꯂꯩꯔꯝꯕꯗꯒꯤ ꯃꯗꯨꯕꯨ ꯈꯨꯟꯇꯠꯇꯨꯅ ꯌꯨꯝ ꯑꯁꯤ ꯇꯝꯅ ꯄꯨꯔꯛꯈꯤꯕꯅꯤ꯫ ꯇꯥꯕꯨ ꯑꯁꯤꯒꯤ ꯀꯥꯁꯤꯕꯨ ꯍꯥꯡꯗꯣꯛꯇꯨꯅ ꯀꯔꯤ ꯌꯥꯎꯒꯦ ꯍꯥꯏꯗꯨꯅ ꯌꯦꯡꯂꯨꯏ꯫ ꯃꯗꯨꯕꯨ ꯌꯦꯡꯂꯨꯕꯗꯗꯤ ꯆꯔꯩ ꯐꯤꯖꯦꯠ ꯈꯔ ꯌꯥꯎꯔꯝꯈꯤ꯫ ꯆꯔꯩ ꯅꯝꯈꯥꯡ ꯑꯗꯨꯒꯤ ꯃꯔꯛꯇꯅ ꯑꯀꯪꯕ ꯅꯥꯆꯣꯝ ꯑꯃꯈꯛ ꯂꯣꯠꯇꯨꯅ ꯌꯥꯎꯔꯝꯈꯤꯕꯅꯤ꯫ ꯂꯣꯠꯇꯨꯅ ꯊꯝꯂꯝꯂꯤꯕ ꯅꯥꯆꯣꯝ ꯑꯗꯨ ꯑꯆꯝꯕ ꯂꯩꯔꯥꯡ ꯑꯃꯗꯤ ꯑꯣꯏꯔꯣꯏ ꯈꯟ ꯄꯣꯠꯐꯝ ꯀꯥꯏꯗꯨꯅ ꯊꯝꯈꯤ꯫ ꯇꯥꯕꯨ ꯑꯗꯨꯒꯤ ꯃꯈꯥ ꯏꯊꯪ ꯊꯪꯕ ꯁꯔꯨꯛꯇꯅ ꯋꯥꯉꯨꯔꯣꯟ ꯀꯣꯔꯕꯥꯛ ꯑꯃꯁꯨ ꯌꯥꯎꯔꯝꯈꯤ꯫ ꯃꯗꯨꯕꯨ ꯍꯥꯡꯗꯣꯛꯇꯨꯅꯗꯤ ꯌꯦꯡꯂꯨꯗ꯭ꯔꯤ꯫ ꯀꯅꯥꯒꯨꯝꯕ ꯀꯅꯥꯒꯨꯝꯕꯤ ꯑꯃꯒꯤ ꯁꯥꯔꯤ ꯄꯥꯟꯗꯣꯝꯅꯤꯡꯉꯥꯏ ꯄꯣꯠꯁꯛꯅꯤ ꯈꯟ ꯇꯥꯕꯨ ꯑꯁꯤꯕꯨ ꯆꯦꯛꯁꯤꯟꯅ ꯊꯝꯕꯅꯤ꯫ ꯃꯁꯤꯗ ꯀꯔꯤꯁꯨ ꯑꯍꯦꯟꯕ ꯄꯣꯠꯁꯛ ꯌꯥꯎꯗꯦ꯫ ꯀꯣꯏꯔꯦꯟꯉꯝꯕꯅ, "ꯆꯔꯩ ꯅꯝꯈꯥꯡꯂꯛꯇ ꯂꯣꯠꯄ ꯑꯀꯪꯕ ꯅꯥꯆꯣꯝ꯫ ꯅꯥꯆꯣꯝ ꯑꯗꯨ ꯑꯆꯝꯕꯁꯨ ꯑꯣꯏꯔꯣꯏ꯫ ꯃꯇꯥꯡ ꯇꯥꯟꯖꯥ ꯆꯥꯕ ꯋꯥꯡꯂꯦꯟ ꯑꯃꯗ ꯇꯥꯕꯨ ꯅꯪꯒꯤ ꯅꯃꯥꯏ ꯑꯁꯤꯕꯨ ꯍꯥꯏꯗꯣꯛꯇꯨꯅ ꯅꯥꯆꯣꯝ ꯅꯪꯕꯨ ꯌꯦꯡꯒꯦꯀꯣ꯫" ꯀꯣꯏꯔꯦꯟꯉꯝꯕ ꯃꯃꯤꯠ ꯑꯗꯨꯅ ꯃꯃꯥ ꯑꯗꯨꯕꯨ ꯌꯦꯡꯅ ꯋꯥ ꯃꯈꯥ ꯇꯥꯔꯛꯂꯝꯃꯤ꯫ "ꯏꯄꯥꯒꯤ ꯂꯤꯈꯨꯜ ꯑꯗꯨꯅ ꯑꯆꯨꯝꯕ ꯑꯣꯏ, ꯌꯥꯔꯧ ꯁꯤꯔꯣꯡꯕ ꯑꯣꯟꯈꯤ ꯍꯥꯏꯕꯗꯨ ꯅꯆꯥꯒꯤ ꯊꯃꯣꯏꯅ ꯌꯥꯖꯩꯗꯣ꯫ ꯑꯗꯨꯕꯨ ꯄꯂꯦꯝ, ꯀꯔꯤꯒꯤ ꯄꯟꯊꯧꯅ ꯅꯣꯡꯃꯇ ꯏꯃꯥ ꯏꯆꯥ ꯑꯩꯈꯣꯏ ꯑꯅꯤꯒꯤ ꯅꯥꯛꯇ ꯂꯥꯛꯇ꯭ꯔꯤꯕꯁꯤ?" ꯅꯨꯡꯒꯥꯔꯩꯅ, "ꯃꯇꯝ ꯑꯗꯨꯗ ꯌꯨꯝꯖꯥꯎ ꯑꯁꯤꯒꯤ ꯁꯨꯃꯥꯡ ꯑꯁꯤꯗ ꯂꯦꯞ ꯅꯪꯕꯨ ꯄꯣꯛꯄ ꯄꯟꯊꯧꯅ ꯑꯁꯤ ꯍꯥꯏꯅꯁꯨ ꯆꯤꯡꯉꯨ ꯄꯥꯂꯦꯞꯅꯈꯤꯗꯣ꯫ ꯌꯥꯔꯧꯁꯥ ꯑꯣꯟꯈ꯭ꯔꯕ ꯃꯇꯨꯡ ꯃꯃꯥꯏ ꯑꯗꯨ ꯑꯃꯨꯛ ꯍꯟꯅ ꯃꯥꯏꯀꯩ ꯑꯁꯣꯝꯗ ꯑꯣꯜꯂꯛꯂꯔꯣꯏ ꯍꯥꯏꯗꯨꯅ, ꯃꯁꯤꯅ ꯃꯔꯝ ꯑꯣꯏꯔꯒ ꯂꯥꯛꯇꯕ ꯁꯣꯏꯗꯅ ꯑꯣꯏꯒꯅꯤ꯫ ꯑꯗꯨꯕꯨ ꯄꯥꯔꯤ, ꯄꯟꯊꯧ ꯂꯩꯇꯦ ꯍꯥꯏꯗꯨꯅ ꯋꯥꯒꯅꯨ꯫ ꯄꯥꯔꯤ ꯆꯥꯎꯗ꯭ꯔꯤꯕ ꯅꯪꯒꯤꯗꯃꯛ ꯑꯁꯣꯟꯕ ꯅꯃꯥ ꯑꯩ ꯂꯩꯔꯤ꯫" ꯀꯣꯏꯔꯦꯟꯉꯝꯕꯅ, "ꯏꯃꯥꯒꯤ ꯍꯛꯆꯥꯡ ꯑꯗꯨ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯄꯁꯤꯗ ꯅꯆꯥ ꯑꯩꯁꯨ ꯀꯔꯤ ꯇꯧꯒꯗꯕꯅꯣ ꯀꯛꯉꯥꯎꯅꯔꯦ, ꯍꯥꯏꯐꯝ ꯈꯪꯗ꯭ꯔꯦ꯫" ꯅꯨꯡꯒꯥꯔꯩꯅ, "ꯏꯃꯥꯒꯤ ꯑꯅꯥꯕꯁꯤꯗꯤ ꯀꯔꯤꯁꯨ ꯇꯧꯔꯣꯏꯌꯦ ꯄꯥꯔꯤ꯫ ꯉꯁꯤ ꯀꯧꯕ ꯅꯣꯡꯖꯥꯗꯤ ꯅꯃꯥ ꯑꯩꯅ ꯊꯧꯗꯥ ꯑꯃꯕꯨ ꯁꯤꯟꯅꯒꯦꯗꯣ꯫" ꯀꯣꯏꯔꯦꯟꯉꯝꯕꯅ, "ꯀꯔꯤ ꯊꯧꯗꯥꯅꯣ ꯍꯦꯛꯇꯃꯛ ꯍꯥꯏꯕꯤꯌꯨꯗꯣ ꯄꯂꯦꯝ꯫" ꯅꯨꯡꯒꯥꯔꯩꯅ, "ꯌꯨꯝꯖꯥꯎ ꯑꯁꯤꯒꯤꯅ ꯑꯋꯥꯡ ꯃꯥꯏꯀꯩ ꯄꯥꯡꯕ ꯂꯝ ꯆꯤꯡꯌꯥꯒꯤ ꯅꯥꯄꯣꯝ ꯑꯃ ꯂꯩꯒꯅꯤ꯫ ꯃꯗꯨꯕꯨ ꯅꯨꯡꯒꯥꯏ ꯄꯥꯠ ꯍꯥꯏꯗꯨꯅ ꯀꯣꯂꯣꯏꯅꯒꯅꯤ꯫ ꯃꯐꯝ ꯑꯗꯨ ꯇꯝꯅ ꯆꯠ, ꯃꯐꯝ ꯑꯗꯨꯗ ꯁꯤꯡꯉꯦ ꯂꯩꯔꯥꯡ ꯅꯤꯡꯊꯤꯕ ꯑꯣꯏꯅ ꯍꯧꯕ ꯅꯨꯡꯒꯥꯔꯩ ꯂꯩꯔꯥꯡ ꯃꯍꯥꯛꯄꯨ ꯍꯦꯛꯂꯨꯆꯣꯗꯣ꯫ ꯃꯗꯨꯕꯨ ꯍꯦꯛꯂꯒ ꯅꯃꯥ ꯑꯩꯒꯤ ꯅꯥꯛꯇ ꯄꯨꯔꯛꯎ꯫" ꯀꯣꯏꯔꯦꯟꯉꯝꯕꯅ, "ꯀꯔꯤ? ꯅꯨꯡꯒꯥꯔꯩ ꯂꯩꯔꯥꯡ ꯍꯥꯏꯕ ꯄꯂꯦꯝꯒꯤ ꯀꯣꯂꯣꯏ ꯃꯤꯡꯂꯦꯟꯒ ꯑꯃꯠꯇ ꯑꯣꯏꯕꯗꯤ ꯀꯝꯗꯧꯅ?" ꯅꯨꯡꯒꯥꯔꯩꯅ, ꯏꯁꯥꯕꯤ ꯃꯣꯡꯌꯥꯝꯕ ꯃꯍꯥꯛꯅ ꯃꯁꯥꯅꯧ ꯑꯩꯕꯨ ꯅꯨꯡꯁꯤꯕꯒꯤ ꯈꯨꯗꯝ ꯐꯝꯅꯤ꯫ ꯂꯩꯔꯥꯡ ꯃꯍꯥꯛ ꯊꯛꯀ ꯂꯩꯔꯤꯕ ꯃꯣꯡꯌꯥꯝꯕꯒꯤ ꯌꯨꯝꯖꯥꯎ ꯑꯁꯤꯒꯁꯨ ꯃꯔꯤ ꯂꯩꯅꯩꯗꯣ꯫" ꯀꯣꯏꯔꯦꯟꯉꯝꯕꯅ, "ꯐꯔꯦ, ꯄꯂꯦꯝꯒꯤ ꯑꯄꯥꯝꯕꯗꯨ ꯅꯆꯥ ꯑꯩꯅ ꯆꯠꯇꯨꯅ ꯍꯦꯛꯂꯨꯔꯒꯦ꯫ ꯄꯂꯦꯝꯒꯤ ꯍꯛꯆꯥꯡ ꯑꯗꯨ ꯅꯤꯡꯊꯤꯅ ꯄꯣꯊꯥꯕꯤꯌꯨ꯫" ꯅꯥꯀꯜ ꯑꯃꯔꯣꯝꯗꯅ ꯍꯥꯏꯔꯤꯅꯨ ꯑꯗꯨ ꯃꯥꯡꯒꯣꯜ ꯑꯗꯨꯗ ꯐꯝ ꯃꯆꯥꯅꯨꯄꯤ ꯀ꯭ꯋꯥꯛꯂꯩꯕꯨ ꯌꯦꯡꯗꯨꯅ ꯍꯥꯏꯔꯛꯂꯝꯃꯤ, "ꯄꯥꯝꯃꯨꯕ ꯃꯍꯥꯛ ꯑꯗꯣ ꯉꯁꯤꯗꯤ ꯂꯥꯛꯇ꯭ꯔꯕꯔꯥ? ꯏꯁꯥꯅ ꯑꯗꯨꯛ ꯊꯋꯥꯏ ꯅꯨꯡꯉꯥꯏꯇ꯭ꯔꯕꯗꯤ?" ꯀ꯭ꯋꯥꯛꯂꯩꯅ, "ꯃꯥꯇꯒꯤ ꯅꯤꯡꯊꯤꯕ ꯆꯦꯡꯂꯧ ꯁꯛ ꯎꯖꯔꯕ ꯀꯥꯟ ꯄꯥꯏ ꯃꯅꯨꯡ ꯑꯁꯤꯅ ꯍꯔꯥꯎꯖꯕꯅꯤ꯫ ꯅꯨꯃꯤꯠ ꯀꯌꯥꯅꯤꯗꯤ ꯁꯨꯔꯦ ꯎꯖꯅꯤꯡꯕ ꯁꯛꯇꯝ ꯑꯗꯨ ꯎꯕ ꯐꯪꯂꯛꯇ꯭ꯔꯤꯕ꯫" ꯍꯥꯏꯔꯤꯅꯨꯅ, "ꯍꯟꯗꯛꯃꯨꯛꯇꯤ ꯇꯟꯖꯥ ꯑꯁꯤ ꯂꯦꯝꯅ ꯃꯥꯡꯍꯜꯂꯒꯨꯝꯁꯤ꯫ ꯅꯤꯄꯥ ꯑꯗꯨꯒꯤ ꯃꯌꯨꯝ ꯌꯨꯝꯖꯥꯎ ꯑꯗꯨ ꯅꯃꯥ ꯑꯩꯅ ꯁꯣꯏꯗꯅ ꯐꯪꯅꯕ ꯏꯆꯥꯒꯤꯗꯃꯛ ꯊꯤꯒꯅꯤ꯫" ꯀ꯭ꯋꯥꯛꯂꯩꯅ, "ꯊꯤꯕ ꯇꯥꯔꯕꯗꯤ ꯑꯩꯁꯨ ꯌꯥꯎꯒꯦ꯫ ꯏꯃꯥ ꯏꯆꯥ ꯄꯨꯟꯅ ꯆꯠꯇꯨꯅ ꯅꯤꯄꯥ ꯑꯗꯨꯕꯨ ꯐꯪꯅꯕ ꯊꯤꯔꯁꯤ꯫" ꯍꯥꯏꯔꯤꯅꯨꯅ, "ꯅꯪꯒꯤ ꯍꯦꯟꯖꯤꯜꯂꯛꯄꯁꯤꯅ ꯃꯔꯣꯜ ꯑꯃꯅꯤꯀꯣ꯫ ꯈꯤꯠ ꯍꯦꯟꯃꯜꯂꯤ ꯍꯥꯏꯁꯤꯅꯤ ꯅꯪ꯫ ꯅꯌꯨꯝ ꯑꯗꯨꯗꯕꯨ ꯈꯪꯂꯕꯗꯤ ꯀꯔꯤꯁꯨ ꯅꯠꯇꯦꯁꯦ ꯅꯃꯥ ꯂꯩꯔꯤꯕꯁꯤꯗꯤ꯫ ꯑꯇꯩ ꯂꯥꯏꯔꯤ, ꯏꯃꯥꯅ ꯍꯥꯏꯒꯗꯧꯔꯤꯕ ꯋꯥ ꯑꯁꯤ ꯅꯪ ꯃꯨꯟꯅ ꯇꯥꯎ꯫ ꯅꯃꯥ ꯑꯩꯅ ꯍꯧꯖꯤꯛ ꯁꯥꯟꯅꯔꯤꯕ ꯊꯋꯥꯏ ꯑꯁꯤ, ꯊꯋꯥꯏ ꯑꯅꯤꯁꯤ, ꯃꯁꯤꯒꯤ ꯃꯈꯥ ꯅꯪꯅ ꯑꯃꯨꯛ ꯆꯠꯊꯍꯧꯒꯗꯧꯔꯤꯕꯅꯤ꯫ ꯏꯃꯥꯗꯤ ꯑꯍꯜ ꯑꯣꯏꯁꯤꯜꯂꯛꯂꯤ꯫" ꯀ꯭ꯋꯥꯛꯂꯩꯅ, "ꯃꯗꯨꯒꯤ ꯋꯥꯐꯝ ꯑꯗꯨ ꯑꯩꯉꯣꯟꯗ ꯍꯥꯏꯕꯤꯔꯛꯂꯒꯅꯨ, ꯑꯩ ꯇꯧꯕ ꯉꯝꯖꯔꯣꯏ꯫" ꯍꯥꯏꯔꯤꯅꯨꯅ, "ꯇꯧꯕ ꯉꯝꯂꯣꯏ ꯍꯥꯏꯔꯒ ꯍꯦꯛꯇ ꯌꯥꯔꯤꯕ꯭ꯔꯣ? ꯊꯋꯥꯏ ꯑꯅꯤ ꯑꯗꯨꯕꯨ ꯑꯃꯨꯛ ꯅꯝꯁꯤꯟꯅꯕ ꯇꯧꯔꯕꯁꯨ ꯍꯧꯖꯤꯛꯇꯤ ꯂꯨꯅ ꯊꯣꯛꯂꯒꯅꯤ꯫ ꯈꯦꯛꯐꯝ ꯂꯝꯈꯥꯏꯗ ꯍꯧꯔꯤꯕ ꯍꯩꯅꯧ ꯈꯣꯡꯅꯦꯝꯕꯤꯗꯣ ꯍꯧꯖꯤꯛꯇꯤ ꯃꯁꯥ ꯃꯔꯦꯡ ꯐꯟꯗꯣꯛꯂꯛꯂꯦ꯫ ꯋꯥ ꯑꯁꯤ ꯇꯔꯥꯏꯕ ꯋꯥ ꯅꯠꯇꯦꯀꯣ꯫ ꯏꯃꯥꯕꯨ ꯄꯨꯟꯁꯤ ꯁꯥꯡꯅ ꯍꯤꯡꯉꯨ ꯍꯥꯏꯔꯕꯗꯤ ꯄꯨꯝꯅꯃꯛꯁꯤ ꯅꯪꯒꯤ ꯈꯨꯠꯇ ꯂꯩꯔꯦ꯫" ꯀ꯭ꯋꯥꯛꯂꯩꯅ, "ꯑꯗꯨꯒꯨꯝꯕ ꯊꯕꯛ ꯑꯗꯨ ꯑꯩ ꯀꯌꯥ ꯄꯥꯝꯗꯦ ꯍꯥꯏꯕꯅꯤ ꯏꯃꯥ꯫ ꯆꯨꯝꯅꯒꯤ ꯃꯤꯠꯁꯤꯡꯅ ꯁꯤꯡꯅꯕ ꯂꯩꯋꯥ ꯇꯤꯟꯋꯥ ꯑꯗꯨ ꯈꯔ ꯈꯖꯤꯛ ꯑꯗꯨ ꯈꯪꯅꯕ ꯍꯣꯠꯅꯕꯒꯤ ꯋꯥꯅꯤ꯫ ꯀꯥ ꯍꯦꯟꯕꯗꯤ ꯑꯩ ꯄꯥꯝꯗꯦ꯫ ꯄꯨꯝꯅꯃꯛꯇꯣ ꯏꯃꯥꯅ ꯇꯧꯕꯅꯤ, ꯏꯃꯥꯅ ꯑꯗꯨꯃꯛ ꯂꯣꯏꯁꯤꯟꯕꯤꯌꯨ꯫" ꯑꯁꯤ ꯍꯥꯏꯔꯒ ꯀ꯭ꯋꯥꯛꯂꯩ ꯐꯨꯛ ꯍꯧꯒꯠꯇꯨꯅ ꯏꯃꯨꯡ ꯑꯗꯣꯝꯗ ꯆꯪꯈ꯭ꯔꯦ꯫ ꯍꯥꯏꯔꯤꯅꯨꯅ, "ꯅꯃꯥꯁꯤ ꯑꯍꯜ ꯑꯣꯏꯔꯕꯅꯤ꯫ ꯊꯋꯥꯏ ꯃꯤꯔꯦꯜ ꯑꯗꯨꯕꯨ ꯁꯥꯟꯅꯕꯒꯤ ꯃꯇꯝ ꯑꯁꯤ ꯍꯧꯖꯤꯟꯈꯤꯕꯁꯨ ꯈꯪꯍꯧꯗ꯭ꯔꯦ꯫ ꯍꯧꯖꯤꯛ ꯃꯗꯨꯕꯨ ꯑꯩꯅ ꯂꯣꯏꯁꯤꯟꯕ ꯍꯥꯏꯕꯁꯤ ꯌꯥꯝꯅ ꯂꯨꯔꯤ꯫ ꯑꯩꯒꯤ ꯊꯋꯥꯏ ꯑꯁꯤ ꯃꯥꯡꯕ ꯐꯥꯎꯕ ꯌꯥꯔꯤꯕꯅꯤ꯫" ꯅꯥꯀꯜ ꯑꯃꯔꯣꯝꯗꯅ ꯑꯃꯥꯏꯕꯤ ꯈꯣꯝꯗꯣꯟ ꯑꯗꯣ ꯊꯪꯅꯕ ꯈꯨꯜ ꯑꯗꯨꯗ ꯂꯥꯏ ꯈꯨꯔꯨꯝꯂꯨꯔꯒ ꯍꯜꯂꯛꯄꯅꯤ꯫ ꯅꯨꯃꯤꯠ ꯑꯗꯨꯁꯨ ꯆꯞ ꯌꯨꯡꯏ꯫ ꯃꯊꯟ ꯅꯠꯇꯅ ꯌꯥꯡꯗꯧ ꯂꯝꯕꯤ ꯑꯗꯨꯗ ꯂꯥꯛꯂꯤꯕꯗꯨꯁꯨ ꯑꯁꯨꯝ ꯂꯥꯛꯄꯅ ꯈꯦꯛꯐꯝꯒꯤ ꯂꯝꯈꯥꯏ ꯃꯄꯥ ꯑꯗꯨ ꯌꯧꯁꯤꯜꯂꯛꯂꯝꯃꯤ꯫ ꯃꯐꯝ ꯑꯗꯨꯒꯤ ꯋꯥꯔꯤ ꯃꯍꯥꯛꯁꯨ ꯍꯥꯟꯅ ꯇꯥꯈ꯭ꯔꯦ꯫ ꯃꯁꯥꯗꯨ ꯈꯖꯤꯛ ꯈꯧꯇꯛ ꯆꯥꯏ꯫ ꯃꯈꯣꯡ ꯑꯗꯨ ꯊꯥꯡꯅ ꯑꯁꯨꯝ ꯂꯥꯛꯏ꯫ ꯈꯣꯟꯖꯦꯜ ꯑꯃꯅ ꯑꯁꯨꯝꯅ ꯍꯥꯏꯔꯛꯂꯝꯃꯤ, "ꯂꯥꯏ ꯈꯣꯏꯔꯝꯕ ꯆꯠꯂꯨꯕꯅꯤꯅ ꯀꯕꯣꯛ ꯍꯩꯔꯣꯛ ꯁꯣꯏꯗꯅ ꯌꯥꯎꯔꯝꯒꯅꯤ꯫ ꯏꯃꯥ ꯃꯥꯏꯕꯤ, ꯌꯥꯎꯔꯕꯗꯤ ꯈꯖꯤꯛꯇ ꯄꯤꯔꯝꯃꯨ꯫" ꯈꯣꯡꯗꯣꯟ ꯃꯅꯥ ꯑꯗꯨ ꯇꯥꯁꯤꯟꯅꯗꯅ ꯑꯁꯨꯃꯛ ꯂꯥꯛꯏ꯫ "ꯂꯩꯋꯥ ꯇꯤꯟꯋꯥ ꯅꯁꯥꯗꯨꯗ ꯂꯣꯏꯅꯈꯤꯕꯅ ꯊꯋꯥꯏ ꯑꯩꯈꯣꯏꯅ ꯀꯔꯤꯁꯨ ꯍꯦꯟꯖꯤꯟꯕꯗꯤ ꯉꯝꯗ꯭ꯔꯦꯗꯣ꯫ ꯊꯋꯥꯏ ꯑꯗꯨꯗꯤ ꯑꯣꯟꯊꯣꯛꯅꯁꯨ ꯂꯧꯅꯤꯡꯈ꯭ꯔꯦꯗꯀꯣ꯫ ꯃꯁꯤꯒꯤꯗꯃꯛ ꯉꯁꯥꯏꯗꯒꯤ ꯌꯥꯡꯗꯧ ꯂꯝꯕꯤ ꯑꯁꯤꯗ ꯀꯅꯥꯒꯨꯝꯕ ꯅꯃꯨ ꯑꯃꯕꯨ ꯂꯥꯛꯂꯕꯗꯤ ꯍꯥꯏꯗꯅ ꯉꯥꯏꯔꯝꯂꯤꯕꯅꯤ꯫" ꯍꯟꯗꯛꯃꯨꯛꯇꯤ ꯈꯣꯝꯗꯣꯝ ꯊꯥꯡꯂꯝꯕ ꯈꯣꯡꯊꯥꯡꯗꯨ ꯆꯞ ꯂꯦꯞꯄꯤ꯫ ꯑꯗꯨꯒ ꯂꯝꯈꯥꯏꯗꯨꯕꯨ ꯌꯦꯡꯅ ꯍꯥꯏꯔꯛꯂꯝꯃꯤ, "ꯃꯔꯨ ꯐꯪꯅ ꯐꯨꯛꯇꯨꯅ ꯃꯥꯡꯍꯟꯈ꯭ꯔꯕ ꯑꯗꯨꯕꯨ ꯀꯔꯝꯅ ꯅꯧꯍꯧꯅꯅ ꯃꯌꯣꯜ ꯑꯁꯤꯕꯨ ꯆꯣꯡꯂꯛꯇꯨꯅ ꯃꯥꯂꯦꯝ ꯊꯛ ꯑꯁꯤꯗ ꯍꯧꯒꯠꯂꯛꯂꯤꯕ? ꯃꯁꯤꯕꯨ ꯀꯅꯥꯅ ꯇꯧꯕꯅꯣ ꯍꯥꯏꯕꯁꯨ ꯑꯩꯍꯥꯛ ꯈꯪꯏ꯫ ꯍꯧꯖꯤꯛꯇꯤ ꯃꯐꯝ ꯑꯁꯤꯗ ꯊꯋꯥꯏ ꯃꯤꯔꯦꯜ ꯅꯈꯣꯏꯅ ꯁꯪꯗꯨꯅ ꯂꯩꯈ꯭ꯔꯕꯅꯤꯅ ꯇꯥꯏꯕꯪ ꯀꯅꯥ ꯂꯥꯛꯇꯨꯅ ꯎꯄꯥꯜ ꯑꯁꯤꯕꯨ ꯌꯥꯟꯊꯠꯄ ꯉꯝꯗ꯭ꯔꯦ ꯍꯥꯏꯗꯨꯅ ꯅꯈꯣꯏꯒꯤ ꯑꯁꯤꯕ ꯊꯋꯥꯏ ꯃꯤꯔꯦꯜ ꯑꯗꯨ ꯑꯗꯨꯛꯀꯤ ꯃꯇꯤꯛ ꯅꯅꯤꯡꯇꯝꯂꯦ ꯅꯠꯇ꯭ꯔꯥ? ꯃꯁꯤꯒꯤ ꯃꯇꯨꯡꯗ ꯅꯈꯣꯏꯅ ꯀꯔꯤꯁꯨ ꯈꯟꯖꯗ꯭ꯔꯕ ꯇꯔꯥ ꯃꯤꯌꯥꯝꯗ ꯑꯀꯦ ꯇꯨꯖꯨꯡꯕ ꯄꯤꯕꯗꯨ ꯇꯧꯔꯕ ꯅꯈꯣꯏꯒꯤ ꯃꯤꯔꯦꯜ ꯑꯗꯨ ꯑꯃꯨꯛ ꯍꯟꯅ ꯐꯥꯎꯒꯠꯇꯅꯕꯒꯤ ꯃꯑꯣꯡꯗ ꯑꯩꯅ ꯂꯩꯔꯣꯜ ꯆꯟꯗꯨꯅ ꯐꯣꯝꯖꯤꯟꯒꯅꯤ ꯍꯥꯏꯕꯁꯤ ꯈꯪꯉꯨ꯫" ꯊꯋꯥꯏ ꯃꯤꯔꯦꯜ ꯑꯗꯨꯅ ꯑꯃꯨꯛ ꯈꯨꯝꯂꯛꯂꯝꯃꯤ, "ꯅꯪꯅ ꯑꯗꯨꯝꯅ ꯍꯥꯏꯔꯒ ꯀꯤꯒꯗꯕ ꯅꯠꯇꯦ꯫ ꯑꯩꯈꯣꯏꯒꯤ ꯊꯧꯔꯝ ꯊꯧꯗꯥ ꯀꯌꯥ ꯑꯃ ꯋꯥꯠꯂꯤ꯫ ꯅꯪꯕꯨ ꯅꯝꯊꯕꯁꯨ ꯉꯝꯃꯤ ꯍꯥꯏꯕꯁꯤ ꯅꯍꯥꯛꯁꯨ ꯈꯪꯉꯨ꯫" ꯈꯣꯝꯗꯣꯟ ꯑꯗꯨ ꯃꯐꯝ ꯑꯗꯨꯗ ꯀꯨꯏꯊꯅ ꯂꯩꯕꯗ ꯈꯨꯗꯣꯡ ꯆꯥꯔꯔꯣꯏ ꯈꯟ ꯃꯈꯣꯡ ꯑꯗꯨ ꯊꯨꯅ ꯌꯥꯡꯅ ꯊꯥꯡꯗꯣꯔꯛꯂꯝꯃꯤ꯫ "ꯑꯀꯤꯕ ꯇꯨꯖꯨꯡꯕ ꯐꯥꯎꯔꯗꯅ ꯈꯣꯡꯀꯥꯞ ꯅꯍꯨꯏ ꯑꯗꯨꯕꯨ ꯊꯨꯅ ꯌꯥꯡꯅ ꯊꯥꯡꯗꯨꯅ ꯆꯠꯂꯕꯔꯣ?" ꯑꯁꯤ ꯍꯥꯏꯗꯨꯅ ꯀꯔꯦꯝꯅꯔꯛꯂꯝꯃꯤ꯫ ꯊꯋꯥꯏ ꯃꯤꯔꯦꯜ ꯑꯅꯤ ꯑꯗꯨ ꯑꯔꯥꯛꯄ ꯇꯥꯏꯕꯪ ꯑꯃꯒꯤ ꯊꯋꯥꯏꯕꯨ ꯂꯧꯔꯒꯦ ꯍꯥꯏꯗꯨꯅ ꯂꯨꯝꯗꯨꯅ ꯂꯩꯈ꯭ꯔꯦ꯫ ꯃꯊꯪꯒꯤ ꯅꯨꯃꯤꯠꯅꯤ꯫ ꯀ꯭ꯋꯥꯛꯂꯩ ꯃꯃꯥ ꯃꯆꯥ ꯑꯅꯤ ꯑꯗꯨ ꯁꯛꯉꯟ ꯆꯥꯗꯅ ꯁꯛꯈꯪꯅꯗ꯭ꯔꯤꯕ ꯅꯤꯄꯥ ꯑꯗꯨꯒꯤ ꯈꯣꯡꯒꯨꯜ ꯂꯤꯒꯦ ꯍꯥꯏꯗꯨꯅ ꯊꯣꯔꯛꯂꯝꯃꯤ꯫ ꯑꯍꯥꯟꯕꯗ ꯏꯊꯥꯏ ꯄꯣꯛꯄꯤ ꯂꯝꯖꯥꯎ ꯑꯗꯨ ꯃꯈꯣꯏꯅ ꯆꯠꯇꯨꯅ ꯊꯤꯔꯤ꯫ ꯐꯪꯗ꯭ꯔꯤ꯫ ꯃꯥꯏꯀꯩ ꯑꯃꯔꯣꯝꯗ ꯊꯤꯕꯗꯁꯨ ꯈꯣꯡꯒꯨꯜ ꯂꯤꯕ ꯐꯪꯗ꯭ꯔꯤ꯫ ꯀꯣꯟꯅꯊꯪꯗ ꯃꯤꯠꯌꯦꯡ ꯋꯥꯡꯃꯗ ꯂꯩꯈꯤꯕ ꯂꯝꯗꯝ ꯑꯗꯨ ꯇꯝꯅ ꯆꯠꯂꯒꯦ ꯍꯥꯏꯗꯨꯅ ꯍꯤꯊꯥꯡꯐꯝꯗꯒꯤ ꯍꯤ ꯑꯗꯨ ꯍꯣꯟꯗꯨꯅ ꯂꯥꯛꯏ꯫ ꯍꯥꯏꯔꯤꯅꯨꯅ, "ꯉꯜꯂꯤꯉꯩ ꯃꯇꯝꯗꯗꯤ ꯄꯥꯠ ꯑꯁꯤꯒꯤ ꯋꯥꯡꯃꯁꯤꯗ ꯀꯅꯥꯁꯨ ꯂꯩꯔꯝꯗꯦ, ꯈꯨꯜ ꯇꯥꯔꯝꯗꯦ꯫ ꯀꯔꯝꯅꯕꯨ ꯈꯨꯜ ꯑꯣꯏꯅ ꯇꯥꯈ꯭ꯔꯤꯕꯅꯣ ꯍꯥꯏꯕ ꯈꯪꯍꯧꯗ꯭ꯔꯦ꯫" ꯀ꯭ꯋꯥꯛꯂꯩꯅ, "ꯑꯃꯕꯨ ꯑꯣꯏꯔꯦ, ꯑꯃꯕꯨ ꯑꯣꯏꯔꯦ, ꯁꯛꯈꯪꯗ꯭ꯔꯤꯕ ꯃꯍꯥꯛꯀꯤ ꯈꯣꯡꯒꯨꯜꯇꯕꯨ ꯂꯤꯕ ꯐꯪꯂꯕꯗꯤ ꯎꯪꯒꯣꯏꯅꯨꯡ ꯑꯁꯤ ꯄꯨꯡꯄꯦꯟ ꯄꯦꯜꯂꯒꯅꯤ꯫" ꯑꯁꯤ ꯍꯥꯏꯅ ꯍꯤ ꯑꯗꯨ ꯍꯣꯟꯗꯨꯅ ꯑꯁꯨꯃꯛ ꯂꯥꯛꯏ꯫ ꯑꯁꯣꯝꯗꯅ ꯀꯣꯏꯔꯦꯟ ꯉꯝꯕꯗꯨ ꯃꯃꯥ ꯅꯨꯡꯒꯥꯔꯩꯒꯤ ꯌꯥꯊꯪ ꯇꯨꯡꯏꯟꯅ ꯃꯌꯨꯝ ꯑꯗꯨꯗꯒꯤ ꯊꯣꯔꯛꯇꯨꯅ ꯑꯋꯥꯡ ꯃꯥꯏꯀꯩ ꯇꯝꯅ ꯂꯥꯛꯏ꯫ ꯑꯁꯨꯝ ꯂꯥꯛꯄꯅ ꯅꯨꯡꯒꯥꯏ ꯄꯥꯠ ꯑꯗꯨ ꯌꯧꯔꯤ꯫ ꯃꯃꯥꯅ ꯍꯦꯛꯂꯛꯎ ꯍꯥꯏꯕ ꯁꯤꯡꯉꯦꯜ ꯂꯩꯔꯥꯡ ꯑꯗꯨ ꯀꯔꯝꯕꯅꯣ ꯍꯥꯏꯕꯗꯤ ꯃꯍꯥꯛ ꯈꯪꯖꯔꯤ꯫ ꯑꯗꯨꯕꯨ ꯑꯣꯏꯔꯝꯕ ꯌꯥꯕ ꯑꯃ ꯊꯤꯗꯨꯅ ꯂꯩꯔꯤ꯫ ꯁꯤꯡꯉꯦꯜ ꯂꯩꯔꯥꯡ ꯑꯁꯤꯗꯤ ꯑꯣꯏ꯫ ꯂꯥꯏꯅꯥ ꯑꯁꯤ ꯐꯅ ꯁꯛꯀꯥꯏ ꯏꯃꯥꯅ ꯇꯥꯛꯂꯛꯄꯗꯗꯤ ꯅꯨꯡꯒꯥꯔꯩ ꯂꯩꯔꯥꯡ ꯑꯁꯤ ꯄꯤꯛꯇꯛ ꯇꯧꯏ ꯇꯥꯛꯄꯤꯔꯛꯄꯅꯤ꯫ ꯇꯥꯟꯖꯥ ꯑꯗꯨꯗ ꯅꯨꯄꯤ ꯑꯃꯈꯛꯅ ꯍꯥꯏꯔꯛꯂꯝꯃꯤ, "ꯅꯤꯡꯉꯣꯜꯅ ꯂꯩꯃꯟ ꯑꯣꯏꯔꯀꯥꯟ ꯆꯤꯟꯅꯩꯗꯣ, ꯅꯤꯡꯉꯣꯜꯅ ꯍꯩꯃꯟꯅ ꯑꯣꯏꯔꯀꯥꯟꯗꯅ ꯆꯤꯟꯗꯝꯅꯩꯗꯣ, ꯄꯟꯊꯧ ꯏꯌꯣꯡꯗ ꯐꯝꯂꯀꯥꯟꯗꯅ ꯅꯤꯡꯉꯣꯜꯒꯤ ꯄꯥꯡꯒꯟꯗꯦꯝ ꯋꯥꯅꯤꯜ, ꯂꯣꯏꯕꯤ ꯆꯤꯡꯈꯣꯡꯗ ꯆꯝꯂꯧ ꯊꯤꯔꯀꯥꯟꯗꯅ ꯋꯥꯏꯀꯨꯞꯄꯤ ꯀꯦꯡꯒꯣꯏ ꯐꯨꯅꯤꯜ, ꯅꯤꯡꯉꯣꯜ ꯁꯥꯏꯅꯧꯅ ꯃꯥꯡꯗ ꯇꯥꯔꯀꯥꯟꯗꯅ ꯑꯉꯥꯎꯕ ꯅꯥꯃꯤꯕ ꯅꯨꯡꯁꯤꯠꯀꯨꯝ, ꯅꯤꯡꯉꯣꯜꯅ ꯀꯥꯡꯗꯣꯡ ꯐꯥꯔꯀꯥꯟꯗꯅ ꯃꯊꯪꯂꯦꯟ ꯂꯣꯌꯨꯝꯕꯒꯨꯝꯅꯤ꯫" ꯌꯥꯋꯥ ꯑꯗꯨ ꯇꯥꯕꯗ ꯀꯣꯏꯔꯦꯟꯉꯝꯕ ꯃꯃꯥꯏꯗꯨ ꯊꯨꯅ ꯂꯩꯊꯣꯔꯛꯏ꯫ ꯃꯃꯤꯠ ꯑꯗꯨꯅ ꯌꯦꯡꯂꯨꯕꯗ ꯅꯍꯥꯜ ꯅꯨꯡ ꯍꯤꯔꯨꯕꯥꯛꯇ ꯄꯨꯟꯅ ꯇꯥꯎꯃꯤꯟꯅꯈꯤꯕ ꯁꯛꯈꯪꯗꯕ ꯅꯨꯖꯥꯗꯨ ꯑꯣꯏꯔꯝꯃꯤ꯫ ꯀꯣꯏꯔꯦꯟꯉꯝꯕꯅ, "ꯏ, ꯃꯐꯝ ꯑꯁꯤꯗ ꯃꯇꯧ ꯀꯔꯝꯅ?" ꯅꯨꯄꯤ ꯑꯗꯨꯅ, "ꯑꯗꯨꯉꯩ ꯆꯤꯡꯉꯨ ꯂꯥꯏꯃꯜ ꯍꯥꯡꯇꯛꯇꯒꯤ ꯃꯐꯝ ꯑꯁꯤꯗ ꯂꯩꯄꯥꯛ ꯎꯐꯨꯜ ꯂꯥꯡꯈꯤꯗꯣ, ꯃꯥꯂꯦꯝ ꯂꯩꯈꯥ ꯇꯥꯈꯤꯗꯣ, ꯄꯨꯝꯅꯃꯛ ꯑꯗꯨ ꯅꯣꯡꯒꯤ ꯋꯥꯔꯤꯅꯤ, ꯆꯤꯡꯉꯨ ꯂꯩꯃꯜ ꯊꯛꯀꯤ ꯆꯩꯖꯤꯡꯅꯤ꯫ ꯃꯇꯝ ꯑꯗꯨꯗꯒꯤ ꯍꯧ ꯃꯐꯝ ꯑꯁꯤꯗ ꯂꯩꯄꯥꯟꯅꯤꯡꯉꯥꯏ ꯌꯥꯗꯕꯒꯤ ꯏꯐꯝꯂꯦꯟ ꯑꯣꯏꯅ ꯂꯩꯔꯛꯈꯤꯗꯣ꯫" ꯋꯥꯐꯝ ꯑꯗꯨ ꯇꯥꯕꯗ ꯀꯣꯏꯔꯦꯟꯉꯝꯕ ꯃꯁꯥꯗꯨ ꯏꯉꯛ ꯉꯛꯆꯩ꯫ ꯄꯥꯈꯪ ꯊꯃꯣꯏꯗ ꯆꯤꯡꯅꯕ ꯐꯥꯎꯔꯤꯕꯁꯤ ꯑꯃꯨꯛꯇꯗꯤ ꯀꯣꯛꯍꯜꯂꯨꯔꯣ꯫ ꯅꯍꯥꯟ ꯅꯣꯡ ꯅꯨꯖꯥ ꯑꯣꯏꯕꯤ ꯅꯪꯒ ꯊꯦꯡꯅꯔꯕ ꯀꯥꯟꯗꯁꯨ ꯀꯣꯂꯣꯏ ꯃꯤꯡꯒꯧ ꯃꯤꯡꯅꯦꯅꯍꯧꯗꯦ꯫ ꯉꯁꯤꯗꯤ ꯇꯥꯛꯄꯤꯔꯝꯃꯨꯗꯣ꯫ ꯅꯨꯄꯤ ꯑꯗꯨꯅ ꯇꯞꯅ ꯈꯨꯝꯂꯛꯂꯝꯃꯤ꯫ "ꯈꯨꯅꯨꯡ ꯂꯩꯃ ꯊꯥꯡꯖꯕꯤ, ꯋꯥꯌꯦꯜ ꯃꯩꯅꯨ ꯍꯤꯌꯥꯏꯕꯤ, ꯑꯀꯣꯡ ꯅꯔꯜ ꯁꯝꯍꯥꯏꯕꯤ, ꯊꯦꯛꯇ ꯊꯥꯛꯇ ꯂꯪꯉꯥꯕꯤ, ꯁꯤꯡꯉꯨ ꯁꯣꯏꯔꯦꯟ ꯅꯝꯊꯤꯕ, ꯂꯪꯈꯥꯛ ꯂꯥꯛꯄ ꯄꯦꯆꯥꯅꯨ, ꯇꯥꯎꯔꯤꯡ ꯆꯩꯖꯤꯡ ꯑꯌꯦꯡꯕꯤ, ꯄꯣꯝꯐꯥꯏ ꯂꯛꯇ ꯈꯨꯟꯗꯣꯔꯛꯄ, ꯏꯆꯦꯝ ꯇꯔꯨꯛꯀꯤ ꯂꯛꯇ ꯅꯥꯎꯊꯤ ꯁꯥꯖꯕꯤ, ꯂꯥꯏ ꯅꯨꯔꯥ ꯑꯔꯥꯏ ꯂꯩꯃꯅꯤ꯫" ꯀꯣꯏꯔꯦꯟꯉꯝꯕꯅ, "ꯃꯐꯝ ꯑꯁꯤ ꯂꯥꯏ ꯅꯨꯔꯥ ꯅꯥꯛꯀꯤ ꯂꯝꯂꯦꯟ ꯑꯣꯏꯔꯦꯀꯣ꯫ ꯑꯩꯗꯤ ꯈꯪꯂꯨꯗ꯭ꯔꯤ꯫ ꯈꯣꯡꯐꯝ ꯃꯁꯤꯡꯕꯨ ꯊꯥꯡꯖꯤꯜꯂꯨꯔꯦ꯫" ꯑꯔꯥꯏ ꯂꯩꯃꯅ, "ꯊꯃꯣꯏ ꯃꯦꯟꯗ ꯄꯨꯛꯆꯥꯎꯕꯤ ꯑꯁꯦ ꯇꯞꯊꯕ ꯍꯥꯏꯗꯨ ꯑꯣꯏꯌꯨ ꯌꯥꯗ꯭ꯔꯦ꯫ ꯂꯥꯏ ꯅꯨꯔꯥꯅꯤ ꯍꯥꯏꯕ ꯀꯥꯎꯊꯣꯛ ꯅꯪꯕꯨ ꯎꯔꯨꯕ ꯊꯣꯛ ꯊꯃꯣꯏ ꯂꯀꯥ ꯑꯁꯦ ꯃꯩ ꯋꯥꯏꯔꯛꯂꯦ꯫ ꯅꯨꯡꯁꯤ ꯏꯈꯧꯕ ꯂꯥꯡꯂꯛꯂꯤ꯫ ꯅꯃꯨ ꯅꯪꯕꯨ ꯃꯥꯡꯅꯕ ꯑꯀꯤ ꯇꯨꯖꯨꯡ ꯅꯍꯟꯒꯤꯅꯤ꯫ ꯅꯥꯃꯤꯗ ꯏꯟꯅꯕ ꯅꯠꯇꯤꯌꯦ꯫" ꯀꯣꯏꯔꯦꯟꯉꯝꯕꯅ, "ꯌꯥꯋꯥꯗꯣ ꯈꯣꯟꯊꯥꯡ ꯀꯟꯃꯜꯂꯤ꯫ ꯑꯃꯨꯛꯇꯤ ꯂꯥꯡ ꯈꯥꯌꯣꯛꯅꯈꯣ꯫ ꯌꯦꯡꯉꯨ, ꯅꯪꯗꯤ ꯂꯥꯏ ꯅꯨꯔꯥꯅꯤ, ꯑꯩꯅ ꯇꯥꯏꯕꯪ ꯃꯤꯄꯣꯛꯅꯤ꯫ ꯑꯅꯤ ꯑꯁꯤ ꯀꯩꯗꯧꯅꯨꯡꯗ ꯁꯪꯗꯥꯏꯅꯕꯁꯨ ꯌꯥꯔꯣꯏ꯫ ꯋꯥꯌꯦꯟꯕꯤꯒꯤ ꯊꯥꯡꯖꯕꯤ ꯀꯥꯇꯤꯅ ꯀꯛꯇꯨꯅ ꯁꯦꯝꯈ꯭ꯔꯕ ꯃꯔꯤꯅꯤ꯫ ꯑꯔꯥꯏ ꯂꯩꯃꯅ, ꯄꯥꯏꯃ ꯅꯨꯡꯍꯤꯛꯅꯈꯤꯅꯨ, ꯋꯥꯈꯜ ꯑꯩꯒꯤ ꯆꯥꯃꯔꯛ ꯈꯜꯂꯕ ꯇꯨꯡꯗ ꯈꯣꯡꯐꯝ ꯑꯁꯤ ꯊꯥꯡꯂꯕꯅꯤ꯫ ꯃꯁꯤ ꯄꯨꯝꯅꯃꯛꯀꯤ ꯁꯥꯐꯅꯤꯡꯉꯥꯏ ꯑꯣꯏ꯫ ꯇꯥꯏꯅꯖꯩ ꯌꯨꯝꯖꯥꯎ ꯄꯣꯛꯄꯤ ꯁꯥꯌꯣꯟꯗ, ꯑꯋꯥ ꯈꯞꯇ꯭ꯔꯦ ꯉꯝꯅꯕ ꯑꯆꯪꯕ ꯃꯌꯣꯟꯗ, ꯈꯣꯏꯔꯤ ꯋꯥꯒꯤ ꯂꯤꯟꯁꯥꯡꯗ ꯈꯨꯟꯗꯤꯟꯅꯕꯒꯨꯝ ꯂꯝꯕꯤꯒꯤ ꯑꯋꯥꯏꯕ ꯁꯤꯊꯦꯛꯇ꯫ ꯀꯣꯏꯔꯦꯟ ꯉꯝꯕꯅ, ꯄꯂꯦꯝ ꯏꯃꯥꯒꯤ ꯃꯤꯆꯩ ꯀꯤꯖꯩ, ꯍꯩꯅꯗꯕ ꯃꯥꯂꯪꯒꯤ ꯇꯥꯏꯕꯪꯁꯤꯗ ꯄꯂꯦꯝꯒꯤ ꯋꯥꯏꯔ ꯆꯥꯈꯣꯝ ꯑꯊꯟꯕꯅ ꯅꯨꯡꯁꯤ ꯏꯆꯦꯜ ꯈꯧꯕꯨꯝ ꯊꯜꯂꯛꯈꯤꯕꯅꯤ꯫ ꯀꯥꯡꯐꯩ ꯋꯥꯒꯨꯝ ꯄꯠ ꯊꯠꯇꯨꯅ ꯂꯦꯞꯄ ꯉꯝꯂꯣꯏ꯫ ꯑꯔꯥꯏ ꯂꯩꯃꯅ, ꯄꯥꯈꯪ ꯊꯃꯣꯏꯅ ꯑꯗꯨꯛ ꯄꯤꯛꯄ ꯍꯧꯅꯗꯦ꯫ ꯆꯤꯡꯒꯣꯏꯅꯔꯤꯕ ꯌꯥꯋꯥꯁꯤ ꯍꯣꯌꯥꯔꯣ, ꯋꯥꯡꯂꯦꯟ ꯃꯇꯝ ꯊꯦꯡꯈꯤꯅꯤ꯫ ꯀꯣꯏꯔꯦꯟ ꯉꯝꯕꯅ, ꯑꯗꯨꯝꯅ ꯄꯥꯎꯃꯤꯟꯅꯒꯅꯨ꯫ ꯑꯩꯍꯥꯛꯀꯤ ꯇꯥꯏꯕꯪꯒꯤ ꯆꯤꯟꯖꯥꯛ ꯆꯥꯕꯅ ꯏꯇꯩ ꯇꯩꯕ ꯃꯑꯣꯡꯒꯨꯝ ꯏꯌꯥꯟ ꯌꯥꯟꯁꯤꯟꯕ ꯑꯩ ꯄꯥꯝꯗꯦ꯫ ꯇꯥꯟꯖꯥꯗꯨꯗ ꯍꯩꯔꯤꯅꯨ ꯑꯃꯗꯤ ꯀ꯭ꯋꯥꯛꯂꯩ ꯑꯗꯨ ꯅꯨꯡꯒꯥꯏ ꯄꯥꯠ ꯑꯗꯨ ꯌꯧꯁꯤꯜꯂꯛꯂꯝꯃꯤ꯫ ꯃꯈꯣꯏꯅ ꯂꯥꯛꯄꯒꯤ ꯁꯃꯤꯜ ꯐꯪꯕꯗꯨꯗ ꯂꯥꯏ ꯅꯨꯔꯥ ꯑꯗꯨ ꯃꯐꯝ ꯑꯗꯨꯗꯒꯤ ꯊꯨꯅ ꯌꯥꯡꯅ ꯆꯠꯈ꯭ꯔꯦ꯫ ꯀꯣꯏꯔꯦꯟ ꯉꯝꯕꯅ ꯌꯦꯡꯗꯨꯅ ꯂꯩꯍꯧꯏ꯫ ꯀ꯭ꯋꯥꯛꯂꯩꯅ ꯃꯃꯥ ꯍꯩꯔꯤꯅꯨ ꯑꯗꯨꯕꯨ ꯌꯦꯡꯅ ꯍꯥꯏꯔꯛꯂꯝꯃꯤ, "ꯃꯤꯠꯌꯦꯡ ꯑꯗꯨ ꯑꯃꯨꯛꯇ ꯆꯝꯈꯩꯕꯗꯣ, ꯑꯥꯗ ꯎꯔꯤꯕ ꯃꯐꯝ ꯑꯁꯤꯗ ꯃꯗꯣꯝ ꯇꯔꯛ ꯂꯦꯞꯇꯨꯅ ꯂꯩꯔꯤꯕ ꯇꯝꯕꯁꯦ ꯃꯍꯥꯛ ꯁꯣꯏꯗꯅ ꯑꯣꯏꯒꯅꯤ꯫ ꯃꯤꯠꯅ ꯑꯩꯅ ꯈꯣꯏꯗꯥꯈꯤꯕ ꯁꯛꯈꯪꯗ꯭ꯔꯤꯕ ꯄꯥꯝꯃꯨꯕꯗꯣ꯫" ꯍꯩꯔꯤꯅꯨꯅ, "ꯃꯅꯥꯛ ꯇꯝꯅ ꯆꯪꯁꯤꯟꯗꯨꯅ ꯍꯦꯛꯇꯃꯛ ꯍꯪꯂꯨꯁꯤ꯫ ꯑꯗꯨꯗꯗ ꯑꯆꯨꯝꯕꯗꯣ ꯈꯪꯒꯗꯕꯅꯤ꯫" ꯀ꯭ꯋꯥꯛꯂꯩ ꯑꯗꯣ ꯃꯈꯣꯡ ꯑꯗꯨ ꯆꯞ ꯂꯦꯞꯄꯤ, ꯑꯗꯨꯒ ꯍꯥꯏꯔꯛꯂꯝꯃꯤ, "ꯅꯆꯥ ꯑꯩꯒꯤ ꯃꯤꯍꯨꯜ ꯑꯁꯤ ꯂꯩꯇꯥꯗ꯭ꯔꯦ꯫ ꯏꯈꯣꯡ ꯑꯁꯤꯁꯨ ꯊꯥꯡꯕ ꯊꯣꯛꯇ꯭ꯔꯦ, ꯀꯝꯗꯧꯅꯤ?" ꯍꯩꯔꯤꯅꯨꯅ, "ꯃꯣꯡꯕ ꯌꯨꯝꯖꯥꯎꯗ ꯂꯩꯔꯤꯀꯥꯟꯗꯅ ꯆꯠꯂꯁꯤ, ꯊꯤꯔꯨꯁꯤ ꯍꯦꯛꯇꯃꯛ ꯃꯍꯥꯏꯕ꯫ ꯑꯗꯨꯒ ꯄꯥꯝꯃꯨ ꯃꯍꯥꯛ ꯎꯔꯒꯅ ꯅꯁꯥꯗꯨ ꯃꯤꯄꯥꯏꯕ, ꯃꯗꯨ ꯄꯥꯡꯗꯕꯒꯤ ꯊꯧꯑꯣꯡꯅꯤ꯫ ꯆꯠꯈꯤꯕꯅ ꯍꯥꯟꯈꯤꯅꯤꯅꯦ ꯅꯪꯕꯣ, ꯄꯔꯞ ꯄꯔꯞ ꯆꯪꯁꯤꯟꯁꯤ꯫" ꯑꯁꯨꯝ ꯆꯪꯁꯤꯜꯂꯛꯇꯨꯅ ꯀꯣꯏꯔꯦꯟ ꯉꯝꯕꯒꯤ ꯃꯅꯥꯛ ꯑꯗꯨ ꯌꯧꯔꯦ꯫ ꯅꯤꯄꯥ ꯑꯗꯨꯕꯨ ꯌꯦꯡꯅ ꯍꯩꯔꯤꯅꯨꯅ ꯍꯥꯏꯔꯛꯂꯝꯃꯤ, "ꯏꯕꯨꯡꯉꯣ, ꯏꯕꯨꯡꯉꯣꯕꯨ ꯃꯐꯝ ꯑꯁ꯭ꯋꯥꯏꯗꯒꯤꯔꯥ?" ꯀꯣꯏꯔꯦꯟ ꯉꯝꯕ ꯃꯃꯤꯠ ꯑꯗꯨꯅ ꯌꯦꯡꯅ ꯈꯨꯝꯂꯛꯂꯝꯃꯤ, "ꯃꯐꯝ ꯑꯁꯣꯝꯗ ꯂꯩꯈ꯭ꯔꯤꯕ ꯈꯨꯜ ꯏꯆꯤꯛꯊꯦꯜ ꯑꯁꯤꯗꯒꯤ ꯏꯃꯥ ꯈꯣꯏꯕꯨ ꯀꯅꯥ ꯑꯃꯨꯛꯇꯕꯨ ꯎꯈꯤꯗ꯭ꯔꯤ꯫" ꯍꯩꯔꯤꯅꯨꯅ, "ꯏꯆꯥꯅꯨꯄꯤ ꯑꯁꯤꯒ ꯑꯁꯨꯝ ꯃꯐꯝ ꯑꯁꯣꯝꯗ ꯀꯣꯏꯊꯣꯔꯛꯄꯅꯤ, ꯂꯝꯂꯦꯟ ꯑꯁꯤ ꯌꯦꯡꯂꯨꯒꯦ ꯍꯥꯏꯗꯅ꯫" ꯀꯣꯏꯔꯦꯟ ꯉꯝꯕꯅ, "ꯑꯣ, ꯑꯗꯨꯁꯨ ꯐꯩ꯫ ꯏꯃꯥꯒꯤ ꯃꯤꯡꯂꯦꯟꯅ ꯀꯔꯤ ꯀꯧꯕꯒꯤꯅꯤ?" ꯍꯩꯔꯤꯅꯨꯅ, "ꯑꯩꯒꯤꯅ ꯍꯩꯔꯤꯅꯨ, ꯏꯆꯥꯅꯨꯄꯤ ꯑꯁꯤꯒꯤꯅ ꯀ꯭ꯋꯥꯛꯂꯩ꯫ ꯃꯃꯥ ꯑꯩꯒꯤ ꯅꯥꯏꯇꯣꯝ ꯁꯥꯠꯄꯤ ꯏꯃꯣꯝꯅꯤ, ꯆꯦꯡꯂꯧ ꯁꯛꯁꯨ ꯅꯤꯡꯊꯤꯖꯈ꯭ꯔꯕ꯫" ꯀꯣꯏꯔꯦꯟ ꯉꯝꯕꯅ, "ꯅꯤꯡꯊꯤꯖꯩ꯫ ꯑꯩꯒꯤꯅ ꯀꯣꯏꯔꯦꯟꯉꯝꯕ꯫ ꯑꯗꯣ ꯏꯃꯥ, ꯋꯥꯔꯤꯁꯨ ꯅꯨꯡꯉꯥꯏꯔꯤ ꯍꯥꯏꯕꯕꯨ ꯅꯆꯥꯁꯤ ꯃꯣꯡꯕꯌꯨꯝꯗ ꯊꯕꯛ ꯈꯔ ꯑꯃꯁꯨ ꯃꯔꯩ ꯍꯧꯔꯤ꯫ ꯑꯗꯨꯅ ꯈꯣꯡꯍꯧ ꯈꯖꯤꯛ ꯍꯥꯜꯂꯝꯂꯒꯦꯗꯣ꯫" ꯑꯁꯤ ꯍꯥꯏꯔꯝꯂꯒ ꯀꯣꯏꯔꯦꯟꯉꯝꯕ ꯃꯐꯝ ꯑꯗꯨꯗꯒꯤ ꯆꯠꯈ꯭ꯔꯦ꯫ ꯍꯩꯔꯤꯅꯨꯅ, "ꯑꯣꯟꯊꯣꯛꯅꯁꯨ ꯃꯁꯥ ꯃꯎ ꯐꯅ ꯆꯪꯈꯣꯟꯈꯤꯔꯦꯗꯀꯣ꯫ ꯑꯁꯤꯅ ꯏꯌꯥꯒ ꯑꯣꯏꯔꯕꯗꯤ ꯅꯨꯡꯉꯥꯏꯈ꯭ꯔꯒꯅꯤꯗ꯫" ꯀ꯭ꯋꯥꯛꯂꯩꯅ, "ꯃꯗꯨꯕꯨ ꯐꯪꯅꯕ ꯄꯣꯔꯝ ꯑꯗꯨ ꯏꯃꯥꯅ ꯁꯤꯟꯕ ꯇꯥꯏ꯫ ꯑꯗꯨꯈꯛ ꯁꯤꯟꯕꯤꯌꯨ꯫ ꯑꯇꯩ ꯑꯍꯦꯟꯕꯗꯤ ꯀꯔꯤꯁꯨ ꯄꯥꯝꯗꯦ꯫ ꯑꯗꯨꯒꯅꯦ, ꯃꯍꯥꯛꯄꯨ ꯐꯪꯕ ꯊꯣꯛꯂꯕꯗꯤ ꯐꯠꯇꯕ ꯍꯥꯏꯕ ꯊꯕꯛꯁꯨ ꯑꯃꯠꯇ ꯇꯧꯈ꯭ꯔꯔꯣꯏ꯫" ꯍꯩꯔꯤꯅꯨꯅ, "ꯍꯣꯏꯁꯦ ꯐꯔꯦ, ꯇꯥꯡ ꯇꯥꯕ ꯑꯃ ꯈꯪꯂꯕꯅꯤ꯫ ꯊꯕꯛ ꯄꯨꯝꯕ ꯂꯥꯏꯅ ꯇꯧꯕ ꯌꯥꯔꯒꯅꯤ꯫ ꯑꯩꯈꯣꯏꯁꯨ ꯍꯟꯅꯕ ꯇꯧꯔꯁꯤ꯫" ꯅꯥꯀꯜ ꯑꯁꯣꯝꯗꯅ ꯄꯤꯊ꯭ꯔꯥꯏ ꯁꯦꯂꯨꯛ ꯃꯥꯡꯗ ꯊꯥ ꯅꯤꯉꯣꯜꯒꯤ ꯈꯨꯠ ꯇꯅꯧꯕꯤꯅ ꯀꯕꯣꯒꯤ ꯌꯦꯇꯨꯝ ꯃꯥꯕꯨ ꯄꯥꯏ꯫ ꯆꯔꯩ ꯐꯤꯕꯥꯜ ꯑꯗꯨꯗ ꯈꯣꯏꯁꯥꯔꯣꯟꯕꯨ ꯍꯛꯏ꯫ ꯈꯥꯗꯅ ꯃꯣꯂꯥꯡ ꯑꯗꯨ ꯊꯝ ꯅꯥꯃꯤꯕ ꯌꯦꯇꯨꯝ ꯑꯗꯨꯅ ꯈꯥꯗ ꯑꯃꯨꯛ ꯊꯤꯟꯊ, ꯊꯛꯇ ꯑꯃꯨꯛ ꯊꯤꯟꯀꯠ, ꯃꯆꯨ ꯃꯃꯦꯜ ꯁꯤꯟ ꯁꯤꯟꯗꯨꯅ ꯈꯣꯏ ꯆꯔꯣꯡ ꯑꯗꯨ ꯂꯣꯜꯂꯤ꯫ ꯃꯃꯤꯠ ꯑꯗꯨ ꯆꯣꯏꯊꯣꯛꯇꯦ꯫ ꯇꯥꯟꯖꯥꯗꯨꯗ ꯃꯃꯥ ꯊꯔꯤꯛꯂꯩꯅ ꯍꯥꯏꯔꯛꯂꯝꯃꯤ, "ꯏꯕꯦꯝꯃ, ꯑꯋꯥꯡꯒꯤ ꯅꯅꯦ ꯍꯣꯏ ꯐꯥꯎꯕꯗ ꯑꯃꯨꯛꯇ ꯆꯠꯂꯨꯈꯤꯒꯦ, ꯊꯨꯅ ꯍꯜꯂꯛꯀꯦ꯫" ꯃꯦꯂꯩ ꯃꯃꯤꯠ ꯑꯗꯨꯅ ꯍꯥꯏꯐꯦꯠ ꯌꯦꯡꯈꯠꯂꯗꯨꯅ ꯍꯥꯏꯔꯛꯂꯝꯃꯤ, "ꯆꯠꯂꯨꯔꯣ, ꯉꯟꯅ ꯍꯜꯂꯛꯎꯀꯣ ꯏꯃꯥ꯫ ꯏꯃꯥꯒꯤ ꯍꯧꯅꯕꯤ ꯋꯥꯏꯊꯣꯡꯈꯤꯕ ꯃꯐꯝꯗꯒꯤ ꯁꯃꯥꯏ ꯂꯩꯒꯅꯤ ꯈꯪꯗꯕꯗꯣ ꯑꯃꯨꯛ ꯇꯧꯔꯨꯅꯨ꯫" ꯊꯔꯤꯛꯂꯩꯅ, "ꯅꯪꯒꯤ ꯊꯕꯛ ꯑꯗꯨ ꯃꯈꯥ ꯆꯠꯊꯍꯧꯔꯣꯀꯣ꯫" ꯑꯁꯤ ꯍꯥꯏꯔꯒ ꯊꯔꯤꯛꯂꯩ ꯊꯣꯛꯂꯛꯏ꯫ ꯀꯣꯟꯊꯣꯡ ꯑꯗꯨꯗ ꯃꯆꯥ ꯂꯦꯝꯕꯤꯒ ꯍꯦꯛ ꯃꯥꯌꯣꯛꯅꯔꯨꯔꯦ꯫ ꯂꯦꯝꯕꯤꯅ, "ꯏꯃꯥꯗꯤ ꯀꯗꯣꯝ ꯆꯠꯀꯗꯣꯏꯅꯣ?" ꯊꯔꯤꯛꯂꯩꯅ, "ꯑꯋꯥꯡ ꯂꯣꯡ ꯐꯥꯎꯕꯗ ꯌꯧꯔꯨꯒꯦ, ꯃꯪꯒꯣꯜꯗ ꯅꯇꯥ ꯂꯩꯍꯧꯕꯅꯤ, ꯆꯪꯉꯣ, ꯆꯪꯉꯣ꯫" ꯂꯦꯝꯕꯤꯅ, "ꯍꯣꯏ ꯏꯃꯥ꯫" ꯂꯦꯝꯕꯤ ꯑꯗꯨ ꯆꯪꯉꯛꯏ, ꯃꯇꯥꯅ ꯐꯝꯂꯤꯕ ꯐꯤꯗꯥ ꯑꯗꯨꯗ ꯙꯛ ꯂꯥꯎꯅ ꯐꯝꯊꯩ꯫ "ꯑꯣꯟꯊꯣꯛꯅꯁꯨ ꯊꯕꯛ ꯐꯈ꯭ꯔꯦꯗ ꯏꯇꯥꯁꯦ꯫" ꯃꯦꯂꯩꯅ, "ꯍꯧꯖꯤꯛ ꯋꯥꯏꯗ ꯐꯝꯕꯗ ꯉꯥꯏꯔꯤꯗ꯫" ꯂꯦꯝꯕꯤꯅ, "ꯅꯥꯃꯤꯕ ꯏꯁꯤꯛ ꯍꯨꯟꯕ ꯀꯥꯟꯁꯤꯗ ꯉꯥꯏꯍꯥꯛ ꯑꯗꯨ ꯀꯣꯏꯊꯣꯔꯛꯄꯅꯤ꯫ ꯅꯠꯇꯦꯅꯦ ꯏꯇꯥ ꯅꯪꯕꯨ, ꯈꯣꯏꯗꯥꯕ ꯃꯍꯥꯛꯀꯕꯨ ꯀꯔꯤ ꯃꯇꯥꯡ ꯌꯧꯔꯕꯒꯦꯅꯦ?" ꯃꯦꯂꯩꯅ, "ꯅꯍꯥꯟ ꯐꯨꯝꯗꯤ ꯊꯛꯇ ꯊꯦꯡꯅꯕꯗꯣ, ꯑꯗꯨꯒꯤ ꯃꯇꯨꯡ ꯊꯦꯡꯅꯗ꯭ꯔꯤꯗ꯫" ꯂꯦꯝꯕꯤꯅ, "ꯌꯥꯋꯥ ꯃꯤꯅꯝꯒꯅꯨꯀꯣ꯫" ꯃꯦꯂꯩꯅ, "ꯑꯁꯦꯡꯕꯅꯤ ꯏꯇꯥ꯫ ꯑꯗꯨꯕꯨ ꯈꯣꯏꯅꯧ, ꯑꯩꯒꯤ ꯃꯪꯂꯥꯟꯗꯗꯤ ꯃꯍꯥꯛꯄꯨ ꯃꯤꯀꯨꯞ ꯈꯨꯗꯤꯡ ꯎꯗꯨꯅꯇ ꯂꯩ꯫ ꯅꯤꯉꯣꯜ ꯃꯄꯣꯛꯇ ꯄꯣꯛꯂꯨꯕꯅ ꯂꯩꯀꯥꯏ ꯋꯥꯡꯃ ꯂꯥꯜꯂꯨꯕꯁꯨ ꯉꯝꯗꯦꯗꯣ꯫ ꯎꯅꯤꯡ ꯎꯅꯤꯡ ꯎꯖꯅꯤꯡꯕ ꯆꯦꯡꯂꯧ ꯁꯛ ꯑꯗꯣ ꯀꯩꯗꯧꯉꯩ ꯎꯒꯗꯕꯅꯣ? ꯃꯪꯂꯥꯟ ꯑꯁꯤꯈꯛ ꯉꯥꯏꯔꯗ꯭ꯔꯥ ꯈꯪꯗꯦ꯫" ꯂꯦꯝꯕꯤꯅ, "ꯑꯗꯨꯝꯅꯁꯨ ꯍꯥꯏꯒꯅꯨꯗ, ꯃꯇꯥꯡ ꯆꯥꯕ ꯋꯥꯡꯂꯦꯟ ꯁꯣꯏꯗꯅ ꯂꯥꯛꯀꯅꯤꯌꯦ꯫ ꯉꯥꯏꯕꯗ ꯀꯜꯂꯨ꯫ ꯃꯇꯥꯡ ꯃꯇꯝ ꯆꯥꯔꯀꯥꯟ ꯆꯥꯅꯤꯡꯕ ꯇꯥꯎꯖꯤꯡ ꯍꯩꯔꯥꯡ ꯑꯗꯨ ꯁꯣꯏꯗꯅꯃꯛꯀꯤ ꯄꯥꯜꯂꯛꯀꯅꯤ꯫ ꯅꯠꯇꯦ ꯍꯥꯏꯔꯒꯅ ꯅꯤꯡꯉꯣꯜ ꯈꯣꯡꯊꯥꯡ ꯑꯁꯤꯅ ꯊꯥꯡ ꯄꯥꯝꯃꯨ ꯃꯥꯕꯨ ꯆꯝꯂꯧ ꯐꯥꯏꯖꯥ ꯊꯤꯕꯒꯨꯝꯅ ꯃꯤꯠꯌꯦꯡ ꯋꯥꯡꯈꯥꯏꯅ ꯊꯤꯔꯨꯁꯤ ꯍꯥꯏꯕ꯭ꯔꯣ?" ꯃꯦꯂꯩꯅ, "ꯅꯪꯅ ꯍꯦꯛ ꯀꯥꯡꯂꯛꯄ ꯋꯥꯁꯤꯃ ꯀꯣ ꯏꯇꯥ꯫ ꯏꯇꯥ ꯅꯪ ꯂꯥꯛꯂꯤꯉꯩ ꯆꯦꯡꯖꯥ ꯃꯥꯕꯨ ꯄꯣꯛ ꯀꯨꯞꯁꯨ ꯃꯥꯕꯨꯁꯨ ꯆꯥꯈꯤꯁꯤ꯫ ꯑꯩꯁꯨ ꯆꯥꯅꯤꯡꯗꯨꯅ ꯂꯩꯔꯝꯂꯤꯕꯅꯤ, ꯐꯅ ꯑꯗꯨꯝ ꯐꯔꯦ꯫" ꯑꯁꯤ ꯍꯥꯏꯗꯨꯅ ꯃꯈꯣꯏ ꯑꯅꯤꯗꯨ ꯆꯥꯛꯈꯨꯝ ꯑꯗꯣꯝꯗ ꯆꯪꯈ꯭ꯔꯦ꯫ ꯍꯩꯔꯤꯅꯨ ꯌꯨꯝꯌꯥꯏ ꯑꯗꯨꯗ ꯐꯝ ꯃꯅꯥꯛꯇ ꯐꯝꯂꯤꯕ ꯃꯆꯥꯅꯨꯄꯤ ꯀ꯭ꯋꯥꯛꯂꯩꯕꯨ ꯌꯦꯡꯅ ꯍꯥꯏꯔꯛꯂꯝꯃꯤ, "ꯂꯥꯏꯔꯤꯛꯁꯤ ꯑꯆꯝꯕ ꯅꯠꯇꯦ꯫ ꯂꯥꯏꯔꯤꯛ ꯑꯁꯤꯗ ꯃꯌꯦꯛ ꯀꯌꯥꯅ ꯏꯗꯨꯅ ꯑꯔꯨꯕ ꯊꯕꯛ ꯀꯌꯥꯒꯤ ꯄꯣꯔꯝ ꯌꯥꯎꯔꯤꯕꯅꯤ꯫ ꯉꯁꯤꯗꯤ ꯏꯃꯥꯅ ꯂꯥꯏꯔꯤꯛ ꯑꯁꯤꯒꯤ ꯃꯔꯝꯗ ꯅꯤꯡꯊꯤꯅ ꯍꯥꯏꯔꯒꯦ ꯅꯉꯣꯟꯗ꯫" ꯀ꯭ꯋꯥꯛꯂꯩ ꯃꯃꯥꯒꯤ ꯋꯥ ꯑꯗꯨ ꯃꯨꯟꯅ ꯇꯥꯖꯩ꯫ "ꯂꯥꯏꯔꯤꯛ ꯑꯁꯤꯕꯨ ꯊꯋꯥꯏ ꯃꯤꯔꯦꯜ ꯍꯥꯏꯗꯨꯅ ꯀꯧꯏ꯫ ꯃꯁꯤꯗ ꯊꯋꯥꯏ ꯃꯤ ꯀꯧꯕꯒꯤ ꯇꯣꯉꯥꯟ ꯇꯣꯉꯥꯟꯕ ꯃꯈꯜ ꯀꯌꯥ ꯑꯃ ꯌꯥꯎꯔꯤ꯫ ꯑꯗꯨꯉꯩ ꯏꯄꯥ ꯏꯄꯨ ꯍꯥꯛꯇꯛꯇꯒꯤ ꯁꯤꯖꯤꯟꯅꯗꯨꯅ ꯂꯥꯛꯂꯕ ꯂꯥꯏꯔꯤꯛꯅꯤ꯫ ꯍꯧꯖꯤꯛꯇꯤ ꯃꯈꯣꯏ ꯄꯨꯝꯅꯃꯛ ꯊꯣꯛꯈ꯭ꯔꯦ꯫ ꯑꯩꯒꯤ ꯈꯨꯠꯇ ꯑꯃꯨꯛ ꯇꯥꯔꯦ꯫ ꯃꯃꯥꯡꯊꯛꯇ ꯍꯩꯔꯤꯅꯨ ꯑꯩꯅꯁꯨ ꯂꯥꯏꯔꯤꯛ ꯑꯁꯤꯒꯤ ꯃꯇꯦꯡꯗꯒꯤ ꯃꯍꯩ ꯀꯌꯥ ꯂꯧꯊꯣꯛꯇꯨꯅ ꯁꯤꯖꯤꯟꯅꯈ꯭ꯔꯦ꯫ ꯍꯧꯖꯤꯛꯁꯨ ꯂꯥꯏꯔꯤꯛ ꯑꯁꯤꯒꯤ ꯃꯇꯦꯡ ꯂꯧꯗꯕ ꯌꯥꯔꯣꯏꯗꯧꯔꯤ꯫" ꯀ꯭ꯋꯥꯛꯂꯩꯅ, "ꯏꯃꯥ, ꯑꯗꯨꯗꯤ ꯅꯆꯥ ꯑꯩꯒꯤ ꯊꯦꯡꯂꯧꯅꯤꯡ ꯑꯄꯥꯝꯕꯁꯦ ꯄꯥꯡꯊꯣꯛꯅꯕ ꯀꯔꯝ ꯃꯈꯜꯒꯤ ꯄꯣꯔꯝ ꯁꯤꯖꯤꯟꯅꯒꯗꯕꯅꯣ?" ꯍꯩꯔꯤꯅꯨꯅ, "ꯃꯍꯥꯛꯀꯤ ꯊꯋꯥꯏ ꯃꯤ ꯑꯗꯨꯕꯨ ꯀꯧꯕ ꯇꯥꯕꯅꯤ꯫ ꯊꯋꯥꯏ ꯃꯉꯥꯃꯛ ꯁꯨꯅꯕ ꯃꯤꯒꯧꯒꯅꯤ꯫ ꯂꯪ ꯑꯍꯤꯡꯕꯅ ꯊꯋꯥꯏ ꯃꯥꯕꯨ ꯆꯦꯠꯅ ꯄꯨꯟꯅ ꯊꯝꯒꯅꯤ꯫ ꯃꯁꯤ ꯃꯉꯥꯏ꯫ ꯑꯗꯨꯒ ꯈꯨꯗꯨꯝ ꯆꯜꯂꯕ ꯊꯋꯥꯏ ꯑꯗꯨꯕꯨ ꯂꯥꯏꯔꯤꯛ ꯑꯁꯤꯒꯤ ꯃꯇꯦꯡꯗꯒꯤ ꯑꯃꯨꯛ ꯃꯈꯥ ꯇꯥꯅ ꯅꯨꯡꯂꯛꯇ ꯍꯥꯏꯖꯤꯟꯗ ꯅꯟꯁꯤꯟꯗꯨꯅ ꯅꯝꯁꯤꯟꯗꯨꯅ ꯐꯥꯎꯕ ꯊꯝꯕ ꯌꯥꯏ꯫ ꯃꯗꯨꯅ ꯃꯄꯨ ꯀꯌꯥ ꯐꯥꯎꯕ ꯐꯥꯎꯒꯠꯄꯁꯨ ꯉꯝꯂꯣꯏ꯫ ꯑꯁꯤꯒꯨꯝꯕ ꯊꯕꯛ ꯑꯁꯤ ꯄꯥꯡꯊꯣꯛꯀꯦꯗꯅ ꯄꯥꯡꯊꯣꯛꯂꯕꯗꯤ ꯆꯤꯡꯅꯨꯡ ꯈꯨꯠꯀꯤ ꯅꯨꯡꯖꯥꯎ ꯀꯌꯥ ꯀꯌꯥ ꯂꯩꯕ ꯃꯐꯝ ꯑꯁꯤꯗ ꯑꯣꯏꯅ ꯄꯥꯡꯊꯣꯛꯅꯩ꯫" ꯀ꯭ꯋꯥꯛꯂꯩꯅ, "ꯊꯋꯥꯏ ꯃꯤ ꯑꯗꯨꯕꯨ ꯅꯝꯁꯤꯟꯕ ꯍꯥꯏꯕ?" ꯍꯩꯔꯤꯅꯨ ꯃꯆꯥꯅꯨꯄꯤ ꯑꯗꯨꯕꯨ ꯌꯦꯡꯅ ꯌꯥꯋꯥ ꯃꯈꯥ ꯇꯥꯔꯛꯂꯝꯃꯤ꯫ "ꯏꯃꯥꯗꯤ ꯑꯍꯜ ꯃꯇꯝ ꯑꯣꯏꯔꯦ꯫ ꯅꯪꯒꯤ ꯌꯨꯝꯂꯦꯞ ꯆꯥꯔ ꯇꯝꯅꯕ ꯂꯝꯕꯤ ꯑꯗꯨꯃꯗꯤ ꯅꯃꯥ ꯑꯩꯅ ꯁꯣꯏꯗꯅꯕ ꯁꯤꯜꯂꯝꯂꯒꯅꯤ꯫ ꯅꯪꯅ ꯁꯥꯒꯩ ꯀꯅꯥꯗ ꯑꯣꯟꯈ꯭ꯔꯕꯁꯨ ꯂꯥꯏꯔꯤꯛ ꯑꯁꯤꯃꯗꯤ ꯅꯪꯉꯣꯟꯗ ꯄꯤꯒꯅꯤꯌꯦ꯫ ꯃꯁꯤꯕꯨ ꯅꯪꯅ ꯀꯅꯥꯗꯁꯨ ꯈꯪꯍꯟꯗꯅ ꯆꯦꯛꯁꯤꯟꯅ ꯊꯝꯕ ꯇꯥꯏ꯫ ꯑꯔꯦꯝꯕꯗ ꯃꯥꯡꯍꯟꯕꯁꯨ ꯌꯥꯔꯣꯏ꯫" ꯀ꯭ꯋꯥꯛꯂꯩꯅ, "ꯏꯃꯥ, ꯅꯆꯥ ꯑꯩꯒꯤ ꯋꯥꯈꯜꯗ ꯀꯔꯤꯅꯣ ꯍꯥꯏꯕꯁꯤ ꯍꯥꯏꯉꯝꯗ ꯑꯗꯨꯃꯛ ꯇꯧꯗꯨꯅ ꯂꯩꯔꯦ꯫ ꯍꯣꯏ, ꯏꯃꯥꯒꯤ ꯌꯥꯊꯪ ꯇꯨꯡ ꯏꯟꯅ ꯂꯥꯏꯔꯤꯛ ꯑꯁꯤꯃꯗꯤ ꯑꯩꯍꯥꯛ ꯆꯦꯛꯁꯤꯟꯅ ꯊꯝꯖꯒꯦ꯫" ꯍꯩꯔꯤꯅꯨꯅ, "ꯑꯗꯨꯒ ꯋꯥꯐꯝ ꯑꯃꯅ, ꯅꯃꯥ ꯑꯩꯅ ꯑꯗꯨꯉꯩ ꯃꯇꯝꯗ ꯇꯨꯝꯗꯨꯅ ꯂꯩꯔꯨꯔꯕ ꯊꯋꯥꯏ ꯃꯤꯔꯦꯜ ꯑꯅꯤꯈꯛꯄꯨ ꯍꯧꯗꯣꯛꯂꯨꯕꯗꯣ ꯍꯧꯖꯤꯛꯇꯤ ꯂꯣꯏꯁꯤꯟꯕ ꯁꯨꯡꯌꯥꯃꯛ ꯌꯥꯗ꯭ꯔꯦ꯫ ꯃꯁꯤ ꯅꯠꯇ꯭ꯔꯕꯗꯤ ꯅꯃꯥ ꯑꯩꯒꯤ ꯏꯃꯤꯗ ꯃꯪꯂꯥꯟꯗ ꯇꯠꯇꯅ ꯀꯥꯏꯍꯧꯗꯨꯅ ꯂꯩꯔꯤ꯫ ꯍꯧꯖꯤꯛꯇꯤ ꯃꯈꯣꯏꯒꯤ ꯆꯥꯛꯊꯥꯁꯨ ꯇꯝꯕ ꯉꯝꯗ꯭ꯔꯦ꯫ ꯃꯁꯤ ꯄꯨꯝꯅꯃꯛ ꯅꯪꯅ ꯇꯧꯒꯗꯕꯅꯤ꯫" ꯀ꯭ꯋꯥꯛꯂꯩꯅ, "ꯏꯃꯥ, ꯑꯩ ꯃꯗꯨꯃꯗꯤ ꯇꯧꯕ ꯉꯝꯂꯣꯏ꯫ ꯐꯠꯇꯕ ꯊꯕꯛ ꯀꯌꯥꯗꯒꯤ ꯑꯩ ꯅꯥꯊꯩꯔꯒꯦ ꯅꯤꯡꯂꯕꯅꯤ꯫ ꯏꯃꯥꯅ ꯌꯥꯀꯥꯏꯈꯤꯕ ꯊꯋꯥꯏꯅꯤ꯫ ꯑꯗꯨꯃꯛ ꯏꯃꯥꯅ ꯁꯠꯇꯣꯛꯍꯟꯈꯣ꯫" ꯍꯥꯏꯔꯤꯅꯨꯅ, "ꯍꯥꯏ, ꯃꯗꯨ ꯍꯦꯛꯇ ꯌꯥꯗꯦꯅꯦ꯫ ꯃꯗꯨꯕꯨ ꯁꯠꯇꯣꯛꯍꯟꯅꯕ ꯍꯣꯠꯅꯕꯗ ꯑꯍꯜ ꯑꯣꯏꯔꯕ ꯅꯃꯥ ꯑꯩꯒꯤ ꯊꯋꯥꯏꯁꯦ ꯊꯥꯕ ꯐꯥꯎꯕ ꯌꯥꯔꯤꯕꯅꯤ꯫" ꯀ꯭ꯋꯥꯛꯂꯩꯅ, "ꯃꯗꯨ ꯑꯩ ꯈꯪꯗꯦ꯫ ꯏꯃꯥꯅ ꯉꯝꯂꯣꯏꯗꯕ ꯑꯣꯏꯔꯕꯗꯤ ꯀꯔꯤꯒꯤ ꯌꯥꯀꯥꯏꯍꯜꯂꯨꯔꯤꯕꯅꯣ? ꯃꯗꯨꯒꯤ ꯆꯩꯅꯥꯗꯤ ꯑꯩ ꯀꯤꯖꯩ꯫ ꯉꯝꯖꯔꯣꯏ ꯑꯗꯨꯝꯅ ꯇꯧꯕꯒ꯫ ꯏꯃꯥꯅ ꯇꯧꯗ ꯌꯥꯗꯦ ꯍꯥꯏꯔꯒꯅ ꯀꯅꯥꯅꯣ ꯑꯃ ꯇꯥꯟꯅꯔꯒ ꯇꯧꯍꯟꯕꯤꯔꯣ꯫ ꯅꯆꯥ ꯑꯩꯗꯤ ꯉꯝꯂꯣꯏ ꯍꯥꯏꯔꯤꯕꯁꯤꯅꯤ꯫" ꯍꯥꯏꯔꯤꯅꯨꯅ, "ꯀꯌꯥꯗꯅꯣ ꯌꯦꯡꯉꯨꯅꯤ ꯑꯁꯤ꯫" ꯑꯁꯣꯝꯗꯅ ꯅꯨꯡꯒꯥꯔꯤ ꯈꯣꯡꯌꯥꯟꯊꯛ ꯑꯗꯨꯗ ꯍꯤꯞꯂꯤ꯫ ꯃꯁꯥꯗꯨ ꯏꯅꯨꯡ ꯅꯨꯡꯉꯥꯏꯇ꯭ꯔꯦ꯫ ꯀꯣꯔꯧ ꯁꯤꯡꯃꯨꯝ ꯈꯔꯅꯤ ꯁꯨꯖꯤꯜꯂꯛꯂꯤ꯫ ꯃꯁꯥꯗꯨ ꯉꯝꯂꯛꯇꯕꯅ ꯃꯔꯝ ꯑꯣꯏꯔꯒ ꯋꯥꯈꯜ ꯑꯗꯨꯗꯁꯨ ꯅꯠꯇ ꯅꯠꯇꯕ ꯀꯌꯥ ꯑꯃ ꯈꯜꯂꯛꯂꯝꯃꯤ꯫ ꯃꯆꯥꯅꯤꯄꯥꯕꯨ ꯌꯦꯡꯅ ꯍꯥꯏꯔꯛꯂꯝꯃꯤ, "ꯀꯣꯏꯔꯦꯟ, ꯍꯧꯖꯤꯛꯇꯤ ꯅꯪꯁꯨ ꯁꯔꯦꯞ ꯀꯥꯡꯗꯣꯡ ꯅꯤꯡꯊꯤꯅ ꯃꯄꯨꯡ ꯐꯥꯔꯦ꯫ ꯅꯪꯒꯤꯁꯨ ꯁꯪꯒꯣꯏ ꯂꯨꯀꯣꯏ ꯇꯦꯛꯄꯒꯤ ꯃꯇꯝ ꯑꯗꯨ ꯌꯧꯔꯕꯅꯤ꯫ ꯅꯃꯥ ꯑꯩꯅ ꯅꯈꯣꯏꯒꯤ ꯂꯛꯇ ꯂꯩꯔꯤꯉꯩ ꯊꯨꯅ ꯇꯔꯥ ꯍꯩꯖꯤꯡ ꯈꯔꯥꯏ ꯄꯨꯅꯕ ꯊꯧꯔꯥꯡꯁꯤ꯫" ꯀꯣꯏꯔꯦꯟ ꯉꯝꯕꯅ, "ꯏꯃꯥꯕꯨ ꯉꯥꯎꯔꯕꯔꯣ? ꯍꯦꯗꯣꯟ ꯑꯍꯦ ꯆꯜꯂꯤꯕꯗꯨ ꯍꯥꯟꯅ ꯐꯅꯕ ꯍꯣꯠꯅꯈꯤꯁꯤ꯫ ꯃꯗꯨꯒꯤ ꯋꯥꯐꯝ ꯑꯗꯨꯗꯤ ꯀꯣꯟꯅ ꯈꯟꯅꯁꯤꯗ ꯏꯃꯥ꯫" ꯅꯨꯡꯒꯥꯔꯩꯅ, "ꯑꯅꯥꯕꯁꯤ ꯐꯅꯤꯡꯉꯥꯏ ꯋꯥꯈꯜ ꯅꯨꯡꯉꯥꯏꯍꯟꯕ ꯑꯃ ꯃꯊꯧ ꯇꯥꯏ꯫ ꯃꯁꯤꯗ ꯅꯪꯒꯤ ꯃꯈꯥꯁꯨ ꯄꯣꯜꯂꯤ꯫ ꯏꯃꯥꯒꯤ ꯑꯅꯤꯡꯕ ꯑꯄꯥꯝꯕꯁꯤ ꯅꯪꯅ ꯊꯨꯡꯍꯜꯂꯕꯗꯤ ꯅꯃꯥ ꯑꯩꯁꯨ ꯀꯨꯏꯅ ꯁꯥꯡꯅ ꯄꯨꯟꯁꯤꯈꯤꯒꯗꯧꯔꯤ꯫" ꯀꯣꯏꯔꯦꯟ ꯉꯝꯕ ꯃꯃꯥꯒꯤ ꯋꯥꯐꯝ ꯑꯗꯨꯗ ꯍꯥꯏꯐꯝ ꯈꯪꯖꯗꯦ꯫ ꯅꯨꯡꯒꯥꯔꯩ ꯃꯆꯥ ꯑꯗꯨꯕꯨ ꯌꯦꯡꯅ ꯇꯞꯅ ꯃꯈꯥ ꯇꯥꯔꯛꯂꯝꯃꯤ꯫ "ꯑꯗꯨꯉꯩ ꯍꯧꯅꯨꯕ ꯍꯧꯅꯨꯕꯤ ꯑꯣꯏꯔꯤꯉꯩ, ꯂꯣꯏꯕꯤꯁꯤꯡꯗ ꯂꯩꯔꯤꯉꯩ, ꯑꯁꯨꯝꯅꯁꯨ ꯋꯥꯈꯜ ꯅꯣꯡꯃꯗ ꯇꯧꯔꯨꯗꯦ꯫ ꯏꯁꯥꯕꯤ ꯃꯍꯥꯛꯅꯁꯨ ꯑꯩꯕꯨ ꯊꯥꯗꯣꯛꯇꯨꯅ ꯆꯠꯈꯤꯒꯅꯤ ꯈꯜꯂꯨꯗꯦ꯫ ꯃꯗꯨꯒꯤ ꯃꯇꯨꯡ ꯀꯣꯟꯅ ꯊꯪꯗ ꯈꯥꯡꯄꯣꯛ ꯁꯪ ꯑꯗꯨꯗ ꯂꯩꯔꯤꯉꯩ, ꯅꯣꯡꯃꯒꯤ ꯑꯍꯤꯡ ꯑꯃꯗ ꯅꯨꯡꯒꯥꯏ ꯄꯥꯠꯀꯤ ꯅꯨꯡꯒꯥꯔꯩ ꯆꯔꯣꯡ ꯃꯊꯛꯇ ꯀꯣꯡꯌꯥꯡ ꯆꯩꯁꯨꯒꯨꯝ ꯋꯥꯁꯥ ꯑꯃ ꯇꯥꯗꯨꯅ ꯂꯩꯔꯝꯈꯤ꯫ ꯃꯈꯣꯡꯅ ꯁꯤꯂꯧ ꯂꯪꯆꯥꯛꯀꯨꯝ, ꯃꯇꯣꯜꯅ ꯈꯝꯕ꯭ꯔꯪꯅꯅ ꯌꯥꯡꯗꯧ ꯂꯝꯕꯤꯒꯨꯝ, ꯃꯗꯨꯕꯨ ꯀꯥꯡꯖꯩ ꯍꯥꯏꯗꯨꯅ ꯈꯪꯅꯩ꯫ ꯃꯗꯨꯕꯨ ꯈꯨꯟꯗꯨꯅ ꯊꯝꯈꯤ꯫ ꯐꯠꯇꯕ ꯁꯥꯔꯣꯏ ꯇꯤꯟꯃꯨ ꯂꯩꯃꯨ ꯀꯌꯥꯗꯒꯤ ꯀꯥꯡꯖꯩ ꯑꯁꯤꯅ ꯉꯥꯛꯊꯣꯛꯄ ꯉꯝꯃꯤ꯫ ꯅꯄꯥꯟ ꯄꯟꯊꯧ ꯃꯣꯡꯌꯥꯝꯕꯅ ꯏꯃꯥ ꯏꯆꯥ ꯑꯅꯤꯒꯤꯗꯃꯛꯇ ꯁꯤꯟꯅꯕꯤꯔꯝꯕ ꯈꯨꯗꯣꯜꯅꯤ꯫ ꯃꯗꯨꯕꯨ ꯅꯪꯅ ꯑꯃꯨꯛ ꯆꯦꯛꯁꯤꯟꯅ ꯊꯝꯃꯛꯎꯀꯣ꯫ ꯀꯣꯔꯕꯥꯛ ꯆꯨꯝꯕ ꯅꯄꯥ ꯃꯣꯡꯌꯥꯝꯕꯒꯤ ꯍꯩꯁꯤꯡꯕꯒꯤ ꯃꯍꯩꯅ ꯂꯥꯏ ꯅꯨꯔꯥ ꯇꯔꯦꯠꯄꯨ ꯐꯥꯗꯨꯅ ꯁꯤꯖꯤꯟꯅꯈꯤ꯫ ꯑꯩꯈꯣꯏꯅ ꯂꯩꯔꯤꯕ ꯌꯨꯝꯖꯥꯎ ꯑꯁꯤꯕꯨ ꯑꯍꯤꯡ ꯑꯃꯗ ꯁꯥꯟꯈꯤ꯫ ꯃꯐꯝ ꯑꯁꯤꯗ ꯏꯅꯧ ꯅꯧꯅ ꯈꯨꯟꯊꯣꯛꯏ ꯍꯥꯏꯗꯨꯅ ꯑꯅꯧꯕ ꯀꯣꯂꯣꯏꯈꯤ꯫ ꯀꯣꯏꯔꯦꯟꯉꯝꯕꯅ, "ꯀꯔꯤ? ꯂꯥꯏ ꯅꯨꯔꯥ ꯍꯥꯏꯕ?" ꯀꯣꯏꯔꯦꯟꯉꯝꯕ ꯋꯥꯈꯜ ꯑꯗꯨꯗ ꯃꯃꯥꯡꯊꯛꯇ ꯃꯍꯥꯛꯀ ꯊꯦꯡꯅꯈꯤꯕ ꯂꯥꯏ ꯅꯨꯔꯥ ꯑꯗꯨ ꯈꯪꯅꯤꯡ ꯅꯤꯡꯁꯤꯡꯉꯛꯑꯝꯃꯤ꯫ ꯋꯥꯈꯜꯗ ꯃꯗꯣꯝ ꯈꯟꯖꯔꯤ, "ꯄꯟꯊꯧꯒꯤ ꯂꯃꯟ ꯈꯨꯝꯒꯦꯅꯤ꯫ ꯃꯆꯥ ꯑꯩꯉꯣꯟꯗ ꯂꯥꯡꯕꯨ ꯊꯥꯛꯏꯕ꯭ꯔꯥ? ꯑꯩꯅ ꯈꯣꯡꯊꯥꯡ ꯆꯦꯛꯁꯤꯟꯅ ꯊꯥꯡꯕ ꯇꯥꯏ꯫" ꯅꯨꯡꯒꯥꯔꯩꯅ, "ꯏꯃꯥꯒꯤ ꯄꯣꯂꯣꯏꯗꯤ ꯉꯁꯤ ꯍꯌꯦꯡ ꯈꯪꯕ ꯅꯠꯇꯦ꯫ ꯃꯪꯂꯥꯟꯗꯁꯨ ꯅꯄꯥꯕꯨ ꯇꯣꯏꯅ ꯃꯧꯏ꯫ ꯀꯔꯤꯕꯨ ꯊꯣꯛꯂꯒꯕ ꯈꯪꯗ꯭ꯔꯦ꯫" ꯃꯃꯥꯒꯤ ꯋꯥꯗꯨ ꯇꯥꯕꯗ ꯀꯣꯏꯔꯦꯟꯉꯝꯕ ꯃꯊꯃꯣꯏ ꯑꯗꯨ ꯅꯨꯡꯁꯤꯔꯛ ꯃꯤꯠꯂꯨꯗ ꯄꯤꯔꯥꯡ ꯏꯍꯧꯔꯛꯏ꯫ "ꯏꯃꯥ, ꯀꯔꯤꯁꯨ ꯇꯧꯔꯣꯏꯌꯦ꯫ ꯏꯃꯥꯅ ꯅꯨꯡꯉꯥꯏꯅꯤꯡꯉꯥꯏ ꯏꯃꯥꯒꯤ ꯑꯄꯥꯝꯕꯗꯨ ꯅꯆꯥ ꯑꯩꯅ ꯊꯨꯡꯍꯜꯂꯒꯅꯤ꯫ ꯊꯋꯥꯡꯄꯥꯠ ꯑꯁꯤꯒꯤ ꯋꯥꯡꯃꯗ ꯂꯩꯔꯤꯕ ꯈꯨꯜ ꯑꯁꯤꯗꯒꯤ ꯅꯆꯥ ꯑꯩꯅ ꯈꯣꯏꯗꯥꯖꯕ ꯀꯅꯥꯒꯨꯝꯕꯤ ꯑꯃꯈꯛ ꯂꯩ꯫ ꯃꯍꯥꯛꯄꯨ ꯄꯨꯗꯨꯅ ꯏꯃꯥꯒꯤ ꯅꯥꯛꯇꯕꯨ ꯂꯦꯡꯗꯅ ꯊꯝꯂꯒꯦ꯫" ꯃꯆꯥꯒꯤ ꯋꯥꯐꯝ ꯑꯗꯨꯗ ꯅꯨꯡꯒꯥꯔꯩ ꯍꯔꯥꯎꯖꯔꯝꯃꯤ꯫ ꯀꯣꯏꯔꯦꯟꯉꯝꯕꯅ, "ꯉꯁꯤꯃꯛꯇꯤ ꯈꯨꯌꯧꯅꯃꯜꯂꯤ ꯏꯃꯥ꯫ ꯏꯃꯥꯅ ꯅꯨꯃꯤꯠ ꯈꯔꯇꯗꯤ ꯃꯇꯝ ꯄꯤꯅꯕꯤꯌꯨ꯫" ꯑꯁꯤ ꯍꯥꯏꯔꯝꯂꯒ ꯀꯣꯏꯔꯦꯟꯉꯝꯕ ꯃꯄꯥꯜ ꯑꯗꯣꯝꯗ ꯊꯣꯛꯈ꯭ꯔꯦ꯫ ꯃꯍꯥꯛꯄꯨ ꯌꯦꯡ ꯅꯨꯡꯒꯥꯔꯩ ꯃꯊꯟꯗ ꯈꯟꯖꯩ, "ꯀꯌꯥꯗ ꯅꯨꯡꯁꯤꯈ꯭ꯔꯕ ꯏꯆꯥꯗꯨ ꯌꯦꯡꯉꯨꯅꯦ꯫ ꯃꯃꯥ ꯑꯩꯕꯨ ꯀꯌꯥꯗ ꯅꯤꯡꯖꯔꯤꯕ꯫ ꯃꯄꯣꯛ ꯃꯄꯣꯛ ꯈꯨꯗꯤꯡꯗ ꯑꯐꯕ ꯌꯥꯝꯖꯦꯡꯇꯃꯛ ꯑꯣꯏꯕ ꯑꯣꯏꯌꯨꯀꯣ꯫ ꯏꯆꯥꯅ ꯍꯔꯥꯎꯅ ꯅꯨꯡꯉꯥꯏꯅ ꯂꯩꯔꯒ ꯅꯄꯥꯒꯤ ꯊꯋꯥꯏꯅꯁꯨ ꯄꯦꯟꯖꯕ ꯑꯣꯏꯁꯅꯨ꯫" ꯂꯩꯀꯥꯏꯒꯤ ꯑꯍꯜ ꯂꯃꯟ ꯈꯔꯅ ꯃꯪꯂꯦꯝꯒꯤ ꯂꯨꯍꯣꯡꯕꯅꯤ ꯍꯥꯏꯗꯨꯅ ꯈꯨꯜ ꯑꯗꯨꯃꯛꯇꯗꯒꯤ ꯂꯩꯁꯥꯕꯤ ꯑꯃꯕꯨ ꯁꯨꯃꯥꯡ ꯀꯥꯔꯨꯏ꯫ ꯅꯨꯄꯤ ꯑꯗꯨꯒꯤ ꯃꯃꯥ ꯃꯄꯥꯅꯁꯨ ꯍꯔꯥꯎ ꯍꯔꯥꯎꯅ ꯌꯥꯕꯤꯔꯛꯈꯤ꯫ ꯄꯥꯎ ꯑꯁꯤ ꯇꯥꯕꯗ ꯃꯪꯂꯦꯝ, ꯁꯥꯖꯧ ꯃꯈꯣꯏ ꯑꯅꯤꯃꯛ ꯌꯥꯝꯅ ꯍꯔꯥꯎꯖꯔꯝꯃꯤ꯫ ꯃꯆꯤꯜ ꯃꯅꯥꯎ ꯑꯅꯤ ꯑꯗꯨ ꯅꯨꯃꯤꯗꯥꯡꯒꯤ ꯆꯥꯛ ꯑꯗꯨ ꯆꯥꯅ ꯆꯥꯅ ꯋꯥꯔꯤ ꯁꯥꯟꯅꯔꯤ꯫ ꯁꯥꯖꯧꯅ, "ꯇꯥꯆꯧ, ꯍꯌꯦꯡ ꯏꯇꯩꯃ ꯂꯩꯔꯀꯥꯟꯗ ꯅꯅꯥꯎꯕꯨ ꯊꯤꯅ ꯇꯧꯕꯤꯕ ꯀꯥꯏꯗꯨꯗꯤ ꯌꯥꯔꯣꯏꯀꯣ?" ꯃꯪꯂꯦꯝꯅ, "ꯏꯅꯥꯎꯕꯨ ꯀꯔꯤꯒꯤ ꯇꯥꯊꯤꯅ ꯇꯧꯗꯣꯏꯅꯣ? ꯏꯅꯥꯎꯃꯨꯛ ꯅꯨꯡꯁꯤꯕ ꯀꯅꯥ ꯂꯩꯇꯦ꯫ ꯅꯌꯥꯝꯕꯒꯤꯗꯤ ꯅꯍꯥꯛ ꯅꯠꯇꯅ ꯀꯅꯥꯁꯨ ꯂꯩꯇꯦ꯫ ꯃꯤꯃꯥꯟꯅꯗ꯭ꯔꯕ ꯑꯩꯕꯨ ꯆꯦꯛꯁꯤꯟꯅ ꯋꯥꯅ ꯁꯦꯟꯅꯖꯔꯛꯄ ꯑꯩꯒꯤ ꯏꯅꯥꯎꯅꯤ ꯅꯪꯗꯤ꯫ ꯑꯗꯨꯒꯨꯝꯕ ꯁꯦꯔꯥꯟꯅꯕ ꯋꯥꯈꯜ ꯑꯗꯨ ꯈꯟꯒꯅꯨꯀꯣ꯫ ꯁꯥꯖꯧ ꯍꯥꯏꯐꯦꯠ ꯅꯣꯛꯂꯒ, "ꯐꯥꯒꯤ ꯇꯧꯕꯅꯤꯗ ꯇꯥꯆꯧ꯫" ꯃꯪꯂꯦꯝꯅ, "ꯑꯩꯒꯤꯁꯤ ꯍꯦꯛ ꯂꯨꯍꯣꯡꯕ ꯂꯣꯏꯕꯒ ꯏꯅꯥꯎꯒꯤꯁꯨ ꯏꯅꯥꯎꯅ ꯄꯥꯝꯖꯕ ꯅꯨꯄꯤ ꯊꯤꯗꯨꯅ ꯅꯌꯥꯝꯕ ꯑꯩꯅ ꯂꯨꯍꯣꯡꯕꯤꯒꯅꯤ꯫" ꯁꯥꯖꯧꯅ, "ꯑꯩꯒꯤꯗꯤ ꯃꯇꯝ ꯋꯥꯠꯂꯤꯗ ꯇꯥꯆꯧ꯫" ꯃꯪꯂꯦꯝꯅ, "ꯆꯍꯤ 30 ꯍꯦꯜꯂꯕ ꯅꯪꯅꯁꯨ ꯃꯇꯝ ꯋꯥꯠꯂꯤ ꯀꯥꯏꯅꯤ꯫ ꯄꯥꯈꯪꯒꯤ ꯃꯇꯝ ꯑꯗꯨ ꯍꯦꯟꯗꯣꯛꯀꯗꯧꯔꯕꯅꯤ꯫" ꯁꯥꯖꯧꯅ, "ꯍꯣꯏꯁꯦ, ꯃꯗꯨꯒꯤ ꯋꯥꯗꯨꯃ ꯀꯣꯟꯅ ꯑꯃꯨꯛ ꯈꯟꯅꯔꯁꯤ꯫" ꯃꯇꯝ ꯑꯗꯨ ꯈꯔꯗꯤ ꯉꯜꯂꯤ, ꯑꯗꯨꯕꯨ ꯈꯣꯟꯖꯦꯜ ꯑꯃꯅ ꯊꯃꯣꯏ ꯁꯣꯛꯅ ꯏꯁꯩꯒꯤ ꯇꯥꯟꯊꯥꯗ ꯅꯤꯡꯊꯤꯅ ꯉꯥꯡꯂꯛꯂꯝꯃꯤ꯫ "ꯁꯤꯌꯣꯝ ꯅꯨꯡꯒꯤ ꯅꯋꯥꯋꯣ, ꯇꯥꯏꯕꯪ ꯐꯥꯎꯕꯅꯤ ꯈꯟꯖꯧꯋꯣ, ꯂꯣꯏꯗꯝ ꯊꯥꯖ ꯊꯣꯛꯂꯦꯋꯣ, ꯅꯪꯒꯤ ꯈꯤꯠꯅ ꯌꯦꯡꯂꯋꯣ, ꯊꯥꯖ ꯃꯥꯕꯨ ꯌꯦꯡꯂꯒ, ꯄꯥꯔꯤ ꯅꯪꯕꯨ ꯅꯥꯎꯁꯨꯝꯒꯦ꯫ ꯍꯥꯗ ꯀꯥꯎꯖꯤꯡ ꯍꯔꯧꯋꯣ, ꯅꯤꯡ ꯅꯤꯡ ꯃꯈꯣꯜꯁꯨ ꯈꯣꯡꯂꯅꯨ, ꯏꯆꯥꯅ ꯇꯨꯝꯕ ꯀꯥꯏꯈꯤꯅꯤ꯫ ꯍꯥꯗ ꯅꯥꯃꯤꯕ ꯅꯪꯁꯨ ꯁꯤꯜꯂꯛꯈꯤꯅꯨ, ꯏꯆꯥꯒꯤ ꯃꯤꯀꯞ ꯊꯣꯛꯂꯛꯀꯅꯤ꯫" ꯃꯆꯤꯟ ꯃꯅꯥꯎ ꯑꯅꯤꯗꯣ ꯆꯥꯛ ꯆꯥꯗꯨꯅ ꯂꯩꯔꯝꯕꯗꯣ ꯈꯣꯟꯖꯦꯜ ꯑꯗꯨ ꯇꯥꯕꯗ ꯆꯞ ꯂꯦꯞꯄꯤ꯫ ꯃꯃꯤꯠ ꯑꯗꯨꯅ ꯑꯋꯥꯡ ꯄꯥꯡꯅ ꯑꯣꯜꯂꯒ ꯌꯦꯡꯉꯤ꯫ ꯈꯣꯟꯖꯦꯜ ꯑꯗꯨꯅ ꯑꯃꯨꯛ ꯃꯈꯥ ꯇꯥꯔꯛꯂꯝꯃꯤ꯫ "ꯄꯟꯊꯧ ꯐꯠꯇꯦ, ꯏꯆꯥꯒꯤ ꯌꯥꯏꯕꯤꯕꯨ ꯃꯍꯥꯛꯅ ꯂꯧꯕꯅꯤ꯫ ꯏꯆꯥꯕꯨ ꯍꯥꯠꯄꯒꯤ ꯂꯃꯟꯗꯤ ꯅꯃꯥ ꯑꯩꯅ ꯁꯤꯡꯒꯅꯤ꯫ ꯁꯦ, ꯏꯆꯥ ꯇꯨꯝꯂꯣ, ꯅꯃꯥꯅ ꯅꯥꯎꯁꯨꯝ ꯏꯁꯩꯕꯨ ꯁꯛꯂꯒꯦ꯫" ꯑꯃꯨꯛ ꯈꯣꯟꯖꯦꯜ ꯑꯗꯨ ꯇꯥꯈꯤꯔꯦ꯫ ꯃꯪꯂꯦꯝ ꯁꯥꯖꯧ ꯃꯈꯣꯏ ꯑꯅꯤꯗꯨ ꯄꯥꯈꯠꯄꯗꯤ ꯐꯥꯎꯔꯦ, ꯑꯗꯨꯕꯨ ꯅꯤꯄꯥ ꯉꯥꯛꯇ ꯃꯈꯣꯏ ꯑꯅꯤ ꯁꯨꯕꯅ ꯊꯣꯏꯅ ꯍꯦꯟꯅꯗꯤ ꯀꯤꯔꯨꯗ꯭ꯔꯦ꯫ ꯀꯣꯜ-ꯂꯤꯛ ꯋꯥꯏꯔꯝ ꯑꯗꯨ ꯊꯨꯅ ꯂꯣꯏꯁꯤꯜꯂꯤ꯫ ꯁꯥꯖꯧꯅ, "ꯇꯥꯆꯧ, ꯉꯔꯥꯡꯁꯨ ꯑꯍꯤꯡꯗ ꯅꯍꯥꯛ ꯃꯪꯂꯥꯛꯅꯩ꯫ ꯉꯁꯤ ꯑꯩꯒ ꯄꯨꯟꯅ ꯇꯨꯝꯂꯁꯤ꯫" ꯃꯪꯂꯦꯝꯅ, "ꯀꯔꯤꯁꯨ ꯇꯧꯔꯣꯏꯁꯤ꯫" ꯁꯥꯖꯧꯅ, "ꯃꯗꯨ ꯌꯥꯗꯦ ꯇꯥꯆꯧ꯫" ꯃꯌꯥꯝꯕ ꯃꯪꯂꯦꯝꯒꯤ ꯐꯃꯨꯡ ꯑꯗꯨꯗ ꯀꯥꯈꯠ ꯃꯆꯤꯟ ꯃꯅꯥꯎ ꯑꯗꯨ ꯄꯨꯟꯅ ꯇꯨꯝꯃꯤꯟꯅꯩ꯫ ꯑꯁꯣꯝꯗꯅ ꯊꯥꯖꯒꯤ ꯊꯋꯥꯏ ꯃꯤꯔꯦꯜ ꯑꯗꯨꯅ ꯑꯍꯤꯡ ꯑꯗꯨꯗ ꯑꯁꯨꯝ ꯂꯥꯛꯄꯅ ꯂꯩꯕꯨꯡ ꯑꯃ ꯂꯩꯔꯤꯕꯗꯨ ꯎꯔꯦ꯫ ꯂꯩꯕꯨꯡ ꯑꯗꯨꯗ ꯉꯥꯏꯍꯥꯛ ꯐꯝꯊꯈꯤꯒꯦ ꯈꯟ ꯃꯐꯝ ꯑꯗꯨ ꯇꯝꯅ ꯂꯥꯛꯏ꯫ ꯂꯩꯕꯨꯡ ꯑꯗꯨꯒꯤ ꯍꯦꯛ ꯅꯥꯀꯜꯗꯅ ꯔꯥꯁꯤꯇꯣꯝꯕꯤꯒꯤ ꯃꯃꯥꯒꯤ ꯃꯌꯨꯝ꯫ ꯃꯆꯥ ꯄꯤꯁꯛ ꯇꯔꯪ ꯈꯣꯝꯕꯤ ꯑꯗꯨꯒ ꯄꯨꯟꯅ ꯇꯨꯝꯃꯤꯟꯅꯈ꯭ꯔꯕꯅꯤ꯫ ꯊꯋꯥꯏ ꯑꯗꯨ ꯂꯩꯕꯨꯡ ꯑꯗꯨꯗ ꯐꯝ ꯋꯥꯈꯜ ꯈꯜꯂꯤ꯫ "ꯂꯥꯛꯆꯩꯗ, ꯁꯥꯃꯨ ꯍꯛꯆꯥꯡ ꯄꯣꯂꯥꯡ ꯑꯁꯤꯗꯃꯛ ꯃꯉꯥꯏꯈꯤꯕꯅꯤ꯫ ꯃꯍꯥꯛꯅ ꯑꯩꯒꯤ ꯊꯋꯥꯏ ꯃꯤꯔꯦꯜ ꯑꯁꯤꯕꯨ ꯆꯤꯡꯗꯨꯅ ꯆꯐꯨ ꯑꯍꯤꯡꯕꯗꯨꯒꯤ ꯃꯅꯨꯡꯗ ꯂꯥꯔꯣꯟ ꯇꯔꯦꯠ ꯊꯥꯗꯨꯅ ꯆꯦꯠꯅ ꯈꯨꯝꯖꯤꯟꯗꯨꯅ ꯂꯝꯈꯥꯏ ꯑꯗꯨꯗ ꯐꯨꯝꯖꯤꯟꯈꯤꯕꯅꯤ꯫ ꯄꯨꯝꯅꯃꯛ ꯑꯁꯤ ꯈꯪꯅ ꯈꯪꯅ ꯄꯥꯡꯗꯕ ꯑꯃꯒꯨꯝ ꯑꯩꯍꯥꯛꯁꯨ ꯀꯔꯤꯁꯨ ꯇꯧꯕ ꯉꯝꯍꯧꯗ꯭ꯔꯦ꯫ ꯅꯨꯡꯁꯤꯗ ꯃꯇꯝ ꯑꯗꯨ, ꯂꯩꯁꯥ ꯃꯄꯨꯡ ꯐꯥꯔꯛꯂꯤꯉꯩ ꯃꯇꯝ ꯑꯗꯨ, ꯃꯐꯝ ꯑꯁꯤꯃꯛꯇꯗ ꯑꯣꯏꯔꯝꯒꯅꯤ꯫ ꯏꯇꯥ ꯂꯩꯃꯨꯕꯤꯒ ꯆꯦꯟꯅ ꯆꯣꯡꯅ ꯁꯥꯟꯅꯈꯤꯕꯗꯨ ꯀꯣꯔꯕꯥꯛ ꯆꯨꯝꯕ ꯃꯍꯥꯛꯀ ꯂꯣꯏꯅꯩ ꯇꯤꯟꯅꯩ ꯍꯥꯏꯗꯨꯅ ꯄꯨꯝꯅꯃꯛ ꯑꯁꯤ ꯇꯧꯔꯤꯕꯅꯤ꯫ ꯑꯣꯟꯊꯣꯛꯄꯅꯤ ꯇꯥꯏꯕꯪ ꯃꯤ, ꯑꯗꯨꯛ ꯍꯛꯅ ꯃꯤꯅꯨꯡꯁꯤ ꯂꯩꯃꯟꯗꯦ꯫ ꯑꯗꯨꯕꯨ ꯄꯨꯝꯅꯃꯛ ꯍꯧꯈ꯭ꯔꯦ꯫ ꯌꯨ ꯀꯌꯥ ꯀꯌꯥ ꯊꯋꯥꯏ ꯃꯤꯔꯦꯜ ꯑꯩꯍꯥꯛꯄꯨ ꯅꯝꯁꯤꯟꯗꯨꯅ ꯊꯝꯂꯝꯕꯅꯤ꯫ ꯍꯧꯖꯤꯛꯇꯤ ꯏꯅꯧ ꯅꯧꯅ ꯑꯃꯨꯛ ꯌꯥꯀꯥꯏꯍꯜꯂꯤ꯫ ꯑꯃꯨꯛ ꯍꯟꯅ ꯑꯩꯒꯤ ꯊꯋꯥꯏ ꯑꯁꯤꯅꯗꯤ ꯂꯩꯔꯣꯜꯅꯨꯡꯗ ꯆꯪꯈ꯭ꯔꯔꯣꯏꯀꯣ꯫" ꯊꯥꯖꯒꯤ ꯊꯋꯥꯏ ꯑꯗꯨꯅ ꯑꯍꯥꯡꯕ ꯃꯂꯪ ꯑꯗꯨꯕꯨ ꯌꯦꯡꯅ ꯍꯥꯏꯔꯛꯂꯝꯃꯤ꯫ "ꯍꯥꯗ ꯑꯊꯦꯡꯕ ꯑꯍꯤꯡ ꯇꯥꯡꯂꯧ, ꯅꯪꯗꯤ ꯄꯨꯝꯅꯃꯛ ꯈꯪꯂꯝꯒꯅꯤ꯫ ꯊꯃꯣꯏ ꯑꯩꯒꯤ ꯑꯋꯥꯕꯁꯨ ꯁꯣꯏꯗꯅ ꯎꯔꯝꯒꯅꯤ꯫ ꯍꯝꯆꯠꯅꯕ ꯊꯋꯥꯏ ꯑꯁꯤꯅ ꯃꯂꯪ ꯄꯥꯜ ꯑꯁꯤꯗ ꯇꯥꯎꯗꯨꯅ ꯂꯩꯔꯤꯕꯁꯤ ꯑꯣꯟꯊꯣꯛꯅꯁꯨ ꯋꯥꯔꯦꯗ꯫ ꯊꯋꯥꯏ ꯑꯃꯒꯤ ꯃꯒꯨꯟ ꯉꯥꯛ ꯑꯩꯁꯨ ꯇꯝꯊꯤꯕ ꯍꯥꯏꯕꯗꯨ ꯑꯣꯜꯂꯕꯅꯤ꯫" ꯇꯥꯟꯖꯥ ꯑꯁꯤꯗ ꯍꯦꯛ ꯊꯪꯅꯅ ꯂꯩꯔꯤꯕ ꯌꯨꯝ ꯑꯗꯨꯗꯒꯤ ꯔꯥꯁꯤꯇꯣꯝꯕꯤꯒꯤ ꯃꯃꯥ ꯑꯗꯨ ꯃꯈꯣꯡ ꯍꯥꯝꯅꯤꯡꯂꯗꯨꯅ ꯃꯊꯟꯇ ꯃꯄꯥꯜ ꯊꯣꯛꯂꯛꯏ꯫ ꯋꯥꯈꯜ ꯑꯗꯨꯗ ꯀꯔꯤꯁꯨ ꯑꯀꯤꯕ ꯐꯥꯎꯔꯨꯗꯦ꯫ ꯃꯈꯥ ꯊꯪꯕ ꯑꯗꯣꯝ ꯂꯩꯄꯨꯡ ꯑꯗꯣꯝꯗ ꯂꯩꯔꯤꯕ ꯑꯃꯥꯡꯁꯪ ꯑꯗꯨ ꯇꯝꯅ ꯃꯈꯣꯡ ꯑꯗꯨ ꯊꯥꯡꯗꯨꯅ ꯂꯥꯛꯂꯝꯃꯤ꯫ ꯂꯩꯄꯨꯡ ꯑꯗꯨꯗ ꯅꯨꯄꯤ ꯑꯃꯅ ꯀꯞꯇꯨꯅ ꯐꯝꯂꯤꯕꯗꯨ ꯎꯔꯤ꯫ ꯅꯨꯄꯤ ꯑꯗꯨ ꯃꯍꯥꯛꯅ ꯎꯕꯗꯗꯤ ꯃꯍꯥꯛꯀꯤ ꯃꯆꯥꯅꯨꯄꯤ ꯔꯥꯁꯤꯇꯣꯝꯕꯤ ꯑꯣꯏꯅ ꯎꯔꯤ꯫ ꯃꯆꯥꯅ ꯑꯗꯨꯝꯅ ꯇꯧꯕ ꯃꯇꯧ ꯑꯗꯨꯗ ꯂꯩꯄꯨꯡ ꯑꯗꯨꯗ ꯄ꯭ꯔꯞ ꯄ꯭ꯔꯞ ꯆꯪꯁꯤꯜꯂꯤ꯫ ꯐꯝꯂꯤꯕ ꯃꯆꯥꯅꯨꯄꯤ ꯑꯗꯨꯕꯨ ꯌꯦꯡꯅ ꯍꯥꯏꯔꯛꯂꯝꯃꯤ, "ꯏꯕꯦꯝꯃ, ꯀꯔꯤ ꯅꯪꯅ ꯑꯍꯤꯡ ꯑꯁꯤꯗ ꯃꯄꯥꯜ ꯑꯁꯤꯗ ꯇꯧꯔꯝꯂꯤꯕꯁꯤꯕꯣ? ꯅꯍꯥꯛꯄꯨ ꯉꯥꯎꯔꯕ꯭ꯔꯣ ꯍꯥꯏ ꯋꯥꯅꯤ?" ꯔꯥꯁꯤꯇꯣꯝꯕꯤꯅ, "ꯉꯥꯎꯔꯦ, ꯑꯩꯍꯥꯛ ꯉꯥꯎꯔꯦ꯫ ꯏꯄꯨꯔꯣꯏꯕꯒꯤ ꯃꯤꯅꯨꯡꯁꯤ ꯃꯈꯥꯗ ꯄꯨꯟꯁꯤ ꯑꯁꯤ ꯏꯪꯅ ꯆꯤꯛꯅ ꯂꯩꯖꯒꯦ ꯈꯟꯖꯔꯨꯕꯅꯤ꯫ ꯑꯗꯨꯕꯨ ꯉꯁꯤꯗꯤ ꯄꯨꯝꯅꯃꯛ ꯇꯥꯏꯑꯣꯟꯅꯔꯦ꯫ ꯃꯇꯥꯡ ꯑꯁꯤꯗ ꯑꯩꯒꯤ ꯅꯨꯡꯉꯥꯏꯐꯝꯁꯨ ꯀꯔꯤꯅꯣ? ꯏꯃꯥ, ꯑꯩ ꯂꯩꯅꯤꯡꯗ꯭ꯔꯦ꯫" ꯔꯥꯁꯤꯇꯣꯝꯕꯤꯒꯤ ꯃꯃꯥꯅ ꯑꯃꯨꯛ ꯍꯥꯏꯔꯛꯂꯝꯃꯤ, "ꯍꯩ, ꯃꯗꯨꯝꯅ ꯈꯟꯕ ꯍꯧꯅꯗꯦꯅꯦ꯫ ꯅꯆꯥꯅꯨꯄꯤ ꯄꯤꯁꯛ ꯑꯁꯤꯒꯤ ꯈꯜꯂꯒ ꯊꯧꯅꯥ ꯂꯩꯅ ꯍꯤꯡꯕ ꯇꯥꯏ꯫ ꯏꯆꯥꯒꯤꯗꯃꯛ ꯅꯃꯥ ꯑꯩꯁꯨ ꯆꯥꯎꯊꯣꯛ ꯆꯥꯎꯅ ꯂꯩꯔꯤꯕꯁꯤꯗꯤ꯫ ꯁꯦ, ꯃꯄꯥꯜ ꯑꯁꯤꯗ ꯍꯧꯅꯔꯦ, ꯏꯃꯨꯡꯗ ꯆꯪꯉꯁꯤ꯫" ꯔꯥꯁꯤꯇꯣꯝꯕꯤꯅ, "ꯋꯥꯀꯠꯐꯝ ꯂꯩꯇ꯭ꯔꯕ ꯊꯃꯣꯏ ꯑꯩꯒꯤ ꯑꯋꯥꯕ ꯋꯥꯔꯤ ꯑꯁꯤ ꯑꯍꯤꯡꯕ ꯅꯥꯃꯤꯕ ꯃꯉꯣꯟꯗ ꯄꯥꯎꯗꯝꯂꯤꯕꯅꯤ꯫ ꯑꯍꯤꯡ ꯈꯨꯗꯤꯡ ꯈꯨꯗꯥꯡ ꯄꯤꯐꯝ ꯅꯥꯏꯅ ꯀꯞꯆꯈꯤꯕ ꯀꯌꯥ ꯑꯗꯨ ꯃꯍꯥꯛꯇꯤ ꯁꯣꯏꯗꯅ ꯈꯪꯂꯝꯒꯅꯤ꯫" ꯔꯥꯁꯤꯇꯣꯝꯕꯤꯒꯤ ꯃꯃꯥꯅ, "ꯃꯍꯧꯁꯥꯒꯤ ꯈꯣꯡꯆꯠꯇꯤ ꯀꯥꯏꯕ ꯅꯥꯏꯔꯣꯏ꯫ ꯃꯁꯤꯗ ꯀꯥꯏꯕ ꯍꯣꯡꯕ ꯇꯧꯒꯗꯕꯁꯤꯗꯤ ꯑꯩꯈꯣꯏ ꯃꯤꯑꯣꯏꯕ ꯇꯥꯏꯕꯪ ꯑꯃꯗꯤ ꯃꯍꯥꯛꯀꯤ ꯋꯥꯈꯜ ꯑꯁꯤ ꯈꯛꯇꯅꯤ꯫ ꯄꯨꯝꯅꯃꯛ ꯑꯁꯤ ꯇꯠꯇꯅ ꯃꯤꯑꯣꯏ ꯀꯌꯥꯗ ꯊꯣꯛꯂꯤꯕꯅꯤ꯫ ꯅꯪꯗ ꯅꯠꯇꯦ ꯁꯤ꯫ ꯃꯇꯝ ꯑꯁꯤ ꯑꯍꯤꯡꯅꯤ, ꯏꯃꯨꯡꯗ ꯆꯪꯅꯕ ꯇꯧꯔꯁꯤ꯫" ꯑꯁꯤ ꯍꯥꯏꯔꯒ ꯔꯥꯁꯤꯇꯣꯝꯕꯤꯒꯤ ꯃꯃꯥꯅ ꯃꯈꯨꯠ ꯑꯗꯨꯗ ꯃꯆꯥꯅꯨꯄꯤꯒꯤ ꯃꯁꯥꯗꯨꯗ ꯊꯦꯡꯒꯦ ꯇꯧꯕꯒ, ꯉꯁꯥꯏ ꯃꯈꯩ ꯃꯃꯥꯏ ꯂꯨꯛꯊꯗꯨꯅ ꯂꯩꯔꯝꯕꯗꯨ ꯃꯃꯥꯏ ꯑꯗꯨ ꯑꯣꯟꯈꯠꯂꯛꯏ꯫ ꯑꯍꯤꯡꯒꯤ ꯊꯥꯕꯜ ꯃꯉꯥꯜ ꯑꯗꯨꯗ ꯎꯔꯨꯔꯦ ꯅꯨꯄꯤ ꯑꯗꯨꯒꯤ ꯃꯤꯑꯣꯏ ꯆꯥꯗꯕ ꯃꯇꯧ, ꯃꯃꯥꯏ ꯂꯥꯏꯀꯣꯏꯗꯨ ꯁꯤꯠ ꯅꯥꯟꯕꯗꯨ꯫ ꯔꯥꯁꯤꯇꯣꯝꯕꯤꯒꯤ ꯃꯃꯥ ꯑꯗꯨ ꯈꯪꯄ꯭ꯔꯦꯛ ꯈꯪꯏ꯫ ꯁꯛꯇꯝ ꯑꯗꯨꯕꯨ ꯎꯕꯗ ꯑꯍꯜ ꯑꯣꯏꯔꯤꯕꯤ ꯃꯍꯥꯛ ꯑꯗꯨ ꯃꯐꯝ ꯑꯗꯨꯃꯛꯇꯗ ꯂꯦꯞꯊꯗꯨꯅ ꯊꯋꯥꯏ ꯊꯥꯔꯤ꯫ ꯃꯗꯨꯕꯨ ꯎꯔꯒ ꯊꯥꯖꯒꯤ ꯊꯋꯥꯏ ꯃꯤꯔꯦꯜ ꯑꯗꯨꯅ ꯄꯦꯟꯅ ꯅꯣꯛꯆꯔꯤ꯫ ꯑꯁꯣꯝꯗꯅ ꯂꯥꯡꯂꯦꯟꯒꯤ ꯊꯋꯥꯏ ꯃꯤꯔꯦꯜꯅ ꯃꯪꯂꯦꯟꯒꯤ ꯃꯌꯨꯝꯗ ꯁꯥꯐꯣꯡꯂꯤ꯫ ꯇꯥꯏꯕꯪ ꯂꯛꯇ ꯇꯤꯜꯂꯤꯉꯩ ꯏꯁꯥꯕꯤ ꯅꯪꯕꯨ ꯑꯩꯒꯤ ꯑꯣꯏꯕ ꯐꯪꯖꯍꯧꯗ꯭ꯔꯕꯁꯨ, ꯊꯋꯥꯏ ꯃꯤꯔꯦꯜ ꯑꯣꯏꯔꯕ ꯀꯥꯟ ꯅꯪꯕꯨ ꯑꯩꯒꯤ ꯑꯣꯏꯒꯅꯤ꯫ ꯆꯠꯁꯤ ꯂꯝꯗꯝ ꯑꯗꯨꯗ, ꯑꯩꯈꯣꯏ ꯑꯅꯤꯒꯤ ꯅꯨꯡꯁꯤ ꯋꯥꯁꯛꯅꯈꯤꯕ ꯃꯐꯝ ꯑꯗꯨꯗ꯫ ꯈꯣꯟꯖꯦꯜ ꯑꯗꯨꯅ ꯃꯪꯂꯦꯝ ꯃꯤꯀꯞ ꯊꯣꯛꯂꯛꯏ꯫ ꯈꯣꯟꯖꯦꯜ ꯑꯗꯨꯕꯨ ꯇꯥꯏ, ꯈꯣꯟꯖꯦꯜ ꯑꯗꯨ ꯀꯅꯥꯒꯤꯅꯣ ꯍꯥꯏꯕꯁꯨ ꯃꯁꯥꯅ ꯈꯪꯖꯔꯦ꯫ ꯃꯊꯟꯇ ꯃꯕꯨꯛꯅꯤꯡꯗ ꯈꯟꯖꯩ, ꯅꯤꯡꯉꯝꯗꯅ ꯁꯤꯈꯤꯕ ꯊꯋꯥꯏ ꯑꯣꯏꯕꯅ ꯃꯗꯨꯒꯤꯗꯃꯛ ꯑꯩꯉꯣꯟꯗ ꯂꯃꯟ ꯈꯨꯝꯒꯅꯤ꯫ ꯑꯩꯒꯤ ꯏꯃꯤꯗ ꯀꯣꯏꯌꯦꯠ ꯌꯦꯠ ꯀꯣꯏꯇꯥꯟ ꯇꯥꯟꯅꯗꯨꯅ ꯂꯩꯕ ꯑꯣꯏꯒꯅꯤ꯫ ꯃꯍꯥꯛꯅ ꯑꯁꯨꯝꯅ ꯇꯧꯔꯛꯂꯕꯗꯤ ꯑꯩꯍꯥꯛ ꯀꯩꯗꯧꯒꯅꯤ? ꯀꯥꯟꯅꯗꯦ꯫ ꯊꯨꯅꯃꯛ ꯑꯃꯥꯏꯕ ꯑꯃꯥꯏꯕꯤ ꯇꯥꯟꯅꯗꯅ ꯂꯥꯏ ꯈꯣꯏꯔꯝ ꯊꯣꯛꯇꯕ ꯌꯥꯗꯦ꯫ ꯂꯥꯡꯂꯦꯟꯒꯤ ꯊꯋꯥꯏꯅ ꯃꯪꯂꯦꯝ ꯃꯕꯨꯛꯅꯤꯡ ꯑꯗꯨꯗ ꯈꯜꯂꯤꯕ ꯋꯥꯈꯜ ꯑꯗꯨꯕꯨ ꯎꯔꯗꯨꯅ ꯃꯈꯥ ꯇꯥꯅ ꯍꯥꯏꯔꯛꯂꯝꯃꯤ, ꯍꯥ ꯍꯥ, ꯂꯥꯏ ꯈꯣꯏꯔꯝꯕ ꯅꯪꯒꯤ ꯊꯋꯥꯏ ꯀꯟꯕ ꯉꯝꯒꯗꯕ ꯅꯠꯇꯦ꯫ ꯍꯥꯏꯕꯤꯒꯦ ꯇꯥꯖꯧ, ꯅꯪꯅ ꯇꯧꯖꯈꯤꯕ ꯃꯍꯩꯅꯤ ꯃꯁꯤꯗꯤ꯫ ꯂꯤꯠꯄ ꯌꯥꯗꯅ ꯁꯣꯏꯗꯅ ꯐꯪꯂꯒꯗꯕ꯫ ꯅꯪꯅ ꯂꯥꯏ 100ꯔꯛ ꯈꯨꯔꯨꯝꯂꯕꯁꯨ ꯅꯪꯒꯤ ꯃꯤꯔꯦꯜꯕꯨꯗꯤ ꯀꯟꯕ ꯉꯝꯂꯔꯣꯏ꯫ ꯃꯪꯂꯦꯝꯅ, ꯑꯦ, ꯋꯥꯐꯝꯁꯤꯗꯤ ꯃꯊꯟꯇ ꯄꯥꯈꯠꯄꯅ ꯂꯣꯏꯔꯦ꯫ ꯃꯇꯥꯡ ꯑꯗꯨꯗ ꯇꯨꯝꯃꯤꯟꯅꯔꯤꯕ ꯃꯅꯥꯎ ꯅꯤꯄꯥ ꯁꯥꯖꯧ ꯑꯗꯨꯁꯨ ꯃꯤꯀꯞ ꯊꯣꯛꯂꯛꯇꯨꯅ ꯃꯌꯥꯝꯕꯅ ꯐꯃꯨꯡ ꯑꯗꯨꯗ ꯐꯝꯗꯨꯅ ꯂꯩꯔꯝꯕꯗꯨ ꯎꯔꯨꯔꯦ꯫ ꯇꯥꯆꯧꯅ ꯑꯍꯤꯡ ꯅꯣꯡꯌꯥꯏꯁꯤꯗ ꯍꯦꯛ ꯍꯦꯛ ꯐꯃꯨꯡ ꯑꯁꯤꯗ ꯐꯝꯗꯨꯅ ꯂꯩꯔꯤꯕꯁꯤꯕꯨ ꯀꯔꯤꯒꯤꯅꯣ? ꯇꯥꯆꯧ, ꯅꯪꯕꯨ ꯂꯥꯏꯒ ꯑꯣꯛꯅꯔꯨꯔꯕ ꯍꯥꯏ ꯋꯥꯅꯤ꯫ ꯅꯅꯥꯎꯗꯤ ꯆꯤꯡꯅꯗꯕ ꯉꯝꯗꯦ꯫ ꯑꯄꯨꯅꯕ ꯑꯃꯅ ꯄꯨꯕꯒꯨꯝꯅ ꯋꯥꯈꯜ ꯑꯗꯨꯁꯨ ꯅꯪꯒꯤ ꯊꯨꯅ ꯂꯥꯏ ꯌꯦꯡꯊꯣꯛꯇ꯭ꯔꯕꯗꯤ ꯌꯥꯔꯣꯏꯗꯧꯔꯤ꯫ ꯃꯪꯂꯦꯝꯅ ꯃꯤꯀꯞ ꯊꯣꯛꯂꯛꯄꯗꯨꯗ ꯑꯁꯨꯝ ꯍꯧꯒꯠꯄꯅꯤꯗ, ꯇꯨꯝꯃꯨꯁꯤ ꯌꯥꯔꯦ꯫ ꯃꯊꯪꯒꯤ ꯅꯨꯃꯤꯠꯅꯤ꯫ ꯔꯥꯁꯤꯇꯣꯝꯕꯤ ꯑꯗꯨ ꯍꯧꯒꯠꯇꯨꯅ ꯃꯅꯤꯡ ꯑꯗꯣꯝꯗ ꯊꯣꯛꯂꯛꯏ꯫ ꯃꯃꯥꯅ ꯂꯩꯄꯨꯡ ꯑꯗꯨꯒꯤ ꯃꯅꯥꯛꯇ ꯂꯩꯃꯥꯏꯊꯛꯇ ꯇꯥꯗꯨꯅ ꯂꯩꯔꯝꯂꯤꯕꯗꯨ ꯃꯃꯤꯠꯃꯛꯅ ꯎꯔꯨꯔꯦ꯫ ꯃꯈꯣꯡ ꯑꯗꯨ ꯊꯥꯡꯗꯨꯅ ꯆꯦꯟꯁꯤꯜꯂꯤ꯫ ꯃꯃꯥ ꯑꯗꯨꯕꯨ ꯃꯁꯥ ꯄꯥꯏꯗꯨꯅ ꯅꯣꯝꯃꯤ꯫ "ꯏꯃꯥ, ꯀꯔꯤꯅꯣ ꯇꯧꯔꯝꯂꯤꯕ ꯃꯇꯧ ꯑꯁꯤꯕꯨ? ꯍꯧꯒꯠꯂꯣꯁꯤ, ꯍꯧꯒꯠꯂꯣ!" ꯃꯃꯥꯕꯨ ꯀꯣꯟꯗꯨꯅ ꯀꯧꯗꯨꯅ ꯑꯣꯟꯅ ꯊꯣꯏꯅ ꯀꯞꯆꯔꯤ꯫ "ꯅꯆꯥ ꯑꯩꯕꯨ ꯊꯥꯗꯣꯛꯇꯨꯅ ꯆꯠꯂꯕꯔꯣ ꯏꯃꯥ? ꯅꯆꯥꯕꯨ ꯀꯅꯥꯗ ꯁꯤꯟꯅꯕꯤꯔꯝꯂꯒꯦ ꯏꯃꯥ? ꯅꯪ ꯆꯠꯈꯤꯕ ꯌꯥꯔꯣꯏꯌꯦ!" ꯔꯥꯁꯤꯇꯣꯝꯕꯤ ꯑꯉꯥꯎꯕꯤ ꯑꯃꯒꯨꯝ ꯃꯃꯥꯒꯤ ꯑꯁꯤꯕ ꯍꯛꯆꯥꯡ ꯑꯗꯨꯕꯨ ꯀꯣꯟꯅ ꯀꯞꯆꯔꯤ꯫ ꯃꯥꯒꯤ ꯇꯦꯡꯊꯥ ꯈꯣꯟꯖꯦꯜ ꯑꯗꯨ ꯇꯥꯕꯗ ꯌꯨꯝ ꯊꯪꯅꯕ ꯃꯤꯑꯣꯏꯁꯤꯡ ꯑꯗꯨ ꯆꯪꯂꯛꯇꯨꯅ ꯇꯤꯜꯂꯔꯤ꯫ ꯔꯥꯁꯤꯇꯣꯝꯕꯤꯒꯤ ꯊꯃꯣꯏ ꯑꯗꯨꯕꯨ ꯊꯦꯝꯖꯤꯟꯕꯤ꯫ ꯃꯍꯥꯛꯀꯤ ꯂꯥꯏꯕꯛ ꯑꯁꯤ ꯑꯣꯟꯊꯣꯛꯅ ꯊꯤꯈ꯭ꯔꯦꯗ꯫ ꯄꯨꯟꯁꯤꯗ ꯅꯨꯡꯉꯥꯏꯕ ꯍꯥꯏꯕꯗꯨ ꯃꯆꯦꯠ ꯑꯃꯠꯇ ꯐꯪꯗꯗꯅ ꯑꯗꯨꯃꯛ ꯄꯨꯟꯁꯤ ꯑꯗꯨ ꯄꯤꯈꯝꯅꯔꯤꯗꯨ꯫ ꯇꯤꯜꯂꯤꯕ ꯃꯤꯌꯥꯝ ꯑꯗꯨ ꯀꯞꯅꯩ꯫ ꯁꯤꯔꯤꯕ ꯃꯤꯁꯤ ꯆꯥꯗꯕ ꯃꯑꯣꯡ ꯑꯗꯨꯗꯁꯨ ꯋꯥ ꯈꯟꯅꯖꯔꯤ꯫ ꯀꯅꯥꯒꯨꯝꯕꯅ ꯑꯇꯝꯅꯅ ꯇꯧꯕ ꯊꯧꯔꯥꯡꯗꯤ ꯑꯣꯏꯔꯝꯂꯣꯏ꯫ ꯑꯍꯤꯡꯗ ꯃꯄꯥꯜ ꯊꯣꯛꯄꯗ ꯁꯔꯣꯏ ꯐꯠꯇꯕ, ꯂꯥꯏ ꯐꯠꯇꯕ ꯊꯦꯡꯅꯗꯣꯏꯕ ꯇꯧꯔꯤꯕ ꯁꯣꯏꯗꯅ ꯑꯣꯏꯔꯝꯒꯅꯤ꯫ ꯅꯨꯡꯊꯤꯜ ꯄꯣꯕꯣꯞꯅꯤ꯫ ꯋꯥꯡꯕꯤ ꯈꯨꯜ ꯑꯗꯨꯗꯅꯤ꯫ ꯄꯤꯌꯥꯏꯅꯨ ꯊꯕꯛ ꯑꯃ ꯆꯠꯂꯨꯔꯒ ꯃꯌꯨꯝ ꯇꯝꯅ ꯍꯜꯂꯛꯏ꯫ ꯂꯝꯕꯤ ꯑꯗꯨꯗꯁꯨ ꯑꯁꯨꯝ ꯂꯥꯛꯄꯅ ꯂꯝꯍꯥꯡ ꯑꯃꯒꯤ ꯃꯇꯥꯏꯗ ꯎꯄꯥꯜ ꯑꯃꯒꯤ ꯃꯈꯣꯡꯗ ꯑꯉꯥꯡ ꯄꯨꯡꯀꯛ ꯆꯥꯎꯕ ꯑꯃ ꯐꯝꯗꯨꯅ ꯂꯩꯔꯤꯕꯗꯨ ꯎꯔꯤ꯫ ꯄꯔꯞ ꯄꯔꯞ ꯎꯈꯣꯡ ꯑꯗꯨ ꯇꯝꯅ ꯆꯪꯁꯤꯜꯂꯤ꯫ "ꯏꯕꯨꯡꯉꯣ, ꯅꯪꯕꯨ ꯎꯈꯣꯡ ꯑꯁꯤꯗ ꯐꯝꯗꯨꯅ ꯀꯅꯥ ꯉꯥꯏꯔꯝꯂꯤꯕꯅꯣ?" ꯑꯉꯥꯡ ꯑꯗꯨꯅ ꯄꯤꯔꯣꯏꯅꯕ ꯃꯤꯠꯌꯦꯡꯗ ꯌꯦꯡ ꯀꯞꯉꯥꯡ ꯇꯧꯔꯛꯂꯝꯃꯤ꯫ "ꯑꯩꯕꯨ ꯑꯃꯨꯛꯇ ꯀꯟꯕꯤꯌꯣ!" ꯑꯉꯥꯡ ꯑꯗꯨꯒꯤ ꯃꯇꯧ ꯑꯗꯨꯗ ꯄꯤꯌꯥꯏꯅꯨꯗꯨ ꯅꯨꯡꯉꯥꯏꯇꯕ ꯐꯥꯎꯔꯗꯨꯅ ꯍꯥꯏꯔꯛꯂꯝꯃꯤ꯫ "ꯅꯪꯕꯨ ꯀꯩꯗꯧꯔꯒꯦꯅꯦ? ꯁꯦ ꯑꯩꯉꯣꯟꯗ ꯁꯦꯡꯅ ꯍꯥꯏꯌꯨ꯫" ꯑꯉꯥꯡ ꯑꯗꯨꯅ, "ꯃꯁꯛ ꯈꯪꯗꯕ ꯃꯤꯁꯛ ꯈꯔꯅ ꯑꯩꯕꯨ ꯐꯥꯗꯨꯅ ꯄꯨꯔꯛꯂꯤ꯫ ꯑꯩ ꯂꯣꯟꯅ ꯆꯦꯟꯊꯣꯔꯛꯄꯅꯤ꯫ ꯂꯝꯕꯤ ꯑꯁꯤ ꯂꯝꯃꯥꯡꯅꯗꯨꯅ ꯃꯐꯝ ꯑꯁꯤꯗ ꯐꯝꯂꯤꯕꯅꯤ꯫" ꯄꯤꯌꯥꯏꯅꯨꯅ, "ꯑꯣꯟꯊꯣꯛꯄꯅꯤꯗ, ꯍꯧꯖꯤꯛꯇꯤ ꯀꯔꯤꯁꯨ ꯇꯧꯔꯔꯣꯏꯁꯤ꯫ ꯅꯪꯕꯨ ꯀꯔꯤ ꯂꯝꯗꯒꯤꯅꯣ? ꯃꯤꯡꯅ ꯀꯔꯤ ꯀꯧꯕꯒꯦꯅꯦ?" ꯑꯉꯥꯡ ꯑꯗꯨꯅ, "ꯑꯥꯗꯒꯤ, ꯃꯤꯡꯅ ꯇꯣꯃꯥꯜ ꯀꯧꯏ꯫" ꯄꯤꯌꯥꯏꯅꯨꯅ, "ꯍꯧꯖꯤꯛꯀꯤꯗꯤ ꯃꯃꯥꯒꯤ ꯌꯨꯝꯗ ꯑꯣꯏꯅ ꯆꯠꯇꯨꯅ ꯂꯩꯔꯨꯔꯁꯤ꯫ ꯍꯌꯦꯡ ꯑꯃꯨꯛ ꯅꯪꯕꯨ ꯅꯪꯒꯤ ꯌꯨꯝ ꯇꯥꯟꯅ ꯊꯤꯟꯕꯤꯔꯒꯦ꯫" ꯇꯣꯃꯥꯜꯅ, "ꯑꯩ ꯌꯨꯝꯗ ꯊꯤꯟꯕꯤꯒꯅꯨ꯫ ꯑꯩ ꯌꯨꯝꯗ ꯆꯠꯂꯔꯣꯏ꯫" ꯄꯤꯌꯥꯏꯅꯨꯅ, "ꯑꯦ, ꯀꯔꯤꯒꯤ?" ꯇꯣꯃꯥꯜꯅ, "ꯑꯩꯒꯤꯗꯤ ꯏꯃꯥꯁꯨ ꯂꯩꯇꯦ, ꯕꯕꯥꯁꯨ ꯂꯩꯇꯦ꯫ ꯏꯅꯦ ꯑꯃꯅ ꯑꯩꯕꯨ ꯌꯣꯛꯄꯤꯕꯅꯤ꯫ ꯑꯩꯉꯣꯟꯗꯁꯨ ꯊꯤꯅ ꯇꯧꯅꯤ, ꯐꯨꯁꯨ ꯐꯨꯏ꯫ ꯃꯈꯣꯏꯅ ꯑꯩꯕꯨ ꯆꯠꯈꯤꯅꯕ ꯃꯤꯉꯣꯟꯗ ꯑꯩꯕꯨ ꯐꯥꯍꯟꯕꯅꯤ꯫ ꯑꯩ ꯌꯨꯝ ꯑꯗꯨꯗ ꯂꯩꯕ ꯀꯤꯖꯩ꯫" ꯑꯉꯥꯡ ꯑꯗꯨꯒꯤ ꯋꯥ ꯑꯗꯨꯗ ꯇꯥꯕꯗ ꯄꯤꯌꯥꯏꯅꯨ ꯃꯄꯨꯛꯅꯤꯡ ꯑꯗꯨꯗ ꯅꯨꯡꯉꯥꯏꯇꯕ ꯐꯥꯎꯏ꯫ "ꯀꯔꯤ ꯄꯨꯛꯆꯦꯜꯅꯤ ꯍꯥꯏꯕꯒꯤ ꯃꯗꯨꯕꯨ? ꯃꯈꯣꯏꯗꯤ ꯑꯣꯟꯊꯣꯛꯅ ꯍꯧꯅ ꯈꯪꯗꯦꯗꯅ꯫ ꯃꯤꯅꯨꯡꯁꯤ ꯂꯩꯇꯦꯗꯀꯣ꯫ ꯁꯤ ꯐꯔꯦꯁꯤ, ꯏꯆꯥꯒꯤ ꯅꯃꯥ ꯑꯩ ꯂꯩꯔꯤ꯫ ꯑꯩꯒꯤꯗꯤ ꯏꯆꯥ ꯑꯃꯠꯇ ꯂꯩꯇꯦ꯫ ꯑꯩꯒꯤ ꯌꯨꯝꯗ ꯆꯠꯇꯨꯅ ꯅꯃꯥꯒ ꯄꯨꯟꯅ ꯂꯩꯔꯨꯔꯁꯤ꯫ ꯅꯪꯕꯨ ꯌꯥꯕ꯭ꯔꯣ?" ꯇꯣꯃꯥꯜꯅ, "ꯌꯥꯏꯌꯦ꯫ ꯑꯗꯨ ꯑꯩꯕꯨ ꯐꯨꯕꯤꯒꯅꯨꯀꯣ꯫" ꯄꯤꯌꯥꯏꯅꯨꯅ, "ꯏꯆꯥꯕꯨ ꯀꯔꯤꯒꯤ ꯐꯨꯒꯗꯣꯏꯅꯣ?" ꯅꯨꯃꯤꯠ ꯑꯁꯤꯗꯒꯤ ꯄꯤꯌꯥꯏꯅꯨꯅ ꯇꯣꯃꯥꯜꯕꯨ ꯄꯨꯔꯛꯇꯨꯅ ꯃꯌꯨꯝ ꯑꯗꯨꯗ ꯊꯝꯗꯨꯅ ꯌꯣꯛꯈ꯭ꯔꯦ꯫ ꯄꯤꯌꯥꯏꯅꯨ ꯃꯌꯨꯝ ꯄꯥꯟꯗ꯭ꯔꯤ, ꯄꯥꯜꯂꯔꯣꯏ ꯍꯥꯏꯗꯨꯅ ꯋꯥꯁꯛꯇꯨꯅ ꯂꯩꯈ꯭ꯔꯕꯅꯤ꯫ ꯃꯌꯨꯝ ꯑꯗꯨꯅ ꯃꯊꯟꯇ ꯂꯩꯔꯛꯈꯤꯕꯅꯤ꯫ ꯑꯗꯨꯕꯨ ꯇꯥꯏꯕꯪ ꯃꯄꯨ ꯃꯍꯥꯛꯅ ꯃꯍꯥꯛꯀꯤ ꯅꯥꯏꯇꯣꯝ ꯂꯩꯕ ꯄꯨꯟꯁꯤ ꯑꯗꯨꯕꯨ ꯎꯕꯤꯔꯗꯨꯅ ꯃꯆꯥ ꯑꯣꯏꯅ ꯊꯥꯔꯛꯄꯒ ꯆꯞ ꯃꯥꯟꯅꯈ꯭ꯔꯦ ꯑꯉꯥꯡ ꯑꯁꯤ꯫ ꯑꯉꯥꯡ ꯑꯗꯨꯕꯨ ꯅꯤꯡꯊꯤꯅ ꯌꯣꯛꯇꯨꯅ ꯂꯩꯔꯒꯦ ꯍꯥꯏꯗꯨꯅ ꯈꯟꯈ꯭ꯔꯦ꯫ ꯅꯥꯀꯜ ꯑꯁꯣꯝꯗꯅ ꯀꯣꯏꯔꯦꯟꯉꯝꯕ ꯋꯥꯈꯜ ꯑꯗꯨꯗ ꯏꯊꯥꯏ ꯄꯣꯛꯄꯤ ꯑꯁꯣꯝꯗ ꯆꯠꯅꯤꯡꯕꯒꯤ ꯏꯊꯤꯜꯅ ꯍꯦꯜꯂꯤ꯫ ꯅꯣꯡꯃꯒꯤ ꯅꯨꯃꯤꯠ ꯑꯃꯗ ꯃꯃꯥꯗ ꯀꯔꯤꯁꯨ ꯍꯥꯏꯔꯝꯗꯅ ꯃꯌꯨꯝꯗꯒꯤ ꯊꯣꯛꯂꯛꯇꯨꯅ ꯍꯤꯊꯥꯡꯐꯝ ꯑꯗꯨ ꯇꯝꯅ ꯂꯥꯛꯏ꯫ ꯋꯥꯒꯩ ꯃꯇꯣꯜ ꯑꯗꯨꯗ ꯅꯨꯄꯤ ꯑꯃ ꯐꯝꯗꯨꯅ ꯂꯩꯔꯤꯕꯗꯨ ꯎꯏ꯫ ꯅꯨꯄꯤ ꯑꯗꯨ ꯂꯥꯏꯅꯨꯔꯥ ꯑꯇꯣꯟꯕꯤ ꯑꯔꯥꯏ ꯂꯩꯃꯅꯤ ꯍꯥꯏꯕ ꯃꯍꯥꯛ ꯈꯪꯏ꯫ "ꯀꯔꯤꯒꯤꯅꯣ ꯅꯪꯅ ꯑꯩꯒꯤ ꯂꯝꯕꯤ ꯈꯨꯗꯤꯡꯗ ꯑꯌꯦꯠꯄ ꯄꯤꯔꯤꯕꯁꯤ? ꯉꯁꯤꯗꯒꯤ ꯑꯩꯉꯣꯟꯗ ꯌꯦꯠꯂꯒꯅꯨ꯫" ꯑꯔꯥꯏ ꯂꯩꯃꯅ, "ꯅꯪꯕꯨ ꯂꯥꯛꯄ ꯉꯥꯏꯕꯗ ꯆꯣꯛꯊꯔꯕ ꯃꯤꯠꯁꯅꯥ ꯑꯅꯤꯅꯦ꯫ ꯅꯪꯕꯨ ꯅꯨꯡꯁꯤꯖꯕꯒꯤ ꯏꯍꯨꯜꯅ ꯏꯈꯧ ꯂꯥꯡꯂꯕ ꯊꯃꯣꯏꯅꯤ꯫ ꯊꯃꯣꯏ ꯑꯩꯒꯤ ꯑꯋꯥꯕꯁꯤꯕꯨ ꯈꯪꯕꯤꯌꯨ꯫" ꯀꯣꯏꯔꯦꯟꯉꯝꯕꯅ, "ꯇꯥꯏꯕꯪ ꯃꯤꯒ ꯂꯥꯏ ꯅꯨꯔꯥꯒ ꯀꯩꯗꯧꯅꯨꯡꯗ ꯅꯨꯡꯁꯤ ꯂꯪꯂꯥ ꯁꯦꯝꯕꯈꯛ ꯌꯥꯔꯣꯏ꯫ ꯃꯗꯨ ꯅꯍꯥꯛꯁꯨ ꯈꯪꯂꯤꯕ ꯅꯠꯇ꯭ꯔꯥ? ꯑꯣꯏꯔꯣꯏꯗꯕ ꯃꯪꯂꯥꯟ ꯁꯥꯒꯠꯇꯨꯅ ꯋꯥꯈꯜ ꯑꯗꯨꯕꯨ ꯋꯥꯍꯟꯒꯅꯨ꯫ ꯀꯔꯤꯁꯨ ꯀꯥꯟꯅꯔꯣꯏ꯫ ꯁꯦ ꯆꯠꯂꯣ ꯅꯪꯁꯨ꯫ ꯑꯩꯒꯤ ꯂꯝꯕꯤꯗ ꯑꯃꯨꯛ ꯍꯟꯅ ꯌꯦꯜꯂꯛꯂꯒꯅꯨ꯫" "ꯁꯥꯔꯤ ꯄꯥꯟꯗꯣꯝꯅꯈꯤꯕꯗꯨꯕꯨ ꯉꯥꯛ ꯑꯩꯗꯤ ꯅꯪꯒꯤ ꯅꯥꯃꯤꯗ ꯌꯦꯠꯆꯈꯤꯒꯅꯤ꯫ ꯅꯪꯕꯨ ꯐꯠꯇꯕ ꯂꯝꯕꯤꯗ ꯄꯨꯟꯁꯤꯟꯗꯨꯅ ꯅꯪꯕꯨ ꯃꯥꯡꯍꯟꯒꯦ ꯈꯟꯖꯕꯗꯤ ꯅꯠꯇꯦ꯫" ꯀꯣꯏꯔꯦꯟꯉꯝꯕꯅ, "ꯅꯪꯒꯤ ꯀꯔꯝꯕ ꯁꯥꯔꯤ ꯋꯥꯁꯛ? ꯍꯥꯏꯌꯨ꯫" ꯑꯔꯥꯏ ꯂꯩꯃꯅ ꯇꯞꯅ ꯍꯧꯈ꯭ꯔꯕ ꯃꯇꯝ ꯑꯗꯨꯒꯤ ꯅꯤꯡꯁꯤꯡꯅ ꯍꯥꯏꯔꯛꯂꯝꯃꯤ꯫ "ꯑꯗꯨꯉꯩ ꯂꯥꯏꯅꯨꯔꯥ ꯑꯇꯣꯟꯕꯤ ꯑꯩꯅ ꯏꯉꯥꯎ ꯉꯥꯎꯅ ꯃꯂꯪ ꯅꯣꯡꯂꯝ ꯑꯃꯗ ꯏꯈꯣꯡ ꯑꯁꯤ ꯊꯥꯡꯖꯤꯟꯗꯨꯅ ꯂꯝꯂꯦꯟ ꯀꯥꯏꯗꯕ ꯈꯣꯡꯗꯥꯔꯣꯏ꯫ ꯈꯣꯡꯐꯝ ꯑꯗꯨꯅ ꯃꯔꯝ ꯑꯣꯏ ꯑꯔꯥꯏ ꯂꯩꯃ ꯑꯩꯒꯤ ꯄꯨꯟꯁꯤꯗ ꯑꯁꯨꯝ ꯊꯣꯛꯎ ꯍꯥꯏꯅꯁꯨ ꯇꯝꯍꯟꯈꯤ꯫ ꯑꯩꯅ ꯆꯪꯂꯨꯕ ꯃꯐꯝ ꯑꯗꯨꯗ ꯇꯥꯏꯕꯪꯒꯤ ꯏꯅꯤꯜ ꯑꯣꯏꯔꯝꯈꯤ꯫ ꯇꯥꯏꯕꯪ ꯂꯛꯇ ꯈꯣꯡꯊꯥꯡꯂꯨꯕꯒꯤ ꯏꯆꯦꯁꯤꯡꯒꯤ ꯃꯤꯆꯩ ꯑꯣꯏꯅꯁꯨ ꯐꯪꯈꯤ꯫ ꯑꯗꯨꯒ ꯑꯃꯅ ꯇꯥꯏꯕꯪ ꯃꯍꯥꯛꯀꯤ ꯊꯧꯗꯥꯗꯒꯤ ꯑꯩꯒꯤꯅ ꯃꯔꯝ ꯑꯣꯏꯕꯗꯒꯤ ꯏꯆꯦꯝ ꯇꯔꯨꯛ ꯑꯗꯨꯕꯨꯁꯨ ꯑꯋꯥꯐꯝꯗ ꯇꯥꯍꯟꯈꯤ꯫ ꯄꯨꯝꯅꯃꯛ ꯑꯁꯤꯗ ꯏꯆꯦꯝ ꯇꯔꯨꯛꯅ ꯑꯩꯉꯣꯟꯗ ꯄꯤꯅꯕꯤꯈꯤꯕ ꯃꯤꯆꯩꯅꯤ꯫ ꯃꯤꯆꯩ ꯑꯗꯨ ꯀꯟꯃꯜꯂꯤ ꯍꯥꯏꯕ ꯑꯩꯍꯥꯛ ꯈꯪꯏ, ꯑꯗꯨꯕꯨ ꯑꯩꯍꯥꯛꯅ ꯍꯥꯏꯖꯕ ꯃꯈꯣꯏꯅ ꯀꯔꯤꯁꯨ ꯇꯥꯕꯤꯗꯦ꯫ ꯃꯤꯆꯩ ꯑꯗꯨꯒꯤ ꯋꯥꯔꯣꯏꯁꯤꯟ ꯑꯣꯏ ꯃꯣꯡꯌꯥꯝꯕ ꯃꯍꯥꯛꯀꯤ ꯁꯨꯊꯥꯡ ꯏꯗ ꯅꯨꯡꯁꯤ ꯂꯪꯂꯥꯕꯨ ꯁꯦꯝꯕ ꯇꯥꯈꯤ꯫ ꯃꯔꯝ ꯑꯁꯤꯅ ꯅꯪꯕꯨ ꯑꯩꯅ ꯉꯥꯏꯕꯅꯤ, ꯅꯪꯒꯤ ꯃꯐꯝꯗ ꯌꯦꯠꯄꯅꯤ꯫" ꯀꯣꯏꯔꯦꯟꯉꯝꯕꯅ, "ꯅꯈꯣꯏꯅ ꯆꯩꯕꯤ ꯆꯩꯊꯦꯡ ꯐꯪꯕꯗ ꯀꯔꯤꯒꯤ ꯇꯥꯏꯕꯪ ꯃꯤ ꯑꯩꯕꯨ ꯄꯛꯏ? ꯑꯩ ꯑꯗꯨ ꯑꯗꯥ ꯈꯪꯗꯦ꯫ ꯋꯥꯐꯝ ꯑꯗꯨ ꯑꯩꯗꯤ ꯌꯥꯕ ꯉꯝꯂꯣꯏ꯫ ꯃꯣꯡꯕ ꯌꯨꯝꯖꯥꯎꯗ ꯄꯂꯦꯝ ꯏꯃꯥꯅ ꯏꯔꯤꯗꯨꯅ ꯂꯩꯍꯧꯔꯤꯕꯅꯤ꯫ ꯊꯕꯛ ꯁꯤꯟꯊꯥ ꯑꯁꯤꯕꯨ ꯄꯥꯡꯂꯒ ꯊꯨꯅ ꯍꯟꯈꯤꯒꯦ꯫ ꯅꯪꯁꯨ ꯃꯐꯝ ꯑꯁꯤꯗꯒꯤ ꯍꯟꯈ꯭ꯔꯣ꯫" ꯑꯔꯥꯏ ꯂꯩꯃꯗꯨ ꯃꯤꯠꯂꯨꯗ ꯄꯤꯔꯥꯡ ꯏꯍꯧꯅ ꯃꯂꯪꯂꯛꯇ ꯀꯞꯇꯤꯟꯅꯈ꯭ꯔꯦ꯫ ꯀꯣꯏꯔꯦꯟꯉꯝꯕ ꯍꯤ ꯑꯗꯨꯕꯨ ꯍꯣꯟ ꯍꯣꯟꯗꯨꯅ ꯏꯊꯥꯏ ꯄꯣꯛꯄꯤ ꯇꯝꯅ ꯂꯥꯛꯏ꯫ ꯃꯍꯥꯛꯅ ꯀꯩꯊꯦꯜ ꯑꯗꯣꯝꯗ ꯂꯥꯛꯄꯗꯨ ꯂꯦꯝꯕꯤꯅ ꯎꯔꯨꯔꯦ꯫ ꯃꯈꯣꯡ ꯈꯣꯡꯊꯥꯡ ꯑꯗꯨ ꯊꯨꯅ ꯌꯥꯡꯅ ꯊꯥꯡꯗꯨꯅ ꯃꯇꯥ ꯃꯦꯂꯩꯒꯤ ꯃꯌꯨꯝ ꯇꯝꯅ ꯆꯠꯂꯤ꯫ ꯃꯦꯂꯩꯅ, "ꯀꯩꯗꯧꯔꯦ ꯏꯇꯥ? ꯑꯗꯨꯛ ꯄꯥꯈꯠꯅ ꯆꯦꯜꯂꯛꯂꯤꯕꯗꯤ? ꯅꯠꯇꯦ, ꯁꯛꯈꯪꯗꯕ ꯀꯅꯥꯅ ꯏꯇꯥꯕꯨ ꯈꯨꯠꯆꯟꯒꯦ ꯍꯥꯏꯗꯨꯅ ꯇꯧꯔꯛꯂꯤꯕꯅꯣ?" ꯂꯦꯝꯕꯤ ꯑꯗꯨ ꯁꯣꯔ ꯃꯄꯤ ꯍꯣꯜꯂꯤ꯫ ꯗꯥꯔꯤ ꯑꯗꯨꯗ ꯙꯛ ꯂꯥꯎꯅ ꯐꯝꯊꯩ꯫ ꯃꯦꯂꯩꯅ, "ꯀꯩꯗꯧꯔꯒꯦ ꯍꯥꯏꯕꯅꯦ ꯅꯪꯕꯣ?" ꯂꯦꯝꯕꯤꯅ, "ꯏꯇꯥ, ꯀꯩꯊꯦꯜ ꯐꯥꯎꯕꯗ ꯆꯠꯂꯨꯁꯤ ꯂꯥꯛꯑꯣ꯫" ꯃꯦꯂꯩꯅ, "ꯃꯗꯨꯒꯤ ꯑꯣꯏꯔꯦ, ꯏꯃꯥꯁꯨ ꯌꯨꯝ ꯑꯁꯤꯗ ꯂꯩꯇꯦ, ꯌꯨꯝ ꯑꯁꯤ ꯊꯥꯗꯣꯛꯇꯨꯅ ꯆꯠꯄꯗꯨ ꯅꯨꯡꯉꯥꯏꯇ꯭ꯔꯦ꯫" ꯂꯦꯝꯕꯤꯅ, "ꯑꯣ, ꯑꯣ, ꯉꯁꯤꯗꯤ ꯅꯨꯄꯤꯁꯦ ꯀꯩꯊꯦꯜꯗꯕꯨ ꯆꯠꯇꯕ ꯉꯝꯕ꯭ꯔꯥ ꯌꯦꯡꯒꯦꯗꯣ꯫" ꯑꯁꯤ ꯍꯥꯏꯗꯨꯅ ꯂꯦꯝꯕꯤ ꯐꯝꯂꯝꯕꯗꯒꯤ ꯐꯨꯛ ꯍꯧꯒꯠꯂꯤ, ꯑꯗꯨꯒ ꯍꯥꯏꯔꯛꯂꯝꯃꯤ, "ꯅꯨꯃꯤꯠ ꯀꯌꯥꯅꯤꯒꯤ ꯉꯥꯏꯖꯃꯟ ꯃꯥꯡꯖꯔꯛꯄ ꯁꯛꯇꯝꯅ ꯃꯤꯠꯃꯥꯡꯗ ꯂꯦꯞꯂꯕ ꯀꯥꯟ, ꯏꯇꯥ, ꯅꯪꯒꯤ ꯊꯃꯣꯏꯕꯨ ꯍꯔꯥꯎꯒꯅꯤꯗꯣ꯫ ꯄꯥꯃꯨ ꯃꯍꯥꯛꯄꯨ ꯎꯉꯝꯗ, ꯅꯨꯡꯁꯤꯕ ꯊꯦꯡꯂ ꯊꯦꯡꯉꯝꯗ, ꯅꯍꯥ ꯅꯣꯡꯈꯩ ꯂꯣꯌꯨꯝꯕ ꯎꯗꯦ ꯈꯟ, ꯄꯥꯏ ꯃꯅꯨꯡꯗ ꯃꯩꯔꯤ ꯊꯣꯛꯅ ꯃꯩ ꯋꯥꯏꯔꯝꯕꯗꯣ, ꯉꯁꯤꯗꯤ ꯂꯥꯏꯖ ꯏꯄꯥꯜ ꯃꯅꯥꯛꯇ ꯕꯁꯟꯇꯒꯤ ꯅꯣꯡꯖꯨꯕꯨ ꯂꯥꯛꯍꯧꯔꯤ꯫" ꯃꯦꯂꯩꯅ, "ꯏꯇꯥꯅ ꯆꯦꯡꯒꯣꯏꯅꯔꯤꯕ ꯌꯥꯋꯥꯗꯣ ꯑꯩꯗꯤ ꯀꯔꯤ ꯍꯥꯏꯔꯤꯕꯅꯣ ꯈꯪꯖꯗ꯭ꯔꯦ꯫" ꯂꯦꯝꯕꯤꯅ, "ꯍꯣ, ꯊꯃꯣꯏꯒꯤ ꯃꯕꯨꯡꯒꯤ ꯇꯥ ꯈꯣꯏꯔꯦꯟꯉꯝꯕꯗꯣ ꯊꯋꯥꯡ ꯀꯩꯊꯦꯜꯗꯕꯨ ꯂꯥꯛꯍꯧꯔꯤ꯫ ꯄꯥꯎ ꯑꯁꯤꯕꯨ ꯇꯝꯒꯦ ꯍꯥꯏꯗꯨꯅ ꯂꯥꯛꯂꯤꯕꯅꯤ꯫" ꯃꯦꯂꯩꯁꯨ ꯐꯝꯂꯝꯕꯗꯒꯤ ꯐꯨꯛ ꯍꯧꯒꯠꯂꯤ꯫ "ꯑꯗꯨꯛ ꯅꯨꯡꯉꯥꯏꯕ ꯄꯥꯎ ꯑꯗꯣ ꯉꯁꯥꯏꯅ ꯍꯦꯛꯇꯃꯛ ꯇꯝꯃꯨ ꯌꯥꯗ꯭ꯔꯣ ꯅꯪꯕꯣ? ꯅꯠꯇꯦ, ꯃꯍꯥꯛꯄꯨ ꯂꯩꯔꯝꯈꯤꯒꯗ꯭ꯔꯣ?" ꯂꯦꯝꯕꯤꯅ, "ꯂꯥꯛꯄꯗ ꯉꯥꯏꯍꯧꯔꯤꯕꯅꯤ, ꯂꯩꯔꯝꯈꯤꯒꯅꯤ꯫" ꯃꯦꯂꯩꯅ, "ꯑꯩꯍꯥꯛꯄꯨ ꯎꯅꯕ ꯁꯣꯏꯗꯅ ꯂꯥꯛꯄ ꯑꯣꯏꯔꯝꯒꯅꯤ꯫ ꯑꯩ ꯀꯩꯊꯦꯜꯗ ꯆꯠꯇꯕ ꯌꯥꯗꯦ ꯏꯇꯥ꯫ ꯑꯩꯕꯨ ꯆꯔꯩ ꯐꯤꯖꯣꯜ ꯑꯁꯤꯕꯨ ꯑꯃꯨꯛ ꯍꯣꯡꯈꯤꯁꯤ ꯍꯥꯏꯕ꯭ꯔꯅꯦ?" ꯂꯦꯝꯕꯤꯅ, "ꯑꯩ ꯈꯪꯗꯦ꯫" ꯃꯦꯂꯩ ꯃꯃꯤꯠ ꯑꯗꯨꯅ ꯃꯐꯤ ꯑꯗꯨꯗ ꯑꯃꯨꯛ ꯌꯦꯡꯉꯤ꯫ "ꯑꯃ ꯍꯣꯡꯈꯤꯕꯅ ꯐꯒꯅꯤꯗ ꯏꯇꯥ, ꯅꯪ ꯉꯥꯛꯇ ꯂꯩꯔꯝꯃꯨꯀꯣ꯫" ꯑꯁꯤ ꯍꯥꯏꯗꯨꯅ ꯃꯦꯂꯩ ꯏꯃꯨꯡꯗ ꯊꯨꯅ ꯆꯪꯈ꯭ꯔꯦ꯫ ꯃꯐꯤ ꯐꯤꯖꯣꯜ ꯑꯃ ꯍꯣꯡꯗꯨꯅ ꯊꯣꯔꯛꯂꯝꯃꯤ꯫ ꯊꯣꯡ ꯑꯗꯨ ꯉꯥꯁꯤꯜꯂꯝꯃꯤ꯫ ꯑꯗꯨꯒ ꯃꯇꯥ ꯂꯦꯝꯕꯤꯒ ꯄꯨꯟꯅ ꯊꯋꯥꯡ ꯀꯩꯊꯦꯜ ꯇꯝꯅ ꯂꯥꯛꯑꯝꯃꯤ꯫ ꯍꯩꯔꯤꯅꯨ ꯃꯥꯡꯒꯣꯜ ꯑꯗꯨꯗ ꯐꯝꯂꯤ꯫ "ꯏꯃꯥꯅ ꯁꯤꯜꯂꯝꯕꯗꯨ ꯄꯥꯡꯕ ꯍꯧꯈ꯭ꯔꯕꯅꯤ꯫ ꯀꯨꯏꯔꯣꯏ, ꯉꯁꯤ ꯍꯌꯦꯡꯒꯤ ꯅꯨꯃꯤꯠ ꯑꯁꯤꯗ ꯅꯤꯄꯥ ꯑꯗꯨ ꯁꯣꯏꯗꯅ ꯃꯐꯝ ꯑꯁꯣꯝꯗ ꯂꯥꯛꯀꯅꯤ꯫ ꯃꯍꯥꯛꯅ ꯍꯦꯛ ꯂꯥꯛꯄꯒ ꯃꯥꯕꯨ ꯐꯥꯍꯧꯔꯗꯕꯅꯤ꯫" ꯀ꯭ꯋꯥꯛꯂꯩꯅ, "ꯏꯃꯥ, ꯑꯩꯗꯤ ꯁꯣꯏꯕ ꯂꯥꯛꯄꯒ ꯌꯥꯔꯣꯏꯀꯣ꯫ ꯈꯟꯖꯃꯟꯒꯤ ꯀꯥꯟꯅꯗ꯭ꯔꯕꯗꯤ ꯑꯩꯗꯤ ꯁꯤꯈꯤꯅꯤ ꯍꯥꯏꯔꯤꯕꯁꯤꯅꯤ꯫" ꯍꯩꯔꯤꯅꯨꯅ, "ꯂꯥꯏ ꯈꯣꯏꯔꯝꯕꯗ ꯁꯤꯖꯤꯟꯅꯔꯤꯕ ꯑꯉꯧꯕ ꯂꯁꯤꯡ ꯃꯐꯣꯜ ꯑꯁꯤ ꯄꯌꯥꯒꯤ ꯄꯣꯂꯥꯡ ꯑꯁꯤꯗ ꯁꯒꯥꯏꯊꯛ ꯑꯁꯤꯗ ꯐꯧꯔꯤꯕꯁꯤ ꯅꯥꯃꯤꯕ ꯅꯨꯡꯁꯤꯠꯅ ꯍꯨꯝꯕꯗ ꯀꯔꯤꯒꯨꯝꯕ ꯄꯥꯏꯊꯣꯛꯈꯤꯕ ꯊꯣꯛꯂꯕꯗꯤ ꯃꯍꯥꯛ ꯑꯗꯨ ꯃꯐꯝ ꯑꯁꯤꯗ ꯁꯣꯏꯗꯅ ꯂꯥꯛꯂꯕꯅꯤ꯫" ꯀ꯭ꯋꯥꯛꯂꯩꯅ, "ꯑꯣ, ꯑꯣ, ꯑꯗꯨꯗꯤ ꯃꯥꯂꯪ ꯅꯨꯡꯁꯤꯠ ꯑꯉꯥꯎꯕ ꯂꯥꯛꯄ ꯉꯥꯏꯕ ꯇꯥꯔꯦꯗꯅ꯫" ꯈꯪꯍꯧꯗꯅ ꯁꯒꯥꯏ ꯊꯛ ꯑꯗꯨ ꯇꯝꯅ ꯃꯥꯂꯪꯕꯅ ꯂꯤꯔꯤ ꯂꯤꯔꯤ ꯁꯤꯜꯂꯛꯇꯨꯅ ꯂꯁꯤꯡ ꯃꯐꯣꯜ ꯑꯗꯨ ꯍꯨꯝꯗꯣꯛꯈ꯭ꯔꯦ꯫ ꯃꯗꯨ ꯀ꯭ꯋꯥꯛꯂꯩꯅ ꯎꯔꯦ꯫ "ꯏꯃꯥ, ꯂꯁꯤꯡ ꯃꯐꯣꯜ ꯑꯁꯤ ꯄꯥꯏꯊꯣꯛꯈ꯭ꯔꯦ꯫" ꯍꯩꯔꯤꯅꯨꯅ, "ꯍꯥ?" ꯃꯍꯥꯛꯁꯨ ꯃꯃꯤꯠ ꯑꯗꯨꯅ ꯌꯦꯡꯖꯩ꯫ "ꯏꯕꯦꯝꯃ, ꯊꯨꯅ ꯑꯃꯨꯛꯇ ꯀꯩꯊꯦꯜ ꯑꯗꯣꯝꯗ ꯆꯠꯂꯨ꯫ ꯅꯤꯄꯥ ꯑꯗꯨ ꯁꯣꯏꯗꯅꯃꯛꯀꯤ ꯂꯥꯛꯂꯝꯂꯒꯅꯤ꯫ ꯏꯃꯥ ꯂꯥꯏ ꯈꯨꯔꯨꯝꯒꯦ꯫" ꯃꯃꯥꯒꯤ ꯌꯥꯊꯪ ꯇꯨꯡꯏꯟꯅ ꯀ꯭ꯋꯥꯛꯂꯩ ꯑꯗꯨ ꯊꯨꯅ ꯌꯥꯡꯅ ꯀꯩꯊꯦꯜ ꯑꯗꯨꯗ ꯆꯦꯟꯊꯣꯔꯛꯂꯝꯃꯤ꯫ ꯃꯃꯤꯠ ꯑꯗꯨꯅ ꯌꯦꯡꯂꯨꯕꯗ ꯎꯔꯨꯔꯦ, ꯁꯛꯍꯦꯟꯕ ꯄꯥꯈꯪ ꯑꯗꯨꯅ ꯌꯥꯡꯗꯧ ꯂꯝꯕꯤ ꯑꯗꯨꯗ ꯂꯥꯛꯂꯤꯕꯗꯨ꯫ ꯃꯗꯨꯕꯨ ꯎꯕꯗ ꯀ꯭ꯋꯥꯛꯂꯩ ꯃꯊꯃꯣꯏ ꯑꯗꯨ ꯍꯔꯥꯎꯕꯅ ꯂꯣꯏꯈ꯭ꯔꯦ꯫ "ꯅꯤꯉꯣꯜ, ꯑꯩꯒꯤ ꯃꯤꯍꯨꯜꯁꯦ ꯇꯌꯥꯡꯇ ꯁꯣꯏꯔꯦ, ꯀꯝꯗꯧꯅꯤ? ꯃꯤꯍꯨꯜ ꯈꯣꯡꯊꯥꯡ ꯑꯁꯤꯁꯨ ꯑꯁꯨꯝ ꯑꯁꯨꯝ ꯀꯟꯈꯠꯂꯛꯏ꯫" ꯀ꯭ꯋꯥꯛꯂꯩ ꯏꯃꯨꯡ ꯑꯗꯣꯝꯗ ꯑꯃꯨꯛ ꯆꯦꯟꯁꯤꯜꯂꯛꯏ꯫ ꯃꯃꯥꯕꯨ ꯈꯣꯟꯊꯥꯡ ꯌꯦꯟꯅ ꯀꯧꯗꯨꯅ ꯍꯥꯏꯔꯛꯂꯝꯃꯤ, "ꯏꯃꯥ, ꯏꯃꯥ, ꯌꯥꯡꯗꯧ ꯂꯝꯕꯤꯗꯨꯗ ꯂꯥꯛꯍꯧꯔꯦ, ꯃꯈꯥ ꯇꯥꯕ ꯄꯣꯔꯝꯅ ꯀꯔꯝ ꯇꯧꯒꯗꯕꯅꯣ?" ꯀ꯭ꯋꯥꯛꯂꯩꯅ, "ꯏꯃꯥꯅ ꯂꯥꯏ ꯈꯨꯔꯝꯃꯤ, ꯃꯍꯥꯛ ꯊꯣꯡꯒꯥꯜ ꯑꯗꯣꯝꯗ ꯑꯁꯨꯃꯛ ꯆꯪꯂꯛꯀꯅꯤ꯫" ꯀꯣꯏꯔꯦꯟꯉꯝꯕ ꯑꯁꯨꯝ ꯂꯥꯛꯂꯝꯕꯗꯒꯤ ꯍꯩꯔꯤꯅꯨꯒꯤ ꯊꯣꯡꯒꯥꯜ ꯑꯗꯨꯗ ꯆꯪꯉꯛꯏ꯫ ꯑꯁꯨꯝ ꯆꯪꯂꯛꯄꯅ ꯃꯥꯡꯒꯣꯜ ꯑꯗꯨꯗ ꯐꯝꯂꯤꯕ ꯅꯨꯄꯤ ꯑꯗꯨꯕꯨ ꯌꯦꯡꯅ ꯍꯥꯏꯔꯛꯂꯝꯃꯤ, "ꯏꯃꯥ, ꯏꯁꯤꯡ ꯈꯖꯤꯛꯇ ꯊꯛꯆꯒꯦꯕ꯫" ꯍꯩꯔꯤꯅꯨꯅ, "ꯅꯨꯡꯁꯥꯁꯤꯅꯒ ꯁꯥꯕꯅꯦ, ꯐꯤꯗꯥꯁꯤꯗ ꯍꯦꯛꯇꯃꯛ ꯐꯝꯃꯨ꯫" ꯃꯆꯥꯅꯨꯄꯤꯗ ꯌꯦꯡꯗꯨꯅ ꯍꯥꯏꯔꯛꯂꯝꯃꯤ, "ꯏꯕꯦꯝꯃ, ꯅꯕꯨꯡ ꯑꯁꯤꯒꯤ ꯏꯁꯤꯡ ꯑꯏꯪꯕ ꯄꯨꯟꯗ ꯊꯝꯕꯗꯨ ꯄꯨꯊꯣꯔꯛꯎ꯫" ꯀ꯭ꯋꯥꯛꯂꯩ ꯆꯪꯈ꯭ꯔꯦ꯫ ꯍꯩꯔꯤꯅꯨꯅ ꯅꯨꯄꯥ ꯑꯗꯨꯕꯨ ꯌꯦꯡꯅ ꯍꯥꯏꯔꯛꯂꯝꯃꯤ, "ꯏꯆꯥꯕꯨ ꯏꯃꯥ ꯈꯣꯏ ꯑꯁꯤꯕꯨ ꯅꯤꯡꯁꯤꯡꯂꯤꯕ꯭ꯔꯣ?" ꯀꯣꯏꯔꯦꯟꯉꯝꯕꯅ, "ꯅꯤꯡꯁꯤꯡꯂꯤ ꯏꯃꯥ꯫" ꯍꯩꯔꯤꯅꯨꯅ, "ꯏꯆꯥꯕꯨ ꯀꯗꯥꯏꯗ ꯆꯠꯂꯨꯕꯅꯣ?" ꯀꯣꯏꯔꯦꯟꯉꯝꯕꯅ, "ꯁꯨꯝ ꯀꯩꯊꯦꯜ ꯑꯁꯣꯝꯗ ꯂꯥꯛꯂꯝꯕꯅꯤꯗ꯫" ꯃꯃꯥꯅ ꯍꯥꯟꯅ ꯍꯤꯗꯥꯛ ꯍꯥꯞꯇꯨꯅ ꯂꯥꯏꯁꯣꯟ ꯁꯣꯟꯗꯨꯅ ꯊꯝꯂꯝꯕ ꯏꯁꯤꯡ ꯈꯨꯖꯥꯏꯗꯨ ꯄꯨꯊꯣꯔꯛꯇꯨꯅ ꯀꯣꯏꯔꯦꯟꯉꯝꯕꯗ ꯄꯤ꯫ "ꯏꯁꯤꯡ ꯑꯁꯤꯗ ꯂꯩꯖꯔꯦ꯫" ꯏꯁꯤꯡ ꯑꯏꯪꯕ ꯈꯨꯖꯥꯏꯗꯨ ꯀꯨꯠ ꯀꯨꯠ ꯍꯥꯏꯗꯨꯅ ꯇꯪꯈꯥꯏꯃꯨꯛꯇꯤ ꯊꯛꯇꯣꯛꯏ꯫ ꯃꯁꯥꯗꯨꯗ ꯑꯔꯥꯝ ꯈꯧꯔꯥꯡꯕ ꯐꯥꯎꯔꯝꯕꯗꯨ ꯈꯔ ꯃꯈꯩ ꯐꯔꯕꯣꯏ ꯅꯤꯡꯏ꯫ ꯁꯣꯔ ꯑꯗꯨ ꯁꯥꯡꯅ ꯍꯣꯟꯗꯣꯛꯏ꯫ "ꯏꯃꯥ, ꯌꯥꯝꯅ ꯅꯨꯡꯉꯥꯏꯖꯔꯦ꯫" ꯃꯤꯀꯨꯞ ꯑꯃꯒꯤ ꯃꯇꯨꯡꯗ ꯀꯣꯏꯔꯦꯟꯉꯝꯕ ꯃꯀꯣꯛ ꯑꯗꯨ ꯉꯥꯎꯐꯤꯡ ꯉꯥꯎꯐꯤꯡ ꯇꯧꯔꯛꯂꯝꯃꯤ꯫ ꯃꯁꯥꯗꯨ ꯐꯝꯂꯝꯕꯗꯒꯤ ꯇꯨꯒꯦ ꯍꯥꯏꯅ ꯐꯥꯎ ꯇꯧꯔꯛꯏ꯫ ꯃꯇꯧ ꯑꯗꯨ ꯎꯕꯗ ꯃꯃꯥ ꯃꯆꯥ ꯑꯅꯤ ꯑꯗꯨ ꯃꯤꯠꯆꯤꯅ ꯌꯦꯡꯏ꯫ ꯃꯔꯣꯜ ꯂꯣꯟꯅꯩ꯫ ꯍꯩꯔꯤꯅꯨꯅ, "ꯏꯕꯨꯡꯉꯣ, ꯀꯩꯗꯧꯔꯦ? ꯅꯁꯥ ꯅꯨꯡꯉꯥꯏꯇ꯭ꯔꯕ꯭ꯔꯥ?" ꯀꯣꯏꯔꯦꯟꯉꯝꯕꯅ, "ꯏꯃꯥ, ꯐꯛ ꯑꯃꯇ ꯄꯤꯕꯤꯌꯨ꯫ ꯅꯆꯥꯒꯤ ꯀꯣꯛ ꯑꯁꯤ ꯉꯥꯎꯕꯅ ꯌꯥꯗ꯭ꯔꯦ, ꯉꯥꯏꯍꯥꯛꯇ ꯍꯤꯞꯈꯤꯒꯦ꯫" ꯍꯩꯔꯤꯅꯨꯅ, "ꯃꯄꯥꯜ ꯑꯁꯤꯗꯗꯤ ꯅꯨꯡꯉꯥꯏꯇ꯭ꯔꯦ, ꯏꯃꯨꯡꯗ ꯆꯪꯂꯒ ꯐꯖꯅ ꯄꯣꯊꯥꯔꯨ ꯂꯥꯛꯎ꯫" ꯀꯣꯏꯔꯦꯡꯉꯝꯕꯕꯨ ꯄꯨꯁꯤꯟꯗꯨꯅ ꯏꯃꯨꯡ ꯑꯗꯨꯗ ꯄꯣꯊꯥꯍꯜꯂꯤ꯫ ꯃꯃꯥꯅ ꯁꯤꯟꯕꯤꯕ ꯄꯣꯔꯝ ꯑꯗꯨꯗ ꯃꯥꯏ ꯄꯥꯛꯂꯕꯗꯨꯗ ꯀ꯭ꯋꯥꯛꯂꯩꯗꯤ ꯍꯔꯥꯎꯕꯅ ꯂꯣꯏꯈ꯭ꯔꯦ꯫ ꯃꯦꯂꯩꯂꯦꯝꯕꯤ ꯑꯗꯣ ꯀꯩꯊꯦꯜ ꯑꯗꯨ ꯇꯝꯅ ꯆꯠꯂꯨꯔꯦ, ꯑꯗꯨꯕꯨ ꯀꯣꯏꯔꯦꯡꯉꯝꯕ ꯑꯗꯨꯗꯤ ꯂꯩꯕ ꯎꯗ꯭ꯔꯦ꯫ ꯃꯃꯤꯠ ꯑꯗꯨꯅ ꯀꯣꯏꯌꯦꯡ ꯌꯦꯡ꯫ ꯂꯦꯝꯕꯤꯅ, "ꯃꯍꯥꯛ ꯑꯗꯨꯕꯨ ꯀꯗꯥꯏꯗ ꯆꯠꯈ꯭ꯔꯕ ꯖꯥꯠꯂꯅꯤ?" ꯃꯦꯂꯩꯅ, "ꯏꯇꯥ, ꯅꯪꯒꯤꯁꯦ ꯑꯩꯉꯣꯟꯗꯕꯨ ꯐꯥꯒꯤ ꯇꯧꯔꯤꯕ ꯍꯥꯏꯗꯨꯔꯥ? ꯂꯩꯁꯨ ꯂꯩꯇꯕ ꯃꯤ ꯑꯃꯕꯨ ꯂꯩꯍꯧꯏ ꯍꯥꯏꯗꯨꯅ ꯍꯥꯏꯕꯁꯨ ꯁꯥꯏ꯫" ꯂꯦꯝꯕꯤꯅ, "ꯏꯇꯥ, ꯑꯁꯦꯡꯀꯤꯅꯤ꯫ ꯉꯁꯥꯏ ꯋꯥꯡꯂꯦꯟ ꯃꯍꯥꯛ ꯀꯩꯊꯦꯜ ꯑꯁꯣꯝꯗ ꯂꯥꯛꯇꯤ ꯂꯥꯛꯍꯧꯕꯅꯤ꯫" ꯃꯦꯂꯩꯅ, "ꯑꯄꯪꯕꯤ, ꯅꯪꯒꯤ ꯋꯥꯈꯜꯅ ꯁꯦꯔꯥꯟꯅꯅ ꯎꯕ ꯁꯣꯏꯗꯅ ꯑꯣꯏꯒꯅꯤ꯫ ꯃꯍꯥꯛ ꯀꯔꯤꯁꯨ ꯂꯥꯛꯂꯝꯂꯣꯏ꯫ ꯌꯨꯝꯗꯕꯨ ꯆꯠꯂꯁꯤ꯫" ꯑꯅꯤ ꯑꯗꯨ ꯑꯁꯤ ꯍꯥꯏꯅꯗꯨꯅ ꯃꯌꯨꯝꯗ ꯍꯜꯂꯛꯏ꯫ ꯂꯦꯝꯕꯤ ꯃꯁꯥ ꯑꯗꯨꯗ ꯅꯤꯡꯖꯤꯡ ꯃꯥꯡꯖꯤꯡꯅꯕ ꯑꯃ ꯑꯗꯨ ꯐꯥꯎꯔꯤ꯫ ꯃꯇꯝ ꯑꯗꯨ ꯅꯨꯃꯤꯠ ꯇꯥꯁꯤꯜꯂꯛꯀꯗꯧꯔꯤ꯫ ꯐꯃꯨꯡ ꯑꯗꯨꯗ ꯉꯁꯥꯏ ꯃꯈꯩ ꯀꯣꯏꯔꯦꯡꯉꯝꯕ ꯇꯨꯝꯊꯗꯨꯅ ꯂꯩꯔꯨꯔꯕ ꯃꯇꯨꯡ ꯃꯃꯤꯠ ꯑꯗꯨ ꯁꯤꯡꯉꯛꯂꯝꯃꯤ꯫ "ꯑꯩꯅ ꯂꯩꯔꯤꯕꯁꯤꯕꯨ ꯀꯗꯥꯏꯗꯅꯣ?" ꯐꯨꯛ ꯂꯥꯎꯅ ꯍꯧꯒꯠꯂꯤ꯫ ꯑꯗꯨꯒ ꯃꯃꯤꯠ ꯑꯗꯨꯅ ꯏꯃꯨꯡ ꯑꯗꯨꯕꯨ ꯀꯣꯏꯌꯦꯡ ꯌꯦꯡꯉꯤ꯫ "ꯀꯅꯥꯒꯤ ꯏꯃꯨꯡꯗꯅꯣꯅꯦ ꯑꯩꯅ ꯇꯨꯝꯂꯤꯕꯁꯤꯕꯨ?" ꯇꯥꯟꯖꯥꯗꯨꯗ ꯍꯥꯏꯔꯤꯅꯨ ꯄꯥꯈꯪ ꯑꯗꯨꯒꯤ ꯃꯅꯥꯛ ꯇꯝꯅ ꯆꯪꯉꯛꯏ꯫ "ꯅꯪꯗꯤ ꯉꯁꯥꯏ ꯅꯀꯣꯛ ꯑꯗꯨ ꯉꯥꯎꯏ ꯍꯥꯏꯗꯨꯅ ꯐꯃꯨꯡ ꯑꯁꯤꯗꯒꯤ ꯇꯨꯝꯊꯈꯤꯕꯗꯒꯤ ꯑꯗꯨꯃꯛ ꯍꯧꯒꯠꯂꯛꯇ꯭ꯔꯤ꯫ ꯅꯨꯡꯉꯥꯏꯅ ꯇꯨꯝꯖꯔꯁꯅꯨ ꯍꯥꯏꯗꯨꯅ ꯑꯩꯈꯣꯏꯅꯁꯨ ꯍꯧꯗꯣꯛꯄꯤꯗ꯭ꯔꯕꯅꯤ꯫" ꯀꯣꯏꯔꯦꯡꯉꯝꯕꯅ, "ꯌꯥꯝꯅ ꯅꯨꯡꯉꯥꯏꯖꯔꯦ ꯏꯃꯥ, ꯑꯩ ꯑꯃꯨꯛ ꯍꯟꯈ꯭ꯔꯒꯦ꯫" ꯍꯥꯏꯔꯤꯅꯨꯅ, "ꯉꯥꯏꯈꯣꯗ, ꯅꯆꯜꯅ ꯇꯔꯥ ꯆꯥꯛ ꯊꯣꯡꯂꯤ, ꯑꯁꯤ ꯆꯥꯔꯒ ꯍꯟꯒꯦ ꯍꯥꯏꯔꯕꯁꯨ ꯍꯟꯈꯣ꯫" ꯀꯣꯏꯔꯦꯡꯉꯝꯕꯅ, "ꯏꯃꯥ, ꯌꯥꯔꯅꯤꯗ, ꯆꯥꯔꯒꯨꯝꯒꯦ꯫ ꯃꯇꯝ ꯑꯁꯤꯁꯨ ꯊꯦꯡꯖꯤꯜꯂꯝꯂꯦ꯫ ꯌꯨꯝꯗ ꯏꯃꯥ ꯃꯊꯟꯇ ꯂꯩꯍꯧꯕꯗꯨ ꯅꯆꯥ ꯑꯩ ꯂꯥꯛꯇ꯭ꯔꯦ ꯍꯥꯏꯗꯨꯅ ꯄꯥꯈꯠꯂꯝꯂꯒꯅꯤ꯫" ꯍꯥꯏꯔꯤꯅꯨꯅ, "ꯀꯔꯤꯁꯨ ꯇꯧꯔꯣꯏꯁꯤ꯫ ꯀꯨꯏꯁꯨ ꯀꯨꯏꯒꯗꯕ ꯅꯠꯇꯦ꯫ ꯅꯆꯜꯅ ꯆꯥꯛ ꯊꯣꯡꯕꯕꯨ ꯂꯣꯏꯗꯤ ꯂꯣꯏꯔꯝꯂꯒꯅꯤ꯫" ꯀ꯭ꯋꯥꯛꯂꯩ ꯑꯗꯨ ꯆꯪꯂꯛꯇꯨꯅ ꯃꯃꯥꯕꯨ ꯌꯦꯡꯅ ꯍꯥꯏꯔꯛꯂꯝꯃꯤ, "ꯏꯃꯥ, ꯆꯥꯛ ꯑꯁꯤ ꯊꯣꯡꯗꯣꯛꯂꯤ꯫ ꯁꯥꯔꯤꯀꯥꯟꯁꯤꯗ ꯄꯨꯟꯅ ꯆꯥꯃꯤꯟꯅꯍꯧꯔꯁꯤ꯫" ꯍꯥꯏꯔꯤꯅꯨꯅ, "ꯏꯕꯨꯡꯉꯣ, ꯆꯥꯛꯈꯨꯝ ꯑꯁꯣꯝꯗ ꯆꯪꯉꯛꯎ꯫" ꯑꯁꯤ ꯍꯥꯏꯗꯨꯅ ꯃꯈꯣꯏ ꯑꯍꯨꯝ ꯑꯗꯨ ꯆꯥꯛꯈꯨꯝꯗ ꯄꯨꯟꯅ ꯆꯪꯗꯨꯅ ꯇꯔꯥ ꯆꯥꯛ ꯑꯗꯨ ꯆꯥꯃꯤꯟꯅꯩ꯫ ꯍꯥꯏꯔꯤꯅꯨꯅ, "ꯏꯆꯥꯕꯨ ꯍꯥꯎꯇ꯭ꯔꯕꯔꯅꯦ?" ꯀꯣꯏꯔꯦꯡꯉꯝꯕꯅ, "ꯌꯥꯝꯅ ꯍꯥꯎꯏꯗ ꯏꯃꯥ꯫" ꯍꯥꯏꯔꯤꯅꯨꯅ, "ꯅꯆꯜ ꯑꯁꯤꯅ ꯍꯥꯎꯅꯕꯅꯤ ꯍꯥꯏꯗꯨꯅ ꯉꯁꯥꯏꯗꯒꯤ ꯊꯣꯡꯖꯔꯤꯕꯅꯤ꯫ ꯅꯕꯨꯛ ꯊꯟꯅꯕꯨ ꯆꯥꯁꯤꯜꯂꯨꯀꯣ꯫" ꯃꯌꯥꯏ ꯁꯤꯖꯤꯟꯅꯔꯕ ꯄꯣꯠꯁꯛꯁꯤꯡ ꯑꯗꯨ ꯆꯥꯔꯨꯕꯗꯒꯤ ꯆꯥꯛ ꯑꯗꯨ ꯇꯣꯛꯂꯕ ꯃꯇꯨꯡ ꯀꯣꯏꯔꯦꯡꯉꯝꯕ ꯃꯁꯥꯗꯨ ꯂꯣꯊꯔꯦ꯫ ꯋꯥꯈꯜ ꯑꯗꯨ ꯂꯤꯁꯤꯡ ꯑꯃꯗ ꯆꯤꯡꯈ꯭ꯔꯦ꯫ ꯃꯌꯨꯝ ꯍꯟꯒꯅꯤ ꯍꯥꯏꯕ ꯀꯥꯎꯈ꯭ꯔꯦ꯫ "ꯏꯃꯥꯒꯤ ꯏꯆꯥꯅꯨꯄꯤ ꯁꯛꯍꯦꯟꯕꯤꯁꯤ ꯊꯣꯡꯕ ꯊꯥꯛꯄ ꯑꯣꯟꯊꯣꯛꯅꯕꯨ ꯍꯩꯔꯤꯕ꯫ ꯏꯃꯥꯒꯤ ꯃꯃꯧ ꯑꯣꯏꯅ ꯃꯣꯡꯕ ꯏꯌꯥꯏꯗꯕꯨ ꯄꯨꯖꯈ꯭ꯔꯒꯦ꯫" ꯍꯥꯏꯔꯤꯅꯨꯅ, "ꯅꯄꯨꯛꯅꯤꯡꯅꯕꯨ ꯈꯣꯏꯗꯥꯔꯕꯗꯤ ꯍꯦꯛꯇꯃꯛ ꯄꯨꯖꯈꯣ꯫ ꯏꯃꯥꯅ ꯑꯌꯥꯕ ꯄꯤꯔꯤꯕꯁꯤꯅꯤ꯫" ꯀꯣꯏꯔꯦꯟꯉꯝꯕꯅ, "ꯅꯆꯥꯅ ꯍꯌꯦꯡ ꯌꯨꯝ ꯍꯟꯕꯗ ꯁꯣꯏꯗꯅ ꯄꯨꯈ꯭ꯔꯒꯦ ꯏꯃꯥ꯫" ꯀ꯭ꯋꯥꯛꯂꯩ ꯅꯨꯖꯥ ꯑꯣꯏꯕꯤꯒꯤ ꯍꯧꯅꯁꯥ ꯋꯥꯐꯝ ꯑꯗꯨꯗ ꯏꯀꯥꯏꯔꯗꯨꯅ ꯅꯤꯡꯉꯣꯜ ꯀꯥ ꯑꯗꯨꯗ ꯆꯦꯟꯁꯤꯟꯈ꯭ꯔꯦ꯫ ꯑꯁꯣꯝꯗꯅ ꯅꯨꯃꯤꯗꯥꯡ ꯑꯗꯨ ꯐꯥꯎꯕ ꯃꯆꯥꯅꯤꯄꯥ ꯀꯣꯏꯔꯦꯟꯉꯝꯕꯗꯨ ꯃꯌꯨꯝ ꯍꯜꯂꯛꯇ꯭ꯔꯕꯗꯨꯗ ꯅꯨꯡꯒꯥꯔꯩ ꯃꯕꯨꯛꯅꯤꯡ ꯑꯗꯨ ꯂꯩꯇꯥꯗ꯭ꯔꯦ꯫ ꯂꯝꯂꯦꯟ ꯀꯩꯗꯕꯨ ꯆꯠꯇꯨꯅ ꯂꯩꯈ꯭ꯔꯕ꯭ꯔꯥ? ꯅꯠꯇ꯭ꯔꯦ ꯍꯥꯏꯔꯒꯅ ꯂꯝꯕꯤ ꯂꯝꯈꯥꯡꯗ ꯏꯆꯥ ꯑꯗꯨꯕꯨ ꯈꯨꯗꯣꯡꯊꯤꯕꯕꯨ ꯊꯣꯛꯂꯤꯕ ꯖꯥꯠꯂꯥ? ꯁꯣꯜꯂꯤꯕ ꯅꯃꯥ ꯑꯩꯒꯤ ꯊꯃꯣꯏ ꯑꯁꯤꯅ ꯄꯥꯈꯠꯆꯩ꯫ ꯎꯈꯣꯡ ꯇꯦꯟ ꯑꯗꯨꯗ ꯉꯥꯊ ꯂꯩꯔꯛ ꯑꯗꯣꯝꯗ ꯃꯆꯥꯗꯨꯕꯨ ꯂꯥꯛꯄ꯭ꯔꯥ ꯍꯥꯏꯗꯨꯅ ꯌꯦꯡꯖꯩ꯫ ꯐꯝꯅ ꯐꯝꯅ ꯃꯐꯝ ꯑꯗꯨꯗ ꯃꯤꯀꯞ ꯑꯃꯁꯨ ꯇꯨꯝꯊꯔꯨꯔꯦ꯫ ꯑꯃꯨꯛ ꯃꯃꯤꯠ ꯑꯗꯨ ꯁꯤꯡꯉꯛꯏ꯫ ꯍꯧꯖꯤꯛ ꯐꯥꯎꯕ ꯂꯥꯛꯇꯦꯅꯦ꯫ ꯇꯥꯏꯕꯪ ꯁꯦꯝ ꯃꯄꯨ ꯏꯕꯨꯡꯉꯣ, ꯂꯥꯏꯕꯛ ꯊꯤꯔꯕꯤ ꯑꯩꯍꯥꯛꯀꯤ ꯑꯇꯥꯡꯕ ꯃꯅꯤ ꯑꯣꯏꯔꯤꯕꯤ ꯏꯆꯥ ꯑꯗꯨꯕꯨ ꯐꯠꯇ ꯅꯨꯡꯗ ꯊꯣꯛꯍꯟꯕꯤꯔꯝꯒꯅꯨꯀꯣ꯫ ꯅꯨꯡꯒꯥꯔꯩ ꯏꯃꯨꯡꯗ ꯆꯪꯂꯒꯦ ꯍꯥꯏꯗꯨꯅ ꯆꯪꯉꯛꯏ꯫ ꯅꯨꯃꯤꯗꯥꯡꯒꯤ ꯆꯥꯛ ꯑꯗꯨꯁꯨ ꯆꯥꯗ꯭ꯔꯦ꯫ ꯆꯨꯝꯊ꯭ꯔꯤꯡ ꯐꯃꯨꯡ ꯆꯪꯗꯨꯅ ꯀꯥꯈꯠꯇꯨꯅ ꯍꯤꯞꯊꯈ꯭ꯔꯦ꯫ ꯃꯣꯡꯌꯥꯝꯕꯗꯨ ꯏꯁꯤꯡ ꯈꯣꯡ ꯑꯗꯨꯒꯤ ꯅꯨꯡꯄꯥꯛ ꯑꯃꯗ ꯐꯝꯗꯨꯅ ꯂꯩꯔꯤ꯫ ꯇꯥꯟꯖꯥꯗꯨꯗ ꯅꯨꯡꯒꯥꯔꯩ ꯑꯗꯨ ꯃꯀꯣꯛꯇ ꯍꯥꯎꯁꯝ ꯑꯃ ꯀꯣꯛ ꯊꯣꯡꯅꯅ ꯈꯣꯡ ꯑꯗꯨ ꯇꯝꯅ ꯂꯥꯛꯏ꯫ ꯅꯨꯡꯄꯥꯛ ꯑꯗꯨꯗ ꯐꯝꯗꯨꯅ ꯂꯩꯔꯝꯂꯤꯕ ꯃꯍꯥꯛꯄꯨ ꯌꯦꯡꯅ ꯍꯥꯏꯔꯛꯂꯝꯃꯤ, "ꯏꯕꯨꯡ, ꯆꯤꯡꯃꯥꯏ ꯑꯁꯤꯒꯤ ꯅꯥꯄꯣꯝꯂꯛ, ꯅꯨꯡꯄꯥꯛ ꯑꯁꯤꯒꯤ ꯌꯥꯡꯕꯤ ꯊꯛ ꯋꯥꯡꯒꯣꯏ ꯄꯨꯡꯐꯝꯕꯨ ꯀꯌꯥꯝ ꯀꯨꯏꯔꯕꯒꯦ ꯉꯥꯏꯕꯤꯕ?" ꯃꯣꯡꯌꯥꯝꯕꯅ, "ꯀꯨꯏꯗ꯭ꯔꯤꯗ, ꯄꯥꯈꯪ ꯑꯣꯏꯕ ꯑꯩꯅ ꯍꯥꯟꯅ ꯉꯥꯏꯕ ꯍꯥꯏꯁꯤꯃꯗꯤ ꯍꯧꯅꯁꯥꯅꯤ꯫" ꯅꯨꯡꯒꯥꯔꯩꯅ, "ꯈꯣꯡꯍꯧ ꯑꯁꯤ ꯑꯗꯨꯃꯛ ꯊꯤꯜꯂꯤ, ꯄꯥꯈꯪ ꯊꯃꯣꯏꯅ ꯋꯥꯔꯧꯕꯤꯒꯅꯨ꯫" ꯃꯣꯡꯌꯥꯝꯕꯅ, "ꯑꯁꯤ ꯅꯨꯡꯄꯥꯛ ꯑꯁꯤꯗ ꯅꯪꯁꯨ ꯐꯝꯃꯨ꯫" ꯃꯀꯣꯛꯇꯒꯤ ꯍꯥꯎꯁꯝ ꯑꯗꯨ ꯊꯥꯡꯊꯗꯨꯅ ꯃꯈꯥꯗ ꯊꯝꯃꯤ꯫ ꯑꯗꯨꯒ ꯅꯨꯡꯄꯥꯛ ꯑꯗꯨꯗ ꯐꯝꯊꯩ꯫ ꯃꯃꯤꯠ ꯑꯗꯨꯅ ꯃꯊꯪꯂꯦꯟꯕꯨ ꯑꯃꯨꯛ ꯑꯃꯨꯛ ꯏꯀꯥꯏꯅ ꯌꯦꯡꯖꯩ꯫ ꯃꯣꯡꯌꯥꯝꯕꯅ, "ꯇꯥꯝꯅ ꯎꯈ꯭ꯔꯤꯕ ꯆꯤꯡꯌꯥ ꯑꯁꯤ ꯐꯖꯗ꯭ꯔꯥ? ꯑꯣꯟꯊꯣꯛꯅꯁꯨ ꯆꯤꯡ ꯂꯦꯝꯈ꯭ꯔꯦ꯫ ꯂꯣꯏꯕꯤ ꯑꯃꯒꯤ ꯐꯖꯕꯗꯤ ꯃꯇꯣꯟꯕꯨ ꯌꯧꯔꯕ ꯃꯇꯝꯗꯗ ꯈꯪꯒꯅꯤ꯫" ꯅꯨꯡꯒꯥꯔꯩꯅ, "ꯃꯗꯨꯒꯤ ꯑꯣꯏꯔꯝꯕ ꯇꯥꯏ꯫ ꯑꯋꯥꯡꯕ ꯆꯤꯡꯗꯣꯜ ꯑꯁꯤꯒꯤ ꯃꯇꯣꯜꯕꯨ ꯈꯦꯠꯅ ꯆꯦꯛꯂꯥ ꯁꯪꯒꯨ ꯀꯌꯥꯅ ꯁꯈꯞ ꯇꯣꯏꯅ ꯋꯥꯡꯅ ꯋꯥꯡꯅꯕꯨ ꯄꯥꯏꯔꯤꯕꯁꯤ꯫ ꯑꯗꯨꯕꯨ ꯆꯦꯛꯂꯥ ꯃꯥꯁꯨ ꯑꯩꯍꯥꯛꯀꯨꯝ ꯂꯣꯟꯊꯣꯛꯇꯕ ꯊꯃꯣꯏ ꯑꯃꯗꯤ ꯑꯣꯏꯔꯝꯒꯅꯤꯀꯣ꯫" ꯃꯣꯡꯌꯥꯝꯕꯅ, "ꯅꯤꯡꯉꯣꯜ ꯄꯨꯛꯅꯤꯡꯗ ꯂꯩꯕ ꯀꯔꯝꯕ ꯋꯥꯕꯨ ꯃꯄꯥꯜ ꯊꯣꯛꯅ ꯆꯤꯝꯕꯥꯜꯗ ꯍꯥꯏꯗꯣꯛꯄꯕꯨ ꯉꯝꯗ꯭ꯔꯤ?" ꯅꯨꯡꯒꯥꯔꯩꯅ, "ꯇꯨꯁꯣꯟꯕꯤ ꯅꯤꯡꯉꯣꯜ ꯃꯄꯣꯛꯅꯤ꯫ ꯌꯦꯡꯉꯨ, ꯁꯥꯠꯂꯤꯕ ꯁꯤꯡꯉꯦ ꯂꯩꯔꯥꯡꯁꯤ ꯐꯅ ꯅꯤꯡꯊꯤꯅ ꯂꯩꯔꯥꯡ ꯑꯣꯏꯔꯕꯁꯨ ꯑꯉꯥꯎꯕ ꯃꯂꯪꯅ ꯌꯦꯟꯗ꯭ꯔꯥꯏ ꯍꯨꯝꯂꯛꯄꯗ ꯂꯩꯔꯥꯡ ꯃꯥꯒꯤ ꯄꯨꯟꯁꯤ ꯑꯁꯤ ꯀꯔꯝꯅ ꯑꯣꯏꯈꯤꯒꯗꯕ ꯍꯥꯏꯕ ꯈꯪꯕ ꯉꯝꯗꯦ꯫ ꯂꯩꯅꯥ ꯃꯥꯕꯨ ꯇꯠꯄ ꯌꯥꯏ, ꯑꯗꯨꯁꯨ ꯅꯠꯇꯅ ꯂꯩꯈꯣꯛ ꯃꯥꯕꯨ ꯍꯨꯝꯗꯨꯅ ꯂꯩꯃꯥꯏꯊꯛꯇ ꯀꯦꯟꯈꯤꯕꯁꯨ ꯌꯥꯏ꯫" ꯃꯣꯡꯌꯥꯝꯕꯅ, "ꯃꯗꯨꯒꯤꯗꯃꯛꯇ ꯄꯥꯏꯃ ꯄꯨꯛꯅꯤꯡ ꯅꯨꯡꯅꯥꯡꯕꯤꯒꯅꯨ꯫ ꯃꯗꯨ ꯄꯨꯝꯕ ꯃꯥꯌꯣꯛꯅꯅꯕ ꯅꯁꯥꯕꯤ ꯂꯩ꯫ ꯄꯣꯂꯣꯏ ꯐꯥꯎꯕ ꯅꯪꯒꯤꯗꯃꯛꯇ ꯈꯣꯡꯐꯝ ꯂꯦꯡꯗꯨꯅ ꯆꯤꯡꯖꯥꯎꯒꯨꯝ ꯂꯦꯞꯂꯗꯕꯅꯤ꯫" ꯅꯨꯡꯒꯥꯔꯩꯅ, "ꯋꯥꯁꯛ ꯄꯥꯔꯩ ꯑꯗꯨꯗ ꯃꯄꯣꯛ ꯑꯁꯤꯒꯤ ꯉꯥꯛꯄ ꯑꯣꯏꯕꯤꯌꯨꯀꯣ꯫" ꯃꯣꯡꯌꯥꯝꯕ ꯃꯈꯨꯠ ꯑꯗꯨꯅ ꯉꯥꯕꯣꯡ ꯈꯥꯎ ꯑꯗꯨ ꯀꯤꯁꯤ ꯊꯣꯛꯇꯨꯅ ꯆꯥꯔꯩ ꯐꯤꯖꯣꯜ ꯁꯦꯠꯅꯕ ꯑꯃꯈꯛ ꯂꯧꯊꯣꯛꯇꯨꯅ ꯄꯨꯊꯣꯔꯛꯂꯝꯃꯤ꯫ ꯑꯗꯨꯒ ꯅꯨꯡꯒꯥꯔꯩꯕꯨ ꯌꯦꯡꯅ ꯍꯥꯏꯔꯛꯂꯝꯃꯤ, "ꯇꯔꯥ ꯁꯤꯂꯝ ꯄꯥꯡꯂꯨꯔꯒ ꯃꯗꯨꯒꯤ ꯐꯪꯂꯛꯄ ꯇꯔꯥ ꯃꯥꯏꯉꯧꯕꯤ ꯑꯗꯨꯅ ꯇꯔꯥ ꯀꯩꯊꯦꯜ ꯂꯥꯜꯂꯛꯄꯗ ꯏꯁꯥꯅꯧ ꯅꯪꯒꯤꯅꯤ ꯈꯟ, ꯂꯩꯆꯨ ꯍꯦꯟꯕ ꯂꯪꯂꯥ ꯈꯟ, ꯐꯤꯖꯦꯠ ꯑꯁꯤꯕꯨ ꯅꯪꯒꯤꯅꯤ ꯍꯥꯏꯗꯅ ꯂꯩꯔꯛꯄꯅꯤ꯫ ꯁꯦ, ꯃꯁꯤꯕꯨ ꯅꯪꯅ ꯂꯧꯁꯤꯟꯕꯤꯌꯨ꯫" ꯅꯨꯡꯒꯥꯔꯩꯅ, "ꯀꯔꯤꯒꯤ ꯃꯃꯜ ꯋꯥꯡꯕ ꯐꯤꯖꯦꯠ ꯑꯁꯤꯕꯨ ꯂꯩꯕꯤꯔꯛꯂꯤꯕꯅꯣ? ꯂꯩꯗ꯭ꯔꯕꯁꯨ ꯌꯥꯔꯕꯁꯤꯗ꯫" ꯃꯣꯡꯌꯥꯝꯕꯅ, "ꯅꯪꯒꯤꯗꯃꯛ ꯇꯝꯖꯅꯤꯡꯉꯥꯏ ꯈꯨꯗꯣꯜ ꯂꯩꯖꯅꯤꯡꯕ ꯐꯤꯖꯣꯜꯗꯤ ꯑꯁꯤꯗ ꯅꯠꯇꯦꯗ꯫ ꯃꯁꯤꯗꯤ ꯀꯔꯤꯁꯨ ꯅꯠꯇꯦ꯫" ꯅꯨꯡꯒꯥꯔꯩꯅ, "ꯏꯁꯥꯕꯤ, ꯅꯪꯅ ꯄꯤꯔꯤꯕ ꯈꯨꯗꯣꯜ ꯑꯁꯤꯕꯨ ꯑꯩꯅ ꯅꯨꯡꯁꯤ ꯋꯥꯁꯛ ꯉꯥꯛꯅ ꯉꯁꯤꯒꯤ ꯀꯣꯔꯧ ꯑꯁꯤꯇꯕꯨ ꯅꯤꯡꯁꯤꯡꯖꯅꯕ ꯅꯤꯡꯉꯣꯜ ꯀꯥꯗ ꯆꯦꯛꯁꯤꯟꯅꯕ ꯊꯝꯒꯦꯗꯣ꯫" ꯇꯨꯝꯗꯨꯅ ꯂꯩꯔꯨꯔꯕ ꯅꯨꯡꯒꯥꯔꯩ ꯑꯗꯨ ꯃꯤꯀꯞ ꯊꯣꯔꯛꯂꯝꯃꯤ꯫ ꯃꯪꯂꯥꯟ ꯑꯗꯨꯕꯨ ꯅꯤꯡꯁꯤꯡꯂꯒ ꯃꯃꯤꯠ ꯑꯗꯨꯗ ꯇꯔꯪ ꯂꯥꯏꯖ ꯏꯍꯧꯏ꯫ ꯂꯨꯈꯣꯡꯒꯤ ꯅꯥꯀꯜ ꯑꯣꯏꯅ ꯊꯝꯂꯤꯕ ꯇꯥꯕꯨ ꯑꯗꯨꯃꯛ ꯃꯃꯤꯠ ꯑꯗꯨꯅ ꯌꯦꯡꯏ꯫ ꯑꯗꯨꯉꯩ ꯃꯄꯨꯔꯣꯏꯕ ꯃꯣꯡꯌꯥꯝꯕꯅ ꯁꯤꯟꯅꯕꯤꯔꯛꯈꯤꯕ ꯆꯥꯔꯩ ꯐꯤꯖꯦꯠ ꯑꯗꯨ ꯃꯍꯥꯛꯅ ꯆꯦꯛꯁꯤꯟꯅ ꯇꯥꯕꯨ ꯑꯗꯨꯒꯤ ꯃꯅꯨꯡꯗ ꯍꯥꯞꯇꯨꯅ ꯊꯝꯂꯤꯕꯅꯤ꯫ ꯐꯃꯨꯡ ꯑꯗꯨꯗꯒꯤ ꯀꯨꯝꯊꯔꯛꯇꯨꯅ ꯇꯥꯕꯨ ꯑꯗꯨꯒꯤ ꯁꯣꯖꯩ ꯑꯗꯨꯕꯨ ꯍꯥꯡꯗꯣꯛꯏ꯫ ꯇꯥꯕꯨ ꯑꯗꯨꯒꯤ ꯃꯅꯨꯡꯗ ꯆꯥꯔꯩ ꯐꯤꯖꯦꯠ ꯈꯔ ꯑꯃꯁꯨ ꯌꯥꯎꯏ꯫ ꯈꯔ ꯑꯗꯨꯒꯤ ꯃꯅꯨꯡꯗꯒꯤ ꯑꯗꯨꯉꯩꯒꯤ ꯂꯩꯔꯣꯡ ꯍꯛꯄ ꯃꯁꯥꯕꯒꯤ ꯅꯨꯡꯁꯤ ꯈꯨꯗꯣꯜ ꯐꯤꯖꯦꯠ ꯑꯗꯨꯕꯨ ꯂꯧꯊꯣꯛꯇꯨꯅ ꯄꯦꯟꯅ ꯌꯦꯡꯖꯩ꯫ "ꯅꯪꯗꯤ ꯏꯅꯥꯛꯇꯒꯤ ꯑꯁꯨꯝ ꯆꯠꯈꯤꯀꯣ, ꯑꯗꯨꯕꯨ ꯅꯪꯒꯤ ꯈꯨꯗꯣꯜ ꯐꯤꯖꯦꯠ ꯑꯁꯤꯗꯤ ꯏꯅꯥꯛꯇ ꯂꯦꯡꯗꯨꯅ ꯑꯗꯨꯃꯛ ꯂꯩꯍꯧꯏ꯫ ꯃꯁꯤꯕꯨ ꯎꯔꯒ ꯊꯃꯣꯏ ꯑꯩꯗꯤ ꯂꯩꯇꯥꯗ꯭ꯔꯦ꯫ ꯄꯨꯟꯁꯤꯒꯤ ꯈꯣꯡꯆꯠ ꯑꯁꯤꯗ ꯅꯥꯏꯇꯣꯝ ꯏꯊꯟꯇ ꯍꯩꯅꯥ ꯈꯣꯡꯊꯥꯡ ꯑꯁꯤ ꯀꯔꯣꯝꯗꯕꯨ ꯊꯥꯡꯒꯗꯕꯅꯣ ꯀꯛꯉꯥꯎꯅꯔꯦ꯫" ꯅꯨꯡꯒꯥꯔꯩ ꯃꯄꯨꯔꯣꯏꯕꯕꯨ ꯅꯤꯡꯁꯤꯡ ꯄꯤꯔꯥꯡ ꯁꯤꯟꯊꯅ ꯀꯞꯆꯩ꯫ ꯇꯥꯕꯨ ꯑꯗꯨꯒꯤ ꯃꯅꯨꯡ ꯃꯈꯥ ꯇꯥꯅ ꯐꯥꯛꯂꯨꯕꯗ ꯃꯈꯥ ꯏꯊꯪ ꯊꯪꯅ ꯂꯩꯔꯤꯕ ꯆꯥꯔꯩ ꯐꯤ ꯑꯗꯨꯒꯤ ꯆꯥꯔꯩ ꯅꯝꯈꯥꯡ ꯃꯔꯛꯇ ꯀꯪꯂꯕ ꯁꯤꯡꯉꯦꯜ ꯅꯥꯆꯣꯝ ꯑꯃꯈꯛ ꯌꯥꯎꯔꯝꯂꯤꯕꯗꯨ ꯎꯔꯨꯔꯦ꯫ ꯃꯗꯨꯕꯨ ꯃꯈꯨꯠ ꯑꯗꯨꯅ ꯄꯥꯏꯈꯠꯂꯤ꯫ "ꯑꯣ, ꯁꯤꯡꯉꯦꯜ, ꯅꯪꯁꯨ ꯅꯪꯒꯤ ꯃꯇꯝ ꯂꯣꯏꯔꯗꯨꯅ ꯉꯁꯤꯗꯤ ꯑꯀꯪꯕ ꯂꯩꯔꯥꯡ ꯍꯥꯏꯕꯗꯨ ꯑꯣꯏꯔꯕꯀꯣ꯫ ꯅꯣꯡꯃꯇꯁꯨ ꯊꯦꯡꯅꯈꯤꯗꯦ ꯑꯩꯍꯥꯛꯇꯤ꯫ ꯇꯥꯕꯨ ꯑꯁꯤꯒꯤ ꯃꯅꯨꯡꯗ ꯅꯪꯗꯤ ꯂꯣꯠꯇꯨꯅ ꯂꯩꯔꯝꯂꯤꯕ ꯑꯣꯏꯔꯦꯀꯣ꯫ ꯅꯪꯒꯤ ꯄꯨꯟꯁꯤꯒꯨꯝ ꯉꯁꯤꯗꯤ ꯅꯨꯡꯒꯥꯔꯤ ꯑꯩꯒꯤ ꯄꯨꯟꯁꯤꯁꯨ ꯑꯗꯨꯃꯛ ꯂꯥꯏꯃꯟ ꯆꯟꯕ ꯇꯥꯔꯦꯗꯣ꯫ ꯅꯪꯕꯨ ꯆꯦꯛꯁꯤꯟꯅ ꯊꯝꯖꯒꯦꯗꯣ꯫" ꯍꯥꯟꯅꯒꯤ ꯃꯐꯝ ꯑꯗꯨꯗ ꯅꯥꯆꯣꯝ ꯑꯗꯨꯕꯨ ꯆꯦꯛꯁꯤꯟꯅ ꯍꯥꯞꯇꯨꯅ ꯊꯝꯂꯤ꯫ ꯆꯔꯩ ꯐꯤ ꯑꯗꯨꯁꯨ ꯅꯤꯡꯊꯤꯅ ꯊꯝꯂꯤ꯫ ꯁꯣꯖꯩ ꯑꯗꯨ ꯑꯃꯨꯛ ꯂꯣꯟꯁꯤꯜꯂꯤ꯫ ꯃꯇꯝ ꯑꯗꯨ ꯅꯣꯡ ꯉꯥꯟꯗ꯭ꯔꯤ꯫ ꯑꯗꯨꯕꯨ ꯃꯁꯥꯗꯨ ꯂꯥꯏꯃꯟꯅ ꯑꯅꯥꯕꯗꯤ ꯍꯦꯟꯖꯤꯜꯂꯤ꯫ ꯃꯈꯥ ꯇꯥꯅ ꯇꯨꯝꯊꯒꯦ ꯍꯥꯏꯕꯁꯨ ꯌꯥꯗ꯭ꯔꯤ꯫ ꯑꯁꯣꯝꯗꯅ ꯀꯣꯏꯔꯦꯟꯉꯝꯕ ꯑꯌꯨꯛ ꯑꯗꯨ ꯍꯧꯒꯠꯂꯛꯏ꯫ ꯃꯆꯤꯜ ꯃꯌꯥ ꯑꯗꯨ ꯁꯦꯡꯗꯣꯛꯏ꯫ ꯑꯗꯨꯒ ꯃꯃꯥ ꯍꯥꯏꯔꯤꯅꯨꯕꯨ ꯌꯦꯡꯅ ꯍꯥꯏꯔꯛꯂꯝꯃꯤ, "ꯏꯃꯥ, ꯑꯩꯁꯨ ꯀ꯭ꯋꯥꯛꯂꯩꯕꯨ ꯄꯨꯗꯨꯅ ꯃꯣꯡꯕ ꯌꯨꯝꯗꯕꯨ ꯍꯟꯈ꯭ꯔꯒꯦ꯫" ꯍꯥꯏꯔꯤꯅꯨꯅ, "ꯆꯠꯂꯒꯦ ꯍꯥꯏꯔꯤꯕ꯭ꯔꯣ? ꯅꯈꯣꯏꯕꯨ ꯆꯥꯛꯀ ꯆꯥꯔꯒ ꯆꯠꯂꯨꯗꯅ꯫" "ꯃꯗꯨ ꯅꯨꯡꯉꯥꯏꯔꯔꯣꯏ ꯏꯃꯥ꯫ ꯌꯨꯝꯗꯁꯨ ꯏꯃꯥꯗꯤ ꯄꯥꯈꯠꯄꯅ ꯂꯣꯏꯔꯝꯂꯒꯅꯤ꯫" ꯍꯥꯏꯔꯤꯅꯨꯅ, "ꯍꯣꯏꯗ ꯍꯩ, ꯅꯪꯅ ꯌꯥꯗ꯭ꯔꯕꯅꯤꯅ ꯆꯠꯂꯣ꯫" ꯀ꯭ꯋꯥꯛꯂꯩꯁꯨ ꯆꯔꯩ ꯐꯤ ꯈꯔ ꯍꯣꯟꯗꯨꯅ ꯃꯗꯨꯕꯨ ꯃꯈꯨꯠꯅ ꯄꯥꯏꯔꯒ ꯃꯄꯥꯜꯗ ꯊꯣꯔꯛꯂꯝꯃꯤ꯫ ꯍꯥꯏꯔꯤꯅꯨꯅ, "ꯏꯕꯦꯝꯃ, ꯅꯄꯨꯔꯣꯏꯕꯒꯤꯗꯃꯛꯅꯤ ꯈꯟꯗꯅ ꯀꯤꯅ ꯍꯪꯒꯣꯏꯅ ꯆꯠꯂꯨꯀꯣ꯫ ꯀꯩꯗꯧꯅꯨꯡꯗ ꯑꯔꯥꯟꯕ ꯊꯕꯛ ꯇꯧꯒꯦ ꯈꯟꯒꯅꯨꯀꯣ꯫ ꯅꯄꯨꯔꯣꯏꯕꯒꯤ ꯌꯥꯋꯥ ꯃꯊꯛ ꯊꯪꯒꯦ ꯊꯧꯔꯥꯡꯒꯅꯨꯀꯣ꯫" ꯀ꯭ꯋꯥꯛꯂꯩꯁꯨ ꯅꯤꯡꯉꯣꯜ ꯄꯨꯟꯁꯤ ꯑꯣꯏꯕꯅ ꯃꯌꯨꯝ ꯌꯨꯝꯖꯥꯎꯗꯨ ꯊꯥꯗꯣꯛꯇꯨꯅ ꯆꯠꯂꯒꯅꯤ ꯈꯜꯂꯨꯕꯗ ꯃꯊꯃꯣꯏ ꯑꯗꯨ ꯅꯨꯡꯉꯥꯏꯖꯗꯦ꯫ "ꯏꯃꯥ, ꯌꯨꯝꯁꯤꯗ ꯅꯍꯥꯛ ꯅꯨꯡꯉꯥꯏꯅꯕꯨ ꯂꯩꯌꯨꯀꯣ, ꯑꯅꯥ ꯑꯌꯦꯛ ꯑꯃꯠꯇꯁꯨ ꯌꯥꯎꯒꯅꯨ꯫ ꯏꯃꯥꯒꯤ ꯅꯥꯛꯇ ꯅꯆꯥ ꯇꯣꯏꯅ ꯂꯥꯛꯀꯅꯤꯌꯦ꯫" ꯑꯁꯨꯝꯅ ꯃꯤꯠꯂꯨ ꯄꯤꯔꯥꯡ ꯏꯔꯣꯏꯅ ꯃꯃꯥ ꯃꯆꯥ ꯑꯅꯤꯗꯨ ꯀꯥꯏꯅꯔꯦ꯫ ꯀꯣꯏꯔꯦꯟꯉꯝꯕꯅ ꯀ꯭ꯋꯥꯛꯂꯩꯕꯨ ꯄꯨꯔꯒ ꯃꯌꯨꯝ ꯌꯨꯝꯖꯥꯎꯗꯨꯗꯒꯤ ꯊꯣꯔꯛꯂꯝꯃꯤ꯫ ꯑꯁꯨꯝ ꯂꯥꯛꯄꯅ ꯊꯋꯥꯡ ꯀꯩꯊꯦꯜ ꯃꯄꯥ ꯑꯗꯨ ꯌꯧꯔꯦ꯫ ꯃꯍꯥꯛꯀꯤ ꯂꯝꯕꯤ ꯑꯗꯨꯗ ꯃꯦꯂꯩ ꯑꯗꯨ ꯂꯦꯞꯇꯨꯅ ꯂꯩꯔꯝꯈꯤ꯫ ꯑꯁꯨꯝ ꯂꯥꯛꯄꯅ ꯊꯋꯥꯡ ꯀꯩꯊꯦꯜ ꯃꯄꯥ ꯑꯗꯨ ꯌꯧꯔꯦ꯫ ꯃꯍꯥꯛꯀꯤ ꯂꯝꯕꯤ ꯑꯗꯨꯗ ꯃꯦꯂꯩ ꯑꯗꯨ ꯂꯦꯞꯇꯨꯅ ꯂꯩꯔꯝꯈꯤ꯫ ꯀꯣꯏꯔꯦꯟꯉꯝꯕꯕꯨ ꯌꯦꯡꯅ ꯍꯥꯏꯔꯛꯂꯝꯃꯤ, "ꯄꯥꯈꯪ ꯊꯃꯣꯏꯗꯤ ꯑꯗꯨ ꯑꯣꯏꯔꯦꯀꯣ꯫ ꯇꯥꯊꯪꯕ ꯂꯩꯆꯤꯜ ꯄꯣꯡꯐꯥꯏꯒꯤ ꯑꯔꯦꯞꯄ ꯃꯁꯛ ꯃꯑꯣꯡ ꯂꯩꯇꯦ ꯍꯥꯏꯕꯁꯤ ꯉꯁꯤꯗꯤ ꯃꯦꯂꯩ ꯑꯩꯒꯤ ꯏꯐꯝꯗ ꯇꯁꯦꯡꯅ ꯊꯣꯛꯂꯦ, ꯈꯪꯂꯦ꯫ ꯑꯗꯨꯕꯨ ꯂꯩꯆꯤꯜ ꯃꯥꯒꯤ ꯑꯋꯥꯕ ꯄꯣꯠꯂꯨꯝꯗꯤ ꯆꯤꯗꯥꯏ ꯑꯃꯗ ꯅꯣꯡꯂꯤꯛ ꯑꯣꯏꯅ ꯇꯥꯊꯣꯛꯈꯤꯕꯗ ꯑꯋꯥꯕꯗꯨ ꯐꯈꯤꯕ ꯌꯥꯏ꯫ ꯃꯦꯂꯩ ꯑꯩꯒꯤ ꯑꯋꯥꯕꯁꯤꯗꯤ ꯃꯄꯣꯛ ꯂꯥꯡꯑꯣꯟ ꯈꯨꯗꯤꯡꯗ ꯐꯕ ꯀꯧꯕꯕꯨ ꯅꯥꯏꯔꯔꯣꯏ꯫" ꯀꯣꯏꯔꯦꯟꯉꯝꯕꯅ, "ꯂꯩꯆꯤꯜ ꯃꯥꯒꯤ ꯃꯔꯥꯜꯁꯤꯟꯁꯨ ꯅꯠꯇꯦ, ꯊꯃꯣꯏ ꯑꯩꯒꯤ ꯑꯔꯥꯟꯕ ꯈꯣꯡꯐꯝꯁꯨ ꯅꯠꯇꯦ꯫ ꯅꯣꯡꯒꯧꯕꯤ ꯁꯦꯛꯂꯥ ꯃꯍꯥꯛꯀꯤ ꯑꯋꯥꯕꯗꯤ ꯅꯣꯡꯂꯤꯛ ꯃꯍꯥꯛꯇꯅ ꯈꯪꯒꯗꯕꯅꯤ꯫ ꯄꯨꯟꯁꯤꯗ ꯑꯩꯒꯤ ꯅꯣꯡꯂꯤꯛꯀꯤ ꯃꯇꯧꯒꯨꯝꯗꯤ ꯑꯣꯏꯔꯔꯣꯏ꯫ ꯀꯅꯥ ꯑꯃꯒꯤ ꯊꯃꯣꯏꯒꯤ ꯑꯋꯥꯕ ꯑꯩ ꯈꯪꯂꯨꯔꯦ꯫ ꯃꯦꯂꯩ ꯑꯗꯨ ꯅꯨꯡꯁꯤ ꯃꯥꯒꯤꯗꯃꯛ ꯃꯤꯠꯂꯨꯗ ꯄꯤꯔꯥꯡ ꯁꯤꯟꯊꯩ꯫ ꯌꯥꯋꯥ ꯈꯨꯟꯐꯝ ꯑꯗꯨ ꯀꯟꯕ ꯐꯩ꯫ ꯂꯦꯞꯈꯤꯕ ꯈꯣꯡꯐꯝ ꯑꯗꯨ ꯑꯗꯨꯃꯛ ꯂꯦꯞꯄꯨ꯫ ꯀꯔꯤꯒꯨꯝꯕ ꯃꯇꯥꯡ ꯇꯟꯖꯥꯗ ꯃꯍꯧꯁꯥꯒꯤ ꯑꯀꯟꯕ ꯅꯣꯡꯂꯩꯁꯨ ꯂꯥꯛꯄ ꯃꯌꯥꯏ꯫ ꯈꯣꯡꯐꯝ ꯑꯗꯨ ꯂꯦꯡꯗꯅꯕ ꯍꯣꯠꯅꯧꯀꯣ꯫ ꯅꯣꯡꯂꯩ ꯅꯨꯡꯁꯤꯠ ꯂꯛꯇ ꯍꯨꯝꯗꯣꯛꯈꯤꯗꯅꯕꯁꯨ ꯍꯣꯠꯅꯧ꯫ ꯀ꯭ꯋꯥꯛꯂꯩ ꯑꯗꯨ ꯃꯊꯃꯣꯏꯗ ꯁꯥꯎꯅꯤꯡꯕ ꯐꯥꯎꯔꯗꯨꯅ ꯅꯨꯄꯤ ꯑꯗꯨꯕꯨ ꯌꯦꯡꯅ ꯍꯥꯏꯔꯛꯂꯝꯃꯤ, "ꯇꯤꯡꯈꯪ ꯇꯨꯝꯕꯧꯒꯤ ꯃꯁꯛꯀꯨꯝ ꯑꯩꯈꯣꯏ ꯑꯅꯤꯒꯤ ꯂꯝꯕꯤꯗ ꯈꯤꯠ ꯌꯦꯠꯄꯤꯔꯒꯅꯨ꯫ ꯌꯦꯡꯉꯨ, ꯃꯁꯤ ꯌꯥꯡꯗꯧ ꯂꯝꯕꯤꯅꯤ꯫ ꯇꯤꯡꯈꯪ ꯂꯩ ꯅꯪꯒꯤ ꯂꯩꯁꯥꯠ ꯇꯝꯐꯝ ꯅꯠꯇꯦ꯫ ꯅꯔꯛꯇ ꯍꯥꯕꯨꯡꯗ ꯅꯪꯒꯤ ꯅꯌꯨꯝꯅꯤ꯫ ꯆꯠꯂꯨ, ꯆꯦꯡꯂꯧ ꯁꯛ ꯑꯗꯨ ꯌꯦꯡꯅꯤꯡꯗꯦ꯫" ꯃꯦꯂꯩꯅ, "ꯄꯨꯝꯅꯃꯛ ꯑꯁꯤꯒꯤ ꯍꯧꯔꯛꯐꯝ ꯃꯔꯨ ꯅꯍꯥꯛꯅ ꯑꯣꯏꯒꯅꯤ ꯍꯥꯏꯕ ꯑꯩꯍꯥꯛꯁꯨ ꯈꯪꯏ꯫ ꯐꯠꯇꯕ ꯃꯍꯩ ꯀꯌꯥ ꯁꯤꯖꯤꯟꯅꯗꯨꯅ ꯂꯥꯏꯅ ꯐꯥꯕꯁꯨ ꯃꯍꯣꯏꯔꯝꯒꯅꯤ꯫ ꯇꯥꯏꯕꯪ ꯑꯁꯤꯗ ꯃꯥꯅ ꯃꯥꯅ ꯉꯝꯖꯕ ꯊꯥꯛꯇ ꯄꯨꯝꯅꯃꯛ ꯇꯧꯅꯕ ꯉꯥꯛꯇꯅꯤ꯫ ꯑꯩꯁꯨ ꯑꯩꯅ ꯉꯝꯕ ꯇꯥꯡꯀꯛ ꯑꯗꯨ ꯐꯥꯎꯕ ꯇꯧꯒꯅꯤ꯫" ꯃꯦꯂꯩ ꯃꯃꯤꯠ ꯑꯗꯨꯅ ꯀꯣꯏꯔꯦꯟ ꯉꯝꯕ ꯑꯔꯣꯏꯕ ꯑꯣꯏꯔꯒꯦ ꯈꯟꯅ ꯑꯃꯨꯛꯇꯪ ꯌꯦꯡꯂꯒ ꯃꯁꯤꯜ ꯑꯗꯨꯗ ꯍꯥꯏꯔꯛꯏ, "ꯀꯨꯝꯂꯥꯡ ꯀꯨꯝꯁꯤꯡ ꯀꯌꯥ ꯍꯦꯔꯣ ꯅꯥꯍꯦꯁꯟ ꯋꯥꯡꯂꯦꯟ ꯃꯤꯀꯨꯞꯄꯨ ꯉꯥꯏꯖꯕꯗꯤ ꯁꯛꯐꯝ ꯑꯁꯤꯕꯨ ꯎꯅꯕ ꯃꯑꯣꯏꯔꯝꯂꯦꯀꯣ꯫ ꯉꯥꯏꯖꯃꯟꯒꯤ ꯀꯥꯟꯅꯗ꯭ꯔꯦ, ꯈꯥꯟꯖꯃꯟꯒꯤ ꯀꯥꯟꯅꯗ꯭ꯔꯦ꯫ ꯂꯨꯔꯨꯛ ꯊꯦꯟꯕ ꯃꯥꯏꯊꯣꯡꯗ ꯃꯥꯏꯊꯣꯡ ꯈꯖꯥꯏꯗ ꯉꯥꯡꯂꯩꯅꯕꯗꯤ ꯄꯥꯏꯃ ꯄꯨꯛꯅꯤꯡ ꯑꯁꯤ ꯑꯋꯥ ꯍꯨꯏꯖꯣꯡ ꯂꯥꯡꯕꯒꯤ ꯃꯅꯠꯇꯤꯌꯦ꯫ ꯀꯥꯏꯔꯕ ꯊꯃꯣꯏ ꯇꯣꯔꯕꯥꯟ ꯑꯁꯤꯗ ꯏꯆꯦꯜ ꯃꯍꯥꯛꯅ ꯍꯟꯖꯤꯟ ꯍꯟꯖꯤꯟ ꯌꯩꯕꯒꯤ ꯃꯩ ꯆꯠꯂꯕ ꯇꯣꯔꯕꯥꯟꯒꯨꯝ ꯃꯩꯁꯥ ꯈꯥꯡꯕꯒꯤ ꯃꯃꯤꯅꯤ꯫ ꯑꯗꯨꯕꯨ ꯅꯥꯊꯩꯈ꯭ꯔꯕ ꯏꯆꯦꯜ ꯃꯍꯥꯛꯁꯨ ꯆꯦꯟꯊꯈꯤꯅꯤ ꯃꯊꯪꯒꯤ ꯅꯣꯡꯖꯨ ꯊꯥ ꯑꯃꯗ꯫ ꯁꯤꯡꯉꯜ ꯃꯍꯥꯛꯁꯨ ꯀꯦꯟꯈꯤꯕ ꯌꯥꯏ ꯄꯨꯟꯁꯤꯒꯤ ꯅꯥꯀꯦꯟ ꯊꯥ ꯑꯃꯗ꯫ ꯎꯄꯥꯜ ꯃꯍꯥꯛꯁꯨ ꯑꯃꯨꯛ ꯍꯟꯅ ꯃꯌꯣꯜ ꯆꯣꯡꯂꯛꯈꯤꯗꯕ ꯌꯥꯏ ꯄꯨꯟꯁꯤꯒꯤ ꯄꯣꯂꯣꯏ ꯑꯗꯨ ꯐꯥꯎꯕꯗ꯫" ꯃꯦꯂꯩ ꯃꯊꯃꯣꯏꯗ ꯁꯣꯛꯅ ꯀꯞ ꯂꯦꯞꯂꯝꯕ ꯈꯣꯡꯐꯝ ꯑꯗꯨꯗꯒꯤ ꯊꯥꯡꯇꯣꯛ ꯌꯥꯡꯗꯧ ꯂꯝꯕꯤ ꯑꯗꯨꯗ ꯊꯨꯅ ꯌꯥꯡꯅ ꯆꯦꯜꯂꯛꯂꯝꯃꯤ꯫ ꯀ꯭ꯋꯥꯛꯂꯩꯅ, "ꯇꯤꯡꯈꯪꯂꯩ ꯑꯣꯏꯔꯕꯁꯨ ꯂꯩꯈꯣꯛꯇꯕꯨ ꯄꯥꯏ ꯄꯦꯛ ꯂꯥꯎꯅ ꯊꯨꯗꯦꯛꯀꯅꯤ꯫ ꯀꯩ ꯀꯥꯟꯗꯒꯦ? ꯃꯤꯂꯨ ꯄꯤꯔꯥꯡ ꯑꯁꯤꯕꯨ ꯄꯥꯝꯃꯨꯗꯦ ꯍꯥꯏ ꯋꯥꯅꯤ꯫" ꯀꯣꯏꯔꯦꯟ ꯉꯝꯕꯗ ꯑꯃꯨꯛ ꯌꯦꯡꯅ ꯍꯥꯏꯔꯛꯂꯝꯃꯤ, "ꯀꯥꯟꯅꯗꯦ, ꯃꯇꯝ ꯑꯁꯤ ꯊꯦꯡꯈꯤꯅꯤ, ꯆꯠꯂꯁꯤ꯫" ꯑꯁꯤ ꯍꯥꯏꯗꯨꯅ ꯃꯈꯣꯏ ꯑꯅꯤꯗꯨ ꯍꯤꯊꯥꯡꯐꯝ ꯑꯗꯨꯗ ꯀꯨꯝꯊꯔꯛꯇꯨꯅ ꯍꯤꯅꯥꯎ ꯑꯗꯨ ꯍꯣꯟꯗꯨꯅ ꯏꯌꯥꯏ ꯇꯝꯅꯕꯨ ꯊꯧꯔꯛꯂꯝꯃꯤ꯫ ꯃꯌꯥꯏ ꯆꯕꯨꯛ ꯑꯗꯨꯋꯥꯏꯗ ꯂꯩꯔꯤꯕ ꯐꯨꯝꯗꯤ ꯊꯛ ꯑꯃꯗ ꯂꯥꯏ ꯅꯨꯔꯥ ꯑꯗꯨ ꯋꯥꯁꯛ ꯄꯥꯟꯗꯣꯝ ꯉꯥꯛꯇꯨꯅ ꯂꯩ꯫ ꯃꯃꯤꯠ ꯑꯗꯨꯅ ꯎꯔꯦ, ꯀꯣꯏꯔꯦꯟ ꯉꯝꯕꯅ ꯃꯃꯣꯟ ꯃꯤꯅꯣꯛ ꯅꯣꯛꯇꯨꯅ ꯅꯨꯄꯤ ꯑꯃꯒ ꯋꯥꯒꯩ ꯍꯤꯕꯨ ꯇꯣꯡꯃꯤꯟꯅꯔꯤꯕ꯫ "ꯑꯁꯤ ꯑꯣꯏꯔꯦ ꯅꯪꯒꯤ ꯂꯝꯆꯠ, ꯂꯣꯟꯅ ꯍꯥꯏꯔꯥꯡ ꯃꯍꯥꯛꯁꯨ ꯁꯤꯟꯗꯝꯂꯨꯔꯤꯕ ꯑꯣꯏꯔꯦꯀꯣ꯫ ꯈꯪꯒꯅꯤ, ꯑꯔꯥꯏ ꯑꯩꯒꯤ ꯊꯧꯁꯤꯜꯁꯨ ꯁꯤꯟꯕ ꯇꯥꯏ꯫ ꯅꯪꯒꯤ ꯊꯋꯥꯏ ꯐꯪꯗꯕ ꯄꯨꯟꯁꯤꯗꯤ ꯈꯛ ꯑꯣꯏꯔꯣꯏ꯫ ꯑꯩ ꯂꯥꯏ ꯅꯨꯔꯥ ꯑꯔꯥꯏ ꯂꯩꯃꯅꯤ꯫ ꯋꯥꯡꯂꯦꯟ ꯃꯇꯝ ꯉꯥꯏꯕ ꯇꯥꯏ꯫" ꯃꯄꯨꯛꯅꯤꯡ ꯑꯗꯨꯗ ꯑꯁꯤꯒꯨꯝꯕ ꯁꯤꯡꯅꯕꯒꯤ ꯃꯩꯔꯥ ꯑꯃ ꯆꯨꯈꯠꯈ꯭ꯔꯦ꯫ ꯑꯁꯨꯝꯅ ꯍꯤꯅꯥꯎ ꯑꯗꯨ ꯊꯧꯔꯛꯄꯅ ꯍꯤꯊꯥꯡꯐꯝ ꯑꯗꯨꯗ ꯀꯨꯝꯊꯔꯦ꯫ ꯀ꯭ꯋꯥꯛꯂꯩꯕꯨ ꯄꯨꯗꯨꯅ ꯃꯌꯨꯝ ꯇꯝꯅꯕꯨ ꯂꯥꯛꯏ꯫ ꯃꯌꯨꯝ ꯌꯧꯔꯗꯨꯅ ꯀꯣꯏꯔꯦꯟꯉꯝꯕꯅ ꯃꯃꯥꯕꯨ ꯀꯧꯁꯩ꯫ "ꯏꯃꯥ! ꯏꯃꯥ!" ꯑꯅꯤ ꯑꯍꯨꯝꯂꯛ ꯀꯧꯕꯗ ꯈꯨꯝꯂꯛꯇ꯭ꯔꯕꯗ ꯀꯣꯏꯔꯦꯟꯉꯝꯕꯗꯣ ꯏꯃꯨꯡ ꯑꯗꯨꯗ ꯆꯪꯁꯤꯜꯂꯛꯏ꯫ ꯃꯃꯥꯒꯤ ꯀꯥ ꯑꯗꯨꯗ ꯆꯪꯂꯨꯔꯦ꯫ ꯐꯃꯨꯡ ꯑꯗꯨꯗ ꯃꯃꯥꯅ ꯍꯤꯞꯇꯨꯅ ꯂꯩꯔꯝꯂꯤꯕꯗꯨ ꯎꯔꯦ꯫ "ꯏꯃꯥ, ꯅꯆꯥ ꯂꯥꯛꯏ ꯏꯃꯥ꯫" ꯂꯩꯕꯥꯛ ꯑꯗꯨꯗ ꯐꯝꯊꯩ꯫ ꯃꯃꯥꯒꯤ ꯍꯛꯆꯥꯡ ꯑꯗꯨ ꯃꯈꯨꯠꯅ ꯁꯣꯛꯇꯨꯅ ꯌꯦꯡꯕꯗ ꯏꯪꯇ꯭ꯔꯤꯛ ꯏꯪꯗꯨꯅ ꯂꯩꯔꯝꯃꯤ꯫ "ꯑꯦ, ꯃꯁꯥꯁꯤꯗꯤ ꯏꯪꯕꯅ ꯌꯥꯗ꯭ꯔꯦꯗꯅ꯫" ꯑꯁꯤ ꯍꯥꯏꯗꯨꯅ ꯐꯩꯖꯨꯞ ꯑꯗꯨ ꯂꯨꯝꯅ ꯁꯨꯛꯀꯠꯄꯤ꯫ ꯑꯗꯨꯒ ꯃꯄꯥꯜꯗ ꯂꯦꯞꯇꯨꯅ ꯂꯩꯍꯧꯕꯤ ꯀ꯭ꯋꯥꯛꯂꯩꯕꯨ ꯏꯃꯨꯡꯗ ꯄꯨꯁꯤꯜꯂꯤ꯫ ꯆꯥꯛꯈꯨꯝꯗ ꯆꯪꯍꯟꯗꯨꯅ ꯃꯃꯥꯒꯤ ꯏꯁꯤꯡ ꯑꯗꯨꯕꯨ ꯁꯥꯒꯠꯍꯜꯂꯤ꯫ "ꯏꯁꯤꯡ ꯑꯁꯥꯕ ꯍꯥꯏꯕꯗꯣ ꯑꯁꯤꯗ ꯂꯩꯔꯦ꯫" ꯆꯔꯩ ꯐꯤꯖꯦꯠ ꯑꯃꯣꯟꯕ ꯑꯃ ꯇꯧꯗꯨꯅ ꯃꯃꯥꯒꯤ ꯍꯛꯆꯥꯡ ꯑꯗꯨꯕꯨ ꯅꯥꯟꯊꯣꯛꯄꯤ꯫ ꯉꯥꯏꯍꯥꯛ ꯂꯥꯏꯀꯠꯅꯔꯕ ꯃꯇꯨꯡ ꯃꯃꯥ ꯑꯗꯨ ꯋꯥꯈꯜ ꯇꯥꯔꯛꯂꯝꯃꯤ꯫ "ꯏꯃꯥ, ꯅꯁꯥꯗꯨ ꯈꯔ ꯌꯥꯡꯂꯕ꯭ꯔꯥ?" ꯀꯣꯏꯔꯦꯟꯉꯝꯕꯅ, "ꯑꯩꯗꯤ ꯏꯃꯥꯗ ꯉꯔꯥꯡ ꯀꯔꯤꯁꯨ ꯍꯥꯏꯔꯝꯗ꯭ꯔꯤ꯫ ꯃꯁꯤꯒꯤꯗꯃꯛ ꯅꯆꯥꯕꯨ ꯋꯥꯔꯧꯕꯤꯒꯅꯨꯀꯣ꯫" ꯅꯨꯡꯒꯥꯔꯤ ꯃꯃꯤꯠ ꯑꯗꯨꯅ ꯃꯃꯥꯡꯗ ꯂꯦꯞꯂꯤꯕꯤ ꯅꯨꯄꯤ ꯑꯗꯨꯕꯨ ꯌꯦꯡꯅ ꯍꯪꯂꯛꯂꯝꯃꯤ꯫ "ꯅꯨꯄꯤ ꯑꯁꯤꯅ ꯀꯅꯥꯅꯣ?" ꯀꯣꯏꯔꯦꯟꯉꯝꯕꯅ, "ꯉꯁꯤꯗꯒꯤ ꯏꯃꯥꯒꯤ ꯊꯧꯒꯜ ꯇꯧꯅꯕꯅꯤ ꯍꯥꯏꯗꯨꯅ ꯅꯆꯥ ꯑꯩꯅ ꯄꯨꯖꯔꯛꯂꯤ꯫" ꯅꯨꯡꯒꯥꯔꯩꯅ, "ꯑꯣ, ꯅꯨꯡꯁꯤꯗ, ꯏꯕꯦꯝꯃ, ꯑꯁꯤꯗ ꯐꯝꯃꯨ ꯂꯥꯛꯑꯣ꯫" ꯐꯃꯨꯡ ꯑꯗꯨꯗ ꯀ꯭ꯋꯥꯛꯂꯩ ꯑꯗꯨ ꯐꯝꯊꯩ꯫ "ꯏꯆꯥꯒꯤ ꯃꯤꯡꯗꯤ ꯀꯔꯤ ꯀꯧꯏ? ꯂꯝꯅ ꯀꯗꯥꯏꯗꯒꯤꯅꯣ?" ꯀ꯭ꯋꯥꯛꯂꯩꯅ, "ꯃꯤꯡꯅ ꯀ꯭ꯋꯥꯛꯂꯩ, ꯏꯊꯥꯏ ꯄꯣꯛꯄꯤꯗꯒꯤꯅꯤ ꯏꯃꯥ꯫" ꯑꯁꯨꯝꯅ ꯃꯈꯣꯏ ꯑꯍꯨꯝ ꯑꯗꯨ ꯋꯥꯔꯤ ꯁꯥꯟꯅꯔꯤ꯫ ꯅꯨꯡꯒꯥꯔꯩ ꯃꯁꯥ ꯉꯝꯂꯝꯗꯕꯗꯨ ꯃꯃꯧ ꯅꯨꯄꯤ ꯑꯗꯨ ꯎꯔꯨꯕꯗꯒꯤ ꯈꯔ ꯃꯈꯩꯗꯤ ꯀꯟꯈꯠꯂꯛꯄꯒꯨꯝ ꯇꯧꯏ꯫ ꯅꯨꯡꯒꯥꯔꯩꯅ, "ꯃꯣꯡꯕ ꯌꯨꯝꯖꯥꯎ ꯑꯁꯤꯒꯤ ꯃꯄꯨ ꯑꯣꯏ, ꯉꯁꯤ ꯀꯧꯕ ꯅꯣꯡꯂꯦꯟꯁꯤꯗꯒꯤ ꯅꯪꯅ ꯐꯝꯕꯥꯜ ꯂꯥꯡ ꯑꯗꯨꯗ ꯂꯩꯔꯣꯗꯣ꯫ ꯏꯃꯥꯅꯁꯨ ꯅꯤꯡꯊꯤꯅ ꯍꯣꯌꯥꯔꯕꯅꯤ꯫ ꯏꯃꯨꯡ ꯑꯁꯤꯗ ꯅꯄꯨꯔꯣꯏꯕꯒꯤ ꯊꯧꯒꯜ ꯇꯧ, ꯄꯨꯟꯁꯤ ꯆꯩꯖꯦꯡ ꯑꯗꯨ ꯁꯥꯡꯅ ꯍꯤꯡꯕ ꯑꯣꯏꯌꯨꯀꯣ꯫" ꯀ꯭ꯋꯥꯛꯂꯩꯅ, "ꯍꯩꯅꯥꯏꯗꯕ ꯃꯥꯂꯪꯒꯤ ꯇꯥꯏꯕꯪꯁꯤꯗ ꯄꯂꯦꯝꯒꯤ ꯃꯤꯅꯨꯡꯁꯤ ꯈꯨꯕꯝ ꯑꯊꯥꯕꯅ ꯏꯈꯧ ꯂꯥꯡꯂꯕ ꯊꯋꯥꯏ ꯑꯩꯈꯣꯏꯗ ꯍꯩꯊꯕꯤꯗꯨꯅ, ꯃꯗꯨꯕꯨ ꯈꯧꯕꯨꯝ ꯊꯟꯅ ꯊꯛꯂꯒ ꯇꯣꯜꯂꯕ ꯄꯨꯟꯁꯤ ꯊꯋꯥꯏꯒꯤ ꯍꯩꯅꯥ ꯀꯣꯟꯌꯥꯡ ꯑꯣꯏꯖꯒꯦ꯫ ꯏꯃꯥꯒꯤ ꯑꯃꯗꯤ ꯏꯄꯨꯔꯣꯏꯕꯒꯤ ꯊꯧꯒꯜꯕꯨ ꯃꯇꯣꯜ ꯂꯣꯝꯅ ꯇꯧꯕ ꯉꯝꯕ ꯑꯣꯏꯖꯒꯦ꯫" ꯃꯇꯝꯗꯤ ꯍꯧꯖꯤꯟꯈꯤꯕꯅ ꯍꯧꯖꯤꯛꯇꯤ ꯅꯨꯃꯤꯠ ꯑꯗꯨꯒꯤ ꯑꯍꯤꯡ꯫ ꯑꯁꯣꯝꯗꯅ ꯃꯪꯂꯦꯝꯒꯤ ꯃꯌꯨꯝꯅꯤ꯫ ꯅꯨꯃꯤꯗꯥꯡꯒꯤ ꯆꯔꯥ ꯑꯗꯨ ꯇꯣꯛꯂꯗꯨꯅ ꯃꯆꯤꯜ ꯃꯅꯥꯎ ꯑꯅꯤ ꯑꯗꯨ ꯍꯤꯞꯅꯈ꯭ꯔꯕꯅꯤ꯫ ꯉꯁꯤꯗꯤ ꯐꯃꯨꯡ ꯑꯗꯨ ꯇꯣꯉꯥꯟ ꯇꯣꯉꯥꯟ ꯇꯨꯝꯅꯔꯤ꯫ ꯅꯣꯡꯌꯥꯏ ꯆꯕꯨꯛ ꯑꯗꯨ ꯂꯥꯡꯂꯦꯟꯒꯤ ꯊꯋꯥꯏꯗꯨ ꯃꯪꯂꯦꯝꯒꯤ ꯃꯌꯨꯝ ꯂꯥꯛꯇꯨꯅ ꯇꯦꯡꯊꯥꯔꯤ꯫ ꯉꯁꯤꯒꯤ ꯅꯨꯃꯤꯠ ꯑꯁꯤꯗꯗꯤ ꯃꯪꯂꯦꯝꯒꯤ ꯊꯋꯥꯏꯕꯨ ꯂꯧꯔꯒꯦ ꯍꯥꯏꯅ ꯆꯞ ꯌꯨꯡꯅ ꯂꯦꯞꯈ꯭ꯔꯦ꯫ "ꯇꯥꯆꯧ, ꯇꯥꯆꯧ, ꯑꯩꯕꯨ ꯑꯃꯨꯛꯇ ꯀꯟꯕꯤꯌꯨ꯫" ꯉꯥꯏꯍꯥꯛ ꯑꯃꯨꯛ ꯂꯩꯔꯒ ꯂꯣꯏꯕꯤꯁꯤꯡꯒꯤ ꯍꯧꯁꯥ ꯈꯨꯟꯊꯛꯇ ꯋꯥꯡꯅ ꯍꯧꯕ ꯁꯥꯏ ꯇꯤꯡꯈꯪ ꯑꯁꯤꯅ ꯑꯩꯒꯤ ꯈꯣꯡ ꯈꯣꯡꯄꯥꯛ ꯈꯣꯡꯅꯝ ꯑꯁꯤꯗ ꯊꯤꯜꯂꯛꯏ꯫ ꯁꯥꯃꯨ ꯏꯅ ꯃꯥꯂꯦꯝ ꯂꯩ ꯑꯁꯤ ꯏꯄꯥꯛꯅꯈ꯭ꯔꯦ꯫ "ꯇꯥꯆꯧ, ꯅꯅꯥꯎꯒꯤ ꯊꯋꯥꯏꯗꯗꯤ ꯀꯟꯕꯤꯌꯨ꯫" ꯑꯀꯟꯕ ꯈꯣꯟꯖꯦꯜ ꯑꯁꯤꯗ ꯇꯨꯝꯗꯨꯅ ꯂꯩꯔꯝꯕ ꯃꯪꯂꯦꯝ ꯑꯗꯨ ꯃꯤꯀꯞ ꯈꯪꯊꯣꯛ ꯊꯣꯔꯛꯂꯝꯃꯤ꯫ ꯈꯣꯟꯖꯦꯜ ꯑꯗꯨ ꯃꯨꯟꯅ ꯇꯥꯔꯨꯕꯗ ꯃꯅꯥꯎ ꯅꯤꯄꯥ ꯁꯥꯖꯧꯒꯤ ꯑꯣꯏꯔꯝꯃꯤ꯫ ꯀꯩꯗꯧꯕ ꯌꯥꯎꯔꯕ ꯖꯥꯠꯅꯣ ꯈꯟꯗꯨꯅ ꯃꯁꯥ ꯑꯗꯨ ꯄꯥꯈꯠꯅ ꯐꯃꯨꯡ ꯑꯗꯨꯗꯒꯤ ꯍꯧꯒꯠ ꯃꯃꯥꯡ ꯊꯣꯡ ꯑꯗꯨ ꯍꯥꯡꯗꯣꯛꯇꯨꯅ ꯃꯄꯥꯜ ꯑꯗꯣꯝꯗ ꯊꯣꯛꯂꯛꯏ꯫ ꯁꯨꯃꯥꯡ ꯑꯗꯨꯗ ꯀꯨꯝꯊ ꯃꯃꯤꯠ ꯑꯗꯨꯅ ꯀꯣꯏꯅ ꯂꯩꯅ ꯌꯦꯡꯖꯩ꯫ ꯀꯅꯥꯒꯨꯝꯕ ꯑꯃꯅ ꯊꯣꯡꯒꯥꯜ ꯑꯗꯣꯝꯗ ꯆꯠꯈ꯭ꯔꯤꯕꯗꯨ ꯎꯔꯤ꯫ ꯃꯗꯨꯕꯨ ꯌꯦꯡꯅ ꯃꯆꯤꯜ ꯑꯗꯨꯗ "ꯁꯥꯖꯧ! ꯁꯥꯖꯧ!" ꯀꯧꯗꯨꯅ ꯃꯇꯨꯡ ꯏꯟꯗꯨꯅ ꯇꯥꯟꯅꯔꯛꯂꯝꯃꯤ꯫ ꯑꯃꯨꯕ ꯁꯛꯇꯝ ꯑꯗꯨ ꯅꯥꯀꯜꯗ ꯍꯧꯔꯤꯕ ꯊꯩꯕꯣꯡ ꯂꯝꯕꯤ ꯑꯗꯨꯗ ꯀꯥꯈꯠꯈ꯭ꯔꯦ꯫ "ꯑꯍꯤꯡꯁꯤꯗ ꯅꯪꯅ ꯇꯧꯔꯤꯕꯗꯨꯕꯨ ꯀꯔꯤꯅꯣ? ꯎꯄꯥꯜ ꯑꯗꯨꯗ ꯀꯔꯤꯒꯤꯅꯣ ꯅꯪꯅ ꯀꯥꯈꯠꯂꯤꯕꯗꯨꯕꯣ? ꯀꯨꯝꯊꯔꯛꯎꯅꯦ!" ꯑꯃꯨꯕ ꯁꯛꯇꯝ ꯑꯗꯨꯅ ꯈꯨꯝꯂꯛꯂꯝꯃꯤ꯫ "ꯇꯥꯆꯧ, ꯅꯪꯕꯨ ꯀꯥꯎꯔꯕ꯭ꯔꯣ? ꯑꯗꯨꯉꯩ ꯑꯉꯥꯡ ꯑꯣꯏꯔꯤꯉꯩ ꯎꯄꯥꯜ ꯑꯁꯤꯗ ꯇꯥꯆꯧꯒ ꯄꯨꯟꯅ ꯀꯥꯈꯠꯇꯨꯅ ꯁꯥꯟꯅꯈꯤꯕꯗꯣ꯫ ꯐꯩꯔꯥ ꯊꯛꯇ ꯐꯝꯗꯦꯡꯅ ꯅꯣꯝ ꯅꯣꯝ ꯁꯒꯥꯏ ꯊꯛ ꯁꯩꯁꯛꯅ ꯏꯆꯤꯜ ꯏꯅꯥꯎ ꯑꯩꯈꯣꯏ ꯑꯅꯤꯅ ꯄꯂꯦꯝ ꯄꯟꯊꯧꯒꯤ ꯃꯥꯡꯗ ꯁꯥꯟꯅꯈꯤꯕꯗꯣ꯫ ꯉꯁꯤ ꯀꯧꯕ ꯅꯣꯡꯖꯥ ꯑꯁꯤꯗꯤ ꯂꯥꯏꯑꯣꯏꯈ꯭ꯔꯕ ꯄꯂꯦꯝ ꯄꯟꯊꯧ ꯑꯅꯤ ꯏꯃꯤꯠ ꯑꯁꯤꯗ ꯎꯔꯛꯏ꯫ ꯎꯄꯥꯜ ꯑꯁꯤꯗ ꯀꯥꯗꯨꯅ ꯃꯈꯣꯏꯅ ꯅꯣꯛꯄꯗꯣ ꯑꯃꯨꯛꯇ ꯌꯦꯡꯖꯒꯦ꯫ ꯇꯥꯆꯧ, ꯀꯥꯈꯠꯄꯤꯔꯛꯎ ꯎꯄꯥꯜ ꯑꯁꯤꯗ꯫" ꯁꯥꯖꯧꯒꯤ ꯋꯥꯗꯨ ꯇꯥꯕꯗ ꯃꯪꯂꯦꯝ ꯋꯥꯈꯜ ꯑꯗꯨ ꯃꯃꯥ ꯃꯄꯥꯕꯨ ꯈꯪꯅꯤꯡ ꯅꯤꯡꯁꯤꯡꯉꯛꯑꯝꯃꯤ꯫ ꯋꯥꯈꯜ ꯑꯗꯨꯕꯨ ꯅꯧꯍꯧꯅ ꯁꯛꯇꯝ ꯑꯗꯨꯕꯨ ꯅꯤꯡꯁꯤꯡꯂꯛꯑꯝꯃꯤ꯫ ꯃꯈꯣꯡ ꯑꯗꯨꯅ ꯎꯄꯥꯜ ꯑꯗꯨꯗ ꯀꯥꯈꯠꯈ꯭ꯔꯦ꯫ ꯃꯅꯥꯎ ꯅꯤꯄꯥꯅ ꯐꯝꯂꯤꯕ ꯎꯁꯥꯗꯨꯗ ꯄꯨꯟꯅ ꯐꯝꯃꯤꯟꯅꯩ꯫ ꯁꯥꯖꯧꯅ ꯄꯂꯦꯝ ꯄꯟꯊꯧ ꯑꯅꯤꯒꯤ ꯃꯊꯥꯗ ꯅꯥꯎꯊꯤ ꯁꯥꯕ ꯃꯤꯀꯨꯞ ꯑꯗꯨ ꯅꯨꯡꯁꯤꯗ ꯋꯥꯈꯜ ꯑꯁꯤꯗ ꯇꯥꯏꯕꯪꯒꯤ ꯑꯋꯥꯕ ꯃꯆꯦꯠ ꯑꯃꯠꯇ ꯐꯥꯎꯗꯅ ꯅꯤꯡꯉꯥꯏꯗꯨꯅ ꯁꯥꯟꯅꯈꯤꯕꯗꯣ꯫ ꯃꯪꯂꯦꯝꯅ ꯇꯥꯏꯕꯪ ꯈꯣꯡꯆꯠ ꯇꯨꯡꯏꯟꯅ ꯃꯈꯣꯏꯁꯨ ꯂꯣꯏꯅ ꯍꯩꯅ ꯇꯨꯡꯏꯟꯅ ꯏꯟꯅꯈ꯭ꯔꯦꯗꯣ꯫ ꯅꯪꯒꯤ ꯅꯤꯡꯉꯥꯏꯗ ꯇꯥꯆꯧꯁꯨ ꯎꯄꯥꯜ ꯑꯁꯤꯗ ꯀꯥꯈꯠꯂꯛꯂꯤ꯫ ꯃꯇꯝ ꯑꯁꯤ ꯑꯍꯤꯡꯅꯤ ꯏꯕꯨꯡ, ꯑꯃꯨꯛ ꯀꯨꯝꯂꯁꯤ꯫ ꯁꯥꯖꯧ, ꯑꯩꯗꯤ ꯀꯨꯝꯈꯤꯔꯣꯏ꯫ ꯎꯁꯥ ꯑꯁꯤꯗꯒꯤ ꯃꯈꯥ ꯇꯝꯅ ꯆꯣꯡꯊꯕꯤ ꯁꯥꯟꯅꯈꯤ꯫ ꯇꯥꯆꯧꯁꯨ ꯆꯣꯡꯊꯕꯤꯔꯛꯎ꯫ ꯃꯪꯂꯦꯝꯅ, ꯑꯣꯟꯅꯔꯦ, ꯑꯣꯟꯅꯔꯦ꯫ ꯎꯁꯥꯁꯤꯗꯒꯤ ꯆꯣꯡꯊꯔꯕꯗꯤ ꯁꯔꯨ ꯄꯣꯂꯥꯡ ꯑꯗꯨ ꯇꯦꯛꯄ ꯇꯥꯔꯦꯅꯦ ꯅꯪꯕꯣ꯫ ꯆꯣꯡꯊꯕ ꯌꯥꯗꯦꯀꯣ꯫" ꯁꯥꯖꯧꯅ, "ꯑꯩꯗꯤ ꯆꯣꯡꯊꯔꯒꯅꯤ꯫" ꯑꯁꯤ ꯍꯥꯏꯔꯒ ꯑꯉꯧꯕ ꯁꯛꯂꯣꯟꯗ ꯂꯩꯔꯝꯕ ꯂꯥꯡꯂꯦꯟꯒꯤ ꯊꯋꯥꯏ ꯃꯤꯔꯦꯜꯗꯨ ꯁꯥꯖꯧꯒꯤ ꯁꯛꯇꯝ ꯑꯗꯨꯗ ꯂꯥꯡꯂꯒ ꯎꯁꯥ ꯑꯗꯨꯗꯒꯤ ꯐꯜ ꯂꯥꯎꯅ ꯆꯣꯡꯊꯈ꯭ꯔꯦ꯫ ꯑꯗꯨꯒ ꯑꯃꯨꯛ ꯎꯄꯥꯜ ꯑꯗꯨꯗ ꯑꯃꯨꯛ ꯀꯥꯈꯠꯂꯛꯂꯝꯃꯤ꯫ ꯃꯇꯧ ꯑꯗꯨꯗ ꯃꯪꯂꯦꯝꯗꯤ ꯉꯛꯆꯥꯅꯅ ꯌꯦꯡꯉꯤ꯫ ꯇꯁꯦꯡꯅ ꯎꯁꯥꯗꯨ ꯌꯥꯝꯅ ꯋꯥꯡꯉꯤ꯫ ꯃꯗꯨꯗꯒꯤ ꯆꯣꯡꯊꯔꯛꯄꯗ ꯁꯔꯨ ꯄꯣꯂꯥꯡ ꯑꯗꯨ ꯇꯦꯛꯄ ꯌꯥꯔꯤꯕꯅꯤ꯫ "ꯇꯥꯆꯧ, ꯅꯪ ꯑꯃꯨꯛ ꯆꯣꯡꯊꯔꯛꯂꯨ ꯂꯥꯛꯂꯣ꯫" ꯃꯪꯂꯦꯝꯅ, "ꯁꯥꯖꯧ, ꯅꯪꯕꯨ ꯉꯥꯎꯔꯕ꯭ꯔꯣ? ꯇꯧꯍꯩꯗꯕ ꯊꯕꯛ ꯉꯥꯛꯇ ꯅꯍꯥꯛꯅ ꯉꯁꯤ ꯇꯧꯔꯤꯕꯁꯤꯕꯣ꯫ ꯁꯤ ꯑꯉꯝ ꯇꯥꯜꯂꯒꯅꯨ, ꯎꯄꯥꯜ ꯑꯁꯤꯗꯒꯤ ꯀꯨꯝꯊꯔꯁꯤ꯫" ꯁꯥꯖꯧ, "ꯐꯩ, ꯑꯩꯅ ꯆꯣꯡꯊꯧ ꯍꯥꯏꯕ ꯌꯥꯗ꯭ꯔꯕꯅꯤꯅ꯫" ꯑꯁꯤ ꯍꯥꯏꯔꯒ ꯃꯈꯨꯠ ꯑꯗꯨꯅ ꯃꯪꯂꯦꯝꯒꯤ ꯍꯛꯆꯥꯡ ꯑꯗꯨꯗ ꯄꯥꯏ ꯎꯁꯥꯗꯨꯗꯒꯤ ꯏꯟꯊꯩ꯫ ꯃꯪꯂꯦꯝ ꯂꯩꯃꯥꯏ ꯀꯛꯀ ꯇꯥꯁꯤꯜꯂꯤ꯫ ꯃꯈꯣꯡꯒꯤ ꯁꯔꯨꯗ ꯄꯦꯗ꯭ꯔꯦꯛ ꯍꯥꯏꯗꯅ ꯇꯦꯛꯈ꯭ꯔꯦ꯫ ꯃꯃꯤꯠ ꯑꯗꯨꯅ ꯃꯊꯛꯇ ꯌꯦꯡꯈꯠꯂꯨꯕꯗ ꯁꯛꯇꯝ ꯑꯗꯨ ꯃꯌꯦꯛ ꯐꯅ ꯁꯦꯡꯂꯛꯂꯤ꯫ ꯑꯗꯨꯉꯩꯒꯤ ꯂꯥꯡꯂꯦꯟ ꯑꯗꯨ ꯃꯃꯤꯠ ꯑꯗꯨꯗ ꯎꯔꯛꯂꯝꯃꯤ꯫ ꯃꯆꯤꯜ ꯑꯗꯨꯗ "ꯂꯥꯡꯂꯦꯟ" ꯍꯥꯏꯅ ꯁꯣꯜꯂꯤ꯫ ꯃꯐꯝ ꯑꯗꯨꯕꯨ ꯊꯥꯗꯣꯛꯂꯝ ꯆꯦꯟꯈꯤꯒꯦ ꯇꯧꯏ꯫ ꯑꯗꯨ ꯃꯈꯣꯡꯒꯤ ꯁꯔꯨ ꯑꯗꯨ ꯇꯦꯛꯈꯤꯕꯅ ꯍꯧꯒꯠꯄ ꯉꯝꯗ꯭ꯔꯦ꯫ ꯎꯁꯥꯗꯨꯗꯒꯤ ꯊꯋꯥꯏ ꯃꯤꯔꯦꯜ ꯑꯗꯨ ꯐꯜ ꯂꯥꯎꯅ ꯆꯣꯡꯊꯔꯛꯂꯝꯃꯤ꯫ ꯃꯪꯂꯦꯝꯅ, "ꯑꯩꯒꯤ ꯊꯋꯥꯏꯗꯨꯗꯤ ꯀꯟꯕꯤꯌꯣ, ꯑꯩꯒꯤ ꯊꯋꯥꯏꯗꯨꯗꯤ ꯀꯟꯕꯤꯌꯣ꯫" ꯂꯥꯡꯂꯦꯟꯒꯤ ꯊꯋꯥꯏꯅ, "ꯏꯊꯥꯗꯒꯤ ꯏꯆꯥꯕꯨ ꯁꯦꯠꯇꯨꯅ ꯄꯨꯕꯤꯈ꯭ꯔꯕꯗ ꯀꯅꯥꯒꯤ ꯀꯔꯤꯒꯤ ꯃꯤꯅꯨꯡꯁꯤꯅꯣ ꯑꯩꯅ ꯎꯠꯀꯗꯕ? ꯑꯩꯒꯤ ꯏꯐꯝꯗ ꯃꯤꯅꯨꯡꯁꯤ ꯍꯥꯏꯕꯗꯨ ꯀꯔꯤꯅꯣ ꯈꯪꯗꯦ꯫ ꯊꯋꯥꯏ ꯌꯥꯎꯗ꯭ꯔꯕ ꯄꯨꯟꯁꯤꯅ ꯀꯌꯥꯗ ꯋꯥꯅ ꯂꯦꯟꯖꯈꯤꯕ ꯏꯃꯥ ꯏꯆꯥ ꯑꯅꯤꯕꯨ ꯍꯥꯠꯄꯒꯤ ꯂꯃꯟꯗꯤ ꯑꯩꯅ ꯁꯣꯏꯗꯅ ꯁꯤꯡꯂꯒꯅꯤ꯫" ꯃꯪꯂꯦꯝꯗꯣ ꯃꯊ꯭ꯋꯥꯏꯗꯕꯨ ꯍꯤꯡꯂꯕꯗꯤ ꯈꯟ ꯃꯈꯨꯠ ꯑꯗꯨꯅ ꯂꯣꯟꯅꯅ ꯍꯥꯏꯔꯛꯂꯝꯃꯤ, "ꯑꯩꯕꯨ ꯑꯃꯨꯛꯇ ꯀꯟꯕꯤꯌꯨ, ꯑꯩꯕꯨ ꯑꯃꯨꯛꯇ ꯉꯥꯛꯄꯤꯌꯨ, ꯊꯋꯥꯏ ꯑꯁꯤꯗꯗꯤ ꯀꯟꯕꯤꯌꯨ, ꯑꯩ ꯅꯪꯒꯤ ꯅꯐꯝꯗ ꯌꯥꯝꯅ ꯂꯥꯟꯈ꯭ꯔꯦ꯫" ꯂꯥꯡꯂꯦꯟꯒꯤ ꯊꯋꯥꯏꯅ, "ꯂꯥꯟꯈ꯭ꯔꯦ ꯍꯥꯏꯕ ꯋꯥꯍꯩ ꯑꯗꯨꯅ ꯆꯍꯤ ꯀꯨꯝꯖꯥ ꯀꯌꯥ ꯑꯁꯤ ꯊꯃꯣꯏꯅꯨꯡ ꯑꯁꯤꯗ ꯑꯣꯝꯗꯨꯅ ꯆꯥꯛꯂꯛꯂꯤꯕ ꯅꯤꯡꯉꯝꯗ꯭ꯔꯕ ꯃꯩꯔꯤ ꯑꯁꯤꯕꯨ ꯃꯨꯊꯠꯄ ꯉꯝꯂꯗ꯭ꯔꯣ? ꯂꯥꯟꯈ꯭ꯔꯦ ꯍꯥꯏꯕ ꯋꯥꯍꯩ ꯑꯁꯤꯒꯤ ꯃꯔꯨꯝꯗ ꯈꯥꯡꯖꯈꯤꯕ ꯑꯋꯥ ꯆꯩꯅꯥꯈꯣꯜ ꯀꯌꯥ ꯑꯗꯨ ꯑꯔꯦꯝꯕꯗ ꯑꯣꯏꯔꯗ꯭ꯔꯥ? ꯈꯨꯂꯪ ꯂꯃꯟꯗꯤ ꯁꯣꯏꯗꯅ ꯐꯪꯒꯗꯕꯅꯤ꯫ ꯇꯥꯏꯕꯪ ꯑꯁꯤ ꯑꯩꯅ ꯇꯧꯖꯔꯨꯕꯗꯒꯤ ꯃꯍꯩꯅ ꯂꯦꯞꯀꯗꯕꯅꯤ꯫ ꯋꯥꯐꯥꯡꯅꯔꯒ ꯀꯔꯤꯁꯨ ꯀꯥꯟꯅꯔꯣꯏ꯫ ꯃꯤꯅꯨꯡꯁꯤ ꯃꯁꯛ ꯈꯪꯗꯕ ꯅꯍꯥꯛꯄꯨꯁꯨ ꯑꯩꯅ ꯅꯊ꯭ꯋꯥꯏꯗꯨꯕꯨ ꯂꯧꯔꯒꯗꯕꯅꯤ꯫" ꯃꯪꯂꯦꯝ ꯑꯍꯤꯡ ꯑꯗꯨꯗ ꯎꯄꯥꯏ ꯀꯔꯤꯁꯨ ꯂꯩꯖꯈꯤꯗꯦ꯫ ꯃꯈꯣꯡ ꯑꯗꯨꯁꯨ ꯊꯥꯡꯗꯨꯅ ꯆꯠꯄ ꯉꯝꯗ꯭ꯔꯦ꯫ ꯑꯁꯤꯕ ꯍꯥꯏꯕꯗꯨ ꯑꯣꯏꯔꯒꯅꯤ ꯍꯥꯏꯕ ꯃꯁꯥꯅ ꯈꯪꯖꯔꯦ꯫ ꯂꯥꯡꯂꯦꯟꯒꯤ ꯊꯋꯥꯏꯗꯨꯅ ꯃꯪꯂꯦꯝꯒꯤ ꯉꯛꯁꯝ ꯑꯗꯨꯗ ꯊꯧꯔꯤ ꯀꯣꯡꯒꯣꯏ ꯂꯥꯛꯇꯨꯅ ꯎꯁꯥꯗꯨꯗ ꯄꯨꯟꯁꯤꯟꯗꯨꯅ ꯊꯝꯃꯤ꯫ ꯃꯪꯂꯦꯝ ꯈꯨꯗꯛ ꯑꯗꯨꯗ ꯃꯊ꯭ꯋꯥꯏ ꯊꯥꯔꯦ꯫ ꯏꯆꯥꯒꯤ ꯊꯋꯥꯏꯅ ꯅꯤꯡꯊꯤꯅ ꯄꯣꯟꯊꯥꯅꯅ ꯈꯨꯂꯪ ꯂꯃꯟꯕꯨ ꯁꯤꯡꯂꯕꯅꯤ꯫ ꯆꯥꯎꯕ ꯁꯔꯦꯞ ꯐꯥꯗꯅ ꯀꯥꯏꯅꯈ꯭ꯔꯕ ꯅꯋꯥ ꯅꯪꯕꯨ ꯑꯣꯟꯊꯣꯛꯅꯁꯨ ꯂꯥꯏꯕꯛ ꯊꯤꯗꯀꯣ꯫ ꯄꯂꯦꯝ ꯅꯃꯥ ꯑꯣꯏꯕꯤ ꯑꯩꯗꯤ ꯊꯃꯣꯏ ꯑꯁꯤ ꯄꯨꯡꯉꯝꯗ꯭ꯔꯦ꯫ ꯃꯩꯆꯥꯛ ꯑꯁꯤ ꯈꯥꯡꯅꯤꯡꯉꯥꯏ ꯇꯥꯎꯕ ꯍꯨꯏꯒꯨꯝꯅ ꯑꯧ ꯑꯧ ꯍꯥꯏꯗꯨꯅ ꯈꯣꯡꯂꯨꯔꯒꯦ꯫ ꯑꯁꯤ ꯍꯥꯏꯗꯨꯅ ꯊꯋꯥꯏ ꯑꯗꯨ ꯃꯐꯝ ꯑꯗꯨꯕꯨ ꯊꯥꯗꯣꯛꯇꯨꯅ ꯆꯠꯈ꯭ꯔꯦ꯫ ꯃꯊꯪꯒꯤ ꯅꯨꯃꯤꯠꯅꯤ꯫ ꯊꯣꯡꯒꯥꯜꯒꯤ ꯂꯝꯕꯤꯗ ꯍꯧꯔꯤꯕ ꯊꯩꯕꯣꯡ ꯄꯥꯝꯕꯤ ꯑꯗꯨꯒꯤ ꯃꯁꯥ ꯑꯃꯗ ꯃꯌꯥꯝꯕ ꯃꯪꯂꯦꯝ ꯑꯗꯨ ꯊꯧꯔꯤ ꯀꯣꯡꯒꯣꯏꯅ ꯊꯨꯗꯨꯅ ꯂꯩꯔꯝꯂꯤꯕꯗꯨ ꯁꯥꯖꯧ ꯃꯃꯤꯠ ꯑꯗꯨꯅ ꯎꯔꯦ꯫ ꯃꯐꯝ ꯑꯗꯨ ꯇꯝꯅ ꯆꯦꯟꯁꯤꯜꯂꯤ꯫ ꯃꯌꯥꯝꯕꯒꯤ ꯃꯈꯣꯡ ꯑꯗꯨꯕꯨ ꯀꯣꯟꯅ ꯄꯦꯟꯅ ꯀꯞꯆꯔꯤ꯫ "ꯀꯔꯤꯅꯣ ꯇꯥꯆꯧꯅ ꯇꯧꯔꯝꯂꯤꯕꯁꯤꯕꯣ? ꯅꯅꯥꯎꯕꯨ ꯊꯥꯗꯣꯛꯇꯨꯅ ꯆꯠꯂꯕ꯭ꯔꯣ ꯇꯥꯆꯧ?" ꯑꯁꯤ ꯍꯥꯏꯔꯒ ꯃꯌꯥꯝꯕꯕꯨ ꯀꯧꯗꯨꯅ ꯑꯣꯟꯅ ꯊꯣꯏꯅ ꯀꯞꯆꯔꯤ꯫ ꯉꯥꯏꯍꯥꯛꯀꯤ ꯃꯇꯨꯡꯗ ꯌꯨꯝꯂꯣꯟꯅꯕ ꯃꯤꯑꯣꯏ ꯈꯔ ꯑꯃꯁꯨ ꯂꯥꯛꯇꯨꯅ ꯃꯐꯝ ꯑꯗꯨꯗ ꯇꯤꯜꯂꯔꯤ꯫ ꯅꯍꯥ ꯈꯔ ꯑꯃꯅ ꯎꯁꯥꯗꯨꯗꯒꯤ ꯊꯧꯔꯤ ꯑꯗꯨꯕꯨ ꯀꯤꯁꯤ ꯊꯣꯛꯇꯨꯅ ꯑꯁꯤꯕ ꯍꯛꯆꯥꯡ ꯑꯗꯨꯕꯨ ꯂꯧꯊꯔꯤ꯫ ꯃꯌꯥꯝꯕꯒꯤ ꯌꯦꯡꯉꯥꯏꯗ꯭ꯔꯕ ꯁꯛꯇꯝ ꯑꯗꯨ ꯎꯕꯗ ꯅꯥꯏꯇꯣꯝ ꯇꯥꯔꯕ ꯁꯥꯖꯧ ꯑꯗꯨ ꯃꯄꯤ ꯐꯤꯔꯥꯡ ꯑꯗꯨ ꯊꯦꯝꯖꯤꯟꯕ ꯉꯝꯖꯗꯦ꯫ ꯉꯥꯏꯍꯥꯛꯀꯤ ꯃꯇꯨꯡ ꯑꯁꯤꯕ ꯍꯛꯆꯥꯡ ꯑꯗꯨꯒꯤ ꯑꯔꯣꯏꯕ ꯃꯊꯧ ꯃꯉꯝ ꯑꯗꯨ ꯄꯥꯡꯊꯣꯛꯅꯕ ꯁꯦꯝ ꯁꯥꯏ꯫ ꯅꯨꯡꯒꯥꯔꯩ ꯑꯗꯨ ꯑꯗꯨꯃꯛ ꯐꯃꯨꯡꯗ ꯐꯝꯁꯦꯟꯅꯗꯨꯅ ꯂꯩꯔꯤ꯫ ꯃꯆꯥꯅꯤꯄꯥ ꯀꯣꯏꯔꯦꯟ ꯉꯝꯕꯁꯨ ꯂꯥꯡꯐꯩꯗ ꯊꯕꯛ ꯁꯨꯅꯕ ꯂꯩꯈ꯭ꯔꯦ꯫ ꯑꯁꯣꯝꯗꯅ ꯀ꯭ꯋꯥꯛꯂꯩ ꯑꯗꯨ ꯃꯅꯦꯝ ꯑꯅꯥꯕꯤꯗꯨꯒꯤ ꯁꯦꯕꯥ ꯇꯧꯕꯗ ꯃꯈꯣꯏꯗꯧ ꯑꯗꯨ ꯁꯥꯎꯅꯤꯡꯕꯅ ꯂꯣꯏꯔꯦ꯫ ꯅꯣꯡ ꯅꯤꯅꯤꯗꯤ ꯍꯔꯥꯎ ꯍꯔꯥꯎ ꯇꯧꯔꯝꯕꯅꯤ, ꯑꯗꯨꯕꯨ ꯍꯧꯖꯤꯛꯇꯤ ꯃꯍꯥꯛꯀꯤ ꯑꯁꯦꯡꯕ ꯃꯁꯛ ꯑꯗꯨ ꯇꯞꯅ ꯇꯞꯅ ꯎꯠꯊꯣꯛꯄ ꯍꯧꯔꯛꯂꯦ꯫ ꯅꯨꯡꯒꯥꯔꯩꯅ, "ꯏꯕꯦꯝꯃ, ꯏꯆꯥ ꯅꯨꯄꯥ ꯀꯣꯏꯔꯦꯟ ꯑꯗꯨꯕꯨ ꯀꯔꯝ ꯀꯥꯟꯗ ꯍꯜꯂꯛꯀꯅꯤ ꯍꯥꯏꯕꯒꯦꯅꯦ?" ꯀ꯭ꯋꯥꯛꯂꯩꯅ, "ꯍꯥ? ꯃꯗꯨꯕꯨ ꯑꯩꯅ ꯈꯪꯕ꯭ꯔꯣ? ꯍꯜꯂꯛꯅꯤꯡꯕ ꯃꯇꯝꯗ ꯑꯗꯨꯃꯛ ꯃꯔꯥꯏꯅ ꯍꯟꯖꯔꯛꯁꯅꯤ꯫" ꯅꯨꯡꯒꯥꯔꯩꯅ, "ꯅꯃꯥꯒꯤ ꯍꯛꯆꯥꯡ ꯑꯁꯤꯅ ꯁꯨꯝ ꯁꯨꯝ ꯁꯣꯟꯖꯤꯜꯂꯛꯄꯅꯤ꯫ ꯃꯇꯝ ꯑꯁꯤꯗ ꯏꯆꯥ ꯅꯤꯄꯥꯅ ꯂꯥꯞꯅ ꯂꯩꯈꯤꯕꯁꯤ ꯏꯃꯥꯒꯤ ꯄꯨꯛꯅꯤꯡꯅ ꯅꯨꯡꯉꯥꯏꯇꯦ꯫" ꯀ꯭ꯋꯥꯛꯂꯩ ꯑꯗꯣ ꯃꯈꯣꯜ ꯈꯔ ꯀꯜꯂꯞꯅ ꯍꯥꯏꯔꯛꯂꯝꯃꯤ꯫ ꯀ꯭ꯋꯥꯛꯂꯩ, "ꯅꯨꯡꯉꯥꯏꯇꯦ ꯍꯥꯏꯗꯅ ꯌꯨꯝ ꯑꯁꯤꯗ ꯑꯁꯨꯝ ꯂꯦꯡꯗꯅ ꯂꯩꯔꯕꯗꯤ ꯅꯊꯤꯕꯣꯡ ꯑꯗꯨꯗꯤ ꯀꯗꯥꯏꯗꯒꯤ ꯂꯧꯔꯒ ꯆꯥꯒꯗꯕꯅꯣ? ꯌꯨꯝꯒꯤ ꯃꯀꯨꯞ ꯃꯇꯥ ꯑꯁꯤꯕꯨ ꯍꯣꯠꯅꯒꯗ꯭ꯔꯥ? ꯀꯨꯝ ꯂꯩꯅꯥ ꯆꯦꯟꯕꯤ ꯅꯪꯒꯤꯕꯨ ꯍꯣꯠꯅꯒꯗ꯭ꯔꯥ? ꯏꯄꯨꯔꯣꯏꯕꯒꯤ ꯃꯀꯣꯛ ꯑꯗꯨ ꯑꯉꯥꯎꯕꯅ ꯄꯥꯡꯈꯛꯅꯔꯕꯅꯤ꯫" ꯃꯃꯧ ꯅꯨꯄꯤꯒꯤ ꯂꯨꯖꯗꯕ ꯋꯥꯍꯩ ꯈꯣꯟꯐꯝ ꯑꯁꯤꯗ ꯅꯨꯡꯒꯥꯔꯩ ꯃꯕꯨꯛꯅꯤꯡ ꯑꯗꯨ ꯅꯨꯡꯉꯥꯏꯖꯗꯦ꯫ ꯑꯗꯨ ꯃꯍꯥꯛꯀ ꯃꯥꯟꯅꯗꯨꯅ ꯁꯤꯟꯗꯥ ꯄꯥꯎꯗꯥꯅꯒꯤꯗꯤ ꯈꯛ ꯈꯜꯂꯨꯗ꯭ꯔꯦ꯫ ꯀ꯭ꯋꯥꯛꯂꯩ ꯑꯗꯨ ꯃꯈꯥ ꯇꯥꯅ ꯍꯥꯏꯔꯛꯂꯝꯃꯤ, "ꯀꯌꯥꯝ ꯀꯨꯏꯅ ꯑꯩꯈꯣꯏꯕꯨ ꯑꯁꯨꯝꯅ ꯑꯣꯠꯇꯨꯅ ꯂꯩꯈꯤꯒꯦ ꯍꯥꯏꯔꯤꯕꯅꯣ? ꯀꯣꯛ ꯁꯤꯖꯈ꯭ꯔꯣ꯫ ꯄꯨꯟꯁꯤ ꯑꯁꯤ ꯑꯃꯨꯛꯇ ꯏꯈꯥ ꯇꯝꯅꯕꯨ ꯍꯤꯡꯖꯍꯧꯒꯦ꯫ ꯉꯝꯖꯗ꯭ꯔꯦ ꯄꯨꯝꯅꯃꯛ ꯑꯁꯤ ꯍꯣꯠꯅꯕꯗ꯫" ꯑꯁꯤ ꯍꯥꯏꯔꯒ ꯃꯐꯝ ꯑꯗꯨꯗꯒꯤ ꯊꯣꯛꯂꯛꯏ꯫ ꯃꯍꯥꯛꯄꯨ ꯌꯦꯡꯅ ꯅꯨꯡꯒꯥꯔꯩ ꯃꯕꯨꯛꯅꯤꯡꯗ ꯃꯊꯟꯗ ꯈꯟꯖꯔꯤ, "ꯑꯩꯅꯗꯤ ꯅꯪꯕꯨ ꯏꯆꯥ ꯅꯨꯄꯤꯃꯛꯅꯤ ꯈꯟꯖꯗꯨꯅ ꯀꯌꯥꯗ ꯅꯨꯡꯁꯤꯖꯔꯤꯕ, ꯑꯗꯨꯒ ꯅꯪꯒꯤ ꯊꯃꯣꯏ ꯑꯗꯨꯗꯤ ꯑꯆꯝꯕ ꯑꯣꯏꯔꯝꯗ꯭ꯔꯦ꯫ ꯄꯣꯝꯁꯥꯠꯅꯔꯤꯕ ꯀꯥꯟ ꯈꯛꯇ ꯐꯖꯕ ꯂꯩꯔꯥꯡ ꯑꯣꯏꯔꯝꯂꯦꯀꯣ ꯅꯪꯗꯤ꯫ ꯑꯍꯜꯒꯤ ꯃꯇꯝ ꯑꯁꯦ ꯈꯣꯡꯐꯝ ꯈꯨꯗꯤꯡꯗ ꯐꯖꯐꯝ ꯍꯥꯏꯕꯗꯨ ꯁꯨꯡꯑꯣꯏ ꯑꯣꯏꯗ꯭ꯔꯦ꯫ ꯂꯦꯝꯖꯐꯝꯁꯨ ꯂꯩꯖꯗꯦ꯫" ꯃꯃꯤꯠ ꯑꯗꯨꯅ ꯅꯣꯡꯗꯣꯜ ꯊꯛꯇ ꯑꯃꯨꯛ ꯌꯦꯡꯈꯠ, "ꯍꯣꯏ, ꯁꯥꯕꯤꯃꯣꯡ ꯌꯥꯝꯕ, ꯑꯩꯍꯥꯛꯁꯨ ꯅꯍꯥꯛꯀꯤ ꯍꯥꯏꯅꯥ ꯇꯨꯡꯕꯨ ꯏꯜꯂꯛꯂꯒꯦ꯫ ꯊꯋꯥꯏ ꯑꯁꯤ ꯏꯪꯅ ꯂꯩꯕꯕꯨ ꯉꯝꯗ꯭ꯔꯦ꯫" ꯀ꯭ꯋꯥꯛꯂꯩ ꯑꯗꯨ ꯆꯥꯛꯈꯨꯝ ꯑꯗꯨꯗ ꯐꯝ, ꯃꯕꯨꯛꯅꯤꯡ ꯑꯗꯨꯗ ꯐꯠꯇꯕ ꯋꯥꯈꯜ ꯑꯃ ꯈꯜꯂꯤ꯫ "ꯀꯨꯝ ꯂꯩꯅꯥ ꯆꯦꯟꯕꯤ ꯍꯅꯨꯕꯤꯁꯦ ꯑꯁꯨꯝ ꯂꯩꯔꯕꯗꯤ ꯑꯩꯉꯣꯟꯗ ꯍꯦꯟꯅ ꯑꯋꯥꯕ ꯍꯥꯏꯕꯗꯨ ꯑꯣꯏꯔꯅꯤ꯫ ꯑꯩ ꯄꯣꯔꯝ ꯑꯃ ꯁꯤꯟꯗꯕ ꯌꯥꯗ꯭ꯔꯦ꯫ ꯃꯍꯥꯛꯄꯨ ꯊꯨꯅ ꯌꯥꯡꯅ ꯍꯥꯠꯇꯣꯛꯈꯤꯗꯕ ꯌꯥꯗ꯭ꯔꯦ꯫ ꯀꯔꯝꯅ ꯍꯥꯠꯀꯅꯤ ꯑꯁꯤꯗꯤ?" ꯀ꯭ꯋꯥꯛꯂꯩ ꯋꯥꯈꯜ ꯑꯗꯨ ꯃꯨꯟꯅ ꯇꯧꯏ꯫ ꯀꯣꯟꯅꯊꯪꯗ ꯑꯃꯨꯛ ꯈꯜꯂꯛꯏ, "ꯏꯄꯨꯔꯣꯏꯕꯅ ꯌꯨꯝ ꯑꯁꯤꯗ ꯂꯩꯇ꯭ꯔꯤꯀꯥꯟꯗ ꯍꯥꯠꯄ ꯊꯣꯛꯂꯕꯗꯤ ꯆꯤꯡꯅꯈꯤꯕ ꯌꯥꯏ꯫ ꯑꯗꯨꯅ ꯃꯍꯥꯛꯅ ꯂꯥꯡꯐꯩꯗꯒꯤ ꯍꯜꯂꯛꯇꯨꯅ ꯌꯨꯝ ꯑꯁꯤꯗ ꯂꯩꯔꯕ ꯃꯇꯝꯗ ꯊꯕꯛ ꯑꯁꯤ ꯄꯥꯡꯅꯕ ꯇꯧꯔꯒꯦ꯫" ꯅꯥꯀꯜ ꯑꯁꯣꯝꯅ ꯋꯥꯡꯕꯤ ꯈꯨꯜ ꯑꯗꯨꯗ ꯄꯤꯌꯥꯏꯅꯨ ꯇꯣꯃꯥꯜ ꯑꯗꯨꯕꯨ ꯃꯆꯥ ꯁꯛꯅꯝ ꯅꯧꯈꯣꯜꯂꯤ꯫ ꯀꯅꯥꯒꯨꯝꯕꯅ ꯋꯥꯍꯪ ꯄꯥꯎꯍꯪꯂꯛꯄꯗ ꯑꯁꯨꯝꯅꯕꯨ ꯈꯨꯝꯃꯤ, "ꯅꯍꯥꯟ ꯅꯣꯡ ꯅꯨꯃꯤꯠ ꯑꯃꯗ ꯂꯩꯀꯥꯏ ꯋꯥꯡꯃ ꯆꯠꯂꯨꯔꯒ ꯍꯜꯂꯛꯄꯗ ꯂꯝꯕꯤꯒꯤ ꯁꯤꯗꯥꯏ ꯑꯃꯗ ꯎꯄꯥꯜ ꯑꯃꯒꯤ ꯃꯈꯥꯗ ꯃꯊꯟꯅꯇ ꯍꯤꯛꯅ ꯇꯦꯡꯊꯥꯗꯨꯅ ꯂꯩꯔꯝꯃꯤ꯫ ꯃꯅꯥꯛꯇ ꯆꯪꯁꯤꯟꯗꯨꯅ ꯍꯪꯂꯨꯕꯗ ꯈꯨꯗꯣꯡꯊꯤꯕꯗꯒꯤ ꯅꯥꯟꯊꯣꯛꯇꯨꯅ ꯆꯦꯜꯂꯛꯄꯅꯤ꯫ ꯃꯍꯥꯛꯀꯤꯅꯤ ꯍꯥꯏꯕꯗ ꯃꯃꯥ ꯃꯄꯥꯁꯨ ꯀꯅꯥꯁꯨ ꯂꯩꯇꯦ ꯍꯥꯏꯗꯨꯅ ꯈꯨꯝꯂꯕꯗ ꯏꯆꯥ ꯁꯛꯅ ꯅꯥꯎꯀꯣꯜꯂꯒꯦ ꯅꯤꯡ ꯏꯃꯤꯠꯇ ꯏꯆꯥ ꯎ ꯍꯥꯏꯅ ꯇꯝꯂꯝꯗ꯭ꯔꯕ ꯑꯩꯒꯤ ꯃꯄꯨ ꯃꯍꯥꯛꯅ ꯊꯥꯔꯛꯄ ꯁꯛꯇꯝꯅꯤ ꯈꯜꯂꯒ ꯃꯍꯥꯛꯄꯨ ꯌꯨꯝ ꯑꯁꯤꯗ ꯄꯨꯔꯛꯇꯨꯅ ꯅꯥꯎꯀꯣꯜꯂꯕꯅꯤ꯫" ꯃꯍꯥꯛꯀꯤ ꯋꯥꯐꯝ ꯑꯗꯨꯗ ꯃꯌꯥꯝꯅꯁꯨ ꯌꯥꯔꯦ꯫ ꯅꯋꯥ ꯑꯗꯨꯕꯨ ꯃꯤꯌꯥꯝꯅꯁꯨ ꯂꯨꯅ ꯆꯥꯟꯅ ꯇꯧꯕꯤꯔꯝꯃꯤ꯫ ꯑꯗꯨꯕꯨ ꯄꯤꯌꯥꯏꯅꯨꯒꯤ ꯐꯠꯇꯕ ꯁꯥꯖꯠꯇꯤ ꯀꯅꯥꯅꯁꯨ ꯈꯪꯂꯨꯗ꯭ꯔꯤ꯫ ꯊꯪꯅꯕ ꯈꯨꯜ ꯑꯗꯨꯗ ꯂꯣꯟꯅ ꯂꯣꯟꯅ ꯆꯠꯇꯨꯅ ꯃꯃꯥ ꯒꯨꯔꯨꯕꯨ ꯎꯅꯗꯨꯅ ꯂꯥꯏꯋꯥ ꯇꯤꯟꯋꯥ ꯀꯌꯥ ꯑꯃ ꯃꯍꯩ ꯃꯁꯤꯡ ꯇꯝꯂꯝꯃꯤ꯫ ꯅꯣꯡꯃꯒꯤ ꯅꯨꯃꯤꯠꯅꯤ꯫ ꯄꯤꯌꯥꯏꯅꯨ ꯃꯌꯨꯝ ꯑꯗꯨꯗ ꯍꯜꯂꯛꯂꯝꯃꯤ꯫ ꯇꯣꯃꯥꯜꯅ, "ꯏꯃꯥꯅ ꯍꯦꯛ ꯍꯦꯛ ꯏꯊꯟꯗ ꯊꯝꯂꯝꯂꯒ ꯆꯠꯂꯤꯕꯗꯨꯕꯨ ꯀꯗꯥꯏꯗꯅꯣ ꯏꯃꯥ?" ꯄꯤꯌꯥꯏꯅꯨꯅ, "ꯊꯕꯛ ꯁꯨꯕ ꯆꯠꯂꯤꯕꯅꯤ꯫ ꯏꯃꯥꯅ ꯊꯕꯛ ꯁꯨꯗ꯭ꯔꯕꯗꯤ ꯀꯔꯤꯅ ꯏꯄꯨꯛ ꯑꯁꯦ ꯊꯟꯒꯅꯤ? ꯅꯠꯇꯦ, ꯅꯪꯕꯨ ꯌꯨꯝ ꯑꯁꯤꯗ ꯅꯊꯟꯗ ꯂꯩꯕ ꯀꯤꯖꯔꯕ꯭ꯔꯅꯦ?" ꯇꯣꯃꯥꯜꯅ, "ꯀꯤꯖꯗꯦꯗ ꯏꯃꯥ꯫" ꯄꯤꯌꯥꯏꯅꯨꯅ, "ꯂꯥꯛꯑꯣꯁꯤ, ꯏꯃꯥꯅ ꯆꯥꯛ ꯊꯣꯡꯒꯗꯕꯅꯤ, ꯏꯃꯨꯡꯗ ꯆꯪꯂꯁꯤ꯫" ꯅꯨꯃꯤꯠ ꯈꯔꯅꯤ ꯍꯧꯖꯤꯟꯈ꯭ꯔꯦ꯫ ꯑꯁꯣꯝꯗꯅ ꯀꯣꯏꯔꯦꯟ ꯉꯟꯕꯗꯣ ꯂꯥꯡꯐꯩꯗꯒꯤ ꯃꯌꯨꯝꯗ ꯍꯜꯂꯛꯂꯝꯃꯤ꯫ ꯐꯃꯨꯡ ꯑꯗꯨꯗ ꯍꯤꯞꯄꯤ꯫ ꯃꯍꯥꯛꯀꯤ ꯋꯥꯈꯜꯗꯣ ꯍꯧꯖꯤꯛ ꯇꯥꯏꯕꯪꯒꯤ ꯋꯥꯈꯜ ꯇꯥꯔꯛꯄꯒꯨꯝꯅ ꯇꯧꯏ꯫ ꯀ꯭ꯋꯥꯛꯂꯩꯕꯨ ꯃꯇꯧ ꯀꯔꯝꯅ ꯃꯍꯥꯛꯀꯤ ꯇꯥꯂꯣꯏ ꯑꯣꯏꯅ ꯂꯧꯔꯝꯂꯤꯕꯅꯣ ꯍꯥꯏꯗꯨꯅ ꯈꯟꯖꯔꯨꯏ꯫ ꯑꯃꯨꯛꯁꯨ ꯊꯃꯣꯏꯒꯤ ꯃꯕꯦꯝꯃ ꯑꯣꯏꯔꯝꯃꯤ ꯃꯦꯂꯩꯕꯨ ꯅꯤꯡꯁꯤꯡꯖꯩ꯫ ꯃꯁꯥ ꯑꯗꯨꯗ ꯅꯤꯡꯉꯝꯗꯕ ꯑꯗꯨꯛꯀꯤ ꯃꯇꯤꯛ ꯄꯣꯛꯆꯩ꯫ ꯑꯗꯨꯕꯨ ꯂꯥꯏꯕꯛꯀꯤꯅꯤ ꯈꯟꯗꯣꯛꯇꯨꯅ ꯋꯥꯐꯝ ꯑꯗꯨꯗ ꯃꯁꯥꯅ ꯌꯥꯖꯗꯨꯅ ꯑꯗꯨꯃꯛ ꯂꯩ꯫ ꯀ꯭ꯋꯥꯛꯂꯩ, "ꯇꯥꯕꯤꯔꯤꯕ꯭ꯔꯣ? ꯆꯥꯛ ꯑꯁꯤ ꯂꯣꯏꯔꯦ꯫ ꯁꯥꯔꯤꯀꯥꯟꯗ ꯈꯔ ꯆꯥꯕ ꯌꯥꯕ꯭ꯔꯥ ꯌꯦꯡꯕꯤꯔꯨ ꯂꯥꯎ꯫" ꯀꯣꯏꯔꯦꯟ ꯉꯝꯕꯅ, "ꯏꯃꯥꯗꯤ?" ꯀ꯭ꯋꯥꯛꯂꯩꯅ, "ꯏꯃꯥꯒꯤꯗꯤ ꯑꯩꯅ ꯄꯤꯖꯔꯒꯦ꯫" ꯃꯄꯨꯔꯣꯏꯕꯒꯤ ꯃꯃꯥꯡꯗꯗꯤ ꯀ꯭ꯋꯥꯛꯂꯩ ꯑꯗꯨ ꯈꯔ ꯃꯈꯩ ꯐꯕ ꯍꯦꯛ ꯁꯥꯁꯤꯟꯅꯩ꯫ ꯀ꯭ꯋꯥꯛꯂꯩ ꯃꯈꯨꯠ ꯑꯗꯨꯅ ꯆꯥꯛ ꯆꯥꯛꯂꯨꯛ ꯑꯗꯨ ꯄꯥꯏꯗꯨꯅ ꯃꯃꯥꯒꯤ ꯀꯥ ꯑꯗꯨ ꯇꯝꯅ ꯆꯪꯉꯛꯏ꯫ ꯂꯤꯐꯥꯟ ꯑꯗꯨꯗ ꯆꯥꯛꯂꯨꯛ ꯑꯗꯨꯕꯨ ꯊꯝꯃꯤ꯫ ꯀ꯭ꯋꯥꯛꯂꯩ ꯋꯥꯈꯜ ꯑꯗꯨꯗ ꯃꯃꯥꯡ ꯊꯛꯇ ꯁꯤꯟꯈꯤꯕ ꯄꯣꯔꯝ ꯑꯗꯨꯕꯨ ꯅꯤꯡꯁꯤꯡꯖꯩ꯫ ꯑꯗꯨꯒ ꯍꯥꯏꯔꯛꯂꯝꯃꯤ, "ꯉꯁꯤꯗꯤ ꯆꯥꯛ ꯑꯁꯤ ꯑꯩꯅ ꯏꯟꯕꯤꯕ ꯇꯥꯔꯦ꯫" ꯃꯃꯧ ꯅꯨꯄꯤꯒꯤ ꯋꯥ ꯑꯗꯨ ꯇꯥꯕꯗ ꯅꯨꯡꯒꯥꯔꯦ ꯑꯗꯨ ꯉꯛꯆꯩ꯫ ꯆꯥꯛ ꯑꯗꯨ ꯏꯟꯕꯤꯒꯅꯨ ꯍꯥꯏꯗꯨꯅ ꯍꯥꯏꯖꯩ꯫ ꯑꯗꯨꯕꯨ ꯃꯗꯨ ꯀ꯭ꯋꯥꯛꯂꯩꯅ ꯌꯥꯕ ꯀꯧꯕ ꯂꯩꯇ꯭ꯔꯦ꯫ ꯆꯥꯛ ꯑꯁꯥꯕꯗꯨ ꯃꯈꯨꯠ ꯑꯗꯨꯅ ꯄꯥꯏꯗꯨꯅ ꯃꯃꯥ ꯅꯨꯡꯒꯥꯔꯦꯒꯤ ꯃꯈ꯭ꯌꯥꯠ ꯑꯗꯨ ꯐꯥꯛꯇꯣꯛꯇꯨꯅ ꯀꯤꯠ ꯀꯤꯠ ꯅꯝꯁꯤꯜꯂꯤ꯫ ꯅꯨꯡꯒꯥꯔꯦ ꯑꯗꯨ ꯐꯨꯟꯀꯠꯂꯤ꯫ ꯃꯈꯅꯥꯎ ꯑꯗꯨꯗ ꯆꯥꯛ ꯑꯁꯥꯕꯗꯨꯅ ꯐꯨꯟꯖꯤꯟꯕꯒꯤ ꯄꯣꯛꯏ, ꯈꯥꯝꯗꯦꯛꯏ꯫ ꯉꯥꯏꯍꯥꯛꯇꯤ ꯆꯩꯅꯥ ꯑꯗꯨ ꯈꯥꯡꯉꯤ꯫ ꯀꯣꯜ ꯂꯤꯛ ꯑꯗꯨꯕꯨ ꯄꯨꯊꯣꯛꯇꯨꯅ ꯆꯥꯛꯈꯨꯝ ꯃꯗꯣꯝꯗ ꯀ꯭ꯋꯥꯛꯂꯩ ꯑꯗꯨ ꯑꯃꯨꯛ ꯊꯣꯔꯛꯂꯝꯃꯤ꯫ ꯀꯣꯏꯔꯦꯟ ꯉꯝꯕꯁꯨ ꯆꯥꯛ ꯑꯗꯨ ꯆꯥꯕ ꯂꯣꯏꯔꯗꯨꯅ ꯃꯃꯥꯒꯤ ꯀꯥꯗ ꯆꯪꯉꯛꯏ꯫ ꯑꯗꯨꯒ ꯍꯥꯏꯔꯛꯂꯝꯃꯤ, "ꯏꯃꯥ, ꯆꯥꯛ ꯆꯥꯕ ꯂꯣꯏꯔꯕ ꯅꯠꯇ꯭ꯔꯣ?" ꯃꯃꯤꯠ ꯑꯗꯨꯅ ꯂꯤꯐꯥꯟ ꯑꯗꯨꯒꯤ ꯃꯊꯛꯇ ꯊꯝꯂꯤꯕ ꯈꯨꯖꯥꯏꯗꯨꯗ ꯑꯃꯨꯛ ꯌꯦꯡꯅ ꯍꯥꯏꯔꯛꯂꯝꯃꯤ, "ꯑꯦ, ꯏꯃꯥꯒꯤ ꯑꯐꯨꯠꯄ ꯍꯤꯗꯥꯛ ꯃꯍꯤ ꯑꯁꯤꯗꯤ ꯂꯣꯏꯔꯝꯂꯦꯗꯅ꯫ ꯆꯥꯛ ꯆꯥꯕ ꯂꯣꯏꯔꯒ ꯊꯛꯀꯗꯕ ꯑꯣꯏꯔꯝꯒꯅꯤ꯫ ꯅꯆꯥ ꯃꯅꯤꯡꯗꯒꯤ ꯃꯅꯥꯗꯨꯕꯨ ꯍꯦꯛꯂꯒ ꯊꯨꯅ ꯐꯨꯠꯂꯛꯀꯦ ꯏꯃꯥ꯫" ꯑꯁꯤ ꯍꯥꯏꯔꯒ ꯀꯣꯏꯔꯦꯟ ꯉꯝꯕ ꯃꯐꯝ ꯑꯗꯨꯗꯒꯤ ꯊꯨꯅ ꯌꯥꯡꯅ ꯊꯣꯛꯇꯨꯅ ꯃꯅꯤꯡꯗꯒꯤ ꯃꯅꯥ ꯃꯁꯤꯡ ꯑꯗꯨꯕꯨ ꯍꯦꯛꯇꯨꯅ ꯆꯥꯛꯈꯨꯝ ꯑꯗꯨꯗ ꯆꯪꯗꯨꯅ ꯀꯣꯟ ꯑꯃꯗ ꯐꯨꯠꯂꯝꯃꯤ꯫ ꯐꯨꯠꯂꯕ ꯃꯍꯤ ꯑꯗꯨꯕꯨ ꯈꯨꯖꯥꯏ ꯑꯃꯗ ꯍꯥꯞꯇꯨꯅ ꯃꯗꯨꯕꯨ ꯄꯨꯔꯒ ꯃꯃꯥꯒꯤ ꯀꯥ ꯑꯗꯨ ꯇꯝꯅ ꯆꯪꯉꯛꯏ꯫ "ꯏꯃꯥ, ꯑꯁꯤ ꯍꯤꯗꯥꯛ ꯑꯐꯨꯠꯄ ꯃꯍꯤ ꯑꯗꯣ ꯑꯁꯤꯗ ꯂꯩꯔꯤ꯫ ꯈꯔ ꯊꯛꯁꯤ ꯏꯃꯥ꯫" ꯑꯁꯤ ꯍꯥꯏꯔꯒ ꯈꯨꯖꯥꯏ ꯑꯗꯨ ꯂꯤꯐꯥꯟ ꯑꯗꯨꯒꯤ ꯃꯊꯛꯇ ꯊꯝꯃꯤ꯫ ꯃꯍꯥꯛꯅ ꯍꯥꯏꯔꯤꯕ ꯋꯥꯐꯝ ꯑꯗꯨꯗ ꯃꯃꯥꯅꯁꯨ ꯀꯔꯤꯁꯨ ꯈꯨꯝꯂꯛꯇ꯭ꯔꯕꯗꯨꯗ ꯃꯃꯤꯠ ꯑꯗꯨꯅ ꯃꯃꯥꯕꯨ ꯃꯨꯟꯅ ꯌꯦꯡꯂꯒ ꯑꯅꯤꯔꯛ ꯑꯍꯨꯝꯂꯛ ꯀꯧꯔꯛꯂꯝꯃꯤ꯫ ꯀꯔꯤꯁꯨ ꯈꯨꯝꯂꯛꯇ꯭ꯔꯕꯗꯨꯗ ꯃꯈꯨꯠ ꯑꯗꯨꯅ ꯃꯃꯥꯒꯤ ꯍꯛꯆꯥꯡ ꯑꯗꯨꯕꯨ ꯄꯥꯏꯗꯨꯅ ꯅꯣꯝꯗꯨꯅ ꯍꯧꯗꯣꯛꯂꯝꯃꯤ꯫ ꯀꯣꯟꯅꯊꯪꯗ ꯃꯃꯥ ꯑꯗꯨ ꯊꯋꯥꯏ ꯊꯥꯔꯦ ꯍꯥꯏꯕ ꯈꯪꯖꯔꯛꯂꯝꯃꯤ꯫ ꯃꯤꯀꯨꯞ ꯑꯗꯨꯗ ꯀꯣꯏꯔꯦꯟ ꯉꯝꯕ ꯏꯃꯨꯡ ꯑꯗꯨꯗ ꯑꯉꯥꯎꯕ ꯑꯃꯒꯨꯝ ꯀꯣꯏꯂꯥꯎ ꯂꯥꯎꯗꯨꯅ ꯈꯣꯟꯖꯦꯜ ꯊꯣꯛꯅ ꯀꯞꯆꯩ꯫ ꯈꯣꯟꯖꯦꯜ ꯑꯗꯨ ꯇꯥꯕꯗ ꯃꯄꯥꯜꯗ ꯂꯩꯔꯤꯕ ꯀ꯭ꯋꯥꯛꯂꯩ ꯑꯗꯨ ꯏꯃꯨꯡ ꯑꯗꯨ ꯇꯝꯅ ꯄꯔꯞ ꯄꯔꯞ ꯆꯪꯂꯛꯇꯨꯅ ꯊꯧꯗꯣꯛ ꯑꯗꯨꯕꯨ ꯌꯦꯡꯅꯔꯤ꯫ ꯄꯨꯝꯅꯃꯛ ꯑꯁꯤ ꯃꯍꯥꯛꯀꯤ ꯊꯧꯏꯁꯤꯡ ꯑꯗꯨꯕꯨ ꯈꯪꯁꯤꯟꯅꯗꯕ ꯁꯥꯗꯨꯅ ꯃꯃꯥꯒꯤ ꯃꯅꯥꯛ ꯑꯗꯨ ꯇꯝꯅ ꯆꯪꯁꯤꯟꯗꯨꯅ ꯃꯃꯥꯕꯨ ꯀꯣꯟꯗꯨꯅ ꯀꯧꯗꯨꯅ ꯀꯞꯆꯔꯤ꯫ ꯀꯣꯏꯔꯦꯟ ꯉꯝꯕꯗꯣ ꯃꯃꯥ ꯇꯥꯏꯕꯪꯄꯥꯟ ꯊꯥꯗꯣꯛꯇꯨꯅ ꯆꯠꯈ꯭ꯔꯕꯗ ꯃꯍꯥꯛꯀꯤ ꯄꯨꯟꯁꯤꯒꯤ ꯅꯤꯡꯉꯝꯗꯕ ꯍꯥꯏꯕꯗꯨ ꯑꯣꯏꯔꯦ꯫ ꯉꯥꯏꯍꯥꯛꯀꯤ ꯃꯇꯨꯡ ꯅꯨꯡꯒꯥꯔꯩꯒꯤ ꯊꯋꯥꯏ ꯌꯥꯎꯗ꯭ꯔꯕ ꯍꯛꯆꯥꯡ ꯁꯔꯨ ꯄꯣꯂꯥꯡ ꯑꯗꯨꯕꯨ ꯁꯒꯥꯏ ꯊꯛꯇ ꯍꯥꯞ ꯍꯤꯔꯦꯟ ꯑꯗꯨ ꯇꯝꯅ ꯄꯨ ꯈꯝꯕꯩ ꯊꯛꯇ ꯍꯥꯞꯇꯨꯅ ꯑꯆꯥꯛꯄ ꯃꯩꯔꯤ ꯀꯨꯝ ꯃꯂꯪꯂꯛꯇ ꯃꯍꯥꯛꯀꯤ ꯋꯥꯔꯤ ꯑꯗꯨ ꯇꯤꯟꯈ꯭ꯔꯦ꯫ ꯃꯩꯔꯤ ꯊꯛꯇꯒꯤ ꯄꯥꯏꯊꯣꯔꯛꯂꯤꯕ ꯃꯍꯥꯛꯀꯤ ꯊꯋꯥꯏ ꯑꯗꯨꯅ ꯇꯣꯔꯕꯥꯟ ꯋꯥꯡꯃꯗ ꯂꯩꯔꯤꯕ ꯃꯁꯥꯕꯤ ꯃꯣꯡꯌꯥꯝꯕꯕꯨ ꯎꯔꯤ꯫ ꯃꯁꯥꯕꯤꯒꯤ ꯆꯦꯡꯂꯧ ꯁꯛ ꯑꯗꯨꯕꯨ ꯎꯕꯗ ꯃꯄꯨꯛꯅꯤꯡ ꯑꯗꯨ ꯊꯣꯏꯅ ꯍꯔꯥꯎꯖꯔꯤ꯫ ꯃꯄꯨꯔꯣꯏꯕꯕꯨ ꯌꯦꯡ ꯑꯁꯨꯝꯅ ꯍꯥꯏꯔꯛꯏ, "ꯀꯨꯝꯖꯥ ꯀꯌꯥ ꯎꯈꯤꯗ꯭ꯔꯕ ꯆꯦꯡꯂꯧ ꯁꯛ ꯑꯗꯨꯕꯨ ꯉꯁꯤꯒꯤ ꯅꯣꯡꯖꯥꯁꯤꯗ ꯁꯛꯎꯕ ꯐꯪꯕꯁꯤꯗꯤ ꯅꯤꯡꯉꯣꯜ ꯄꯨꯛꯅꯤꯡ ꯑꯁꯤꯅ ꯀꯌꯥꯗ ꯄꯦꯟꯖꯔꯤꯕ꯫" ꯃꯣꯡꯌꯥꯝꯕꯅ, "ꯅꯪꯕꯨ ꯂꯥꯛꯄ ꯉꯥꯏꯕꯗ ꯆꯣꯛꯊꯔꯕ ꯍꯛꯆꯥꯡ ꯉꯁꯤꯗꯤ ꯑꯅꯧꯕ ꯌꯦꯅꯤꯡ ꯆꯣꯡꯕꯒꯨꯝꯅ ꯊꯃꯣꯏ ꯂꯒꯥ ꯑꯁꯤ ꯅꯍꯧꯅꯅ ꯇꯦꯛꯈꯠꯂꯛꯂꯤꯗꯣ꯫ ꯅꯪꯒꯤ ꯅꯁꯛ ꯎꯕ ꯐꯪꯖꯕꯁꯤꯅꯤ ꯑꯗꯨꯉꯩ ꯃꯇꯝꯕꯨ ꯃꯌꯦꯛ ꯁꯦꯡꯅ ꯅꯤꯡꯁꯤꯡꯂꯛꯂꯤ꯫" ꯇꯣꯔꯕꯥꯟ ꯋꯥꯡꯃꯗ ꯂꯩꯔꯤꯕ ꯃꯣꯡꯌꯥꯝꯕꯗꯨ ꯋꯥꯒꯩ ꯍꯤ ꯃꯥꯕꯨ ꯍꯣꯟꯗꯨꯅ ꯍꯤꯗꯦꯟ ꯑꯗꯨ ꯇꯝꯅ ꯂꯥꯛꯑꯝꯃꯤ꯫ ꯍꯤꯗꯦꯟ ꯑꯗꯨ ꯌꯧꯔꯕꯗ ꯃꯁꯥꯅꯧꯕꯨ ꯌꯦꯡꯅ ꯍꯥꯏꯔꯛꯂꯝꯃꯤ, "ꯂꯥꯛꯂꯣ ꯆꯠꯂꯁꯤ꯫ ꯏꯕꯥꯅꯤꯒꯤ ꯂꯝꯕꯦꯜ ꯑꯗꯨꯗ ꯀꯅꯥꯅꯁꯨ ꯎꯔꯣꯏꯗꯕ ꯂꯝꯈꯩꯗꯨꯗ꯫" ꯅꯨꯡꯒꯥꯔꯩꯁꯨ ꯋꯥꯒꯩ ꯍꯤ ꯑꯗꯨꯗ ꯃꯈꯣꯡ ꯑꯗꯨ ꯊꯥꯡꯒꯠꯇꯨꯅ ꯀꯥꯈꯠꯂꯤ꯫ ꯃꯣꯡꯌꯥꯝꯕꯅ ꯍꯤ ꯑꯗꯨꯕꯨ ꯏꯃꯥꯏ ꯑꯗꯨꯗ ꯍꯣꯟꯕ ꯍꯧꯏ꯫ ꯃꯣꯡꯌꯥꯝꯕꯅ ꯄꯥꯏꯕ ꯄꯨꯛꯅꯤꯡꯗ ꯎꯉꯣꯏꯅꯕ ꯂꯩꯔꯝꯂꯕꯁꯨ ꯃꯗꯨ ꯄꯨꯝꯕ ꯋꯥꯡꯂꯦꯟ ꯑꯁꯤꯗꯒꯤ ꯑꯀꯧ ꯄꯔꯩꯅꯔꯣꯀꯣ꯫ ꯅꯥꯃꯤꯒꯨꯝ ꯅꯪꯒꯤꯗꯃꯛ ꯇꯥꯡꯂꯧ ꯈꯨꯗꯤꯡꯗ ꯂꯦꯞꯂꯗꯕꯅꯤ꯫ ꯅꯨꯡꯒꯥꯔꯩ, ꯂꯣꯏꯕꯤꯁꯤꯡꯒꯤ ꯆꯤꯡꯈꯣꯡꯗ ꯑꯍꯦꯟꯕ ꯋꯥꯈꯜꯁꯨ ꯃꯤꯍꯧꯔꯨꯗ ꯅꯤꯡꯊꯤꯅ ꯂꯩꯁꯥ ꯇꯝꯖꯕ ꯁꯤꯡꯌꯦꯜꯅꯤ꯫ ꯇꯥꯏꯕꯪꯅ ꯃꯍꯥꯛꯀꯤ ꯈꯨꯗꯣꯡꯀꯤ ꯍꯥꯏꯅ ꯇꯨꯡꯏꯟꯅꯕꯒꯨꯝ ꯅꯤꯡꯉꯣꯜ ꯈꯣꯡꯊꯥꯡꯅꯁꯨ ꯏꯁꯥꯕꯤ ꯂꯣꯌꯨꯝꯕ ꯅꯪꯒꯤ ꯅꯥꯃꯤꯒꯨꯝ ꯇꯨꯡꯏꯟꯅꯖꯔꯤ꯫ ꯑꯗꯨꯕꯨ ꯂꯩꯔꯥꯡ ꯅꯍꯥꯛꯀꯤ ꯊꯃꯣꯏꯅ ꯊꯣꯏꯅ ꯍꯦꯟꯅ ꯋꯥꯖꯕ ꯑꯃꯗꯤ ꯂꯩꯔꯤꯗꯣ꯫ ꯃꯣꯡꯌꯥꯝꯕꯅ, ꯅꯊꯪꯂꯦꯟ ꯑꯩꯅ ꯆꯤꯡꯖꯥꯎꯒꯨꯝ ꯅꯪꯒꯤꯗꯃꯛ ꯂꯦꯞꯂꯕꯗ, ꯂꯦꯞꯂꯕ ꯆꯤꯡꯖꯥꯎ ꯑꯁꯤꯗ ꯅꯅꯤꯡ ꯇꯧꯅ ꯁꯥꯆꯔꯕꯗꯣ ꯅꯍꯥꯛꯀꯤ ꯀꯔꯝꯕ ꯆꯤꯡꯅꯕꯕꯨ ꯂꯩꯔꯤꯕꯒꯦ? ꯅꯨꯡꯒꯥꯔꯩꯅ, ꯂꯩ꯫ ꯋꯥꯈꯜ ꯑꯁꯤꯗ ꯆꯤꯡꯅ ꯄꯔꯩ ꯊꯥꯡꯏ꯫ ꯎꯟꯕꯤ ꯑꯁꯤꯅ ꯈꯣꯏꯔꯥꯡꯖꯩ꯫ ꯃꯣꯡꯌꯥꯝꯕꯅ, ꯅꯤꯡꯊꯤꯕ ꯆꯦꯡꯂꯧꯗꯤ ꯍꯜꯂꯝꯗꯦ ꯈꯟ ꯊꯃꯣꯏ ꯑꯁꯤꯗ ꯈꯟꯖꯔꯨꯕꯁꯤꯗꯤ ꯅꯪꯒꯤꯁꯨ ꯅꯤꯡꯉꯥꯏꯗꯕ ꯄꯥꯂꯣꯡꯅꯔꯤꯕ ꯑꯣꯏꯔꯤꯀꯣ꯫ ꯂꯨꯛꯃꯥꯏ ꯀꯔꯤ ꯄꯥꯟꯗꯨꯅ ꯀꯔꯝꯕ ꯂꯩꯔꯥꯡꯒꯤ ꯑꯋꯥꯕꯅꯣ ꯍꯥꯏꯕꯗꯨ ꯅꯁꯥꯕꯤ ꯑꯣꯏꯕ ꯑꯩꯉꯣꯟꯗ ꯆꯤꯡꯒꯣꯏꯅꯗꯨꯅ ꯈꯥꯡꯍꯜꯂꯨꯗꯣ꯫" ꯅꯨꯡꯒꯥꯔꯩꯅ, "ꯅꯤꯡꯁꯤꯡꯂꯤꯕ꯭ꯔꯥ? ꯑꯗꯨꯉꯩ ꯄꯥꯃꯨ ꯅꯪꯒꯤ ꯈꯨꯗꯣꯜ ꯂꯩ ꯅꯨꯔꯥ ꯈꯨꯗꯣꯡ ꯅꯥꯆꯣꯝꯗ ꯄꯥꯈꯪ ꯁꯥꯃꯨ ꯈꯨꯠꯅ ꯅꯨꯔꯥ ꯅꯥꯞꯄꯗ ꯅꯥꯆꯣꯝꯈꯤꯕꯗꯣ ꯉꯁꯤꯁꯨ ꯂꯩꯍꯧꯔꯤ ꯂꯦꯡꯗꯅ꯫ ꯀꯪꯂꯕ ꯅꯥꯆꯣꯝ ꯑꯃꯒꯨꯝ ꯃꯜꯂ ꯇꯥꯕꯨ ꯑꯗꯨꯒꯤ ꯃꯅꯨꯡꯗ ꯆꯔꯩ ꯅꯝꯈꯥꯡꯂꯛꯇ ꯂꯣꯠꯇꯨꯅ ꯅꯁꯥꯅꯧ ꯑꯩꯒꯤ ꯊꯋꯥꯏꯅ ꯄꯣꯟꯊꯥꯅꯔꯕꯗ ꯇꯥꯕꯨ ꯑꯗꯨꯕꯨ ꯀꯟꯅ ꯆꯦꯛꯁꯤꯟꯅ ꯁꯦꯟꯅꯕꯒꯤꯅꯤ꯫" ꯃꯣꯡꯌꯥꯝꯕꯅ, "ꯑꯣ, ꯑꯗꯨꯒꯤ ꯑꯣꯏꯔꯦ ꯅꯤꯡꯉꯣꯜ ꯄꯨꯛꯅꯤꯡꯅ ꯂꯥꯡꯇꯛꯅꯔꯤꯕꯅꯤ꯫ ꯃꯗꯨꯒꯤꯗꯃꯛꯇ ꯀꯔꯤꯗꯤ ꯅꯨꯡꯅꯥꯡꯂꯤꯕꯅꯣ? ꯄꯥꯔꯤ ꯆꯥꯎꯗ꯭ꯔꯤꯕ ꯃꯍꯥꯛ ꯂꯩꯔꯤꯕꯁꯤꯗꯤ꯫" ꯅꯨꯡꯒꯥꯔꯩꯅ, "ꯄꯥꯔꯤ ꯀꯣꯂꯣꯏ ꯃꯤꯡꯂꯦꯅ ꯅꯤꯡꯊꯤꯕ ꯀꯣꯏꯔꯦꯟ ꯉꯝꯕ, ꯏꯆꯥꯒꯤ ꯃꯄꯥꯜꯗ ꯇꯥꯡꯖ ꯀꯦꯝꯊꯔꯛꯂꯕ ꯄꯨꯟꯁꯤ ꯑꯁꯤ ꯎꯔꯨꯝ ꯂꯥꯡꯗꯨꯅ ꯍꯤꯡꯖꯒꯅꯤ ꯈꯟꯖꯔꯨꯕꯅꯤ꯫ ꯑꯗꯨꯕꯨ ꯄꯨꯝꯅꯃꯛ ꯇꯥꯏ ꯑꯣꯟꯅꯔꯦ꯫ ꯋꯥꯔꯤꯁꯤꯡꯕꯨ ꯂꯁꯤꯜꯂꯛꯇ ꯅꯁꯥꯅꯧ ꯑꯩꯗꯤ ꯊꯋꯥꯏ ꯊꯥꯔꯤ꯫" ꯅꯨꯡꯒꯥꯔꯩꯅ ꯇꯝꯗꯨꯅ ꯄꯥꯎ ꯑꯗꯨ ꯃꯣꯡꯌꯥꯝꯕꯗ ꯍꯧꯖꯤꯛꯇꯤ ꯋꯥꯐꯝ ꯑꯗꯨ ꯂꯣꯏꯅꯃꯛ ꯈꯪꯂꯤ꯫ ꯃꯆꯤꯜ ꯑꯗꯨꯗ ꯅꯤꯡꯉꯝꯗꯅ ꯁꯣꯟꯖꯔꯤ꯫ "ꯃꯤꯅꯨꯡꯁꯤ ꯂꯩꯇꯦꯗꯀꯣ꯫" ꯑꯃꯨꯛ ꯃꯃꯤꯠ ꯑꯗꯨꯅ ꯃꯁꯥꯅꯧꯗꯨꯕꯨ ꯌꯦꯡꯄꯥꯎ ꯁꯥꯟꯅꯔꯛꯂꯝꯃꯤ꯫ "ꯅꯔꯥꯏꯕꯛꯀꯤꯅꯤ ꯈꯟꯗꯣꯛꯂꯣ꯫ ꯅꯄꯨꯛꯅꯤꯡ ꯑꯗꯨꯗ ꯄꯨꯛꯂꯧ ꯄꯥꯔꯧꯅꯔꯒꯅꯨ꯫ ꯅꯆꯥꯅꯁꯨ ꯉꯥꯛꯇꯅꯤ꯫ ꯃꯈꯣꯏꯒꯤ ꯄꯨꯟꯁꯤꯗ ꯑꯋꯥꯕ ꯆꯩꯊꯦꯡ ꯐꯪꯗ꯭ꯔꯗꯨꯅ ꯀꯔꯤꯅꯣ ꯀꯔꯥꯅꯣ ꯍꯥꯏꯕ ꯈꯪꯖꯗꯗꯅ ꯇꯧꯔꯤꯕꯅꯤ꯫" ꯅꯨꯡꯁꯤ ꯋꯥꯔꯤ ꯀꯌꯥ ꯄꯥꯎꯁꯥꯅ ꯃꯤꯠꯂꯨ ꯄꯤꯔꯥꯡ ꯏꯍꯧꯅ ꯃꯣꯡꯌꯥꯝꯕ ꯅꯨꯡꯒꯥꯔꯩ ꯑꯅꯤꯗꯨ ꯊꯋꯥꯡ ꯏꯃꯥꯏꯗ ꯇꯥꯎꯗꯨꯅ ꯑꯁꯨꯃꯛ ꯋꯥꯒꯩ ꯍꯤ ꯑꯗꯨ ꯍꯣꯟꯈ꯭ꯔꯦ꯫ ꯅꯥꯀꯜ ꯑꯃꯔꯣꯝꯗꯅ ꯊꯥꯖꯒꯤ ꯊꯋꯥꯏ ꯃꯤꯔꯦꯜ ꯑꯗꯨ ꯑꯍꯤꯡ ꯑꯗꯨꯗ ꯂꯩꯄꯨꯡ ꯑꯗꯨꯗ ꯐꯝꯂꯤ꯫ ꯐꯝꯅ ꯐꯝꯅ ꯑꯗꯨꯉꯩꯒꯤ ꯋꯥꯈꯜꯁꯨ ꯈꯜꯂꯤ꯫ ꯊꯥꯖꯗꯣ ꯆꯤꯡꯂꯩꯀꯣꯜ ꯃꯄꯨ ꯃꯅꯥꯏꯒꯤ ꯊꯧꯒꯜ ꯇꯧꯔꯨꯔꯒ ꯃꯌꯨꯝꯗ ꯍꯜꯂꯛꯄꯒꯤ ꯂꯝꯕꯤꯅꯤ꯫ ꯅꯍꯥꯟ ꯃꯈꯩꯗꯤ ꯃꯇꯥꯒ ꯂꯣꯏꯅꯗꯨꯅ ꯍꯜꯂꯛꯄꯅꯤ꯫ ꯑꯗꯨꯕꯨ ꯅꯨꯃꯤꯠ ꯑꯗꯨꯃꯗꯤ ꯃꯍꯥꯛ ꯃꯊꯟꯇ ꯍꯜꯂꯛꯄ ꯇꯥꯔꯝꯃꯤ꯫ ꯅꯨꯃꯤꯠ ꯑꯗꯨꯁꯨ ꯀꯣꯛꯇꯣꯟꯗ ꯆꯞ ꯌꯨꯡꯅ ꯅꯨꯃꯤꯠ ꯑꯗꯨꯁꯨ ꯂꯩꯔꯤ꯫ ꯅꯨꯃꯤꯠ ꯑꯗꯨꯁꯨ ꯀꯣꯛꯇꯣꯟꯗ ꯆꯞ ꯌꯨꯡꯅ ꯂꯩꯔꯤ꯫ ꯑꯗꯨꯕꯨ ꯃꯁꯥ ꯑꯗꯨꯗ ꯀꯔꯤꯁꯨ ꯊꯧꯁꯥꯔꯨꯕ ꯇꯧꯗꯨꯅ ꯂꯝꯍꯥꯡ ꯑꯗꯨꯗ ꯐꯥꯎꯗꯨꯅ ꯂꯥꯛꯑꯝꯃꯤ꯫ "ꯀꯔꯤꯁꯨ ꯇꯧꯔꯣꯏꯗ꯫ ꯃꯤ ꯄꯣꯡ ꯑꯗꯨꯃꯛ ꯂꯝꯕꯤ ꯑꯁꯤꯗ ꯆꯠꯅꯕꯅꯤ꯫ ꯀꯩꯗꯧꯖꯔꯨꯅꯤꯒꯦ ꯍꯥꯏꯕꯒꯤꯅꯦ꯫" ꯑꯁꯨꯝ ꯃꯈꯣꯡ ꯑꯗꯨ ꯊꯥꯡꯗꯨꯅ ꯆꯠꯂꯤ꯫ ꯑꯁꯣꯝꯗꯅ ꯃꯥꯏꯄꯥꯛꯄꯤ ꯑꯗꯨ ꯅꯨꯃꯤꯠ ꯌꯨꯡꯕꯗꯨꯗ ꯂꯥꯏ ꯁꯥꯟꯅꯕꯒꯤ ꯇꯧꯗ ꯌꯥꯗꯕ ꯊꯕꯛ ꯑꯃꯒꯤꯗꯃꯛ ꯂꯝꯍꯥꯡ ꯑꯗꯨꯒꯤ ꯅꯥꯛ ꯑꯣꯏꯅ ꯂꯩꯔꯤꯕ ꯄꯨꯈ꯭ꯔꯤ ꯑꯆꯧꯕꯗꯨꯒꯤ ꯃꯇꯥꯏ ꯑꯣꯏꯔꯞꯅ ꯌꯥꯡꯀꯣꯛꯅꯆꯤꯡꯕ ꯃꯩꯔꯥ ꯌꯥꯎꯔꯕ ꯂꯥꯏ ꯀꯟꯅ ꯈꯣꯏꯔꯝꯂꯤ꯫ ꯏꯆꯥ ꯏꯁꯨꯁꯤꯡ ꯑꯁꯤꯅ ꯂꯩꯕꯥꯛ ꯑꯁꯤꯒꯤ ꯅꯤꯡꯊꯧꯔꯦꯜꯒꯤ ꯈꯨꯕꯝꯕꯨ ꯃꯨꯟꯕ ꯉꯝꯕ ꯑꯣꯏꯁꯅꯨ꯫ ꯃꯗꯨꯗꯗ ꯃꯥꯏꯄꯥꯛꯄꯤ ꯑꯩꯒꯤ ꯄꯨꯛꯅꯤꯡ ꯋꯥꯈꯜ ꯑꯅꯤ ꯑꯁꯤ ꯏꯪꯊꯕ ꯍꯥꯏꯕꯗꯨ ꯅꯥꯏꯔꯅꯤ꯫ ꯂꯦꯞꯅꯃꯛ ꯇꯦꯡꯕꯥꯟꯕ ꯑꯣꯏꯔꯁꯅꯨ꯫" ꯃꯈꯨ ꯈꯨꯕꯥꯛ ꯑꯗꯨ ꯑꯍꯨꯝꯂꯛ ꯈꯨꯗꯨꯅ ꯃꯥꯂꯦꯝ ꯂꯩꯗ ꯈꯨꯔꯨ ꯑꯅꯤ ꯑꯗꯨ ꯂꯩꯇꯥꯅ ꯂꯥꯏ ꯈꯨꯔꯨꯝꯂꯤ꯫ ꯊꯥꯖꯗꯨ ꯑꯁꯨꯝ ꯆꯠꯂꯝꯕꯗꯒꯤ ꯂꯝꯕꯤꯒꯤ ꯅꯨꯡꯂꯛ ꯑꯃꯗ ꯃꯈꯣꯡ ꯑꯗꯨ ꯂꯧꯁꯤꯟꯗꯨꯅ ꯍꯦꯛ ꯇꯨꯁꯜꯂꯤ꯫ ꯃꯈꯣꯡ ꯈꯣꯡꯕꯤ ꯑꯗꯨꯒ ꯃꯈꯨꯠꯇꯒ ꯈꯔ ꯍꯨꯕꯥꯠꯂꯤ꯫ ꯏ ꯈꯖꯤꯛ ꯊꯣꯛꯄꯁꯨ ꯌꯥꯎꯔꯤ꯫ ꯂꯥꯏꯃ ꯑꯣꯟꯊꯣꯛꯄꯒꯤ ꯗꯁꯥ ꯍꯥꯏꯗꯨꯅꯤ꯫ ꯏ ꯑꯁꯤ ꯑꯃꯨꯛ ꯊꯣꯔꯛꯂꯤ꯫ ꯍꯥꯗ ꯊꯧꯗꯣ, ꯅꯪꯁꯨ ꯐꯠꯇꯦꯗꯀꯣ, ꯐꯤꯔꯣꯜ ꯑꯁꯤꯁꯨ ꯃꯣꯠꯍꯜꯂꯤ꯫ ꯃꯃꯤꯠ ꯑꯗꯨꯅ ꯅꯥꯀꯜꯗ ꯂꯩꯔꯤꯕ ꯄꯨꯈ꯭ꯔꯤ ꯑꯆꯧꯕꯗꯨꯗ ꯌꯦꯡꯊꯣꯛꯂꯨꯕꯅꯤ꯫ ꯄꯨꯈ꯭ꯔꯤ ꯑꯆꯧꯕꯁꯤꯒꯤ ꯏꯁꯤꯡ ꯑꯁꯤꯅ ꯃꯣꯠꯂꯤꯕꯁꯤ ꯈꯔ ꯅꯥꯟꯊꯣꯛꯂꯒꯦ, ꯍꯨꯕꯥꯠꯂꯤꯕ ꯑꯁꯤꯁꯨ ꯅꯥꯟꯊꯣꯛꯀꯦ꯫ ꯋꯥꯈꯜꯗ ꯑꯁꯤ ꯈꯟꯗꯨꯅ ꯅꯥꯔꯛ ꯑꯗꯨꯗ ꯀꯨꯝꯊꯔꯛꯂꯝꯃꯤ꯫ ꯅꯥꯔꯛ ꯑꯗꯨꯒꯤ ꯋꯥꯡꯃꯗꯅ ꯄꯨꯈ꯭ꯔꯤ ꯑꯆꯧꯕꯗꯨ ꯂꯩꯔꯤ꯫ ꯅꯥꯔꯛ ꯑꯗꯨꯗ ꯀꯨꯝꯊꯔꯛꯄꯗ ꯃꯍꯥꯛꯅ ꯁꯦꯠꯂꯤꯕ ꯐꯅꯦꯛ ꯑꯗꯨ ꯇꯤꯡꯈꯪ ꯑꯃꯗ ꯍꯦꯛ ꯄꯟꯗꯨꯅ ꯂꯧꯁꯤꯜꯂꯤ꯫ ꯀꯔꯤꯅꯣ, ꯉꯁꯤ ꯅꯨꯃꯤꯠ ꯑꯁꯤꯕꯨ ꯏꯌꯦꯠ ꯌꯦꯠ ꯏꯄꯟ ꯄꯟ ꯑꯣꯏꯅ ꯊꯣꯛꯂꯤꯕꯁꯤꯕꯨ ꯈꯪꯖꯗ꯭ꯔꯦꯗ꯫ ꯃꯅꯝ ꯑꯗꯨ ꯀꯣꯟꯊꯗꯨꯅ ꯄꯜꯂꯤꯕꯗꯨ ꯂꯧꯊꯣꯛꯏ꯫ ꯃꯃꯤꯠ ꯑꯗꯨꯅ ꯌꯦꯟꯈꯠꯂꯨꯕꯗ ꯄꯨꯈ꯭ꯔꯤ ꯑꯗꯨꯒꯤ ꯃꯄꯥꯜꯗ ꯀꯅꯥꯒꯨꯝꯕꯤ ꯑꯃꯈꯛꯅ ꯃꯃꯥꯡꯗ ꯌꯥꯡꯀꯣꯛ ꯊꯥꯡꯒꯣꯟ ꯏꯔꯣꯏꯅꯗꯨꯅ ꯊꯦꯟꯗꯨꯅ ꯂꯩꯔꯤꯕꯗꯨ ꯎꯔꯨꯔꯦ꯫ ꯏ, ꯀꯅꯥꯅꯣ ꯁꯤꯗꯤ? ꯃꯁꯤꯜ ꯑꯗꯨꯗ ꯇꯞꯅ ꯁꯣꯟꯗꯨꯅ ꯅꯨꯄꯤ ꯑꯗꯨꯗ ꯂꯣꯠꯅ ꯌꯦꯡꯂꯨꯏ꯫ ꯅꯨꯄꯤ ꯑꯗꯨꯅ ꯇꯧꯔꯤꯕ ꯃꯑꯣꯡ ꯃꯇꯧ ꯑꯗꯨꯕꯨ ꯉꯥꯏꯍꯥꯛꯇꯤ ꯌꯦꯡꯉꯤ꯫ ꯑꯃꯨꯛꯁꯨ ꯋꯥꯈꯜꯗ ꯈꯜꯂꯤ, ꯂꯥꯏ ꯈꯣꯏꯔꯝꯂꯤꯕ ꯍꯥꯏꯕꯗꯨ ꯑꯣꯏꯒꯅꯤ꯫ ꯑꯗꯨꯕꯨ ꯅꯨꯃꯤꯠ ꯆꯞ ꯌꯨꯡꯕ ꯑꯁꯤꯗꯕꯨ ꯀꯔꯝꯕ ꯃꯈꯜꯒꯤ ꯂꯥꯏ ꯈꯣꯏꯔꯝꯕꯕꯨ ꯑꯣꯏꯔꯤꯒꯕ? ꯑꯐꯕ ꯊꯕꯛꯀꯤꯗꯤ ꯑꯣꯏꯔꯝꯂꯔꯣꯏ꯫ ꯑꯩꯕꯨ ꯌꯨꯝ ꯇꯝꯅ ꯍꯜꯍꯧꯕꯅ ꯐꯔꯗ꯭ꯔꯅꯦ? ꯍꯣꯏꯗ ꯍꯩ, ꯉꯥꯏꯍꯥꯛꯇ ꯃꯍꯥꯛꯅ ꯇꯧꯔꯤꯕꯁꯤ ꯀꯔꯤꯅꯣ ꯍꯥꯏꯕꯗꯨ ꯌꯦꯡꯊꯣꯛꯈꯤꯒꯦ꯫ ꯃꯥꯏꯄꯥꯛꯄꯤ ꯑꯗꯨꯅ ꯃꯁꯤꯜꯗ ꯂꯥꯏꯔꯣꯟ ꯁꯣꯟ ꯁꯣꯟꯗꯨꯅ ꯄꯨꯈ꯭ꯔꯤ ꯑꯆꯧꯕꯗꯨꯗꯒꯤ ꯏꯁꯤꯡ ꯁꯣꯛꯇꯨꯅ ꯌꯥꯡꯀꯣꯛ ꯑꯗꯨꯗ ꯌꯥꯎꯔꯤꯕ ꯃꯤꯇꯝ ꯑꯗꯨꯗ ꯍꯩꯖꯤꯜꯂꯤ꯫ ꯑꯃꯨꯛꯅ ꯂꯪ ꯑꯍꯤꯡꯕꯅ ꯆꯦꯠꯅ ꯀꯤꯁꯤꯜꯂꯤ꯫ ꯑꯁꯨꯝꯅ ꯉꯥꯏꯍꯥꯛ ꯇꯧꯔꯕ ꯃꯇꯨꯡ ꯊꯕꯛ ꯑꯗꯨ ꯂꯣꯏꯁꯤꯟꯕꯒꯤ ꯃꯇꯥꯡ ꯑꯗꯨ ꯌꯧꯔꯛꯂꯤ꯫ ꯍꯥ ꯍꯥ, ꯃꯁꯤ ꯑꯣꯏꯔꯕꯗꯤ ꯌꯥꯔꯦꯗꯅ꯫ ꯑꯩꯅ ꯇꯧꯔꯤꯕ ꯊꯕꯛ ꯑꯁꯤ ꯁꯣꯏꯗꯅ ꯃꯥꯏ ꯄꯥꯛꯂꯒꯅꯤ꯫ ꯅꯃꯨ ꯇꯥꯏꯕꯪ ꯑꯣꯏꯕ ꯀꯅꯥ ꯑꯃꯅ ꯎꯈꯤꯕ ꯊꯣꯛꯂꯕꯗꯤ ꯑꯃꯨꯛꯁꯨ ꯑꯔꯦꯝꯕ ꯇꯥꯒꯗꯣꯏꯅꯤ꯫ ꯑꯁꯤ ꯍꯥꯏꯔꯒ ꯃꯃꯤꯠ ꯑꯗꯨꯅ ꯑꯀꯣꯏꯕꯗꯨꯗ ꯀꯣꯏꯂꯩ ꯂꯩꯔꯒ ꯑꯃꯨꯛ ꯌꯦꯡꯖꯩ꯫ ꯀꯅꯥꯁꯨ ꯂꯩꯇꯦ꯫ ꯊꯕꯛ ꯑꯁꯤ ꯂꯣꯏꯁꯤꯟꯍꯧꯔꯒꯦ꯫ ꯂꯣꯏꯁꯤꯟꯕꯒꯤ ꯄꯣꯔꯝ ꯑꯃ ꯑꯣꯏꯅ ꯌꯥꯡꯀꯣꯛ ꯑꯗꯨꯗ ꯊꯝꯂꯤꯕ ꯊꯥꯡꯒꯣꯜ ꯑꯗꯨ ꯃꯈꯨꯠ ꯑꯗꯨꯅ ꯄꯥꯏ, ꯃꯤꯇꯝ ꯑꯗꯨꯗ ꯆꯛ ꯆꯛ ꯑꯍꯨꯝꯂꯛ ꯊꯤꯟꯖꯤꯜꯂꯤ꯫ ꯑꯗꯨꯒ ꯊꯥꯡꯒꯣꯜ ꯑꯗꯨꯕꯨ ꯃꯃꯥꯏ ꯑꯋꯥꯡ ꯑꯣꯟꯅ ꯅꯥꯔꯛ ꯑꯗꯨ ꯇꯝꯅ ꯂꯪꯁꯤꯜꯂꯤ꯫ ꯃꯍꯥꯛꯅ ꯂꯪꯁꯤꯜꯂꯛꯂꯤꯕ ꯊꯥꯡꯒꯣꯜ ꯑꯗꯨ ꯂꯨꯝꯗꯨꯅ ꯂꯩꯔꯤꯕ ꯊꯥꯖꯒꯤ ꯈꯣꯡꯒꯤ ꯃꯃꯥꯡꯋꯥꯏꯒꯤ ꯂꯩꯃꯥꯏ ꯑꯗꯨꯗ ꯌꯨꯡꯗꯨꯅ ꯇꯥꯏ꯫ ꯊꯥꯖꯗꯤ ꯃꯁꯥꯒꯤ ꯃꯈꯣꯡ ꯑꯗꯨꯗ ꯌꯥꯟꯁꯤꯜꯂꯤꯕꯣꯏ ꯈꯜꯂꯗꯨꯅ ꯃꯆꯤꯜ ꯑꯗꯨ ꯊꯣꯛꯅ "ꯏꯃꯥ" ꯍꯥꯏꯗꯨꯅ ꯂꯥꯎꯊꯣꯛꯂꯨꯔꯤ꯫ ꯈꯣꯟꯖꯦꯜ ꯑꯗꯨ ꯃꯩꯄꯥꯛꯄꯤ ꯇꯥꯔꯤ꯫ ꯃꯃꯤꯠ ꯑꯗꯨ ꯊꯨꯅ ꯌꯦꯡꯊꯣꯔꯛꯂꯝꯃꯤ꯫ ꯃꯤꯠꯃꯥꯡꯗ ꯂꯩꯔꯝꯂꯤꯕꯤ ꯅꯨꯄꯤ ꯑꯗꯨꯕꯨ ꯎꯕꯗ ꯃꯊꯃꯣꯏ ꯑꯗꯨ ꯁꯥꯎꯅꯤꯡꯕꯅ ꯂꯣꯏꯔꯤ꯫ ꯃꯆꯤꯜ ꯑꯗꯨꯅ ꯅꯨꯄꯤ ꯑꯗꯨꯕꯨ ꯌꯦꯡꯅ ꯍꯥꯏꯔꯛꯂꯝꯃꯤ, "ꯍꯥꯏ, ꯑꯩꯅ ꯇꯧꯕ ꯊꯕꯛꯄꯨ ꯅꯥꯔꯣꯜꯗ ꯇꯨꯃꯤꯟꯅ ꯌꯦꯡꯂꯝꯕꯁꯨ ꯁꯥꯏ꯫ ꯈꯪꯒꯅꯤꯗꯅ, ꯀꯔꯤ ꯅꯇꯤꯛ ꯂꯩꯗꯅ ꯃꯩꯄꯥꯛꯄꯤ ꯑꯩꯅ ꯇꯧꯕ ꯊꯕꯛꯄꯨ ꯑꯌꯦꯠꯄ ꯄꯤꯔꯤꯕ?" ꯐꯝꯂꯝꯕꯗꯒꯤ ꯍꯧꯒꯠꯇꯨꯅ ꯅꯨꯄꯤ ꯑꯗꯨꯒꯤ ꯃꯅꯥꯛ ꯇꯝꯅ ꯆꯪꯁꯤꯜꯂꯤ꯫ "ꯊꯥꯡꯒꯣꯜ ꯑꯁꯤꯅ ꯅꯈꯣꯡ ꯑꯗꯨꯗ ꯌꯨꯡꯂꯝꯂꯒ ꯁꯥꯃꯨ ꯏ ꯄꯥꯊꯣꯛꯅ ꯊꯣꯛꯂꯝꯂꯕꯗꯤ ꯊꯃꯣꯏ ꯑꯁꯤ ꯄꯦꯟꯒꯗꯕꯅꯤ꯫ ꯍꯥꯏꯌꯨ, ꯀꯔꯤ ꯂꯝꯗꯒꯤꯅꯣ? ꯅꯃꯤꯡ ꯅꯊꯥ ꯁꯦꯡꯅ ꯍꯥꯏꯌꯨ꯫" ꯊꯥꯖ ꯋꯥꯈꯜ ꯑꯗꯨꯗ ꯅꯨꯄꯤ ꯑꯗꯨꯕꯨ ꯀꯅꯥꯅꯣ ꯍꯥꯏꯕ ꯈꯪꯂꯤ꯫ ꯃꯃꯤꯡ ꯃꯊꯥ ꯍꯥꯏꯗꯣꯛꯂꯨꯔꯕꯗꯤ ꯑꯐꯕ ꯑꯣꯏꯔꯣꯏ ꯈꯟ ꯍꯥꯏꯗꯣꯛꯂꯔꯣꯏꯒꯦ ꯈꯟꯈ꯭ꯔꯦ꯫ "ꯑꯗꯣ ꯆꯦꯡꯂꯩꯀꯣꯜꯗ ꯂꯩꯕ ꯀꯅꯥꯒꯨꯝꯕꯤ ꯑꯃ ꯁꯣꯏꯗꯅ ꯑꯣꯏꯔꯝꯒꯅꯤ꯫ ꯁꯛꯇꯝ ꯑꯁꯤ ꯑꯩꯅ ꯍꯥꯟꯅ ꯎꯈꯤꯕꯒꯨꯝꯁꯨ ꯇꯧꯏ꯫ ꯀꯔꯤꯒꯤꯅꯣ ꯑꯁꯤꯒꯨꯝꯕ ꯐꯠꯇꯕ ꯊꯕꯛ ꯑꯁꯤꯕꯨ ꯇꯧꯔꯤꯕꯗꯤ?" ꯃꯩꯄꯥꯛꯄꯤꯗꯨ ꯁꯥꯎꯔꯞꯅ ꯈꯨꯝꯂꯛꯂꯝꯃꯤ꯫ "ꯑꯣ, ꯑꯩꯗꯤ ꯋꯥꯈꯜꯕꯨ ꯑꯣꯏꯔꯨꯗ꯭ꯔꯦ꯫ ꯆꯦꯡꯂꯧ ꯃꯄꯨꯡ ꯌꯥꯏꯗ ꯊꯧꯒꯟꯖꯕ ꯂꯥꯛꯄ ꯊꯥꯖ ꯍꯥꯏꯕꯤ ꯅꯨꯄꯤ ꯑꯗꯣ ꯅꯍꯥꯛ ꯁꯣꯏꯗꯅ ꯑꯣꯏꯒꯅꯤ꯫ ꯅꯪꯗꯤ ꯊꯧꯒꯜ ꯇꯧꯕ ꯂꯥꯛꯎ ꯍꯥꯏꯔꯒ ꯃꯄꯨꯡ ꯌꯥꯏꯗꯨꯗ ꯀꯅꯥꯅꯣ ꯀꯔꯤꯅꯣ ꯍꯥꯏꯅ ꯑꯗꯨꯃꯛ ꯊꯤꯖꯤꯟꯗꯨꯅ ꯂꯩꯔꯤꯕ ꯑꯣꯏꯔꯦꯀꯣ꯫ ꯐꯩ, ꯃꯗꯨꯒꯤ ꯆꯞ ꯆꯥꯕ ꯗꯟꯗꯤ ꯑꯗꯨꯕꯨ ꯐꯪꯅꯤꯡꯉꯥꯏ ꯑꯩꯅ ꯊꯕꯛ ꯇꯧꯕ ꯇꯥꯕꯅꯤ꯫" ꯊꯥꯖꯅ "ꯑꯉꯝ ꯑꯊꯧꯂꯛꯇ ꯂꯩꯔꯦ ꯍꯥꯏꯗꯨꯅ ꯑꯗꯨꯛ ꯅꯥꯄꯜꯗꯤ ꯇꯧꯕꯤꯒꯅꯨꯗ꯫ ꯋꯥꯇꯣꯟꯅ ꯐꯅ ꯋꯥꯡꯂꯕꯁꯨ ꯃꯗꯨꯕꯨ ꯅꯝꯊꯕꯤꯅꯕ ꯆꯦꯛꯂꯥ ꯀ꯭ꯋꯥꯛ ꯂꯩ ꯍꯥꯏꯕꯁꯤ ꯀꯥꯎꯕꯤꯒꯅꯨ꯫" ꯃꯩꯄꯥꯛꯄꯤꯅ "ꯋꯥꯉꯥꯡ ꯀꯆꯤ ꯊꯥꯕꯗꯤ ꯑꯣꯟꯊꯣꯛꯅꯁꯨ ꯍꯩꯔꯦꯗ꯫ ꯑꯩꯒꯤ ꯊꯕꯛ ꯊꯧꯗꯥꯗꯁꯨ ꯑꯄꯟꯕ ꯑꯌꯦꯠꯄ ꯄꯤꯕ ꯁꯥꯏ꯫ ꯑꯗꯨꯛ ꯆꯍꯤ ꯆꯨꯞꯄ ꯆꯪꯅ ꯈꯨꯔꯨꯝꯖꯔꯛꯄ ꯂꯥꯏ ꯑꯁꯤꯕꯨ ꯉꯁꯤꯒꯤ ꯅꯨꯃꯤꯠ ꯑꯁꯤꯗ ꯅꯪꯅ ꯄꯨꯝꯅꯃꯛ ꯑꯔꯦꯝꯕ ꯇꯥꯍꯜꯂꯤ꯫ ꯃꯩꯄꯥꯛꯄꯤ ꯑꯩꯒꯤ ꯈꯣꯏꯖꯩꯕꯨ ꯈꯣꯏꯍꯟꯕꯒꯤ ꯂꯦꯝꯂꯩꯉꯥ ꯅꯪꯕꯨ ꯐꯥꯗꯨꯅ ꯃꯊ꯭ꯋꯥꯏ ꯑꯗꯨ ꯂꯧꯕ ꯇꯥꯔꯦꯗꯅ꯫" ꯊꯥꯖꯅ "ꯃꯤꯍꯧꯕ ꯑꯄꯥꯝꯕ ꯀꯜꯂꯛꯄ ꯃꯤꯑꯣꯏꯕꯒꯤ ꯍꯧꯅꯁꯥꯅꯤ ꯍꯥꯏꯕꯁꯤ ꯑꯩꯍꯥꯛꯁꯨ ꯈꯪꯖꯩ꯫ ꯑꯗꯨꯕꯨ ꯃꯒꯨꯟ ꯑꯁꯤꯕꯨ ꯑꯔꯥꯟꯕ ꯂꯝꯈꯩꯗ ꯎꯔꯛꯂꯕꯗꯤ ꯃꯍꯥꯛ ꯑꯗꯨ ꯂꯣꯠꯁꯤꯟꯗꯨꯅ ꯑꯩꯅ ꯈꯛ ꯊꯝꯂꯣꯏ꯫ ꯃꯨꯛꯅꯕꯕꯨ ꯍꯧꯔꯛꯂꯕꯗꯤ ꯑꯩꯒꯤ ꯍꯥꯏꯕ ꯂꯩꯇꯦ, ꯃꯤꯒꯤ ꯍꯥꯏꯕ ꯂꯩꯇꯦ, ꯉꯝꯅꯃꯛ ꯃꯥꯌꯣꯛꯅꯒꯗꯕꯅꯤ꯫" ꯋꯥꯍꯩ ꯑꯁꯤ ꯍꯥꯏꯔꯝꯂꯒ ꯊꯥꯖ ꯅꯥꯔꯛ ꯑꯗꯨꯗꯒꯤ ꯊꯣꯛꯂꯛꯇꯨꯅ ꯌꯥꯡꯗꯧ ꯂꯝꯕꯤ ꯑꯗꯨꯗ ꯃꯌꯨꯝ ꯇꯝꯅ ꯆꯠꯈ꯭ꯔꯤ꯫ ꯃꯍꯥꯛꯄꯨ ꯌꯦꯡ ꯃꯩꯄꯥꯛꯄꯤꯅ ꯈꯜꯂꯤ, "ꯀꯌꯥꯗꯅꯣ ꯌꯦꯡꯉꯨꯅꯦ, ꯅꯪꯕꯨ ꯂꯦꯞꯅꯗꯤ ꯊꯥꯔꯣꯏ ꯑꯩꯍꯥꯛꯅ꯫ ꯀꯩꯗꯧꯔꯒꯦ ꯍꯥꯏꯕꯗꯨ ꯌꯦꯡꯉꯨ ꯅꯪ꯫ ꯈꯣꯏꯗꯧ ꯑꯁꯤ ꯑꯣꯟꯊꯣꯛꯅ ꯁꯥꯎꯅꯤꯡꯈ꯭ꯔꯦꯗ꯫ ꯀꯔꯝ ꯇꯧꯅꯤ? ꯊꯕꯛ ꯄꯨꯝꯕꯁꯨ ꯑꯔꯦꯝꯕ ꯇꯥꯔꯕ꯫ ꯅꯨꯃꯤꯠ ꯁꯤꯡ ꯀꯌꯥꯅꯤ ꯍꯧꯖꯤꯟꯈ꯭ꯔꯦ꯫ ꯆꯦꯡꯂꯩꯀꯣꯜ ꯑꯗꯨꯗ ꯂꯩꯅ ꯃꯩꯄꯥꯛꯄꯤ ꯑꯗꯨ ꯀꯔꯝ ꯇꯧꯁꯤꯒꯦ ꯍꯥꯏꯗꯨꯅ ꯋꯥꯈꯜ ꯈꯟꯕꯗꯤ ꯂꯦꯞꯆꯔꯤ꯫ ꯆꯦꯡꯂꯩꯀꯣꯜꯗꯅꯤ ꯈꯨꯠꯀꯟ ꯄꯥꯡꯒꯟꯕ ꯑꯣꯏꯔꯤꯕ ꯃꯆꯤꯜ ꯃꯅꯥꯎ ꯑꯅꯤ ꯑꯗꯨ ꯋꯥ ꯇꯥꯅꯖꯩ꯫ ꯇꯣꯂꯦꯟ ꯈꯣꯝꯕꯅ ꯃꯈꯥꯔꯝꯒꯤ ꯈꯥꯒꯤ ꯂꯩꯕꯥꯛ ꯑꯁꯤꯒꯤ ꯆꯦꯡꯂꯩꯀꯣꯜꯒꯤ ꯆꯤꯡꯂꯣꯟ ꯋꯥꯡꯃꯗ ꯆꯦꯜꯂꯤꯕ ꯑꯆꯧꯕ ꯏꯆꯦꯜ ꯑꯁꯤꯒꯤ ꯃꯔꯛꯇ ꯊꯣꯡꯖꯥꯎ ꯑꯃ ꯁꯥꯗꯕ ꯁꯨꯡꯌꯥꯃꯛ ꯌꯥꯔꯣꯏꯗꯧꯔꯤ꯫ ꯋꯥꯐꯝ ꯑꯁꯤꯗ ꯈꯥꯒꯤ ꯅꯤꯡꯊꯧꯅ ꯃꯌꯥꯔꯤ꯫ ꯃꯈꯣꯏꯅꯁꯨ ꯑꯉꯝꯕ ꯃꯇꯦꯡ ꯇꯧꯒꯅꯤ ꯍꯥꯏꯗꯨꯅ ꯊꯥꯖꯕ ꯄꯤꯔꯤ꯫ ꯃꯁꯤꯕꯨ ꯀꯔꯝ ꯇꯧꯁꯤꯒꯦ? ꯃꯌꯥꯝꯕꯒꯤ ꯋꯥꯐꯝ ꯑꯗꯨ ꯇꯥꯔꯗꯨꯅ ꯃꯅꯥꯎ ꯃꯅꯤꯇꯣꯟꯅ ꯈꯨꯝꯂꯛꯂꯝꯃꯤ꯫ ꯑꯗꯨꯉꯩ ꯃꯇꯝꯗꯒꯤ ꯈꯥꯒꯤ ꯂꯩꯕꯥꯛꯀꯤ ꯆꯦꯡꯂꯩꯀꯣꯜ ꯑꯁꯤꯒ ꯂꯩꯅꯔꯛꯄ ꯃꯔꯤ ꯑꯁꯤꯕꯨ ꯍꯦꯟꯅ ꯆꯦꯠꯁꯤꯟꯅꯤꯡꯉꯥꯏ ꯋꯥꯐꯝ ꯑꯗꯨꯕꯨ ꯊꯕꯛ ꯑꯣꯏꯅ ꯄꯥꯡꯊꯣꯛꯄ ꯇꯉꯥꯏ ꯐꯔꯤ꯫ ꯑꯩꯒꯤ ꯋꯥꯈꯜꯗꯗꯤ ꯃꯗꯨ ꯆꯨꯝꯃꯤ ꯍꯥꯏꯗꯨꯅ ꯈꯜꯂꯤꯗꯣ꯫ ꯏꯌꯥꯝꯕꯅꯕꯨ ꯍꯣꯏ ꯍꯥꯏꯅ ꯋꯥꯐꯝ ꯑꯗꯨ ꯌꯥꯕꯤꯈ꯭ꯔꯣ꯫ ꯇꯣꯂꯦꯟ ꯈꯣꯝꯕꯅ, ꯐꯔꯦ, ꯑꯗꯨꯗꯤ ꯊꯕꯛ ꯑꯁꯤ ꯊꯤꯟꯊꯗꯅ ꯍꯧꯅꯕ ꯋꯥꯐꯝ ꯑꯗꯨꯁꯨ ꯍꯥꯏꯈ꯭ꯔꯒꯦ꯫ ꯃꯅꯤꯇꯣꯟ, ꯏꯄꯨꯁꯤꯡꯒ ꯋꯥꯐꯝ ꯑꯗꯨ ꯑꯃꯨꯛꯇꯗꯤ ꯇꯥꯟꯅꯈꯤꯁꯤ꯫ ꯋꯥꯐꯝ ꯑꯗꯨꯕꯨ ꯃꯊꯛ ꯊꯣꯡꯕꯁꯤꯡꯒ ꯇꯥꯟꯅꯔꯦ꯫ ꯏꯄꯨ ꯑꯗꯨꯅꯁꯨ ꯑꯁꯨꯝꯅ ꯍꯥꯏꯔꯛꯂꯝꯃꯤ, ꯊꯤꯡꯖꯥꯎꯔꯦꯜ ꯑꯃ ꯁꯥꯕ ꯄꯥꯡꯒꯜ ꯅꯤꯡꯊꯤꯅ ꯍꯥꯞꯄꯗ ꯑꯗꯨꯉꯩꯗꯒꯤ ꯍꯧꯅ ꯌꯥꯏꯕꯤ ꯊꯋꯥꯏ ꯑꯃꯗꯤ ꯃꯗꯨꯗ ꯍꯥꯞꯄ ꯆꯪꯏ꯫ ꯃꯁꯤ ꯇꯧꯗꯕ ꯌꯥꯗꯦ꯫ ꯋꯥꯐꯝ ꯑꯁꯤꯗꯤ ꯀꯔꯝꯅ ꯇꯧꯕ? ꯇꯣꯂꯦꯟ ꯈꯣꯝꯕꯅ, ꯃꯗꯨꯒꯤ ꯋꯥꯐꯝ ꯑꯗꯨꯃꯗꯤ ꯅꯁꯨ ꯑꯣꯏꯕ ꯑꯩꯈꯣꯏꯅ ꯀꯔꯤꯁꯨ ꯈꯪꯖꯔꯨꯗꯦꯗꯣ꯫ ꯏꯄꯨꯅ ꯐꯅꯕ ꯁꯤꯟꯕꯤꯌꯨ꯫ ꯍꯣꯏ ꯍꯥꯏꯗꯨꯅ ꯌꯥꯔꯦ꯫ ꯃꯐꯝ ꯑꯗꯨꯗ ꯂꯩꯕꯤ ꯃꯩꯄꯥꯛꯄꯤꯒꯤ ꯋꯥ ꯇꯥꯅꯔꯤ, ꯀꯔꯝ ꯇꯧꯁꯤꯒꯦ ꯈꯟꯅꯔꯤ꯫ ꯏꯄꯨꯅ ꯏꯁꯨ ꯑꯅꯤ ꯑꯃꯗꯤ ꯑꯇꯩ ꯑꯉꯝꯕꯁꯤꯡꯕꯨ ꯑꯁꯤꯒꯨꯝꯕ ꯂꯥꯏꯒꯤ ꯊꯧꯔꯝ ꯑꯁꯤ ꯀꯌꯥ ꯇꯧꯅꯗꯦ, ꯇꯤꯟꯈꯦꯠ ꯂꯥꯏꯈꯦꯠꯂꯤ꯫ ꯑꯗꯨꯕꯨ ꯊꯤꯡꯖꯥꯎꯔꯦꯜ ꯑꯁꯤꯗꯤ ꯁꯥꯗꯕ ꯌꯥꯗꯦ꯫ ꯃꯁꯤꯕꯨ ꯁꯥꯕꯗ ꯌꯥꯏꯕꯤ ꯊꯋꯥꯏ ꯑꯃꯗꯤ ꯆꯪꯏ꯫ ꯀꯔꯝ ꯇꯧꯁꯤꯒꯦ? ꯅꯍꯥꯛꯅ ꯑꯁꯤꯒꯨꯝꯕꯒꯤ ꯍꯤꯔꯝ ꯑꯁꯤꯗ ꯅꯃꯤꯠ ꯅꯅꯥ ꯁꯤꯡꯕ ꯈꯪꯕ ꯍꯩꯕ ꯑꯣꯏ ꯍꯥꯏꯗꯨꯅ ꯅꯉꯣꯟꯗꯕꯨ ꯍꯥꯏꯕꯅꯤ꯫ ꯃꯩꯄꯥꯛꯄꯤꯅ, ꯏꯄꯨ, ꯆꯨꯝꯃꯤ ꯋꯥꯐꯝ ꯑꯗꯨ꯫ ꯑꯗꯨꯉꯩꯗꯒꯤ ꯍꯧꯅ ꯊꯤꯡꯖꯥꯎꯔꯦꯜ ꯊꯣꯡꯖꯥꯎꯔꯦꯜ ꯑꯃ ꯁꯥꯕ ꯀꯥꯟꯗ ꯌꯥꯏꯕꯤ ꯊꯋꯥꯏ ꯑꯃ ꯍꯥꯞꯄ ꯍꯧꯅꯩ꯫ ꯀꯅꯥꯒꯨꯝꯕꯅ ꯃꯁꯤꯒꯨꯝꯕ ꯁꯥ ꯉꯥꯅ ꯃꯍꯨꯠ ꯃꯔꯦꯡ ꯁꯤꯟꯕꯁꯨ ꯌꯥꯎꯏ꯫ ꯑꯗꯨꯕꯨ ꯃꯗꯨ ꯆꯠꯅꯕꯤꯗꯤ ꯅꯠꯇꯦ꯫ ꯑꯗꯨꯅ ꯁꯥꯅꯤꯅ ꯁꯥꯔꯕꯗꯤ ꯇꯥꯏꯕꯪ ꯃꯤꯒꯤ ꯁꯥꯃꯨ ꯍꯛꯆꯥꯡ ꯍꯥꯞꯇꯨꯅ ꯍꯦꯛꯇꯃꯛ ꯁꯥꯁꯤ꯫ ꯀꯔꯝꯕ ꯃꯈꯜꯒꯤ ꯅꯃꯨꯅ ꯐꯒꯅꯤ ꯍꯥꯏꯕꯗꯨ ꯑꯩ ꯃꯨꯟꯅ ꯑꯃꯨꯛꯇ ꯌꯦꯡꯖꯒꯦ꯫ ꯑꯁꯤ ꯍꯥꯏꯔꯒ ꯃꯩꯄꯥꯛꯄꯤ ꯋꯥꯈꯜ ꯑꯗꯨ ꯉꯥꯏꯍꯥꯛ ꯇꯧꯏ꯫ ꯃꯇꯥꯡ ꯑꯗꯨ ꯆꯥꯅꯅ ꯃꯃꯥꯡꯊꯛꯇ ꯃꯍꯥꯛꯀꯤ ꯊꯧꯔꯝꯗ ꯑꯌꯦꯠꯄ ꯄꯤꯔꯛꯈꯤꯕ ꯆꯦꯡꯂꯩꯀꯣꯜꯒꯤ ꯊꯧꯒꯜꯂꯣꯏ ꯊꯥꯖꯗꯨꯕꯨ ꯃꯇꯥꯡ ꯑꯁꯤꯗ ꯁꯤꯖꯤꯟꯅꯗꯨꯅ ꯂꯃꯟ ꯁꯤꯡꯂꯒꯦ ꯈꯜꯂꯤ꯫ ꯃꯇꯥꯡ ꯑꯗꯨ ꯆꯥꯟꯅꯅ ꯃꯃꯥꯡꯊꯛꯇ ꯃꯍꯥꯛꯀꯤ ꯊꯧꯔꯝꯗ ꯑꯌꯦꯠꯄ ꯄꯤꯔꯛꯈꯤꯕꯤ ꯆꯦꯡꯂꯩꯀꯣꯜꯒꯤ ꯊꯧꯒꯜꯂꯣꯏ ꯊꯥꯖꯗꯨꯕꯨ ꯃꯇꯥꯡ ꯑꯁꯤꯗ ꯁꯤꯖꯤꯟꯅꯗꯨꯅ ꯂꯃꯟ ꯁꯤꯡꯂꯒꯦ ꯈꯜꯂꯤ꯫ ꯋꯥꯈꯜ ꯑꯁꯤ ꯈꯟꯗꯨꯅ ꯃꯃꯤꯠ ꯑꯗꯨꯅ ꯏꯄꯨ ꯑꯗꯨꯕꯨ ꯌꯦꯡꯅ ꯃꯈꯥ ꯇꯥꯅ ꯍꯥꯏꯔꯛꯂꯝꯃꯤ꯫ ꯍꯥꯞꯅꯤꯅ ꯍꯥꯞꯂꯕꯗꯤ ꯑꯣꯏꯒꯤ ꯂꯝꯗꯥꯡ ꯑꯣꯏꯕꯤ ꯑꯃꯒꯤ ꯁꯥꯃꯨ ꯍꯛꯆꯥꯡ ꯄꯣꯂꯥꯡ ꯍꯥꯞꯄꯅ ꯐꯒꯅꯤꯌꯦ꯫ ꯃꯗꯨꯁꯨ ꯁꯥꯒꯩ ꯑꯣꯟꯗ꯭ꯔꯤꯕꯤ ꯅꯨꯖꯥ ꯑꯣꯏꯒꯗꯕꯅꯤ꯫ ꯆꯦꯡꯂꯧ ꯁꯛ ꯅꯤꯡꯊꯤꯕꯁꯨ ꯈꯟꯕ ꯇꯥꯏ꯫ ꯏꯄꯨ ꯑꯗꯨꯅ, "ꯑꯗꯨꯗꯤ ꯀꯔꯝꯕ ꯃꯤꯁꯛ ꯑꯣꯏꯒꯅꯤ? ꯅꯍꯥꯛꯅ ꯍꯦꯛꯇ ꯍꯥꯏꯌꯨ, ꯃꯗꯨꯕꯨ ꯐꯥꯅꯕꯗꯤ ꯅꯄꯨ ꯈꯣꯏꯅ ꯌꯥꯅꯕ ꯁꯤꯟꯒꯦ꯫ ꯃꯇꯥꯡ ꯑꯗꯨ ꯆꯥꯔꯤꯉꯩ ꯍꯥꯏꯍꯧꯔꯒꯦ" ꯍꯥꯏꯗꯨꯅ ꯃꯩꯄꯥꯛꯄꯤ ꯑꯗꯨ ꯊꯨꯅ ꯍꯥꯏꯔꯛꯂꯝꯃꯤ꯫ "ꯑꯁꯣꯝ ꯈꯨꯜ ꯑꯁꯤꯗꯒꯤ ꯆꯦꯡꯂꯩꯀꯣꯜ ꯑꯁꯤꯗ ꯊꯧꯒꯜꯂꯣꯏ ꯑꯣꯏꯅ ꯌꯥꯎꯕ ꯆꯦꯡꯂꯧ ꯁꯛ ꯍꯦꯟꯕꯤ ꯅꯨꯖꯥ ꯀꯣꯂꯣꯏ ꯃꯤꯡꯂꯦꯟꯅ ꯊꯥꯖ ꯀꯧꯕ ꯑꯃ ꯂꯩꯕꯅꯤ꯫ ꯃꯍꯥꯛꯀꯤ ꯌꯥꯏꯕꯤ ꯑꯗꯨꯕꯨ ꯍꯦꯛꯇ ꯂꯧꯗꯨꯅ ꯍꯥꯞꯂꯁꯤ꯫" ꯏꯄꯨꯅ, "ꯐꯔꯦ, ꯑꯗꯨꯃꯛ ꯇꯧꯔꯁꯤ꯫ ꯋꯥꯐꯝ ꯑꯁꯤ ꯏꯁꯨ ꯑꯅꯤꯗ ꯇꯝꯗꯨꯅ ꯈꯪꯍꯜꯂꯒꯦ꯫" ꯃꯄꯨ ꯑꯗꯨꯅ ꯃꯈꯣꯏ ꯃꯆꯤꯟ ꯃꯅꯥꯎ ꯑꯅꯤꯗ ꯇꯝꯗꯨꯅ ꯈꯪꯍꯜꯂꯤ꯫ ꯋꯥꯐꯝ ꯑꯗꯨ ꯈꯟꯅꯔꯤ꯫ ꯃꯈꯣꯏꯅꯁꯨ ꯍꯣꯏ ꯍꯥꯏꯗꯨꯅ ꯌꯥꯅꯔꯤ꯫ ꯄꯥꯎ ꯑꯁꯤ ꯊꯥꯖꯒꯤ ꯃꯌꯨꯝꯗ ꯄꯥꯎ ꯊꯥꯗꯨꯅ ꯇꯥꯍꯜꯂꯤ꯫ ꯊꯣꯡꯖꯥꯎꯔꯦꯜ ꯑꯗꯨꯕꯨ ꯁꯥꯕꯗ ꯅꯨꯃꯤꯠ ꯊꯕꯥꯜ ꯂꯦꯞꯅꯔꯤ꯫ ꯅꯨꯃꯤꯠ ꯈꯔꯅꯤ ꯑꯃꯗꯤ ꯆꯦꯡꯂꯩꯀꯣꯜꯗ ꯄꯨꯈꯠꯇꯨꯅ ꯊꯥꯖꯕꯨ ꯂꯦꯡꯗꯅ ꯊꯝꯂꯤ꯫ ꯁꯣꯖꯩ ꯊꯥꯔꯕ ꯀꯥꯅꯨꯡ ꯑꯗꯨꯗ ꯃꯗꯣꯝ ꯇꯔꯛ ꯂꯩ꯫ ꯅꯨꯃꯤꯠ ꯆꯨꯞꯄ ꯀꯞꯇꯨꯅꯗ ꯂꯩꯖꯩ꯫ ꯅꯣꯡꯗꯝꯕ, ꯅꯪꯅ ꯑꯩꯒꯤ ꯂꯥꯏꯕꯛ ꯑꯁꯤꯗ ꯇꯝꯕꯤꯔꯝꯂꯤꯕ ꯅꯣꯡꯗꯝꯈꯣꯜ ꯑꯁꯤꯕꯨ ꯀꯔꯤꯅꯣ? ꯑꯁꯨꯛ ꯀꯟꯕ ꯃꯤꯆꯩ ꯑꯁꯤꯕꯨ ꯇꯨꯁꯣꯟꯕꯤ ꯅꯨꯖꯥ ꯑꯩꯉꯣꯟꯗ ꯄꯤꯕ ꯍꯧꯅꯕ꯭ꯔꯣ? ꯈꯥꯡꯕ ꯉꯝꯗ꯭ꯔꯦ ꯑꯩꯍꯥꯛꯇꯤ꯫ ꯈꯣꯡꯖꯥꯎꯔꯦꯜ ꯄꯔꯤꯡ ꯑꯣꯏꯕ ꯊꯣꯡꯈꯣꯡ ꯃꯥꯕꯨ ꯏꯔꯥꯠꯄꯗ ꯄꯣꯠꯁꯪ ꯆꯩꯖꯤꯡꯒꯤ ꯃꯍꯨꯠ ꯑꯣꯏꯒꯗꯕ ꯁꯔꯨꯛ ꯏꯗꯣꯝ ꯏꯊꯟꯗ ꯊꯋꯥꯏ ꯑꯁꯤꯕꯨ ꯊꯥꯖꯈ꯭ꯔꯒꯦ꯫ ꯇꯥꯟꯖꯥ ꯑꯗꯨꯗ ꯊꯣꯡ ꯑꯗꯨꯕꯨ ꯍꯥꯡꯗꯣꯛ ꯃꯩꯄꯥꯛꯄꯤ ꯑꯗꯨ ꯆꯪꯉꯛꯏ꯫ ꯆꯥꯛꯂꯨꯛ ꯑꯃ ꯄꯨꯗꯨꯅ ꯆꯪꯂꯛꯂꯝꯃꯤ꯫ ꯑꯗꯨꯒ ꯂꯩꯃꯥꯏ ꯑꯗꯨꯗ ꯊꯝꯃꯤ꯫ "ꯆꯥꯛ ꯑꯁꯤ ꯑꯁꯤꯗ ꯂꯩꯔꯤ꯫" ꯊꯥꯖ ꯃꯃꯤꯠ ꯑꯗꯨꯅ ꯅꯨꯄꯤ ꯑꯗꯨꯗ ꯌꯦꯡꯉꯤ, ꯑꯗꯨꯒ ꯍꯥꯏꯔꯛꯂꯝꯃꯤ, "ꯄꯨꯝꯅꯃꯛ ꯑꯁꯤ ꯐꯠꯇꯕꯤ, ꯋꯥꯈꯜ ꯄꯤꯛꯄꯤ ꯅꯪꯒꯤ ꯊꯧꯏꯟꯁꯤꯟ ꯁꯣꯏꯗꯅ ꯑꯣꯏꯔꯝꯒꯅꯤ꯫ ꯃꯤꯑꯣꯏꯕ ꯑꯃ ꯑꯣꯏꯔꯒ ꯑꯗꯨꯛ ꯃꯤꯅꯨꯡꯁꯤ ꯂꯩꯇꯕ, ꯆꯥꯛꯂꯤꯕ ꯊꯃꯣꯏ ꯑꯁꯤꯒꯤ ꯃꯩꯆꯥꯛꯀꯤ ꯃꯍꯩ ꯅꯪꯁꯨ ꯅꯣꯡꯃꯗꯤ ꯁꯣꯏꯗꯅ ꯐꯪꯂꯛꯈꯤꯒꯅꯤ꯫" ꯃꯩꯄꯥꯛꯄꯤꯅ, "ꯍꯥ ꯍꯥ, ꯑꯩꯅ ꯍꯥꯏꯈꯤꯗ꯭ꯔꯣ, ꯇꯤꯡꯈꯪ ꯇꯨꯝꯕꯧ ꯈꯨꯗꯤꯡꯃꯛ ꯏꯈꯨꯠ ꯑꯁꯤꯅ ꯆꯦꯠꯅ ꯄꯥꯏꯗꯨꯅ ꯆꯠꯀꯅꯤ, ꯃꯥꯡꯍꯟꯒꯅꯤ꯫ ꯍꯧꯖꯤꯛꯇꯤ ꯀꯔꯤ ꯑꯣꯏꯔꯦ? ꯃꯥꯏꯄꯥꯛꯄꯤ ꯑꯩꯗꯤ ꯐꯅꯕꯨ ꯅꯨꯡꯉꯥꯏꯔꯤ꯫ ꯅꯇꯧ ꯑꯗꯨ ꯑꯃꯨꯛꯁꯨ ꯌꯦꯡꯕ ꯉꯝꯗꯦ꯫ ꯑꯗꯨꯕꯨ ꯑꯩꯒꯤ ꯊꯕꯛꯇ ꯑꯄꯟꯕ ꯄꯤꯈꯤꯕꯒꯤ ꯃꯍꯩꯅꯤ꯫ ꯅꯁꯥꯅ ꯅꯔꯥꯜ ꯑꯗꯨꯃꯛ ꯌꯥꯖꯔꯣ꯫" ꯊꯥꯖꯤꯒꯤ ꯃꯊꯃꯣꯏ ꯑꯗꯨꯗ ꯂꯩꯔꯤꯕꯗꯨꯗꯤ ꯄꯦꯟꯗ꯭ꯔꯕ ꯀꯌꯥ ꯑꯃꯅꯤ꯫ ꯑꯗꯨꯕꯨ ꯆꯤꯝꯕꯥꯜ ꯊꯣꯛꯅ ꯋꯥꯡꯃ ꯂꯥꯜꯂꯨꯕꯗ ꯃꯗꯨꯒꯤ ꯀꯥꯟꯅꯕ ꯀꯔꯤꯁꯨ ꯂꯩꯔꯔꯣꯏ꯫ ꯈꯣꯜꯂꯥꯎ ꯑꯗꯨꯕꯨ ꯇꯥꯕꯤꯅꯕ ꯂꯩꯔꯔꯣꯏ ꯈꯟꯗꯅ ꯃꯔꯥꯏꯕꯛꯀꯤꯅꯤ ꯈꯟ ꯀꯞꯆꯗꯨꯅ ꯑꯗꯨꯃꯛ ꯂꯩꯖꯩ꯫ ꯑꯁꯨꯝꯅ ꯅꯨꯃꯤꯠ ꯈꯔꯅꯤ ꯍꯧꯖꯤꯟꯈ꯭ꯔꯕ ꯃꯇꯨꯡ ꯊꯣꯡꯖꯥꯎꯔꯦꯜ ꯃꯍꯥꯛꯄꯨ ꯏꯔꯥꯠꯄ ꯅꯨꯃꯤꯠꯅꯤ꯫ ꯊꯧꯔꯝ ꯊꯧꯗꯥꯗꯣ ꯄꯥꯡꯊꯣꯛꯅꯕ ꯊꯥꯗꯣꯛ ꯁꯪ ꯑꯗꯨꯗꯒꯤ ꯊꯥꯖꯕꯨ ꯌꯣꯠꯂꯤ ꯀꯣꯡꯒꯣꯏ ꯊꯥꯡꯗꯨꯅ ꯃꯤꯌꯥꯝ ꯃꯥꯡ ꯑꯗꯨꯗ ꯄꯨꯊꯣꯔꯛꯂꯝꯃꯤ꯫ ꯇꯔꯥ ꯂꯩꯀꯥꯏꯒꯤ ꯑꯎꯕ ꯀꯅꯥ ꯌꯥꯎꯔꯒ ꯃꯊꯃꯣꯏ ꯁꯣꯛꯅ ꯅꯨꯡꯉꯥꯏꯖꯗꯦ꯫ ꯊꯥꯖꯒꯤ ꯃꯃꯥ ꯑꯗꯨ ꯃꯤꯌꯥꯝ ꯃꯔꯛ ꯑꯗꯨꯗ ꯇꯤꯜꯍꯟꯕ ꯌꯥꯎꯔꯝꯗꯦ꯫ ꯃꯌꯨꯝꯗ ꯃꯆꯥ ꯀꯥꯏꯅꯕꯒꯤ ꯃꯩꯔꯤ ꯈꯣꯟꯅ ꯆꯥꯛꯇꯨꯅ ꯀꯞꯇꯨꯅ ꯂꯩꯔꯤ꯫ ꯃꯤꯌꯥꯝ ꯑꯗꯨ ꯈꯔ ꯃꯈꯩ ꯑꯃꯗꯤ ꯀꯞꯅ ꯂꯥꯎꯅꯕ ꯌꯥꯎꯔꯤ꯫ ꯊꯥꯖꯗꯨꯕꯨ ꯄꯨꯗꯨꯅ ꯁꯤꯡꯂꯣꯟ ꯑꯗꯨꯕꯨ ꯂꯥꯟꯊꯣꯔꯛꯂꯝꯃꯤ꯫ ꯌꯥꯡꯕꯤ ꯏꯆꯦꯜ ꯑꯆꯧꯕꯗꯨꯒꯤ ꯃꯇꯥꯏꯗ ꯃꯍꯥꯛꯄꯨ ꯐꯝꯊꯍꯜꯂꯤ꯫ ꯏꯔꯩ ꯑꯗꯨꯗꯒꯤ ꯏꯁꯤꯡ ꯁꯣꯛꯇꯨꯅ ꯊꯥꯖꯒꯤ ꯃꯁꯥ ꯑꯗꯨꯗ ꯍꯩꯊꯩ꯫ ꯊꯥꯖ ꯃꯁꯥ ꯑꯗꯨ ꯑꯁꯤꯕ ꯑꯃꯒꯨꯝ ꯇꯨꯃꯤꯟꯅ ꯐꯝꯗꯨꯅ ꯂꯩꯈ꯭ꯔꯦ꯫ ꯃꯃꯤꯠ ꯑꯗꯨꯅ ꯃꯈꯣꯏꯅ ꯇꯧꯔꯤꯕꯁꯤꯡ ꯑꯗꯨ ꯀꯔꯤꯁꯨ ꯎꯗ꯭ꯔꯤ꯫ ꯑꯁꯨꯝꯅ ꯀꯣꯟꯅꯊꯪꯗ ꯑꯉꯝ ꯑꯊꯧꯁꯤꯡ ꯑꯗꯨꯅ ꯊꯥꯖꯒꯤ ꯍꯛꯆꯥꯡ ꯑꯗꯨꯕꯨ ꯇꯣꯔꯕꯥꯟ ꯑꯗꯨꯗ ꯂꯨꯅ ꯍꯨꯠꯂꯕ ꯊꯣꯡꯖꯥꯎ ꯑꯗꯨꯒꯤ ꯃꯈꯣꯡ ꯑꯗꯨꯗ ꯊꯥꯗꯈ꯭ꯔꯦ꯫ ꯃꯤꯀꯨꯞ ꯑꯗꯨꯗ ꯊꯥꯖꯒꯤ ꯊꯋꯥꯏ ꯑꯗꯨ ꯊꯥꯔꯤ꯫ ꯃꯇꯧ ꯑꯗꯨ ꯎꯕꯗ ꯃꯥꯏꯄꯥꯛꯄꯤꯒꯤ ꯊꯃꯣꯏ ꯑꯗꯨꯗꯤ ꯄꯨꯡ ꯄꯦꯟ ꯄꯦꯟꯖꯩ꯫ ꯊꯃꯣꯏꯅꯨꯡꯗ ꯃꯣꯃꯣꯟ ꯅꯣꯛꯆꯔꯤ꯫ ꯅꯨꯃꯤꯠ ꯑꯁꯤꯗꯒꯤ ꯍꯧꯅ ꯊꯣꯡ ꯑꯗꯨꯕꯨ ꯅꯤꯡꯊꯤꯅ ꯁꯥꯕ ꯍꯧꯔꯤ꯫ ꯑꯗꯨꯕꯨ ꯋꯥꯐꯝ ꯑꯃꯅ, ꯅꯤꯡꯉꯝꯗꯅ ꯁꯤꯈ꯭ꯔꯤꯕ ꯊꯥꯖꯒꯤ ꯊꯋꯥꯏ ꯑꯗꯨꯅ ꯑꯍꯤꯡ ꯈꯨꯗꯤꯡꯗ ꯊꯣꯡꯈꯣꯡ ꯑꯗꯨꯗ ꯇꯠꯇꯅ ꯇꯦꯡꯊꯥꯔꯤ꯫ ꯃꯁꯤ ꯄꯨꯝꯅꯃꯛ ꯑꯁꯤ ꯃꯤ ꯈꯔ ꯑꯃꯗꯤ ꯈꯪꯕ ꯌꯥꯎꯅꯔꯤ꯫ ꯃꯈꯣꯏꯒꯤ ꯂꯤꯈꯨꯟꯗꯒꯤ ꯄꯥꯎ ꯑꯁꯤ ꯃꯥꯏꯄꯥꯛꯄꯤꯁꯨ ꯈꯪꯂꯤ꯫ ꯃꯥꯒꯨꯝꯕꯅꯁꯨ ꯑꯗꯨꯝꯅ ꯇꯧꯕ ꯃꯇꯤꯛꯂꯣ? ꯃꯥꯏꯄꯥꯛꯄꯤ ꯑꯩꯒꯤ ꯏꯇꯤꯛ ꯏꯒꯨꯟ ꯈꯪꯗꯕꯁꯨ ꯁꯥꯏ꯫ ꯀꯌꯥꯝ ꯀꯨꯏꯅ ꯃꯐꯝ ꯑꯗꯨꯗ ꯇꯦꯡꯊꯥꯒꯦ ꯌꯦꯡꯒꯦꯗꯅ꯫ ꯅꯣꯡꯃꯒꯤ ꯑꯍꯤꯡ ꯑꯃꯅ ꯅꯨꯃꯤꯗꯥꯡꯅꯤ꯫ ꯊꯥꯖꯒꯤ ꯊꯋꯥꯏ ꯑꯗꯨ ꯊꯣꯡꯈꯣꯡ ꯑꯗꯨꯗ ꯀꯣꯏꯔꯩ ꯂꯩꯗꯨꯅ ꯄꯥꯏ꯫ ꯑꯗꯨꯒ ꯃꯆꯤꯜꯗꯁꯨ ꯁꯣꯜꯂꯤ꯫ ꯃꯐꯝ ꯑꯁꯤꯗ ꯀꯅꯥꯁꯨ ꯆꯪꯂꯛꯄ ꯌꯥꯔꯣꯏ꯫ ꯆꯪꯂꯛꯄ ꯈꯨꯗꯤꯡꯃꯛ ꯑꯩꯅ ꯃꯊ꯭ꯋꯥꯏ ꯂꯣꯏꯅꯃꯛ ꯂꯧꯒꯗꯕꯅꯤ꯫ ꯀꯅꯥꯁꯨ ꯆꯪꯂꯛꯄ ꯌꯥꯔꯣꯏ꯫ ꯑꯃꯨꯛꯁꯨ ꯀꯣꯏꯄꯥꯏ ꯄꯥꯏꯔꯝꯕꯗꯨ ꯆꯞ ꯂꯦꯞꯇꯨꯅ ꯇꯨꯃꯤꯟꯅ ꯐꯝꯗꯨꯅ ꯑꯃꯨꯛꯁꯨ ꯇꯦꯡꯊꯥꯖꯩ꯫ ꯂꯥꯏꯔꯕ ꯏꯃꯥꯅ ꯌꯨꯝꯗꯣꯡ ꯑꯗꯨꯗ ꯀꯔꯝꯅꯕꯨ ꯂꯩꯔꯝꯒꯗꯕ? ꯃꯆꯥ ꯑꯩꯕꯨ ꯀꯥꯏꯅꯕꯒꯤ ꯃꯩꯆꯥꯛꯅ ꯑꯉꯥꯎꯕꯤ ꯍꯥꯏꯕꯗꯨ ꯁꯣꯏꯗꯅ ꯑꯣꯏꯔꯝꯒꯅꯤ꯫ ꯍꯦ ꯇꯥꯏꯕꯪ ꯃꯤꯑꯣꯏꯕ ꯅꯈꯣꯏꯁꯦ ꯑꯣꯟꯊꯣꯛꯅꯁꯨ ꯃꯤꯅꯨꯡꯁꯤ ꯂꯩꯇꯦꯗꯀꯣ꯫ ꯆꯥꯛꯂꯤꯕ ꯊꯃꯣꯏ ꯃꯩꯆꯥꯛꯁꯤꯡ ꯑꯁꯤꯒꯤ ꯃꯍꯩ ꯅꯈꯣꯏꯒꯤ ꯅꯊꯛꯇ ꯇꯥꯕ ꯑꯣꯏꯌꯨꯀꯣ꯫ ꯍꯧꯖꯤꯛꯇꯤ ꯊꯋꯥꯏ ꯑꯁꯤꯇ ꯃꯉꯥꯏꯔꯦ꯫ ꯑꯩꯍꯥꯛꯇꯤ ꯑꯣꯟꯊꯣꯛꯅ ꯂꯥꯏꯕꯛ ꯊꯤꯈ꯭ꯔꯦꯗꯀꯣ꯫" ꯑꯁꯣꯝꯗꯅ ꯃꯥꯏꯄꯥꯛꯄꯤ ꯑꯗꯨ ꯑꯍꯤꯡ ꯑꯗꯨꯗ ꯆꯤꯡꯒꯤ ꯅꯥꯄꯣꯝ ꯑꯅꯦꯝꯕꯗꯨ ꯂꯥꯟꯊꯣꯛ ꯊꯣꯡꯈꯣꯡ ꯑꯗꯨ ꯇꯝꯅ ꯂꯥꯛꯏ꯫ ꯃꯈꯨꯠꯇ ꯆꯐꯨ ꯑꯃꯁꯨ ꯄꯥꯏꯔꯛꯂꯝꯃꯤ꯫ ꯃꯅꯥꯀꯣꯡ ꯑꯗꯨꯗ ꯇꯦꯡꯊꯥꯔꯤꯕ ꯈꯣꯟꯖꯦꯜ ꯑꯗꯨꯕꯨ ꯇꯥꯔꯤ꯫ "ꯇꯦꯡꯊꯥꯎ, ꯄꯦꯟꯅ ꯇꯦꯡꯊꯥꯈꯣ꯫ ꯃꯗꯨꯅ ꯅꯪꯒꯤ ꯅꯒꯨꯜꯅꯤ, ꯃꯗꯨꯗ ꯊꯣꯛꯆꯒꯦ ꯍꯥꯏꯗꯅ ꯅꯁꯥꯅ ꯂꯥꯡꯕꯨ ꯊꯥꯛꯄ ꯅꯠꯇ꯭ꯔꯣ?" ꯊꯋꯥꯏ ꯑꯗꯨꯅꯁꯨ ꯃꯥꯏꯄꯥꯛꯄꯤꯅ ꯂꯥꯛꯂꯤꯕꯗꯨ ꯎꯔꯦ꯫ ꯃꯗꯨꯕꯨ ꯌꯦꯡꯅ ꯍꯥꯏꯔꯛꯂꯝꯃꯤ, "ꯃꯈꯥ ꯇꯥꯕ ꯀꯔꯤ ꯋꯥꯔꯛ ꯆꯩꯁꯤꯡ ꯊꯥꯒꯗꯕ ꯋꯥꯠꯂꯤꯕꯒꯦ? ꯑꯁꯤ ꯐꯥꯎꯕ ꯅꯊꯃꯣꯏ ꯑꯗꯨꯅ ꯄꯦꯟꯗ꯭ꯔꯤꯕꯔꯣ?" ꯃꯥꯏꯄꯥꯛꯄꯤꯅ, "ꯅꯪꯒꯤ ꯇꯦꯡꯊꯥꯕ ꯑꯗꯨꯅ ꯇꯥꯏꯕꯪ ꯑꯁꯤꯗ ꯀꯌꯥꯃꯨꯛ ꯌꯥꯝꯅ ꯀꯥꯏꯍꯜꯂꯒꯦ ꯍꯥꯏꯕꯁꯤ ꯅꯍꯥꯛ ꯅꯁꯥꯅ ꯀꯔꯤꯁꯨ ꯈꯪꯖꯗꯦ꯫ ꯃꯁꯤꯕꯨ ꯈꯪꯅꯕꯅꯤ ꯑꯩꯍꯥꯛꯅ ꯃꯐꯝ ꯑꯁꯤ ꯇꯥꯟꯅ ꯂꯥꯛꯂꯤꯕꯁꯤ꯫" ꯊꯥꯖꯒꯤ ꯊꯋꯥꯏ ꯑꯗꯨꯅ, "ꯈꯨꯠꯀꯟ ꯄꯥꯡꯕ ꯂꯩꯕꯥꯛ ꯑꯁꯤꯗ ꯑꯩꯒꯨꯝꯕ ꯇꯨꯁꯣꯟꯕꯤ ꯀꯌꯥꯅ ꯂꯣꯠꯅ ꯂꯣꯠꯅ ꯀꯞꯆꯔꯤ꯫ ꯃꯁꯤ ꯄꯨꯝꯅꯃꯛ ꯅꯈꯣꯏꯅ ꯑꯃꯠꯇ ꯈꯪꯕꯤꯗꯦ꯫ ꯅꯈꯣꯏꯕꯨ ꯇꯥꯏꯕꯪ ꯃꯤ ꯑꯣꯏꯔꯒ ꯀꯔꯤꯒꯤ ꯃꯤꯅꯨꯡꯁꯤ ꯈꯪꯗꯕꯅꯣ? ꯆꯠꯈ꯭ꯔꯣ, ꯃꯐꯝ ꯑꯁꯤꯗ ꯀꯅꯥꯁꯨ ꯂꯥꯛꯂꯒꯅꯨ꯫" ꯃꯥꯏꯄꯥꯛꯄꯤꯅ, "ꯍꯣꯏ, ꯆꯠꯂꯒꯅꯤ, ꯄꯨꯟꯁꯤꯒꯤ ꯑꯣꯏꯅ ꯆꯠꯂꯒꯗꯕꯅꯤ꯫ ꯅꯪꯒꯤ ꯂꯩꯔꯤꯕ ꯌꯥꯏꯕꯤ ꯑꯁꯤꯕꯨ ꯆꯐꯨ ꯑꯁꯤꯒꯤ ꯃꯅꯨꯡꯗ ꯍꯥꯞꯄꯨꯗꯨꯅ ꯑꯩꯍꯥꯛ ꯆꯠꯈ꯭ꯔꯒꯗꯕꯅꯤ꯫" ꯊꯋꯥꯏ ꯑꯗꯨꯅ, "ꯀꯔꯤ? ꯌꯥꯏꯕꯤ ꯆꯐꯨ?" ꯃꯥꯏꯄꯥꯛꯄꯤꯅ, "ꯅꯪꯅ ꯑꯗꯨꯛ ꯌꯥꯝꯅ ꯈꯪꯅꯤꯡꯂꯕꯅꯤꯅ ꯅꯃꯤꯠ ꯑꯗꯨ ꯄꯦꯟꯅ ꯌꯦꯡꯖꯔꯣ꯫" ꯑꯁꯤ ꯍꯥꯏꯔꯒ ꯃꯥꯏꯄꯥꯛꯄꯤ ꯊꯧꯔꯝ ꯑꯗꯨ ꯄꯥꯡꯕ ꯍꯧꯔꯤ꯫ ꯃꯈꯨꯠ ꯑꯗꯨꯗ ꯂꯪ ꯑꯍꯤꯡꯕ ꯑꯃꯁꯨ ꯌꯥꯎꯔꯤ꯫ ꯆꯔꯨꯅ ꯁꯥꯕ ꯂꯥꯏ ꯐꯤꯗꯤꯕꯤ ꯑꯃꯁꯨ ꯌꯥꯎꯔꯤ꯫ ꯃꯆꯤꯜ ꯑꯗꯨꯗ ꯂꯥꯏꯔꯣꯟ ꯁꯣꯟꯗꯨꯅ ꯂꯥꯏ ꯐꯤꯗꯤꯕꯤ ꯑꯗꯨꯗ ꯂꯪ ꯑꯍꯤꯡꯕꯗꯨꯅ ꯀꯣꯌꯦꯠ ꯌꯦꯠꯁꯤꯜꯂꯤ꯫ ꯃꯍꯥꯛꯅ ꯑꯗꯨꯝꯅ ꯇꯧꯔꯛꯄꯗꯨꯗ ꯊꯥꯖꯒꯤ ꯊꯋꯥꯏ ꯑꯗꯨ ꯂꯩꯇꯥꯅ ꯂꯩꯕ ꯉꯝꯂꯛꯇ꯭ꯔꯦ꯫ ꯑꯁꯨꯝ ꯑꯁꯨꯝ ꯆꯐꯨ ꯑꯗꯨ ꯇꯝꯅ ꯆꯪꯁꯤꯟꯈꯤꯕꯒꯨꯝ ꯇꯧꯏ꯫ ꯃꯥꯏꯄꯥꯛꯄꯤꯅ, "ꯀꯨ ꯀꯨ ꯀꯨ, ꯊꯋꯥꯏ ꯃꯤꯔꯦꯜ ꯅꯍꯥꯛꯄꯨ ꯁꯤꯡꯂꯕꯅꯤ꯫ ꯇꯥꯏꯕꯪꯗ ꯅꯪꯅ ꯌꯥꯊꯣꯛꯇꯨꯅ ꯑꯀꯤ ꯑꯈꯪ ꯄꯤꯅꯕꯅꯤ ꯍꯥꯏꯕꯁꯤ ꯅꯪꯒꯤ ꯊꯧꯗꯥ ꯅꯠꯇꯦ꯫ ꯅꯪꯅ ꯑꯗꯨꯝꯅ ꯂꯩꯔꯒ ꯇꯥꯏꯕꯪꯗ ꯑꯀꯥꯏꯕ ꯍꯥꯏꯕꯗꯨ ꯑꯣꯏꯔꯤ꯫ ꯉꯁꯤ ꯍꯥꯏꯕ ꯀꯣꯔꯧ ꯅꯨꯃꯤꯠꯁꯤꯗꯒꯤ ꯅꯪꯒꯤ ꯃꯤꯡꯂꯦꯟ ꯑꯗꯨ ꯐꯥꯎꯕ ꯄꯨꯟꯅ ꯆꯐꯨ ꯃꯅꯨꯡ ꯑꯁꯤꯗ ꯍꯥꯞꯇꯨꯅ ꯂꯩꯔꯣꯜ ꯅꯨꯡꯗꯕꯨ ꯆꯟꯗꯨꯅ ꯊꯝꯈ꯭ꯔꯒꯦ꯫" ꯑꯁꯨꯝꯅ ꯇꯞꯅ ꯇꯞꯅ ꯊꯥꯖꯒꯤ ꯊꯋꯥꯏ ꯃꯤꯔꯦꯜ ꯑꯗꯨ ꯆꯐꯨ ꯃꯅꯨꯡ ꯑꯗꯨꯗ ꯆꯪꯁꯤꯟꯈ꯭ꯔꯦ꯫ ꯆꯐꯨ ꯑꯗꯨꯒꯤ ꯃꯈꯥꯗ ꯂꯥꯔꯣꯟ ꯇꯔꯦꯠ ꯑꯗꯨꯒꯤ ꯃꯊꯛꯇ ꯂꯥꯔꯣꯟ ꯇꯔꯦꯠ ꯊꯥꯗꯨꯅ ꯄꯩꯌꯥꯅ ꯆꯦꯠꯅ ꯂꯩꯅ ꯀꯤꯁꯤꯟꯗꯨꯅ ꯆꯐꯨ ꯑꯗꯨꯕꯨ ꯄꯨ ꯁꯤꯡꯂꯣꯟ ꯑꯗꯨꯕꯨ ꯂꯥꯟꯊꯣꯛ ꯑꯋꯥꯡ ꯄꯥꯡꯅ ꯂꯩꯔꯤꯕ ꯃꯐꯝ ꯖꯒꯥ ꯑꯃꯗ ꯂꯥꯛꯂꯒ ꯃꯐꯝ ꯆꯥꯕ ꯑꯃ ꯌꯦꯡꯂꯒ ꯂꯩꯔꯣꯜ ꯑꯗꯨꯕꯨ ꯂꯨꯅ ꯇꯧꯗꯨꯅ ꯆꯐꯨ ꯑꯗꯨ ꯂꯩꯔꯣꯟ ꯆꯟꯁꯤꯟꯈ꯭ꯔꯦ꯫ ꯑꯁꯨꯝꯅ ꯊꯥꯖꯒꯤ ꯋꯥꯔꯤ ꯁꯤꯡꯕꯨꯜ ꯑꯗꯨ ꯃꯐꯝ ꯑꯗꯨꯗ ꯁꯥꯊꯣꯛꯈ꯭ꯔꯦ꯫ ꯃꯁꯤꯒꯤ ꯃꯇꯨꯡ ꯆꯍꯤ ꯆꯥ ꯀꯌꯥꯒꯤ ꯃꯇꯨꯡ ꯅꯣꯡꯃ ꯈꯪꯍꯧꯗꯅ ꯑꯀꯟꯕ ꯌꯨꯍꯥꯔ ꯍꯥꯔꯛꯈꯤꯔꯝꯃꯤ꯫ ꯊꯧꯗꯣꯛ ꯑꯁꯤꯗ ꯏꯆꯦꯜ ꯑꯣꯏꯅ ꯆꯦꯜꯂꯤꯕ ꯃꯐꯝ ꯑꯗꯨꯒꯤ ꯂꯩꯔꯣꯜ ꯅꯨꯡ ꯑꯗꯨꯗ ꯅꯤꯡꯈꯥꯏꯔꯛꯇꯨꯅ ꯐꯅ ꯂꯨꯅ ꯀꯨꯠꯊꯈꯤ꯫ ꯀꯨꯠꯊꯔꯤꯕ ꯖꯒꯥ ꯑꯁꯤꯁꯨ ꯐꯅ ꯆꯥꯎꯈꯤ꯫ ꯑꯁꯨꯝꯅ ꯃꯐꯝ ꯑꯁꯤꯗ ꯃꯥꯏꯀꯩ ꯀꯌꯥꯗꯒꯤ ꯏꯆꯦꯜ ꯅꯥꯏꯕꯤ ꯀꯌꯥꯅ ꯏꯇꯤꯜ ꯑꯗꯨꯅ ꯑꯆꯧꯕ ꯄꯥꯠ ꯑꯃ ꯍꯥꯏꯕꯗꯨ ꯑꯣꯏꯔꯛꯈꯤ꯫ ꯃꯁꯤꯒꯤ ꯃꯇꯨꯡꯗ ꯆꯍꯤ ꯆꯥ ꯀꯌꯥꯒꯤ ꯃꯃꯥꯡꯗ ꯂꯩꯔꯣꯜ ꯆꯟꯈꯤꯕ ꯃꯐꯝ ꯑꯗꯨꯃꯛꯇꯗ ꯇꯥꯎꯖꯤꯡ ꯍꯩꯅꯧ ꯈꯣꯡꯅꯦꯝꯕꯤ ꯑꯣꯏꯅ ꯍꯧꯔꯛꯈꯤꯔꯝꯃꯤ꯫ ꯍꯩꯅꯧ ꯄꯥꯝꯕꯤ ꯑꯗꯨꯒꯤ ꯃꯔꯨꯝꯗ ꯋꯥꯔꯤ ꯁꯤꯡꯕꯨꯜ ꯑꯃꯁꯨ ꯁꯥꯊꯣꯛꯂꯤ꯫ ꯍꯧꯈ꯭ꯔꯕ ꯊꯧꯗꯣꯛꯀꯤ ꯅꯤꯡꯉꯝꯗ꯭ꯔꯕ ꯊꯧꯗꯣꯛ ꯋꯥꯔꯤ ꯀꯌꯥꯁꯤꯡ ꯑꯗꯨ ꯅꯤꯡꯁꯤꯡꯅ ꯂꯩꯄꯨꯡ ꯑꯗꯨꯗ ꯐꯝꯅ ꯊꯥꯖꯒꯤ ꯊꯋꯥꯏ ꯑꯗꯨ ꯇꯦꯡꯊꯥꯔꯤ꯫ ꯍꯧꯖꯤꯛꯇꯤ ꯃꯐꯝ ꯑꯁꯤ ꯄꯨꯟꯅ ꯀꯛꯉꯥꯎꯅꯔꯤ꯫ ꯊꯧꯗꯣꯛ ꯑꯗꯨꯅ ꯃꯔꯝ ꯑꯣꯏ ꯂꯣꯏꯅ ꯑꯣꯟꯅꯔꯤ꯫ ꯍꯛꯆꯥꯡ ꯄꯣꯂꯥꯡ ꯑꯗꯨꯅ ꯂꯩꯈ꯭ꯔꯤꯕ ꯃꯐꯝ ꯑꯗꯨꯅ ꯀꯗꯥꯏꯗꯕꯨ ꯑꯣꯏꯔꯝꯒꯗꯕ? ꯑꯁꯤ ꯈꯟꯗꯨꯅ ꯃꯃꯤꯠ ꯑꯗꯨꯅ ꯀꯣꯏꯂꯩ ꯂꯩꯅ ꯌꯦꯡꯖꯩ꯫ ꯑꯗꯨꯕꯨ ꯀꯔꯤꯁꯨ ꯈꯪꯕ ꯉꯝꯖꯗ꯭ꯔꯦ꯫ ꯑꯁꯨꯝꯅ ꯑꯍꯤꯡ ꯑꯗꯨ ꯍꯧꯈ꯭ꯔꯦ꯫ ꯃꯇꯝ ꯈꯔꯒꯤ ꯃꯇꯨꯡꯅꯤ꯫ ꯃꯇꯝꯒꯤ ꯈꯣꯡꯂꯩꯒꯤ ꯃꯇꯨꯡ ꯏꯟꯅ ꯀ꯭ꯋꯥꯛꯂꯩ ꯄꯤꯕꯨꯛꯅꯨꯡꯗ ꯅꯥꯎ ꯄꯨꯔꯤ꯫ ꯃꯗꯨꯕꯨ ꯆꯦꯛꯁꯤꯟꯅ ꯁꯦꯟꯅꯖꯩ꯫ ꯀꯣꯏꯔꯦꯟ ꯉꯝꯕꯅꯁꯨ ꯅꯤꯡꯉꯝꯗꯕ ꯄꯨꯝꯅꯃꯛ ꯊꯥꯗꯣꯛꯇꯨꯅ ꯍꯧꯖꯤꯛꯇꯤ ꯃꯍꯥꯛꯇꯅꯤ ꯈꯜꯂꯒ ꯄꯦꯟꯊꯣꯛꯄ ꯍꯥꯏꯕꯗꯨ ꯑꯣꯏꯔꯒꯦ ꯈꯜꯂꯤ꯫ ꯃꯆꯥ ꯑꯗꯨꯕꯨ ꯁꯣꯏꯗ ꯉꯥꯝꯗꯅꯕ ꯍꯥꯏꯗꯨꯅ ꯃꯌꯨꯝꯗ ꯂꯦꯡꯗꯅ ꯂꯩꯗꯨꯅ ꯃꯌꯨꯝꯒꯤ ꯀꯨꯞꯅꯣꯝ ꯑꯗꯨꯕꯨ ꯇꯧꯔꯤ꯫ ꯃꯇꯝ ꯑꯁꯤ ꯅꯈꯣꯏ ꯅꯨꯄꯤ ꯑꯣꯏꯕꯒꯤꯗꯤ ꯌꯥꯝꯅ ꯆꯦꯛꯁꯤꯟꯅꯤꯡꯉꯥꯏ ꯃꯇꯝꯅꯤ꯫ ꯇꯥꯎꯖꯤꯡ ꯍꯩꯃꯛꯇ ꯆꯤꯟꯗꯝꯂꯕꯁꯨ ꯆꯥꯕ ꯌꯥꯕ ꯆꯥꯕ ꯌꯥꯗꯕ ꯈꯥꯏꯔꯤ꯫ ꯇꯥꯍꯣꯏ ꯇꯥꯍꯣꯏꯗꯕ ꯑꯁꯤꯃꯁꯨ ꯂꯩ꯫ ꯑꯔꯨꯝ ꯑꯔꯥꯛ ꯄꯨꯗꯨꯅ ꯑꯋꯥꯡꯕ ꯀꯥꯕ ꯌꯥꯗꯦꯗꯣ꯫ ꯇꯔꯥꯃꯛꯇ ꯆꯥꯔꯕꯁꯨ ꯊꯋꯥꯏ ꯃꯥꯒꯤ ꯆꯥꯛꯊꯥꯁꯨ ꯇꯝꯗꯨꯅ ꯆꯥꯕ ꯇꯥꯏ꯫ ꯏꯃꯥꯅ ꯋꯥꯔꯤ ꯑꯣꯏꯅ ꯂꯤꯕꯤꯔꯝꯈꯤꯕ ꯋꯥꯐꯝ ꯑꯃꯁꯨ ꯂꯩꯔꯤꯗꯣ꯫ ꯑꯗꯨꯉꯩ ꯏꯃꯥꯅ ꯑꯩꯍꯥꯛꯄꯨ ꯄꯤꯕꯨꯛꯅꯨꯡꯗ ꯅꯥꯎ ꯄꯨꯔꯤꯕ ꯀꯥꯟꯗ, ꯄꯟꯊꯧ ꯑꯣꯏꯕ ꯃꯣꯡꯌꯥ ꯑꯃꯅ ꯂꯣꯏꯕꯤ ꯆꯤꯡꯗ ꯀꯥꯕꯗ ꯃꯍꯨ ꯄꯨꯕ ꯇꯥꯡꯖꯤꯂꯤꯟꯕꯨ ꯃꯍꯥꯠ ꯊꯤꯅ ꯍꯥꯠꯈꯤꯗꯣ꯫ ꯃꯇꯝ ꯑꯗꯨꯃꯛꯇꯗ ꯏꯃꯥꯒꯤ ꯁꯥꯃꯨ ꯍꯛꯆꯥꯡꯗꯒꯤ ꯑꯇꯠ ꯑꯈꯝ ꯂꯩꯇꯅ ꯁꯥꯃꯨ ꯏꯕꯨ ꯊꯣꯛꯈꯤ ꯍꯥꯏꯗꯣ꯫ ꯃꯇꯧ ꯑꯗꯨꯗꯒꯤ ꯋꯥꯐꯝ ꯑꯁꯤꯃꯁꯨ ꯈꯪꯈꯤꯗꯣ꯫ ꯃꯁꯥꯅ ꯑꯣꯏꯔꯤꯕ ꯃꯍꯥꯛꯅ ꯅꯥꯎ ꯄꯨꯔꯤꯕ ꯃꯇꯝꯗ ꯃꯍꯥꯛꯀꯤ ꯃꯁꯥꯕꯤ ꯑꯣꯏꯕ ꯃꯍꯥꯛꯅꯁꯨ ꯇꯧꯍꯩꯕ ꯇꯧꯍꯣꯏꯗꯕ ꯈꯥꯏꯗꯣ꯫ ꯃꯇꯝ ꯑꯁꯤꯗ ꯀꯅꯥꯒꯨꯝꯕꯤ ꯅꯨꯄꯤ ꯑꯃꯒ ꯂꯩꯃꯤꯟꯅꯕꯁꯨ ꯌꯥꯗꯦꯗꯣ꯫ ꯊꯋꯥꯏ ꯄꯥꯟꯕ ꯖꯤꯕ ꯑꯃꯠꯇꯁꯨ ꯃꯈꯨꯠꯅ ꯃꯈꯣꯡꯅ ꯍꯥꯠꯄ ꯌꯥꯗꯦ꯫ ꯑꯗꯨꯒ ꯑꯃꯅ ꯅꯥꯎꯄꯨꯔꯤꯕꯤ ꯃꯍꯥꯛꯀꯤ ꯇꯥꯂꯣꯏꯕꯨ ꯃꯈꯣꯡꯅ ꯃꯈꯨꯠꯅ ꯆꯩ ꯊꯥꯗꯨꯅ ꯐꯨꯕ ꯌꯥꯗꯦꯗꯣ꯫ ꯑꯁꯤꯒꯨꯝꯕ ꯋꯥꯐꯝ ꯈꯔ ꯑꯁꯤꯕꯨ ꯍꯥꯏꯗꯨꯅ ꯇꯥꯂꯣꯏ ꯑꯗꯨꯗ ꯈꯪꯍꯜꯂꯤ꯫ ꯀ꯭ꯋꯥꯛꯂꯩꯅ ꯄꯥꯔꯤ ꯑꯣꯏꯅ ꯇꯥꯏꯕꯪꯗ ꯐꯥꯎꯗꯨꯅ ꯃꯇꯤꯛ ꯃꯉꯥ ꯂꯩꯕ ꯑꯣꯏꯁꯅꯨ, ꯄꯂꯦꯝ ꯄꯟꯊꯧ ꯑꯅꯤꯕꯨ ꯊꯃꯣꯏꯗ ꯆꯦꯠꯅ ꯊꯥꯒꯣꯟꯅꯖꯕ ꯄꯥꯔꯤ ꯑꯣꯏꯁꯅꯨ, ꯑꯩꯒꯤ ꯁꯨꯊꯥꯡ ꯑꯁꯤꯕꯨ ꯃꯍꯨꯠ ꯃꯔꯦꯟ ꯆꯤꯟꯕ ꯑꯣꯏꯔꯁꯅꯨ꯫ ꯅꯨꯃꯤꯠ ꯈꯔꯅꯤꯒꯤ ꯃꯇꯨꯡꯗ ꯀꯣꯏꯔꯦꯟ ꯉꯝꯕ ꯑꯃꯗꯤ ꯀ꯭ꯋꯥꯛꯂꯩꯒꯤ ꯃꯊꯥꯗ ꯃꯆꯥꯅꯤꯄꯥ ꯑꯃ ꯐꯪꯖꯩ꯫ ꯃꯆꯥ ꯄꯤꯁꯛ ꯑꯗꯨꯕꯨ ꯌꯦꯡ ꯃꯃꯥ ꯃꯄꯥ ꯑꯅꯤ ꯑꯗꯨ ꯉꯝꯈꯩ ꯂꯩꯇꯅ ꯍꯔꯥꯎꯖꯔꯝꯃꯤ꯫ ꯀꯣꯏꯔꯦꯟ ꯉꯝꯕꯅ, "ꯏꯆꯥ ꯄꯥꯔꯤꯒꯤ ꯆꯦꯡꯂꯧ ꯁꯛ ꯑꯁꯤꯗꯤ ꯑꯍꯦꯟꯕꯅꯤ꯫ ꯑꯣꯟꯊꯣꯛꯅ ꯂꯝ ꯉꯥꯅ ꯅꯤꯡꯊꯤꯖꯔꯦ꯫ ꯄꯥꯏꯃ ꯄꯨꯛꯅꯤꯡꯅ ꯍꯦꯛ ꯈꯣꯏꯗꯥꯔꯦ꯫ ꯊꯦꯡꯂꯧ ꯎꯡꯒꯣꯏꯅꯨꯡꯁꯨ ꯃꯊꯨꯡꯂꯦ, ꯌꯥꯝꯖꯦꯡ ꯂꯩꯕꯛꯁꯨ ꯃꯐꯔꯦ꯫ ꯇꯨꯡꯃꯩ ꯋꯥꯔꯣꯜ ꯑꯁꯤꯅ ꯀꯔꯤꯕꯨ ꯅꯣꯡꯗꯝꯂꯤꯕ?" ꯀꯣꯏꯔꯦꯟ ꯉꯝꯕꯅ, "ꯊꯥꯡꯗ꯭ꯔꯤꯕ ꯈꯣꯡꯊꯥꯡ ꯑꯃꯒꯤꯗꯃꯛ ꯋꯥꯈꯜ ꯑꯗꯨ ꯑꯗꯨꯛ ꯐꯛꯆꯤꯜꯂꯕꯗꯤ ꯌꯥꯔꯔꯣꯏ꯫ ꯃꯗꯨ ꯈꯨꯗꯤꯡꯃꯛꯀꯤ ꯄꯣꯂꯣꯏꯅꯤ꯫ ꯍꯧꯖꯤꯛꯇꯤ ꯏꯃꯥꯡ ꯑꯁꯤꯗ ꯏꯆꯥ ꯄꯥꯔꯤ ꯑꯁꯤ ꯂꯩꯔꯤ꯫ ꯃꯁꯤꯗꯒꯤ ꯍꯦꯟꯅ ꯅꯨꯡꯉꯥꯏꯕ ꯀꯗꯥꯏꯗꯒꯤ ꯂꯧꯔꯨꯒꯗꯕꯅꯣ?" ꯑꯁꯨꯝꯅ ꯃꯇꯝ ꯂꯥꯡꯑꯣꯅ ꯑꯁꯨꯝ ꯀꯥꯟꯁꯤꯟꯈꯤꯕꯅ ꯄꯥꯔꯤ ꯑꯗꯨ ꯂꯩꯃꯥꯏꯗ ꯁꯟ ꯁꯥꯗꯨꯅ ꯆꯠꯄ ꯉꯝꯂꯛꯂꯤ꯫ ꯃꯈꯣꯡ ꯃꯈꯨꯠ ꯑꯗꯨ ꯌꯥꯎꯕ ꯍꯥꯏꯕꯗꯨ ꯑꯣꯏꯔꯦ꯫ ꯁꯦꯟꯅꯕꯗ ꯋꯥꯔꯦ꯫ ꯑꯁꯣꯝꯗꯅ ꯍꯤꯡꯅꯕꯒꯤ ꯂꯥꯟꯐꯝꯗ ꯔꯥꯁꯤ ꯇꯣꯝꯕꯤ ꯑꯗꯨ ꯃꯆꯥꯅꯨꯄꯤ ꯑꯗꯨꯒ ꯑꯗꯨꯛꯀꯤ ꯃꯇꯤꯛ ꯋꯥꯔꯦ꯫ ꯃꯃꯥꯁꯨ ꯀꯥꯏꯅꯈꯤꯕꯗꯒꯤ ꯇꯧꯐꯝ ꯑꯃ ꯈꯪꯗ꯭ꯔꯦ꯫ ꯀꯣꯟꯅꯊꯪꯗ ꯃꯌꯨꯝ ꯑꯗꯨꯗ ꯁꯪꯇꯞ ꯑꯃ ꯇꯞꯊꯔꯒ ꯃꯗꯨꯗ ꯋꯥꯡꯂꯩ ꯑꯈꯥꯕ ꯌꯣꯟꯗꯨꯅ ꯃꯃꯥ ꯃꯆꯥ ꯑꯅꯤꯒꯤ ꯄꯨꯟꯁꯤ ꯑꯗꯨ ꯍꯤꯡꯅꯕ ꯍꯣꯠꯅꯔꯤ꯫ ꯆꯍꯤ 10 ꯈꯔ ꯍꯦꯜꯂꯞ ꯇꯧꯔꯕ ꯃꯆꯥꯅꯨꯄꯤ ꯇꯔꯪꯈꯣꯝꯕꯤ ꯑꯗꯨꯅ ꯃꯃꯥꯕꯨ ꯌꯦꯡꯅ ꯍꯥꯏꯔꯛꯂꯝꯃꯤ, "ꯏꯃꯥ, ꯅꯪꯅ ꯇꯧꯔꯤꯕ ꯊꯕꯛ ꯑꯁꯤꯕꯨ ꯆꯨꯝꯂꯤꯕ꯭ꯔꯣ? ꯅꯨꯃꯤꯠ ꯈꯨꯗꯤꯡꯒꯤ, ꯅꯨꯃꯤꯗꯥꯡ ꯈꯨꯗꯤꯡꯒꯤ ꯃꯐꯝ ꯑꯁꯤꯗ ꯃꯁꯛ ꯃꯁꯥ ꯈꯪꯗꯕ ꯅꯨꯄꯥ ꯀꯌꯥ ꯑꯃ ꯇꯤꯜꯂꯗꯨꯅ ꯍꯤꯗꯥꯛ ꯉꯥꯎꯔꯗꯨꯅ ꯋꯥꯉꯥꯡ ꯀꯝꯖꯥꯎ ꯍꯨꯟꯅꯔꯤꯕꯁꯤ ꯏꯃꯥꯕꯨ ꯃꯈꯥ ꯇꯥꯅ ꯌꯦꯡꯅꯤꯡꯂꯤꯕ꯭ꯔꯣ?" ꯔꯥꯁꯤ ꯇꯣꯝꯕꯤꯗꯣ ꯃꯆꯥꯒꯤ ꯋꯥꯐꯝ ꯑꯗꯨꯗ ꯃꯊꯃꯣꯏ ꯑꯗꯨ ꯅꯨꯡꯉꯥꯏꯖꯗꯦ꯫ ꯄꯨꯝꯅꯃꯛ ꯑꯁꯦ ꯐꯠꯇꯦ ꯍꯥꯏꯕ ꯃꯍꯥꯛ ꯈꯪꯏ꯫ ꯑꯗꯨꯕꯨ ꯍꯤꯡꯅꯕꯒꯤ ꯂꯥꯟꯐꯝ ꯑꯁꯤꯗ ꯃꯁꯤ ꯅꯠꯇꯅ ꯅꯨꯄꯤ ꯑꯣꯏꯕꯤ ꯃꯍꯥꯛꯀꯤ ꯊꯕꯛ ꯑꯃꯠꯇ ꯂꯩꯔꯝꯗꯦ꯫ ꯃꯆꯥꯒꯤ ꯊꯃꯣꯏ ꯑꯗꯨꯕꯨ ꯈꯪꯂꯗꯨꯅ ꯈꯨꯝꯂꯛꯂꯝꯃꯤ, "ꯍꯤꯗꯥꯛ ꯌꯣꯟꯕ ꯁꯤꯟꯐꯝꯁꯦ ꯐꯠꯇꯦ ꯍꯥꯏꯕ ꯏꯃꯥꯁꯨ ꯈꯪꯏ꯫ ꯃꯁꯤ ꯅꯠꯇ꯭ꯔꯕꯗꯤ ꯏꯃꯥ ꯏꯆꯥꯒꯤ ꯄꯨꯟꯁꯤꯁꯦ ꯀꯔꯝꯅ ꯍꯤꯡꯒꯗꯕꯅꯣ? ꯃꯁꯤꯗꯒꯤ ꯐꯪꯂꯛꯄ ꯇꯔꯥ ꯁꯦꯟ ꯑꯗꯨꯅ ꯆꯦꯡꯖꯥ ꯃꯍꯥꯛꯄꯨ ꯋꯥꯟ ꯄꯤꯕꯨꯛ ꯑꯁꯤ ꯊꯟꯅꯔꯤꯕꯅꯤ꯫ ꯍꯣꯏ, ꯏꯆꯥꯅ ꯍꯥꯏꯔꯤꯕꯗꯨꯁꯨ ꯆꯨꯝꯃꯤ꯫ ꯏꯃꯥꯅ ꯃꯁꯤ ꯅꯠꯇꯕ ꯇꯧꯕ ꯌꯥꯕ ꯊꯕꯛ ꯑꯃꯁꯨ ꯊꯤꯔꯤ꯫ ꯃꯗꯨꯕꯨ ꯍꯦꯛ ꯐꯪꯕꯒ ꯌꯨꯝꯗ ꯍꯤꯗꯥꯛ ꯌꯣꯟꯕꯒꯤ ꯊꯕꯛꯁꯤ ꯇꯣꯛꯂꯒꯗꯕꯅꯤ꯫ ꯃꯁꯤꯗ ꯊꯣꯏꯅ ꯈꯟꯖꯤꯜꯂꯨꯔꯒꯅꯨ꯫ ꯁꯣ, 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 ꯐꯃꯨꯡꯗ ꯇꯨꯝꯖꯔꯨꯔꯣ꯫" ꯇꯔꯪꯈꯣꯝꯕꯤꯗꯨ ꯍꯧꯒꯠꯇꯨꯅ ꯐꯃꯨꯡ ꯀꯥ ꯑꯗꯨꯗ ꯆꯪꯗꯨꯅ ꯇꯨꯝꯈ꯭ꯔꯦ꯫ ꯃꯃꯥ ꯔꯥꯁꯤꯇꯣꯝꯕꯤꯗꯤ ꯆꯥꯛꯈꯨꯝ ꯑꯗꯨꯗ ꯊꯕꯛ ꯇꯧꯗꯨꯅ ꯂꯩ꯫ ꯁꯥꯖꯧ ꯃꯃꯥ ꯃꯄꯥ ꯑꯅꯤꯁꯨ ꯀꯥꯏꯅꯈꯤꯕꯒꯤ ꯈꯪꯉꯝꯗ꯭ꯔꯕ ꯃꯩꯆꯥꯛ ꯑꯗꯨꯒꯤ ꯃꯔꯛꯇ ꯃꯍꯥꯛꯀꯤꯅꯤ ꯍꯥꯏꯗꯨꯅ ꯑꯃꯠꯇ ꯉꯥꯏꯔꯕ ꯃꯌꯥꯝꯕ ꯃꯪꯂꯦꯝ ꯑꯗꯨꯕꯨꯁꯨ ꯁꯦꯟꯅ ꯈꯥꯏꯅꯈꯤꯕꯒꯤ ꯃꯩꯆꯥꯛꯅ ꯃꯍꯥꯛꯀꯤ ꯋꯥꯈꯜ ꯑꯗꯨ ꯑꯉꯥꯎꯕꯒ ꯄꯥꯡꯈꯛꯅꯔꯤ꯫ ꯅꯨꯃꯤꯠ ꯈꯔꯅꯤ ꯑꯃꯗꯤ ꯃꯌꯨꯝꯗ ꯂꯦꯡꯗꯅ ꯂꯩꯔꯝꯃꯤ꯫ ꯃꯁꯤꯒꯤ ꯃꯇꯨꯡꯗ ꯃꯄꯥꯜ ꯊꯣꯛꯄ ꯍꯧꯔꯛꯏ꯫ ꯃꯩꯆꯥꯛ ꯑꯗꯨꯕꯨ ꯅꯤꯁꯥꯗ ꯇꯥꯏꯅꯗꯨꯅ ꯃꯍꯥꯛꯀꯤ ꯍꯛꯆꯥꯡꯅ ꯅꯣꯡꯃ ꯅꯣꯡꯃꯒꯤ ꯅꯤꯁꯥꯗ ꯂꯨꯞꯂꯝꯃꯤ꯫ ꯇꯞꯅ ꯇꯞꯅ ꯅꯤꯁꯥꯗ ꯂꯥꯏꯆꯨꯕ ꯍꯥꯏꯕ ꯃꯤꯁꯛ ꯑꯗꯨ ꯑꯣꯏꯔꯛꯈꯤꯔꯝꯃꯤ꯫ ꯅꯨꯃꯤꯠ ꯈꯨꯗꯤꯡꯒꯤ ꯆꯥꯅꯤꯡꯈꯣꯜ ꯇꯝꯅ ꯆꯠꯇꯨꯅ ꯔꯥꯁꯤꯇꯣꯝꯕꯤꯒꯤ ꯍꯤꯗꯥꯛ ꯌꯣꯟꯐꯝꯗ ꯍꯤꯗꯥꯛ ꯊꯛꯏ꯫ ꯑꯁꯨꯝꯅ ꯁꯨꯝ ꯍꯧꯈꯤꯕꯅ ꯃꯁꯥ ꯑꯗꯨ ꯍꯧꯖꯤꯛꯇꯤ ꯍꯨꯔꯥꯟ ꯆꯤꯟꯊꯤꯕ ꯇꯧꯕ ꯅꯠꯇꯕ ꯋꯥꯈꯜ ꯀꯌꯥ ꯈꯜꯂꯛꯄ ꯍꯥꯏꯕꯗꯨ ꯑꯣꯏꯔꯤ꯫ ꯔꯥꯁꯤꯇꯣꯝꯕꯤꯒꯤ ꯍꯤꯗꯥꯛ ꯌꯣꯟꯐꯝ ꯑꯗꯨꯗ ꯐꯝꯂꯤ꯫ ꯔꯥꯁꯤꯇꯣꯝꯕꯤꯅ ꯃꯉꯣꯟꯗꯒꯤ ꯆꯍꯤ ꯈꯔ ꯑꯃꯗꯤ ꯍꯜꯂꯤ꯫ ꯁꯥꯖꯧꯅ, "ꯏꯆꯦ, ꯍꯤꯗꯥꯛꯀ ꯆꯥꯅꯕꯒ ꯈꯔꯒ ꯄꯤꯌꯨꯗꯣ꯫" ꯔꯥꯁꯤꯇꯣꯝꯕꯤ ꯃꯈꯨꯠ ꯑꯗꯨꯗ ꯄꯥꯏꯗꯨꯅ ꯄꯨꯊꯣꯔꯛꯇꯨꯅ ꯁꯥꯖꯧꯅ ꯐꯝꯂꯤꯕꯗꯨꯗ ꯊꯝꯃꯤ꯫ ꯁꯥꯖꯧꯒꯤ ꯃꯇꯧ ꯑꯗꯨ ꯎꯕꯗ ꯔꯥꯁꯤꯇꯣꯝꯕꯤ ꯃꯊꯃꯣꯏ ꯑꯗꯨꯗ ꯅꯨꯡꯉꯥꯏꯇꯕ ꯍꯥꯏꯕꯗꯨ ꯐꯥꯎꯖꯩ꯫ ꯔꯥꯁꯤꯇꯣꯝꯕꯤꯅ, "ꯁꯥꯖꯧ, ꯅꯨꯡꯉꯥꯏꯇꯦ ꯍꯥꯏꯗꯨꯅ ꯅꯍꯥꯛꯅ ꯅꯤꯁꯥꯗ ꯄꯨꯝꯅꯃꯛ ꯇꯥꯏꯅꯗꯨꯅ ꯂꯩꯔꯕꯗꯤ ꯅꯁꯥꯗꯨ ꯅꯣꯡꯃ ꯅꯠꯇ꯭ꯔꯒ ꯅꯣꯡꯃꯗꯤ ꯑꯁꯨꯝ ꯑꯁꯨꯝ ꯁꯣꯟꯖꯤꯜꯂꯛꯄ ꯍꯦꯜꯂꯒꯅꯤ꯫ ꯅꯪꯕꯨ ꯍꯤꯗꯥꯛ ꯑꯁꯤ ꯊꯛꯄ ꯈꯔ ꯂꯦꯞꯂꯣꯅꯦ ꯏꯕꯨꯡꯉꯣ꯫" ꯁꯥꯖꯧꯅ, "ꯏꯆꯦ, ꯍꯤꯗꯥꯛ ꯑꯁꯤ ꯌꯥꯎꯗ꯭ꯔꯕꯗꯤ ꯑꯩ ꯑꯍꯤꯡ ꯀꯃꯥꯏꯅ ꯇꯨꯝꯒꯗꯕꯅꯣ? ꯃꯁꯤꯅꯅꯤ ꯑꯩꯒꯤ ꯄꯨꯟꯁꯤꯕꯨ ꯅꯨꯡꯉꯥꯏꯍꯜꯂꯤꯕ, ꯏꯃꯤꯠ ꯑꯁꯤꯕꯨ ꯎꯏꯁꯟ ꯇꯨꯝꯍꯜꯂꯤꯕ꯫ ꯃꯁꯤꯕꯨ ꯊꯥꯗꯣꯛꯄ ꯑꯩꯍꯥꯛ ꯉꯝꯂꯣꯏ꯫" ꯔꯥꯁꯤꯇꯣꯝꯕꯤꯅ, "ꯑꯁꯤꯕ ꯃꯆꯥ ꯉꯥꯛꯇꯅꯤ ꯑꯩꯈꯣꯏ꯫ ꯑꯩꯈꯣꯏꯒꯤ ꯏꯔꯛꯇ ꯀꯨꯏꯅ ꯁꯥꯡꯅ ꯂꯩꯃꯤꯟꯅꯧ ꯍꯥꯏꯗꯨꯅ ꯇꯝꯂꯝꯗ꯭ꯔꯗꯨꯅ ꯇꯧꯔꯤꯕꯅꯤ꯫ ꯅꯪꯅ ꯋꯥꯈꯜ ꯑꯗꯨ ꯍꯦꯟꯅ ꯈꯟꯖꯤꯟꯕ ꯍꯦꯜꯂꯤ꯫ ꯏꯆꯦꯅ ꯍꯥꯏꯔꯤꯕꯁꯤ ꯅꯪꯒꯤ ꯐꯅꯕꯅꯤ꯫ ꯅꯪ ꯅꯁꯥꯗꯨ ꯍꯥꯟꯅ ꯑꯁꯨꯝꯅ ꯇꯧꯔꯝꯕ ꯅꯠꯇꯦ꯫ ꯂꯩꯀꯥꯏ ꯃꯤꯌꯥꯝ ꯑꯃꯅ ꯃꯆꯥ ꯃꯁꯨ ꯋꯥꯔꯛꯄꯗ ꯅꯪꯒꯤ ꯅꯃꯤꯡ ꯄꯟꯗꯨꯅ ꯋꯥꯔꯛꯅꯔꯤ ꯍꯥꯏꯔꯤꯕꯗꯨꯅꯤ꯫ ꯍꯧꯖꯤꯛꯇꯤ ꯃꯤꯡꯆꯠ ꯄꯨꯝꯕꯗꯨ ꯅꯍꯥꯛꯅ ꯃꯥꯡꯍꯜꯂꯤ꯫ ꯅꯪꯕꯨ ꯎꯕꯗ ꯇꯤꯟꯕꯨ ꯁꯤꯠꯅꯔꯤ꯫ ꯅꯪꯕꯨ ꯋꯥꯈꯜ ꯑꯗꯨ ꯑꯃꯨꯛꯇ ꯇꯥꯔꯨ ꯀꯩꯗꯧꯕꯒꯦ? ꯍꯤꯗꯥꯛ ꯑꯁꯤ ꯊꯛꯄ ꯂꯦꯞꯄꯨꯅꯦ ꯅꯪꯕꯣ꯫" ꯁꯥꯖꯧꯅ, "ꯏꯆꯦ, ꯄꯨꯝꯅꯃꯛ ꯑꯁꯤ ꯅꯅꯥꯎ ꯈꯪꯗꯕ ꯅꯠꯇꯦ꯫ ꯐꯠꯇꯦ ꯍꯥꯏꯕꯁꯨ ꯈꯪꯏ꯫ ꯊꯃꯣꯏꯒꯤ ꯃꯩꯆꯥꯛꯁꯤꯡ ꯅꯥꯏꯇꯣꯝ ꯇꯥꯕꯒꯤ ꯑꯋꯥꯕꯁꯦ ꯈꯥꯡꯕ ꯉꯝꯗ꯭ꯔꯗꯨꯅ ꯅꯤꯁꯥ ꯑꯁꯤꯗ ꯇꯥꯏꯅꯔꯤꯕꯅꯤ꯫ ꯅꯤꯁꯥ ꯑꯁꯤꯒ ꯁꯥꯒꯣꯟꯅꯔꯤꯕ ꯃꯈꯩ ꯋꯥꯈꯜ ꯍꯛꯆꯥꯡ ꯑꯁꯤꯗ ꯑꯋꯥꯕ ꯍꯥꯏꯕꯗꯨ ꯑꯃꯠꯇ ꯂꯩꯇꯦ꯫ ꯏꯆꯦ, ꯄꯨꯟꯁꯤ ꯑꯁꯤ ꯅꯣꯡꯃꯇ ꯑꯁꯨꯝꯅ ꯑꯣꯏꯔꯛꯀꯅꯤ ꯍꯥꯏꯕ ꯈꯜꯂꯨꯗꯕ꯫ ꯑꯗꯨꯕꯨ ꯈꯨꯕꯥꯛ ꯈꯨꯅꯝꯒꯤ ꯄꯨꯟꯁꯤ ꯍꯥꯏꯕꯗꯨ ꯍꯧꯖꯤꯛꯇꯤ ꯃꯌꯦꯛ ꯂꯥꯅ ꯈꯪꯂꯛꯏ꯫" ꯑꯁꯤ ꯍꯥꯏꯔꯒ ꯍꯤꯗꯥꯛ ꯑꯗꯨ ꯑꯃꯨꯛ ꯊꯥꯡꯒꯠꯇꯨꯅ ꯊꯛꯁꯤꯜꯂꯤ꯫ ꯔꯥꯁꯤꯇꯣꯝꯕꯤꯗꯤ ꯋꯥ ꯑꯗꯨ ꯃꯈꯥ ꯇꯥꯅ ꯍꯥꯏꯔꯨꯗ꯭ꯔꯦ꯫ ꯆꯥꯛꯈꯨꯝ ꯑꯗꯣꯝꯗ ꯑꯗꯨꯃꯛ ꯆꯪꯈ꯭ꯔꯦ꯫ ꯁꯥꯖꯧ ꯃꯈꯥ ꯇꯥꯅ ꯍꯤꯗꯥꯛ ꯑꯗꯨ ꯊꯛꯇꯨꯅ ꯂꯩꯍꯧꯔꯤ꯫ ꯁꯥꯖꯧ ꯑꯗꯨ ꯅꯤꯁꯥꯅ ꯂꯥꯏꯆꯨꯕ ꯍꯥꯏꯕꯗꯨ ꯍꯦꯟꯖꯤꯜꯂꯛꯂꯝꯃꯤ꯫ ꯐꯠꯇꯕ ꯋꯥꯈꯜ ꯀꯌꯥ ꯈꯟꯕ ꯍꯧꯔꯛꯏ꯫ ꯑꯔꯥꯟꯕ ꯃꯤꯠꯌꯦꯡ ꯐꯥꯎꯕ ꯌꯦꯡꯕ ꯍꯧꯔꯛꯂꯤ꯫ ꯅꯣꯡꯃꯒꯤ ꯅꯨꯃꯤꯠꯅꯤ꯫ ꯔꯥꯁꯤꯇꯣꯝꯕꯤ ꯊꯛꯅꯕ ꯍꯤꯗꯥꯛꯀ ꯆꯥꯅꯕꯒꯤ ꯄꯨꯊꯣꯔꯛꯇꯨꯅ ꯃꯈꯨꯠ ꯑꯗꯨꯅ ꯁꯥꯖꯧ ꯈ꯭ꯋꯥꯏꯅ ꯐꯝꯂꯤꯕ ꯃꯄꯥ ꯑꯗꯨꯗ ꯊꯥꯔꯤꯕ ꯐꯝꯐꯝ ꯑꯗꯨꯗ ꯊꯝꯃꯤ꯫ ꯃꯇꯥꯡ ꯇꯥꯟꯖꯥ ꯑꯗꯨꯗ ꯁꯥꯖꯧꯅ ꯔꯥꯁꯤꯇꯣꯝꯕꯤꯒꯤ ꯃꯈꯨꯠ ꯑꯗꯨꯗ ꯇꯥꯞ ꯄꯥꯏꯁꯤꯜꯂꯤ꯫ ꯔꯥꯁꯤꯇꯣꯝꯕꯤ ꯈꯪꯍꯧꯗꯦ, ꯃꯁꯥꯗꯨ ꯈꯪꯄ꯭ꯔꯦꯛ ꯈꯪꯉꯤ꯫ ꯃꯆꯤꯜ ꯑꯗꯨꯗ ꯈꯪꯍꯥꯏ ꯍꯥꯏꯗꯣꯔꯛꯂꯝꯃꯤ꯫ ꯔꯥꯁꯤꯇꯣꯝꯕꯤꯅ, "ꯀꯔꯤꯅꯣ ꯇꯧꯕꯤꯔꯤꯕꯁꯤꯕꯣ?" ꯑꯁꯤ ꯍꯥꯏꯗꯨꯅ ꯃꯈꯨꯠ ꯑꯗꯨ ꯁꯠ ꯁꯠꯇꯣꯛꯏ꯫ ꯃꯃꯤꯠ ꯑꯗꯨꯅ ꯈꯔꯞ ꯁꯥꯖꯧꯗ ꯌꯦꯡꯉꯤ꯫ ꯁꯥꯖꯧꯅ ꯔꯥꯁꯤꯇꯣꯝꯕꯤꯕꯨ ꯌꯦꯡꯅ ꯈꯨꯝꯂꯛꯂꯝꯃꯤ꯫ "ꯑꯩꯗꯤ ꯆꯥꯅꯕꯅꯤ ꯍꯥꯏꯗꯨꯅ ꯆꯥꯅꯤꯡꯃꯟꯕꯒꯤ ꯃꯌꯥꯏꯅ ꯊꯝꯐꯝ ꯑꯁꯤꯗ ꯊꯝꯐꯥꯠꯇ꯭ꯔꯤꯉꯩ ꯏꯈꯨꯠ ꯑꯁꯤꯅ ꯂꯥꯝꯂꯨꯔꯦ꯫" ꯔꯥꯁꯤꯇꯣꯝꯕꯤ ꯋꯥ ꯃꯈꯥ ꯇꯥꯗ ꯆꯥꯛꯈꯨꯝ ꯑꯗꯣꯝꯗ ꯑꯗꯨꯃꯛ ꯆꯪꯈ꯭ꯔꯦ꯫ ꯁꯥꯖꯧ ꯃꯃꯥꯟꯅꯕꯁꯤꯡꯒ ꯍꯤꯗꯥꯛ ꯑꯗꯨ ꯊꯛꯄ ꯍꯧꯔꯦ꯫ ꯑꯃꯨꯛ ꯑꯃꯨꯛ ꯃꯃꯤꯠ ꯑꯗꯨꯅ ꯆꯥꯛꯈꯨꯝ ꯑꯗꯣꯝꯗ ꯐꯂꯞ ꯐꯂꯞ ꯌꯦꯡꯕꯗꯤ ꯂꯦꯞꯇꯦ꯫ ꯔꯥꯁꯤꯇꯣꯝꯕꯤ ꯃꯍꯥꯛꯁꯨ ꯁꯥꯖꯧꯅ ꯃꯉꯣꯟꯗ ꯌꯦꯡꯂꯤꯕ ꯃꯤꯠꯌꯦꯡ, ꯎꯠꯂꯤꯕ ꯃꯇꯧ ꯑꯗꯨ ꯈꯪꯗꯕꯗꯤ ꯅꯠꯇꯦ꯫ ꯑꯗꯨꯕꯨ ꯄꯨꯟꯁꯤꯒꯤ ꯂꯥꯟꯐꯝꯗ ꯊꯦꯡꯅꯕꯁꯤꯡꯅꯤ ꯈꯟꯗꯣꯛꯇꯨꯅ ꯂꯩ꯫ ꯑꯁꯨꯝꯅ ꯅꯨꯃꯤꯠ ꯍꯨꯝꯅꯤ ꯃꯔꯤꯅꯤ ꯍꯧꯖꯤꯟꯈ꯭ꯔꯦ꯫ ꯁꯥꯖꯧ ꯂꯦꯞꯄ ꯂꯩꯇꯅ ꯔꯥꯁꯤꯇꯣꯝꯕꯤꯒꯤ ꯍꯤꯗꯥꯛ ꯌꯣꯟꯐꯝꯗ ꯂꯥꯛꯈꯤ꯫ ꯃꯁꯥꯗꯨꯗ ꯐꯠꯇꯕ ꯋꯥꯈꯜꯅ ꯂꯥꯡꯒꯣꯏꯁꯟ ꯇꯧꯍꯩ ꯇꯧꯍꯩꯗꯦ ꯈꯪꯗꯅ ꯅꯨꯄꯤꯒꯤ ꯑꯁꯦꯡꯕ ꯇꯥꯟꯖꯥꯕꯨ ꯉꯥꯏꯗꯨꯅ ꯂꯩ꯫ ꯅꯥꯀꯜ ꯑꯃꯔꯣꯝꯗꯅ ꯏꯊꯥꯏ ꯄꯣꯛꯄꯤ ꯑꯗꯨꯗꯅꯤ꯫ ꯐꯠꯇꯕ ꯊꯋꯥꯏ ꯃꯤꯔꯦꯜ ꯑꯅꯤ ꯑꯗꯨꯅ ꯈꯨꯜ ꯑꯗꯨꯗ ꯃꯤꯁꯤ ꯃꯤꯅꯥ ꯊꯣꯛꯍꯜꯂꯤꯕꯅꯤ ꯍꯥꯏꯕꯁꯤ ꯃꯤꯑꯣꯏ ꯈꯔ ꯑꯃꯗꯤ ꯈꯪꯅꯔꯤ꯫ ꯊꯧꯗꯣꯛ ꯑꯁꯤꯗ ꯇꯔꯥ ꯃꯤꯌꯥꯝ ꯑꯗꯨ ꯋꯥ ꯇꯥꯅꯖꯩ ꯈꯟꯅꯖꯩ꯫ ꯅꯨꯄꯤ ꯑꯃꯅ ꯍꯥꯏꯔꯛꯂꯝꯃꯤ, "ꯑꯍꯤꯡꯗ ꯇꯠꯇꯨꯅ ꯇꯦꯡꯊꯥ ꯅꯑꯣꯏꯔꯤꯕꯒꯤ ꯈꯣꯟꯖꯦꯜ ꯇꯥꯔꯛꯂꯤꯕꯁꯤ ꯐꯅꯗꯤ ꯀꯨꯏꯔꯦ꯫ ꯑꯩꯈꯣꯏ ꯇꯨꯃꯤꯟꯅ ꯑꯁꯨꯃꯛ ꯂꯩꯁꯤꯟꯕꯗꯤ ꯆꯨꯝꯂꯣꯏ꯫ ꯊꯋꯥꯏ ꯃꯤꯔꯦꯜ ꯑꯗꯨ ꯑꯩꯒꯤ ꯏꯃꯤꯠ ꯑꯁꯤꯃꯛꯅꯁꯨ ꯎꯔꯤ꯫ ꯑꯩꯗꯤ ꯌꯥꯝꯅ ꯃꯤꯄꯥꯏꯔꯤ꯫ ꯇꯔꯥ ꯈꯨꯜꯂꯛ ꯑꯁꯤꯗ ꯃꯗꯨꯕꯨ ꯁꯥꯟꯅꯕ ꯃꯤꯑꯣꯏ ꯈꯔ ꯑꯃ ꯂꯩꯒꯅꯤ ꯍꯥꯏꯕꯁꯤ ꯑꯩꯒꯤ ꯆꯤꯡꯅꯕꯅꯤ꯫" ꯅꯨꯄꯤ ꯑꯃꯅ ꯑꯃꯨꯛ ꯍꯥꯏꯔꯛꯂꯝꯃꯤ, "ꯅꯍꯥꯟꯗꯣ ꯅꯨꯃꯤꯗꯥꯡ ꯋꯥꯏꯔꯝ ꯑꯗꯨꯗ ꯑꯩꯅ ꯏꯅꯦ ꯍꯥꯏꯔꯤꯅꯨ ꯍꯣꯏꯒꯤ ꯃꯌꯨꯝ ꯇꯝꯅ ꯆꯠꯂꯨꯏꯌꯦ꯫ ꯀꯔꯤꯅꯣ, ꯊꯣꯡꯒꯥꯜ ꯑꯗꯨ ꯆꯪꯕꯗ ꯍꯛꯆꯥꯡꯗ ꯐꯥꯎꯔꯛꯈꯤꯕ ꯏꯊꯤꯜꯗꯣ ꯃꯃꯥꯡꯊꯛꯇ ꯑꯃꯨꯛꯇ ꯐꯥꯎꯈꯤꯗ꯭ꯔꯤꯕ ꯃꯑꯣꯡꯅꯤ꯫ ꯌꯨꯝ ꯑꯗꯨꯗ ꯃꯍꯥꯛꯅ ꯂꯩꯔꯝꯂꯤꯕ ꯐꯤꯕꯝ ꯑꯗꯣ, ꯈꯪꯗꯦ, ꯑꯩꯗꯤ ꯃꯥꯕꯨ ꯌꯥꯝꯅ ꯆꯤꯡꯅꯩ꯫" ꯑꯍꯥꯟꯕꯒꯤ ꯅꯨꯄꯤ ꯑꯗꯨꯅ ꯑꯃꯨꯛ ꯍꯥꯏꯔꯛꯂꯝꯃꯤ, ꯑꯩꯁꯨ ꯆꯤꯡꯅꯔꯤꯕꯅꯤ꯫ ꯃꯃꯥꯡ ꯊꯛꯇꯁꯨ ꯅꯠꯇ꯭ꯔꯣ ꯑꯁꯤꯒꯨꯝꯕ ꯊꯕꯛ ꯇꯧꯔꯝꯕꯒꯤ ꯂꯩꯀꯥꯏ ꯃꯤꯌꯥꯝ ꯃꯃꯥꯡꯗ ꯈꯣꯡꯒꯣꯏꯅꯈꯤꯕꯗꯣ? ꯑꯗꯨꯒ ꯃꯍꯥꯛꯀꯤ ꯃꯆꯥꯅꯤꯄꯤꯅꯤ ꯍꯥꯏꯗꯅ ꯑꯃ ꯂꯩꯔꯝꯂꯤꯕꯗꯨꯁꯨ ꯃꯉꯥꯏ꯫ ꯌꯦꯡꯉꯨꯅꯦ, ꯃꯌꯨꯝ ꯄꯥꯜꯂꯤꯕꯅꯤ ꯍꯥꯏꯗꯅ ꯇꯧꯔꯤꯕꯗꯣ ꯐꯠꯇꯕ ꯃꯍꯩ ꯀꯌꯥ ꯁꯤꯖꯤꯟꯅꯗꯨꯅ ꯇꯧꯔꯤꯕ ꯁꯣꯏꯗꯅ ꯑꯣꯏꯔꯝꯒꯅꯤ꯫" ꯅꯣꯡ ꯅꯤꯅꯤꯒꯤ ꯃꯇꯨꯡ, ꯀꯣꯟꯅꯊꯪꯗ ꯊꯋꯥꯏ ꯃꯤꯔꯦꯜ ꯑꯗꯨꯕꯨ ꯁꯥꯟꯅꯔꯤꯕ ꯃꯤꯁꯛ ꯑꯗꯨ ꯑꯍꯜ ꯑꯣꯏꯔꯕꯤ ꯍꯥꯏꯔꯤꯅꯨꯅꯤ ꯍꯥꯏꯕꯁꯤ ꯈꯪꯂꯛꯂꯝꯃꯤ꯫ ꯃꯤꯌꯥꯝ ꯑꯗꯨ ꯑꯃꯨꯛꯁꯨ ꯋꯥ ꯀꯌꯥ ꯈꯟꯅꯖꯔꯤ꯫ ꯃꯃꯩꯗ ꯍꯥꯏꯔꯤꯅꯨꯅ ꯇꯧꯔꯤꯕ ꯊꯕꯛ ꯑꯗꯨꯕꯨ ꯃꯈꯥ ꯇꯥꯅ ꯇꯧꯗꯅꯕ ꯈꯪꯍꯜꯂꯁꯤ ꯍꯥꯏꯗꯨꯅ ꯍꯥꯏꯅꯔꯤ꯫ ꯂꯩꯀꯥꯏꯒꯤ ꯃꯁꯦꯜ ꯆꯠꯄꯤ ꯅꯨꯄꯤ ꯑꯅꯤ ꯑꯍꯨꯝ ꯑꯗꯨ ꯍꯥꯏꯔꯤꯅꯨꯒꯤ ꯃꯌꯨꯝ ꯇꯝꯅ ꯂꯥꯛꯏ꯫ ꯅꯨꯄꯤ ꯑꯃꯅ, "ꯏꯅꯦ, ꯅꯪꯗꯤ ꯅꯁꯥꯗꯣ ꯑꯣꯟꯊꯣꯛꯅ ꯁꯣꯟꯅꯁꯨ ꯎꯔꯦꯗ꯫ ꯍꯤꯗꯥꯛꯀ ꯑꯃꯠꯇ ꯆꯥꯗ꯭ꯔꯕꯔꯣ?" ꯐꯤꯗꯥ ꯊꯥꯗꯨꯅ ꯃꯈꯣꯏꯕꯨ ꯐꯝꯍꯜꯂꯤ꯫ ꯍꯥꯏꯔꯤꯅꯨꯅ, "ꯀꯔꯤ ꯂꯩꯔꯕꯒꯦꯅꯦ ꯅꯈꯣꯏ ꯍꯧꯅꯔꯒ ꯌꯨꯝ ꯑꯁꯤꯗ ꯂꯥꯛꯂꯤꯕꯁꯤꯕꯣ?" ꯅꯨꯄꯤ ꯑꯃꯅ, "ꯏꯅꯦ, ꯋꯥꯐꯝ ꯑꯁꯤ ꯍꯦꯛꯇꯃꯛ ꯍꯥꯏꯔꯒꯦ꯫ ꯁꯥꯎꯕꯗꯤ ꯌꯥꯗꯦꯀꯣ꯫ ꯏꯅꯦꯅ ꯂꯥꯏ ꯇꯤꯟ ꯁꯥꯟꯅꯕꯗꯒꯤ ꯈꯨꯜ ꯂꯩꯀꯥꯏ ꯑꯁꯤ ꯃꯁꯣꯏ ꯇꯥꯕ ꯍꯥꯏꯕꯗꯨ ꯑꯣꯏꯔꯦ꯫ ꯌꯦꯡꯉꯨꯅꯦ, ꯅꯨꯃꯤꯗꯥꯡꯗ ꯇꯔꯥ ꯂꯩꯔꯛ ꯑꯁꯤꯗ ꯃꯤ ꯄꯣꯡ ꯀꯅꯥ ꯑꯃ ꯆꯠꯅꯕ ꯉꯝꯅꯗ꯭ꯔꯦ꯫ ꯑꯍꯤꯡ ꯈꯨꯗꯤꯡ ꯏꯅꯦꯅ ꯁꯥꯟꯅꯔꯤꯕ ꯊꯋꯥꯏ ꯃꯤꯔꯦꯜ ꯑꯁꯤꯅ ꯇꯦꯡꯊꯥꯔꯤꯕꯁꯤ ꯃꯗꯨꯕꯨ ꯇꯥꯔꯒ ꯑꯉꯥꯡ ꯅꯋꯥ ꯑꯃꯠꯇ ꯂꯩꯇꯥꯅ ꯂꯩꯕꯁꯨ ꯉꯝꯗ꯭ꯔꯦ꯫ ꯀꯩꯗꯧꯒꯦꯅꯦ ꯏꯅꯦ ꯅꯪꯕꯣ? ꯑꯗꯨꯛ ꯑꯍꯜ ꯑꯣꯏꯔꯒ ꯅꯃꯪ ꯑꯗꯨ ꯅꯈꯨꯠꯅ ꯂꯥꯝꯕꯁꯨ ꯐꯪꯂꯕꯗ ꯑꯁꯤꯒꯨꯝꯕ ꯐꯠꯇꯕ ꯊꯕꯛ ꯑꯁꯤꯕꯨ ꯇꯧꯔꯤꯕꯁꯤꯕꯣ?" ꯍꯥꯏꯔꯤꯅꯨ ꯑꯗꯨ ꯃꯊꯟꯇ ꯋꯥꯈꯜ ꯇꯥꯖꯔꯛꯂꯝꯃꯤ꯫ ꯃꯈꯣꯏꯅ ꯍꯥꯏꯔꯤꯕ ꯋꯥꯐꯝ ꯑꯗꯨꯅ ꯑꯆꯨꯝꯕ ꯑꯣꯏꯕꯅ ꯃꯗꯨꯒꯤ ꯃꯊꯛꯇ ꯀꯔꯤꯁꯨ ꯍꯥꯏꯖꯕ ꯉꯝꯖꯗꯦ꯫ ꯋꯥꯈꯜ ꯑꯗꯨ ꯃꯨꯟꯅ ꯈꯜꯂꯒ ꯃꯈꯣꯏꯕꯨ ꯌꯦꯡꯅ ꯍꯥꯏꯔꯛꯂꯝꯃꯤ꯫ "ꯅꯈꯣꯏꯅ ꯍꯥꯏꯔꯤꯕꯁꯤꯡ ꯑꯗꯨ ꯂꯣꯏꯅꯃꯛ ꯆꯨꯝꯃꯤ꯫ ꯐꯔꯦ, ꯐꯔꯦ, ꯏꯅꯦ ꯊꯕꯛ ꯑꯗꯨ ꯂꯣꯏꯁꯤꯜꯂꯒꯦ꯫ ꯃꯈꯥ ꯇꯥꯅꯁꯨ ꯇꯧꯔꯔꯣꯏꯒꯦ꯫ ꯏꯅꯦꯅ ꯁꯣꯏꯈꯤꯕ ꯂꯥꯟꯈꯤꯕꯁꯤꯡ ꯑꯁꯤ ꯅꯈꯣꯏꯅ ꯑꯃꯨꯛꯇ ꯉꯥꯛꯄꯤꯌꯨ꯫" ꯅꯨꯄꯤ ꯑꯃꯅ, "ꯑꯗꯨꯃꯥꯏꯅ ꯍꯥꯏꯌꯨꯗꯅ꯫ ꯐꯔꯦ, ꯏꯅꯦꯒꯤ ꯑꯅꯥꯕꯗꯨꯁꯨ ꯐꯕ ꯑꯣꯏꯔꯣ, ꯑꯩꯈꯣꯏꯁꯨ ꯑꯃꯨꯛ ꯆꯠꯂꯒꯦ꯫" ꯑꯁꯤ ꯍꯥꯏꯔꯒ ꯂꯥꯛꯂꯝꯕ ꯅꯨꯄꯤ ꯑꯅꯤ ꯑꯍꯨꯝ ꯑꯗꯨ ꯊꯣꯛꯈ꯭ꯔꯦ꯫ ꯍꯥꯏꯔꯤꯅꯨ ꯐꯃꯨꯡ ꯑꯗꯨꯗ ꯍꯤꯞ ꯋꯥꯈꯜ ꯑꯗꯨ ꯃꯨꯟꯅ ꯈꯜꯂꯤ꯫ "ꯏꯄꯥꯜ ꯐꯔꯤꯉꯩ ꯃꯇꯝꯗꯗꯤ ꯄꯣꯂꯣꯏꯗ ꯑꯁꯤꯒꯨꯝꯕ ꯑꯋꯥ ꯆꯩꯅꯥ ꯑꯁꯤ ꯐꯪꯂꯛꯀꯅꯤ ꯅꯣꯡꯃꯇ ꯈꯜꯂꯨꯗꯦꯗꯣ꯫ ꯁꯣꯜꯂꯛꯂꯕ ꯃꯇꯝ ꯑꯁꯤꯗ ꯑꯩꯅ ꯇꯧꯖꯈꯤꯕ ꯐꯠꯇꯕ ꯊꯕꯛ ꯀꯌꯥ ꯑꯗꯨꯒꯤ ꯃꯍꯩ ꯑꯗꯨ ꯐꯪꯂꯤ꯫ ꯄꯨꯟꯁꯤ ꯑꯁꯤ ꯑꯩꯅ ꯑꯩꯅ ꯇꯧꯖꯕ ꯊꯕꯛꯀꯤ ꯃꯍꯩꯅ ꯂꯦꯞꯄꯤ ꯍꯥꯏꯕꯁꯤ ꯉꯁꯤꯗ ꯈꯪꯂꯤ꯫" ꯋꯥꯈꯜ ꯑꯗꯨ ꯑꯃꯨꯛꯁꯨ ꯃꯈꯥ ꯇꯥꯅ ꯈꯜꯂꯤ꯫ "ꯑꯩꯅ ꯌꯦꯛꯀꯥꯏꯔꯨꯕ ꯁꯥꯟꯅꯔꯨꯕ ꯊꯋꯥꯏ ꯃꯤꯔꯦꯜ ꯑꯅꯤ ꯑꯗꯣ ꯑꯩꯅ ꯂꯣꯏꯁꯤꯟꯕ ꯉꯝꯒꯅꯤ ꯍꯥꯏꯕꯗꯤ ꯊꯥꯖꯗ꯭ꯔꯦ꯫ ꯏꯄꯥꯜ ꯐꯔꯤꯉꯩ ꯃꯇꯝꯗ ꯑꯣꯏꯔꯝꯂꯕꯗꯤ ꯉꯝꯂꯝꯒꯗꯕꯅꯤ꯫ ꯊꯋꯥꯏ ꯑꯗꯨꯕꯨ ꯑꯃꯨꯛ ꯂꯣꯏꯁꯤꯟꯕ ꯍꯥꯏꯕꯁꯤ ꯇꯧꯗꯕ ꯌꯥꯗ꯭ꯔꯦ꯫ ꯏꯆꯥꯅꯨꯄꯤ ꯀ꯭ꯋꯥꯛꯂꯩꯕꯨ ꯌꯨꯝ ꯑꯁꯤꯗ ꯀꯧꯗꯨꯅ ꯋꯥꯐꯝ ꯑꯁꯤ ꯇꯥꯟꯅꯔꯒꯦ꯫" ꯃꯊꯪꯒꯤ ꯅꯨꯃꯤꯠꯅꯤ꯫ ꯅꯨꯃꯤꯗꯥꯡꯒꯤ ꯄꯨꯡ ꯑꯗꯨ ꯊꯦꯡꯂꯤ꯫ ꯔꯥꯁꯤꯇꯣꯝꯕꯤꯒꯤ ꯍꯤꯗꯥꯛ ꯌꯣꯟꯐꯝꯗ ꯊꯛ ꯆꯥꯗꯨꯅ ꯂꯩꯔꯝꯕꯁꯤꯡ ꯑꯗꯨꯁꯨ ꯂꯣꯏꯅꯃꯛ ꯃꯌꯨꯝ ꯍꯟꯅꯈ꯭ꯔꯦ꯫ ꯀꯅꯥꯁꯨ ꯂꯩꯇ꯭ꯔꯤ꯫ ꯔꯥꯁꯤꯇꯣꯝꯕꯤꯒꯤ ꯃꯆꯥꯅꯨꯄꯤꯅ ꯐꯃꯨꯡꯗ ꯀꯥꯈꯠꯇꯨꯅ ꯑꯗꯨꯃꯛ ꯇꯨꯝꯈ꯭ꯔꯦ꯫ ꯔꯥꯁꯤꯇꯣꯝꯕꯤꯅ ꯆꯥꯛꯈꯨꯝꯗ ꯆꯥꯏꯔꯤꯕ ꯃꯣꯠꯂꯤꯕꯁꯤꯡ ꯑꯗꯨ ꯂꯣꯏꯁꯤꯜꯂꯤ꯫ ꯁꯥꯖꯧ ꯅꯨꯃꯤꯠ ꯑꯗꯨꯃꯗꯤ ꯃꯊꯟꯗ ꯂꯥꯛꯏ꯫ ꯃꯥꯡꯒꯣꯜ ꯑꯗꯨꯗ ꯂꯦꯞꯇꯨꯅ ꯔꯥꯁꯤꯇꯣꯝꯕꯤ ꯑꯗꯨꯕꯨ ꯑꯅꯤꯔꯛ ꯑꯍꯨꯝꯂꯛ ꯀꯧꯏ꯫ ꯑꯗꯨꯒ ꯃꯥꯡꯒꯣꯜ ꯑꯗꯨ ꯀꯥꯈꯠꯇꯨꯅ ꯃꯍꯥꯛꯀꯤ ꯍꯥꯟꯅꯒꯤ ꯍꯤꯗꯥꯛ ꯊꯛꯐꯝ ꯀꯥ ꯑꯗꯨꯗ ꯃꯗꯨ ꯇꯝꯅ ꯆꯪꯂꯝꯃꯤ꯫ ꯅꯨꯃꯤꯠꯇꯨꯗꯤ ꯁꯥꯖꯧ ꯍꯥꯟꯅꯅ ꯍꯤꯗꯥꯛ ꯉꯥꯎꯗꯨꯅ ꯂꯥꯛꯏ꯫ ꯃꯁꯥꯗꯣ ꯍꯥꯏꯔꯪ ꯇꯨꯔꯪ ꯐꯝꯃꯤ꯫ ꯔꯥꯁꯤꯇꯣꯝꯕꯤ ꯆꯥꯛꯈꯨꯝꯗꯒꯤ ꯊꯣꯛꯂꯛꯇꯨꯅ ꯁꯥꯖꯧꯕꯨ ꯌꯦꯡꯅ ꯍꯥꯏꯔꯛꯂꯝꯃꯤ, "ꯁꯥꯖꯧ, ꯉꯁꯤꯗꯤ ꯀꯔꯤꯁꯨ ꯂꯩꯇ꯭ꯔꯤ꯫ ꯊꯣꯡ ꯑꯁꯤ ꯂꯣꯟꯁꯤꯜꯂꯒꯦ꯫ ꯅꯪꯁꯨ ꯉꯁꯤꯗꯤ ꯆꯠꯂꯣ꯫" ꯁꯥꯖꯧꯅ, "ꯀꯔꯤꯅꯣꯗ ꯏꯆꯦ? ꯅꯨꯡꯇꯤꯒꯤ ꯏꯆꯦꯒꯤ ꯍꯤꯗꯥꯛ ꯌꯣꯟꯐꯝ ꯑꯁꯤꯗ ꯂꯥꯛꯇꯅ ꯍꯤꯗꯥꯛ ꯊꯛꯂꯤꯕ ꯑꯩꯒꯤ ꯁꯔꯨꯛ ꯂꯩꯇ꯭ꯔꯦ ꯍꯥꯏꯔꯤꯕꯁꯤꯕꯣ?" ꯔꯥꯁꯤꯇꯣꯝꯕꯤꯅ, "ꯉꯁꯤꯗꯤ ꯅꯪꯁꯨ ꯈꯔ ꯊꯦꯡꯅ ꯂꯥꯛꯄ ꯑꯗꯨꯒꯤꯅꯤ꯫ ꯑꯍꯥꯟꯕ ꯂꯥꯛꯄꯁꯤꯡꯅ ꯂꯣꯏꯅꯃꯛ ꯆꯥꯊꯣꯛꯅꯈ꯭ꯔꯦ꯫ ꯉꯁꯤꯗꯤ ꯌꯨꯝꯗ ꯍꯜꯂꯣ꯫" ꯁꯥꯖꯧꯅ, "ꯃꯗꯨ ꯌꯥꯔꯣꯏꯗ ꯏꯆꯦ꯫ ꯑꯩꯕꯨ ꯎꯁꯤꯠꯇ꯭ꯔꯤꯕ ꯍꯥꯏꯕ꯭ꯔꯥ? ꯑꯩꯒꯤ ꯁꯔꯨꯛꯄꯨ ꯃꯤꯉꯣꯟꯗ ꯄꯤꯖꯩ ꯍꯥꯏꯁꯤꯕꯨ ꯀꯔꯤꯅꯣꯗ?" ꯁꯥꯖꯧꯅ ꯉꯥꯡꯂꯤꯕ ꯋꯥꯉꯥꯡ ꯑꯗꯨ ꯈꯔ ꯀꯜꯂꯞ ꯇꯧꯏ꯫ ꯔꯥꯁꯤꯇꯣꯝꯕꯤꯅ ꯐꯥꯊꯖꯩ꯫ ꯃꯆꯥꯅꯨꯄꯤ ꯇꯨꯝꯂꯤꯕꯗꯨꯕꯨ ꯇꯥꯈ꯭ꯔꯒꯅꯤ ꯑꯃꯨꯛ ꯈꯟꯖꯩ꯫ ꯔꯥꯁꯤꯇꯣꯝꯕꯤ ꯁꯥꯖꯧ ꯌꯦꯡꯅ ꯇꯞꯅ ꯍꯥꯏꯔꯛꯂꯝꯃꯤ꯫ ꯔꯥꯁꯤꯇꯣꯝꯕꯤꯅ, "ꯁꯥꯖꯧ, ꯉꯁꯤꯒꯤꯗꯤ ꯂꯩꯇꯕ ꯑꯁꯦꯡꯕꯅꯤ꯫ ꯄꯨꯡꯐꯝ ꯑꯁꯤꯁꯨ ꯊꯦꯡꯂꯤ꯫ ꯅꯌꯨꯝ ꯍꯟꯕꯗ ꯈꯨꯗꯣꯡ ꯆꯥꯈꯤꯔꯣꯏ꯫ ꯅꯪꯕꯨ ꯍꯜꯂꯣ꯫" ꯁꯥꯖꯧꯅ, "ꯑꯩꯒꯤ ꯆꯥꯅꯕ ꯁꯔꯨꯛ ꯄꯤꯗ꯭ꯔꯤꯕ ꯃꯈꯩ ꯑꯩ ꯁꯨꯡꯍꯟ ꯍꯜꯂꯣꯏ꯫" ꯔꯥꯁꯤꯇꯣꯝꯕꯤꯗꯣ ꯑꯗꯨꯛ ꯐꯖꯅ ꯍꯥꯏꯔꯤꯕ ꯌꯥꯋꯥ ꯑꯗꯨ ꯐꯥꯎꯕ ꯎꯁꯤꯠꯇꯕꯒꯤ ꯃꯑꯣꯡꯗ ꯑꯉꯝ ꯇꯥꯟꯗꯨꯅ ꯉꯥꯡꯂꯤꯕ ꯋꯥꯉꯥꯡ ꯑꯗꯨ ꯇꯥꯕꯗ ꯁꯥꯎꯅꯤꯡꯏ꯫ ꯑꯁꯥꯎꯕꯗꯨ ꯐꯥꯊꯕ ꯉꯝꯗ꯭ꯔꯦ꯫ ꯃꯆꯤꯜ ꯑꯗꯨꯅ ꯑꯁꯥꯎꯕ ꯄꯨꯝꯕꯗꯨ ꯎꯠꯊꯣꯛꯇꯨꯅ ꯆꯩꯔꯛꯂꯝꯃꯤ꯫ ꯔꯥꯁꯤꯇꯣꯝꯕꯤꯅ, "ꯅꯄꯥ ꯅꯄꯨꯅ ꯅꯪꯒꯤꯗꯃꯛ ꯐꯝꯍꯟꯕ ꯆꯥꯛꯈꯨꯝ ꯅꯠꯇꯦ꯫ ꯏꯅꯥꯎꯒꯨꯝꯕꯅꯤ ꯈꯟ ꯑꯗꯨꯛ ꯐꯖꯅ ꯍꯥꯏꯔꯤꯕ ꯌꯥꯋꯥꯁꯤꯗ ꯊꯋꯥꯏ ꯎꯁꯤꯠꯇꯕ ꯁꯥꯕꯗꯤ ꯈꯛ ꯇꯧꯒꯅꯨ꯫ ꯅꯪꯅ ꯌꯦꯡꯂꯤꯕ ꯈꯜꯂꯤꯕ ꯋꯥꯈꯜ ꯑꯗꯨꯁꯨ ꯃꯤꯠꯌꯦꯡ ꯑꯗꯨꯁꯨ ꯂꯣꯏꯅꯃꯛ ꯈꯪꯏ꯫ ꯉꯁꯤ ꯍꯥꯏꯔꯤꯕ ꯅꯨꯃꯤꯠꯁꯤꯗꯒꯤ ꯑꯩꯔ ꯂꯥꯏꯔ ꯍꯤꯗꯥꯛ ꯌꯣꯟꯐꯝ ꯑꯁꯤꯗ ꯂꯥꯛꯀꯅꯨ꯫ ꯉꯁꯤꯅ ꯑꯔꯣꯏꯕ ꯑꯣꯏꯌꯨ꯫" ꯃꯥꯂꯪ ꯐꯦꯟꯖꯤ ꯍꯨꯃꯣ ꯑꯣꯏꯕꯅ ꯀꯟꯅ ꯍꯨꯝ, ꯎꯔꯥꯏ ꯃꯥꯕꯨ ꯐꯨ, ꯍꯨꯝꯗꯣꯛꯂꯒꯦ ꯃꯇꯥꯒꯨꯝ꯫ ꯑꯉꯥꯎꯕ ꯏꯊꯛꯀꯤ ꯏꯔꯥꯏꯅ ꯁꯥꯖꯧꯒꯤ ꯋꯥꯈꯜꯗ ꯌꯩꯁꯤꯟ꯫ ꯇꯥꯏꯕꯪ ꯅꯥꯃꯨ ꯑꯃꯅ ꯇꯧꯍꯩꯗꯕ ꯁꯥꯖꯠꯀꯤ ꯋꯥꯡꯃꯗ ꯂꯥꯟꯁꯤꯟ ꯁꯤꯡꯉꯦꯜ ꯃꯍꯥꯛꯀꯤ ꯅꯤꯡꯊꯤꯕ ꯁꯣꯏꯖꯥꯏꯅꯕ ꯂꯩꯔꯥꯡꯕꯨ ꯅꯩꯍꯠꯂꯒꯦ ꯈꯟ, ꯁꯣꯏꯍꯜꯂꯒꯅꯤ ꯃꯄꯨꯛꯅꯤꯡ ꯑꯗꯨ ꯆꯞ ꯌꯨꯡꯅ ꯈꯟ ꯔꯥꯁꯤ ꯇꯣꯝꯕꯤꯒꯤ ꯈꯨꯗꯥꯡ ꯑꯗꯨ ꯁꯥꯐꯨ ꯀꯟꯅ ꯄꯥꯏꯁꯤꯜꯂꯤ꯫ ꯅꯨꯄꯤ ꯑꯣꯏꯕꯤꯒꯤ ꯏꯖꯠꯄꯨ ꯅꯝꯖꯥ ꯅꯝꯊꯦꯛꯅꯅꯕ ꯍꯣꯠꯅꯔꯛꯂꯤ꯫ ꯂꯝꯂꯛꯀꯤ ꯁꯥꯗꯒꯤ ꯍꯦꯟꯅ ꯁꯥꯊꯤ꯫ ꯏꯍꯤꯡ ꯊꯛꯄ ꯃꯤꯅꯨꯡꯁꯤ ꯂꯩꯇꯕ ꯖꯤꯕꯒꯨꯝ ꯇꯨꯡꯒꯤ ꯋꯥꯈꯜ ꯑꯃꯠꯇ ꯈꯟꯊꯗ ꯂꯥꯌꯦꯡꯗ ꯄꯟꯅꯔꯣꯏꯗꯕ ꯊꯧꯑꯣꯡ ꯑꯗꯨꯕꯨ ꯁꯥꯖꯧ ꯃꯁꯥꯃꯛꯅ ꯊꯧꯁꯤꯜꯂꯨꯏ꯫ ꯁꯥꯃꯨ ꯍꯛꯆꯥꯡ ꯐꯕ ꯅꯤꯄꯥ ꯑꯗꯨꯒꯤ ꯑꯀꯟꯕ ꯁꯥꯐꯨ ꯑꯗꯨꯗꯒꯤ ꯅꯥꯟꯊꯣꯛꯅꯕ ꯔꯥꯁꯤ ꯇꯣꯝꯕꯤꯗꯨ ꯀꯟꯅ ꯍꯣꯠꯅꯖꯩ꯫ ꯔꯥꯁꯤ ꯇꯣꯝꯕꯤ ꯅꯨꯄꯤꯒꯤ ꯑꯉꯝꯕ ꯁꯛꯇꯤ ꯄꯨꯊꯣꯛꯇꯨꯅ ꯁꯥꯖꯧꯒꯤ ꯃꯈꯨꯗꯥꯡ ꯑꯗꯨꯗ ꯃꯌꯥꯅ ꯌꯥꯈꯨꯟ ꯇꯥꯅ ꯃꯍꯨ ꯆꯪꯅ ꯆꯤꯛꯂꯤ꯫ ꯈꯥꯡꯕ ꯉꯝꯗ꯭ꯔꯗꯨꯅ ꯆꯩꯅꯥ ꯑꯗꯨꯅ ꯄꯥꯏꯔꯝꯕ ꯈꯨꯠ ꯑꯗꯨ ꯊꯥꯗꯣꯛ ꯑꯌꯣ ꯆꯩꯅꯥ ꯈꯥꯡꯂꯤ꯫ ꯔꯥꯁꯤ ꯇꯣꯝꯕꯤ ꯊꯋꯥꯏꯗꯤ ꯍꯤꯡꯂꯕꯗꯤ ꯍꯥꯏꯗꯨꯅ ꯆꯥꯛꯈꯨꯝ ꯑꯗꯣꯝꯗ ꯆꯪꯁꯤꯟ ꯆꯥꯛꯈꯨꯝꯗꯒꯤ ꯍꯩꯖ꯭ꯔꯥꯡ ꯑꯗꯨ ꯃꯈꯨꯠꯅ ꯄꯥꯏ ꯃꯁꯥꯕꯨ ꯉꯥꯛꯊꯣꯛꯅꯅꯕ ꯍꯣꯠꯅꯖꯩ꯫ ꯃꯁꯤꯜꯗ ꯁꯥꯖꯧꯕꯨ ꯌꯦꯡꯅ ꯁꯣꯟꯊꯥꯡꯅꯅ ꯍꯥꯏꯔꯛꯂꯝꯃꯤ꯫ ꯔꯥꯁꯤ ꯇꯣꯝꯕꯤꯅ, "ꯍꯦ ꯃꯤ ꯐꯠꯇ ꯁꯥ, ꯆꯪꯁꯤꯜꯂꯛꯀꯅꯨ꯫ ꯏꯈꯨꯠ ꯑꯁꯤꯅ ꯄꯥꯏꯔꯤꯕ ꯈꯨꯠꯆꯨ ꯑꯁꯤꯅ ꯅꯪꯕꯨ ꯁꯣꯏꯗꯅ ꯊꯤꯟꯗꯨꯅ ꯍꯥꯠꯀꯅꯤ꯫ ꯆꯪꯁꯤꯜꯂꯛꯀꯅꯨ꯫" ꯁꯥꯖꯧ ꯌꯥꯈꯨꯟ ꯃꯃꯤ ꯑꯗꯨꯝ ꯃꯈꯨꯠ ꯅꯥꯝꯃꯅ ꯆꯦꯠꯅ ꯄꯥꯏꯁꯤꯟ ꯑꯉꯥꯎꯕ ꯂꯝꯂꯛꯀꯤ ꯀꯩꯒꯨꯝ ꯃꯈꯣꯜ ꯊꯣꯛꯅ ꯉꯔꯪ ꯉꯔꯪ ꯉꯪ ꯃꯃꯤꯠ ꯑꯗꯨ ꯈꯥꯅ ꯌꯦꯡ ꯆꯥꯛꯈꯨꯝ ꯇꯝꯅ ꯔꯥꯁꯤ ꯇꯣꯝꯕꯤꯒꯤ ꯃꯅꯥꯛ ꯇꯝꯅ ꯆꯪꯁꯤꯜꯂꯛꯂꯝꯃꯤ꯫ ꯇꯥꯍꯩꯗꯕ ꯈꯣꯟꯖꯦꯜ ꯑꯁꯤ ꯂꯛꯇ ꯇꯨꯡꯈꯨꯟ ꯇꯥꯟꯗꯨꯅ ꯂꯩꯔꯨꯔꯕ ꯇꯔꯪ ꯈꯣꯝꯕꯤ ꯑꯗꯨ ꯃꯪꯂꯥꯛꯅꯕꯣꯏ ꯀꯩꯕꯣꯏ ꯈꯣꯝꯂꯦꯟ ꯃꯤꯀꯞ ꯑꯗꯨ ꯈꯪꯊꯣꯛ ꯊꯣꯔꯛꯂꯝꯃꯤ꯫ ꯊꯪꯅꯅ ꯂꯩꯔꯤꯕ ꯆꯥꯛꯈꯨꯝ ꯑꯗꯨꯗ ꯑꯣꯏꯔꯤꯕ ꯌꯦꯡꯍꯩꯗꯕ ꯐꯤꯕꯝ ꯑꯗꯨ ꯇꯔꯪ ꯈꯣꯝꯕꯤ ꯃꯃꯤꯠ ꯑꯗꯨꯅ ꯎꯔꯨꯏ꯫ ꯔꯥꯁꯤ ꯇꯣꯝꯕꯤ ꯃꯅꯥꯛ ꯇꯝꯅ ꯆꯪꯁꯤꯜꯂꯛꯂꯤꯕ ꯁꯥꯖꯧ ꯑꯗꯨꯕꯨ ꯃꯈꯨꯠꯅ ꯄꯥꯏꯔꯤꯕ ꯍꯩꯖ꯭ꯔꯥꯡ ꯑꯗꯨꯅ ꯊꯤꯟꯅꯕ ꯍꯣꯠꯅꯖꯩ꯫ ꯑꯗꯨꯕꯨ ꯃꯈꯨꯠ ꯃꯁꯥ ꯁꯤꯡꯕ ꯁꯥꯖꯧꯅ ꯏꯔꯥꯏ ꯂꯥꯏꯅ ꯂꯩꯊꯣꯛ ꯍꯩꯖ꯭ꯔꯥꯡ ꯑꯗꯨꯕꯨ ꯈꯪꯍꯧꯗꯅ ꯋꯥꯡꯂꯦꯟ ꯑꯃꯗ ꯃꯈꯨꯠꯃꯛꯅ ꯔꯥꯁꯤ ꯇꯣꯝꯕꯤꯒꯤ ꯊꯕꯥꯛ ꯃꯄꯥ ꯆꯞ ꯆꯥꯅ ꯊꯃꯣꯏ ꯐꯥꯎꯅ ꯊꯨꯝꯅ ꯊꯤꯡꯖꯤꯟꯈ꯭ꯔꯦ꯫ ꯃꯜꯂꯕ ꯐꯤꯖꯪꯒꯤ ꯁꯦꯒꯥꯏꯔꯕ ꯑꯍꯣꯕ ꯃꯈꯨꯜ ꯑꯗꯨꯗ ꯌꯦꯡꯗꯨꯅ ꯂꯩꯔꯤꯕ ꯃꯤꯠꯁꯅꯥꯃꯛ ꯑꯗꯨꯅ ꯎꯅꯥꯏꯗꯕ ꯁꯛꯇꯝ ꯑꯗꯨꯕꯨ ꯎꯔꯨꯔꯦ꯫ ꯇꯔꯪ ꯈꯣꯝꯕꯤ ꯃꯁꯥ ꯑꯗꯨ ꯊꯛ ꯊꯛ ꯅꯤꯛ ꯁꯣꯔ ꯑꯗꯨ ꯆꯅꯤꯡ ꯆꯃꯥꯡ ꯁꯝꯅꯗ ꯃꯈꯨꯠ ꯑꯅꯤ ꯆꯪꯅ ꯃꯆꯤꯟꯕꯥꯜ ꯑꯗꯨꯕꯨ ꯃꯦꯟꯁꯤꯟꯖꯩ꯫ ꯁꯥꯖꯧ ꯃꯈꯨꯠ ꯑꯗꯨ ꯁꯠꯇꯣꯛ ꯈꯣꯡꯐꯝ ꯑꯗꯨ ꯍꯟꯗꯣꯛ ꯃꯊꯟꯅ ꯇꯥꯏꯕꯪ ꯋꯥꯈꯜ ꯇꯥꯖꯔꯛꯄꯒꯨꯝ ꯃꯤꯆꯦꯜ ꯑꯃꯒꯨꯝ ꯆꯦꯟꯊꯣꯛꯈꯤꯅꯕ ꯂꯤꯈꯨꯜ ꯊꯤꯔꯛꯂꯝꯃꯤ꯫ ꯇꯔꯪ ꯈꯣꯝꯕꯤ ꯑꯉꯥꯡꯅꯤ, ꯃꯍꯥꯛ ꯂꯩꯔꯤ ꯍꯥꯏꯕꯁꯤ ꯇꯁꯦꯡꯅ ꯁꯥꯖꯧ ꯋꯥꯈꯜ ꯑꯣꯏꯍꯧꯔꯨꯗꯦ꯫ ꯁꯥꯖꯧ ꯃꯃꯤꯠ ꯑꯗꯨꯅ ꯍꯟꯅ ꯌꯦꯡꯂꯝꯗꯅ ꯃꯃꯥꯡ ꯊꯣꯡ ꯑꯗꯣꯝꯗ ꯆꯦꯟꯊꯣꯛꯈꯤꯔꯝꯃꯤ꯫ ꯑꯃꯝꯕ ꯂꯛ ꯑꯗꯨꯗ ꯃꯌꯨꯝ ꯇꯥꯕ ꯂꯝꯕꯤ ꯐꯥꯎꯗꯨꯅ ꯃꯌꯨꯝ ꯇꯝꯅ ꯆꯦꯟꯈ꯭ꯔꯦ꯫ ꯃꯌꯨꯝ ꯇꯝꯅ ꯆꯠꯈ꯭ꯔꯦ꯫ ꯑꯁꯣꯝꯗꯅ ꯊꯋꯥꯏ ꯌꯥꯎꯗ꯭ꯔꯕ ꯁꯥꯃꯨ ꯍꯛꯆꯥꯡ ꯄꯣꯂꯥꯡꯗ ꯈꯣꯡꯌꯥꯡ ꯋꯥꯒꯨꯝ ꯂꯩꯃꯥꯏꯊꯛꯇ ꯏꯁꯤ ꯁꯤꯅ ꯇꯥꯗꯨꯅ ꯂꯩ꯫ ꯃꯆꯥꯅꯨꯄꯤ ꯇꯥꯔꯪꯈꯣꯝꯕꯤꯅ ꯃꯃꯥꯒꯤ ꯍꯛꯆꯥꯡꯕꯨ ꯀꯣꯟꯅ ꯊꯣꯏꯅ ꯀꯞꯆꯔꯤ꯫ ꯇꯥꯔꯪꯈꯣꯝꯕꯤ ꯄꯨꯝꯅꯃꯛ ꯈꯪꯍꯧ ꯎꯍꯧꯔꯤꯕꯅꯤ꯫ ꯑꯉꯥꯡ ꯅꯥꯄꯤꯁꯛ ꯑꯣꯏꯔꯨꯕꯅ ꯃꯃꯥꯒꯤꯗꯃꯛ ꯆꯣꯡꯊꯣꯛꯇꯨꯅ ꯂꯦꯞꯄ ꯉꯝꯂꯨꯗꯕꯅꯤ꯫ ꯃꯗꯨꯕꯨ ꯃꯄꯨꯛꯅꯤꯡꯗ ꯁꯤꯡꯅꯕꯒꯤ ꯃꯩꯔꯥ ꯆꯨꯈꯠ ꯃꯃꯥꯒꯤ ꯂꯃꯟꯁꯤꯡꯒꯤ ꯅꯤꯡ ꯁꯥꯔꯤ ꯄꯥꯟꯗꯨꯝꯕꯨ ꯂꯣꯝꯈ꯭ꯔꯤ꯫ ꯅꯥꯀꯜ ꯑꯃꯔꯣꯝꯗꯅ ꯍꯥꯏꯔꯤꯅꯨꯅ ꯃꯤ ꯊꯥꯗꯨꯅ ꯃꯆꯥꯅꯨꯄꯤ ꯀ꯭ꯋꯥꯛꯂꯩꯕꯨ ꯂꯥꯛꯅꯕ ꯍꯥꯏꯗꯨꯅ ꯀꯧꯍꯜꯂꯨꯔꯦ꯫ ꯀ꯭ꯋꯥꯛꯂꯩꯁꯨ ꯃꯆꯥꯅꯤꯄꯥꯗꯨ ꯄꯨꯗꯨꯅ ꯃꯃꯥꯒꯤ ꯃꯌꯨꯝ ꯇꯝꯅ ꯂꯥꯛꯏ꯫ ꯀ꯭ꯋꯥꯛꯂꯩꯅ, "ꯏꯃꯥ, ꯍꯤꯗꯥꯛꯀ ꯑꯃꯠꯇ ꯆꯥꯗ꯭ꯔꯕꯔꯥ? ꯅꯁꯥꯗꯨ ꯑꯗꯨꯛ ꯁꯣꯟꯅꯁꯨ ꯎꯔꯦꯗ꯫ ꯅꯠꯇꯦ, ꯀꯔꯤ ꯋꯥꯅꯣ ꯏꯃꯥꯅ ꯇꯥꯟꯅꯒꯅꯤ ꯍꯥꯏꯗꯨꯅ ꯑꯩꯕꯨ ꯀꯧꯔꯤꯕꯁꯤꯕꯣ?" ꯍꯧꯖꯤꯛꯇꯤ ꯃꯇꯝ ꯂꯩꯁꯤꯜꯂꯛꯇ꯭ꯔꯦ꯫ ꯊꯕꯛ ꯑꯗꯨ ꯊꯨꯅ ꯄꯥꯡꯗꯕ ꯌꯥꯗ꯭ꯔꯦ꯫ ꯃꯗꯨꯅ ꯃꯔꯝ ꯑꯣꯏꯔꯒ ꯍꯩꯔꯤꯅꯨ ꯂꯥꯏꯃꯟ ꯑꯣꯏꯗꯨꯅ ꯂꯩꯔꯦ꯫ ꯍꯩꯔꯤꯅꯨꯅ, "ꯏꯃꯥꯅ ꯍꯥꯏꯒꯗꯧꯔꯤꯕ ꯋꯥ ꯑꯁꯤ ꯃꯃꯥꯡꯊꯛꯇ ꯅꯪꯉꯣꯟꯗꯁꯨ ꯍꯥꯟꯅ ꯍꯥꯏꯈ꯭ꯔꯕꯅꯤ꯫ ꯅꯪꯅ ꯌꯥꯗꯕꯁꯨ ꯌꯥꯔꯣꯏ꯫" ꯀ꯭ꯋꯥꯛꯂꯩꯅ, "ꯏꯃꯥꯅ ꯌꯥꯀꯥꯏꯗꯨꯅ ꯁꯥꯟꯅꯔꯝꯂꯕ ꯊꯋꯥꯏ ꯃꯤꯔꯦꯜ ꯑꯗꯨꯕꯨ ꯂꯣꯏꯁꯤꯟꯕꯒꯤ ꯊꯕꯛ, ꯃꯗꯨꯒꯤ ꯋꯥꯐꯝ ꯑꯣꯏꯔꯕꯗꯤ ꯅꯁꯥ ꯑꯩꯉꯣꯟꯗ ꯍꯥꯏꯕꯤꯔꯛꯂꯒꯅꯨ꯫ ꯑꯩ ꯃꯗꯨ ꯇꯧꯕ ꯁꯨꯡꯉꯝ ꯉꯝꯖꯔꯣꯏ꯫" ꯍꯩꯔꯤꯅꯨꯅ, "ꯑꯗꯨꯝꯅ ꯆꯦꯟꯕ ꯌꯥꯔꯣꯏꯅꯦ ꯅꯪꯕꯣ꯫ ꯑꯃꯨꯛꯇꯗꯤ ꯋꯥꯈꯜ ꯑꯗꯨ ꯈꯜꯂꯨ ꯀꯩꯗꯧꯕꯒꯤ? ꯅꯃꯥ ꯑꯩꯕꯨ ꯅꯨꯡꯁꯤꯕ ꯃꯆꯦꯠ ꯑꯃꯠꯇ ꯐꯥꯎꯗ꯭ꯔꯕꯔꯥ ꯅꯍꯥꯛꯄꯨ? ꯊꯕꯛ ꯑꯁꯤ ꯅꯪꯅ ꯇꯧꯗꯅ ꯑꯇꯩ ꯀꯅꯥꯅꯕꯨ ꯇꯧꯕ ꯉꯝꯒꯗꯕ ꯂꯩꯇ꯭ꯔꯤ꯫ ꯅꯃꯥ ꯑꯩꯗꯤ ꯁꯣꯜꯂꯕꯅꯤ꯫ ꯃꯗꯨꯕꯨ ꯇꯧꯔꯨꯕꯗ ꯅꯃꯥ ꯑꯩꯒꯤ ꯄꯨꯟꯁꯤ ꯑꯁꯤ ꯀꯔꯝ ꯑꯣꯏꯒꯅꯤ ꯍꯥꯏꯕ ꯉꯝꯗꯦ꯫" ꯀ꯭ꯋꯥꯛꯂꯩꯅ, "ꯏꯃꯥꯅ ꯍꯧꯗꯣꯛꯂꯕ ꯊꯋꯥꯏꯅꯤ, ꯏꯃꯥꯅ ꯑꯗꯨꯃꯛ ꯂꯣꯏꯁꯤꯟꯕꯤꯌꯨ꯫ ꯃꯗꯨꯒꯤ ꯋꯥꯐꯝ ꯑꯗꯨ ꯑꯩꯉꯣꯟꯗ ꯃꯈꯥ ꯇꯥꯕꯤꯔꯛꯂꯒꯅꯨ꯫ ꯑꯗꯨꯒꯨꯝꯕ ꯊꯕꯛ ꯑꯗꯨ ꯇꯧꯔꯔꯣꯏ ꯍꯥꯏꯗꯨꯅ ꯋꯥꯁꯛꯆꯈ꯭ꯔꯕ ꯑꯩꯅꯤ꯫ ꯃꯗꯨ ꯑꯩꯅ ꯇꯧꯕ ꯉꯝꯂꯣꯏ꯫" ꯃꯆꯥꯒꯤ ꯁꯤꯈꯥꯡ ꯈꯥꯡꯕ ꯃꯇꯧ ꯑꯗꯨꯗ ꯍꯩꯔꯤꯅꯨ ꯋꯥ ꯃꯈꯥꯗꯨ ꯇꯥꯔꯨꯕ ꯉꯝꯗ꯭ꯔꯦ꯫ ꯂꯥꯏꯕꯛꯀꯤꯅꯤ ꯈꯜꯂꯒ ꯊꯕꯛ ꯑꯗꯨ ꯃꯍꯥꯛꯅ ꯑꯣꯏꯅ ꯇꯧꯔꯒꯦ ꯅꯤꯡꯈ꯭ꯔꯦ꯫ ꯃꯗꯨꯗ ꯊꯣꯛꯂꯛꯄ ꯑꯐ ꯐꯠꯇ ꯈꯨꯗꯤꯡꯃꯛꯁꯨ ꯃꯁꯥꯅ ꯌꯥꯖꯔꯒꯦ ꯈꯜꯂꯤ꯫ ꯅꯥꯀꯜ ꯑꯃꯔꯣꯝꯗꯅ ꯁꯥꯖꯧ ꯑꯗꯨ ꯑꯍꯤꯡ ꯑꯗꯨꯒꯤ ꯊꯧꯗꯣꯛ ꯑꯗꯨ ꯃꯃꯤꯠ ꯑꯗꯨꯗ ꯑꯁꯨꯃꯛ ꯎꯗꯨꯅ ꯂꯩꯔꯤ꯫ ꯊꯧꯗꯣꯛ ꯑꯗꯨꯗꯒꯤ ꯃꯍꯥꯛꯀꯤ ꯋꯥꯈꯜ ꯑꯗꯨ ꯂꯩꯇꯥꯔꯛꯄꯒꯨꯝ ꯇꯧꯔꯤ꯫ ꯅꯣꯡ ꯅꯤꯅꯤꯗꯤ ꯃꯌꯨꯝ ꯑꯗꯨꯗꯒꯤ ꯍꯦꯟꯗꯣꯛꯇ꯭ꯔꯤ, ꯂꯦꯡꯗꯅ ꯑꯗꯨꯃꯛ ꯂꯩꯔꯤ꯫ ꯋꯥꯈꯜ ꯑꯗꯨꯗ ꯑꯃꯨꯛꯁꯨ ꯃꯣꯟ ꯃꯣꯟ ꯈꯜꯂꯤ, "ꯑꯩꯅ ꯇꯧꯔꯨꯔꯤꯕ ꯊꯕꯛ ꯑꯗꯨꯕꯨ ꯀꯅꯥꯒꯨꯝꯕ ꯑꯃꯅ ꯈꯪꯍꯧ ꯎꯍꯧꯕꯕꯨ ꯌꯥꯎꯔꯝꯒꯗ꯭ꯔꯅꯤ? ꯌꯥꯎꯔꯝꯂꯣꯏꯗ꯫ ꯋꯥꯐꯝ ꯑꯁꯤ ꯑꯩꯅꯁꯨ ꯀꯅꯥꯒꯤ ꯃꯐꯝꯗ ꯀꯥꯡꯊꯣꯛꯂꯔꯣꯏ, ꯇꯨꯃꯤꯟꯅ ꯑꯗꯨꯃꯛ ꯂꯩꯈ꯭ꯔꯒꯦ꯫" ꯑꯃꯨꯛꯁꯨ ꯈꯜꯂꯤ, "ꯅꯤꯁꯥ ꯍꯥꯏꯕ ꯄꯣꯠꯁꯛ ꯑꯁꯤ ꯏꯐꯝꯗꯒꯤ ꯊꯥꯗꯣꯛꯂꯒꯦ꯫ ꯃꯁꯤꯅ ꯃꯤꯑꯣꯏꯕ ꯑꯃꯒꯤ ꯄꯨꯟꯁꯤꯗ ꯀꯌꯥꯃꯨꯛ ꯌꯥꯝꯅ ꯑꯃꯥꯡꯕ ꯑꯣꯏꯍꯜꯂꯕꯒꯦ ꯍꯥꯏꯁꯤ ꯑꯩꯍꯥꯛ ꯈꯪꯂꯤ꯫ ꯑꯁꯤꯒꯨꯝꯕ ꯐꯠꯇꯕ ꯊꯕꯛ ꯑꯁꯤ ꯑꯩ ꯃꯇꯨꯡꯗ ꯈꯛ ꯇꯧꯈ꯭ꯔꯔꯣꯏꯒꯦ꯫" ꯑꯁꯨꯝꯅ ꯁꯥꯖꯧ ꯋꯥꯈꯜ ꯑꯗꯨ ꯏꯟꯊꯅ ꯂꯩꯔꯦ꯫ ꯃꯍꯧꯁꯥꯒꯤ ꯄꯨꯟꯁꯤꯒꯨꯝ ꯑꯐꯕ ꯃꯤ ꯑꯃꯒꯨꯝ ꯊꯕꯛ ꯏꯪꯈꯥꯡ ꯇꯧꯗꯨꯅ ꯑꯗꯨꯃꯛ ꯂꯩꯖꯔꯤ꯫ ꯃꯍꯥꯛꯀꯤ ꯑꯐꯕ ꯃꯥꯏꯀꯩꯗ ꯍꯣꯡꯂꯛꯂꯤꯕ ꯃꯑꯣꯡ ꯃꯇꯧ ꯑꯗꯨꯕꯨ ꯎꯔꯒ ꯑꯎꯕꯁꯤꯡꯅ ꯃꯍꯥꯛꯄꯨ ꯅꯨꯡꯁꯤꯅ ꯁꯣꯟꯖꯩ꯫ ꯑꯁꯣꯝꯗꯅ ꯍꯥꯏꯔꯤꯅꯨ ꯑꯍꯤꯡ ꯑꯗꯨꯗ ꯃꯍꯥꯛꯅ ꯌꯥꯀꯥꯏꯔꯨꯕ ꯊꯋꯥꯏ ꯑꯅꯤ ꯑꯕꯨ ꯂꯣꯏꯁꯤꯜꯂꯒꯦ ꯈꯟ ꯊꯕꯛ ꯑꯗꯨ ꯄꯥꯡꯅꯕ ꯍꯥꯏꯗꯨꯅ ꯊꯧꯔꯥꯡꯏ꯫ ꯃꯁꯥ ꯑꯗꯨꯁꯨ ꯁꯣꯜꯂꯕꯅꯤ, ꯑꯗꯨꯕꯨ ꯄꯥꯡꯊꯣꯛꯇꯕ ꯌꯥꯗꯕ ꯑꯣꯏꯕꯅ ꯃꯁꯥ ꯑꯗꯨ ꯁꯣꯜꯂꯕꯁꯨ ꯁꯣꯟꯅ ꯊꯧꯔꯥꯡꯏ꯫ ꯂꯥꯇꯣꯜ ꯑꯅꯤ ꯑꯃ ꯁꯦꯝꯃꯤ, ꯆꯔꯦ ꯐꯤꯖꯦꯠ ꯑꯉꯧꯕꯅ ꯂꯥꯏ ꯄ꯭ꯔꯤꯊꯤꯕꯤ ꯑꯅꯤ ꯑꯃꯁꯨ ꯁꯦꯝꯃꯤ꯫ ꯃꯅꯥꯛꯇ ꯆꯐꯨ ꯑꯍꯤꯡꯕ, ꯂꯪ ꯑꯍꯤꯡꯕ ꯑꯅꯤ ꯑꯃꯁꯨ ꯂꯩ꯫ ꯐꯃꯥꯡ ꯑꯗꯨꯗ ꯐꯝ ꯋꯥꯈꯜ ꯑꯗꯨ ꯅꯤꯡꯊꯤꯅ ꯇꯧꯏ꯫ ꯇꯧꯔꯤꯕ ꯊꯕꯛ ꯑꯁꯤ ꯑꯩꯒꯤ ꯆꯍꯤ ꯃꯇꯥꯡ ꯑꯁꯤꯒ ꯌꯦꯡꯂꯨꯔꯕꯗꯤ ꯃꯄꯥ ꯆꯥꯅꯗꯦ ꯍꯥꯏꯕ ꯑꯩꯍꯥꯛ ꯈꯪꯏ꯫ ꯐꯠꯇꯕ ꯃꯍꯩꯕꯨ ꯐꯪꯂꯕꯁꯨ ꯏꯔꯥꯏꯕꯛꯀꯤꯅꯤ ꯈꯜꯂꯒꯦ꯫ ꯃꯁꯤꯃꯗꯤ ꯑꯩꯒꯤ ꯑꯉꯝꯕ ꯊꯥꯛꯇ ꯉꯝꯅꯕ ꯍꯣꯠꯅꯔꯒꯦ꯫ ꯑꯗꯨꯉꯥꯏꯒꯤ ꯃꯇꯝꯅꯤ꯫ ꯅꯨꯡꯒꯥꯔꯩꯗꯨ ꯍꯤꯡꯂꯤ꯫ ꯅꯣꯡꯃꯒꯤ ꯅꯨꯃꯤꯠꯅꯤ꯫ ꯃꯄꯥꯜꯗꯒꯤ ꯏꯃꯨꯡ ꯆꯪꯂꯛꯄ ꯃꯇꯝ ꯑꯗꯨꯗ ꯂꯝꯌꯥꯏ ꯀꯥꯒꯤ ꯆꯕꯨꯛ ꯑꯗꯨꯗ ꯏꯔꯪ ꯂꯪꯕ ꯄꯣꯠꯁꯛ ꯑꯃ ꯂꯩꯃꯥꯏ ꯊꯛꯇ ꯇꯥꯗꯨꯅ ꯂꯩꯔꯝꯈꯤ꯫ ꯃꯗꯨꯕꯨ ꯎꯕꯗ ꯅꯨꯡꯒꯥꯔꯩꯗꯨ ꯃꯊꯃꯣꯏꯗ ꯉꯛꯆꯩ꯫ "ꯏ, ꯂꯝꯌꯥꯏ ꯀꯥ ꯑꯁꯤꯗ ꯇꯥꯔꯤꯕꯁꯤꯕꯨ ꯀꯔꯤꯅꯣ? ꯏꯔꯪ ꯂꯪ ꯀꯔꯤ ꯑꯣꯏꯔꯤꯕ?" ꯃꯃꯤꯠ ꯑꯗꯨꯅ ꯃꯄꯥꯜꯗ ꯑꯃꯨꯛ ꯌꯦꯡꯏ꯫ ꯀꯅꯥꯒꯨꯝꯕꯅ ꯂꯪꯁꯤꯜꯂꯝꯂꯤꯕ, ꯊꯝꯂꯝꯂꯤꯕꯒ ꯑꯣꯏꯔꯤꯕ ꯖꯥꯠꯂꯥ? ꯇꯥꯟꯖꯥꯗꯨꯗ ꯏꯊꯥꯏ ꯄꯣꯛꯄꯤꯗꯒꯤ ꯃꯤꯌꯥꯏ ꯍꯦꯜꯂꯕꯤ ꯅꯨꯄꯤ ꯑꯃꯈꯛ ꯅꯨꯡꯒꯥꯔꯩꯒꯤ ꯃꯌꯨꯝ ꯑꯗꯨꯗ ꯂꯥꯛꯑꯝꯃꯤ꯫ ꯅꯨꯡꯒꯥꯔꯩꯅ ꯂꯦꯞꯇꯨꯅ ꯂꯩꯔꯤꯕꯗꯨ ꯎꯔꯗꯨꯅ ꯀꯧꯔꯛꯂꯝꯃꯤ, "ꯅꯨꯡꯒꯥꯔꯩ!" ꯅꯨꯡꯒꯥꯔꯩ ꯃꯃꯥꯏ ꯑꯗꯨ ꯑꯣꯟꯊꯣꯔꯛꯇꯨꯅ ꯁꯨꯃꯥꯡ ꯑꯗꯨꯗ ꯂꯥꯛꯂꯤꯕꯤ ꯅꯨꯄꯤ ꯑꯗꯨꯕꯨ ꯌꯦꯡꯏ꯫ ꯑꯗꯨꯒ ꯍꯥꯏꯔꯛꯂꯝꯃꯤ, "ꯏꯆꯦ, ꯂꯥꯛꯂꯤꯕ꯭ꯔꯥ?" ꯋꯥꯗꯨ ꯃꯈꯥ ꯇꯥꯅ ꯍꯥꯏꯔꯛꯂꯝꯃꯤ, "ꯏꯆꯦ, ꯑꯩꯗꯤ ꯄꯨꯡꯉꯛ ꯉꯛꯈ꯭ꯔꯦ ꯉꯁꯤꯒꯤ ꯊꯧꯗꯣꯛꯁꯤ꯫ ꯌꯦꯡꯉꯨꯅꯦ, ꯂꯝꯌꯥꯏꯁꯤꯗ ꯇꯥꯔꯝꯂꯤꯕ ꯄꯣꯠꯁꯛ ꯑꯁꯤꯕꯣ?" ꯏꯆꯝ ꯆꯝꯖꯕꯤ ꯅꯨꯡꯒꯥꯔꯩ ꯑꯗꯨ ꯃꯄꯨꯛꯅꯤꯡ ꯑꯗꯨꯗ ꯀꯔꯤꯁꯨ ꯈꯟꯗꯅ ꯃꯃꯤꯠ ꯑꯗꯨꯅ ꯎꯔꯤꯕꯗꯨꯕꯨ ꯃꯆꯤꯜ ꯑꯗꯨꯗ ꯈꯪꯍꯥꯏ ꯍꯦꯛ ꯍꯥꯏꯗꯣꯛꯏ꯫ ꯋꯥꯐꯝ ꯑꯗꯨꯗ ꯂꯥꯛꯂꯤꯕꯤ ꯅꯨꯄꯤ ꯑꯗꯨꯁꯨ ꯃꯃꯤꯠ ꯑꯗꯨꯅ ꯂꯝꯌꯥꯏꯗꯨꯗ ꯍꯦꯛ ꯌꯦꯡꯊꯣꯛꯂꯨꯔꯦ꯫ ꯃꯗꯨꯕꯨ ꯎꯕꯗ ꯃꯄꯨꯛꯅꯤꯡ ꯑꯗꯨꯗ ꯀꯜꯂꯛꯄ ꯃꯤꯍꯧꯕ ꯑꯃꯁꯨ ꯐꯥꯎꯏ꯫ ꯃꯊꯃꯣꯏꯗꯨ ꯐꯥꯖꯤꯟꯅ ꯍꯥꯏꯔꯛꯂꯝꯃꯤ, "ꯏꯔꯪ ꯂꯪꯅ ꯂꯩꯃꯥꯏ ꯊꯛ ꯑꯁꯤꯗ ꯇꯥꯔꯤꯕ ꯄꯣꯠꯁꯛ ꯑꯁꯤꯗꯤ ꯑꯆꯝꯕꯕꯨ ꯃꯥꯟꯗꯦꯗ, ꯀꯔꯤꯕꯨ ꯑꯣꯏꯒꯗꯕꯅꯣ?" ꯅꯨꯡꯒꯥꯔꯩꯅ, "ꯃꯃꯥꯡ ꯊꯛꯇꯁꯨ ꯑꯃꯨꯛꯇ ꯎꯈꯤꯗ꯭ꯔꯤ, ꯀꯔꯤꯅꯣ ꯍꯥꯏꯕꯁꯨ ꯈꯪꯗꯦ, ꯀꯔꯝꯅ ꯃꯐꯝ ꯑꯁꯤꯗꯕꯨ ꯂꯩꯔꯝꯂꯤꯕ?" ꯅꯨꯄꯤ ꯑꯗꯨꯅ, "ꯃꯁꯤ ꯑꯆꯝꯕ ꯑꯣꯏꯔꯣꯏ꯫ ꯅꯪꯅ ꯄꯣꯠꯁꯛ ꯑꯁꯤꯕꯨ ꯃꯐꯝ ꯆꯥꯅ ꯊꯝꯖꯤꯜꯂꯨ, ꯃꯥꯡꯍꯟꯒꯅꯨ꯫" ꯅꯨꯄꯤ ꯑꯗꯨ ꯃꯍꯥꯛꯅ ꯍꯥꯏꯒꯦ ꯈꯟꯗꯨꯅ ꯂꯥꯛꯂꯤꯕ ꯋꯥꯐꯝ ꯑꯗꯨꯗꯤ ꯍꯥꯏꯗ꯭ꯔꯦ꯫ ꯄꯣꯠꯁꯛ ꯑꯗꯨꯗ ꯃꯤꯇꯥꯗꯨꯅ ꯈꯣꯏꯗꯥꯗꯨꯅ ꯂꯩꯈ꯭ꯔꯦ꯫ ꯑꯗꯨ ꯃꯤꯇꯥꯏ ꯈꯣꯏꯌꯥꯏ ꯍꯥꯏꯗꯨꯅꯁꯨ ꯍꯦꯛꯇꯃꯛ ꯃꯄꯥꯜ ꯊꯣꯛꯎꯕꯗꯤ ꯌꯥꯗꯕꯅꯤꯅ ꯃꯄꯨꯛꯅꯤꯡ ꯑꯗꯨꯗ ꯇꯨꯃꯤꯟꯅ ꯃꯊꯟꯇ ꯁꯣꯟꯖꯩ꯫ ꯃꯒꯨꯟ ꯂꯩꯕ ꯄꯣꯠꯁꯛ ꯁꯣꯏꯗꯅ ꯑꯣꯏꯒꯅꯤ꯫ ꯇꯥꯏꯕꯪ ꯃꯤꯅ ꯃꯅꯤ ꯑꯌꯣꯏꯕ ꯀꯥꯏꯅ ꯍꯥꯏꯅꯕꯗꯣ ꯃꯁꯤꯕꯨ ꯑꯣꯏꯔꯤꯗ꯭ꯔꯅꯦ? ꯑꯃꯕꯨ ꯑꯣꯏꯔꯦ, ꯑꯃꯕꯨ ꯑꯣꯏꯔꯦ, ꯏꯃꯤꯠ ꯑꯁꯤꯅ ꯄꯣꯠꯁꯛ ꯑꯁꯤꯕꯨ ꯑꯍꯥꯟꯕ ꯎꯔꯨꯕꯗ ꯑꯣꯟꯊꯣꯛꯅꯁꯨ ꯃꯤꯇꯥꯔꯨꯔꯦ꯫ ꯄꯣꯠꯁꯛ ꯑꯁꯤ ꯑꯩꯅ ꯂꯣꯟꯅ ꯊꯨꯞꯅ ꯃꯨꯟꯗꯕ ꯌꯥꯗꯦ꯫ ꯑꯁꯤ ꯈꯟꯗꯨꯅ ꯅꯨꯄꯤ ꯑꯗꯨꯅ ꯍꯥꯏꯔꯛꯂꯝꯃꯤ, "ꯅꯨꯡꯒꯥꯔꯩ, ꯄꯣꯠꯁꯛ ꯑꯁꯤ ꯅꯍꯥꯛꯅ ꯇꯥꯔꯝꯂꯤꯕ ꯃꯐꯝ ꯑꯁꯤꯗ ꯇꯧꯗꯨꯅ ꯂꯩꯔꯣꯜꯕꯨ ꯆꯟꯈꯣ꯫ ꯑꯇꯣꯞꯄ ꯃꯤ ꯐꯣꯡꯅ ꯎꯈ꯭ꯔꯒ ꯐꯖꯗꯦ꯫ ꯊꯨꯅ ꯇꯧꯔꯣ꯫" ꯅꯨꯡꯒꯥꯔꯩꯁꯨ ꯅꯨꯄꯤ ꯑꯗꯨꯅ ꯍꯥꯏꯔꯤꯕ ꯋꯥꯐꯝ ꯑꯗꯨꯗ ꯆꯨꯝꯂꯒꯅꯤ ꯈꯟ ꯍꯣꯏ ꯍꯥꯏꯗꯨꯅ ꯌꯥꯔꯦ꯫ ꯃꯐꯝ ꯑꯗꯨꯗ ꯂꯝꯌꯥꯏ ꯑꯗꯨꯗ ꯂꯨꯇꯛꯅ ꯂꯩꯕꯥꯛ ꯑꯗꯨ ꯇꯧꯊꯩ꯫ ꯆꯐꯨ ꯑꯃ ꯂꯧꯗꯨꯅ ꯂꯥꯔꯣꯜꯅ ꯆꯦꯠꯅ ꯊꯥꯔꯒ ꯏꯔꯪ ꯂꯪꯕ ꯄꯣꯠꯁꯛ ꯑꯗꯨꯕꯨ ꯃꯅꯨꯡꯗ ꯍꯥꯞꯄꯤ꯫ ꯂꯩꯔꯣꯜ ꯅꯨꯡꯗ ꯊꯝ ꯂꯩꯔꯣꯜ ꯆꯟꯈ꯭ꯔꯦ꯫ ꯄꯨꯝꯅꯃꯛ ꯑꯗꯨ ꯃꯄꯨꯛ ꯁꯦꯞꯄꯤ ꯅꯨꯄꯤ ꯑꯗꯨꯅ ꯂꯣꯏꯅ ꯎꯔꯦ꯫ ꯊꯕꯛ ꯑꯗꯨ ꯍꯧꯖꯤꯛꯇꯤ ꯂꯣꯏꯔꯦ꯫ "ꯑꯩꯁꯨ ꯆꯠꯂꯒꯦ, ꯃꯇꯝ ꯑꯁꯤ ꯊꯦꯡꯈ꯭ꯔꯦ, ꯅꯪꯁꯨ ꯂꯩꯍꯧꯔꯣꯀꯣ꯫" ꯑꯁꯤ ꯍꯥꯏꯔꯒ ꯅꯨꯄꯤ ꯑꯗꯨ ꯆꯠꯈꯤꯔꯝꯃꯤ꯫ ꯃꯊꯪꯒꯤ ꯅꯨꯃꯤꯠꯅꯤ꯫ ꯅꯨꯄꯤ ꯑꯗꯨ ꯊꯨꯅ ꯌꯥꯡꯅ ꯂꯝꯂꯦꯟ ꯄꯥꯠꯂꯣꯏ ꯇꯥꯕ ꯂꯩꯔꯛ ꯑꯗꯨ ꯇꯝꯅ ꯆꯠꯂꯤ꯫ ꯃꯍꯥꯛꯅ ꯆꯠꯂꯤꯕ ꯃꯐꯝ ꯑꯗꯨ ꯄꯤꯌꯥꯏꯅꯨꯒꯤ ꯃꯃꯥ ꯒꯨꯔꯨ ꯑꯣꯏꯔꯤꯕꯤ ꯑꯃꯨꯔꯩꯒꯤ ꯃꯌꯨꯝꯗꯅꯤ꯫ ꯅꯨꯃꯤꯠ ꯑꯗꯨ ꯄꯤꯌꯥꯏꯅꯨꯁꯨ ꯃꯃꯥꯒꯤ ꯁꯪꯒꯥꯏ ꯑꯗꯨꯗ ꯂꯩꯔꯝꯃꯤ꯫ ꯅꯨꯄꯤ ꯑꯗꯨꯗꯒꯤ ꯄꯤꯌꯥꯏꯅꯨꯅ ꯆꯍꯤ ꯈꯔꯗꯤ ꯍꯜꯂꯤ꯫ ꯅꯨꯄꯤ ꯑꯗꯨꯕꯨ ꯎꯔꯗꯨꯅ ꯄꯤꯌꯥꯏꯅꯨꯅ ꯍꯥꯏꯔꯛꯂꯝꯃꯤ, "ꯏꯅꯥꯎ, ꯎꯗ ꯀꯨꯏꯔꯦꯗ, ꯅꯪꯕꯨ ꯏꯃꯥꯒꯤ ꯁꯪꯒꯥꯏ ꯑꯁꯤꯗ ꯑꯁꯨꯃꯛ ꯂꯥꯛꯂꯤꯕ꯭ꯔꯥ?" ꯅꯨꯄꯤ ꯑꯗꯨꯅ, "ꯂꯥꯛꯂꯤꯕꯅꯤ, ꯋꯥ ꯑꯃ ꯈꯟꯅꯒꯦ ꯍꯥꯏꯗꯅ꯫ ꯏꯆꯦꯁꯨ ꯃꯐꯝ ꯑꯁꯤꯗ ꯂꯩꯔꯝꯂꯤꯕꯁꯤꯕꯨ ꯑꯣꯟꯊꯣꯛꯅ ꯃꯇꯥꯡ ꯆꯥꯅꯔꯦ꯫" ꯃꯃꯤꯠ ꯑꯗꯨꯅ ꯃꯃꯥ ꯒꯨꯔꯨ ꯑꯗꯨꯕꯨ ꯌꯦꯡꯅ ꯌꯥꯋꯥ ꯃꯈꯥ ꯇꯥꯔꯛꯂꯝꯃꯤ, "ꯏꯃꯥ, ꯋꯥꯐꯝ ꯑꯃ ꯇꯥꯟꯅꯗꯕ ꯌꯥꯗ꯭ꯔꯦ꯫" ꯑꯃꯨꯔꯩꯅ, "ꯐꯤꯗꯥ ꯑꯗꯨꯗ ꯑꯃꯨꯛꯇ ꯍꯥꯟꯅ ꯐꯝꯈꯣꯅꯦꯍꯦ ꯅꯪꯕꯣ꯫" ꯅꯨꯄꯤ ꯑꯗꯨ ꯐꯝꯊꯩ꯫ ꯑꯃꯨꯔꯩꯅ, "ꯀꯔꯤ ꯋꯥꯅꯣ ꯍꯦꯛꯇꯃꯛ ꯍꯥꯏꯌꯨ꯫" ꯅꯨꯄꯤ ꯑꯗꯨꯅ ꯉꯔꯥꯡ ꯅꯨꯃꯤꯠ ꯃꯍꯥꯛꯅ ꯅꯨꯡꯒꯥꯔꯩꯒꯤ ꯃꯌꯨꯝꯗ ꯊꯦꯡꯅꯔꯛꯈꯤꯕ ꯎꯔꯛꯈꯤꯕ ꯄꯣꯠꯁꯛ ꯊꯧꯗꯣꯛ ꯑꯗꯨꯕꯨ ꯋꯥꯔꯤ ꯑꯣꯏꯅ ꯂꯤꯗꯨꯅ ꯃꯆꯤꯜ ꯑꯗꯨꯗ ꯇꯝꯗꯨꯅ ꯈꯪꯍꯜꯂꯝꯃꯤ꯫ ꯑꯃꯨꯔꯩꯅ, "ꯄꯣꯠꯁꯛ ꯑꯗꯨ ꯁꯣꯏꯗꯅ ꯃꯅꯤꯌꯥꯏ ꯑꯣꯏꯕ ꯑꯣꯏꯒꯅꯤ꯫ ꯃꯅꯤꯌꯥꯏ ꯑꯣꯏꯕꯅ ꯇꯥꯏꯕꯪ ꯑꯁꯤꯒꯤ ꯂꯛꯇ ꯁꯥꯊꯨꯞꯂꯤ ꯍꯥꯏꯕ ꯋꯥꯐꯝ ꯑꯁꯤ ꯑꯈꯪ ꯑꯍꯩ ꯒꯨꯔꯨꯁꯤꯡꯅ ꯇꯠꯇꯅ ꯍꯥꯏꯔꯝꯈꯤꯕ ꯋꯥꯐꯝꯅꯤ꯫ ꯃꯗꯨꯒꯤ ꯇꯪꯗꯥꯡꯕ ꯃꯐꯝ ꯑꯗꯨꯕꯨ ꯑꯩꯈꯣꯏꯅꯁꯨ ꯊꯤꯔꯤꯕꯅꯤ꯫ ꯑꯗꯨꯕꯨ ꯍꯧꯖꯤꯛꯇꯤ ꯅꯍꯥꯛꯅ ꯀꯦꯀꯨ ꯂꯣꯠꯂꯤꯕ ꯃꯐꯝ ꯑꯗꯨ ꯈꯪꯂꯦꯗꯅ꯫" ꯄꯤꯌꯥꯏꯅꯨꯅ, "ꯏꯃꯥ, ꯄꯣꯠꯁꯛ ꯑꯗꯨꯕꯨ ꯐꯪꯅꯕ ꯏꯈꯨꯠ ꯆꯟꯅꯕ ꯍꯣꯠꯅꯕꯗ ꯅꯆꯥ ꯑꯩꯈꯣꯏꯁꯨ ꯊꯧꯔꯥꯡ ꯌꯥꯖꯒꯦ꯫ ꯏꯅꯥꯎꯅꯨꯄꯤ ꯑꯁꯤꯅ ꯇꯝꯂꯤꯕ ꯄꯥꯎ ꯑꯁꯤꯅ ꯍꯧꯖꯤꯛ ꯍꯧꯖꯤꯛꯀꯤ ꯑꯣꯏꯅ ꯃꯈꯣꯏꯒꯤ ꯌꯨꯝꯗ ꯂꯩꯔꯣꯜ ꯆꯟꯗꯨꯅ ꯂꯩꯔꯤ꯫ ꯃꯇꯝ ꯑꯁꯤ ꯀꯨꯏꯊꯗ꯭ꯔꯤꯉꯩ ꯄꯣꯔꯝ ꯑꯗꯨꯕꯨ ꯁꯤꯜꯂꯒ ꯊꯕꯛ ꯑꯁꯤ ꯊꯨꯅ ꯌꯥꯡꯅ ꯇꯧꯍꯧꯅꯕ ꯍꯣꯠꯅꯁꯤ꯫" ꯑꯃꯨꯔꯩꯅ, "ꯃꯗꯨ ꯄꯨꯝꯅꯃꯛꯀꯤ ꯄꯣꯔꯝ ꯏꯃꯥꯅ ꯁꯤꯟꯒꯅꯤ꯫ ꯋꯥꯈꯜ ꯍꯥꯟꯅ ꯅꯤꯡꯊꯤꯅ ꯇꯧꯗꯕ ꯌꯥꯗꯦ꯫ ꯉꯁꯤꯒꯤ ꯅꯨꯃꯤꯠ ꯑꯁꯤꯃꯗꯤ ꯅꯈꯣꯏ ꯄꯨꯟꯅ ꯏꯃꯥꯒꯤ ꯑꯁꯤꯗ ꯂꯩꯔꯣ꯫ ꯑꯗꯨꯒ ꯋꯥꯐꯝ ꯑꯁꯤꯒꯤ ꯃꯇꯥꯡꯗ ꯅꯤꯡꯊꯤꯅ ꯈꯟꯅꯔꯁꯤ꯫" ꯍꯣꯏ ꯍꯥꯏꯅꯗꯨꯅ ꯃꯈꯣꯏ ꯑꯅꯤꯃꯛꯁꯨ ꯃꯐꯝ ꯑꯗꯨꯗ ꯂꯩꯔꯤ꯫ ꯅꯨꯃꯤꯗꯥꯡꯒꯤ ꯃꯇꯝꯅꯤ꯫ ꯃꯈꯣꯏ ꯑꯍꯨꯝ ꯑꯗꯨ ꯄꯨꯟꯅ ꯐꯝꯃꯤꯟꯅꯩ꯫ ꯑꯃꯨꯔꯩ ꯋꯥꯈꯜ ꯇꯧꯏ꯫ ꯀꯔꯤ ꯀꯃꯥꯏꯅ ꯇꯧꯁꯤꯒꯦ ꯈꯜꯂꯤ꯫ ꯀꯣꯟꯅꯊꯪꯗ ꯋꯥꯈꯜ ꯑꯗꯨ ꯈꯟꯗꯨꯅ ꯍꯥꯏꯔꯛꯂꯝꯃꯤ, "ꯃꯈꯣꯏꯒꯤ ꯃꯌꯨꯝꯒ ꯈꯔ ꯅꯛꯅꯕꯁꯤꯗꯤ ꯅꯪꯅ ꯑꯣꯏꯔꯦ꯫ ꯊꯕꯛ ꯑꯁꯤ ꯅꯪꯅ ꯑꯣꯏꯅ ꯄꯥꯡꯕ ꯇꯥꯔꯦ꯫ ꯃꯤ ꯄꯣꯡ ꯌꯥꯝꯅ ꯇꯧꯔꯕꯁꯨ ꯅꯨꯡꯉꯥꯏꯔꯣꯏ꯫ ꯑꯗꯨꯅ ꯅꯊꯟꯗ ꯍꯦꯛ ꯄꯥꯡꯂꯣ꯫ ꯄꯣꯔꯝ ꯑꯁꯤꯒꯤ ꯃꯇꯨꯡ ꯏꯟꯅ ꯄꯣꯠꯁꯛ ꯑꯗꯨꯕꯨ ꯂꯧꯅꯤꯡꯉꯥꯏ ꯃꯐꯝ ꯑꯗꯨꯗ ꯅꯪꯅ ꯍꯦꯛꯇꯃꯛ ꯑꯌꯨꯛ ꯅꯨꯡꯊꯤꯜ ꯃꯔꯛꯇ ꯆꯪꯁꯤꯜꯂꯨꯕꯗꯤ ꯃꯌꯥꯔꯣꯏ꯫ ꯑꯍꯤꯡꯒꯤ ꯃꯇꯝ ꯑꯃ ꯉꯥꯏꯕ ꯇꯥꯏ꯫" ꯅꯨꯄꯤ ꯑꯗꯨꯅ, "ꯑꯍꯤꯡꯒꯤ ꯃꯇꯝ ꯍꯥꯏꯔꯤꯕꯁꯤꯕꯨ ꯃꯗꯨꯕꯨ ꯑꯣꯏꯕ ꯌꯥꯒꯗ꯭ꯔꯅꯦ? ꯑꯍꯤꯡꯒꯤ ꯃꯇꯝ ꯑꯗꯨꯗ ꯃꯌꯨꯝ ꯌꯨꯝꯖꯥꯎ ꯑꯗꯨꯒꯤ ꯊꯣꯡꯖꯥꯎ ꯄꯨꯝꯕ ꯆꯦꯠꯆꯦꯠ ꯂꯣꯟꯁꯤꯟꯗꯨꯅ ꯇꯨꯝꯅ ꯍꯤꯞꯅꯕ ꯃꯇꯝꯅꯤ꯫ ꯃꯗꯨꯗ ꯀꯔꯝꯅ ꯑꯩꯅ ꯆꯪꯂꯨꯔꯒꯗꯕꯅꯣ?" ꯑꯃꯨꯔꯩꯅ, "ꯑꯗꯨꯁꯨ ꯆꯨꯝꯃꯤ꯫ ꯑꯗꯨꯝꯅ ꯌꯥꯔꯣꯏꯗꯕ ꯑꯣꯏꯔꯒꯅ ꯑꯁꯨꯝꯅ ꯑꯃꯨꯛ ꯑꯣꯏꯅ ꯇꯧꯕ ꯇꯥꯏ꯫ ꯃꯐꯝ ꯑꯗꯨꯗ ꯅꯪꯅ ꯃꯝꯁꯤꯜꯂꯛꯇ꯭ꯔꯤꯉꯩ ꯃꯇꯝꯗ ꯂꯣꯟꯅ ꯆꯪꯗꯨꯅ ꯃꯆꯤ ꯑꯃꯗ ꯂꯣꯠꯇꯨꯅ ꯂꯩꯒꯗꯕꯅꯤ꯫ ꯍꯣꯔꯦꯟ ꯃꯈꯣꯏꯅ ꯇꯨꯝꯅ ꯍꯤꯞꯅꯈ꯭ꯔꯕ ꯃꯇꯝ ꯑꯗꯨꯗ ꯄꯣꯔꯝ ꯑꯗꯨꯕꯨ ꯊꯧꯔꯥꯡꯕ ꯇꯥꯏ꯫ ꯑꯁꯨꯝꯅ ꯇꯧꯔꯁꯤ꯫ ꯃꯁꯤ ꯅꯠꯇꯅ ꯑꯇꯣꯞꯄ ꯎꯄꯥꯏ ꯂꯩꯔꯣꯏꯗꯧꯔꯤ꯫" ꯅꯨꯄꯤ ꯑꯗꯨꯅ, "ꯐꯔꯦ ꯑꯗꯨꯗꯤ ꯏꯃꯥ, ꯏꯃꯥꯅ ꯍꯥꯏꯔꯤꯕ ꯋꯥꯐꯝ ꯑꯗꯨꯃꯛ ꯑꯩ ꯉꯝꯅꯕ ꯄꯥꯡꯂꯒꯦ꯫ ꯏꯃꯥꯅ ꯊꯧꯖꯥꯟꯕꯤꯌꯨ꯫" ꯋꯥꯐꯝ ꯑꯁꯤꯗ ꯌꯥꯅꯗꯨꯅ ꯅꯨꯃꯤꯠ ꯉꯥꯏꯗꯨꯅ ꯂꯩꯅꯈ꯭ꯔꯦ꯫ ꯅꯨꯃꯤꯠ ꯑꯗꯨꯅꯤ ꯅꯨꯄꯤ ꯑꯗꯨ ꯃꯊꯟꯇ ꯅꯨꯡꯒꯥꯔꯩꯒꯤ ꯃꯌꯨꯝ ꯇꯝꯅ ꯆꯠꯂꯤ꯫ ꯃꯐꯝ ꯑꯃꯗ ꯐꯝꯂꯒ ꯃꯇꯥꯡ ꯇꯥꯟꯖꯥ ꯆꯥꯕ ꯃꯇꯝ ꯑꯃ ꯉꯥꯏꯗꯨꯅ ꯂꯩꯔꯤ꯫ ꯃꯊꯃꯣꯏ ꯑꯗꯨꯗ ꯃꯅꯤꯌꯥꯏ ꯑꯣꯏꯕ ꯑꯗꯨꯗꯅꯤ ꯃꯍꯥꯛꯅ ꯈꯜꯂꯤꯕꯁꯤ꯫ ꯑꯁꯨꯝꯅ ꯂꯩꯔꯛꯄꯗ ꯅꯨꯃꯤꯠ ꯑꯗꯨ ꯃꯀꯣꯜ ꯆꯪꯈ꯭ꯔꯦ꯫ ꯅꯨꯡꯒꯥꯔꯩ ꯑꯗꯨꯁꯨ ꯃꯈꯨꯠꯇ ꯀꯣꯜ ꯑꯃ ꯄꯥꯏ, ꯃꯃꯥꯡ ꯊꯪꯕꯗ ꯂꯩꯔꯤꯕ ꯄꯨꯈ꯭ꯔꯤ ꯑꯗꯨꯗ ꯏꯁꯤꯡ ꯁꯣꯛꯄ ꯆꯠꯈ꯭ꯔꯦ꯫ ꯃꯆꯥꯅꯨꯄꯥ ꯀꯣꯏꯔꯦꯟꯉꯝꯕꯗꯨ ꯄꯤꯛꯂꯤ, ꯃꯔꯣꯜ ꯊꯣꯛꯇ꯭ꯔꯤ꯫ ꯑꯗꯨꯕꯨ ꯇꯥꯏꯕꯪ ꯋꯥꯈꯜꯗꯤ ꯅꯤꯡꯊꯤꯅ ꯇꯥꯔꯒꯨꯝ ꯃꯥꯡꯒꯣꯜ ꯑꯗꯨꯗ ꯁꯥꯟꯅꯗꯨꯅ ꯂꯩꯔꯤ꯫ ꯅꯨꯄꯤ ꯑꯗꯨꯅ ꯈꯜꯂꯤ, "ꯃꯇꯝ ꯑꯁꯤ ꯑꯁꯤꯗꯒꯤ ꯑꯃꯨꯛ ꯊꯦꯡꯖꯤꯟꯈ꯭ꯔꯕꯗꯤ ꯄꯣꯔꯝ ꯑꯁꯤ ꯑꯃꯥꯡꯕ ꯑꯣꯏꯕ ꯌꯥꯏ꯫ ꯅꯨꯡꯒꯥꯔꯩꯅ ꯑꯋꯥꯡ ꯄꯨꯈ꯭ꯔꯤ ꯑꯁꯣꯝꯗ ꯆꯠꯈ꯭ꯔꯤꯉꯩꯗ ꯏꯃꯨꯡ ꯑꯁꯤꯗ ꯍꯦꯛꯇꯃꯛ ꯆꯪꯍꯧꯔꯒꯦ꯫ ꯃꯍꯥꯛꯀꯤ ꯂꯩꯔꯤꯕ ꯃꯆꯥꯅꯨꯄꯥ ꯑꯁꯤꯗꯤ ꯃꯔꯣꯜꯕꯨ ꯊꯣꯛꯇ꯭ꯔꯤꯕꯅꯤꯅ ꯀꯔꯤꯁꯨ ꯈꯪꯂꯣꯏ꯫ ꯎꯔꯕꯁꯨ꯫" ꯋꯥꯈꯜ ꯑꯁꯤ ꯈꯟꯗꯨꯅ ꯃꯈꯣꯡ ꯑꯗꯨ ꯊꯨꯅ ꯌꯥꯡꯅ ꯊꯥꯡꯗꯨꯅ ꯃꯥꯡꯒꯣꯜ ꯑꯗꯨꯗ ꯀꯥꯈꯠ ꯃꯌꯨꯝ ꯑꯗꯨ ꯇꯝꯅ ꯆꯪꯈ꯭ꯔꯦ꯫ ꯃꯍꯥꯛꯅ ꯆꯪꯈ꯭ꯔꯤꯕꯗꯨ ꯀꯣꯏꯔꯦꯟꯉꯝꯕ ꯃꯃꯤꯠ ꯑꯗꯨꯅ ꯎꯔꯤ꯫ ꯎꯔꯕꯁꯨ ꯃꯔꯣꯜ ꯑꯗꯨ ꯊꯣꯛꯄ ꯉꯝꯗꯕꯅ ꯀꯔꯤꯁꯨ ꯍꯥꯏꯕ ꯉꯝꯗ꯭ꯔꯤ꯫ ꯅꯨꯄꯤ ꯑꯗꯨ ꯌꯨꯝꯌꯥꯏ ꯀꯥ ꯃꯆꯤ ꯑꯃꯗ ꯆꯪꯁꯤꯟꯗꯨꯅ ꯂꯣꯠꯅꯕ ꯃꯐꯝ ꯌꯦꯡꯏ꯫ ꯅꯨꯡꯒꯥꯔꯦ ꯑꯗꯨ ꯏꯁꯤꯡ ꯁꯣꯛꯇꯨꯅ ꯀꯥꯈꯠꯂꯛꯂꯝꯃꯤ꯫ ꯃꯥꯡꯒꯣꯜꯗ ꯐꯝꯂꯤꯕ ꯀꯣꯏꯔꯦꯟꯉꯝꯕꯅ ꯃꯈꯨꯠ ꯑꯗꯨꯅ ꯏꯃꯨꯡ ꯑꯗꯣꯝꯗ ꯊꯤꯟ, ꯃꯆꯤꯜ ꯑꯗꯨꯗ ꯉꯪꯗꯨꯅ ꯂꯩ꯫ ꯃꯍꯥꯛꯅ ꯍꯥꯏꯅꯤꯡꯂꯤꯕꯗꯣ ꯀꯔꯤꯅꯣ ꯍꯥꯏꯕ ꯅꯨꯡꯒꯥꯔꯦ ꯋꯥꯈꯜ ꯇꯥꯕ ꯉꯝꯖꯗꯦ꯫ ꯅꯨꯡꯒꯥꯔꯦ, "ꯏꯃꯥꯒꯤ ꯄꯔꯤ ꯆꯥꯎꯗ꯭ꯔꯤꯕ, ꯀꯔꯤꯅꯣ ꯅꯍꯥꯛꯅ ꯍꯥꯏꯔꯤꯕꯗꯨꯕꯨ? ꯏꯃꯥꯗꯤ ꯋꯥꯈꯜꯕꯨ ꯇꯥꯗ꯭ꯔꯦ꯫" ꯃꯆꯥꯒꯤ ꯃꯇꯧ ꯑꯗꯨꯗ ꯅꯤꯡꯉꯥꯏ ꯇꯧꯔꯤꯕꯣꯏ ꯈꯟꯗꯨꯅ ꯑꯃꯨꯛꯁꯨ ꯊꯦꯝꯖꯤꯜꯂꯤ꯫ ꯑꯗꯨꯕꯨ ꯃꯈꯨꯠ ꯑꯗꯨꯅ ꯏꯃꯨꯡ ꯑꯗꯣꯝꯗ ꯊꯤꯟꯕꯗꯤ ꯂꯦꯞꯇꯦ꯫ ꯃꯆꯥꯒꯤ ꯑꯃꯨꯛꯇ ꯎꯈꯤꯗ꯭ꯔꯤꯕ ꯃꯇꯧ ꯑꯗꯨꯗ ꯅꯨꯡꯒꯥꯔꯦ ꯃꯕꯨꯛꯅꯤꯡ ꯑꯗꯨꯗ ꯆꯤꯡꯅꯕ ꯐꯥꯎꯔꯤ꯫ "ꯏꯆꯥꯁꯤꯅ ꯍꯥꯏꯔꯤꯕꯁꯤꯕꯨ ꯀꯔꯤꯕꯨ ꯑꯣꯏꯔꯤꯅꯣ? ꯃꯈꯨꯠ ꯑꯁꯤꯅ ꯏꯃꯨꯡ ꯑꯁꯤꯗ ꯑꯁꯨꯃꯛ ꯊꯤꯟꯗꯨꯅ ꯂꯩꯔꯤꯕꯁꯤꯕꯨ ꯀꯔꯤꯒꯤꯅꯣ? ꯏꯃꯨꯡ ꯑꯁꯤꯗ ꯀꯔꯤꯕꯨ ꯂꯩꯈ꯭ꯔꯕꯖꯥꯠꯅꯣ?" ꯋꯥꯈꯜꯗ ꯑꯁꯤ ꯈꯟꯗꯨꯅ ꯅꯨꯡꯒꯥꯔꯦ ꯃꯆꯥ ꯑꯗꯨꯕꯨ ꯄꯝ ꯏꯃꯨꯡ ꯑꯗꯨꯗ ꯆꯪꯂꯛꯇꯨꯅ ꯃꯃꯤꯠ ꯑꯗꯨꯅ ꯀꯣꯏꯌꯦꯡ ꯌꯦꯡꯏ꯫ ꯂꯣꯠꯇꯨꯅ ꯂꯩꯔꯤꯕꯤ ꯅꯨꯄꯤ ꯑꯗꯨ ꯄꯥꯈꯠꯄꯅ ꯂꯣꯏꯈ꯭ꯔꯦ꯫ ꯃꯍꯥꯛꯅ ꯂꯣꯠꯂꯤꯕꯗꯨ ꯎꯈ꯭ꯔꯒꯅꯤ ꯈꯟꯗꯨꯅ ꯂꯣꯠꯂꯤꯕ ꯃꯐꯝ ꯑꯗꯨ ꯍꯣꯡꯗꯣꯛꯅꯕ ꯈꯟꯖꯩ꯫ ꯊꯨꯅ ꯌꯥꯡꯅ ꯂꯥꯏꯅꯤꯡꯊꯧ ꯀꯥꯒꯤ ꯀꯥꯆꯤꯜ ꯈꯨꯕꯝ ꯑꯗꯨꯗ ꯃꯈꯣꯡ ꯑꯗꯨꯅ ꯅꯦꯠꯇꯨꯅ ꯆꯪꯁꯤꯜꯂꯤ꯫ ꯑꯃꯝꯕ ꯃꯔꯨꯝ ꯑꯗꯨꯗ ꯄꯥꯛꯊꯗꯨꯅ ꯂꯨꯝꯗꯨꯅ ꯂꯩ꯫ ꯅꯨꯡꯒꯥꯔꯦ ꯑꯗꯨ ꯏꯃꯨꯡ ꯑꯗꯨꯗ ꯁꯤꯟ ꯊꯨꯡꯅ ꯀꯔꯤ ꯂꯩꯒꯦ ꯍꯥꯏꯗꯨꯅ ꯊꯤꯖꯩ꯫ "ꯀꯔꯤꯁꯨ ꯂꯩꯇꯦꯗ, ꯏꯃꯨꯡ ꯑꯁꯤꯗ ꯀꯔꯤꯕꯨ ꯂꯩꯔꯝꯒꯗꯕꯅꯣ? ꯀꯣꯏꯔꯦꯟ, ꯅꯪ ꯑꯃꯀꯣ ꯏꯃꯥꯕꯨ ꯍꯦꯛ ꯄꯥꯈꯠꯍꯜꯂꯤ꯫" ꯃꯃꯤꯠ ꯑꯗꯨꯅ ꯂꯥꯏꯅꯤꯡꯊꯧ ꯀꯥ ꯑꯗꯨꯗ ꯑꯃꯨꯛ ꯌꯦꯡꯅ ꯍꯥꯏꯔꯛꯂꯝꯃꯤ, "ꯃꯁꯤꯗꯗꯤ ꯀꯔꯤꯁꯨ ꯂꯩꯔꯝꯂꯣꯏꯗ꯫" ꯋꯥꯈꯜꯗ ꯑꯁꯤ ꯈꯟꯗꯨꯅ ꯃꯐꯝ ꯑꯗꯨꯗ ꯆꯪꯂꯨꯗ꯭ꯔꯤ꯫ ꯆꯥꯛꯈꯨꯝꯂꯣꯝꯗ ꯑꯗꯨꯃꯛ ꯆꯪꯗꯨꯅ ꯅꯨꯃꯤꯗꯥꯡꯒꯤ ꯇꯔꯥ ꯑꯗꯨ ꯊꯣꯡꯅꯕ ꯊꯧꯔꯥꯡꯈꯤ꯫ ꯂꯥꯏꯅꯤꯡꯊꯧꯒꯤ ꯃꯄꯥ ꯑꯗꯨꯗ ꯈꯣꯡꯅꯦꯠꯅꯗꯨꯅ ꯂꯨꯝꯂꯤꯕꯤ ꯅꯨꯄꯤ ꯑꯗꯣ ꯑꯊꯦꯡꯕ ꯃꯇꯝ, ꯑꯁꯦꯡꯕ ꯇꯥꯟꯖꯥ ꯉꯥꯏꯗꯨꯅ ꯂꯩꯔꯤ꯫ ꯃꯕꯨꯛ ꯅꯥꯀꯜ ꯑꯗꯨꯗ ꯃꯆꯤꯜ ꯇꯨꯝꯕ ꯌꯣꯠꯆꯩ ꯃꯇꯦꯛ ꯑꯃꯁꯨ ꯁꯦꯠꯅ ꯌꯦꯠꯂꯤ꯫ ꯑꯁꯨꯝꯅ ꯅꯨꯡꯒꯥꯔꯩꯁꯨ ꯅꯨꯃꯤꯗꯥꯡꯒꯤ ꯇꯔꯥ ꯑꯗꯨ ꯊꯣꯡꯕ ꯂꯣꯏꯗꯨꯅ ꯃꯆꯥ ꯄꯤꯁꯛ ꯑꯗꯨꯒ ꯄꯨꯟꯅ ꯆꯤꯟꯗꯝꯃꯤꯟꯅꯔꯤ꯫ ꯀꯣꯜ-ꯂꯤꯛ ꯋꯥꯏꯔꯝ ꯑꯗꯨ ꯂꯣꯏꯁꯤꯜꯂꯗꯨꯅ ꯊꯪꯅꯅ ꯂꯩꯔꯤꯕ ꯀꯥ ꯑꯗꯨꯗ ꯆꯪꯗꯨꯅ ꯐꯃꯨꯡ ꯑꯗꯨꯗ ꯃꯆꯥꯒ ꯄꯨꯟꯅ ꯇꯨꯝꯃꯤꯟꯅꯈ꯭ꯔꯦ꯫ ꯍꯧꯖꯤꯛꯇꯤ ꯑꯊꯦꯡꯕ ꯑꯍꯤꯡꯒꯤ ꯃꯇꯝ ꯍꯥꯏꯕꯗꯨ ꯑꯣꯏꯔꯦ꯫ ꯅꯨꯄꯤ ꯑꯗꯨꯅ ꯈꯟꯖꯩ, "ꯃꯇꯝ ꯑꯁꯤ ꯆꯞ ꯆꯥꯔꯦ꯫ ꯅꯨꯡꯒꯥꯔꯩꯒꯤ ꯅꯥꯈꯣꯛꯀꯤ ꯃꯈꯣꯜ ꯑꯁꯤꯅ ꯇꯥꯔꯤꯕꯁꯤ ꯊꯤꯟꯊꯕ ꯌꯥꯗ꯭ꯔꯦ ꯑꯩꯍꯥꯛ꯫" ꯋꯥꯈꯜꯗ ꯑꯁꯤ ꯈꯟꯗꯨꯅ ꯅꯨꯄꯤ ꯑꯗꯨ ꯃꯐꯝ ꯑꯗꯨꯗꯒꯤ ꯊꯣꯛꯂꯛꯏ꯫ ꯃꯃꯤꯠ ꯑꯗꯨ ꯍꯩꯅ ꯁꯤꯡꯅ ꯌꯦꯡꯏ꯫ ꯑꯁꯨꯝꯅ ꯂꯝꯌꯥꯏ ꯑꯗꯨꯗ ꯃꯌꯥꯏ ꯆꯕꯨꯛꯇ ꯃꯈꯨꯠ ꯑꯗꯨꯅ ꯌꯣꯠꯆꯩ ꯑꯗꯨ ꯄꯥꯏ ꯂꯩꯕꯥꯛ ꯑꯗꯨ ꯇꯧꯕ ꯍꯧꯔꯦ꯫ ꯑꯁꯨꯝ ꯇꯧꯏ, ꯑꯗꯨꯕꯨ ꯃꯤꯠꯃꯥꯡꯗ ꯐꯨꯝꯈꯤꯕ ꯄꯣꯠꯁꯛ ꯑꯗꯨꯗꯤ ꯊꯦꯡꯅꯔꯦ꯫ ꯃꯗꯨꯗ ꯋꯥꯈꯜꯗ ꯈꯜꯂꯤ, "ꯀꯔꯤꯅꯣꯗ, ꯅꯍꯥꯟ ꯅꯨꯡꯒꯥꯔꯤꯅ ꯐꯨꯝꯈꯤꯕ ꯃꯐꯝ ꯑꯗꯨꯗꯤ ꯑꯁꯤꯃꯛꯇꯗꯅꯤ꯫ ꯑꯗꯨꯒ ꯃꯁꯤꯗ ꯂꯩꯔꯝꯗ꯭ꯔꯤꯕꯁꯤꯕꯨ ꯀꯔꯤꯒꯤꯅꯣ? ꯑꯩꯅ ꯊꯤꯔꯤꯕ ꯃꯐꯝ ꯑꯁꯤꯕꯨ ꯑꯣꯟꯅꯔꯕ꯭ꯔꯅꯦ? ꯑꯣꯟꯅꯗꯦ꯫" ꯅꯨꯄꯤ ꯑꯗꯨ ꯃꯈꯥ ꯇꯥꯅ ꯂꯩꯕꯥꯛ ꯑꯗꯨꯕꯨ ꯇꯧꯗꯨꯅ ꯊꯤ꯫ ꯑꯁꯨꯝ ꯊꯤꯕꯗ ꯐꯅ ꯌꯥꯝꯅ ꯂꯨꯅ ꯂꯩꯕꯥꯛ ꯑꯗꯨ ꯇꯧꯊꯣꯛꯂꯤ, ꯑꯗꯨꯕꯨ ꯄꯣꯠꯁꯛ ꯑꯗꯨꯗꯤ ꯑꯗꯨꯃꯛ ꯐꯪꯕ ꯀꯧꯕ ꯂꯩꯇ꯭ꯔꯦ꯫ ꯃꯇꯝꯗꯨ ꯑꯗꯨꯃꯛ ꯍꯧꯖꯤꯟꯈꯤꯕꯅ ꯑꯃꯝ ꯑꯉꯥꯟ ꯑꯗꯨ ꯁꯤꯟꯅꯔꯛꯀꯗꯧꯔꯤ꯫ ꯅꯨꯄꯤ ꯑꯗꯨ ꯃꯐꯝ ꯑꯗꯨꯗ ꯄꯟꯊꯅ ꯂꯩꯕ ꯆꯨꯝꯂꯔꯣꯏ ꯈꯟ ꯃꯃꯥꯡ ꯊꯣꯡ ꯑꯗꯨ ꯇꯞꯅ ꯍꯥꯡꯗꯣꯛꯏ꯫ ꯃꯐꯝ ꯑꯗꯨꯗꯒꯤ ꯊꯣꯛꯂꯛꯇꯨꯅ ꯏꯊꯥꯏ ꯄꯣꯛꯄꯤ ꯇꯝꯅ ꯈꯣꯡꯂꯦꯡꯈ꯭ꯔꯦ꯫ ꯃꯊꯪꯒꯤ ꯅꯨꯃꯤꯠꯅꯤ꯫ ꯃꯍꯧꯁꯥꯒꯨꯝ ꯅꯨꯡꯒꯥꯔꯩꯗꯨ ꯉꯟꯅ ꯍꯧꯒꯠꯆꯩ꯫ ꯃꯍꯥꯛꯀꯤ ꯀꯥꯗꯨꯗꯒꯤ ꯊꯣꯛꯂꯛꯄꯗ ꯂꯝꯌꯥꯏ ꯀꯥꯗꯨꯗ ꯑꯣꯏꯔꯝꯂꯤꯕ ꯐꯤꯕꯝ ꯑꯗꯨ ꯃꯃꯤꯠ ꯑꯗꯨꯅ ꯎꯔꯤ꯫ ꯃꯁꯥꯗꯨ ꯉꯛꯆꯩ꯫ "ꯑꯦ, ꯀꯔꯤꯅꯣ ꯂꯝꯌꯥꯏ ꯀꯥ ꯑꯁꯤꯗ ꯇꯧꯔꯝꯂꯤꯕꯁꯤꯗꯤ? ꯁꯒꯨꯟꯕꯨ ꯇꯧꯔꯦꯗꯅ꯫ ꯀꯔꯝꯅꯅꯣ? ꯂꯩꯕꯥꯛ ꯑꯁꯤ ꯂꯣꯏꯅꯃꯛ ꯇꯧꯈꯥꯏꯔꯝꯂꯦ꯫" ꯃꯊꯟꯗ ꯋꯥꯈꯜ ꯑꯗꯨ ꯐꯨꯝꯕꯪꯅꯔꯤ꯫ ꯀꯔꯤꯅꯣ ꯍꯥꯏꯕ ꯈꯪꯖꯗ꯭ꯔꯦ꯫ ꯑꯃꯨꯛ ꯃꯈꯨꯠ ꯑꯗꯨꯅ ꯃꯃꯥꯡ ꯊꯣꯡ ꯑꯗꯨꯕꯨ ꯍꯥꯡꯗꯣꯛꯀꯦ ꯍꯥꯏꯗꯨꯅ ꯇꯧꯖꯩ꯫ ꯊꯣꯡꯒꯤ ꯅꯥꯇꯩ ꯑꯁꯤꯁꯨ ꯍꯥꯡꯗꯣꯛꯂꯝꯂꯦꯗꯅ꯫ ꯄꯨꯝꯅꯃꯛ ꯑꯁꯤ ꯀꯅꯥꯒꯨꯝꯕ ꯑꯃꯅ ꯁꯣꯏꯗꯅ ꯑꯣꯏꯒꯅꯤ꯫ ꯅꯨꯡꯒꯥꯔꯩ ꯃꯥꯡꯒꯣꯜ ꯑꯗꯨꯗ ꯐꯝ ꯊꯧꯗꯣꯛ ꯑꯗꯨꯒꯤ ꯃꯇꯥꯡꯗ ꯋꯥꯈꯜ ꯃꯨꯟꯅ ꯇꯧꯏ꯫ "ꯃꯍꯥꯛ ꯁꯣꯏꯗꯅ ꯑꯣꯏꯒꯅꯤ꯫ ꯅꯨꯃꯤꯠ ꯑꯗꯨꯗꯅꯤ ꯏꯊꯥꯏ ꯄꯣꯛꯄꯤꯒꯤ ꯅꯨꯄꯤ ꯑꯗꯨꯅ ꯌꯨꯝ ꯑꯁꯤꯗ ꯂꯥꯛꯇꯨꯅ ꯃꯍꯥꯛꯀ ꯄꯨꯟꯅ ꯃꯐꯝ ꯑꯁꯤꯗ ꯄꯣꯠꯁꯛ ꯑꯗꯨꯕꯨ ꯐꯨꯝꯅꯕ ꯊꯧꯔꯥꯡꯈꯤꯕꯗꯣ꯫ ꯄꯣꯠꯁꯛ ꯑꯗꯨꯕꯨ ꯃꯤꯍꯧꯕꯒꯤ ꯀꯔꯥꯝ ꯆꯥꯎꯕꯒꯤ ꯁꯒꯨꯟꯕꯨ ꯇꯧ ꯍꯨꯔꯥꯟꯅꯕ ꯊꯧꯔꯥꯡꯂꯤꯕ ꯑꯣꯏꯒꯅꯤ꯫ ꯑꯣꯟꯊꯣꯛꯅꯁꯨ ꯑꯁꯥꯎꯔꯝ ꯄꯥꯝꯈ꯭ꯔꯦꯗ ꯅꯈꯣꯏꯁꯤ꯫" ꯅꯨꯡꯒꯥꯔꯩ ꯑꯃꯨꯛꯁꯨ ꯑꯗꯨ ꯅꯣꯡꯒꯤ ꯃꯪꯂꯥꯟ ꯆꯥꯗꯨꯕꯨ ꯑꯃꯨꯛ ꯅꯤꯡꯁꯤꯡ꯫ ꯃꯪꯂꯥꯟ ꯑꯗꯨꯗ ꯁꯛꯎꯗꯕ ꯁꯛꯐꯝꯅ ꯍꯥꯏꯔꯛꯈꯤꯕꯅꯤ, "ꯏꯃꯣꯝ, ꯏꯃꯣꯝ ꯅꯨꯡꯒꯥꯔꯩ, ꯅꯪꯒꯤ ꯃꯪꯂꯥꯟ ꯆꯥꯗ ꯄꯂꯦꯝ ꯅꯃꯥ ꯑꯣꯏꯕꯤ ꯑꯩꯍꯥꯛꯅ ꯁꯛꯎꯗꯕ ꯁꯛꯐꯝꯗ ꯅꯐꯝ ꯂꯥꯡꯗꯕꯨ ꯂꯥꯛ ꯄꯥꯎꯁꯥꯟꯅꯔꯝꯒꯦꯗꯣ꯫ ꯅꯍꯥꯟ ꯅꯣꯡ ꯃꯇꯝ ꯌꯨꯝꯖꯥꯎ ꯑꯁꯤꯅ ꯂꯩꯇ꯭ꯔꯤꯉꯩ ꯃꯐꯝ ꯑꯁꯤ ꯏꯀꯣꯜ ꯑꯃꯕꯨ ꯑꯣꯏꯔꯝꯂꯤꯗꯣ꯫ ꯁꯤꯡꯎ ꯃꯥꯒꯤ ꯀꯨꯝꯍꯩ ꯇꯨꯡꯏꯟꯅ ꯃꯅꯤꯌꯥꯏ ꯑꯣꯏꯕꯕꯨ ꯁꯥꯒꯣꯟꯅꯅ ꯌꯥꯔꯧ ꯑꯃ ꯏꯀꯣꯜ ꯑꯁꯤ ꯏꯔꯣꯜꯅꯨꯡꯗ ꯏꯔꯨꯞꯈꯤꯗꯣ꯫ ꯃꯗꯨꯒꯤ ꯃꯊꯛꯇ ꯃꯣꯡꯕ ꯑꯁꯤꯕꯨ ꯑꯃꯨꯛ ꯁꯥꯖꯤꯟꯈꯤ꯫ ꯃꯇꯝ ꯃꯥꯒꯤ ꯇꯣꯡꯃꯩꯗ ꯃꯇꯤꯛ ꯃꯌꯥꯏ ꯂꯩꯕ ꯃꯅꯤꯌꯥꯏ ꯑꯣꯏꯕꯗꯨ ꯏꯔꯣꯜꯅꯨꯡ ꯑꯁꯤꯗ ꯁꯥꯊꯣꯛꯇꯨꯅ ꯂꯩꯕ ꯌꯥꯔꯛꯇ꯭ꯔꯗꯨꯅ ꯃꯥꯒꯤ ꯃꯇꯤꯛ ꯐꯨꯗꯣꯛꯂꯒꯦꯅꯤ ꯃꯥꯂꯦꯝ ꯂꯩꯔꯣꯜ ꯑꯁꯤꯕꯨ ꯐꯥꯎꯒꯠꯇꯨꯅ ꯏꯄꯥꯜ ꯂꯥꯡꯗꯕꯨ ꯊꯣꯛꯂꯛꯄꯅꯤꯗꯣ꯫ ꯃꯗꯨꯕꯨ ꯅꯪꯅ ꯆꯦꯛꯁꯤꯟꯅ ꯊꯝꯕ ꯇꯥꯏ꯫ ꯂꯝꯌꯥꯏꯁꯤꯗ ꯂꯩꯔꯣꯜ ꯈꯖꯤꯛ ꯑꯃꯨꯛ ꯆꯟꯕ ꯇꯥꯏ꯫ ꯑꯗꯨꯕꯨ ꯅꯍꯥꯛꯅ ꯆꯜꯂꯛꯈꯤꯕ ꯂꯩꯔꯣꯜ ꯑꯁꯤꯗꯤ ꯋꯥꯡꯂꯦꯟ ꯃꯇꯝꯕꯨ ꯈꯨꯌꯧꯅꯃꯜꯂꯤ꯫ ꯄꯔꯩ ꯃꯍꯥꯛꯄꯨ ꯑꯃꯨꯛ ꯍꯟꯗꯣꯛ ꯃꯗꯨꯕꯨ ꯂꯧꯈꯠꯂꯒ ꯅꯣꯡꯃ ꯅꯤꯅꯤ ꯑꯃꯨꯛ ꯂꯥꯏꯅꯤꯡꯊꯧ ꯂꯩꯃꯔꯦꯜꯗ ꯀꯠꯂꯒ ꯑꯇꯣꯞꯄ ꯑꯁꯦꯡꯕ ꯃꯐꯝ ꯑꯗꯨꯗ ꯊꯩꯗꯣꯛꯇꯨꯅ ꯂꯣꯠꯇꯨꯅ ꯊꯝꯃꯨꯀꯣ꯫ ꯃꯅꯤꯌꯥꯏ ꯑꯣꯏꯕ ꯑꯁꯤꯒꯤ ꯍꯥꯡꯇꯛꯇ ꯀꯔꯤꯒꯨꯝꯕ ꯊꯧꯗꯣꯛ ꯑꯃ ꯁꯣꯏꯗꯅ ꯊꯣꯛꯂꯛꯈꯤꯒꯅꯤ꯫ ꯊꯧꯗꯣꯛ ꯑꯗꯨꯒꯤ ꯃꯇꯨꯡꯗ ꯆꯐꯨ ꯃꯅꯨꯡꯗ ꯍꯥꯞꯂꯤꯕ ꯃꯅꯤꯌꯥꯏ ꯑꯣꯏꯕꯗꯨꯕꯨ ꯂꯝꯌꯥꯏ ꯀꯥ ꯑꯁꯤꯗ ꯑꯃꯨꯛ ꯄꯨꯁꯤꯟ ꯂꯩꯔꯣꯜ ꯑꯗꯨꯕꯨ ꯁꯦꯜꯂꯛꯎꯗꯣ꯫" ꯃꯪꯂꯥꯟ ꯑꯁꯤꯒꯤ ꯃꯇꯨꯡ ꯏꯟ ꯅꯨꯡꯒꯥꯔꯩꯅ ꯃꯊꯪꯒꯤ ꯅꯨꯃꯤꯠꯇꯨꯗ ꯂꯩꯔꯣꯜ ꯑꯗꯨꯕꯨ ꯑꯃꯨꯛ ꯀꯣꯊꯣꯛ, ꯆꯐꯨ ꯑꯗꯨꯕꯨ ꯂꯧꯊꯣꯛ, ꯃꯪꯂꯥꯟ ꯑꯗꯨꯗ ꯇꯥꯛꯂꯝꯕ ꯍꯥꯏꯔꯝꯕꯁꯤꯡ ꯑꯗꯨꯃꯛ ꯄꯥꯡꯊꯣꯛꯈꯤꯕꯅꯤ꯫ ꯅꯨꯡꯒꯥꯔꯩ ꯋꯥꯐꯝ ꯑꯗꯨꯕꯨ ꯅꯤꯡꯁꯤꯡ ꯊꯧꯗꯣꯛ ꯑꯁꯤꯒꯤ ꯑꯣꯏꯔꯦ ꯍꯥꯏꯗꯨꯅ ꯋꯥꯈꯜ ꯑꯗꯨꯗ ꯈꯜꯂꯤ꯫ ꯁꯒꯨꯟꯕꯨ ꯇꯧꯔꯝꯂꯤꯕ ꯃꯤꯑꯣꯏ ꯑꯗꯨꯕꯨꯁꯨ ꯀꯅꯥꯅꯣ ꯍꯥꯏꯕꯁꯤ ꯃꯍꯥꯛ ꯆꯞ ꯆꯥꯅꯗꯤ ꯈꯪꯖꯈꯤ꯫ ꯑꯗꯨꯕꯨ ꯄꯨꯛꯆꯦꯜ ꯐꯕꯤ ꯅꯨꯡꯒꯥꯔꯩ ꯃꯄꯨꯛꯅꯤꯡ ꯑꯗꯨꯗ ꯀꯔꯤꯁꯨ ꯐꯠꯇꯕꯗꯤ ꯈꯜꯂꯨꯗꯦ꯫ ꯃꯇꯝ ꯈꯔꯒꯤ ꯃꯇꯨꯡ ꯏꯊꯥꯏ ꯄꯣꯛꯄꯤꯒꯤ ꯅꯨꯄꯤ ꯑꯗꯨ ꯃꯃꯥꯡꯊꯛꯇ ꯅꯨꯡꯒꯥꯔꯩꯕꯨ ꯃꯌꯨꯝꯗ ꯍꯨꯔꯥꯟꯕꯕꯨ ꯆꯠꯄꯗ ꯌꯨꯝꯂꯥꯏ ꯃꯍꯥꯛꯀꯤ ꯈꯨꯕꯝꯗ ꯈꯣꯡꯅꯦꯠꯅꯔꯨꯕꯅ ꯎꯁꯤꯠ ꯊꯑꯣꯏꯗꯕ ꯀꯌꯥ ꯇꯧꯔꯨꯕ ꯑꯃꯗꯤ ꯃꯍꯥꯛ ꯃꯁꯥꯅ ꯇꯧꯖꯈꯤꯕ ꯐꯠꯇꯕ ꯊꯕꯛ ꯀꯌꯥ ꯑꯗꯨꯒꯤ ꯃꯍꯩ ꯑꯣꯏꯅ ꯃꯁꯥꯗꯨ ꯅꯣꯡꯃ ꯅꯣꯡꯃꯒꯤ ꯁꯣꯟꯖꯤꯜꯂꯛꯂꯝꯃꯤ꯫ ꯑꯅꯥꯕꯕꯨ ꯑꯣꯏꯗꯨꯅ ꯃꯊ꯭ꯋꯥꯏꯗꯨ ꯊꯥꯈ꯭ꯔꯦ꯫ ꯃꯗꯨꯒꯤ ꯃꯇꯨꯡꯅꯤ ꯂꯝꯂꯦꯟ ꯄꯥꯂꯣꯏ ꯇꯥꯕ ꯂꯩꯔꯛ ꯑꯗꯨꯗ ꯑꯃꯨꯔꯩꯒꯤ ꯃꯌꯨꯝꯗꯅꯤ꯫ ꯑꯃꯨꯔꯩ ꯑꯗꯨ ꯄꯤꯌꯥꯏꯅꯨꯒ ꯋꯥꯔꯤ ꯁꯥꯟꯅꯔꯤ꯫ ꯑꯃꯨꯔꯩꯅ, "ꯏꯆꯥ ꯁꯦꯕꯣꯛ ꯑꯗꯨꯅꯁꯨ ꯃꯄꯨ ꯃꯍꯥꯛꯅ ꯂꯧꯁꯤꯟꯕꯤꯈ꯭ꯔꯦ꯫ ꯑꯣꯟꯊꯣꯛꯅꯁꯨ ꯐꯠꯈꯤꯗ꯭ꯔꯦꯗꯀꯣ꯫ ꯇꯧꯒꯗꯕ ꯊꯕꯛ ꯑꯁꯤꯅ ꯀꯣꯛꯊꯣꯟꯅꯔꯦꯁꯦ꯫ ꯍꯧꯖꯤꯛꯄꯨ ꯀꯔꯤꯅꯣ ꯇꯧꯒꯗꯕꯁꯤꯕꯣ? ꯈꯟꯖꯔꯤꯕ, ꯃꯪꯖꯔꯤꯕ ꯃꯪꯂꯥꯟ ꯄꯨꯝꯅꯃꯛꯁꯦ ꯏꯅꯤꯡꯕ ꯊꯨꯡꯂꯔꯣꯏꯗ꯭ꯔꯅꯤ?" ꯄꯤꯌꯥꯏꯅꯨꯅ, "ꯏꯃꯥ, ꯊꯣꯏꯅ ꯍꯦꯟꯅꯁꯨ ꯈꯟꯖꯤꯟꯕꯤꯈꯤꯅꯨ꯫ ꯅꯆꯥ ꯑꯩꯍꯥꯛꯁꯨ ꯂꯩꯔꯤ꯫ ꯃꯍꯥꯛꯅ ꯄꯥꯡꯊꯣꯛꯄ ꯉꯝꯂꯝꯗ꯭ꯔꯕꯁꯨ ꯅꯆꯥ ꯄꯤꯌꯥꯏꯅꯨ ꯑꯩꯅ ꯄꯨꯝꯅꯃꯛ ꯁꯤꯂꯥꯡꯂꯒꯦ꯫ ꯏꯃꯥꯒꯤ ꯏꯪꯒꯣꯏꯅꯨꯡꯕꯨ ꯃꯄꯨꯛ ꯊꯜꯍꯟꯒꯦ꯫" ꯑꯃꯨꯔꯩꯅ, "ꯍꯣꯏ, ꯍꯜꯂꯛꯂꯔꯣꯏꯗꯕ ꯃꯍꯥꯛꯄꯨ ꯅꯤꯡꯁꯤꯡ ꯊꯃꯣꯏ ꯂꯥꯏꯃꯟ ꯑꯣꯏꯔꯨꯔꯒ ꯀꯔꯤꯕꯨ ꯀꯥꯟꯅꯒꯗꯕꯅꯣ? ꯁꯤꯔꯕ ꯃꯇꯨꯡ ꯋꯥꯐꯥꯡꯅꯕ ꯑꯁꯤꯅꯗꯤ ꯑꯣꯏꯔꯣꯏ꯫ ꯃꯍꯥꯛ ꯂꯩꯇ꯭ꯔꯕꯁꯨ ꯏꯃꯥꯒꯤ ꯅꯍꯥꯛ ꯂꯩꯔꯤ꯫ ꯏꯃꯥꯅ ꯅꯉꯣꯟꯗ ꯊꯥꯖꯕ ꯀꯌꯥ ꯊꯝꯂꯤ꯫ ꯄꯨꯝꯅꯃꯛ ꯑꯁꯤ ꯅꯪꯅ ꯉꯝꯅꯕ ꯄꯥꯡꯊꯣꯛꯄ ꯉꯝꯕ ꯑꯣꯏꯌꯨꯀꯣ꯫" ꯄꯤꯌꯥꯏꯅꯨꯅ, "ꯏꯃꯥꯒꯤ ꯌꯥꯊꯪ ꯑꯗꯨꯃꯛ ꯉꯥꯛꯆꯒꯦ꯫ ꯏꯃꯥꯒꯤ ꯑꯅꯤꯡꯕ ꯄꯨꯝꯕ ꯅꯆꯥ ꯑꯩꯅ ꯄꯥꯡꯊꯣꯛꯀꯅꯤ꯫ ꯁꯦ, ꯋꯥꯈꯜ ꯑꯗꯨ ꯅꯨꯡꯉꯥꯏꯇꯕ ꯈꯜꯂꯨꯔꯒꯅꯨ꯫" ꯃꯁꯤꯒꯤ ꯃꯇꯨꯡꯗ ꯃꯃꯥ ꯒꯨꯔꯨ ꯑꯗꯨꯒꯤ ꯌꯥꯋꯥ ꯇꯨꯡꯏꯟꯅ ꯄꯤꯌꯥꯏꯅꯨ ꯄꯣꯠꯁꯛ ꯑꯗꯨꯕꯨ ꯐꯪꯅꯕ ꯀꯌꯥꯔꯛ ꯍꯣꯠꯅꯖꯩ꯫ ꯑꯗꯨꯕꯨ ꯑꯃꯨꯛꯇ ꯃꯥꯏ ꯄꯥꯛꯄꯗꯤ ꯉꯝꯈꯤꯗꯦ꯫ ꯑꯁꯨꯝꯅ ꯁꯨꯝ ꯍꯧꯖꯤꯟꯈꯤꯕꯅ ꯍꯧꯖꯤꯛꯇꯤ ꯃꯃꯥ ꯒꯨꯔꯨ ꯑꯃꯨꯔꯩ ꯑꯗꯨꯁꯨ ꯑꯔꯣꯏꯕ ꯌꯦꯍꯤꯞ ꯇꯥꯂꯝꯗꯥꯏꯒꯤ ꯄꯨꯡꯐꯝ ꯑꯗꯨ ꯌꯧꯁꯤꯜꯂꯛꯂꯝꯃꯤ꯫ ꯃꯆꯥ ꯁꯦꯕꯣꯛ ꯄꯤꯌꯥꯏꯅꯨ ꯃꯃꯥꯒꯤ ꯁꯦꯕꯥ ꯑꯗꯨ ꯇꯧꯔꯤ꯫ "ꯁꯦ, ꯀꯔꯤꯁꯨ ꯇꯧꯔꯣꯏ꯫ ꯋꯥꯈꯜ ꯑꯗꯨ ꯍꯦꯟꯅ ꯈꯟꯖꯤꯜꯂꯕꯗꯤ ꯅꯁꯥ ꯑꯗꯨ ꯑꯗꯨꯃꯛ ꯁꯣꯛꯄ ꯍꯦꯟꯖꯤꯜꯂꯛꯀꯅꯤ꯫ ꯏꯃꯥꯒ ꯄꯨꯟꯅ ꯇꯧꯃꯤꯟꯅꯒꯗꯕ ꯊꯕꯛ ꯁꯤꯂꯝ ꯀꯌꯥ ꯂꯩꯔꯤ꯫ ꯏꯃꯥꯅ ꯑꯁꯨꯝꯅ ꯐꯃꯨꯡꯗ ꯐꯝꯁꯦꯟꯅꯗꯨꯅ ꯂꯩꯕꯒꯤ ꯃꯇꯝ ꯅꯠꯇꯦ꯫ ꯑꯃꯨꯔꯩꯗꯨ ꯁꯣꯔ ꯆꯥꯅꯤꯡ ꯑꯗꯨ ꯐꯥꯎꯕ ꯃꯄꯨꯡ ꯐꯥꯅ ꯍꯣꯟꯕ ꯐꯥꯎꯕ ꯉꯝꯖꯗ꯭ꯔꯤ꯫ ꯃꯁꯥꯗꯨ ꯄꯨꯝꯇꯦ ꯇꯦꯔꯤ꯫ ꯃꯄꯥꯡꯒꯜ ꯈꯖꯤꯛꯇ ꯐꯥꯎꯕ ꯌꯥꯎꯗ꯭ꯔꯤ꯫ ꯃꯆꯥꯗꯨꯕꯨ ꯌꯦꯡ ꯌꯥꯝꯅ ꯋꯥꯅ ꯍꯥꯏꯔꯛꯂꯝꯃꯤ꯫ ꯏꯒꯤ ꯏꯔꯝ ꯃꯍꯥꯛꯀꯤ ꯈꯣꯡꯒꯨꯜꯕꯨꯗꯤ ꯂꯤꯕ ꯉꯝꯂꯝꯗ꯭ꯔꯕꯁꯨ, ꯃꯈꯣꯏꯅ ꯄꯥꯝꯂꯝꯕ ꯄꯣꯠꯁꯛ ꯑꯗꯨꯃꯗꯤ ꯑꯩꯅ ꯃꯈꯣꯏꯒꯤ ꯃꯐꯝꯗ ꯀꯠꯄ ꯉꯝꯗ꯭ꯔꯦ꯫ ꯏꯆꯥ ꯁꯦꯕꯣꯛ ꯑꯣꯏꯔꯤꯕ ꯅꯪꯅ ꯄꯣꯠꯁꯛ ꯑꯗꯨꯕꯨ ꯐꯪꯅꯕ ꯍꯣꯠꯅꯗꯨꯅ ꯃꯗꯨꯕꯨ ꯅꯃꯥ ꯅꯄꯥ ꯒꯨꯔꯨ ꯑꯣꯏꯔꯤꯕ ꯑꯩꯈꯣꯏꯒꯤ ꯈꯨꯌꯥ ꯊꯝꯕꯥꯜꯗꯕꯨ ꯀꯠꯄ ꯉꯝꯕ ꯑꯣꯏꯖꯔꯛꯎꯀꯣ꯫ ꯅꯍꯥꯛꯀꯤ ꯅꯇꯤꯛ ꯅꯌꯥꯏꯁꯨ ꯐꯅ ꯊꯣꯏꯅ ꯍꯦꯟꯕ ꯉꯝꯕ ꯑꯣꯏꯖꯧ꯫ ꯏꯃꯥꯅ ꯃꯪꯒꯣꯜ ꯄꯤꯔꯤꯕꯅꯤ꯫ ꯋꯥꯡꯂꯦꯟ ꯃꯤꯀꯨꯞ ꯑꯃꯒꯤ ꯃꯇꯨꯡ ꯑꯃꯨꯔꯩꯗꯨ ꯃꯊ꯭ꯋꯥꯏ ꯊꯥꯔꯤ꯫ ꯑꯁꯤꯕ ꯍꯛꯆꯥꯡ ꯑꯗꯨꯕꯨ ꯆꯦꯠꯅ ꯀꯣꯟꯗꯨꯅ ꯄꯤꯌꯥꯏꯅꯨꯗꯨ ꯑꯣꯟꯅ ꯊꯣꯏꯅ ꯀꯞꯆꯔꯤ꯫ ꯍꯧꯈ꯭ꯔꯕ ꯋꯥꯔꯤꯅꯤ꯫ ꯊꯧꯗꯣꯛ ꯑꯁꯤꯒꯤ ꯃꯇꯨꯡ ꯂꯥꯡꯂꯦꯟꯒꯤ ꯊꯋꯥꯏ ꯑꯗꯨ ꯌꯨꯝꯖꯥꯎ ꯑꯃꯒꯤ ꯃꯔꯨꯝꯗ ꯂꯨꯝꯗꯨꯅ ꯂꯩꯔꯤ꯫ ꯅꯨꯃꯤꯠ ꯑꯗꯨ ꯅꯨꯃꯤꯗꯥꯡ ꯋꯥꯏꯔꯝꯒꯤ ꯃꯇꯝꯅꯤ꯫ ꯃꯍꯥꯛꯅ ꯂꯨꯝꯗꯨꯅ ꯂꯩꯔꯤꯕꯗꯨ ꯌꯨꯝ ꯑꯗꯨꯒꯤ ꯑꯉꯥꯡ ꯄꯨꯀꯛ ꯆꯥꯎꯔꯕ ꯅꯤꯄꯥ ꯑꯃꯁꯨ ꯂꯩꯔꯤꯕ, ꯃꯗꯨꯒꯤ ꯃꯊ꯭ꯋꯥꯏꯗꯨꯕꯨ ꯂꯧꯅꯕ ꯂꯨꯝꯗꯨꯅ ꯂꯩꯔꯤꯕꯅꯤ꯫ ꯑꯉꯥꯡ ꯑꯗꯨ ꯅꯨꯃꯤꯗꯥꯡ ꯋꯥꯏꯔꯝꯒꯤ ꯃꯇꯝ ꯑꯗꯨꯗ ꯂꯝꯄꯥꯛꯇ ꯃꯃꯥꯟꯅꯕꯁꯤꯡꯒ ꯄꯨꯟꯅ ꯁꯥꯟꯅꯃꯤꯟꯅꯔꯨꯔꯕ ꯃꯇꯨꯡꯗ ꯃꯌꯨꯝꯒꯤ ꯊꯣꯡꯒꯥꯜ ꯑꯗꯨꯗ ꯍꯜꯂꯛꯇꯨꯅ ꯆꯪꯉꯛꯏ꯫ ꯇꯥꯟꯖꯥ ꯑꯗꯨ ꯆꯥꯔꯤꯉꯩ ꯂꯥꯡꯂꯦꯟꯒꯤ ꯊꯋꯥꯏ ꯑꯗꯨꯅ ꯑꯉꯥꯡ ꯑꯗꯨꯒꯤ ꯍꯛꯆꯥꯡ ꯑꯗꯨꯗ ꯁꯠ ꯆꯣꯡꯁꯤꯟꯈ꯭ꯔꯤ꯫ ꯑꯉꯥꯡ ꯑꯗꯨꯅ ꯃꯃꯥ ꯑꯗꯨꯗ ꯍꯥꯏꯔꯛꯂꯝꯃꯤ, "ꯏꯃꯥ, ꯆꯥꯛ ꯂꯣꯏꯔꯕꯔꯥ ꯑꯩꯈꯣꯏꯒꯤ?" ꯃꯃꯥ ꯑꯗꯨꯅ, "ꯅꯨꯃꯤꯠ ꯑꯁꯤ ꯇꯥꯈꯤꯕꯗ ꯉꯥꯏꯔꯤ, ꯆꯥꯛ ꯃꯩꯄꯨ ꯊꯥꯒꯠꯇ꯭ꯔꯤ꯫ ꯅꯠꯇꯦ, ꯏꯆꯥꯕꯨ ꯆꯥꯛ ꯂꯥꯝꯂꯕ꯭ꯔꯅꯦ?" ꯃꯆꯥꯅꯤꯄꯥ ꯑꯗꯨꯅ, "ꯍꯣꯏ ꯏꯃꯥ, ꯉꯁꯤꯗꯤ ꯆꯥꯛ ꯌꯥꯝꯅ ꯂꯥꯝꯃꯤ꯫" ꯃꯃꯥꯅ, "ꯍꯣꯏ, ꯍꯣꯏ, ꯏꯃꯥ ꯊꯨꯅ ꯊꯣꯡꯂꯛꯀꯦꯀꯣ꯫ ꯅꯈꯣꯡ ꯅꯈꯨꯠ ꯑꯗꯨ ꯄꯨꯈ꯭ꯔꯤ ꯑꯁꯤꯗ ꯍꯥꯝꯗꯣꯛꯂꯨꯔꯣ, ꯑꯗꯨꯒ ꯌꯨꯝꯗ ꯑꯗꯨꯃꯛ ꯂꯩꯔꯣꯀꯣ꯫" ꯑꯉꯥꯡ ꯑꯗꯨ ꯄꯨꯈ꯭ꯔꯤ ꯑꯗꯨꯒꯤ ꯏꯁꯤꯡ ꯑꯗꯨꯗ ꯐꯟ ꯆꯣꯡꯊꯈ꯭ꯔꯦ, ꯑꯗꯨꯒ ꯏꯔꯣꯏꯗꯨꯅ ꯁꯥꯟꯅꯩ꯫ ꯃꯍꯥꯛꯀꯤ ꯃꯃꯥ ꯑꯗꯨ ꯄꯨꯈ꯭ꯔꯤ ꯑꯗꯨꯗ ꯏꯁꯤꯡ ꯁꯣꯛꯄ ꯂꯥꯛꯏ꯫ ꯃꯆꯥꯅ ꯏꯔꯣꯏꯔꯤꯕꯗꯨ ꯎꯔꯗꯨꯅ ꯍꯥꯏꯔꯛꯂꯝꯃꯤ, "ꯏꯕꯨꯡꯉꯣ, ꯅꯪꯕꯨ ꯅꯁꯥꯗꯨ ꯅꯥꯕ ꯇꯥꯔꯦꯅꯦ꯫ ꯅꯨꯃꯤꯗꯥꯡ ꯋꯥꯏꯔꯝꯁꯤꯗ ꯏꯔꯣꯏꯕ ꯍꯧꯅꯗꯦ꯫ ꯊꯨꯅ ꯑꯃꯨꯛꯇ ꯀꯥꯈꯠꯂꯛꯎ꯫" ꯏꯔꯣꯏꯔꯤꯕ ꯃꯆꯥꯅꯤꯄꯥꯅ ꯑꯃꯨꯛ ꯈꯨꯝꯂꯛꯂꯝꯃꯤ, "ꯏꯃꯥ, ꯏꯔꯣꯏꯔꯤꯕꯁꯤ ꯌꯥꯝꯅ ꯅꯨꯡꯉꯥꯏ, ꯉꯥꯏꯍꯥꯛꯇ ꯂꯣꯏꯈꯤꯒꯦ꯫" ꯃꯃꯥꯅ, "ꯍꯥꯏ, ꯃꯗꯨ ꯌꯥꯗꯦ, ꯊꯨꯅ ꯀꯥꯈꯠꯂꯛꯎ꯫" ꯉꯥꯏꯍꯥꯛꯀꯤ ꯃꯇꯨꯡ ꯃꯃꯥꯅ, "ꯏꯕꯨꯡꯉꯣ, ꯆꯥꯛ ꯑꯁꯤ ꯂꯣꯏꯔꯦ, ꯆꯥꯔꯨ ꯂꯥꯛꯑꯣꯅꯦ ꯅꯪꯕꯣ꯫" ꯃꯆꯥꯅꯤꯄꯥꯗꯨ ꯐꯥꯟ ꯑꯃꯗ ꯐꯝꯗꯨꯅ ꯃꯃꯥꯅ ꯊꯤꯕꯤꯕ ꯆꯥꯛ ꯑꯗꯨ ꯀꯤꯠ ꯀꯤꯠ ꯅꯝꯗꯨꯅ ꯆꯥꯏ꯫ ꯆꯥꯛꯈꯣꯝ ꯑꯗꯨꯁꯨ ꯐꯅ ꯆꯥꯎꯔꯦ ꯃꯍꯥꯛꯅ ꯆꯥꯔꯤꯕꯗꯨ꯫ ꯃꯃꯥꯅ ꯑꯃꯨꯛꯇ ꯎꯈꯤꯗ꯭ꯔꯤꯕ ꯃꯑꯣꯡ ꯃꯇꯧ ꯑꯗꯨ ꯎꯕꯗ ꯃꯃꯥ ꯑꯗꯨ ꯉꯛꯆꯩ꯫ ꯃꯄꯨꯛꯅꯤꯡ ꯑꯗꯨꯗ, ꯀꯔꯤꯅꯣ ꯇꯧꯔꯤꯕꯁꯤꯕꯨ ꯍꯥꯏꯅ ꯐꯥꯎꯕ ꯈꯟꯖꯩ꯫ ꯃꯆꯥꯅꯤꯄꯥꯅ ꯃꯃꯥ ꯌꯦꯡꯅ ꯍꯥꯏꯔꯛꯂꯝꯃꯤ, "ꯏꯃꯥ, ꯆꯥꯛ ꯑꯣꯛꯇꯦ, ꯈꯔꯒ ꯍꯥꯄꯛꯎ꯫" ꯃꯃꯥꯗꯨꯅ ꯆꯥꯛ ꯑꯗꯨ ꯍꯥꯞꯄꯤ꯫ ꯑꯁꯨꯝꯅ ꯆꯥꯛ ꯆꯥꯛꯂꯨꯛ ꯑꯍꯨꯝ ꯑꯗꯨ ꯃꯆꯥꯅꯤꯄꯥꯅ ꯁꯤꯠ ꯅꯥꯟꯅ ꯂꯣꯏꯅꯃꯛ ꯆꯥꯊꯣꯛꯏ꯫ ꯑꯗꯨꯒ ꯄꯨꯛ ꯍꯧꯒꯠꯇꯨꯅ ꯃꯈꯨꯠ ꯃꯁꯥꯗꯨ ꯍꯥꯝꯗꯣꯛꯂꯨꯔꯕ ꯃꯇꯨꯡ ꯐꯃꯨꯡ ꯑꯗꯨꯗ ꯆꯪꯈ꯭ꯔꯦ꯫ ꯃꯍꯥꯛꯀꯤ ꯃꯃꯥꯗꯤ ꯃꯇꯧ ꯑꯗꯨꯗ ꯉꯛꯄꯅ ꯈꯝ ꯊꯦꯡꯈ꯭ꯔꯦ꯫ ꯋꯥꯈꯜ ꯑꯗꯨꯗ ꯆꯤꯡꯅꯕꯁꯨ ꯈꯔ ꯃꯈꯩꯗꯤ ꯐꯥꯎꯏ꯫ ꯑꯃꯨꯛ ꯆꯥꯛ ꯑꯗꯨ ꯅꯧꯅ ꯊꯣꯡꯒꯠꯅꯕ ꯊꯧꯔꯥꯡꯖꯩ꯫ ꯈꯔ ꯊꯦꯡꯖꯤꯜꯂꯛꯄ ꯃꯇꯝꯗꯅꯤ ꯑꯉꯥꯡ ꯑꯗꯨ ꯇꯞꯅ ꯃꯃꯤꯠ ꯑꯗꯨ ꯄꯥꯡꯊꯣꯔꯛꯏ, ꯃꯈꯣꯡ ꯑꯗꯨ ꯇꯞꯅ ꯊꯥꯡ ꯃꯃꯥꯡ ꯊꯣꯡ ꯑꯗꯨꯕꯨ ꯍꯥꯡꯗꯣꯛꯏ꯫ ꯃꯄꯥꯟ ꯂꯥꯡꯗ ꯊꯣꯛꯂꯛꯏ꯫ ꯁꯪꯒꯣꯜꯗꯒꯤ ꯊꯧꯔꯤ ꯑꯃ ꯂꯧꯗꯨꯅ ꯃꯃꯥꯡ ꯊꯪꯕꯗ ꯂꯩꯔꯤꯕ ꯂꯝꯄꯥꯛ ꯑꯗꯨꯒꯤ ꯅꯥꯀꯜꯗ ꯍꯧꯔꯤꯕ ꯎꯄꯥꯜ ꯑꯗꯨꯒꯤ ꯃꯈꯣꯡ ꯇꯝ ꯆꯠꯂꯤ꯫ ꯃꯈꯣꯡ ꯑꯗꯨ ꯍꯦꯛ ꯌꯧꯕꯒ ꯎꯄꯥꯜ ꯑꯗꯨꯗ ꯀꯥꯈꯠꯂꯤ꯫ ꯃꯁꯥ ꯑꯃꯗ ꯊꯧꯔꯤ ꯑꯗꯨ ꯆꯦꯠꯅ ꯀꯤꯁꯤꯜꯂꯤ, ꯑꯗꯨꯒ ꯊꯧꯔꯤ ꯃꯇꯣꯜ ꯑꯃꯅ ꯃꯉꯛ ꯑꯗꯨꯁꯨ ꯆꯦꯠꯅ ꯀꯤꯁꯤꯟꯈ꯭ꯔꯦ꯫ ꯅꯨꯡꯂꯣꯟꯗ ꯌꯥꯎꯔꯤꯕ ꯂꯥꯡꯂꯦꯟꯒꯤ ꯊꯋꯥꯏꯗꯨꯅ ꯈꯟꯖꯩ, "ꯃꯤꯁꯤ ꯄꯨꯝꯕ ꯊꯧꯔꯤ ꯀꯣꯡꯒꯣꯏꯅꯒꯅꯤ꯫ ꯃꯁꯤꯅ ꯑꯩꯒꯤ ꯂꯦꯡꯗ꯭ꯔꯕ ꯁꯔꯤ ꯋꯥꯁꯛꯅꯤ꯫ ꯄꯦꯟꯗ꯭ꯔꯕ ꯊꯃꯣꯏ ꯑꯩ ꯑꯁꯤꯅ ꯇꯥꯏꯅꯐꯝ ꯑꯁꯤ ꯈꯛꯇꯅꯤ꯫ ꯍꯧꯖꯤꯛꯇꯤ ꯑꯩꯒꯤ ꯇꯥꯏꯕꯪꯄꯥꯜꯅꯤ꯫ ꯑꯩꯅ ꯇꯧꯅꯤꯡꯕ ꯏꯅꯤꯡ ꯇꯧꯒꯅꯤ꯫" ꯑꯁꯨꯝꯅ ꯑꯉꯥꯡ ꯑꯗꯨ ꯎꯁꯥ ꯑꯗꯨꯗ ꯆꯣꯡꯊꯔꯛꯏ꯫ ꯃꯉꯛꯇ ꯀꯤꯔꯤꯕ ꯊꯧꯔꯤ ꯑꯗꯨꯅ ꯂꯥꯈꯠꯇꯨꯅ ꯃꯈꯣꯡ ꯑꯗꯨ ꯐꯤꯗ꯭ꯔꯤꯡ ꯐꯤꯗ꯭ꯔꯤꯡ ꯀꯥꯎ ꯑꯗꯨꯃꯛ ꯊꯋꯥꯏ ꯊꯥꯔꯤ꯫ ꯊꯋꯥꯏꯗꯨ ꯍꯦꯛ ꯊꯥꯕꯒ ꯂꯥꯡꯂꯦꯟ ꯊꯋꯥꯏꯗꯨ ꯍꯛꯆꯥꯡꯗꯨꯗꯒꯤ ꯑꯃꯨꯛ ꯆꯣꯡꯊꯣꯔꯛꯂꯝꯃꯤ꯫ ꯃꯃꯤꯠ ꯑꯗꯨꯅ ꯍꯛꯆꯥꯡ ꯑꯗꯨꯕꯨ ꯃꯨꯟꯅ ꯌꯦꯡꯂꯝꯂꯒ ꯈꯦꯛꯐꯝ ꯂꯝꯈꯥꯏꯗꯨ ꯇꯝꯅ ꯆꯠꯈ꯭ꯔꯦ꯫ ꯈꯦꯛꯐꯝ ꯂꯝꯈꯥꯏꯗꯨꯗꯅꯤ ꯍꯩꯔꯤꯅꯨꯅ ꯃꯁꯥꯗꯨ ꯏꯁꯣꯟ ꯁꯣꯟꯕ ꯃꯈꯩ ꯐꯝꯗꯨꯅ ꯂꯩꯔꯝꯃꯤ꯫ ꯃꯐꯝ ꯑꯗꯨꯗ ꯂꯥꯛꯂꯤꯕ ꯊꯋꯥꯏꯗꯨꯕꯨ ꯃꯃꯤꯠ ꯑꯗꯨꯅ ꯎꯔꯤ꯫ ꯃꯍꯥꯛꯄꯨ ꯌꯦꯡꯅ ꯍꯥꯏꯔꯛꯂꯝꯃꯤ, "ꯌꯥꯀꯥꯏꯕꯤꯔꯦ ꯍꯥꯏꯗꯅ ꯅꯈꯣꯏꯅ ꯅꯅꯤꯡ ꯄꯪꯇꯧ ꯇꯧ, ꯂꯧꯅꯤꯡꯕ ꯊꯋꯥꯏ ꯂꯧꯗꯨꯅ ꯅꯔꯥꯟ ꯌꯥꯏ ꯑꯣꯏꯗꯨꯅ ꯂꯩꯔꯦ꯫ ꯃꯗꯨ ꯍꯧꯅꯗꯦ꯫ ꯉꯁꯤ ꯍꯥꯏꯕ ꯅꯨꯃꯤꯠꯁꯤꯗꯒꯤ ꯄꯨꯝꯅꯃꯛꯁꯦ ꯂꯦꯞꯀꯗꯕꯅꯤ꯫" ꯂꯥꯡꯂꯦꯟꯒꯤ ꯊꯋꯥꯏꯗꯨꯅ, "ꯏꯅꯤꯡ ꯇꯝꯕꯁꯤꯕꯨ ꯊꯤꯡꯕꯤꯅꯕ ꯀꯅꯥ ꯂꯩꯇꯦ꯫ ꯃꯔꯨꯁꯨ ꯍꯨꯜꯂꯣꯏ꯫ ꯇꯧꯅꯤꯡꯕ ꯏꯅꯤꯡ ꯇꯧꯈꯤꯅꯤ, ꯂꯧꯅꯤꯡꯕ ꯊꯋꯥꯏ ꯂꯧꯈꯤꯅꯤ꯫" ꯍꯩꯔꯤꯅꯨꯅ, "ꯍꯧꯖꯤꯛꯁꯨ ꯅꯍꯥꯛꯅ ꯍꯜꯂꯛꯂꯤꯕꯁꯦ ꯇꯥꯏꯕꯪ ꯀꯅꯥꯒꯤ ꯃꯊ꯭ꯋꯥꯏꯕꯨ ꯂꯧꯔꯨꯔꯒ ꯍꯜꯂꯛꯄ ꯁꯣꯏꯗꯅ ꯑꯣꯏꯔꯝꯒꯅꯤ꯫" ꯂꯥꯡꯂꯦꯟꯒꯤ ꯊꯋꯥꯏꯅ, "ꯃꯗꯨꯃꯛꯅꯤ꯫ ꯍꯧꯖꯤꯛꯇꯤ ꯑꯩꯒꯤ ꯃꯇꯝꯅꯤ꯫ ꯅꯨꯃꯤꯠ ꯈꯨꯗꯤꯡꯒꯤ ꯌꯨꯝꯗꯣꯡ ꯈꯨꯗꯤꯡꯒꯤ ꯃꯊ꯭ꯋꯥꯏ ꯃꯥꯕꯨ ꯂꯧꯒꯅꯤ꯫ ꯃꯗꯨꯅ ꯑꯩꯒꯤ ꯑꯄꯦꯟꯕ ꯑꯣꯏꯔꯒꯦ꯫" ꯍꯩꯔꯤꯅꯨꯅ, "ꯃꯗꯨꯅ ꯅꯪꯒꯤ ꯄꯨꯟꯁꯤꯒꯤ ꯄꯣꯂꯣꯏꯗ ꯀꯔꯤ ꯑꯃꯨꯛ ꯇꯧꯔꯛꯀꯅꯤ? ꯀꯔꯤ ꯑꯃꯨꯛ ꯑꯣꯏꯔꯛꯄ ꯌꯥꯒꯅꯤ ꯍꯥꯏꯕꯗꯤ ꯅꯍꯥꯛ ꯀꯔꯤꯁꯨ ꯋꯥꯈꯜ ꯈꯟꯗꯕ꯭ꯔꯥ?" ꯂꯥꯡꯂꯦꯟꯒꯤ ꯊꯋꯥꯏꯗꯨꯅ, "ꯑꯗꯨꯒꯨꯝꯕꯗ ꯃꯇꯝ ꯃꯥꯡꯍꯟꯒꯗꯕ ꯋꯥꯐꯝ ꯑꯗꯨꯕꯨ ꯈꯟꯅꯅꯤꯡꯉꯥꯏ ꯃꯇꯝ ꯑꯩꯉꯣꯟꯗ ꯂꯩꯇꯦ꯫" ꯍꯧꯖꯤꯛꯇꯤ ꯃꯥꯂꯦꯝ ꯑꯁꯤꯗ ꯑꯩꯕꯨ ꯅꯝꯁꯤꯟꯕꯤꯅꯕ ꯀꯅꯥꯁꯨ ꯂꯩꯔꯣꯏ꯫ ꯏꯅꯤꯡ ꯑꯗꯨꯃꯛ ꯇꯝꯈꯤꯅꯤ꯫" ꯍꯩꯔꯤꯅꯨꯅ, "ꯑꯗꯨꯗꯤ ꯌꯦꯡꯕ ꯇꯥꯔꯦꯗꯅ꯫" ꯑꯁꯤ ꯍꯥꯏꯔꯒ ꯂꯥꯇꯣꯟ ꯊꯛꯇ ꯊꯝꯂꯤꯕ ꯆꯐꯨ ꯑꯍꯤꯡꯕ, ꯃꯤꯇꯝ, ꯂꯪ ꯑꯍꯤꯡꯕ, ꯍꯩ ꯌꯦꯇꯨꯝ ꯑꯁꯤꯅꯆꯤꯡꯕꯗꯨꯗ ꯂꯥꯏꯁꯣꯟ ꯁꯣꯟꯗꯨꯅ ꯊꯋꯥꯏꯃꯤ ꯏꯃꯥꯕꯨ ꯑꯃꯨꯛ ꯃꯤꯀꯧꯁꯟꯕ ꯍꯧꯔꯛꯏ꯫ "ꯅꯇꯦꯐꯝꯗ ꯇꯦꯖꯈꯣ, ꯅꯍꯟꯐꯝꯗ ꯍꯟꯖꯈꯣ꯫ ꯇꯥꯏꯕꯪ ꯑꯁꯤ ꯅꯪꯒꯤ ꯀꯨꯝꯍꯩ ꯁꯥꯟꯅꯐꯝ ꯅꯠꯇꯦ꯫ ꯅꯪꯅ ꯇꯥꯏꯕꯪ ꯑꯣꯏꯕꯁꯤꯡ ꯑꯋꯥ ꯍꯨꯏꯖꯨꯡ ꯂꯥꯡꯍꯜꯂꯝꯂꯒꯦ ꯁꯤꯡꯕꯗꯣ, ꯉꯁꯤ ꯀꯣꯔꯧ ꯅꯣꯡꯖꯥꯁꯤꯗꯒꯤ ꯂꯦꯞꯅꯤꯡꯉꯥꯏ ꯅꯪꯒꯤ ꯌꯥꯀꯥꯏꯔꯨꯕ ꯊꯋꯥꯏꯗꯨꯕꯨ ꯑꯃꯨꯛ ꯃꯤꯀꯧꯁꯟꯗꯨꯅ ꯆꯐꯨ ꯃꯅꯤꯡ ꯑꯁꯤꯗ ꯅꯝꯁꯤꯜꯂꯕꯅꯤ꯫" ꯍꯩꯔꯤꯅꯨ ꯃꯈꯨꯠ ꯑꯗꯨꯅ ꯌꯦꯇꯨꯝ ꯑꯗꯨꯕꯨ ꯄꯥꯏ ꯂꯥꯏ ꯐꯤꯗꯤꯕꯤ ꯑꯗꯨꯒꯤ ꯈꯣꯏꯗꯧ ꯈꯥꯗꯨꯗ ꯑꯃꯨꯛꯁꯨ ꯆꯛ ꯆꯛ ꯊꯤꯜꯂꯤ꯫ ꯑꯃꯨꯛꯅ ꯍꯩ ꯑꯗꯨꯗ ꯊꯤꯜꯂꯤ꯫ ꯑꯃꯨꯛꯅ ꯂꯪ ꯑꯍꯤꯡꯕꯗꯨꯅ ꯀꯣꯏꯔꯩ ꯑꯃꯨꯛ ꯂꯩꯁꯤꯜꯂꯤ꯫ ꯃꯍꯥꯛꯅ ꯑꯁꯨꯝꯅ ꯇꯧꯔꯛꯄꯅ ꯃꯔꯝ ꯑꯣꯏꯔꯒ ꯂꯥꯡꯂꯦꯟꯒꯤ ꯊꯋꯥꯏ ꯃꯤꯔꯦꯜꯗꯨ ꯂꯩꯇꯥꯅꯕꯨ ꯂꯩꯕ ꯉꯝꯗ꯭ꯔꯦ꯫ ꯆꯤꯡꯁꯤꯟꯈꯤꯕꯒꯨꯝ ꯇꯧꯏ꯫ ꯃꯍꯥꯛꯀꯤ ꯃꯌꯥꯏ ꯑꯗꯨꯕꯨ ꯁꯣꯟꯁꯤꯟꯈꯤꯕꯒꯨꯝꯅꯁꯨ ꯇꯧꯏ꯫ ꯀꯔꯤꯅ ꯉꯥꯏꯍꯥꯛꯀꯤ ꯋꯥꯡꯂꯦꯟꯗ ꯃꯍꯥꯛꯅ ꯇꯥꯏꯕꯪ ꯃꯤꯒꯤ ꯃꯊ꯭ꯋꯥꯏ ꯂꯧꯔꯨꯕꯅ ꯃꯔꯝ ꯑꯣꯏꯔꯒ ꯃꯁꯥꯗꯨ ꯏꯁꯣꯟ ꯁꯣꯜꯂꯤ꯫ ꯄꯥꯡꯒꯟ ꯐꯨꯗꯣꯛꯄ ꯉꯝꯖꯗꯦ꯫ ꯃꯁꯤꯅ ꯃꯔꯝ ꯑꯣꯏꯔꯒ ꯂꯥꯡꯂꯦꯟꯒꯤ ꯊꯋꯥꯏ ꯃꯤꯔꯦꯜꯗꯨ ꯍꯩꯔꯤꯅꯨꯅ ꯑꯃꯨꯛ ꯈꯨꯗꯨꯝ ꯆꯟꯁꯤꯟꯈꯤꯗꯨꯅ ꯂꯥꯔꯣꯜ ꯇꯔꯦꯠꯅ ꯆꯦꯠꯅ ꯈꯣꯝꯖꯤꯟ ꯄꯩꯌꯥ ꯃꯥꯅ ꯆꯦꯠꯅ ꯂꯩ ꯂꯩꯔꯣꯜꯅꯨꯡꯗ ꯆꯟꯈ꯭ꯔꯦ꯫ ꯂꯩꯔꯣꯜ ꯑꯗꯨ ꯆꯟꯕ ꯂꯣꯏꯔꯦ꯫ ꯍꯩꯔꯤꯅꯨ ꯃꯁꯥ ꯑꯗꯨꯗꯤ ꯂꯥꯏ ꯐꯠꯇꯕ ꯊꯋꯥꯏ ꯃꯍꯥꯛꯄꯨ ꯇꯥꯏꯅꯔꯨꯕꯒꯤ ꯋꯥꯕꯅꯗꯤ ꯂꯣꯏꯔꯦ꯫ ꯉꯥꯏꯍꯥꯛ ꯄꯣꯊꯥꯏ꯫ ꯑꯗꯨꯒ ꯑꯃꯨꯛ ꯊꯋꯥꯏ ꯃꯤꯔꯦꯜ ꯑꯇꯣꯞꯄ ꯑꯃ ꯑꯗꯨꯁꯨ ꯃꯤꯀꯧꯅꯕ ꯊꯧꯔꯥꯡꯕ ꯍꯧꯏ꯫ ꯊꯥꯖꯒꯤ ꯊꯋꯥꯏ ꯃꯤꯔꯦꯜꯗꯨ ꯆꯥꯅꯤꯡ ꯆꯤꯡ ꯋꯥꯡꯃ ꯂꯥꯟꯊꯣꯛ ꯑꯆꯧꯕ ꯄꯥꯠ ꯑꯗꯨꯒꯤ ꯄꯠꯄ ꯑꯗꯨꯉꯩ ꯃꯍꯥꯛꯀꯤ ꯊꯋꯥꯏ ꯍꯛꯆꯥꯡ ꯊꯥꯊꯣꯛꯈꯤꯕ ꯃꯐꯝ ꯑꯗꯨꯗ ꯐꯝꯗꯨꯅ ꯇꯦꯡꯊꯥꯗꯨꯅ ꯂꯩꯔꯤ꯫ ꯍꯛꯆꯥꯡ ꯄꯣꯂꯥꯡ ꯅꯪꯗꯤ ꯑꯗꯨꯃꯛ ꯂꯩꯔꯣꯜꯅꯨꯡ ꯑꯁꯤꯗ ꯁꯥꯊꯨꯞꯇꯨꯅꯕꯨ ꯂꯩꯈ꯭ꯔꯦꯗꯣ꯫ ꯃꯥꯂꯪ ꯅꯣꯡꯂꯝ ꯃꯌꯥꯏ ꯑꯁꯤꯗꯕꯨ ꯑꯣꯏꯔꯕ ꯊꯋꯥꯏ ꯑꯁꯤꯅ ꯆꯦꯟꯅꯐꯝꯕꯨ ꯂꯩꯇ ꯀꯣꯏꯄꯥꯏ ꯄꯥꯏꯗꯨꯅ ꯑꯗꯨꯃꯛ ꯂꯩꯔꯦꯗꯣ꯫ ꯃꯤꯀꯨꯞ ꯈꯨꯗꯤꯡ ꯄꯨꯡꯖꯥ ꯈꯨꯗꯤꯡꯗ ꯍꯛꯆꯥꯡ ꯄꯣꯂꯥꯡ ꯃꯍꯥꯛꯅ ꯁꯥꯊꯨꯛꯈꯤꯕ ꯃꯐꯝ ꯑꯁꯤꯗ ꯊꯋꯥꯏ ꯑꯁꯤꯕꯨ ꯆꯤꯡꯗꯨꯅ ꯂꯩꯔꯦ꯫ ꯇꯥꯟꯖꯥꯗꯨꯗ ꯊꯥꯖꯒꯤ ꯊꯋꯥꯏ ꯃꯤꯔꯦꯜꯗꯣ ꯈꯪꯆꯤꯡ ꯆꯤꯡꯁꯤꯜꯂꯛꯄꯒꯤ ꯃꯑꯣꯡꯗ ꯇꯧꯔꯛꯂꯝꯃꯤ꯫ ꯃꯁꯤꯗꯤ ꯍꯛꯆꯥꯡ ꯃꯥꯅ ꯆꯤꯡꯕ ꯅꯠꯇꯦ, ꯀꯅꯥꯒꯨꯝꯕꯅ ꯑꯩꯒꯤ ꯊꯋꯥꯏ ꯑꯁꯤꯕꯨ ꯆꯤꯡꯕꯅꯤ꯫ ꯊꯥꯖꯒꯤ ꯊꯋꯥꯏꯗꯨ ꯆꯠꯇꯅꯕ ꯀꯟꯅ ꯍꯣꯠꯅꯖꯩ, ꯑꯗꯨꯕꯨ ꯌꯥꯗꯦ꯫ ꯂꯥꯏꯁꯣꯜ ꯑꯗꯨꯒꯤ ꯃꯌꯥꯏꯅ ꯀꯟꯃꯟꯈꯤꯕꯅ ꯆꯤꯡꯂꯣꯟ ꯑꯗꯨꯕꯨ ꯂꯥꯟꯊꯣꯛ ꯊꯋꯥꯏ ꯃꯤꯔꯦꯜ ꯃꯍꯥꯛꯀꯤ ꯁꯥꯊꯨꯞꯄ ꯈꯦꯛꯐꯝ ꯂꯝꯈꯥꯏꯗꯨ ꯇꯝꯅ ꯆꯤꯡꯗꯨꯅ ꯂꯥꯛꯏ꯫ ꯃꯁꯥꯗꯨ ꯁꯥꯎꯅꯤꯡꯕꯅ ꯂꯣꯏ꯫ ꯃꯐꯝ ꯑꯗꯨꯗ ꯂꯩꯔꯝꯂꯤꯕꯤ ꯅꯨꯄꯤ ꯑꯗꯨꯕꯨ ꯌꯦꯡꯅ ꯍꯥꯏꯔꯛꯂꯝꯃꯤ, "ꯅꯍꯥꯛꯅ ꯂꯥꯏꯋꯥ ꯇꯤꯟꯋꯥ ꯁꯤꯖꯤꯟꯅꯗꯨꯅ ꯑꯩꯍꯥꯛꯀꯤ ꯊꯋꯥꯏ ꯑꯁꯤꯕꯨ ꯆꯤꯡꯂꯕ, ꯃꯁꯤꯅ ꯀꯔꯤꯒꯤꯅꯣ?" ꯍꯩꯔꯤꯅꯨꯅ, ꯂꯥꯏꯁꯣꯟ ꯑꯁꯤꯅꯅꯤ ꯁꯥꯊꯨꯛꯂꯨꯔꯕ ꯅꯈꯣꯏꯒꯤ ꯊꯋꯥꯏ ꯑꯗꯨꯕꯨ ꯌꯥꯀꯥꯏꯍꯟꯈꯤꯕ, ꯌꯥꯀꯥꯍꯜꯂꯨꯔꯕ ꯊꯋꯥꯏ ꯑꯗꯨ ꯑꯃꯨꯛ ꯁꯥꯊꯨꯛꯍꯟꯈꯤꯅꯕ ꯂꯥꯏꯁꯣꯟ ꯑꯁꯤꯕꯨ ꯑꯃꯨꯛ ꯁꯤꯖꯤꯟꯅꯕꯅꯤ꯫" ꯋꯥꯍꯩ ꯑꯗꯨ ꯇꯥꯕꯗ ꯊꯋꯥꯏꯗꯨ ꯁꯤꯊꯅ ꯅꯣꯛꯏ, ꯑꯗꯨꯒ ꯍꯥꯏꯔꯛꯂꯝꯃꯤ, "ꯀꯔꯤ? ꯑꯩꯒꯤ ꯊꯋꯥꯏꯕꯨ ꯑꯃꯨꯛ ꯁꯥꯊꯨꯛꯍꯟꯕ? ꯃꯗꯨꯒꯤ ꯃꯔꯨ ꯍꯨꯟꯗ꯭ꯔꯤ ꯍꯥꯏꯕꯁꯤ ꯅꯍꯥꯛ ꯍꯥꯟꯅ ꯈꯪꯗ꯭ꯔꯕ ꯑꯣꯏꯔꯦꯀꯣ꯫ ꯍꯥꯏꯕꯤꯒꯦ ꯇꯥꯖꯧ, ꯑꯩꯕꯨ ꯅꯝꯊꯕꯤꯅꯕ ꯀꯅꯥꯁꯨ ꯂꯩꯔꯣꯏ꯫ ꯅꯝꯊꯅꯕ ꯍꯣꯠꯅꯔꯛꯄ ꯈꯨꯗꯤꯡꯃꯛꯁꯨ ꯃꯊ꯭ꯋꯥꯏ ꯂꯧꯒꯅꯤ ꯑꯩꯍꯥꯛꯅ꯫" ꯍꯥꯏꯔꯤꯅꯨꯅ, "ꯐꯔꯦ, ꯑꯗꯨꯗꯤ ꯀꯅꯥꯅ ꯉꯝꯒꯦ ꯍꯥꯏꯕꯗꯨ ꯌꯦꯡꯂꯁꯤ꯫" ꯑꯃꯨꯛꯁꯨ ꯑꯁꯤ ꯍꯥꯏꯗꯨꯅ ꯃꯃꯥꯡꯒꯤ ꯊꯧꯑꯣꯡꯒꯨꯝ ꯍꯥꯏꯔꯤꯅꯨ ꯊꯋꯥꯏ ꯃꯤꯔꯦꯜ ꯑꯗꯨꯕꯨ ꯃꯤꯀꯧꯁꯟꯅꯕ ꯂꯥꯏꯁꯣꯟ ꯑꯗꯨ ꯁꯣꯜꯂꯤ꯫ ꯑꯗꯨꯕꯨ ꯆꯠꯇ꯭ꯔꯦ꯫ ꯊꯥꯖꯒꯤ ꯊꯋꯥꯏ ꯑꯗꯨꯅ ꯍꯦꯟꯅ ꯃꯇꯤꯛ ꯂꯩꯈꯤꯕꯒꯨꯝ ꯇꯧꯏ꯫ ꯃꯁꯤ ꯍꯥꯏꯔꯤꯅꯨ ꯈꯪꯏ꯫ ꯑꯇꯣꯞꯄ ꯑꯍꯦꯟꯕ ꯃꯌꯥꯏ ꯀꯟꯕ ꯂꯥꯏꯁꯣꯟ ꯀꯌꯥ ꯁꯤꯖꯤꯟꯅꯗꯨꯅ ꯊꯋꯥꯏ ꯑꯗꯨꯕꯨ ꯆꯐꯨ ꯃꯅꯨꯡ ꯑꯗꯨꯗ ꯆꯤꯡꯁꯤꯟꯅꯕ ꯍꯣꯠꯅꯖꯩ꯫ ꯑꯗꯨꯕꯨ ꯉꯝꯗ꯭ꯔꯦ꯫ ꯊꯥꯖꯒꯤ ꯊꯋꯥꯏ ꯃꯤꯔꯦꯜ ꯑꯗꯨꯅ ꯅꯨꯄꯤ ꯑꯗꯨꯕꯨ ꯌꯦꯡꯅ ꯅꯣꯛꯆꯔꯤ꯫ "ꯈꯪꯂꯕ꯭ꯔꯥ? ꯅꯪꯅꯁꯨ ꯑꯩꯕꯨ ꯅꯝꯁꯤꯟꯅꯕ ꯊꯧꯔꯥꯡꯖꯕ ꯁꯥꯏ꯫ ꯍꯧꯖꯤꯛꯇꯤ ꯑꯩꯒꯤ ꯏꯇꯤꯛ ꯏꯒꯨꯜ ꯄꯨꯝꯕ ꯈꯪꯂꯝꯂꯒꯅꯤ꯫ ꯑꯩꯕꯨ ꯐꯥꯖꯤꯟ ꯄꯨꯟꯁꯤꯟꯅꯕ ꯍꯣꯠꯅꯕꯒꯤ ꯅꯪꯒꯤ ꯅꯊ꯭ꯋꯥꯏ ꯑꯗꯨꯕꯨꯁꯨ ꯑꯩꯅ ꯂꯧꯔꯒꯦ꯫" ꯍꯥꯏꯔꯤꯅꯨ ꯃꯁꯥꯒꯤ ꯑꯅꯥꯕ ꯆꯩꯅꯥ ꯀꯌꯥ ꯑꯗꯨ ꯈꯥꯡ ꯊꯋꯥꯏꯗꯨꯕꯨ ꯀꯧꯁꯤꯟꯅꯕ ꯐꯅ ꯀꯟꯅꯗꯤ ꯍꯣꯠꯅꯖꯩ꯫ ꯑꯗꯨꯕꯨ ꯆꯤꯡꯁꯤꯟꯕ ꯍꯥꯏꯕꯗꯨ ꯉꯝꯗꯦ꯫ ꯃꯃꯩ ꯊꯪꯗ ꯊꯥꯖꯒꯤ ꯊꯋꯥꯏ ꯃꯤꯔꯦꯜꯅ ꯍꯥꯏꯔꯤꯅꯨꯒꯤ ꯍꯛꯆꯥꯡ ꯑꯗꯨꯗ ꯆꯣꯡꯁꯤꯟ ꯃꯊ꯭ꯋꯥꯏꯗꯨꯕꯨ ꯂꯧꯏ꯫ ꯑꯗꯨꯒꯤ ꯃꯇꯨꯡ ꯍꯛꯆꯥꯡ ꯃꯅꯨꯡꯗꯒꯤ ꯑꯃꯨꯛ ꯆꯣꯡꯊꯣꯔꯛꯂꯝꯃꯤ꯫ ꯑꯁꯨꯝꯅ ꯑꯍꯤꯡ ꯑꯗꯨꯗ ꯈꯦꯛꯐꯝ ꯂꯝꯈꯥꯏ ꯑꯗꯨꯗ ꯍꯥꯏꯔꯤꯅꯨ ꯊꯋꯥꯏ ꯑꯗꯨ ꯊꯥꯔꯤ꯫ ꯑꯁꯤꯕ ꯍꯥꯏꯔꯤꯅꯨꯒꯤ ꯍꯛꯆꯥꯡ ꯑꯗꯨꯕꯨ ꯌꯦꯡ ꯊꯥꯖꯒꯤ ꯊꯋꯥꯏ ꯃꯤꯔꯦꯜꯅ ꯍꯥꯏꯔꯛꯂꯝꯃꯤ, "ꯁꯤꯡꯅꯔꯛꯄ ꯈꯨꯗꯤꯡꯃꯛ ꯍꯧꯖꯤꯛꯇꯤ ꯊꯋꯥꯏ ꯑꯩꯅ ꯂꯦꯝꯅ ꯈꯛ ꯊꯥꯔꯔꯣꯏ꯫ ꯅꯪꯁꯨ ꯃꯉꯥꯏ, ꯀꯅꯥꯒꯨꯝꯕ ꯑꯃꯁꯨ ꯃꯉꯥꯏ, ꯃꯇꯤꯛ ꯐꯅ ꯂꯩꯕ ꯑꯣꯏꯁꯅꯨ, ꯑꯩꯅ ꯄꯨꯝꯅꯃꯛ ꯃꯥꯏꯊꯤꯕ ꯄꯤꯒꯅꯤ꯫" ꯑꯃꯨꯛꯁꯨ ꯋꯥꯈꯜꯗ ꯈꯜꯂꯤ, "ꯑꯁꯤꯒꯨꯝꯕ ꯀꯌꯥ ꯑꯁꯤꯒꯤ ꯃꯔꯛꯇ ꯑꯩꯅ ꯑꯁꯨꯃꯛ ꯇꯨꯃꯤꯟꯅ ꯂꯩꯁꯤꯟꯕꯁꯤꯗꯤ ꯆꯨꯝꯗ꯭ꯔꯤ꯫ ꯄꯨꯝꯅꯃꯛꯁꯦ ꯂꯥꯟꯊꯦꯡꯅꯅꯤꯡꯉꯥꯏ ꯑꯩꯍꯥꯛꯀꯤ ꯃꯇꯤꯛ ꯃꯒꯨꯜ ꯍꯦꯟꯒꯠꯅꯕ ꯍꯣꯠꯅꯕ ꯇꯥꯏ꯫ ꯃꯇꯤꯛ ꯃꯒꯨꯜ ꯑꯁꯤꯕꯨ ꯍꯦꯟꯒꯠꯅꯤꯡꯉꯥꯏ ꯇꯥꯏꯕꯪ ꯃꯊ꯭ꯋꯥꯏ ꯀꯌꯥꯕꯨ ꯑꯩꯅ ꯂꯧꯕ ꯇꯥꯏ꯫" ꯑꯁꯤ ꯈꯟꯗꯨꯅ ꯊꯋꯥꯏ ꯑꯗꯨ ꯍꯧꯅ ꯂꯥꯎꯅ ꯅꯣꯛꯆꯔꯝꯃꯤ꯫ ꯀ꯭ꯋꯥꯛꯂꯩ ꯑꯗꯣ ꯑꯁꯣꯝꯗ ꯃꯃꯥ ꯂꯩꯇ꯭ꯔꯦ ꯍꯥꯏꯕꯒꯤ ꯄꯥꯎ ꯑꯗꯨ ꯇꯥꯔꯗꯨꯅ ꯃꯄꯨꯔꯣꯏꯕ ꯀꯣꯏꯔꯦꯟ ꯉꯝꯕꯒ ꯃꯆꯥ ꯑꯗꯨꯕꯨ ꯄꯣꯔꯒ ꯊꯨꯅ ꯌꯥꯡꯅ ꯏꯊꯥꯏ ꯄꯣꯛꯄꯤ ꯇꯝꯗ ꯂꯥꯛꯏ꯫ ꯃꯍꯥꯛꯅ ꯃꯌꯨꯝ ꯌꯧꯔꯛꯄꯗ ꯃꯃꯥꯒꯤ ꯑꯁꯤꯕ ꯍꯛꯆꯥꯡ ꯑꯗꯨ ꯄꯨꯊꯣꯛꯈꯤꯅꯕ ꯍꯥꯏꯗꯨꯅ ꯊꯧꯔꯥꯡ ꯂꯧꯏ꯫ ꯐꯤꯕꯝ ꯑꯗꯨꯕꯨ ꯎꯕꯗ ꯀ꯭ꯋꯥꯛꯂꯩ ꯀꯞꯆꯩ꯫ ꯃꯃꯥ ꯑꯗꯨꯕꯨ ꯅꯤꯡꯁꯤꯡ ꯅꯤꯡꯁꯤꯡ ꯇꯦꯡꯊꯥꯖꯩ꯫ ꯃꯌꯥꯝ ꯆꯪꯗꯨꯅ ꯀ꯭ꯋꯥꯛꯂꯩꯕꯨ ꯊꯦꯝꯖꯤꯟꯕꯤ꯫ ꯀꯣꯟꯅꯊꯪꯗ ꯃꯤꯌꯥꯝ ꯆꯪꯗꯨꯅ ꯑꯁꯤꯕ ꯍꯛꯆꯥꯡ ꯑꯗꯨꯕꯨ ꯂꯝꯄꯥꯛ ꯑꯗꯨ ꯇꯝꯅ ꯃꯩ ꯊꯥꯅꯕ ꯄꯨꯊꯣꯛꯈꯤ꯫ ꯇꯥꯟꯖꯥ ꯑꯗꯨꯗ ꯑꯍꯜ ꯑꯃꯈꯛꯅ ꯍꯥꯏꯔꯛꯂꯝꯃꯤ, "ꯅꯈꯣꯏ ꯀꯅꯥꯅꯣꯃꯠꯇ ꯀꯩꯊꯦꯜꯗ ꯆꯠꯇꯨꯅ ꯆꯐꯨ ꯑꯃ ꯑꯃꯨꯛꯇ ꯂꯩꯔꯛꯎ꯫ ꯂꯥꯏꯒꯤ ꯊꯧꯔꯝꯗ ꯁꯤꯖꯤꯟꯅꯒꯗꯧꯔꯤꯕꯅꯤ꯫" ꯃꯤ ꯂꯩꯖꯗꯕ ꯏꯃꯨꯡ ꯑꯣꯏꯕꯅ ꯀꯣꯏꯔꯦꯟꯉꯝꯕꯗꯨ ꯆꯐꯨ ꯑꯗꯨꯕꯨ ꯂꯩꯅꯤꯡꯉꯥꯏ ꯀꯩꯊꯦꯜ ꯑꯗꯨꯕꯨ ꯇꯝꯅ ꯂꯥꯛꯏ꯫ ꯑꯁꯨꯝ ꯂꯥꯛꯄꯅ ꯀꯩꯊꯦꯜ ꯑꯗꯨ ꯌꯧꯔꯦ꯫ ꯃꯃꯤꯠ ꯑꯗꯨꯅ ꯀꯣꯏꯅ ꯂꯩꯅ ꯆꯐꯨ ꯌꯣꯟꯐꯝ ꯑꯗꯨꯕꯨ ꯊꯤꯔꯤ꯫ ꯀꯩꯊꯦꯜꯒꯤ ꯃꯁꯤ ꯑꯃꯗ ꯆꯐꯨ ꯄꯥꯏꯈꯠꯂꯒ ꯌꯣꯜꯂꯤꯕꯗꯨ ꯃꯃꯤꯠ ꯑꯗꯨꯅ ꯎꯏ꯫ ꯃꯐꯝ ꯑꯗꯨ ꯇꯝꯅ ꯆꯪꯁꯤꯜꯂꯤ, ꯑꯗꯨꯒ ꯍꯥꯏꯔꯛꯏ, "ꯏꯅꯦ, ꯆꯐꯨ ꯑꯃꯇ ꯌꯦꯡꯒꯦꯕ꯫" ꯃꯅꯤꯡ ꯑꯣꯟꯊꯣꯛꯇꯨꯅ ꯐꯝꯂꯝꯕ ꯅꯨꯄꯤ ꯑꯗꯨ ꯃꯃꯥꯏ ꯑꯗꯨ ꯑꯣꯟꯁꯤꯜꯂꯛꯏ꯫ ꯑꯗꯨꯕꯨ ꯎꯕꯗ ꯀꯣꯏꯔꯦꯟꯉꯝꯕ ꯃꯁꯥꯗꯨ ꯊꯛꯀꯠꯆꯩ, ꯈꯧꯇꯛ ꯆꯥꯏ꯫ "ꯃꯤꯡꯒꯧ ꯑꯁꯤ ꯁꯣꯏꯈ꯭ꯔꯦ, ꯁꯥꯎꯕꯤꯒꯅꯨꯀꯣ꯫" ꯆꯐꯨ ꯌꯣꯜꯂꯝꯂꯤꯕ ꯅꯨꯄꯤ ꯑꯗꯨꯗꯤ ꯃꯦꯂꯩꯅꯤ꯫ ꯅꯍꯥꯟ ꯃꯈꯩꯗꯤ ꯃꯃꯥ ꯊꯥꯔꯤꯛ ꯂꯩꯅ ꯌꯣꯟꯕꯅꯤ꯫ ꯑꯗꯨꯕꯨ ꯅꯨꯃꯤꯠ ꯑꯗꯨꯃꯗꯤ ꯃꯃꯥ ꯑꯗꯨꯁꯨ ꯑꯁꯤꯐꯝꯗ ꯆꯠꯈꯤꯕꯅ ꯃꯦꯂꯩꯅ ꯃꯃꯥꯒꯤ ꯃꯍꯨꯠ ꯁꯤꯟꯗꯨꯅ ꯐꯝꯂꯤꯕꯅꯤ꯫ ꯃꯦꯂꯩ ꯃꯈꯨꯠꯇꯨꯅ ꯆꯐꯨ ꯃꯌꯦꯛ ꯍꯛꯄ ꯃꯌꯥꯏ ꯑꯣꯏꯔꯞ ꯆꯥꯎꯕ ꯑꯃ ꯄꯥꯏꯔꯒ ꯍꯥꯏꯔꯛꯂꯝꯃꯤ ꯃꯦꯂꯩꯅ, "ꯑꯁꯤ ꯌꯥꯔꯗ꯭ꯔꯥ?" ꯀꯣꯏꯔꯦꯟꯉꯝꯕꯗꯨ ꯃꯦꯂꯩꯕꯨ ꯎꯕꯗ ꯍꯥꯏꯐꯝ ꯈꯪꯖꯔꯤ꯫ ꯑꯗꯨꯕꯨ ꯃꯁꯤꯜ ꯑꯗꯨꯗ ꯀꯥꯡ ꯃꯦꯂꯩꯕꯨ ꯍꯥꯏꯔꯛꯂꯝꯃꯤ, "ꯅꯪꯕꯨ ꯅꯨꯡꯉꯥꯏꯔꯤꯕ꯭ꯔꯣ?" ꯃꯦꯂꯩꯅ ꯇꯞꯅ ꯌꯦꯡꯈꯠꯂꯛꯂꯒ ꯈꯨꯝꯂꯛꯂꯝꯃꯤ, "ꯎꯔꯤꯕ ꯁꯛꯇꯝ ꯑꯁꯤꯅ ꯅꯨꯡꯉꯥꯏꯕ ꯅꯨꯡꯉꯥꯏꯇꯕ ꯍꯥꯏꯕꯗꯨ ꯁꯣꯏꯗꯅ ꯈꯪꯕꯤꯔꯝꯂꯒꯅꯤ꯫" ꯀꯣꯏꯔꯦꯟꯉꯝꯕꯅ, "ꯄꯣꯠꯐꯝ ꯑꯁꯤꯗ ꯐꯝꯕꯗꯤ ꯀꯌꯥꯝ ꯀꯨꯏꯔꯦ?" ꯃꯦꯂꯩꯅ, "ꯁꯨꯝꯅꯇꯒꯤ ꯏꯃꯥꯒꯤ ꯃꯍꯨꯠ ꯁꯤꯟꯕꯅꯤ꯫ ꯏꯕꯨꯡꯁꯨ ꯏꯃꯥꯗꯨ ꯂꯩꯇꯕꯒꯤ ꯑꯁꯤꯐꯝꯗ ꯂꯥꯛꯄ ꯑꯣꯏꯔꯝꯒꯅꯤ꯫" ꯀꯣꯏꯔꯦꯟꯉꯝꯕꯅ, "ꯑꯗꯨ ꯀꯔꯤꯒꯨꯝꯕ ꯋꯥꯐꯝ ꯑꯃꯠꯇ ꯍꯪꯖꯒꯦ꯫" ꯃꯦꯂꯩꯅ, "ꯍꯦꯛꯇ ꯍꯪꯕꯤꯌꯨ꯫" ꯀꯣꯏꯔꯦꯟꯉꯝꯕꯅ, "ꯅꯥꯆꯣꯝ ꯑꯗꯨꯕꯨ ꯑꯗꯨꯃꯛ ꯅꯥꯞꯄ ꯑꯣꯏꯗ ꯆꯤꯜꯂꯤꯕꯗꯨꯕꯨ ꯆꯨꯝꯂꯤꯕ꯭ꯔꯥ? ꯊꯥꯡꯉꯩ ꯁꯦꯡꯅꯃꯛ ꯈꯪꯖꯅꯤꯡꯗꯨꯅ ꯇꯧꯕꯅꯤ꯫" ꯃꯦꯂꯩꯅ, "ꯍꯥ, ꯅꯥꯆꯣꯝ?" ꯃꯈꯨꯠ ꯑꯗꯨꯅ ꯅꯥꯆꯣꯝ ꯑꯗꯨꯕꯨ ꯑꯃꯨꯛ ꯄꯥꯏ꯫ ꯃꯈꯥ ꯇꯥꯔꯛꯂꯝꯃꯤ, "ꯂꯩꯔꯥꯡ ꯃꯤꯡꯒꯧ ꯑꯁꯤꯇꯃꯛ ꯃꯉꯥꯏꯔꯤ, ꯃꯋꯥꯛ ꯆꯝꯂꯤ꯫ ꯅꯥꯆꯣꯝꯅꯤ ꯍꯥꯏꯕꯒꯤ ꯃꯒꯣꯜ ꯀꯔꯤꯁꯨ ꯌꯥꯎꯗ꯭ꯔꯤ꯫ ꯆꯤꯜꯂꯤꯕ ꯍꯥꯏꯕ ꯑꯗꯨꯃꯛ ꯉꯥꯏꯔꯦ꯫ ꯈꯨꯏꯔꯕ ꯅꯥꯆꯣꯝ ꯄꯥꯝꯕꯤ ꯑꯗꯨꯁꯨ ꯃꯩꯁꯥ ꯃꯥꯕꯨ ꯈꯥꯡꯕ ꯉꯝꯗ꯭ꯔꯗꯅ ꯑꯗꯨꯃꯛ ꯈꯨꯏꯊꯍꯧꯔꯦ꯫ ꯂꯥꯏꯖ ꯏꯁꯤꯡ ꯈꯤꯛꯄꯤꯅꯕ ꯀꯅꯥꯁꯨ ꯂꯩꯇ꯭ꯔꯦ꯫" ꯃꯦꯂꯩꯅ ꯍꯥꯏꯔꯛꯂꯤꯕ ꯋꯥꯐꯝ ꯑꯗꯨ ꯀꯣꯏꯔꯦꯟꯉꯝꯕ ꯋꯥꯈꯜ ꯇꯥꯔꯦ꯫ ꯑꯃꯨꯛ ꯈꯨꯝꯂꯛꯂꯝꯃꯤ, "ꯀꯔꯤꯒꯤꯅꯣ ꯃꯗꯨꯗꯤ? ꯅꯥꯆꯣꯝ ꯑꯗꯨ ꯀꯪꯗ꯭ꯔꯤ꯫ ꯇꯒꯠ ꯇꯒꯠ ꯇꯦꯛꯄ ꯑꯃꯒꯨꯝꯂꯤ꯫ ꯁꯤꯡꯉꯦꯜ ꯄꯥꯝꯕꯤ ꯃꯍꯥꯛꯀꯤ ꯃꯐꯝ ꯑꯗꯨ ꯍꯣꯡꯗꯣꯛꯅꯤꯡꯉꯥꯏ ꯃꯇꯝꯕꯨ ꯑꯣꯏꯔꯦ꯫" ꯃꯦꯂꯩꯅ, "ꯃꯇꯝ, ꯃꯇꯝ ꯃꯥꯗꯤ ꯑꯁꯨꯃꯛ ꯍꯧꯈ꯭ꯔꯤ꯫ ꯀꯅꯥꯕꯨꯁꯨ ꯉꯥꯏꯕꯤꯔꯝꯗꯦ꯫ ꯃꯇꯝ ꯃꯥꯒꯤ ꯏꯆꯦꯜꯗ ꯑꯩꯗꯤ ꯑꯁꯨꯃꯛ ꯂꯦꯡꯗꯨꯅ ꯂꯩꯍꯧꯏ꯫ ꯈꯪꯗ꯭ꯔꯦ ꯄꯨꯟꯁꯤꯁꯤ꯫" ꯀꯣꯏꯔꯦꯟꯉꯝꯕꯅ, "ꯃꯗꯨ ꯌꯥꯗꯦ꯫ ꯂꯩꯔꯤꯕ ꯆꯠꯅꯕꯤ ꯃꯍꯥꯛꯀꯤ ꯄꯥꯂꯨꯡ ꯋꯥꯡꯅ ꯂꯥꯟꯅꯁꯨ ꯆꯠꯍꯩꯗꯦ꯫ ꯅꯤꯡꯉꯣꯜ ꯋꯥꯈꯜꯕꯨ ꯃꯨꯟꯅ ꯇꯧꯗꯣ꯫" ꯃꯦꯂꯩꯅ, "ꯃꯗꯨ ꯄꯨꯝꯅꯃꯛ ꯏꯁꯥ ꯌꯥꯅ ꯃꯩꯁꯥ ꯂꯥꯡꯖꯒꯦ꯫ ꯃꯗꯨꯒꯤ ꯑꯋꯥꯕ ꯀꯔꯤꯁꯨ ꯑꯩꯉꯣꯟꯗ ꯐꯥꯎꯔꯣꯏꯗ꯫ ꯊꯃꯣꯏ ꯑꯁꯤꯅ ꯋꯥꯖꯕꯗꯤ ꯃꯤꯔꯥꯏꯕ ꯍꯥꯏꯕ ꯋꯥꯍꯩ ꯑꯁꯤ ꯈꯛꯅꯤ꯫ ꯄꯨꯟꯁꯤ ꯑꯁꯤꯒꯤ ꯄꯣꯂꯣꯏ ꯐꯥꯎꯕ ꯄꯂꯦꯝꯒꯤ ꯅꯥꯛꯇꯕꯨ ꯂꯩꯔꯒꯦ꯫ ꯆꯐꯨ ꯑꯁꯤ ꯂꯧꯕꯤꯔꯣ, ꯃꯇꯝꯁꯦ ꯊꯦꯡꯈ꯭ꯔꯅꯤ꯫" ꯀꯣꯏꯔꯦꯟꯉꯝꯕꯁꯨ ꯋꯥ ꯃꯈꯥ ꯑꯗꯨ ꯇꯥꯔꯨꯕ ꯉꯝꯗ꯭ꯔꯦ꯫ ꯆꯐꯨ ꯑꯗꯨꯒꯤ ꯃꯃꯜ ꯄꯤꯔꯝꯂꯒ ꯆꯠꯂꯒꯦ ꯍꯥꯏꯔꯝꯂꯒ ꯆꯠꯈ꯭ꯔꯦ꯫ ꯃꯍꯥꯛꯅ ꯆꯠꯈꯤꯕ ꯃꯥꯏꯀꯩ ꯑꯗꯨꯕꯨ ꯃꯦꯂꯩꯅ ꯐꯝꯗꯨꯅ ꯌꯦꯡꯗꯨꯅ ꯂꯩꯍꯧꯏ꯫ ꯅꯨꯡꯁꯤ ꯋꯥꯁꯛ ꯉꯥꯛ ꯊꯃꯣꯏ ꯄꯥꯔꯩ ꯍꯣꯡꯗꯅ ꯉꯁꯤꯁꯨ ꯑꯗꯨꯃꯛ ꯂꯩꯖꯔꯤꯕ ꯄꯨꯟꯁꯤꯅꯤ꯫ ꯃꯩꯁꯥ ꯀꯌꯥ ꯃꯍꯥꯛꯄꯨ ꯈꯥꯡ ꯏꯗꯣꯝ ꯏꯊꯟꯇ ꯂꯩꯔꯤ꯫ ꯆꯠꯈ꯭ꯔꯤꯕ ꯉꯥꯛꯇꯅꯤ ꯅꯈꯣꯏ ꯄꯨꯝꯕ ꯏꯅꯥꯛꯇꯒꯤ꯫ ꯑꯩꯇꯅ ꯑꯗꯨꯃꯛ ꯋꯥꯖꯍꯧꯕ꯫ ꯈꯨꯏꯊꯔꯕ ꯄꯨꯟꯁꯤ ꯑꯁꯤꯗ ꯅꯣꯡꯖꯨ ꯀꯌꯥ ꯌꯩꯔꯕ ꯑꯃꯨꯛ ꯅꯧꯍꯧꯅꯅ ꯌꯦꯅꯤꯡ ꯆꯣꯡꯂꯛꯀꯗꯕ ꯅꯠꯇ꯭ꯔꯤ꯫ ꯄꯣꯂꯣꯏ ꯐꯥꯎꯕ ꯃꯩꯆꯥꯛ ꯑꯁꯤ ꯈꯥꯡꯂꯒꯦ꯫ ꯃꯇꯝ ꯈꯔꯒꯤ ꯃꯇꯨꯡ ꯌꯨꯝꯂꯣꯟꯅꯕ ꯑꯍꯜꯁꯤꯡ ꯈꯔꯅ ꯊꯧꯔꯥꯡꯗꯨꯅ ꯁꯥꯖꯧ ꯑꯗꯨ ꯏꯆꯤꯛꯊꯦꯜꯗꯒꯤ ꯊꯝꯕꯥꯜ ꯉꯧꯕꯤꯒ ꯂꯨꯍꯣꯡꯗꯨꯅ ꯃꯌꯨꯝ ꯑꯗꯨꯗ ꯋꯥꯈꯜ ꯇꯥꯅ ꯂꯩꯈ꯭ꯔꯦ꯫ ꯃꯈꯣꯏ ꯑꯅꯤꯗꯨ ꯋꯥꯔꯤ ꯁꯥꯟꯅꯩ꯫ ꯊꯝꯕꯥꯜ ꯉꯧꯕꯤꯅ, "ꯅꯪꯒꯤ ꯑꯋꯥꯕ ꯅꯨꯡꯉꯥꯏꯇꯕ ꯄꯨꯝꯅꯃꯛ ꯑꯩꯍꯥꯛ ꯈꯪꯏ꯫ ꯄꯨꯟꯁꯤ ꯅꯪꯒꯤꯗ ꯃꯇꯦꯡ ꯄꯥꯡ ꯂꯦꯡꯒꯥ ꯊꯣꯡꯅ ꯆꯠꯃꯤꯟꯅꯅꯤꯡꯉꯥꯏ ꯑꯍꯜ ꯂꯃꯟꯁꯤꯡꯅ ꯁꯤꯜꯂꯛꯈꯤꯕ ꯊꯧꯔꯝ ꯑꯁꯤꯗ ꯄꯨꯛꯅꯤꯡ ꯑꯁꯤꯗ ꯀꯔꯤꯁꯨ ꯆꯤꯡꯅꯕ ꯐꯥꯎꯗ ꯍꯣꯏ ꯍꯥꯏꯗꯨꯅ ꯌꯥꯖꯈꯤꯕꯅꯤ꯫ ꯃꯗꯨꯒꯤ ꯃꯇꯨꯡ ꯏꯟ ꯍꯧꯖꯤꯛꯇꯤ ꯇꯔꯥ ꯃꯤꯌꯥ ꯃꯃꯥꯡꯗ ꯂꯨꯍꯣꯡꯗꯨꯅ ꯅꯪꯒꯤ ꯅꯥꯛꯇ ꯂꯦꯡꯗꯨꯅ ꯂꯩꯔꯕꯅꯤ꯫ ꯂꯩꯔꯝꯂꯕ ꯑꯋꯥꯕ ꯅꯨꯡꯉꯥꯏꯇꯕ ꯄꯨꯝꯅꯃꯛ ꯀꯣꯛꯂꯨ꯫ ꯏꯄꯨꯔꯣꯏꯕꯒꯤ ꯊꯧꯒꯜꯕꯨ ꯃꯇꯣꯟ ꯂꯣꯝꯅꯕꯨ ꯇꯧꯕ ꯉꯝꯕ ꯑꯣꯏꯖꯒꯦ꯫" ꯃꯍꯥꯛꯀꯤ ꯅꯨꯄꯤꯒꯤ ꯑꯃꯦꯡꯕ ꯋꯥꯐꯝ ꯑꯗꯨꯕꯨ ꯇꯥꯕꯗ ꯁꯥꯖꯧ ꯃꯄꯨꯛꯅꯤꯡ ꯑꯗꯨ ꯅꯨꯡꯁꯤꯖꯩ꯫ ꯊꯝꯕꯥꯜ ꯉꯧꯕꯤꯕꯨ ꯑꯃꯨꯛꯇ ꯍꯦꯟꯅ ꯅꯨꯡꯁꯤꯕꯒꯤ ꯏꯍꯨꯜ ꯍꯦꯟꯒꯠꯂꯛꯄꯒꯨꯝ ꯇꯧꯏ꯫ ꯌꯨꯝ ꯑꯗꯨꯗ ꯍꯔꯥꯎ ꯃꯃꯣꯟ ꯃꯤꯅꯣꯛ ꯅꯣꯛ ꯃꯈꯣꯏ ꯑꯅꯤ ꯑꯗꯨ ꯅꯨꯡꯉꯥꯏꯅꯕꯨ ꯂꯩꯔꯛꯈ꯭ꯔꯤ꯫ ꯀ꯭ꯋꯥꯛꯂꯩ ꯃꯌꯨꯝꯗꯒꯤ ꯃꯃꯥꯅ ꯂꯩꯔꯤꯉꯩ ꯃꯇꯝꯗ ꯁꯤꯖꯤꯟꯅꯔꯝꯕ ꯑꯃꯟꯕ ꯂꯥꯏꯔꯤꯛ ꯊꯋꯥꯏꯃꯤ ꯑꯗꯨꯕꯨ ꯇꯨꯃꯤꯟꯅ ꯄꯨꯗꯨꯅ ꯃꯌꯨꯝꯗ ꯄꯨꯔꯛꯈꯤꯔꯝꯃꯤ꯫ ꯃꯇꯥꯡ ꯆꯥꯕ ꯀꯥꯟ ꯃꯄꯨꯔꯣꯏꯕꯅ ꯂꯩꯇꯕ ꯋꯥꯡꯂꯦꯟ ꯑꯃꯗ ꯂꯥꯏꯔꯤꯛ ꯑꯗꯨꯕꯨ ꯄꯨꯊꯣꯛꯇꯨꯅ ꯀꯔꯤ ꯀꯔꯤ ꯌꯥꯎꯔꯤꯕꯒꯦ ꯈꯪꯅꯕ ꯊꯧꯔꯥꯡꯖꯩ꯫ ꯂꯥꯏꯔꯤꯛ ꯑꯗꯨꯕꯨ ꯌꯦꯡ ꯑꯁꯨꯝꯅ ꯈꯜꯂꯤ, ꯂꯥꯏꯔꯤꯛ ꯑꯁꯤꯗ ꯃꯌꯥꯏ ꯀꯟꯕ ꯂꯩꯋꯥ ꯇꯤꯟꯋꯥ ꯀꯌꯥ ꯑꯃ ꯌꯥꯎꯔꯤ ꯍꯥꯏꯕꯁꯤ ꯑꯩꯍꯥꯛꯁꯨ ꯈꯪꯏ꯫ ꯑꯗꯨꯕꯨ ꯄꯨꯝꯅꯃꯛ ꯑꯗꯨ ꯑꯩꯅ ꯈꯪꯂꯕꯁꯨ ꯃꯇꯥꯡ ꯃꯇꯝ ꯆꯥꯗꯅꯗꯤ ꯈꯛ ꯁꯤꯖꯤꯟꯅꯔꯣꯏꯒꯦ꯫ ꯈꯪꯖꯤꯟꯕ ꯍꯩꯖꯤꯟꯍꯧꯕ ꯑꯁꯤꯗꯤ ꯍꯤꯔꯝ ꯈꯨꯗꯤꯡꯃꯛꯇ ꯀꯥꯟꯅꯩ꯫ ꯑꯗꯨꯅ ꯂꯥꯏꯔꯤꯛ ꯑꯁꯤꯗ ꯀꯔꯤ ꯌꯥꯎꯔꯤꯕꯒꯦ ꯍꯥꯏꯕꯁꯤ ꯑꯩꯍꯥꯛ ꯌꯦꯡꯂꯒꯦ꯫" ꯑꯁꯤ ꯍꯥꯏꯔꯒ ꯂꯥꯏꯔꯤꯛ ꯑꯗꯨꯕꯨ ꯃꯈꯨꯠ ꯑꯗꯨꯅ ꯇꯞꯅ ꯇꯞꯅ ꯍꯥꯡꯗꯣꯛꯏ꯫ ꯏꯔꯝꯂꯤꯕ ꯃꯌꯦꯛ ꯑꯗꯨ ꯑꯃꯨꯛꯅ ꯃꯥ ꯃꯥꯗꯨꯅ ꯄꯥꯏ꯫ "ꯇꯥꯏꯕꯪ ꯐꯥꯎꯗ꯭ꯔꯤꯕ ꯑꯉꯥꯡ ꯍꯥꯠꯄꯒꯤ ꯃꯍꯩ, ꯑꯉꯥꯡꯒꯤ ꯊꯋꯥꯏ ꯃꯨꯟꯕ꯫" ꯑꯁꯨꯝꯅ ꯃꯆꯤꯜ ꯑꯗꯨꯗ ꯁꯣꯟ ꯁꯣꯟꯗꯨꯅ ꯄꯥꯔꯤ꯫ ꯑꯁꯨꯝ ꯂꯥꯏꯔꯤꯛ ꯑꯗꯨ ꯐꯥꯛꯇꯣꯛꯇꯨꯅ ꯌꯦꯡꯊꯣꯔꯛꯄꯗ ꯃꯍꯥꯛꯅ ꯌꯥꯝꯅ ꯈꯪꯅꯤꯡꯕ ꯃꯇꯥꯡ ꯑꯃꯈꯛ ꯊꯦꯡꯅꯔꯤ꯫ "ꯂꯥꯂꯨ ꯆꯟꯕ꯫" ꯃꯆꯤꯜ ꯑꯗꯨꯗ ꯁꯣꯟꯗꯨꯅ ꯋꯥꯍꯩ ꯑꯗꯨꯒꯤ ꯃꯇꯥꯡꯗ ꯃꯈꯥ ꯇꯥꯅ ꯄꯥꯊꯔꯤ꯫ "ꯃꯍꯩ ꯑꯁꯤ ꯃꯇꯤꯛ ꯃꯌꯥꯏ ꯂꯩꯕꯁꯤꯡꯒꯤ ꯃꯅꯨꯡꯗ ꯑꯃꯅꯤ꯫ ꯂꯝꯕꯥ ꯂꯝꯕꯥ ꯁꯦꯝꯃ ꯃꯥꯌꯣꯛꯅꯕꯗ ꯉꯝꯂꯛꯇ꯭ꯔꯕ ꯃꯇꯝꯗ ꯃꯍꯩ ꯑꯁꯤꯕꯨ ꯂꯣꯟꯅ ꯊꯨꯞꯅ ꯁꯤꯖꯤꯟꯅꯩ꯫ ꯁꯤꯖꯤꯟꯅꯕꯒꯤ ꯃꯇꯝꯅ ꯑꯍꯤꯡꯒꯤ ꯃꯇꯝꯗ ꯑꯣꯏꯒꯅꯤ꯫ ꯇꯥꯏꯕꯪ ꯑꯅꯤ ꯁꯨꯅ ꯊꯧ ꯃꯥꯕꯨ ꯄꯨꯟꯅ ꯄꯥꯡꯃꯤꯟꯅꯕꯁꯨ ꯌꯥꯗꯦꯗꯣ꯫ ꯂꯥꯂꯨ ꯃꯥꯕꯨ ꯆꯟꯕ ꯑꯁꯤ ꯆꯤꯡꯌꯥꯒꯨꯝꯕ ꯊꯧꯗꯣꯛ ꯅꯨꯡꯖꯥꯎ ꯂꯩꯕ ꯃꯐꯝꯗ ꯇꯧꯅꯩ꯫ ꯃꯁꯤꯗꯅ ꯍꯦꯟꯅꯁꯨ ꯁꯥꯃꯨꯃꯥꯏꯁꯨ ꯄꯛꯅꯩ꯫ ꯃꯤꯇꯝ, ꯆꯐꯨ, ꯆꯩꯇꯦꯛ, ꯆꯩꯒꯥꯏ, ꯆꯪꯕꯤꯂꯥ, ꯂꯐꯣꯏ ꯐꯥꯏꯕꯣꯛ ꯑꯁꯤꯅꯆꯤꯡꯕ ꯄꯣꯠꯁꯛ ꯑꯁꯤꯗ ꯁꯤꯖꯤꯟꯅꯒꯅꯤ꯫" ꯑꯁꯨꯝꯅ ꯂꯥꯏꯔꯤꯛ ꯑꯗꯨꯗ ꯏꯔꯝꯂꯤꯕꯁꯤꯡ ꯑꯗꯨ ꯃꯊꯪ ꯃꯅꯥꯎ ꯅꯥꯏꯅ ꯃꯨꯟꯅ ꯄꯥꯏ꯫ ꯑꯔꯣꯏꯕ ꯑꯗꯨꯗ ꯃꯍꯩ ꯑꯁꯤꯒꯤ ꯑꯀꯣꯛꯂꯣꯟ ꯑꯗꯨ ꯌꯥꯎꯔꯤ꯫ ꯑꯀꯣꯛꯂꯣꯟ ꯑꯗꯨꯁꯨ ꯄꯥꯗꯨꯅ ꯈꯪꯂꯤ꯫ ꯑꯁꯨꯝꯅ ꯂꯥꯏꯔꯤꯛ ꯑꯗꯨ ꯍꯧꯕꯗꯒꯤ ꯂꯣꯏꯕ ꯐꯥꯎꯕ ꯅꯨꯃꯤꯠ ꯑꯗꯨꯗ ꯂꯣꯏꯅꯃꯛ ꯄꯥꯊꯣꯛꯂꯤ꯫ ꯀꯔꯤ ꯀꯔꯝꯕ ꯃꯍꯩꯁꯤꯡ ꯌꯥꯎꯔꯤꯕꯒꯦ ꯍꯥꯏꯕꯁꯨ ꯂꯣꯏꯅꯃꯛ ꯈꯪꯂꯤ꯫ ꯄꯥꯕ ꯂꯣꯏꯔꯒ ꯂꯥꯏꯔꯤꯛ ꯑꯗꯨꯕꯨ ꯐꯤ ꯑꯃꯅ ꯆꯦꯠꯅ ꯌꯣꯝꯁꯤꯟ, ꯃꯍꯥꯛꯀꯤ ꯌꯨꯝꯒꯤ ꯃꯅꯤꯡ ꯊꯪꯕ ꯁꯔꯨꯛ ꯑꯗꯨꯗ ꯂꯩꯕꯥꯛ ꯑꯗꯨ ꯇꯧꯈꯥꯏꯗꯨꯅ ꯐꯨꯝꯖꯤꯟꯈ꯭ꯔꯦ꯫ ꯃꯇꯝ ꯃꯥꯒꯤ ꯂꯥꯡꯂꯣꯟ ꯐꯤ ꯑꯗꯨꯅ ꯆꯦꯠꯅ ꯀꯣꯟꯁꯤꯟ, ꯃꯇꯝꯒꯤ ꯈꯣꯡꯂꯩ ꯑꯗꯨ ꯑꯁꯨꯃꯛ ꯇꯞꯅ ꯇꯞꯅ ꯍꯧꯈ꯭ꯔꯦ꯫ ꯍꯧꯖꯤꯛꯇꯤ ꯊꯥꯖꯒꯤ ꯊꯋꯥꯏ ꯑꯗꯨ ꯃꯇꯤꯛ ꯂꯩꯅꯕ ꯍꯥꯏꯗꯨꯅ ꯑꯍꯤꯡꯒꯤ ꯑꯊꯦꯡꯕꯗ ꯌꯨꯝꯂꯛꯇ ꯆꯪ ꯆꯪꯗꯨꯅ ꯇꯥꯏꯕꯪ ꯀꯅꯥꯒꯤ ꯑꯁꯦꯡꯕ ꯇꯥꯟꯖꯥ ꯑꯗꯨꯕꯨ ꯉꯥꯏꯗꯨꯅ ꯂꯩꯔꯛꯈ꯭ꯔꯦ꯫ ꯏꯊꯥꯏ ꯄꯣꯛꯄꯤꯗꯅꯤ꯫ ꯃꯦꯂꯩ ꯑꯗꯨ ꯅꯨꯃꯤꯗꯥꯡꯒꯤ 10 ꯊꯣꯡꯂꯤ꯫ ꯈꯨꯖꯥꯝ ꯑꯗꯨꯕꯨ ꯍꯥꯏꯗꯣꯛꯀꯦ ꯍꯥꯏꯗꯨꯅ ꯃꯅꯤꯡ ꯊꯣꯡ ꯑꯗꯣꯝꯗ ꯀꯣꯟ ꯑꯗꯨꯕꯨ ꯃꯈꯨꯠ ꯑꯗꯨꯅ ꯄꯥꯏ ꯊꯣꯔꯛꯂꯝꯃꯤ꯫ ꯈꯨꯖꯥꯝ ꯑꯗꯨꯕꯨ ꯍꯥꯏꯗꯣꯛꯂꯒ ꯃꯃꯥꯏꯗꯨ ꯑꯣꯟꯊꯣꯔꯛꯄꯗ ꯀꯅꯥꯒꯨꯝꯕ ꯑꯃꯨꯕ ꯁꯛꯐꯝ ꯑꯃꯅ ꯃꯅꯤꯡ ꯊꯣꯡ ꯑꯗꯨꯗ ꯈꯪꯆꯦꯟ ꯆꯦꯟꯁꯤꯟꯈꯤꯕꯗꯨ ꯎꯔꯨꯏ꯫ "ꯑꯦ, ꯍꯧꯖꯤꯛꯀꯤꯗꯨꯗꯤ ꯀꯔꯤꯅꯣ?" ꯆꯥꯛꯈꯨꯝ ꯑꯗꯨ ꯇꯝꯅ ꯊꯨꯅ ꯆꯪꯏ꯫ ꯑꯗꯨꯒ ꯀꯣꯟ ꯑꯗꯨ ꯊꯝ ꯌꯨꯝ ꯑꯗꯨꯗ ꯆꯪꯗꯨꯅ ꯃꯃꯤꯠ ꯑꯗꯨꯅ ꯀꯔꯤ ꯂꯩꯒꯦ ꯍꯥꯏꯗꯨꯅ ꯀꯣꯏꯌꯦꯡ ꯌꯦꯡꯏ꯫ ꯃꯍꯥꯛꯀꯤ ꯃꯇꯧ ꯑꯗꯨꯗ ꯃꯃꯥ ꯊꯔꯤꯛꯂꯩꯅ ꯍꯥꯏꯔꯛꯂꯝꯃꯤ, "ꯀꯔꯤꯅꯣ ꯅꯍꯥꯛꯅ ꯊꯤꯔꯤꯕꯗꯨꯅ ꯅꯨꯃꯤꯗꯥꯡꯁꯤꯗꯕꯣ?" ꯃꯦꯂꯩ ꯑꯗꯨ ꯀꯔꯤꯁꯨ ꯈꯨꯝꯗꯦ꯫ ꯊꯔꯤꯛꯂꯩꯅ ꯃꯈꯥ ꯇꯥꯔꯛꯂꯝꯃꯤ, "ꯀꯔꯤ ꯃꯥꯡꯈ꯭ꯔꯒꯦ ꯍꯥꯏ ꯋꯥꯅꯤꯅꯦ ꯅꯪꯕꯣ?" ꯃꯦꯂꯩ ꯑꯗꯨ ꯃꯃꯥꯗꯨꯗ ꯌꯦꯡꯅ ꯇꯞꯅ ꯍꯥꯏꯔꯛꯂꯝꯃꯤ, "ꯏꯃꯨꯡ ꯑꯁꯣꯝꯗ ꯀꯔꯤꯒꯨꯝꯕ ꯃꯨꯔꯥꯡꯅꯕ ꯁꯛꯐꯝ ꯑꯃ ꯆꯪꯈꯤꯕꯒꯨꯝ ꯇꯧꯏ꯫ ꯃꯗꯨꯕꯨ ꯀꯔꯤꯅꯣ ꯍꯥꯏꯗꯨꯅ ꯌꯦꯡꯂꯤꯕꯅꯤ꯫" ꯊꯔꯤꯛꯂꯩꯗꯨ ꯃꯈꯣꯜ ꯊꯣꯛꯅ ꯅꯣꯛꯏ, ꯑꯗꯨꯒ ꯍꯥꯏꯔꯛꯂꯝꯃꯤ, "ꯑꯍꯥ, ꯏꯍꯦ, ꯃꯗꯨꯗꯤ ꯑꯩꯅ ꯉꯁꯥꯏ ꯀꯩꯊꯦꯜ ꯀꯥꯔꯨꯕꯗꯨꯗ ꯃꯄꯥꯜ ꯍꯛꯄ ꯏꯅꯐꯤ ꯑꯃ ꯂꯩꯔꯛꯏ꯫ ꯑꯗꯨꯕꯨ ꯅꯪꯉꯣꯟꯗ ꯌꯦꯡꯍꯟꯒꯦ ꯍꯥꯏꯗꯨꯅ ꯆꯥꯛꯈꯨꯝ ꯑꯁꯤꯗ ꯇꯤꯡꯊꯣꯛꯇꯨꯅ ꯆꯪꯂꯛꯄꯅꯤ꯫" ꯐꯃꯨꯡꯗ ꯂꯩꯔꯤꯕ ꯐꯤ ꯑꯗꯨ ꯃꯈꯨꯠ ꯑꯗꯨꯅ ꯂꯧꯈꯠ ꯇꯤꯡꯊꯣꯛꯂꯒ ꯍꯥꯏꯔꯛꯂꯝꯃꯤ, "ꯌꯦꯡꯉꯨꯅꯦ, ꯐꯖꯗ꯭ꯔꯣ? ꯃꯆꯨ ꯑꯁꯤ ꯎꯠ ꯃꯆꯨꯅꯤ, ꯌꯥꯝꯅ ꯐꯖꯩ꯫ ꯃꯆꯨ ꯑꯁꯤꯁꯨ ꯌꯥꯝꯅ ꯏꯪꯉꯤ꯫" ꯃꯃꯥꯅ ꯑꯗꯨꯝꯅ ꯍꯥꯏꯔꯛꯄꯗꯨꯗ ꯃꯦꯂꯩ ꯋꯥꯈꯜ ꯑꯗꯨ ꯈꯪꯏꯪ ꯍꯦꯛ ꯏꯪꯊꯩ꯫ ꯆꯥꯛꯈꯨꯝ ꯑꯗꯣꯝꯗ ꯆꯪꯗꯨꯅ ꯆꯥꯛ ꯑꯗꯨ ꯂꯣꯏꯁꯤꯟꯅꯕ ꯊꯧꯔꯥꯡꯈ꯭ꯔꯦ꯫ ꯑꯁꯨꯝꯅ ꯊꯥꯖꯒꯤ ꯊꯋꯥꯏꯅ ꯃꯊꯤ ꯐꯣꯡꯕꯁꯤ ꯑꯁꯨꯝ ꯑꯁꯨꯝ ꯈꯨꯜ ꯑꯗꯨ ꯂꯥꯟꯊꯣꯛꯈ꯭ꯔꯦ꯫ ꯍꯧꯖꯤꯛꯇꯤ ꯋꯥꯡꯕꯤ ꯈꯨꯜ ꯑꯗꯨ ꯌꯧꯔꯦ꯫ ꯇꯣꯃꯥꯜ ꯑꯗꯨ ꯃꯥꯡꯒꯣꯜ ꯑꯗꯨꯗ ꯐꯝ ꯃꯃꯥ ꯄꯤꯌꯥꯏꯅꯨ ꯑꯗꯨꯕꯨ ꯍꯜꯂꯛꯄ ꯉꯥꯏꯗꯨꯅ ꯂꯩꯔꯤ꯫ ꯉꯥꯏꯍꯥꯛ ꯂꯩꯔꯒ ꯃꯃꯥ ꯑꯗꯨ ꯃꯈꯨꯠ ꯈꯥꯎ ꯑꯃ ꯄꯥꯏ ꯃꯌꯨꯝꯗ ꯍꯜꯂꯛꯂꯝꯃꯤ꯫ ꯄꯤꯌꯥꯏꯅꯨꯅ, "ꯅꯪꯗꯤ ꯃꯄꯥꯜꯁꯤꯗ ꯐꯝꯗꯨꯅ ꯅꯃꯥ ꯂꯥꯛꯄ ꯉꯥꯏꯔꯝꯂꯦꯗꯅ?" ꯑꯁꯤ ꯍꯥꯏꯔꯒ ꯈꯥꯎ ꯑꯗꯨ ꯍꯥꯡꯗꯣꯛ ꯀꯩꯊꯦꯜꯗꯒꯤ ꯂꯩꯔꯛꯄ ꯉꯥꯃꯣꯛ ꯑꯗꯨ ꯄꯤ꯫ "ꯁꯦ, ꯁꯦ, ꯏꯃꯥꯅ ꯉꯥꯃꯣꯛ ꯑꯁꯤ ꯂꯩꯔꯛꯄꯅꯤ, ꯅꯪꯒꯤꯅꯤ꯫ ꯆꯥꯛꯈꯨꯝꯗꯒꯤ ꯏꯁꯤꯡ ꯈꯖꯤꯛꯇ ꯀꯜꯂꯛꯎ꯫ ꯂꯝꯁꯥꯡ ꯂꯥꯛꯄꯒꯤ ꯏꯃꯥ ꯑꯁꯤ ꯌꯥꯝꯅ ꯋꯥꯔꯦ, ꯈꯧꯔꯥꯡꯅꯔꯦ꯫" ꯇꯣꯃꯥꯜ ꯑꯗꯨ ꯆꯥꯛꯈꯨꯝ ꯆꯪꯈ꯭ꯔꯦ꯫ ꯊꯥꯖꯒꯤ ꯊꯋꯥꯏ ꯑꯗꯨꯅꯤ ꯂꯥꯛꯂꯤꯕꯁꯤ꯫ ꯃꯃꯤꯠ ꯑꯗꯨꯗ ꯃꯃꯥ ꯄꯤꯌꯥꯏꯅꯨ ꯑꯣꯏꯅ ꯎꯍꯜꯂꯤ꯫ ꯋꯥꯈꯜ ꯑꯗꯨꯗ ꯈꯜꯂꯤ, "ꯑꯊꯦꯡꯕ ꯑꯍꯤꯡꯗ ꯆꯥꯛꯇꯥꯒꯟꯕꯤ, ꯅꯨꯖꯥ ꯑꯃ ꯑꯣꯏꯕꯒꯤ ꯁꯖꯠ ꯆꯠꯇꯕꯤ ꯅꯨꯄꯤ ꯑꯗꯨ ꯂꯩꯔꯝꯂꯣꯏ ꯍꯥꯏꯕ ꯑꯩꯍꯥꯛꯁꯨ ꯈꯪꯏ꯫ ꯅꯨꯃꯤꯠ ꯑꯁꯤꯅ ꯇꯥꯔꯕꯁꯤ ꯐꯥꯎꯕ ꯍꯜꯂꯛꯂꯣꯏ ꯍꯥꯏꯕꯁꯨ ꯈꯪꯏ꯫ ꯐꯩ, ꯉꯁꯤꯗꯤ ꯅꯌꯨꯝ ꯑꯁꯤ ꯃꯩꯅ ꯇꯨꯝꯅ ꯊꯥꯗꯣꯛꯈꯤ, ꯑꯗꯨꯒ ꯐꯠꯇꯕ ꯁꯔꯣꯏ ꯀꯌꯥꯒꯤ ꯁꯥꯊꯣꯛꯄꯝꯕꯨ ꯑꯣꯏꯍꯜꯂꯝꯒꯦ꯫" ꯇꯥꯟꯖꯥꯗꯨꯗ ꯑꯁꯦꯡꯕ ꯄꯤꯌꯥꯏꯅꯨ ꯑꯗꯨ ꯊꯣꯡꯒꯥꯜ ꯑꯗꯣꯝꯗ ꯆꯪꯉꯛꯏ꯫ ꯃꯗꯨꯕꯨ ꯊꯥꯖꯒꯤ ꯊꯋꯥꯏꯅ ꯎꯔꯦ꯫ "ꯑꯩꯅꯗꯤ ꯂꯥꯛꯈꯤꯔꯣꯏ ꯈꯜꯂꯤꯕꯁꯤꯗꯤ ꯃꯍꯥꯛꯇꯤ ꯂꯥꯛꯂꯦꯗꯅ꯫ ꯀꯔꯝ ꯇꯧꯅꯤ ꯑꯩꯍꯥꯛꯇꯤ? ꯅꯥꯔꯛ ꯑꯁꯣꯝꯗ ꯂꯨꯝꯗꯨꯅꯕꯨ ꯂꯩꯔꯨꯔꯒꯦ꯫" ꯑꯁꯤ ꯍꯥꯏꯗꯨꯅ ꯊꯨꯅ ꯌꯥꯡꯅ ꯆꯦꯟꯁꯤꯟꯈ꯭ꯔꯦ꯫ ꯄꯤꯌꯥꯏꯅꯨ ꯑꯗꯨ ꯗꯥꯔꯤ ꯑꯗꯨꯗ ꯐꯝ ꯃꯆꯥꯕꯨ ꯀꯧꯔꯛꯂꯝꯃꯤ꯫ "ꯇꯣꯃꯥꯜ, ꯇꯣꯃꯥꯜ, ꯑꯃꯨꯛꯇ ꯃꯄꯥꯜꯗ ꯊꯣꯛꯂꯛꯎ꯫" ꯇꯣꯃꯥꯜ ꯑꯗꯨ ꯃꯈꯨꯠꯇ ꯏꯁꯤꯡ ꯈꯨꯖꯥꯏ ꯑꯃ ꯄꯥꯏꯗꯨꯅ ꯃꯄꯥꯜꯗ ꯊꯣꯔꯛꯂꯝꯃꯤ꯫ "ꯏꯃꯥ, ꯏꯁꯤꯡꯁꯤ꯫" ꯄꯤꯌꯥꯏꯅꯨꯅ, ꯍꯩꯃꯥ, ꯏꯆꯥꯗꯤ ꯃꯔꯝ ꯌꯥꯝꯅ ꯃꯣꯛꯏꯗꯅ ꯀꯗꯥꯏ ꯀꯗꯥꯏ?" ꯏꯁꯤꯡ ꯑꯗꯨꯕꯨ ꯂꯧꯔꯒ ꯃꯕꯨꯛ ꯑꯗꯨ ꯄꯦꯟꯈꯩ ꯊꯛꯇꯣꯛꯏ꯫ ꯑꯗꯨꯒ ꯍꯥꯏꯔꯛꯂꯝꯃꯤ, "ꯍꯥ, ꯏꯃꯥꯅ ꯀꯩꯊꯦꯜꯗꯒꯤ ꯉꯥ ꯑꯆꯧꯕ ꯑꯃ ꯂꯩꯔꯛꯏ꯫ ꯃꯁꯤꯕꯨ ꯍꯥꯎꯅ ꯊꯣꯡꯕꯤꯒꯗꯣꯏꯅꯤꯀꯣ꯫" ꯉꯥꯏꯍꯥꯛ ꯄꯣꯊꯥꯔꯒ ꯃꯐꯤ ꯃꯔꯣꯜ ꯑꯗꯨ ꯍꯣꯡꯗꯣꯛ ꯆꯥꯛꯈꯨꯝ ꯑꯗꯣꯝꯗ ꯆꯪꯈ꯭ꯔꯦ꯫ ꯑꯦꯟꯁꯥꯡ ꯑꯗꯨꯕꯨ ꯍꯥꯎꯅ ꯊꯣꯡꯗꯨꯅ ꯃꯆꯥ ꯇꯣꯝꯕꯥꯜꯒ ꯄꯨꯟꯅ ꯆꯥꯃꯤꯟꯅꯔꯝꯃꯤ꯫ ꯃꯁꯥꯗꯨ ꯋꯥꯔꯗꯨꯅ ꯉꯟꯅ ꯑꯗꯨꯃꯛ ꯐꯃꯨꯡ ꯆꯪꯗꯨꯅ ꯇꯨꯝꯊꯈ꯭ꯔꯦ꯫ ꯑꯍꯤꯡꯒꯤ ꯃꯇꯝꯅꯤ꯫ ꯊꯥꯖꯒꯤ ꯊꯋꯥꯏ ꯃꯤꯔꯦꯜ ꯑꯗꯨ ꯅꯥꯔꯛ ꯑꯗꯣꯝꯗꯒꯤ ꯊꯣꯔꯛꯂꯝꯃꯤ꯫ ꯑꯗꯨꯒ ꯁꯨꯃꯥꯡ ꯑꯗꯨ ꯇꯝꯅ ꯂꯥꯛꯇꯨꯅ ꯂꯦꯞꯄꯒ ꯂꯩꯔꯔꯦ꯫ "ꯍꯧꯖꯤꯛꯇꯤ ꯑꯩꯅ ꯅꯤꯡꯈꯤꯕꯁꯦ ꯊꯨꯡꯍꯟꯕ ꯇꯥꯔꯦꯗꯅ꯫" ꯑꯁꯤ ꯍꯥꯏꯔꯒ ꯃꯈꯣꯜ ꯑꯗꯨ ꯊꯣꯛꯈꯩ ꯅꯣꯛꯏ꯫ ꯑꯍꯥꯡꯕ ꯃꯂꯪ ꯑꯗꯨꯗ ꯑꯃꯨꯛ ꯀꯣꯏꯄꯥꯏ ꯄꯥꯏ, ꯑꯃꯨꯛꯅ ꯃꯌꯨꯝ ꯑꯗꯨꯒꯤ ꯑꯀꯣꯏꯕꯗ ꯄꯥꯏ꯫ ꯀꯣꯟꯅꯊꯪꯗ ꯌꯨꯝꯊꯛ ꯑꯗꯨꯗ ꯇꯣꯡꯗꯨꯅ ꯂꯩꯈ꯭ꯔꯦ꯫ ꯃꯈꯨꯠꯇ ꯊꯧꯗꯨ ꯅꯨꯡ ꯑꯅꯤ ꯄꯥꯏ, ꯅꯨꯡ ꯑꯅꯤ ꯑꯗꯨ ꯀꯟꯅ ꯈꯦꯠꯂꯤ꯫ ꯑꯁꯨꯝ ꯈꯦꯠꯄꯅ ꯅꯨꯡ ꯑꯅꯤ ꯑꯗꯨꯗꯒꯤ ꯃꯩꯔꯤ ꯊꯣꯔꯛꯂꯤ꯫ ꯃꯩꯔꯤ ꯑꯗꯨꯅ ꯌꯨꯝꯊꯛꯀꯤ ꯏ ꯑꯗꯨ ꯋꯥꯏꯈꯤꯗꯨꯅ ꯆꯥꯛꯄ ꯍꯧꯔꯛꯂꯝꯃꯤ꯫ ꯑꯁꯨꯝ ꯆꯥꯛꯂꯛꯄꯅ ꯌꯨꯝꯊꯛ ꯑꯗꯨꯃ ꯄꯥꯛꯅ ꯁꯟꯅ ꯆꯥꯛꯈ꯭ꯔꯦ꯫ ꯃꯩ ꯆꯥꯛꯄꯒꯤ ꯐꯣꯗ꯭ꯔꯣꯛ ꯐꯣꯗ꯭ꯔꯣꯛ ꯇꯧꯕ ꯃꯈꯣꯜ ꯑꯗꯨꯗ ꯇꯨꯝꯗꯨꯅ ꯂꯩꯔꯝꯕ ꯄꯤꯌꯥꯏꯅꯨꯗꯣ ꯃꯤꯀꯞ ꯊꯣꯔꯛꯂꯝꯃꯤ꯫ ꯌꯨꯝꯊꯛꯅ ꯃꯩꯅ ꯋꯥꯏꯅ ꯆꯥꯛꯂꯤꯕꯗꯨ ꯎꯔꯦ꯫ "ꯏꯁ, ꯌꯨꯝ ꯑꯁꯤ ꯃꯩꯅ ꯆꯥꯛꯂꯦꯗꯅ, ꯀꯝꯗꯧꯒꯅꯤ ꯑꯁꯤꯗꯤ?" ꯃꯆꯥ ꯇꯣꯃꯥꯜ ꯑꯗꯨꯕꯨ ꯍꯧꯗꯣꯛꯇꯨꯅ ꯃꯍꯥꯛꯄꯨ ꯄꯨꯊꯣꯛꯇꯨꯅ ꯃꯄꯥꯜ ꯇꯝꯅ ꯆꯦꯟꯊꯣꯔꯛꯂꯝꯃꯤ꯫ ꯑꯗꯨꯒ ꯃꯁꯤꯜ ꯑꯗꯨꯗ ꯀꯣꯏꯔꯥꯎ ꯂꯥꯎꯏ꯫ "ꯃꯩ ꯆꯥꯛꯂꯦ, ꯃꯩ ꯆꯥꯛꯂꯦ, ꯑꯃꯨꯛꯇ ꯀꯟꯕꯤꯌꯣ!" ꯃꯍꯥꯛꯅ ꯂꯥꯎꯔꯤꯕꯗꯨ ꯀꯅꯥꯅꯁꯨ ꯇꯥꯗ꯭ꯔꯦ꯫ ꯑꯗꯨꯅ ꯀꯅꯥꯃꯠꯇ ꯃꯐꯝ ꯑꯗꯨꯗ ꯂꯥꯛꯇ꯭ꯔꯦ꯫ ꯑꯁꯨꯝꯅ ꯁꯨꯝ ꯃꯩ ꯑꯗꯨꯅ ꯆꯥꯛꯈꯤꯕꯅ ꯄꯤꯌꯥꯏꯅꯨꯒꯤ ꯃꯌꯨꯝ ꯑꯗꯨ ꯇꯨꯝꯅ ꯆꯥꯛꯈꯤꯔꯝꯃꯤ꯫ ꯍꯧꯖꯤꯛꯇꯤ ꯂꯦꯝꯍꯧꯔꯤꯕ ꯎꯠ ꯃꯀꯦꯡ ꯑꯗꯨꯗ ꯃꯉꯥꯏꯍꯧꯔꯤ꯫ ꯀꯥꯏꯔꯕ ꯁꯛꯐꯝ ꯑꯗꯨꯕꯨ ꯌꯦꯡꯅ ꯀꯞꯆꯔꯤ꯫ "ꯀꯔꯤꯅꯣ ꯑꯣꯏꯔꯤꯕ ꯃꯇꯧ ꯑꯁꯤꯕꯨ? ꯌꯨꯝ ꯑꯁꯤ ꯃꯩꯔꯤꯅ ꯇꯨꯝꯅ ꯆꯥꯛꯂꯦ꯫ ꯏꯃꯥ ꯏꯆꯥꯒꯤ ꯂꯥꯏꯔ ꯈꯥꯡꯄꯣꯛ ꯑꯁꯤ ꯃꯤꯅꯨꯡꯁꯤ ꯂꯩꯇꯅ ꯆꯥꯛꯊꯦꯛ ꯄꯤꯈ꯭ꯔꯦ꯫" ꯄꯤꯌꯥꯏꯅꯨꯗꯨ ꯐꯅ ꯀꯞꯆꯩ꯫ ꯃꯇꯝ ꯑꯗꯨ ꯅꯣꯡꯉꯥꯟꯗ꯭ꯔꯤ꯫ ꯀꯅꯥꯃꯠꯇ ꯃꯐꯝ ꯑꯗꯨꯗꯗꯤ ꯂꯥꯛꯇ꯭ꯔꯤ꯫ ꯀꯣꯟꯅꯊꯪꯗ ꯋꯥꯈꯜ ꯑꯗꯨꯗ ꯑꯁꯨꯝꯅ ꯈꯜꯂꯛꯂꯝꯃꯤ, "ꯑꯩꯕꯨ ꯅꯨꯡꯁꯤꯗꯕ ꯃꯤꯑꯣꯏ ꯈꯔꯅ ꯂꯧꯇꯨꯅꯗꯨꯅ ꯑꯩꯕꯨ ꯃꯥꯡꯅꯕ ꯁꯤꯟꯕ ꯁꯣꯏꯗꯅ ꯑꯣꯏꯒꯅꯤ꯫ ꯃꯩꯔꯤ ꯑꯁꯤꯅ ꯃꯈꯣꯜ ꯊꯣꯛꯅ ꯆꯥꯛ, ꯑꯩꯒꯤ ꯈꯣꯟꯖꯦꯜ ꯑꯁꯤꯅ ꯑꯃꯨꯛ ꯀꯟꯅ ꯈꯣꯜꯂꯥꯎꯔꯕ ꯑꯁꯤ ꯐꯥꯎꯕ ꯃꯐꯝ ꯑꯁꯤꯗ ꯀꯅꯥꯁꯨ ꯂꯥꯛꯇ꯭ꯔꯤꯕꯁꯤꯅꯤ꯫ ꯐꯩ, ꯑꯗꯨꯛ ꯃꯤꯅꯨꯡꯁꯤ ꯂꯩꯇꯕ ꯅꯈꯣꯏ ꯄꯨꯝꯕ ꯈꯨꯜ ꯑꯁꯤꯒꯤ ꯃꯊꯛꯇ ꯑꯩꯅ ꯁꯣꯏꯗꯅ ꯂꯃꯟ ꯈꯨꯝꯂꯛꯈꯤꯒꯅꯤ꯫ ꯃꯐꯝ ꯑꯁꯤꯗ ꯑꯩꯁꯨ ꯂꯩꯔꯣꯏ, ꯆꯠꯈꯤꯒꯅꯤ꯫ ꯑꯩꯅ ꯆꯠꯈ꯭ꯔꯕ ꯃꯇꯨꯡꯗ ꯈꯨꯜ ꯑꯁꯤ ꯀꯔꯝꯕ ꯐꯤꯕꯝꯗ ꯑꯣꯏꯔꯛꯀꯦ ꯍꯥꯏꯕꯗꯨ ꯏꯃꯤꯠꯁꯦ ꯄꯦꯟꯅ ꯌꯦꯡꯒꯦꯀꯣ꯫" ꯋꯥꯈꯜꯗ ꯑꯁꯤ ꯈꯟꯗꯨꯅ ꯄꯤꯌꯥꯏꯅꯨ ꯃꯆꯥ ꯇꯣꯃꯥꯜ ꯑꯗꯨꯕꯨ ꯑꯃꯨꯛ ꯌꯦꯡꯅ ꯍꯥꯏꯔꯛꯂꯝꯃꯤ, "ꯇꯣꯃꯥꯜ, ꯃꯐꯝ ꯑꯁꯤꯗ ꯏꯃꯥ ꯏꯆꯥ ꯂꯩꯍꯩꯗ꯭ꯔꯦ꯫ ꯈꯨꯜ ꯑꯁꯤꯒꯤ ꯃꯤꯄꯨꯝ ꯇꯤꯡꯅ ꯃꯥꯟꯅꯔꯒ ꯏꯃꯥꯒꯤ ꯈꯥꯡꯄꯣꯛ ꯑꯁꯤꯕꯨ ꯃꯩꯅ ꯇꯨꯝꯅ ꯊꯥꯗꯣꯛꯄꯤꯔꯦ꯫ ꯆꯠꯁꯤ, ꯃꯐꯝ ꯑꯁꯤ ꯊꯥꯗꯣꯛꯇꯨꯅ ꯆꯠꯂꯁꯤ꯫ ꯀꯗꯥꯏꯗꯅꯣ ꯑꯃ ꯆꯠꯈ꯭ꯔꯁꯤ꯫" ꯑꯁꯨꯝꯅ ꯅꯣꯡꯉꯥꯜꯂꯝꯗꯥꯏꯒꯤ ꯃꯇꯝ ꯑꯗꯨꯗ ꯄꯤꯌꯥꯏꯅꯨ ꯃꯆꯥ ꯇꯣꯃꯥꯜ ꯑꯗꯨꯕꯨ ꯈꯨꯠꯁꯝꯅꯔꯒ ꯃꯌꯨꯝ ꯑꯗꯨ ꯊꯥꯗꯣꯛ ꯋꯥꯡꯕꯤ ꯈꯨꯜ ꯑꯗꯨ ꯊꯥꯗꯣꯛꯂꯝꯃꯤ꯫ ꯅꯣꯡꯉꯥꯜꯂꯝꯗꯥꯏꯒꯤ ꯃꯇꯝ ꯑꯗꯨꯗ ꯏꯆꯤꯛ ꯍꯨꯟꯕ ꯃꯇꯝ ꯑꯗꯨꯗ ꯀꯣꯏꯔꯦꯟ ꯉꯝꯕꯗꯣ ꯃꯍꯥꯛꯀꯤ ꯃꯪꯂꯥꯟ ꯑꯗꯨꯗ ꯂꯩꯈꯤꯗ꯭ꯔꯕ ꯃꯃꯥ ꯃꯄꯥ ꯑꯅꯤꯕꯨ ꯎꯔꯝꯃꯤ꯫ ꯃꯈꯣꯏꯒ ꯄꯨꯟꯅ ꯋꯥꯔꯤ ꯁꯥꯟꯅꯔꯝꯃꯤ꯫ ꯃꯣꯡꯌꯥꯝꯕꯅ ꯃꯆꯥ ꯀꯣꯏꯔꯦꯟ ꯉꯝꯕꯕꯨ ꯌꯦꯡꯅ ꯍꯥꯏꯔꯛꯂꯝꯃꯤ, "ꯄꯥꯔꯤ, ꯏꯄꯥꯒꯤ ꯋꯥꯈꯜ ꯑꯁꯤꯗꯤ ꯂꯩꯇꯥꯗ꯭ꯔꯤ꯫ ꯀꯔꯤꯅꯣ ꯑꯣꯏꯔꯛꯀꯗꯕ ꯇꯨꯡꯒꯤ ꯐꯤꯕꯝ ꯑꯁꯤꯕꯨ?" ꯃꯃꯥ ꯅꯨꯡꯒꯥꯔꯦ ꯑꯗꯨꯁꯨ ꯃꯤꯠꯂꯨꯗ ꯄꯤꯔꯥꯡ ꯏꯍꯧꯅ ꯍꯥꯏꯔꯛꯂꯝꯃꯤ, "ꯈꯣꯡꯊꯥꯡ ꯑꯗꯨ ꯊꯥꯡꯍꯩꯔꯤ, ꯂꯝꯕꯤ ꯑꯗꯨꯁꯨ ꯑꯣꯟꯅꯩ꯫ ꯄꯂꯦꯝ ꯄꯟꯊꯧ ꯑꯅꯤꯅ ꯀꯔꯝꯅꯕꯨ ꯃꯤꯠꯌꯦꯡꯅꯒꯗꯣꯏꯅꯣ?" ꯃꯣꯡꯌꯥꯝꯕꯅ, "ꯁꯤꯡꯉꯨ ꯃꯥꯒꯤ ꯆꯩꯁꯤꯡ ꯑꯁꯤ ꯑꯣꯟꯊꯣꯛꯅꯁꯨ ꯇꯦꯟꯅ ꯇꯝꯂꯝꯕ ꯑꯣꯏꯕ ꯇꯥꯏꯗꯣ꯫ ꯀꯔꯝꯅꯕꯨ ꯄꯟꯊꯤꯡꯅꯒꯅꯤ? ꯄꯥꯏꯃ ꯑꯩꯗꯤ ꯂꯩꯇꯥꯗ꯭ꯔꯤ꯫" ꯅꯨꯡꯒꯥꯔꯩꯅ, "ꯌꯦꯡꯉꯨ, ꯅꯄꯥꯔꯤ ꯆꯥꯎꯗ꯭ꯔꯤꯕꯁꯤ, ꯃꯍꯥꯛꯄꯨ ꯆꯥꯎꯕ ꯁꯔꯦꯞ ꯐꯥꯕ ꯉꯥꯏꯔꯔꯣꯏꯗ꯭ꯔꯥ ꯅꯍꯥꯛꯄꯨ?" ꯑꯁꯨꯝꯅ ꯃꯪꯂꯥꯟꯒꯤ ꯋꯥꯐꯝ ꯑꯗꯨꯅ ꯀꯔꯤꯒꯨꯝꯕ ꯄꯥꯎꯈꯨꯝ ꯑꯃꯗꯤ ꯆꯜꯂꯤ꯫ ꯍꯧꯖꯤꯛꯇꯤ ꯅꯣꯡꯉꯥꯜꯂꯤ꯫ ꯄꯤꯌꯥꯏꯅꯨꯗꯣ ꯃꯆꯥ ꯇꯣꯃꯥꯜꯒ ꯑꯁꯨꯝ ꯂꯥꯛꯄꯅ ꯆꯥꯅꯤꯡ ꯈꯨꯜ ꯑꯗꯨ ꯌꯧꯔꯤ꯫ ꯂꯝꯁꯥꯡ ꯂꯥꯛꯄꯒꯤ ꯈꯧꯒꯪꯅꯕꯁꯨ ꯐꯥꯎꯔꯤ꯫ ꯃꯐꯝ ꯑꯗꯨꯋꯥꯏꯗꯨꯗ ꯂꯩꯔꯝꯕ ꯌꯨꯝ ꯑꯃꯗ ꯆꯪꯁꯤꯜꯂꯤ꯫ "ꯌꯨꯝ ꯑꯁꯤꯕꯨ ꯃꯤ ꯂꯩꯕ꯭ꯔꯣ? ꯏꯁꯤꯡ ꯈꯖꯤꯛꯇ ꯊꯛꯆꯒꯦ꯫" ꯌꯨꯝ ꯑꯗꯨ ꯇꯥꯔꯪ ꯈꯣꯝꯕꯤꯒꯤ ꯃꯌꯨꯝ꯫ ꯃꯈꯨꯠꯇ ꯏꯁꯤꯡ ꯈꯨꯖꯥꯏ ꯑꯃ ꯄꯥꯏꯗꯨꯅ ꯃꯄꯥꯟꯗ ꯊꯣꯔꯛꯂꯝꯃꯤ꯫ ꯄꯤꯌꯥꯏꯅꯨ ꯑꯃꯗꯤ ꯇꯣꯃꯥꯜ ꯑꯗꯨ ꯙꯔꯤ ꯑꯗꯨꯗ ꯐꯝꯊꯩ꯫ ꯑꯗꯨꯒ ꯏꯁꯤꯡ ꯑꯗꯨ ꯊꯛꯏ꯫ ꯄꯤꯌꯥꯏꯅꯨꯅ ꯑꯉꯥꯡ ꯑꯗꯨꯕꯨ ꯌꯦꯡꯅ ꯍꯥꯏꯔꯛꯂꯝꯃꯤ, "ꯅꯪꯕꯨ ꯄꯣꯛꯄ ꯄꯂꯦꯝ ꯄꯟꯊꯧꯗꯤ ꯂꯩꯕ꯭ꯔꯥ? ꯑꯃꯨꯛꯇ ꯀꯧꯊꯣꯔꯛꯎ꯫" ꯇꯥꯔꯪ ꯈꯣꯝꯕꯤꯅ, "ꯂꯩꯇꯦ꯫" ꯄꯤꯌꯥꯏꯅꯨꯅ, "ꯀꯗꯥꯏꯗ ꯆꯠꯈꯤꯕꯒꯦ?" ꯇꯥꯔꯪ ꯈꯣꯝꯕꯤꯅ, "ꯑꯩꯒꯤꯗꯤ ꯀꯅꯥꯁꯨ ꯂꯩꯇ꯭ꯔꯦ, ꯌꯨꯝ ꯑꯁꯤꯗ ꯏꯊꯟꯇ ꯉꯥꯏꯔꯦ꯫" ꯑꯉꯥꯡ ꯑꯗꯨꯒꯤ ꯄꯥꯎꯈꯨꯝ ꯑꯗꯨ ꯇꯥꯕꯗ ꯄꯤꯌꯥꯏꯅꯨ ꯃꯕꯨꯛꯅꯤꯡ ꯑꯗꯨ ꯅꯨꯡꯁꯤꯔꯛꯏ꯫ "ꯅꯊꯟꯗ ꯌꯨꯝ ꯑꯁꯤꯗ ꯂꯩꯕꯗꯤ ꯀꯤꯗꯕ꯭ꯔꯥ?" ꯇꯥꯔꯪ ꯈꯣꯝꯕꯤꯅ, "ꯌꯥꯝꯅ ꯀꯤꯖꯩꯌꯦ꯫" ꯃꯇꯥꯡ ꯑꯗꯨ ꯆꯥꯔꯦ ꯈꯟ ꯄꯤꯌꯥꯏꯅꯨꯅ ꯃꯍꯥꯛꯀꯤ ꯋꯥꯔꯤ ꯑꯗꯨꯁꯨ ꯑꯉꯥꯡ ꯑꯗꯨꯗ ꯂꯤ, ꯑꯗꯨꯒ ꯇꯥꯍꯜꯂꯤ꯫ "ꯏꯃꯥꯒꯤꯁꯨ ꯌꯨꯝ ꯑꯃ ꯂꯩꯔꯝꯃꯤ꯫ ꯅꯨꯃꯤꯗꯥꯡ ꯑꯃꯗ ꯌꯨꯝ ꯑꯗꯨ ꯃꯩꯅ ꯇꯨꯝꯅ ꯆꯥꯛꯈ꯭ꯔꯦ꯫ ꯍꯧꯖꯤꯛꯇꯤ ꯏꯃꯥ ꯏꯆꯥ ꯑꯅꯤꯒꯤ ꯂꯩꯅꯕ ꯌꯨꯝ ꯆꯪꯖꯐꯝ ꯑꯃꯠꯇ ꯂꯩꯇꯦ꯫ ꯆꯪꯖꯐꯝ ꯊꯤꯕ ꯂꯥꯛꯂꯤꯕꯅꯤ꯫" ꯇꯥꯔꯪꯈꯣꯝꯕꯤꯗꯨ ꯅꯨꯄꯤ ꯑꯗꯨꯅ ꯍꯥꯏꯔꯤꯕ ꯋꯥꯐꯝ ꯑꯗꯨ ꯊꯥꯖꯔꯤ꯫ ꯉꯥꯏꯍꯥꯛ ꯋꯥꯈꯜ ꯈꯜꯂꯤ, ꯑꯗꯨꯒ ꯇꯞꯅ ꯍꯥꯏꯔꯛꯂꯝꯃꯤ, "ꯑꯗꯨꯗꯤ ꯏꯃꯥ, ꯌꯨꯝ ꯑꯁꯤꯗ ꯑꯩꯒ ꯄꯨꯟꯅ ꯂꯩꯃꯤꯟꯅꯔꯁꯤ꯫" ꯄꯤꯌꯥꯏꯅꯨꯗꯨ ꯈꯖꯤꯛ ꯍꯔꯥꯎꯖꯩ꯫ ꯑꯉꯥꯡ ꯑꯗꯨꯅ ꯍꯥꯏꯔꯤꯕ ꯋꯥꯐꯝ ꯑꯗꯨꯕꯨ ꯃꯥꯅꯁꯨ ꯌꯥꯔꯦ꯫ ꯌꯨꯝ ꯑꯗꯨꯗ ꯄꯨꯟꯅ ꯂꯩꯔꯒꯦ ꯍꯥꯏꯗꯅ ꯈꯜꯂꯤ꯫ ꯇꯥꯔꯪꯈꯣꯝꯕꯤꯕꯨ ꯃꯆꯥꯃꯛꯅꯤ ꯈꯟꯅ ꯅꯥꯎꯀꯣꯟ ꯌꯨꯝ ꯑꯗꯨꯗ ꯇꯣꯃꯥꯜꯒ ꯂꯣꯏꯅꯅ ꯅꯨꯡꯉꯥꯏꯅꯕꯨ ꯂꯩꯈꯤꯔꯝꯃꯤ꯫ ꯅꯣꯡꯃꯒꯤ ꯅꯨꯃꯤꯠꯅꯤ꯫ ꯀꯣꯏꯔꯦꯟꯉꯝꯕ ꯑꯃꯗꯤ ꯀ꯭ꯋꯥꯛꯂꯩꯒꯤ ꯃꯆꯥꯅꯨꯄꯥ ꯅꯣꯡꯁꯥꯕꯗꯨ ꯂꯥꯏꯍꯧ ꯀꯟꯅ ꯇꯧꯏ꯫ ꯀ꯭ꯋꯥꯛꯂꯩꯅ ꯃꯄꯨꯔꯣꯏꯕꯕꯨ ꯌꯦꯡꯅ ꯍꯥꯏꯔꯛꯂꯝꯃꯤ, "ꯇꯥꯕꯤꯔꯤꯕ꯭ꯔꯣ? ꯑꯉꯥꯡ ꯑꯁꯤꯅ ꯅꯥꯔꯛꯂꯤꯕꯁꯦ ꯅꯨꯃꯤꯠ ꯅꯤꯅꯤ ꯍꯨꯝꯅꯤꯗꯤ ꯁꯨꯖꯤꯜꯂꯛꯂꯤ꯫ ꯑꯃꯨꯛꯇ ꯀꯩꯊꯦꯜ ꯆꯠꯇꯨꯅ ꯍꯤꯗꯥꯛ ꯂꯩꯕꯤꯔꯨꯆꯣ꯫ ꯊꯤꯟꯊꯔꯕꯗꯤ ꯑꯐꯕꯁꯨ ꯑꯣꯏꯔꯣꯏ꯫" ꯑꯌꯨꯛ ꯑꯗꯨꯗ ꯀꯣꯏꯔꯦꯟꯉꯝꯕꯗꯣ ꯀꯩꯊꯦꯜ ꯇꯝꯅ ꯆꯠꯅꯕ ꯍꯤꯊꯥꯡꯐꯝ ꯑꯗꯨ ꯇꯝꯅ ꯂꯥꯛꯏ꯫ ꯍꯤ ꯑꯗꯨꯕꯨ ꯍꯣꯜꯂꯒ ꯑꯁꯨꯝ ꯋꯥꯡꯃ ꯑꯗꯣꯝꯗ ꯍꯣꯜꯂꯛꯂꯝꯃꯤ꯫ ꯅꯍꯥꯟ ꯃꯈꯩ ꯃꯍꯥꯛꯀꯤ ꯇꯟꯖꯥ ꯉꯥꯏꯗꯨꯅ ꯂꯩꯔꯤꯕ ꯑꯔꯥꯏ ꯂꯩꯃꯗꯣ ꯃꯇꯥꯡ ꯆꯥꯔꯦ ꯈꯟ ꯍꯤꯌꯥꯏ ꯑꯗꯨꯕꯨ ꯇꯣꯡꯅꯔꯤ꯫ ꯀꯣꯏꯔꯦꯟꯉꯝꯕꯅ ꯎꯔꯦ ꯍꯥꯏꯔꯛꯂꯝꯃꯤ, "ꯑꯩꯒꯤ ꯂꯝꯕꯤꯗ ꯑꯃꯨꯛ ꯍꯟꯅ ꯑꯌꯦꯠꯄ ꯄꯤꯔꯒꯅꯨ ꯍꯥꯏꯗꯨꯅ ꯆꯤꯡꯑꯣꯏꯅꯈ꯭ꯔꯕ ꯅꯠꯇ꯭ꯔꯥ? ꯀꯔꯤꯒꯤꯅꯣ ꯑꯁꯨꯝꯅ ꯑꯩꯅ ꯄꯥꯠ ꯑꯁꯤꯗ ꯂꯥꯛꯄ ꯈꯨꯗꯤꯡꯗ ꯑꯩꯒꯤ ꯂꯝꯕꯤꯗ ꯂꯩꯔꯔꯤꯁꯤꯕꯣ?" ꯑꯔꯥꯏ ꯂꯩꯃꯅ, "ꯅꯪꯕꯨ ꯑꯩꯒꯤ ꯑꯣꯏꯗ꯭ꯔꯤ ꯐꯥꯎꯕ, ꯋꯥꯡꯂꯦꯟ ꯑꯗꯨ ꯐꯥꯎꯕꯗꯤ ꯅꯪꯒꯤ ꯅꯥꯃꯤꯗ ꯑꯩꯅ ꯀꯣꯏꯏꯟ ꯏꯟꯅꯈꯤꯒꯅꯤ꯫" ꯀꯣꯏꯔꯦꯟꯉꯝꯕꯅ, "ꯃꯗꯨꯃ ꯑꯩꯒꯤ ꯄꯨꯟꯁꯤ ꯑꯁꯤꯅ ꯂꯩꯔꯤꯕ ꯃꯈꯩ ꯐꯥꯎꯕꯗꯤ ꯑꯣꯏꯊꯣꯛꯂꯔꯣꯏ꯫ ꯑꯗꯨꯒꯤꯁꯨ ꯃꯊꯛꯇ ꯑꯩꯍꯥꯛꯀꯤꯗꯤ ꯑꯩꯍꯥꯛꯀꯤ ꯂꯣꯏꯅꯕꯤ ꯏꯃꯤꯠꯇ ꯏꯆꯥ ꯐꯥꯎ ꯎꯔꯤ꯫" ꯑꯔꯥꯏ ꯂꯩꯃꯅ, "ꯄꯨꯝꯅꯃꯛ ꯑꯗꯨ ꯑꯣꯏꯅꯤꯡꯕ ꯑꯣꯏꯁꯅꯨ, ꯑꯩꯒꯤꯗꯤ ꯍꯥꯏꯖꯔꯤꯕꯁꯤ ꯁꯥꯔꯤ ꯋꯥꯁꯛꯅꯤ꯫ ꯂꯤꯠ ꯐꯗꯦ, ꯀꯌꯥꯗꯤ ꯀꯨꯏꯔꯦ ꯑꯩꯅ ꯑꯁꯨꯝꯅ ꯋꯥꯅ ꯂꯩꯔꯛꯂꯤꯕꯁꯤ꯫ ꯑꯩꯒꯤ ꯑꯋꯥꯕꯁꯤꯕꯨ ꯀꯔꯤꯒꯤꯅꯣ ꯅꯍꯥꯛꯅ ꯁꯨꯡꯈꯪ ꯈꯪꯕꯤꯗ꯭ꯔꯤꯕꯗꯤ?" ꯀꯣꯏꯔꯦꯟꯉꯝꯕꯅ, "ꯀꯥꯟꯅꯔꯣꯏ, ꯑꯩꯒꯤ ꯃꯤꯠꯃꯥꯡꯗ ꯂꯩꯔꯒꯅꯨ, ꯆꯠꯂꯣ꯫" ꯑꯔꯥꯏ ꯂꯩꯃꯅ, "ꯆꯠꯂꯕꯁꯨ ꯅꯪꯒꯤ ꯊꯋꯥꯏꯕꯨ ꯄꯨꯗꯨꯅ ꯆꯠꯀꯅꯤ꯫" ꯀꯣꯏꯔꯦꯟꯉꯝꯕꯗꯣ ꯃꯁꯥ ꯑꯗꯨꯗ ꯁꯥꯎꯅꯤꯡꯕꯁꯨ ꯐꯥꯎ ꯅꯧ ꯑꯗꯨ ꯁꯤꯠꯅ ꯄꯥꯏ꯫ ꯏꯃꯥꯏ ꯑꯗꯨꯗ ꯀꯟꯅ ꯍꯣꯜꯂꯤ꯫ ꯑꯁꯨꯝ ꯍꯣꯜꯂꯛꯄꯅ ꯏꯌꯥꯏ ꯑꯗꯨ ꯌꯧꯔꯤ꯫ ꯃꯐꯝ ꯑꯗꯨꯃꯛꯇꯗ ꯍꯤ ꯑꯗꯨ ꯂꯥꯛꯁꯟ ꯏꯔꯣꯜ ꯅꯨꯡꯗꯕꯨ ꯂꯨꯞꯂꯤ꯫ ꯄꯨꯝꯅꯃꯛ ꯑꯔꯥꯏ ꯂꯩꯃ ꯃꯍꯥꯛꯀꯤ ꯊꯧꯏꯟꯁꯤꯡꯅꯤ꯫ ꯃꯇꯝ ꯑꯗꯨꯃꯛꯇꯗ ꯀꯣꯏꯔꯦꯟꯉꯝꯕ ꯃꯊ꯭ꯋꯥꯏ ꯊꯥꯔꯤ꯫ ꯃꯗꯨꯕꯨ ꯎꯕꯗ ꯑꯔꯥꯏ ꯂꯩꯃ ꯃꯍꯥꯛꯀꯤ ꯃꯕꯨꯛꯅꯤꯡ ꯑꯗꯨꯗꯤ ꯈꯩꯅ ꯄꯦꯟꯖꯔꯤ꯫ ꯀꯣꯏꯔꯦꯟꯉꯝꯕꯒꯤ ꯊꯋꯥꯏ ꯑꯗꯨꯕꯨ ꯄꯨꯏ ꯏꯆꯤꯛꯂꯣꯛ ꯆꯤꯡꯁꯥꯡ ꯇꯝꯅ ꯄꯨꯈ꯭ꯔꯦ꯫ ꯀꯣꯏꯔꯦꯟꯉꯝꯕꯒꯤ ꯑꯁꯤꯕ ꯍꯛꯆꯥꯡ ꯑꯗꯨꯗꯤ ꯑꯗꯨꯃꯛ ꯍꯧꯒꯠꯂꯛꯈꯤꯗꯦ꯫ ꯋꯥꯒꯩ ꯍꯤ ꯑꯗꯨꯕꯨ ꯏꯌꯥꯏꯗꯨꯗ ꯇꯥꯎꯗꯨꯅ ꯂꯩꯔꯤ꯫ ꯅꯍꯥꯟ ꯅꯣꯡꯃꯒꯤ ꯃꯪꯂꯥꯟ ꯑꯃꯗ ꯄꯂꯦꯝ ꯄꯟꯊꯧ ꯑꯅꯤꯅ ꯆꯟꯈꯤꯕ ꯄꯥꯎꯈꯣꯡ ꯑꯗꯨ ꯑꯁꯤ ꯑꯣꯏꯔꯝꯈꯤ꯫ ꯀ꯭ꯋꯥꯛꯂꯩ ꯃꯄꯨꯔꯣꯏꯕꯅ ꯍꯜꯂꯛꯇ꯭ꯔꯕꯗꯨꯗ ꯃꯁꯥꯗꯨ ꯄꯥꯈꯠꯆꯔꯝꯃꯤ꯫ ꯀꯣꯟꯊꯣꯡ ꯑꯗꯨ ꯇꯝꯅ ꯊꯣꯛ ꯃꯃꯤꯠ ꯑꯗꯨꯅ ꯂꯝꯕꯤ ꯑꯗꯨꯗ ꯂꯥꯛꯄ꯭ꯔꯥ ꯍꯥꯏꯗꯨꯅ ꯌꯦꯡꯖꯩ꯫ ꯉꯥꯏꯕ ꯌꯥꯕ ꯉꯥꯏꯖꯩ, ꯑꯗꯨꯃꯛ ꯂꯥꯛꯇ꯭ꯔꯤ꯫ ꯏꯃꯨꯡꯗ ꯑꯃꯨꯛ ꯆꯪꯂꯛꯏ, ꯑꯗꯨꯕꯨ ꯉꯥꯏꯕꯗꯤ ꯂꯦꯞꯇꯦ꯫ ꯑꯁꯨꯝ ꯑꯍꯤꯡ ꯑꯗꯨꯃꯗꯤ ꯍꯧꯈ꯭ꯔꯦ꯫ ꯅꯣꯡꯉꯥꯜꯂꯛꯄ ꯃꯇꯝ ꯑꯗꯨꯗ ꯃꯆꯥ ꯑꯗꯨꯕꯨ ꯄꯨ ꯌꯨꯝꯊꯣꯡ ꯈꯨꯗꯤꯡ ꯆꯪꯗꯨꯅ ꯃꯄꯨꯔꯣꯏꯕꯒꯤ ꯂꯪꯂꯥ ꯑꯗꯨꯕꯨ ꯊꯤꯒꯠꯂꯤ꯫ ꯀꯩꯔꯣꯏ ꯂꯩꯀꯥꯏꯒꯤ ꯃꯤꯌꯥꯝꯅꯁꯨ ꯀꯣꯏꯔꯦꯟꯉꯝꯕꯕꯨ ꯊꯤꯖꯩ꯫ ꯑꯗꯨꯕꯨ ꯃꯍꯥꯛꯀꯤ ꯈꯣꯡꯒꯨꯜ ꯂꯤꯕ ꯑꯗꯨꯃꯗꯤ ꯀꯔꯤꯃꯠꯇ ꯐꯪꯈꯤꯗꯦ꯫ ꯑꯁꯨꯝꯅ ꯑꯋꯥ ꯆꯩꯅꯥ ꯃꯔꯛ ꯑꯁꯤꯗ ꯈꯨꯗꯥꯡ ꯄꯤꯐꯝ ꯅꯥꯏꯅ ꯀ꯭ꯋꯥꯛꯂꯩ ꯍꯤꯡꯂꯛꯈꯤꯔꯝꯃꯤ꯫ ꯆꯍꯤ 15ꯔꯣꯝꯒꯤ ꯃꯇꯨꯡ ꯀ꯭ꯋꯥꯛꯂꯩꯒꯤ ꯃꯆꯥꯅꯨꯄꯥ ꯅꯣꯡꯁꯥꯕ ꯃꯌꯨꯝ ꯃꯥꯏꯀꯩ ꯉꯟꯅ ꯄꯥꯟꯈ꯭ꯔꯦ꯫ ꯃꯃꯤꯠꯇ ꯃꯆꯥꯅꯨꯄꯤ ꯑꯃ ꯎꯖꯈꯤꯔꯝꯃꯤ꯫ ꯃꯆꯥꯅꯨꯄꯤꯒꯤ ꯃꯃꯤꯡꯅ ꯀꯗꯝꯅꯨ ꯍꯥꯏꯗꯨꯅ ꯊꯣꯟꯕꯤꯈꯤ꯫ ꯃꯇꯝ ꯈꯔꯒꯤ ꯃꯇꯨꯡꯗ ꯂꯥꯏꯕꯛ ꯊꯤꯕ ꯊꯧꯗꯣꯛ ꯑꯃꯗꯒꯤ ꯀꯗꯝꯅꯨꯒꯤ ꯃꯃꯥ ꯃꯄꯥ ꯑꯅꯤ ꯄꯨꯟꯅ ꯂꯩꯈꯤꯗꯦ꯫ ꯃꯗꯨꯗꯒꯤ ꯀꯗꯝꯅꯨꯅ ꯃꯕꯣꯛ ꯀ꯭ꯋꯥꯛꯂꯩ ꯑꯗꯨꯕꯨ ꯃꯆꯥꯃꯛꯅꯤ ꯈꯜꯂꯒ ꯑꯃꯨꯛ ꯌꯣꯛꯈꯤꯔꯝꯃꯤ꯫ ꯀꯗꯝꯅꯨꯅꯁꯨ ꯃꯃꯥꯅꯤ ꯈꯟꯅ ꯈꯟꯖꯈꯤ꯫ ꯃꯇꯝ ꯑꯃꯗ ꯏꯀꯣꯟ ꯑꯣꯏꯔꯝꯕ ꯃꯗꯨꯒꯤ ꯃꯇꯨꯡ ꯂꯩꯄꯨꯡ ꯊꯣꯟꯗꯨꯅ ꯃꯗꯨꯒꯤ ꯃꯊꯛꯇ ꯃꯣꯡꯕ ꯌꯨꯝꯖꯥꯎ ꯁꯥꯖꯤꯟꯗꯨꯅ ꯈꯨꯟꯗꯥ ꯂꯩꯇꯥꯕꯁꯤꯗꯒꯤ ꯍꯧꯅ ꯌꯨꯝꯖꯥꯎ ꯑꯗꯨꯗ ꯂꯩꯕ ꯄꯥꯄꯤ ꯄꯨꯝꯅꯃꯛꯀꯤ ꯄꯨꯟꯁꯤ ꯆꯩꯖꯤꯡ ꯑꯗꯨ ꯇꯦꯟꯁꯤꯟꯕꯒꯨꯝ ꯇꯧ꯫ ꯃꯁꯤꯅꯁꯨ ꯑꯃꯨꯛ ꯄꯥꯎꯈꯣꯡ ꯑꯃ ꯆꯜꯂꯔꯤ꯫ ꯑꯁꯣꯝꯗꯅ ꯄꯤꯌꯥꯏꯅꯨ ꯆꯍꯤ ꯐꯅ ꯌꯥꯝꯁꯤꯜꯂꯛꯂꯤ꯫ ꯃꯆꯥ ꯇꯣꯃꯥꯜ ꯑꯃꯗꯤ ꯇꯔꯪꯈꯣꯝꯕꯤꯁꯨ ꯃꯄꯨꯡ ꯃꯔꯩ ꯐꯥꯔꯛꯂꯤ꯫ ꯅꯣꯡꯃ ꯃꯍꯥꯛꯅ ꯃꯆꯥꯅꯨꯄꯤ ꯇꯔꯪꯈꯣꯝꯕꯤꯒꯤ ꯃꯤꯡꯂꯦꯟ ꯑꯁꯤꯕꯨ ꯄꯣꯂꯣꯏ ꯐꯥꯎꯕ ꯃꯇꯝꯒꯤ ꯃꯤꯠꯌꯦꯡ ꯁꯝꯈꯩꯅꯔꯒ ꯋꯥꯏꯅꯨ ꯂꯩꯃ ꯍꯥꯏꯗꯨꯅ ꯊꯣꯟꯕꯤꯈꯤꯔꯝꯃꯤ꯫ ꯃꯗꯨꯗꯒꯤ ꯋꯥꯏꯅꯨ ꯂꯩꯃ ꯍꯥꯏꯗꯨꯅ ꯑꯗꯨꯃꯛ ꯀꯧꯅꯈ꯭ꯔꯦ꯫ ꯄꯤꯌꯥꯏꯅꯨ ꯀꯌꯥꯔꯛ ꯏꯆꯤꯛꯊꯦꯜꯒꯤ ꯌꯨꯝꯖꯥꯎ ꯑꯗꯨꯗꯒꯤ ꯃꯐꯝ ꯑꯗꯨꯗ ꯂꯩꯔꯤꯕ ꯃꯅꯤ ꯌꯥꯏ ꯑꯣꯏꯕꯗꯨꯕꯨ ꯂꯧꯅꯕ ꯍꯨꯔꯥꯟꯅꯕ ꯄꯣꯔꯝ ꯀꯌꯥ ꯁꯤꯟ ꯃꯁꯤꯟ ꯁꯤꯟꯊꯥꯗꯨ ꯄꯥꯡꯖꯈꯤ꯫ ꯑꯗꯨꯕꯨ ꯑꯃꯨꯛꯇ ꯁꯥꯃꯨ ꯃꯥꯏ ꯄꯥꯛꯄ ꯉꯝꯈꯤꯗꯦ꯫ ꯑꯁꯨꯝꯅ ꯉꯝꯗ ꯉꯝꯗꯅ ꯂꯥꯛꯈꯤꯕꯅ ꯍꯧꯖꯤꯛꯇꯤ ꯃꯁꯥꯗꯣ ꯑꯁꯨꯃꯛ ꯁꯣꯟꯖꯤꯜꯂꯛꯂꯝꯃꯤ꯫ ꯃꯗꯨꯕꯨ ꯃꯍꯥꯛꯅ ꯉꯝꯒꯅꯤ ꯍꯥꯏꯕꯒꯤ ꯊꯥꯖꯕꯗꯣ ꯑꯗꯨꯃꯛ ꯂꯩꯇ꯭ꯔꯤ꯫ ꯅꯣꯡꯃꯒꯤ ꯅꯨꯃꯤꯠ ꯑꯃꯅꯤ꯫ ꯀꯗꯝꯅꯨ ꯃꯊꯟꯇ ꯊꯋꯥꯡ ꯄꯥꯠ ꯑꯗꯨ ꯇꯝꯅ ꯍꯤ ꯑꯗꯨ ꯍꯣꯟ ꯏꯌꯥꯏ ꯑꯗꯨꯒꯤ ꯉꯥꯔꯝ ꯐꯥꯕ ꯐꯨꯝꯗꯤ ꯊꯛ ꯑꯃꯗ ꯏꯟ ꯑꯗꯨꯕꯨ ꯊꯥꯗꯨꯅ ꯂꯦꯝꯂꯩ ꯃꯥꯕꯨ ꯐꯥꯅꯕ ꯊꯧꯔꯥꯡꯂꯝꯃꯤ꯫ ꯃꯇꯝ ꯑꯗꯨꯗ ꯈꯪꯍꯧꯗꯅ ꯅꯣꯡ ꯄꯨꯕ ꯅꯨꯡꯁꯤꯠꯅ ꯀꯟꯅ ꯍꯨꯝꯂꯛꯂꯝꯃꯤ꯫ ꯑꯇꯤꯌꯥ ꯑꯗꯨꯁꯨ ꯑꯃꯨꯕ ꯂꯩꯆꯤꯜꯅ ꯀꯨꯞꯁꯤꯟꯈꯤꯔꯝꯃꯤ꯫ ꯃꯇꯧ ꯑꯗꯨꯗ ꯃꯊꯃꯣꯏ ꯑꯗꯨꯗꯤ ꯄꯥꯈꯠꯆꯩ꯫ ꯊꯣꯏꯅꯨꯅ ꯃꯆꯥꯅꯨꯄꯥ ꯊꯝꯕꯧ ꯑꯗꯨꯕꯨ ꯌꯦꯡꯅ ꯍꯥꯏꯔꯛꯂꯝꯃꯤ, "ꯅꯆꯦ ꯀꯗꯝꯅꯨ ꯑꯗꯨ ꯄꯥꯠꯇ ꯆꯠꯈꯤꯕꯅꯤ꯫ ꯑꯇꯤꯌꯥꯁꯤ ꯑꯣꯟꯊꯣꯛꯅ ꯁꯨꯛꯅ ꯁꯨꯅ ꯃꯝꯈ꯭ꯔꯦ꯫ ꯇꯥꯔꯛꯂꯕꯗꯤ ꯀꯌꯥ ꯅꯥꯇꯩ ꯆꯥꯔꯔꯣꯏ꯫ ꯑꯃꯨꯛꯇ ꯅꯪꯅ ꯆꯠꯇꯨꯅ ꯀꯧꯈꯠꯂꯨꯆꯣ꯫" ꯊꯝꯕꯧ ꯑꯗꯨ ꯍꯤ ꯑꯃ ꯍꯣꯟꯗꯨꯅ ꯃꯆꯦ ꯀꯗꯝꯅꯨꯅ ꯂꯩꯔꯝꯒꯗꯕ ꯃꯐꯝ ꯑꯗꯨ ꯇꯝꯅ ꯂꯥꯛꯏ꯫ ꯃꯍꯥꯛꯀꯤ ꯉꯥꯐꯥ ꯐꯨꯝꯗꯤ ꯑꯗꯨ ꯇꯝꯅ ꯍꯤ ꯑꯗꯨ ꯊꯧꯖꯤꯜꯂꯤ꯫ ꯍꯤ ꯑꯗꯨ ꯈꯥꯝꯗꯨꯅ ꯐꯨꯝꯗꯤ ꯑꯗꯨꯗ ꯀꯥꯈꯠꯂꯛꯄꯗ, ꯆꯦꯡꯂꯧ ꯃꯁꯛ ꯈꯪꯗꯕ ꯇꯝꯕ ꯅꯨꯄꯥ ꯑꯃꯒ ꯃꯆꯦ ꯀꯗꯝꯅꯨꯒ ꯄꯨꯟꯅ ꯂꯦꯞꯇꯨꯅ ꯂꯩꯔꯝꯂꯤꯕꯗꯨ ꯎꯏ꯫ ꯑꯋꯥꯡꯕ ꯍꯅꯧ ꯃꯔꯛ ꯑꯗꯨꯗ ꯂꯨꯝꯗꯨꯅ ꯌꯦꯡꯗꯨꯅ ꯂꯩꯔꯦ ꯊꯝꯕꯧ ꯑꯗꯣ꯫ ꯃꯤꯠꯃꯥꯡꯗ ꯎꯔꯤꯕ ꯅꯤꯄꯥ ꯑꯗꯨꯅ ꯍꯥꯏꯔꯛꯂꯝꯃꯤ, "ꯈꯣꯌꯨꯝ ꯆꯩꯊꯦꯡꯗꯤ ꯃꯥꯡ ꯐꯔꯣꯏ, ꯑꯀꯜ ꯑꯊꯧ ꯊꯤꯗꯨꯅ ꯂꯦꯞꯅꯃꯛ ꯃꯄꯤꯅꯤ꯫ ꯌꯦꯡꯉꯨ, ꯅꯪꯅ ꯀꯅꯥꯒꯨꯝꯕ ꯅꯃꯨ ꯑꯣꯏꯔꯝꯕ ꯊꯣꯛꯂꯝꯂꯕꯗꯤ ꯑꯁꯤ ꯂꯝꯗꯝꯗꯨꯕꯨ ꯄꯥꯡ ꯑꯃꯥꯡ ꯌꯥꯏꯊꯣꯡꯕ ꯀꯨꯝꯍꯜꯂꯝꯒꯗꯕꯅꯤ꯫ ꯑꯗꯨꯕꯨ ꯅꯤꯉꯣꯜ ꯅꯪꯕꯨ ꯄꯥꯏꯃ ꯑꯩꯅ ꯑꯍꯥꯟꯕ ꯎꯔꯨꯕ ꯊꯣꯛ ꯃꯗꯨꯒꯤ ꯇꯥꯟꯖꯥꯗ ꯄꯥꯈꯪ ꯑꯩꯒꯤ ꯄꯥꯏꯃ ꯅꯨꯡꯁꯤꯗ ꯅꯨꯡꯁꯤ ꯏꯍꯨꯜꯕꯨ ꯐꯥꯎ ꯅꯨꯡꯁꯤ ꯃꯃꯤꯕꯨ ꯇꯝꯈ꯭ꯔꯦ꯫ ꯁꯥꯌꯣꯟꯕ ꯃꯣꯡ ꯌꯥꯝꯕ ꯑꯩꯒꯤ ꯅꯨꯡꯁꯤ ꯈꯨꯗꯣꯜ ꯑꯣꯏ ꯅꯨꯔꯥ ꯅꯪꯒꯤ ꯈꯣꯏꯖꯤ ꯈꯥꯗ ꯅꯋꯥ ꯑꯃ ꯃꯤꯇꯝ ꯍꯜꯂꯝꯂꯒꯦ꯫ ꯏꯃꯣꯝ ꯑꯣꯏꯅ ꯄꯣꯝ, ꯏꯃꯣꯝ ꯑꯣꯏꯅ ꯁꯥꯁꯅꯨ꯫ ꯏꯃꯣꯝ ꯃꯥꯕꯨ ꯅꯪꯅ ꯀꯩꯗꯧꯅꯨꯡꯗ ꯃꯥꯡꯍꯟꯒꯦ ꯈꯛ ꯊꯧꯔꯥꯡꯒꯅꯨꯀꯣ꯫ ꯏꯃꯣꯝ ꯃꯥꯕꯨ ꯌꯣꯛ ꯃꯗꯨꯕꯨ ꯅꯪꯅ ꯅꯤꯡꯊꯤꯅ ꯁꯥꯒꯣꯟꯅ ꯆꯦꯛꯁꯤꯟꯅ ꯂꯩꯔꯝꯃꯨꯀꯣ꯫ ꯃꯇꯥꯡ ꯇꯥꯟꯖꯥ ꯉꯁꯤꯒꯨꯝ ꯅꯣꯡꯖꯥ ꯑꯃꯗ ꯅꯁꯥꯕꯤ ꯑꯃꯨꯛ ꯃꯥꯔꯛꯀꯦ꯫" ꯑꯁꯨꯝꯅ ꯍꯥꯏꯔꯝꯂꯒ ꯂꯦꯞꯂꯝꯕ ꯅꯤꯄꯥ ꯑꯗꯨ ꯃꯈꯣꯡ ꯑꯗꯨ ꯊꯥꯡꯗꯣꯔꯛꯇꯨꯅ ꯅꯥꯔꯛ ꯑꯗꯨꯗ ꯆꯪ ꯏꯔꯣ ꯅꯨꯡ ꯑꯗꯨꯗ ꯑꯗꯨꯃꯛ ꯇꯥꯡꯖꯦ ꯂꯥ ꯄꯥꯈꯪꯕ ꯑꯣꯟꯗꯨꯅ ꯏꯔꯨꯞꯈ꯭ꯔꯦ꯫ ꯃꯇꯧ ꯑꯗꯨ ꯎꯕꯗ ꯉꯥꯏꯍꯥꯛꯀꯤ ꯃꯃꯥꯡꯗ ꯎꯔꯝꯕ ꯃꯤꯁꯛ ꯑꯗꯨ ꯆꯤꯉꯨ ꯂꯥꯏꯅꯤ ꯍꯥꯏꯕ ꯈꯪꯖꯔꯛꯈꯤꯔꯝꯃꯤ꯫ ꯑꯗꯨꯃꯛ ꯍꯥꯅꯧ ꯃꯔꯛ ꯑꯗꯨꯗ ꯂꯨꯝꯗꯨꯅ ꯂꯩꯔꯤ꯫ ꯉꯥꯏꯍꯥꯛꯀꯤ ꯃꯇꯨꯡ ꯅꯣꯡ ꯑꯗꯨ ꯑꯃꯨꯛꯇꯪ ꯖꯝ ꯂꯥꯎꯅ ꯇꯥꯊꯔꯝꯂꯒ ꯑꯃꯨꯛ ꯍꯥꯡꯗꯣꯛꯈ꯭ꯔꯦ꯫ ꯍꯥꯡꯗꯣꯛꯈꯤꯕꯒꯤ ꯇꯥꯟꯖꯥ ꯑꯗꯨꯗ ꯀꯗꯝꯅꯨ ꯑꯗꯨꯕꯨ ꯏꯟ ꯑꯗꯨ ꯄꯥꯏ ꯃꯍꯥꯛꯅ ꯄꯨꯔꯛꯂꯤꯕ ꯍꯤ ꯑꯗꯨꯗ ꯑꯃꯨꯛ ꯇꯣꯡ ꯃꯌꯨꯝ ꯇꯝꯅ ꯍꯣꯜꯂꯛꯂꯝꯃꯤ꯫ ꯃꯍꯥꯛꯅ ꯆꯠꯈ꯭ꯔꯕꯗ ꯊꯝꯕꯧ ꯑꯗꯨꯁꯨ ꯇꯞꯅ ꯊꯣꯛꯂꯛꯇꯨꯅ ꯃꯌꯨꯝ ꯇꯝꯅꯕꯨ ꯍꯜꯂꯛꯂꯝꯃꯤ꯫ ꯃꯇꯝ ꯈꯔꯒꯤ ꯃꯇꯨꯡ ꯀꯗꯝꯅꯨ ꯑꯗꯨ ꯏꯊꯥ ꯍꯦꯛ ꯊꯥꯖꯗꯅ ꯄꯤꯕꯨꯛ ꯅꯨꯡ ꯑꯗꯨꯗ ꯇꯥꯎꯖꯤꯡ ꯃꯔꯨ ꯍꯨꯜꯂꯛꯈꯤꯔꯝꯃꯤ꯫ ꯃꯤꯍꯨꯜ ꯃꯥꯒꯤ ꯈꯣꯡꯊꯥꯡꯁꯨ ꯅꯣꯡꯃ ꯅꯣꯡꯃꯒꯤ ꯑꯁꯨꯝ ꯍꯦꯟꯖꯤꯜꯂꯛꯏ꯫ ꯂꯣꯠꯇꯨꯅ ꯂꯩꯔꯝꯕ ꯋꯥꯐꯝ ꯑꯗꯨ ꯍꯧꯖꯤꯛꯇꯤ ꯇꯥꯡꯊꯣꯛꯇꯕ ꯌꯥꯗ꯭ꯔꯦ꯫ ꯃꯍꯥꯛꯀꯤ ꯃꯇꯧ ꯑꯗꯨ ꯃꯃꯥ ꯁꯛꯄꯤ ꯃꯕꯣꯛ ꯀ꯭ꯋꯥꯛꯂꯩꯅ ꯂꯣꯏꯅꯃꯛ ꯈꯪꯂꯤ꯫ ꯍꯥꯏꯔꯛꯏ, "ꯅꯃꯥ ꯅꯄꯥꯅ ꯅꯤꯡꯊꯤꯅ ꯅꯥꯀꯣꯟꯗꯕꯤ ꯃꯆꯥꯅꯤ ꯍꯥꯏꯕꯗ ꯅꯍꯥꯛ ꯑꯁꯤ ꯆꯞ ꯍꯦꯛ ꯆꯥꯏꯗꯀꯣ꯫ ꯀꯔꯤꯅꯣ ꯍꯧꯖꯤꯛꯄꯨ ꯇꯔꯥ ꯃꯤꯌꯥꯝ ꯃꯃꯥꯡꯗ ꯏꯃꯥꯏ ꯑꯁꯤ ꯊꯥꯡꯗꯣꯛꯇꯨꯅ ꯆꯠꯄ ꯉꯝꯂꯣꯏꯗꯧꯔꯤ?" ꯑꯁꯦꯡꯕ ꯋꯥꯔꯤꯁꯤꯡ ꯑꯗꯨꯕꯨ ꯀꯗꯝꯅꯨꯅ ꯃꯕꯣꯛꯀꯤ ꯃꯐꯝꯗ ꯂꯣꯏꯅꯃꯛ ꯇꯝꯗꯨꯅ ꯈꯪꯍꯜꯂꯝꯃꯤ꯫ "ꯍꯩꯔꯥꯡ ꯂꯣꯟꯖꯥꯆꯥ, ꯂꯩꯔꯥꯡ ꯂꯣꯟꯖꯤꯟ ꯆꯤꯜꯂꯨꯔꯕꯅꯤꯅ ꯃꯗꯨꯒꯤ ꯆꯩꯕꯤ ꯆꯩꯊꯦꯡ ꯑꯗꯨꯗꯤ ꯍꯧꯖꯤꯛꯇꯤ ꯐꯪꯂꯦꯗꯅ꯫ ꯄꯨꯝꯅꯃꯛ ꯑꯩꯍꯥꯛ ꯈꯪꯏ, ꯅꯍꯥꯛ ꯂꯥꯟꯗꯦ꯫ ꯅꯍꯥꯛꯀꯤ ꯂꯥꯏꯕꯛꯇ ꯑꯁꯨꯝꯅ ꯊꯣꯛꯎ ꯍꯥꯏꯗꯨꯅ ꯇꯝꯂꯝꯕꯗꯨꯅ ꯇꯧꯔꯤꯕꯅꯤ꯫" ꯃꯁꯨ ꯅꯨꯄꯤꯒꯤ ꯃꯊꯃꯣꯏ ꯑꯗꯨꯕꯨ ꯑꯃꯨꯛ ꯊꯦꯝꯖꯤꯟꯕꯤ꯫ ꯑꯁꯨꯝꯅ ꯃꯇꯝ ꯑꯗꯨ ꯍꯧꯈꯤꯕꯅ ꯊꯥꯕꯨꯝ ꯑꯗꯨ ꯀꯟꯁꯤꯜꯂꯛꯂꯤ꯫ ꯌꯨꯝꯂꯣꯟꯅꯕꯁꯤꯡꯅ ꯀꯗꯝꯅꯨꯒꯤ ꯃꯇꯧ ꯐꯤꯕꯝ ꯑꯗꯨ ꯂꯣꯏꯅꯃꯛ ꯈꯪꯅꯔꯤ꯫ ꯄꯥꯎ ꯑꯗꯨ ꯑꯁꯨꯝ ꯁꯟꯗꯣꯛꯈꯤꯕꯅ ꯇꯔꯥ ꯂꯩꯀꯥꯏ ꯑꯗꯨꯃ ꯁꯤꯟ ꯊꯨꯡꯅ ꯈꯪꯅꯔꯤ꯫ ꯑꯃꯨꯛꯁꯨ ꯂꯩꯀꯥꯏ ꯋꯥꯡꯃ ꯂꯥꯟꯈ꯭ꯔꯦ꯫ ꯃꯍꯥꯛꯀꯤ ꯋꯥꯔꯤꯅ ꯇꯔꯥ ꯂꯩꯀꯥꯏꯗ ꯁꯤꯟ ꯊꯨꯡꯂꯤ꯫ ꯃꯋꯥ ꯆꯠꯄꯤ ꯀꯅꯥꯅ ꯃꯍꯥꯛꯄꯨ ꯂꯝꯆꯠ ꯅꯥꯏꯗꯕꯤ ꯍꯥꯏꯅꯔꯤ꯫ ꯅꯣꯡꯃ ꯂꯩꯀꯥꯏ ꯑꯗꯨꯒꯤ ꯃꯆꯤꯟ ꯆꯠꯄꯤ ꯅꯨꯄꯤ ꯈꯔ ꯂꯥꯛꯇꯨꯅ ꯑꯁꯨꯝꯅ ꯍꯥꯏꯔꯤ, "ꯍꯥꯏ, ꯂꯩꯁꯥꯕꯤ ꯑꯣꯏꯔꯕꯗꯤ ꯂꯩꯁꯥꯕꯤ ꯑꯃꯒꯤ ꯂꯤꯆꯠ ꯆꯠꯀꯗꯕꯅꯤ꯫ ꯍꯨꯔꯥꯟ ꯂꯟꯅꯥꯗ ꯆꯠꯍꯩꯗꯕ ꯊꯕꯛ ꯂꯤꯆꯠ ꯀꯌꯥ ꯆꯠꯂꯨꯔꯕꯅꯤ꯫ ꯍꯧꯖꯤꯛꯇꯤ ꯃꯗꯨꯒꯤ ꯃꯍꯩ ꯐꯪꯂꯝꯂꯒꯅꯤꯅꯦ꯫ ꯅꯈꯣꯏꯒꯨꯝꯕ ꯀꯌꯥ ꯑꯁꯤꯅ ꯂꯩꯀꯥꯏ ꯑꯁꯤꯒꯤ ꯃꯤꯡꯆꯠ ꯑꯁꯤ ꯂꯣꯏꯅꯃꯛ ꯆꯦꯟꯊꯍꯜꯂꯕꯅꯤ, ꯊꯤꯍꯜꯂꯕꯅꯤ꯫" ꯅꯨꯄꯤ ꯑꯃꯅ ꯑꯃꯨꯛ ꯍꯥꯏꯔꯛꯂꯝꯃꯤ, "ꯑꯁꯤꯒꯨꯝꯕ ꯃꯤꯑꯣꯏ ꯑꯁꯤ ꯈꯨꯜ ꯑꯁꯤꯗ ꯂꯩꯔꯒ ꯍꯧꯔꯛꯂꯤꯕ ꯑꯉꯥꯡꯁꯤꯡꯅ ꯃꯇꯧ ꯇꯝꯅꯔꯛꯀꯗꯕꯅꯤ꯫ ꯃꯈꯣꯏꯕꯨ ꯈꯨꯜ ꯑꯁꯤꯗꯒꯤ ꯇꯥꯟꯊꯣꯛꯈꯤꯕꯅ ꯐꯒꯅꯤ꯫" ꯃꯈꯣꯏꯅ ꯍꯥꯏꯔꯤꯕ ꯋꯥꯐꯝ ꯑꯗꯨꯒꯤ ꯃꯊꯛꯇ ꯑꯁꯦꯡꯕ ꯑꯆꯨꯝꯕ ꯋꯥꯐꯝ ꯑꯗꯨ ꯊꯝꯕꯧ ꯃꯌꯦꯛ ꯁꯦꯡꯅ ꯍꯥꯏꯖꯅꯤꯡꯈꯤꯕꯅꯤ꯫ ꯑꯗꯨꯕꯨ ꯍꯧꯗꯣꯛꯂꯨꯔꯕꯁꯨ ꯀꯅꯥꯅꯁꯨ ꯊꯥꯖꯕꯤꯔꯣꯏ ꯈꯟ, ꯃꯗꯨꯗ ꯑꯃꯨꯛ ꯃꯗꯨꯅ ꯍꯦꯟꯅ ꯈꯨꯗꯣꯡꯊꯤꯕꯕꯨ ꯑꯣꯏꯔꯛꯄ ꯌꯥꯏ ꯈꯜꯂꯗꯨꯅ ꯆꯤꯝꯕꯥꯜ ꯑꯗꯨ ꯀꯥꯡꯊꯣꯛꯂꯨꯗ꯭ꯔꯤ꯫ ꯋꯥꯐꯝ ꯑꯁꯤꯗ ꯃꯤꯌꯥꯝ ꯑꯗꯨ ꯏꯔꯥꯡ ꯂꯥꯡꯏ꯫ ꯃꯈꯣꯏꯕꯨ ꯇꯥꯟꯊꯣꯛꯈꯤꯅꯕ ꯍꯣꯠꯅꯔꯝꯃꯤ꯫ ꯌꯨꯝꯊꯪꯅꯔꯤꯕ ꯊꯣꯏꯅꯨꯅ ꯃꯍꯥꯛꯀꯤ ꯃꯃꯥꯅ ꯃꯤꯌꯥꯝ ꯑꯗꯨꯗ ꯈꯨꯔꯨꯝꯗꯨꯅ ꯍꯥꯏꯖꯩ, "ꯈꯨꯜꯒꯤ ꯃꯤꯌꯥꯝꯅ ꯅꯨꯡꯁꯤꯕꯤꯗꯨꯅ ꯑꯃꯨꯛꯇꯗꯤ ꯑꯁꯣꯏꯕꯁꯤꯕꯨ ꯉꯥꯛꯄꯤꯌꯨ꯫ ꯃꯈꯣꯏꯕꯨ ꯇꯥꯟꯊꯣꯛꯈꯤꯕ ꯍꯥꯏꯕ ꯋꯥꯐꯝ ꯑꯗꯨꯃꯇꯗꯤ ꯍꯥꯏꯕꯤꯒꯅꯨ꯫ ꯍꯟꯅ ꯍꯟꯅ ꯍꯥꯏꯖꯔꯕꯗ" ꯑꯃꯗꯤ ꯀ꯭ꯋꯥꯛꯂꯩꯒꯤ ꯃꯥꯏ ꯌꯦꯡꯂꯗꯨꯅ ꯋꯥꯐꯝ ꯑꯗꯨꯃꯗꯤ ꯍꯤꯛꯇꯣꯛꯈ꯭ꯔꯦ꯫ ꯃꯤꯆꯩ ꯀꯌꯥ ꯆꯩꯕꯤꯔꯝꯂꯒ ꯃꯈꯣꯏ ꯅꯨꯄꯤꯁꯤꯡ ꯑꯗꯨ ꯍꯟꯅꯈ꯭ꯔꯦ꯫ ꯑꯁꯣꯝꯗꯗꯤ ꯀ꯭ꯋꯥꯛꯂꯩ ꯑꯗꯨ ꯂꯥꯏꯃꯟꯕ ꯑꯣꯏꯔꯦ꯫ ꯀꯗꯝꯅꯨ ꯀꯔꯤ ꯇꯧꯒꯗꯕꯅꯣ ꯍꯥꯏꯕ ꯈꯪꯖꯗ꯭ꯔꯦ꯫ ꯃꯍꯥꯛ ꯀꯥ ꯑꯗꯨꯗ ꯀꯞꯇꯨꯅ ꯂꯩꯖꯔꯤ꯫ ꯀ꯭ꯋꯥꯛꯂꯩ ꯀꯗꯝꯅꯨ ꯃꯌꯨꯝ ꯑꯗꯨꯗ ꯂꯦꯡꯗꯨꯅ ꯂꯩ꯫ ꯄꯤꯌꯥꯏꯅꯨ ꯃꯁꯥꯗꯨꯗ ꯅꯤꯡꯍꯟꯅꯕꯗꯤ ꯂꯩꯇꯦ ꯑꯁꯣꯝꯗꯅ꯫ ꯑꯗꯨꯕꯨ ꯃꯅꯤꯌꯥꯏ ꯑꯣꯏꯕꯗꯨ ꯐꯪꯅꯕ ꯀꯌꯥꯔꯛ ꯍꯣꯠꯅꯈꯤꯕꯗꯨꯗꯤ ꯑꯔꯦꯝꯕ ꯇꯥꯈꯤꯕ꯫ ꯃꯗꯨꯗ ꯃꯄꯨꯛꯅꯤꯡ ꯑꯗꯨ ꯁꯥꯎꯅꯤꯡꯕꯅ ꯂꯣꯏꯈ꯭ꯔꯦ꯫ "ꯐꯩ, ꯅꯪꯅ ꯉꯝꯂꯒ ꯄꯣꯠꯁꯛ ꯑꯗꯨꯕꯨ ꯂꯣꯠꯇꯨꯅ ꯊꯝꯃꯨ꯫ ꯑꯩꯒꯤ ꯍꯥꯡꯗꯛꯇ ꯃꯗꯨꯕꯨ ꯐꯪꯕ ꯉꯝꯗ꯭ꯔꯕꯁꯨ, ꯃꯗꯨꯗꯤ ꯑꯩꯒꯤ ꯏꯆꯥ ꯏꯁꯨꯁꯤꯡꯅꯗꯤ ꯁꯣꯏꯗꯅ ꯐꯪꯍꯜꯂꯛꯀꯅꯤ꯫ ꯑꯩꯒꯤ ꯍꯥꯡꯗꯛꯇ ꯃꯗꯨꯕꯨ ꯐꯪꯕ ꯉꯝꯗ꯭ꯔꯕꯅꯤꯅ, ꯀ꯭ꯋꯥꯛꯂꯩ, ꯅꯪꯒꯤ ꯅꯊ꯭ꯋꯥꯏꯗꯨꯕꯨ ꯂꯧꯕ ꯇꯥꯏ꯫" ꯑꯁꯨꯝꯅ ꯄꯤꯌꯥꯏꯅꯨ ꯑꯍꯤꯡ ꯑꯗꯨꯗ ꯂꯥꯏ ꯊꯧꯔꯝ ꯄꯥꯡꯗꯨꯅ ꯀ꯭ꯋꯥꯛꯂꯩꯒꯤ ꯊꯋꯥꯏ ꯃꯤ ꯑꯗꯨꯕꯨ ꯀꯧꯗꯨꯅ ꯆꯐꯨ ꯑꯃꯗ ꯆꯦꯠꯅ ꯍꯥꯞꯆꯤꯟꯗꯨꯅ ꯊꯝꯈꯤ꯫ ꯃꯍꯥꯛꯅ ꯑꯁꯨꯝꯅ ꯇꯧꯈꯤꯕꯅ ꯑꯁꯣꯝꯗꯗꯤ ꯀ꯭ꯋꯥꯛꯂꯩꯒꯤ ꯃꯁꯥꯗꯨ ꯅꯣꯡꯃ ꯅꯣꯡꯃꯒꯤ ꯑꯁꯨꯝ ꯑꯁꯨꯝ ꯁꯣꯟꯖꯤꯜꯂꯛꯈꯤꯔꯝꯃꯤ꯫ ꯁꯣꯟꯖꯤꯜꯂꯛꯄꯒꯤ ꯃꯔꯝ ꯑꯗꯨ ꯀ꯭ꯋꯥꯛꯂꯩ ꯀꯔꯤꯅꯅꯣ ꯍꯥꯏꯕ ꯈꯪꯖꯔꯤ꯫ ꯅꯣꯡꯃ ꯑꯌꯨꯛ ꯑꯃꯗꯅ ꯃꯁꯥꯗꯨ ꯉꯝꯗ ꯉꯝꯗ ꯄꯤꯌꯥꯏꯅꯨꯒꯤ ꯃꯌꯨꯝ ꯇꯝꯅ ꯆꯠꯂꯤ꯫ ꯁꯨꯃꯥꯡ ꯑꯗꯨꯗ ꯂꯦꯞ ꯃꯈꯣꯏ ꯑꯅꯤ ꯑꯗꯨꯝ ꯃꯔꯩ ꯇꯧꯅꯩ꯫ ꯄꯤꯌꯥꯏꯅꯨꯅ, "ꯃꯗꯨꯗ ꯊꯣꯏꯅ ꯈꯟꯖꯤꯜꯂꯨꯅꯨ꯫ ꯑꯉꯝ ꯑꯉꯝꯕ ꯍꯥꯏꯗꯨꯅꯤ꯫ ꯑꯩꯅ ꯑꯉꯝꯕꯅ ꯀꯗꯥꯏ ꯐꯥꯎꯕ ꯍꯥꯏꯕꯗꯣ ꯍꯧꯖꯤꯛꯇꯤ ꯃꯌꯦꯛ ꯁꯦꯡꯅ ꯈꯪꯂꯕ ꯅꯠꯇ꯭ꯔꯣ? ꯅꯍꯥꯛꯀꯤ ꯄꯥꯔꯤ ꯄꯨꯔꯤ ꯑꯗꯨꯁꯨ ꯃꯉꯥꯏ, ꯅꯍꯥꯛꯀꯨꯝ ꯄꯨꯛꯆꯦꯜ ꯈꯣꯏꯕ ꯑꯣꯏꯈꯤꯕ ꯉꯥꯛꯇꯅꯤ꯫ ꯃꯗꯨꯃꯛꯅꯅꯤ ꯄꯥꯔꯤ ꯄꯨꯔꯤ ꯑꯃꯠꯇ ꯄꯨꯟꯁꯤ ꯅꯨꯡꯁꯥꯡꯗ꯭ꯔꯤꯕꯗꯣ꯫" ꯀ꯭ꯋꯥꯛꯂꯩꯅ, "ꯑꯩꯒꯤ ꯄꯥꯔꯤ ꯄꯨꯔꯤ ꯄꯨꯊꯣꯛꯇꯨꯅ ꯌꯥꯋꯥ ꯄꯔꯩ ꯁꯤꯡꯒꯣꯏꯅꯕꯁꯨ ꯁꯥꯏ꯫ ꯃꯤꯑꯣꯏꯕꯒꯤ ꯃꯤꯅꯨꯡꯁꯤ ꯌꯦꯡꯗꯨꯅ ꯉꯁꯤ ꯐꯥꯎꯕꯁꯤ ꯏꯆꯝ ꯆꯝꯅ ꯈꯟꯗꯣꯛ ꯀꯔꯤꯁꯨ ꯇꯧꯗꯅ ꯂꯥꯛꯄꯅꯤ꯫ ꯐꯩ, ꯅꯪꯒꯤꯁꯨ ꯅꯪꯒꯤ ꯅꯇꯤꯛ ꯁꯤꯖꯤꯟꯅꯗꯨꯅ ꯑꯩꯕꯨ ꯃꯥꯏꯊꯤꯕ ꯄꯤꯅꯕ ꯍꯣꯠꯅꯔꯤ꯫ ꯉꯁꯤꯗꯒꯤ ꯑꯩꯁꯨ ꯑꯩꯒꯤ ꯏꯇꯤꯛ ꯁꯤꯖꯤꯟꯅꯗꯨꯅ ꯅꯪꯕꯨ ꯃꯥꯡꯅꯕ ꯁꯤꯟꯒꯗꯕꯅꯤ꯫" ꯄꯤꯌꯥꯏꯅꯨꯅ, "ꯑꯇꯤꯌꯥꯗ ꯄꯥꯏꯔꯤꯕ ꯂꯩꯆꯤꯜ ꯄꯣꯡꯐꯥꯏ ꯑꯁꯤꯒꯤ ꯃꯆꯨ ꯁꯛꯂꯣꯟ ꯑꯗꯨꯛꯀꯤ ꯃꯇꯤꯛ ꯌꯥꯝꯃꯤ꯫ ꯀꯔꯝꯕ ꯃꯆꯨꯗꯅꯣ ꯅꯍꯥꯛꯅ ꯃꯌꯥꯏ ꯆꯝꯕ, ꯃꯆꯤꯟ ꯌꯥꯎꯗꯕ ꯇꯦꯟꯗꯣꯡ ꯑꯗꯨꯕꯨ ꯄꯥꯏ ꯀꯥꯞꯇꯧꯔꯤꯕꯗꯨꯕꯣ? ꯄꯤꯌꯥꯏꯅꯨ ꯑꯩꯗꯤ ꯑꯣꯟꯊꯣꯛꯅꯕ ꯅꯨꯡꯉꯥꯏꯔꯤ꯫ ꯅꯤꯡꯒꯥꯏꯃꯨꯛ ꯆꯥꯎꯕ ꯁꯪꯕꯥꯏꯒꯨꯝ ꯌꯦꯡꯉꯨꯅꯦ꯫ ꯃꯇꯧ ꯑꯁꯤ ꯅꯨꯡꯗꯨꯝ ꯅꯨꯡꯁꯤ꯫ ꯑꯗꯨꯕꯨ ꯎꯀꯜ ꯑꯃꯗꯤ ꯂꯩꯔꯔꯣꯏ꯫ ꯆꯠꯂꯝꯂꯣꯀꯣ, ꯂꯥꯏꯔꯝꯂꯦꯟꯗ ꯍꯥꯟꯅꯕꯨ ꯂꯩꯔꯝꯂꯣ꯫" ꯑꯁꯨꯝꯅ ꯃꯔꯩ ꯀꯌꯥ ꯇꯧꯅꯔꯕ ꯃꯇꯨꯡ ꯀ꯭ꯋꯥꯛꯂꯩ ꯃꯌꯨꯝ ꯇꯝꯅ ꯍꯜꯂꯛꯏ꯫ ꯄꯤꯌꯥꯏꯅꯨꯕꯨ ꯃꯔꯨ ꯐꯪꯅ ꯃꯥꯡꯍꯜꯂꯒꯦ ꯈꯟꯗꯨꯅ ꯋꯥꯈꯜ ꯀꯌꯥ ꯇꯧꯏ꯫ ꯀꯣꯟꯅꯊꯪꯗ ꯑꯗꯨꯉꯩ ꯃꯃꯥꯅ ꯁꯤꯖꯤꯟꯅꯔꯝꯈꯤꯕ ꯂꯥꯏꯔꯤꯛ ꯊꯋꯥꯏ ꯃꯤ ꯑꯗꯨꯕꯨ ꯅꯤꯡꯁꯤꯡꯂꯛꯂꯝꯃꯤ꯫ ꯃꯗꯨꯗꯒꯤ ꯃꯇꯦꯡ ꯂꯧꯔꯒꯦ ꯍꯥꯏꯗꯨꯅ ꯈꯟꯈ꯭ꯔꯦ꯫ ꯅꯨꯃꯤꯗꯥꯡ ꯑꯃꯗ ꯊꯧꯔꯝ ꯑꯗꯨ ꯄꯥꯡꯅꯕ ꯍꯣꯠꯅꯔꯤ꯫ ꯂꯥꯏꯔꯤꯛ ꯑꯗꯨꯕꯨ, ꯂꯥꯏꯁꯣꯜ ꯑꯗꯨꯕꯨ ꯁꯣꯟ ꯑꯍꯤꯡ ꯇꯥꯡꯂꯧ ꯑꯊꯦꯡꯕꯗꯨꯗ ꯀ꯭ꯋꯥꯛꯂꯩꯅ ꯄꯤꯌꯥꯏꯅꯨꯒꯤ ꯊꯋꯥꯏ ꯃꯤꯔꯦꯜ ꯑꯗꯨꯕꯨ ꯂꯝꯂꯦꯟ ꯆꯤꯡꯅꯨꯡ ꯇꯝꯅ ꯄꯨꯗꯨꯅ ꯊꯧꯗꯣ ꯅꯨꯡꯂꯛꯇ ꯂꯥꯂꯨꯕꯨ ꯆꯟꯈ꯭ꯔꯦ꯫ ꯃꯊꯪꯒꯤ ꯅꯨꯃꯤꯠꯇ ꯀ꯭ꯋꯥꯛꯂꯩ ꯃꯊ꯭ꯋꯥꯏ ꯑꯗꯨ ꯊꯥꯔꯦ꯫ ꯀꯅꯥ ꯂꯩꯖꯗ꯭ꯔꯕ ꯀꯗꯝꯅꯨ ꯃꯕꯣꯛ ꯑꯗꯨꯕꯨ ꯀꯣꯟꯗꯨꯅ ꯀꯞꯆꯔꯤ꯫ ꯊꯣꯏꯅꯨꯅ ꯊꯦꯝꯖꯤꯟꯕꯤ꯫ ꯅꯨꯃꯤꯠ ꯈꯔꯅꯤ ꯂꯩꯔꯒ ꯄꯤꯌꯥꯏꯅꯨ ꯑꯗꯨꯁꯨ ꯃꯊ꯭ꯋꯥꯏ ꯊꯥꯔꯦ꯫ ꯑꯁꯨꯝꯅ ꯑꯗꯨꯉꯩꯗꯒꯤ ꯂꯩꯔꯛꯂꯕ ꯆꯠꯊꯔꯛꯂꯕ ꯊꯧꯗꯣꯛ ꯊꯧꯔꯝꯁꯤꯡ ꯑꯗꯨꯕꯨ ꯂꯤꯛꯂꯥꯡ ꯑꯃꯗ ꯁꯤꯖꯤꯟꯅꯔꯤꯕ ꯑꯀꯨꯞ ꯑꯀꯨꯞꯄ ꯂꯤꯛꯂꯨ ꯑꯃꯒꯤ ꯄꯔꯦꯡꯅ ꯂꯦꯡꯗꯨꯅ ꯂꯩꯔꯤ꯫ ꯑꯗꯨꯕꯨ ꯂꯥꯏꯕꯛ ꯊꯤꯕꯗꯤ ꯑꯁꯤꯒꯨꯝꯕ ꯂꯤꯛꯂꯨ ꯑꯁꯤꯒꯤ ꯋꯥꯔꯤ ꯑꯁꯤ ꯑꯃꯨꯛ ꯃꯨꯠꯈꯤꯒꯗ꯭ꯔꯥ ꯍꯥꯏꯕꯁꯤ꯫ ꯃꯁꯤꯒꯤ ꯃꯇꯨꯡ ꯇꯣꯃꯥꯜ ꯑꯃꯗꯤ ꯋꯥꯏꯅꯨ ꯂꯩꯃꯅ ꯄꯣꯔꯝ ꯀꯌꯥ ꯑꯃꯨꯛ ꯁꯤꯟꯗꯨꯅ ꯏꯃꯨꯡ ꯑꯗꯨꯗꯒꯤ ꯃꯅꯤꯌꯥꯏ ꯑꯣꯏꯕꯗꯨ ꯂꯧꯅꯕ ꯊꯧꯔꯥꯡꯂꯛꯈꯤꯔꯝꯃꯤ꯫ ꯑꯍꯤꯡ ꯇꯥꯡꯂꯧ ꯑꯃꯈꯛꯅꯤ꯫ ꯅꯣꯡꯃ ꯀꯥꯡꯅ ꯇꯔꯥ ꯈꯨꯜꯂꯛ ꯑꯗꯨꯗ ꯑꯣꯏꯔꯛꯂꯤꯕ ꯃꯤꯁꯤ ꯃꯤꯅꯥ ꯌꯥꯎꯔꯛꯂꯤꯕ ꯄꯨꯝꯅꯃꯛ ꯑꯗꯨꯒꯤ ꯇꯦꯡꯊꯥ ꯈꯣꯜ ꯑꯗꯨ ꯂꯥꯏꯔꯦꯝꯕꯤ ꯊꯋꯥꯡ ꯂꯩꯃ ꯏꯃꯥ ꯃꯍꯥꯛꯀꯤ ꯅꯥꯀꯣꯡ ꯁꯤꯡꯖꯥ ꯑꯗꯨꯗ ꯌꯩꯔꯛꯏ꯫ ꯃꯄꯨꯛꯅꯤꯡ ꯑꯗꯨ ꯂꯩꯇꯥꯗ꯭ꯔꯦ꯫ ꯊꯋꯥꯏꯗꯨꯅ ꯇꯥꯏꯕꯪꯂꯛꯇ ꯇꯧꯔꯤꯕꯗꯨ ꯑꯁꯨꯝ ꯃꯈꯥ ꯇꯥꯅ ꯇꯧꯔꯕꯗꯤ ꯑꯋꯥꯕ ꯀꯌꯥ ꯃꯥꯌꯣꯛꯅꯔꯒꯅꯤ ꯈꯟ ꯋꯥꯈꯜ ꯀꯌꯥ ꯃꯨꯟꯅ ꯇꯧꯖꯔꯝꯃꯤ꯫ ꯀꯣꯟꯅꯊꯪꯗ ꯊꯋꯥꯏꯗꯨꯕꯨ ꯂꯧꯁꯤꯜꯂꯒꯦ ꯈꯟ ꯑꯍꯤꯡ ꯑꯗꯨꯗ ꯆꯥꯅꯤꯡꯁꯤꯡꯒꯤ ꯋꯥꯡꯃ ꯏꯄꯥꯛ ꯑꯗꯨꯒꯤ ꯇꯣꯔꯕꯥꯜ ꯑꯗꯨꯗ ꯊꯋꯥꯏ ꯑꯗꯨꯒꯤ ꯃꯅꯥꯛ ꯇꯝꯅ ꯂꯥꯛꯏ꯫ ꯊꯋꯥꯏ ꯑꯗꯨꯕꯨ ꯌꯦꯡꯅ ꯍꯥꯏꯔꯛꯂꯝꯃꯤ, "ꯀꯔꯤꯒꯤꯅꯣ ꯅꯍꯥꯛꯅ ꯇꯥꯏꯕꯪꯒꯤ ꯊꯋꯥꯏ ꯂꯧꯗꯨꯅ ꯅꯅꯤꯡ ꯑꯗꯨꯛ ꯇꯧꯔꯤꯕꯗꯤ?" ꯃꯐꯝ ꯑꯗꯨꯗ ꯂꯩꯔꯝꯂꯤꯕ ꯊꯥꯖꯒꯤ ꯊꯋꯥꯏꯅ ꯍꯥꯏꯔꯛꯂꯝꯃꯤ, "ꯑꯩꯅ ꯇꯧꯅꯤꯡꯕ ꯏꯅꯤꯡ ꯇꯧꯒꯅꯤ, ꯃꯁꯤꯗ ꯅꯪꯒꯤ ꯅꯊꯧ ꯅꯠꯇꯦ꯫" ꯊꯋꯥꯡ ꯂꯩꯃꯅ, "ꯃꯗꯨ ꯆꯠꯅꯕ ꯌꯥꯕ ꯋꯥꯐꯝ ꯅꯠꯇꯦ꯫ ꯌꯦꯡꯉꯨ, ꯍꯧꯖꯤꯛꯇꯤ ꯌꯨꯝꯊꯣꯡ ꯈꯨꯗꯤꯡꯗ ꯑꯁꯤ ꯑꯅꯥ ꯉꯥꯛꯇ ꯉꯥꯏꯔꯤ꯫ ꯅꯃꯥ ꯑꯩꯍꯥꯛꯇꯤ ꯄꯨꯝꯅꯃꯛ ꯑꯁꯤ ꯌꯦꯡꯗꯨꯅ ꯂꯩꯕ ꯉꯝꯗ꯭ꯔꯦ꯫" ꯊꯥꯖꯒꯤ ꯊꯋꯥꯏꯅ, "ꯃꯁꯤ ꯄꯨꯝꯕ ꯑꯁꯤꯕꯨ ꯑꯩꯒꯤ ꯏꯔꯥꯜꯂꯥ? ꯑꯃꯨꯛꯇ ꯍꯥꯏꯕꯤꯌꯨ꯫ ꯑꯩ ꯑꯁꯤꯕꯨ ꯑꯁꯨꯝꯅ ꯐꯠꯇꯕ ꯍꯥꯏꯕꯗꯨ ꯑꯣꯏꯔꯝꯕ꯭ꯔꯣ? ꯍꯧꯖꯤꯛꯇꯤ ꯂꯝꯕꯦꯜ ꯑꯁꯤꯗꯒꯤ ꯑꯃꯨꯛ ꯁꯃꯥꯏ ꯂꯩꯔꯔꯣꯏ꯫ ꯄꯨꯝꯅꯃꯛ ꯇꯨꯝꯅ ꯃꯥꯡꯍꯟꯒꯅꯤ ꯑꯩꯍꯥꯛꯅ꯫" ꯊꯋꯥꯡ ꯂꯩꯃꯅ, "ꯑꯣꯟꯅꯔꯦ, ꯑꯣꯟꯅꯔꯦ ꯋꯥꯈꯜ ꯑꯗꯨ, ꯇꯤꯂꯥꯡ ꯑꯗꯨ ꯈꯥꯏꯌꯣꯠꯅ ꯑꯃꯨꯛꯇ ꯈꯟꯊꯒꯣꯗꯣ꯫" ꯊꯥꯖꯒꯤ ꯊꯋꯥꯏꯅ, "ꯃꯗꯨꯒꯤ ꯃꯇꯝ ꯍꯦꯟꯈ꯭ꯔꯦ꯫ ꯀꯔꯤꯒꯤ ꯉꯁꯤꯒꯤ ꯅꯣꯡꯖꯥ ꯑꯁꯤꯒꯨꯝ ꯑꯗꯨꯉꯩꯒꯤ ꯃꯇꯝꯗ ꯑꯩꯍꯥꯛꯀꯤ ꯊꯋꯥꯏꯅ ꯊꯣꯡꯈꯣꯡ ꯏꯔꯥꯠꯇ꯭ꯔꯤꯉꯩ ꯃꯇꯝ ꯑꯗꯨꯗ ꯀꯔꯤꯒꯤ ꯅꯍꯥꯛꯅ ꯊꯣꯛꯂꯛꯇꯨꯅ ꯑꯩꯒꯤ ꯏꯇꯦꯡꯕꯨ ꯄꯥꯡꯕꯤꯔꯝꯗꯦ? ꯅꯪꯁꯨ ꯃꯈꯣꯏꯒꯤ ꯌꯥꯋꯥ ꯑꯗꯨꯕꯨ ꯈꯣꯟꯐꯝ ꯑꯗꯨꯕꯨ ꯏꯟꯈꯤꯕ ꯅꯠꯇ꯭ꯔꯥ?" ꯊꯋꯥꯡ ꯂꯩꯃꯅ ꯃꯇꯝ ꯑꯗꯨꯒꯤ ꯋꯥꯔꯤꯁꯤꯡ ꯑꯗꯨ ꯂꯣꯏꯅꯃꯛ ꯂꯤꯗꯨꯅ ꯈꯪꯍꯜꯂꯝꯃꯤ꯫ ꯋꯥꯔꯤ ꯑꯗꯨ ꯇꯥꯔꯨꯕꯗ ꯊꯋꯥꯏ ꯑꯗꯨ ꯃꯄꯨꯛꯅꯤꯡ ꯑꯗꯨ ꯑꯣꯜꯂꯛꯄꯒꯨꯝ ꯇꯧꯏ꯫ ꯉꯥꯏꯍꯥꯛ ꯃꯈꯣꯏ ꯑꯅꯤ ꯋꯥꯔꯤ ꯁꯥꯟꯅꯩ꯫ ꯑꯁꯨꯝꯅ ꯋꯥꯔꯤ ꯁꯥꯕꯅ ꯃꯔꯝ ꯑꯣꯏꯔꯒ ꯍꯧꯖꯤꯛꯇꯤ ꯊꯥꯖꯒꯤ ꯊꯋꯥꯏꯒꯤ ꯃꯄꯨꯛꯅꯤꯡ ꯑꯗꯨ ꯄꯨꯡꯑꯣꯟ ꯑꯣꯜꯂꯤ꯫ ꯀꯣꯟꯅꯊꯪꯗ ꯂꯥꯏꯔꯦꯝꯕꯤ ꯃꯍꯥꯛꯄꯨ ꯌꯦꯡꯗꯨꯅ ꯍꯥꯏꯔꯛꯂꯝꯃꯤ, "ꯇꯥꯏꯕꯪ ꯂꯛꯇ ꯇꯤꯜꯂꯤꯉꯩ ꯏꯅꯤꯡ ꯏꯈꯥ ꯇꯝꯅꯕꯨ ꯂꯩꯖꯕ ꯐꯪꯍꯧꯗꯦꯗꯣ꯫ ꯏꯃꯥ, ꯅꯍꯥꯛꯅ ꯍꯥꯏꯔꯤꯕ ꯋꯥꯐꯝ ꯑꯗꯨꯁꯨ ꯑꯩ ꯌꯥꯔꯒꯦ꯫ ꯑꯗꯨꯕꯨ ꯑꯩꯒꯤ ꯑꯅꯤꯡꯕ ꯑꯄꯥꯝꯕ ꯑꯃꯗꯤ ꯅꯍꯥꯛꯅ ꯊꯨꯡꯍꯟꯕꯤꯕ ꯇꯥꯏ꯫" ꯊꯋꯥꯡ ꯂꯩꯃꯅ, "ꯊꯨꯡꯍꯜꯂꯒꯦ꯫ ꯀꯔꯤꯅꯣ ꯅꯪꯒꯤ ꯑꯅꯤꯡꯕ ꯑꯄꯥꯝꯕꯗꯣ ꯍꯥꯏꯌꯨ꯫" ꯊꯥꯖꯒꯤ ꯊꯋꯥꯏꯅ ꯃꯍꯥꯛꯀꯤ ꯅꯤꯡꯖꯔꯤꯕꯗꯣ ꯇꯞꯅ ꯍꯥꯏꯔꯛꯂꯝꯃꯤ꯫ "ꯑꯩꯕꯨ ꯑꯃꯨꯛ ꯇꯥꯏꯕꯪ ꯂꯛꯇ ꯇꯤꯜꯍꯟꯕꯤꯌꯨ꯫ ꯑꯩꯒꯤ ꯄꯨꯟꯁꯤ ꯁꯤꯡꯖꯦꯜ ꯑꯗꯨꯕꯨ ꯑꯃꯨꯛ ꯃꯈꯥ ꯇꯥꯅ ꯆꯠꯊꯍꯟꯕꯤꯌꯨ꯫ ꯃꯁꯤꯅ ꯑꯩꯒꯤ ꯑꯄꯥꯝꯕꯅꯤ꯫" ꯊꯋꯥꯡ ꯂꯩꯃꯅ, "ꯃꯗꯨꯗꯤ ꯌꯥꯔꯣꯏꯌꯦ꯫ ꯅꯪꯒꯤ ꯍꯛꯆꯥꯡꯒ ꯊꯋꯥꯏꯒ ꯇꯣꯈꯥꯏꯕꯕꯨ ꯂꯩꯈ꯭ꯔꯕꯅꯤ꯫ ꯑꯃꯨꯛ ꯄꯨꯟꯁꯤꯟꯕ ꯌꯥꯔꯔꯣꯏ꯫" ꯊꯋꯥꯡ ꯂꯩꯃꯗꯨ ꯉꯥꯏꯍꯥꯛ ꯑꯃꯨꯛ ꯋꯥꯈꯜ ꯇꯧ, ꯑꯗꯨꯒ ꯍꯥꯏꯔꯛꯂꯝꯃꯤ, "ꯐꯔꯦ, ꯅꯪꯒꯤ ꯑꯄꯥꯝꯕꯗꯨ ꯊꯨꯡꯍꯟꯅꯤꯡꯉꯥꯏ ꯅꯍꯥꯛꯀꯤ ꯃꯄꯣꯛ ꯂꯥꯡꯑꯣꯜ ꯑꯃ ꯄꯣꯛꯇꯨꯅ ꯇꯥꯏꯕꯪ ꯂꯛꯇ ꯇꯤꯟꯗꯨꯅ ꯅꯪꯒꯤ ꯁꯤꯟꯊꯥꯕꯨ ꯄꯥꯡꯖꯧ꯫ ꯂꯝꯂꯦꯟ ꯏꯆꯤꯛꯊꯦꯜ ꯑꯁꯤꯅ ꯈꯨꯟꯐꯝꯂꯦꯟ ꯑꯣꯏ, ꯑꯣꯏꯒꯤ ꯂꯝꯗꯥꯡ ꯑꯣꯏꯅ ꯄꯣꯝꯖꯔꯔꯣꯗꯣ꯫" ꯃꯋꯥꯍꯩ ꯈꯣꯟꯐꯝ ꯑꯗꯨꯕꯨ ꯇꯥꯕꯗ ꯊꯋꯥꯏꯗꯨ ꯑꯗꯨꯛꯀꯤ ꯃꯇꯤꯛ ꯅꯨꯡꯉꯥꯏꯕ ꯐꯥꯎꯏ꯫ ꯏꯃꯥ ꯃꯍꯥꯛꯀꯤ ꯋꯥꯁꯛ ꯄꯔꯩ ꯇꯨꯡꯏꯟꯅ ꯊꯋꯥꯏꯗꯨ ꯀꯦꯀꯨ ꯂꯣꯠ ꯃꯄꯣꯛ ꯂꯥꯡꯑꯣꯜ ꯑꯃ ꯄꯣꯛꯂꯛꯄ ꯃꯇꯝ ꯑꯗꯨ ꯉꯥꯏꯗꯨꯅ ꯂꯩꯈ꯭ꯔꯦ꯫ ꯏꯆꯦꯜ ꯑꯅꯤꯒꯤ ꯏꯇꯤꯟꯐꯝ ꯄꯥꯔꯤ ꯄꯣꯔꯤ ꯑꯅꯤꯒꯤ ꯂꯪꯗꯥꯏ, ꯅꯥꯀꯦꯟꯊꯥ ꯑꯃꯗꯤ ꯌꯦꯅꯤꯡꯊꯥ ꯑꯅꯤ ꯑꯁꯤꯕꯨ ꯂꯪꯗꯥꯏ ꯑꯣꯏꯔꯔꯤ ꯃꯇꯝ ꯑꯁꯤ꯫ ꯃꯇꯝ ꯑꯁꯤꯗ ꯂꯤꯛꯂꯨ ꯑꯗꯨꯕꯨ ꯃꯥꯡꯈꯤꯗꯅꯤꯡꯉꯥꯏ ꯅꯧꯅ ꯌꯦꯅꯤꯡ ꯆꯣꯡꯂꯛꯄ ꯍꯥꯏꯕꯒꯨꯝ ꯑꯗꯨ ꯑꯣꯏꯔꯔꯤ꯫ ꯌꯦꯅꯤꯡ ꯑꯁꯤ ꯑꯇꯩ ꯀꯔꯤꯁꯨ ꯅꯠꯇꯦ, ꯀꯗꯝꯅꯨꯒꯤ ꯄꯤꯕꯨꯛꯅꯨꯡꯗ ꯅꯥꯎꯐꯝꯅꯨꯡꯗ ꯂꯩꯔꯤꯕ ꯃꯃꯣꯝ ꯑꯗꯨꯕꯨꯅꯤ꯫ ꯃꯍꯥꯛꯀꯤ ꯍꯪꯇꯛꯇ ꯑꯃꯨꯛ ꯂꯤꯛꯂꯨ ꯃꯥꯒꯤ ꯋꯥꯔꯤ ꯑꯗꯨ ꯂꯤꯔꯛꯈꯤꯒꯅꯤ꯫ ꯃꯌꯥꯏ ꯆꯕꯨꯛ ꯑꯁꯤꯗ ꯂꯩꯔꯤꯕ ꯏꯆꯦꯜ ꯑꯅꯤꯒꯤ ꯃꯌꯥꯏ ꯂꯣꯛꯉꯟ ꯑꯁꯤꯗꯒꯤ ꯂꯥꯏꯖ ꯏꯁꯤꯡ ꯁꯣꯛꯂꯒ ꯅꯤꯡꯊꯤꯅ ꯏꯔꯨ ꯁꯥꯗꯦꯡꯕꯕꯨ ꯃꯗꯨꯒꯤ ꯋꯥꯔꯤ ꯑꯗꯨ ꯑꯃꯨꯛ ꯈꯨꯟꯀꯠꯄ ꯇꯥꯔꯦ꯫ ꯃꯇꯝ ꯃꯥꯒꯤ ꯈꯣꯡꯂꯩ ꯇꯨꯡꯏꯟꯅ ꯀꯗꯝꯅꯨ ꯊꯥꯕꯨꯝ 10 ꯁꯨꯔꯗꯨꯅ ꯄꯤꯕꯨꯛꯅꯨꯡꯒꯤ ꯅꯋꯥ ꯑꯗꯨ ꯇꯥꯏꯕꯪꯗ ꯐꯥꯎꯔꯔꯤ꯫ ꯃꯃꯣꯝ ꯑꯣꯏꯅ ꯁꯥꯠꯂꯔꯤ꯫ ꯃꯃꯣꯝ ꯃꯍꯥꯛꯄꯨ ꯅꯨꯡꯁꯤꯅ ꯌꯦꯡꯖ ꯃꯁꯥꯒꯤ ꯃꯍꯥꯛꯀꯤ ꯋꯥꯁꯛ ꯉꯥꯛ ꯀꯣꯂꯣꯏ ꯃꯤꯡꯂꯦꯟ ꯋꯥꯏꯊꯣꯟꯅꯔꯝꯕꯗꯨ ꯂꯧꯔꯒ ꯃꯆꯥ ꯃꯃꯣꯝ ꯑꯗꯨꯒꯤ ꯃꯤꯡꯂꯦꯟꯕꯨ ꯂꯩꯁꯅꯥ ꯍꯥꯏꯗꯨꯅ ꯀꯣꯂꯣꯏꯈꯤ꯫ ꯂꯤꯛꯂꯨ ꯍꯥꯏꯔꯤꯕ ꯋꯥꯔꯤ ꯑꯗꯨꯒꯤ ꯁꯤꯖꯟ 2, ꯂꯣꯛꯃꯟ ꯍꯥꯏꯔꯤꯕ ꯋꯥꯔꯤ ꯑꯁꯤꯁꯨ ꯃꯇꯥꯡ ꯑꯁꯤꯗ ꯂꯣꯏꯁꯤꯟꯖꯩ꯫ ꯋꯥꯔꯤ ꯑꯁꯤꯒꯤ ꯆꯦꯞꯇꯔ 3 ꯑꯣꯏꯅ ꯃꯌꯥꯝꯒꯤ ꯃꯐꯝꯗ ꯑꯊꯨꯕ ꯃꯇꯝꯗ ꯄꯨꯊꯣꯛꯆꯔꯛꯂꯒꯅꯤ꯫ ꯂꯤꯛꯂꯨꯒꯤ ꯃꯈꯥ ꯂꯣꯛꯃꯟ ꯑꯁꯤ ꯂꯣꯏꯕ ꯐꯥꯎ ꯃꯌꯥꯝꯅ ꯇꯥꯕꯤꯔꯕꯗꯤ ꯁꯣꯏꯗꯅ ꯋꯥꯔꯤ ꯑꯅꯤ ꯑꯁꯤ ꯋꯥꯈꯜ ꯇꯥꯕꯤꯒꯅꯤ ꯍꯥꯏꯗꯨꯅ ꯅꯤꯡꯁꯤꯡꯖꯩ꯫ ꯋꯥꯔꯤ ꯑꯁꯤꯕꯨ ꯏꯕꯤꯔꯛꯄ ꯌꯨꯅꯤꯁꯟ ꯂꯥꯏꯈꯨꯔꯝ꯫ ꯋꯥꯔꯤ ꯑꯁꯤꯒꯤ ꯃꯈꯥ ꯇꯥꯕ ꯁꯔꯨꯛ ꯑꯁꯤ ꯃꯌꯥꯝ ꯄꯨꯟꯅ ꯑꯃꯨꯛ ꯉꯥꯏꯃꯤꯟꯅꯔꯁꯤ꯫ ꯑꯃꯨꯛꯀ ꯍꯟꯅ ꯕꯤꯀꯥꯁ ꯅꯤꯡꯊꯧꯅ ꯃꯌꯥꯝꯕꯨ ꯈꯨꯔꯨꯝꯖꯔꯤ꯫